ꯍꯣꯠꯅꯖꯔꯤꯕ ꯃꯤꯡ ꯑꯣꯏꯅ ꯄꯟꯖꯔꯕꯗ, ꯌꯨꯝꯂꯦꯝꯕ ꯏꯕꯣꯝꯆꯥ ꯁꯥꯍꯤꯇ꯭ꯌ ꯑꯦꯀꯥꯗꯃꯤ ꯑꯦꯋꯥꯔꯗꯤꯕꯨ ꯉꯁꯤꯒꯤ ꯑꯁꯤꯒꯨꯝꯕ ꯑꯊꯣꯏꯕ ꯃꯤꯊꯨꯡꯒꯤ ꯃꯐꯝꯗ ꯌꯦꯡꯁꯤꯟꯕꯤꯔꯛꯅꯕ ꯂꯧꯖꯔꯤ꯫ ꯃꯊꯪꯗ ꯃꯅꯤꯄꯨꯔ ꯂꯤꯇꯔꯦꯔꯤ ꯁꯣꯁꯥꯏꯇꯤ ꯏꯝꯐꯥꯜꯒꯤ ꯄ꯭ꯔꯁꯤꯗꯦꯟ ꯑꯣꯏꯕꯤꯔꯤꯕ, ꯏꯀꯥꯏ ꯈꯨꯝꯅꯖꯔꯤꯕ ꯃꯤꯡ ꯑꯣꯏꯅ ꯄꯟꯖꯔꯕꯗ ꯅꯣꯡꯃꯥꯏꯊꯦꯝ ꯀꯤꯔꯟ ꯀꯨꯃꯥꯔ ꯁꯤꯡꯍ, ꯉꯁꯤꯒꯤ ꯊꯧꯔꯝ ꯑꯁꯤꯒꯤ ꯊꯧꯔꯝ ꯃꯄꯨ ꯑꯣꯏꯕꯤꯔꯤꯕ꯫ ꯑꯗꯨꯒ ꯉꯁꯤꯒꯤ ꯑꯦꯀꯦꯟꯗ꯭ꯔ ꯇꯦꯟꯁꯨꯕꯅ ꯏꯕ ꯅꯨꯡꯁꯤꯠ ꯁꯤꯠꯇꯅ ꯎꯅꯥꯁꯤ ꯂꯦꯡꯂꯦ ꯍꯥꯏꯔꯤꯕ ꯂꯥꯏꯔꯤꯛ ꯑꯁꯤꯕꯨ, ꯂꯥꯏꯔꯤꯛ ꯑꯁꯤꯒꯤ ꯃꯔꯝꯗ ꯋꯥ ꯉꯥꯡꯕꯤꯒꯗꯕ ꯏꯀꯥꯏ ꯈꯨꯝꯅꯖꯔꯤꯕ ꯑꯣꯖꯥ ꯃꯤꯡ ꯑꯣꯏꯅ ꯄꯟꯖꯔꯕꯗ ꯁꯂꯥꯝꯇꯣꯝꯕ, ꯄ꯭ꯔꯁꯤꯗꯦꯟ, ꯄꯣꯏꯠ ꯔꯥꯏꯇꯔꯁ ꯃꯣꯏꯔꯥꯡꯕꯨꯁꯨ ꯐꯝꯐꯝ ꯂꯥꯡꯗ ꯂꯦꯡꯁꯤꯟꯕꯤꯅꯕ ꯅꯣꯂꯨꯛꯆꯔꯤ꯫ ꯏꯀꯥꯏ ꯈꯨꯝꯅꯖꯔꯤꯕ ꯑꯣꯖꯥ ꯑꯍꯨꯝꯅ ꯐꯝꯐꯝ ꯂꯥꯡꯗ ꯂꯦꯡꯁꯤꯟꯕꯤꯈ꯭ꯔꯕ ꯃꯇꯨꯡ, ꯑꯣꯖꯥ ꯑꯍꯨꯝꯗ ꯃꯅꯤꯄꯨꯔ ꯂꯤꯇꯔꯦꯔꯤ ꯁꯣꯁꯥꯏꯇꯤ ꯏꯝꯐꯥꯜꯅ ꯑꯆꯝꯕ ꯅꯤꯡꯖꯥꯡ ꯈꯨꯗꯣꯜ ꯇꯝꯕꯤꯅꯕ ꯂꯨꯞꯀꯤ ꯃꯦꯝꯕꯔꯁꯤꯡꯗ ꯅꯤꯡꯁꯤꯡꯖꯔꯤ꯫ ꯉꯁꯤꯒꯤ ꯊꯧꯔꯝꯒꯤ ꯃꯩꯔꯥ ꯏꯀꯥꯏ ꯈꯨꯝꯅꯖꯔꯤꯕ ꯑꯊꯣꯏꯕ ꯃꯤꯊꯨꯡꯂꯦꯟꯅ ꯂꯝꯖꯤꯡꯕꯤꯗꯨꯅ ꯆꯨꯡꯈꯠꯄꯤꯅꯕ ꯅꯣꯂꯨꯛꯆꯔꯤ꯫ ꯂꯦꯡꯕꯤꯔꯛꯂꯤꯕ ꯃꯤꯌꯥꯝꯕꯨ ꯇꯔꯥꯝꯅ ꯑꯣꯛꯄꯒꯤ ꯋꯥꯔꯣꯜ ꯊꯝꯕꯤꯔꯛꯅꯕ ꯀꯧꯁꯤꯟꯖꯔꯤ ꯗꯥꯛꯇꯔ ꯁꯥꯏꯈꯣꯝ ꯘꯅꯁ꯭ꯌꯥꯝ ꯁꯤꯡ, ꯖꯣꯏꯟꯠ ꯁꯦꯀ꯭ꯔꯦꯇꯔꯤ, ꯃꯅꯤꯄꯨꯔ ꯂꯤꯇꯔꯦꯔꯤ ꯁꯣꯁꯥꯏꯇꯤ꯫ ꯑꯍꯥꯟꯕꯃꯛꯇꯗ ꯉꯁꯤ ꯂꯦꯡꯕꯤꯔꯛꯂꯤꯕ ꯑꯣꯖꯥ ꯒꯨꯔꯨ, ꯃꯔꯨꯞ ꯃꯄꯥꯡ, ꯏꯆꯦ ꯏꯅꯦ, ꯏꯃꯥ ꯏꯕꯦꯟ ꯄꯨꯝꯅꯃꯛꯄꯨ ꯃꯅꯤꯄꯨꯔ ꯂꯤꯇꯔꯦꯔꯤ ꯁꯣꯁꯥꯏꯇꯤ ꯏꯝꯐꯥꯜꯒꯤ ꯃꯍꯨꯠ ꯁꯤꯟꯖꯔꯒ ꯅꯧꯂꯕꯅ ꯏꯀꯥꯏ ꯈꯨꯝꯅꯖꯕ ꯎꯠꯆꯕꯒ ꯂꯣꯏꯅꯅ ꯇꯔꯥꯝꯅ ꯑꯣꯛꯆꯔꯤ, ꯈꯨꯔꯨꯝꯖꯔꯤ꯫ ꯉꯁꯤ ꯃꯅꯤꯄꯨꯔ ꯂꯤꯇꯔꯦꯔꯤ ꯁꯣꯁꯥꯏꯇꯤ ꯏꯝꯐꯥꯜꯅ ꯁꯤꯟꯖ ꯂꯥꯡꯖꯗꯨꯅ ꯐꯣꯡꯖꯒꯗꯧꯔꯤꯕ ꯂꯥꯏꯔꯤꯛ ꯐꯣꯡꯕ ꯑꯃꯁꯨꯡ ꯅꯨꯡꯁꯤ ꯁꯩꯔꯣꯜ ꯁꯩꯊꯥ, ꯃꯃꯤꯡꯅ ꯅꯨꯡꯁꯤꯠ ꯁꯤꯠꯇꯅ ꯎꯅꯥꯁꯤ ꯂꯦꯡꯂꯦ ꯍꯥꯏꯕ ꯂꯥꯏꯔꯤꯛꯁꯤ ꯐꯣꯡꯕꯒ ꯂꯣꯏꯅꯅ ꯑꯩꯈꯣꯏꯒꯤ ꯁꯩꯔꯦꯡ ꯁꯩꯗꯤꯟꯅꯕꯒꯤ ꯊꯧꯔꯝ ꯄꯥꯡꯊꯣꯛꯆꯒꯗꯧꯔꯤꯕ ꯊꯧꯔꯝ ꯑꯁꯤꯗ ꯁꯔꯨꯛ ꯌꯥꯕꯤꯅꯕ ꯍꯥꯏꯗꯅ ꯃꯔꯨꯑꯣꯏꯅ ꯑꯩꯈꯣꯏꯒꯤ ꯏꯊꯣꯏꯕ ꯂꯦꯡꯕꯤꯔꯛꯄꯒꯤ ꯃꯐꯝꯗ ꯂꯦꯡꯁꯤꯟꯕꯤꯅꯕ ꯍꯥꯏꯖꯔꯨꯕꯗ ꯍꯔꯥꯎ ꯍꯔꯥꯎ ꯌꯥꯕꯤꯔꯛꯇꯨꯅ, ꯃꯇꯝ ꯆꯥꯅ ꯂꯦꯡꯕꯤꯔꯛꯇꯨꯅ ꯁꯔꯨꯛ ꯌꯥꯕꯤꯔꯤꯕ, ꯌꯦꯡꯁꯤꯟꯕꯤꯔꯤꯕ, ꯏꯀꯥꯏ ꯈꯨꯝꯅꯖꯔꯤꯕ ꯄꯨꯝꯅꯃꯛ ꯏꯕꯣꯝꯆꯥ ꯁꯥꯍꯤꯇ꯭ꯌ ꯑꯀꯥꯗꯃꯤ ꯑꯦꯋꯥꯔꯗꯤ ꯑꯣꯖꯥꯕꯨ ꯃꯅꯤꯄꯨꯔ ꯂꯤꯇꯔꯦꯔꯤ ꯁꯣꯁꯥꯏꯇꯤ ꯏꯝꯐꯥꯜꯒꯤ ꯃꯥꯏꯀꯩꯗꯒꯤ ꯏꯀꯥꯏ ꯈꯨꯝꯅꯕꯒ ꯂꯣꯏꯅꯅ ꯇꯔꯥꯝꯅ ꯑꯣꯛꯆꯔꯤ꯫ ꯂꯣꯏꯅꯅ ꯉꯁꯤꯒꯤ ꯊꯧꯔꯝ ꯑꯁꯤꯒꯤ ꯊꯧꯔꯝ ꯃꯄꯨ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯤꯕ ꯅꯣꯡꯃꯥꯏꯊꯦꯝ ꯀꯤꯔꯟ ꯀꯨꯃꯥꯔ ꯁꯤꯡꯍ, ꯄ꯭ꯔꯁꯤꯗꯦꯟ, ꯃꯅꯤꯄꯨꯔ ꯂꯤꯇꯔꯦꯔꯤ ꯁꯣꯁꯥꯏꯇꯤ ꯏꯝꯐꯥꯜꯕꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯈꯨꯔꯨꯝꯖꯕꯒ ꯂꯣꯏꯅꯅ ꯇꯔꯥꯝꯅ ꯑꯣꯛꯆꯔꯤ꯫ ꯂꯣꯏꯅꯅ ꯉꯁꯤ ꯐꯣꯡꯖꯒꯗꯧꯔꯤꯕ ꯅꯨꯡꯁꯤꯠ ꯁꯤꯠꯇꯅ ꯎꯅꯥꯁꯤ ꯂꯦꯡꯂꯦ ꯍꯥꯏꯕ ꯑꯦꯀꯦꯟꯗ꯭ꯔ ꯇꯦꯟꯁꯨꯕꯅ ꯏꯕ ꯂꯥꯏꯔꯤꯛ ꯑꯁꯤꯒꯤ ꯃꯔꯝꯗ ꯌꯥꯝꯅ ꯀꯨꯞꯅ ꯅꯩꯅꯕꯤꯗꯨꯅ ꯃꯌꯥꯝꯗ ꯈꯪꯍꯟꯕꯤꯒꯗꯧꯔꯤꯕ ꯏꯀꯥꯏ ꯈꯨꯝꯅꯖꯔꯤꯕ ꯋꯥꯠ ꯔꯥꯏꯇꯔꯁ ꯃꯌꯥꯝꯅ ꯂꯥꯏꯔꯤꯛꯀꯤ ꯃꯔꯝꯗ ꯇꯝꯕꯤꯒꯅꯤ꯫ ꯑꯣꯖꯥ ꯑꯁꯤꯕꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ, ꯈꯨꯔꯨꯝꯖꯔꯤ꯫ ꯂꯣꯏꯅꯅ ꯉꯁꯤꯒꯤ ꯊꯧꯔꯝ ꯑꯁꯤꯕꯨ ꯃꯄꯨꯡ ꯐꯥꯍꯟꯕꯤꯒꯅꯤ ꯍꯥꯏꯗꯨꯅ ꯃꯇꯝ ꯆꯥꯅ ꯂꯦꯡꯕꯤꯔꯛꯇꯨꯅ ꯉꯁꯤꯒꯤ ꯍꯣꯜ ꯑꯁꯤ ꯄꯤꯛ ꯊꯟꯅ ꯂꯩꯕ ꯄꯥꯕꯨꯡꯒꯤ ꯂꯩꯇꯦꯡ ꯃꯄꯨꯡ ꯐꯥꯍꯟꯕꯤꯕ ꯏꯀꯥꯏ ꯈꯨꯝꯅꯖꯕ ꯂꯣꯏꯅꯅ ꯇꯔꯥꯝꯅ ꯑꯣꯛꯆꯔꯤ, ꯍꯔꯥꯎ ꯅꯨꯡꯉꯥꯏꯕ ꯐꯣꯡꯗꯣꯛꯆꯔꯤ꯫ ꯑꯔꯣꯏꯕꯗ ꯍꯣꯜ ꯑꯁꯤꯗ ꯂꯩꯕꯤꯔꯤꯕ ꯃꯔꯨꯑꯣꯏꯅ ꯁꯤꯟꯖ ꯂꯥꯡꯖꯕꯁꯤꯡꯗ ꯌꯥꯎꯕꯤꯔꯤꯕ, ꯑꯗꯣ ꯄꯥꯕꯨꯡꯒꯤ ꯂꯩꯇꯦꯡ ꯑꯣꯏꯕꯤꯔꯤꯕ ꯈꯨꯗꯤꯡꯃꯛꯄꯨ ꯃꯅꯤꯄꯨꯔ ꯂꯤꯇꯔꯦꯔꯤ ꯁꯣꯁꯥꯏꯇꯤ ꯏꯝꯐꯥꯜꯒꯤ ꯃꯥꯏꯀꯩꯗꯒꯤ ꯑꯩꯍꯥꯛꯅ ꯃꯍꯨꯠ ꯁꯤꯟꯖꯔꯒ ꯏꯀꯥꯏ ꯈꯨꯝꯅꯖꯕ ꯂꯣꯏꯅꯅ ꯇꯔꯥꯝꯅ ꯑꯣꯛꯆꯔꯤ꯫ Thank you. ꯊꯥꯒꯠꯆꯔꯤ, ꯗꯥꯛꯇꯔ ꯁꯥꯏꯈꯣꯝ ꯘꯅꯁ꯭ꯌꯥꯝ꯫ ꯃꯊꯪ ꯉꯁꯤꯒꯤ ꯑꯗꯨꯒꯨꯝꯕ ꯌꯥꯝꯅ ꯃꯔꯨꯑꯣꯏꯕ ꯊꯧꯔꯝ ꯂꯥꯏꯔꯤꯛ ꯐꯣꯡꯕꯗꯨꯅꯤ꯫ ꯑꯦꯀꯦꯟꯗ꯭ꯔ ꯇꯦꯟꯁꯨꯕꯅ ꯏꯕ ꯅꯨꯡꯁꯤꯠ ꯁꯤꯠꯇꯅ ꯎꯅꯥꯁꯤ ꯂꯦꯡꯂꯦ ꯍꯥꯏꯕ ꯂꯥꯏꯔꯤꯛ ꯑꯗꯨ ꯉꯁꯤꯒꯤ ꯆꯤꯐ ꯒꯦꯁꯅ ꯃꯤꯌꯥꯝꯗ ꯐꯣꯡꯗꯣꯛꯄꯤꯒꯅꯤ꯫ ꯑꯩꯈꯣꯏꯒꯤ ꯑꯀꯦꯟꯗ꯭ꯔ 10ꯁꯨꯕ ꯏꯁꯩ ꯏꯕ ꯁꯩꯔꯦꯡꯕꯁꯤꯅ ꯃꯥꯒꯤ ꯑꯍꯨꯝꯁꯨꯕ ꯏꯁꯩꯒꯤ ꯂꯥꯏꯔꯤꯛ ꯅꯨꯡꯁꯤ ꯁꯤꯠꯇꯨꯅ ꯎꯅꯥꯁꯦ ꯂꯦꯡꯂꯦ ꯍꯥꯏꯕ ꯂꯥꯏꯔꯤꯛꯁꯤ ꯌꯥꯝꯅ ꯍꯔꯥꯎꯅ, ꯌꯥꯝ ꯅꯨꯡꯉꯥꯏꯖꯅ ꯑꯩꯅ ꯐꯣꯡꯗꯣꯛꯆꯔꯤ꯫ ꯃꯊꯪ ꯑꯁꯤꯗꯤ ꯉꯁꯤꯒꯤ ꯂꯥꯏꯔꯤꯛ ꯑꯁꯤꯒꯤ ꯑꯏꯕ ꯑꯦꯀꯦꯟꯗ꯭ꯔ 10ꯁꯨꯕꯕꯨ ꯊꯃꯣꯏꯒꯤ ꯋꯥꯍꯩ ꯑꯃꯇꯪ ꯐꯣꯡꯗꯣꯛꯄꯤꯅꯕ ꯀꯧꯁꯤꯟꯖꯔꯤ꯫ ꯑꯍꯥꯟꯕꯃꯛꯇꯗ ꯂꯝꯁꯤꯕꯨ ꯀꯣꯟꯕꯤꯔꯤꯕ ꯏꯄꯥ ꯏꯕꯨꯡꯉꯣ, ꯏꯃꯥ ꯏꯕꯦꯝꯃ ꯑꯅꯤꯒꯤ ꯃꯐꯝꯗ ꯈꯨꯌꯥ ꯈꯥꯗ ꯆꯨꯝꯖꯔꯤ꯫ ꯑꯗꯨꯒ ꯁꯤꯒꯤ ꯐꯪꯁꯟ ꯑꯁꯤꯒꯤ, ꯊꯧꯔꯝ ꯑꯁꯤꯒꯤ ꯗꯥꯏꯁꯇ ꯂꯦꯡꯁꯤꯟꯕꯤꯔꯤꯕ ꯑꯣꯖꯥ ꯑꯍꯨꯝ, ꯑꯗꯨꯒ ꯑꯩꯒꯤ ꯃꯥꯡꯗ ꯂꯦꯡꯁꯤꯟꯕꯤꯔꯤꯕ ꯑꯣꯖꯥꯁꯤꯡ ꯄꯨꯝꯅꯃꯛ ꯑꯩꯕꯨ ꯆꯥꯝꯃꯔꯛ ꯇꯥꯛꯄꯤꯕ ꯉꯝꯕ ꯑꯣꯖꯥ ꯉꯥꯛꯇꯅꯤ꯫ ꯀꯔꯤꯁꯨ ꯈꯪꯖꯕ ꯍꯩꯖꯕ ꯅꯠꯆꯗꯦ꯫ ꯑꯩꯅ ꯄꯥꯝꯖꯔꯨꯕꯒꯤ ꯇꯁꯦꯡꯅ ꯊꯋꯥꯏ ꯍꯛꯆꯥꯡ ꯌꯥꯎꯅ ꯏꯁꯩ ꯍꯥꯏꯕꯁꯤ ꯌꯥꯝꯅ ꯑꯉꯥꯡ ꯑꯣꯏꯔꯤꯉꯩꯗꯒꯤ ꯄꯥꯝꯖꯔꯛꯄ, ꯑꯗꯨꯗ ꯏꯁꯩ ꯑꯣꯏꯅ, ꯂꯥꯏꯔꯤꯛ ꯑꯣꯏꯅ ꯊꯝꯍꯧꯅꯕ ꯍꯥꯏꯗꯨꯅ 2011 ꯑꯃꯁꯨꯡ 12ꯇ ꯑꯩꯒꯤ ꯂꯥꯏꯔꯤꯛ ꯑꯅꯤ ꯐꯣꯡꯖꯈ꯭ꯔꯦ꯫ ꯍꯟꯗꯛꯀꯤ ꯂꯥꯏꯔꯤꯛ ꯑꯁꯤꯅ ꯑꯍꯨꯝꯁꯨꯕ ꯂꯥꯏꯔꯤꯛꯅꯤ꯫ ꯍꯧꯈꯤꯕ ꯆꯍꯤ 2022ꯒꯤ ꯃꯥꯔꯆꯇꯒꯤ DTP ꯇꯧꯕ ꯍꯧꯖꯈꯤꯕꯅꯤ꯫ ꯑꯁꯤꯗ ꯑꯍꯥꯟꯕ DTP ꯇꯧꯕꯗ ꯌꯥꯝꯅ ꯑꯩꯈꯣꯏꯒꯤ ꯊꯋꯥꯏ ꯍꯛꯆꯥꯡ ꯌꯥꯎꯅ ꯀꯩꯅꯣ, DTP ꯇꯧꯕꯤꯈꯤꯕ ꯑꯣꯖꯥ ꯌꯥꯏꯃ ꯍꯥꯎꯕ ꯏꯇꯝ ꯂꯨꯒꯣꯏꯗꯒꯤ ꯑꯣꯖꯥ ꯑꯁꯤꯅ DTP ꯇꯧꯕꯤꯔꯒ ꯑꯩꯒꯤ ꯅꯨꯡꯁꯤꯔꯕ ꯏꯌꯥꯝꯕ ꯌꯥꯏꯕꯤꯔꯟ ꯀꯝꯃꯨꯅꯤꯀꯦꯁꯟꯁꯀꯤ ꯏꯃꯣꯖꯤꯠ, ꯇꯥꯃꯣ ꯃꯤꯡ ꯑꯣꯏꯅ ꯄꯟꯖꯔꯕꯗ ꯇꯥꯃꯣ ꯏꯃꯣꯖꯤꯠꯀꯤ ꯌꯥꯏꯕꯤꯔꯟ ꯀꯝꯃꯨꯅꯤꯀꯦꯁꯟꯗ ꯑꯃꯨꯛ DTPꯁꯦ ꯑꯣꯖꯥ ꯌꯥꯏꯃꯗ ꯄꯨꯡꯂꯣꯏ ꯂꯣꯏꯔꯒ ꯑꯩꯈꯣꯏꯒꯤ ꯌꯥꯏꯕꯤꯔꯟ ꯀꯝꯃꯨꯅꯤꯀꯦꯁꯟꯗ ꯑꯃꯨꯛ ꯄꯨꯔꯛꯄꯅꯦ꯫ ꯌꯥꯝ ꯁꯥꯡꯅ ꯏꯁꯩꯁꯦ, ꯑꯍꯥꯟꯕ ꯑꯣꯖꯥ ꯌꯥꯏꯃꯅ DTP ꯇꯧꯕꯤꯕꯗ ꯑꯩꯈꯣꯏꯒꯤ ꯑꯁꯣꯏ ꯑꯉꯥꯝ ꯈꯔ ꯇꯥꯊꯣꯛ ꯇꯥꯁꯤꯟ ꯇꯧꯔꯒ ꯆꯨꯝꯊꯣꯛꯆꯕ, ꯑꯗꯨꯗꯒꯤ ꯑꯩꯈꯣꯏ ꯇꯥꯃꯣ ꯏꯃꯣꯖꯤꯠꯀꯤ ꯃꯅꯥꯛ ꯌꯧꯔꯛꯄꯗꯒꯤꯗꯤ ꯑꯩꯅ ꯃꯁꯤ ꯌꯥꯝꯅ ꯇꯥꯡꯅ, ꯌꯥꯝꯅ ꯍꯩꯖꯕ ꯅꯠꯇꯕꯅꯤꯅ ꯁꯨꯝ ꯃꯨꯟꯅ ꯌꯦꯡꯖꯕꯗ ꯍꯦꯛ ꯁꯣꯏꯕ ꯃꯥꯟꯕ, ꯑꯩꯅ ꯅꯤꯡꯕ ꯊꯨꯡꯗꯕ꯫ ꯏꯁꯩ ꯍꯥꯏꯕꯁꯤꯗꯤ ꯇꯁꯦꯡꯅ ꯅꯤꯌꯣꯝ ꯀꯥꯡꯂꯣꯟ ꯑꯃꯈꯛ ꯂꯩꯕꯅꯤꯅ, ꯃꯥꯒꯤ ꯃꯥꯇ꯭ꯔ ꯁꯟꯗ ꯑꯩ ꯌꯥꯝ ꯀꯟꯅ ꯈꯪꯖꯔꯨꯕ ꯅꯠꯆꯗꯦ꯫ ꯑꯩꯅ ꯆꯍꯤ 20ꯃꯨꯛꯀꯤ ꯂꯝꯕꯤꯁꯤꯗ ꯆꯠꯆꯔꯛꯄꯁꯤꯗ ꯁꯨꯝ ꯊꯦꯡꯅꯖꯕ ꯑꯦꯛꯁꯄꯤꯔꯤꯌꯦꯟꯁ, ꯑꯗꯨꯒ ꯂꯥꯏꯈ꯭ꯔꯕ ꯑꯣꯖꯥꯁꯤꯡꯅ ꯅꯠꯇ꯭ꯔꯒ ꯍꯧꯖꯤꯛ ꯑꯃꯁꯨꯡ ꯍꯧꯖꯤꯛ ꯍꯧꯖꯤꯛ ꯍꯤꯡꯂꯤꯕ ꯑꯣꯖꯥꯁꯤꯡꯅ ꯇꯥꯛꯄꯤꯕꯒꯤ ꯃꯇꯨꯡ ꯏꯟꯅ ꯁꯨꯃꯥꯏ ꯁꯨꯃꯥꯏꯅ ꯇꯧ, ꯁꯨꯃꯥꯏ ꯁꯨꯃꯥꯏꯅ ꯇꯧꯅ ꯇꯥꯛꯄꯤꯕꯗꯣ ꯑꯩꯅ ꯃꯣꯏꯒꯤ ꯀꯩꯅꯣꯗꯣ ꯏꯟꯖꯔꯒ ꯑꯩꯅ ꯁꯨꯝ ꯆꯦꯛ ꯇꯧꯕꯗ ꯏꯁꯩꯁꯦ ꯑꯩꯅ ꯁꯦꯝꯗꯣꯛꯅꯤꯡꯕ ꯌꯥꯎꯕ, ꯁꯦꯝꯗꯣꯛꯅꯤꯡꯕ ꯌꯥꯎꯕꯁꯤꯗ ꯌꯥꯝ ꯀꯨꯏꯅ ꯁꯦꯝꯗꯣꯛ ꯁꯦꯝꯖꯤꯟ ꯁꯨꯝ ꯇꯧꯔꯛꯄꯁꯤꯗ ꯑꯩꯈꯣꯏꯒꯤ DTP ꯄꯨꯡꯂꯣꯏ ꯂꯣꯏꯔꯕ ꯃꯇꯨꯡꯗ ꯑꯅꯧꯕ ꯏꯁꯩ ꯈꯔ ꯑꯃꯨꯛ ꯍꯥꯞꯆꯜꯂꯦ꯫ ꯀꯩꯅꯣ ꯇꯧꯔꯒ, ꯑꯅꯧꯕ ꯏꯁꯩ 20ꯃꯨꯛ ꯑꯃꯨꯛ ꯍꯥꯞꯆꯜꯂꯒ ꯄꯨꯟꯅ ꯏꯁꯩ ꯁꯩꯔꯦꯡ 145 ꯌꯥꯎꯏ꯫ ꯄꯦꯖꯅ 160 ꯐꯥꯠꯂꯤ꯫ ꯑꯗꯨꯅ ꯑꯩꯅ ꯌꯥꯝ ꯀꯨꯞꯅ ꯈꯪꯖ ꯍꯩꯖꯕ, ꯁꯨꯝ ꯌꯥꯝ ꯀꯟꯅ ꯈꯪꯕ ꯑꯣꯖꯥꯁꯤꯅ ꯁꯨꯡꯅꯠ ꯅꯠꯇꯕꯅꯤꯅ, ꯑꯩꯅ ꯌꯥꯝ ꯀꯤꯖꯗꯅ ꯁꯨꯝ ꯁꯦꯝꯗꯣꯛ ꯁꯦꯝꯗꯣꯛ ꯇꯧꯕꯁꯤꯗ, ꯑꯩꯈꯣꯏꯒꯤ ꯌꯥꯏꯕꯤꯔꯦꯟꯒꯤ ꯑꯣꯖꯥ, ꯑꯩꯈꯣꯏ ꯇꯥꯃꯣ ꯏꯃꯣꯏꯖꯤꯅ ꯐꯥꯒꯤ ꯇꯧꯋꯤ, "ꯅꯪꯒꯤ ꯂꯥꯏꯔꯤꯛꯁꯦ ꯂꯣꯏꯁꯤꯟꯕ ꯍꯩꯇ꯭ꯔꯦꯅ", ꯁꯨꯝ ꯀꯨꯏꯃꯜꯂꯛꯄꯗꯨꯗ꯫ ꯑꯗ ꯑꯩꯅ, "ꯇꯥꯃꯣ, ꯋꯥꯔꯧꯕꯤꯅꯣ, ꯅꯅꯥꯎꯗꯤ ꯍꯩꯕ ꯅꯠꯇꯕꯅꯤꯅ, ꯃꯤ ꯃꯥꯜꯂꯝꯕꯗꯒꯤ ꯁꯨꯝ ꯁꯦꯝꯃ ꯁꯦꯝꯃꯒ ꯌꯣꯡ ꯃꯥꯜꯂꯝꯕꯗꯣ, ꯑꯗꯨ ꯅꯠꯇꯕ, ꯌꯣꯡ ꯃꯥꯜꯂꯝꯕꯗꯒꯤ ꯁꯦꯝꯃ ꯁꯦꯝꯃꯒ ꯃꯤ ꯃꯥꯟꯅꯅꯕ ꯇꯧꯖꯕꯅꯤ ꯇꯥꯃꯣ꯫ ꯑꯗꯨꯅ ꯀꯩꯅꯣ ꯇꯧꯒꯦ, ꯇꯥꯃꯣꯗꯗꯤ ꯗꯤꯁꯇꯔꯕ ꯇꯧꯔꯦ꯫ ꯀꯩꯅꯣ, ꯅꯨꯡꯁꯤꯕꯤꯌꯨ" ꯍꯥꯏꯕꯗꯒꯤ ꯂꯥꯁꯇꯗꯤ ꯇꯥꯃꯣ ꯏꯃꯣꯏꯖꯤꯒ ꯑꯩꯒꯤꯁꯦ ꯄꯨꯔꯥ ꯑꯩꯈꯣꯏ ꯄꯣꯛꯃꯤꯟꯅꯕ ꯏꯌꯥꯝꯕꯗꯧꯅ, ꯐꯦꯃꯤꯂꯤꯗꯧꯅ ꯀꯔꯤꯝꯇ ꯀꯣꯏꯅꯔꯛꯇ꯭ꯔꯦ꯫ ꯑꯗꯣ ꯌꯥꯏꯕꯤꯔꯦꯟꯁꯀꯤ ꯄ꯭ꯔꯦꯁꯇ ꯂꯩꯔꯤꯕ ꯑꯩꯈꯣꯏꯒꯤ ꯏꯆꯤꯟ ꯏꯅꯥꯎꯁꯤꯡ ꯌꯥꯝꯅ ꯀꯣꯑꯣꯄꯔꯦꯁꯟ ꯄꯤ꯫ ꯑꯗꯨ ꯃꯣꯏꯒꯤ ꯑꯩꯅ ꯋꯥꯍꯩꯗ ꯇꯧꯗꯨꯅ ꯈꯪꯕ ꯎꯠꯆꯔꯤ꯫ DTP ꯇꯧꯕꯤꯈꯤꯕ ꯑꯣꯖꯥ ꯌꯥꯏꯃ ꯍꯥꯎꯕ ꯑꯩꯅ ꯏꯀꯥꯏ ꯈꯨꯝꯅꯕ ꯎꯠꯆꯔꯤ꯫ ꯑꯗꯨꯒ ꯂꯥꯏꯔꯤꯛ ꯑꯁꯤꯒꯤ ꯃꯈꯨꯝ ꯌꯦꯛꯄꯤꯈꯤꯕ ꯁꯛꯅꯥꯏꯔꯕ ꯂꯥꯏ ꯌꯦꯛꯄ ꯌꯨꯝꯅꯥꯝ ꯒꯨꯅꯤꯟꯗ꯭ꯔꯣꯕꯨꯁꯨ ꯏꯀꯥꯏ ꯈꯨꯝꯅꯕ ꯑꯩꯅ ꯎꯠꯆꯔꯤ꯫ ꯑꯗꯨꯒ ꯂꯥꯏꯔꯤꯛꯁꯤꯒꯤ ꯃꯔꯝꯗꯗꯤ ꯑꯩꯁꯤ ꯑꯩꯅ ꯏꯖꯕꯅꯤ, ꯑꯩ ꯀꯔꯤꯁꯨ ꯈꯪꯖꯗꯦ꯫ ꯃꯌꯥꯝꯅ, ꯂꯦꯡꯕꯤꯔꯛꯏꯕ ꯃꯌꯥꯝꯅ ꯂꯥꯏꯔꯤꯛꯁꯦ ꯑꯃꯃꯝꯇꯪ ꯀꯩꯅꯣ ꯇꯧꯕꯤꯔꯒ ꯄꯥꯕꯤꯌꯨ꯫ ꯑꯗꯣꯝꯒꯤ ꯄꯨꯟꯁꯤꯒꯤ ꯌꯥꯝꯅ ꯇꯥꯡꯂꯕ ꯄꯨꯡ ꯈꯔ ꯀꯥꯏꯊꯣꯛꯂꯒ ꯑꯩꯒꯤ ꯏꯁꯩꯁꯦ ꯂꯣꯏꯕ ꯐꯥꯎꯇꯪꯗꯤ ꯄꯥꯕꯤꯌꯨ꯫ ꯑꯈꯥꯕꯔꯥ, ꯑꯌꯥꯛꯄꯔꯥ, ꯑꯁꯤꯟꯕꯔꯥ ꯍꯥꯏꯕꯗꯨꯃ ꯃꯍꯥꯎ ꯇꯪꯕꯤꯌꯨ꯫ ꯑꯗꯨꯒ ꯑꯁꯣꯏ ꯑꯉꯥꯝ ꯌꯥꯎꯔꯒꯁꯨ ꯑꯩꯉꯣꯟꯗ ꯇꯥꯛꯄꯤꯔꯛꯎ꯫ ꯃꯊꯪꯒꯤ ꯀꯔꯤꯒꯨꯝꯕ ꯂꯥꯏꯔꯤꯛ ꯑꯃ ꯐꯣꯡꯕ ꯉꯝꯕꯒꯤ ꯊꯧꯅꯥꯒꯨꯝꯕ ꯂꯩꯔꯒꯗꯤ ꯃꯗꯨꯗ ꯑꯩ ꯑꯃꯨꯛ ꯍꯟꯅ ꯆꯨꯝꯊꯣꯛꯆꯒꯦ꯫ ꯑꯗꯨꯒ ꯂꯥꯏꯔꯤꯛꯁꯤꯒꯤ ꯃꯔꯝꯗꯗꯤ ꯌꯥꯝꯅ ꯁꯛꯅꯥꯏꯔꯕ, ꯍꯟꯗꯛꯇꯁꯨ ꯑꯉꯧꯕ ꯀꯩ ꯁꯤꯒꯤ ꯇ꯭ꯔꯥꯟꯁꯂꯦꯁꯟ ꯄ꯭ꯔꯥꯏꯖ ꯑꯦꯀꯥꯗꯃꯤꯛ ꯑꯦꯋꯥꯔꯗ ꯐꯪꯕꯤꯕ ꯑꯣꯖꯥ, ꯑꯩꯕꯨ ꯆꯥꯝꯃꯔꯛ ꯇꯥꯛꯄꯤꯕ ꯉꯝꯕ ꯑꯣꯖꯥ ꯁꯂꯥꯝ ꯇꯣꯝꯕꯅ ꯇꯥꯛꯄꯤꯔꯝꯃꯤ꯫ ꯑꯗꯣ ꯑꯩꯒꯤꯗꯤ ꯑꯏꯕꯒꯤ ꯑꯃ ꯑꯣꯏꯅ ꯑꯩ ꯁꯦꯝ ꯁꯥꯕꯗꯤ ꯇꯧꯖꯔꯛꯇꯦ, ꯏꯉꯥꯎ ꯉꯥꯎꯕ, ꯏꯇꯥꯎ ꯇꯥꯎꯕ꯫ ꯑꯗꯨ ꯀꯩꯒꯨꯝꯕ ꯍꯥꯏꯒꯗꯕꯅ ꯍꯥꯏꯔꯣꯏꯗꯕ, ꯑꯗ ꯍꯥꯏꯔꯣꯏꯗꯕꯅꯤ ꯍꯥꯏꯈꯤꯕ ꯃꯇꯥꯡ ꯊꯣꯛꯑꯁꯨ ꯑꯩꯕꯨ ꯆꯥꯝꯃꯔꯛ ꯇꯥꯛꯄꯤꯕ ꯉꯝꯕ ꯑꯣꯖꯥ ꯄꯨꯝꯅꯃꯛꯅ ꯃꯥꯡꯗ ꯂꯦꯡꯁꯤꯟꯕꯤꯕꯁꯤꯡꯅ ꯑꯩꯕꯨ ꯅꯆꯥ ꯅꯅꯥꯎꯅꯤ, ꯏꯆꯥ ꯏꯅꯥꯎꯅꯤ ꯈꯟꯅ ꯉꯥꯛꯄꯤꯌꯨ ꯍꯥꯏꯅ ꯑꯃꯨꯛ ꯍꯟꯅ ꯍꯥꯏꯖꯔꯒ ꯃꯇꯥꯡꯁꯤ ꯂꯣꯏꯁꯤꯟꯖꯔꯦ꯫ ꯊꯥꯒꯠꯆꯔꯤ ꯑꯦꯀꯦꯟꯗ꯭ꯔ, ꯊꯃꯣꯏꯒꯤ ꯑꯣꯏꯕ ꯌꯥꯝ ꯇꯦꯟꯕ ꯂꯥꯏꯔꯤꯛꯁꯤꯒꯤ ꯃꯔꯝꯗ ꯊꯦꯡꯅꯈꯤꯕ ꯀꯌꯥ ꯇꯥꯛꯄꯤꯔꯝꯕ ꯃꯊꯪ ꯑꯁꯤꯗꯤ ꯑꯏꯕꯅ ꯉꯁꯤꯒꯤ ꯃꯌꯥꯏ ꯇꯥꯡꯕꯟꯗ ꯂꯦꯡꯁꯤꯟꯕꯤꯔꯤꯕꯁꯤꯡꯗ ꯂꯥꯏꯔꯤꯛ ꯈꯨꯗꯣꯜ ꯇꯝꯕꯒꯤ ꯊꯧꯔꯝ ꯑꯗꯨ ꯂꯧꯈꯠꯆꯒꯦ꯫ ꯃꯤꯡ ꯆꯨꯝꯕꯤꯔꯤꯕ꯫ ꯑꯏꯕꯅ ꯃꯌꯥꯏ ꯇꯥꯡꯕꯟꯗ ꯂꯦꯡꯁꯤꯜꯂꯤꯕꯁꯤꯡꯗ ꯂꯥꯏꯔꯤꯛ ꯈꯨꯗꯣꯜ ꯇꯝꯕꯒꯤ ꯊꯧꯔꯝ ꯑꯁꯤ ꯂꯣꯏꯈ꯭ꯔꯕ ꯃꯇꯨꯡ ꯃꯊꯪ ꯑꯁꯤꯗꯤ ꯃꯌꯥꯝꯅ ꯊꯣꯏꯗꯣꯛ ꯍꯦꯟꯗꯣꯛꯅ ꯁꯛꯈꯪꯂꯕ ꯁꯩꯁꯛꯄ ꯍꯨꯏꯗ꯭ꯔꯣꯝ ꯅꯥꯎꯕꯣꯏ ꯑꯣꯖꯥ ꯑꯁꯤꯅ ꯌꯥꯝꯅ ꯇꯦꯟꯕ ꯋꯥꯍꯩ ꯑꯃꯅꯤꯗꯪꯒ ꯑꯗꯨꯒ ꯏꯁꯩ ꯃꯇꯦꯛ ꯑꯃꯇꯪꯒ ꯊꯝꯕꯤꯔꯝꯅꯕ ꯅꯤꯡꯁꯤꯡꯖꯔꯤ꯫ ꯇꯥꯏꯇꯜ ꯁꯣꯡꯁꯤ ꯃꯇꯦꯛ ꯑꯃꯇꯪꯒ ꯊꯝꯕꯤꯔꯝꯅꯕ꯫ ꯑꯍꯥꯟꯕꯃꯛꯇꯗ ꯉꯁꯤꯒꯤ ꯗꯥꯏꯁꯇ ꯂꯦꯡꯁꯤꯟꯕꯤꯔꯤꯕ ꯑꯣꯖꯥ ꯑꯍꯨꯝꯕꯨ ꯅꯣꯜꯂꯨꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯃꯥꯡꯗ ꯂꯦꯡꯁꯤꯟꯕꯤꯔꯤꯕ ꯑꯩꯈꯣꯏꯕꯨ ꯃꯈꯜ ꯃꯈꯥ ꯀꯌꯥ ꯊꯣꯛꯅ ꯇꯥꯛꯄꯤ ꯇꯝꯕꯤꯕ ꯉꯝꯕꯤꯔꯕ ꯑꯍꯜ ꯂꯃꯟ, ꯂꯥꯏ ꯒꯨꯔꯨ, ꯏꯆꯦ ꯏꯆꯜ ꯏꯆꯤꯜ ꯏꯅꯥꯎ ꯀꯥꯏ ꯄꯨꯝꯅꯃꯛꯄꯨꯁꯨ ꯅꯣꯜꯂꯨꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯇꯁꯦꯡꯅ ꯅꯨꯡꯁꯤꯠ ꯁꯤꯠꯇꯅ ꯎꯅꯥ ꯂꯦꯡꯂꯦ ꯍꯥꯏꯅ ꯑꯩꯅ ꯁꯛꯆꯈꯤꯕ, ꯏꯅꯥꯎ ꯑꯦꯀꯦꯟꯗ꯭ꯔꯅ ꯂꯥꯏꯔꯤꯛꯁ ꯇꯧꯕꯤꯔꯒ ꯑꯩ ꯏꯁꯥꯅ ꯁꯛꯆꯈꯤꯕ ꯏꯁꯩꯁꯤ, ꯁꯤꯅ ꯇꯥꯏꯇꯜ ꯑꯣꯏꯔꯒ ꯑꯩ ꯏꯅꯥꯎꯒꯤ ꯏꯁꯩꯒꯤ ꯂꯥꯏꯔꯤꯛ ꯑꯃ ꯁꯨꯃꯥꯏꯅ ꯐꯣꯡꯕꯤꯕ ꯍꯥꯏꯕꯁꯤ ꯏꯅꯥꯎ ꯑꯦꯀꯦꯟꯗ꯭ꯔ ꯌꯥꯝꯅ ꯊꯥꯒꯠꯅꯤꯡꯉꯥꯏꯅꯤ꯫ ꯑꯗꯨ ꯉꯁꯥꯏꯗꯒꯤꯁꯨ ꯑꯩꯅ ꯃꯥꯡꯗ ꯐꯝꯃꯒ ꯂꯩꯖꯕ ꯃꯇꯝꯗ ꯑꯣꯖꯥ ꯒꯨꯔꯨꯁꯤꯡꯅ ꯅꯨꯡꯁꯤꯠ ꯁꯤꯠꯇꯅ ꯎꯅꯥ ꯂꯦꯡꯂꯦ ꯍꯦꯛ ꯄꯟꯕ ꯀꯥꯟꯗ ꯊꯃꯣꯏꯗ ꯀꯩꯅꯣꯝ ꯆꯤꯡ ꯆꯤꯡ ꯂꯥꯎ ꯀꯩꯅꯣꯝꯃꯗꯤ ꯑꯗꯨꯝ ꯐꯥꯎꯖꯕ, ꯑꯩ ꯏꯁꯥꯅ ꯁꯛꯆꯈꯤꯕ ꯑꯣꯏꯕꯅꯤꯅ꯫ ꯑꯗꯣ ꯃꯁꯤꯒꯤ ꯏꯁꯩ, ꯃꯁꯤꯒꯤ ꯇꯥꯏꯇꯜ, ꯂꯥꯏꯔꯤꯛꯁꯤꯒꯤ ꯇꯥꯏꯇꯜꯁꯨ ꯑꯩꯈꯣꯏꯅ ꯑꯣꯏꯕꯤꯔꯤꯕ ꯅꯨꯡꯁꯤꯠ ꯁꯤꯠꯇꯅ ꯎꯅꯥ ꯂꯦꯡꯂꯦ ꯍꯥꯏꯔꯤꯕ ꯄꯣꯠꯁꯤ, ꯃꯁꯤꯃ ꯏꯁꯩ ꯁꯨꯔ ꯄꯥꯜꯂꯒ ꯃꯌꯦꯛꯁꯤꯃ ꯂꯣꯏꯁꯤꯟꯅꯅꯕ ꯍꯣꯠꯅꯕꯗ ꯑꯩ ꯑꯃꯗꯤ ꯑꯩꯒꯤ ꯏꯅꯥꯎ ꯑꯦꯀꯦꯟꯗ꯭ꯔ ꯇꯦꯟꯁꯨꯕ ꯏꯆꯤꯜ ꯏꯅꯥꯎꯒꯤ ꯁ꯭ꯇ꯭ꯔꯒꯜ ꯍꯣꯠꯅꯔꯛꯈꯤꯕ ꯃꯌꯥꯝꯗꯨꯗꯤ, ꯊꯥ 5-6 ꯍꯥꯏꯖꯕ ꯇꯥꯔꯦ, ꯊꯥ 5-6 ꯆꯪꯅ ꯑꯁꯨꯛꯀꯤ ꯃꯇꯤꯛ ꯊꯋꯥꯏ ꯌꯥꯎꯅ ꯑꯩꯒꯤ ꯏꯅꯥꯎ ꯑꯦꯀꯦꯟꯗ꯭ꯔꯅꯁꯨ ꯏꯕꯥꯅꯤꯁꯦ ꯍꯥꯔꯃꯣꯅꯤꯌꯝ ꯄꯥꯏꯃꯤꯟꯅꯔꯒ, ꯑꯩꯅ ꯍꯥꯔꯃꯣꯅꯤꯌꯝ ꯄꯥꯏꯔꯒ ꯑꯩꯅ ꯏꯁꯩꯒꯤ ꯁꯨꯔꯒꯤ ꯃꯇꯥꯡ ꯑꯁꯤꯗ ꯇꯧꯕ ꯀꯥꯟꯁꯤꯗ ꯃꯥꯒꯤꯁꯨ ꯑꯩꯅ ꯁꯨꯔ ꯑꯣꯏꯅ ꯍꯥꯞꯄꯛꯄ ꯀꯥꯟꯗ ꯃꯌꯦꯛꯀꯤ ꯑꯣꯏꯕ ꯐꯖꯍꯟꯅꯤꯡꯕ ꯖꯒꯥ ꯁꯨꯝ ꯁꯦꯝꯗꯣꯛ ꯁꯦꯝꯖꯤꯟ, ꯏꯆꯤꯜ ꯏꯅꯥꯎꯁꯦ ꯁꯨꯃꯥꯏꯅ ꯌꯥꯝꯅ ꯇꯣꯠꯅ ꯇꯤꯟꯅꯅ ꯌꯥꯝꯅ ꯀꯩꯅꯣ ꯇꯧꯔꯒ ꯌꯥꯝ ꯋꯥꯅ ꯄꯥꯟꯖꯈꯤꯕ ꯍꯥꯏꯕ ꯇꯥꯔꯦ꯫ ꯏꯁꯩ ꯁꯨꯔ, ꯑꯗꯒꯤ ꯏꯅꯥꯎꯁꯨ ꯃꯌꯦꯛꯁꯤꯁꯨ ꯌꯥꯝꯅ ꯊꯋꯥꯏ ꯌꯥꯎꯅ ꯂꯤꯔꯤꯛꯁ ꯇꯧꯈꯤꯕ ꯍꯥꯏꯕ ꯇꯥꯔꯦ꯫ ꯌꯥꯝ ꯀꯟꯅ ꯑꯩꯈꯣꯏꯅ ꯁꯨꯔ ꯄꯥꯟꯕꯒꯤ ꯃꯔꯝꯗ ꯌꯥꯝꯅ ꯈꯪ ꯍꯩꯖꯕ ꯀꯩꯅꯣꯗꯤ ꯅꯠꯆꯗꯦ꯫ ꯁꯨꯝ ꯃꯤꯌꯥꯝꯅ ꯈꯔ ꯅꯨꯡꯁꯤꯕꯤꯕꯒꯤ ꯈꯔ ꯑꯗꯨꯝ ꯇꯥꯕꯤꯕ ꯍꯥꯏꯕꯗꯨꯅꯤ꯫ ꯊꯣꯏꯗꯣꯛꯅ ꯑꯩꯈꯣꯏꯅ ꯁꯨꯔ ꯄꯥꯟꯕ ꯈꯣꯠꯄꯗꯤ ꯌꯥꯝꯅ ꯍꯩꯖꯕ ꯅꯠꯆꯗꯦ꯫ ꯏꯆꯤꯜ ꯏꯅꯥꯎꯒꯤ ꯏꯁꯩꯁꯤꯅ ꯂꯛ ꯗꯥꯎ ꯄꯨꯟꯃꯤꯟꯅꯔꯨꯕ ꯍꯥꯏꯖꯕ ꯇꯥꯔꯦ꯫ ꯑꯗꯨꯒ ꯏꯁꯩꯁꯤꯗꯤ ꯃꯌꯥꯝꯅ ꯄꯥꯝꯕꯤꯗꯨꯅ ꯍꯧꯖꯤꯛ ꯑꯗꯨꯝ ꯃꯅꯤꯄꯨꯔꯒꯤ ꯃꯤꯌꯥꯝ ꯈꯔꯅꯗꯤ ꯄꯥꯝꯕꯤꯔꯒ ꯑꯗꯨꯝ ꯇꯥꯕꯤꯔꯦ꯫ ꯍꯧꯖꯤꯛ ꯍꯧꯖꯤꯛꯃꯛꯁꯨ 2013ꯒꯤ 26 ꯑꯥꯒꯁꯇ ꯑꯣꯜ ꯏꯟꯗꯤꯌꯥ ꯔꯦꯗꯤꯑꯣꯒꯤ ꯊꯣꯡꯗ ꯕ꯭ꯔꯣꯗꯀꯥꯁꯇꯤꯡ ꯇꯧꯖꯔꯒ ꯏꯁꯩꯁꯦ ꯇꯥꯍꯟꯖꯈꯤꯕꯅꯤ꯫ ꯑꯗꯨ ꯉꯁꯤ 2023, ꯉꯁꯤꯃꯛꯁꯨ ꯑꯩꯅ ꯁ꯭ꯇꯦꯖ ꯄꯔꯐꯣꯔꯃꯦꯟꯁꯇ ꯏꯁꯩ ꯁꯛꯆꯕ ꯃꯇꯝꯗ ꯍꯥꯏꯔꯤꯕ ꯅꯨꯡꯁꯤ ꯁꯤꯠꯇꯅ ꯎꯅꯥ ꯂꯦꯡꯉꯦ ꯍꯥꯏꯔꯤꯕ ꯏꯁꯩ ꯑꯁꯤ ꯑꯗꯨꯝ ꯈꯟꯕꯤꯔꯛꯏ꯫ ꯍꯥꯟꯅꯗꯤ ꯏꯁꯩꯁꯦ ꯁꯥꯏꯖꯤꯟ ꯆꯣꯠꯂꯦ, ꯅꯪꯒꯤ ꯁꯥꯏꯖꯤꯟ ꯆꯣꯠꯄ ꯏꯁꯩꯗꯣ ꯑꯝꯇ ꯁꯛꯂꯛꯎ ꯀꯥꯏꯅ ꯍꯥꯏ꯫ ꯑꯗꯣ ꯍꯧꯖꯤꯛꯅ ꯑꯃꯨꯛ ꯕꯨꯠꯀꯤ ꯏꯁꯩꯗꯣ ꯁꯛꯎ ꯀꯥꯏꯅ ꯑꯗꯨꯃꯥꯏꯅ ꯍꯥꯏꯕꯤꯕ ꯃꯌꯥꯝ ꯑꯃꯁꯨ ꯌꯥꯎꯏ꯫ ꯑꯗꯨꯅ ꯃꯁꯤꯒꯤ ꯀꯩꯅꯣꯁꯤ ꯌꯥꯝꯅ ꯂꯥꯏꯕꯛ ꯐꯕꯅꯤ꯫ ꯑꯩꯒꯤ ꯇꯔꯞꯇꯒꯤꯁꯨ ꯑꯩꯅ ꯁꯛꯆꯈꯤꯕ ꯏꯁꯩꯁꯤꯡꯒꯤ ꯂꯤꯔꯤꯛꯁ ꯃꯌꯥꯝ ꯑꯃꯒꯤꯁꯨ ꯁꯛꯏ꯫ ꯑꯗꯨꯒꯤꯁꯨ ꯃꯊꯛꯇ ꯑꯩꯅ ꯁꯛꯆꯈꯤꯕ ꯏꯁꯩ ꯅꯨꯡꯁꯤ ꯁꯤꯠꯇꯅ ꯎꯅꯥ ꯂꯦꯡꯉꯦ ꯍꯥꯏꯔꯤꯕ ꯑꯣꯟꯂꯤ MP3 ꯈꯛꯇ ꯑꯣꯜ ꯏꯟꯗꯤꯌꯥ ꯔꯦꯗꯤꯑꯣꯒꯤꯗ ꯁꯛꯆꯈꯤꯕ ꯏꯁꯩꯁꯤꯅ ꯇꯥꯏꯇꯜ ꯑꯣꯏꯔꯒ ꯑꯩ ꯏꯅꯥꯎ ꯑꯦꯀꯦꯟꯗ꯭ꯔꯅ ꯁꯤꯒꯤ ꯂꯥꯏꯔꯤꯛ ꯑꯍꯨꯝꯁꯨꯕ ꯑꯣꯏꯅ ꯐꯣꯡꯕꯤꯔꯤꯕꯁꯤ ꯑꯩꯅ ꯑꯗꯨꯅ ꯊꯥꯒꯠꯆꯔꯤ꯫ ꯑꯗꯨ ꯃꯇꯨꯡ ꯇꯥꯔꯛꯄꯗꯁꯨ ꯏꯅꯥꯎꯒꯤ ꯁꯤꯗꯒꯤ ꯍꯦꯟꯅ ꯐꯖꯕ ꯃꯌꯦꯛ ꯀꯌꯥ ꯑꯃ ꯏꯕꯤꯔꯛꯑꯒ ꯃꯤꯌꯥꯝ, ꯃꯅꯤꯄꯨꯔ ꯄ꯭ꯔꯖꯥ ꯃꯤꯌꯥꯝꯗ ꯅꯠꯇꯅ ꯊꯪꯅꯅ ꯂꯩꯔꯤꯕ ꯅꯣꯔꯠ ꯏꯁꯀꯤ ꯁ꯭ꯇꯦꯠ ꯈꯨꯗꯤꯡꯃꯛꯇꯁꯨ ꯏꯅꯥꯎꯒꯤ ꯁꯤꯒꯨꯝꯕ ꯐꯖꯕ ꯂꯥꯏꯔꯤꯛ, ꯏꯁꯩ ꯃꯌꯦꯛ, ꯂꯤꯔꯤꯛꯁ ꯃꯌꯥꯝ ꯄꯨꯝꯅꯃꯛꯁꯤ ꯃꯤꯌꯥꯝꯅ ꯄꯥꯕꯤꯕ ꯑꯣꯏꯔꯁꯅꯨ ꯍꯥꯏꯅ ꯂꯦꯡꯕꯤꯔꯛꯂꯤꯕ, ꯗꯥꯏꯔꯦꯛꯇꯔ ꯂꯦꯡꯕꯤꯔꯤꯕ ꯈ꯭ꯋꯥꯏ ꯄꯨꯝꯅꯃꯛꯄꯨ ꯅꯣꯂꯨꯛꯆꯕꯒ ꯂꯣꯏꯅꯅ ꯑꯃꯨꯛꯀ ꯍꯟꯅ ꯈꯨꯔꯨꯝꯖꯔꯤ꯫ ꯏꯁꯩꯁꯦ ꯑꯩ ꯃꯇꯦꯛ ꯑꯃꯗꯤ, ꯏꯁꯩ ꯃꯇꯦꯛ ꯑꯃ ꯑꯩ ꯊꯧꯒꯜ ꯇꯧꯖꯔꯒꯦ꯫ ꯄꯨꯝꯅꯃꯛꯅ ꯃ꯭ꯌꯨꯖꯤꯛꯀꯤ ꯑꯗꯨꯗꯥꯒꯤ ꯌꯥꯎꯗꯅ ꯁꯛꯄ ꯀꯩꯅꯣ ꯇꯧꯕꯁꯤꯗ ꯁꯣꯏꯈꯤꯕ ꯂꯥꯟꯈꯤꯕ ꯌꯥꯎꯕꯁꯨ ꯄꯨꯝꯅꯃꯛꯅ ꯉꯥꯛꯄꯤꯒꯅꯤ꯫ ꯅꯨꯡꯁꯤꯠ ꯁꯤꯠꯇꯅ ꯎꯅꯥꯁꯦ ꯂꯦꯡꯂꯦ, ꯅꯣꯡꯁꯨ ꯆꯨꯗꯅ ꯁꯥꯏꯖꯤꯟꯗꯤ ꯆꯣꯠꯂꯦ, ꯃꯩꯈꯨ ꯈꯨꯗꯕ ꯋꯥꯃꯩꯅ ꯑꯣꯝꯂꯦ, ꯃꯈꯣꯟ ꯊꯣꯛꯇꯅ ꯊꯃꯣꯏꯁꯦ ꯀꯥꯏꯔꯦ꯫ ꯆꯠꯂꯒꯦꯔꯥ ꯑꯩꯕꯨ ꯊꯥꯗꯣꯛꯇꯨꯅ, ꯆꯠꯂꯒꯦꯔꯥ ꯑꯩꯕꯨ ꯊꯥꯗꯣꯛꯇꯨꯅ꯫ ꯃ꯭ꯌꯨꯖꯤꯛꯀ ꯌꯥꯎꯔꯝꯃꯗꯤ ꯍꯦꯟꯅ ꯅꯨꯡꯉꯥꯏꯒꯗꯕꯅꯤ꯫ ꯊꯥꯒꯠꯆꯔꯤ ꯑꯣꯖꯥ ꯍꯨꯏꯗ꯭ꯔꯣꯝ ꯅꯥꯎꯕꯣꯏ꯫ ꯌꯥꯝꯅ ꯃꯃꯜ ꯂꯩꯔꯕ ꯋꯥꯐꯝ ꯈꯔ ꯊꯝꯕꯤꯔꯝꯕ ꯑꯃꯗꯤ ꯉꯁꯤ ꯑꯦꯀꯦꯟꯗ꯭ꯔ ꯇꯦꯟꯁꯨꯕꯒꯤ ꯂꯥꯏꯔꯤꯛ ꯑꯁꯤꯒꯤ ꯇꯥꯏꯇꯜ ꯁꯣꯡ ꯑꯣꯏꯕ ꯏꯁꯩ ꯑꯁꯤ ꯃꯇꯦꯛ ꯑꯃ ꯃꯤꯌꯥꯝꯒꯤ ꯈꯨꯗꯣꯜ ꯇꯧꯕꯤꯔꯝꯕ ꯊꯧꯔꯝꯒꯤ ꯃꯈꯥ ꯆꯠꯊꯖꯔꯛꯄ ꯑꯣꯏꯅ ꯃꯊꯪ ꯑꯁꯤꯗꯤ ꯉꯁꯤꯒꯤ ꯑꯦꯀꯦꯟꯗ꯭ꯔ ꯇꯦꯟꯁꯨꯕꯒꯤ ꯅꯨꯡꯁꯤꯠ ꯁꯤꯠꯇꯅ ꯎꯅꯥꯁꯤ ꯂꯦꯡꯉꯦ ꯍꯥꯏꯔꯤꯕ ꯂꯥꯏꯔꯤꯛ ꯑꯁꯤꯒꯤ ꯃꯔꯝꯗ ꯋꯥꯐꯝ ꯈꯔ ꯊꯝꯕꯤꯅꯕ ꯅꯣꯂꯨꯛꯆꯔꯤ꯫ ꯏꯀꯥꯏ ꯈꯨꯝꯅꯖꯔꯤꯕ ꯁꯂꯥꯝ ꯇꯣꯝꯕ, ꯄ꯭ꯔꯁꯤꯗꯦꯟꯠ, ꯀꯣꯔꯠ ꯔꯥꯏꯇꯔꯁ ꯈꯣꯏꯔꯥ꯫ ꯉꯁꯤ ꯐꯦꯕ꯭ꯔꯨꯋꯥꯔꯤꯒꯤ ꯇꯥꯡ 15, ꯃ꯭ꯌꯨꯖꯤꯛ ꯏꯁꯩ ꯅꯨꯃꯤꯠꯀꯤ ꯁꯤꯒꯨꯝꯕ ꯅꯨꯡꯁꯥꯁꯨ ꯁꯥꯗꯕ, ꯅꯣꯡꯁꯨ ꯆꯨꯗꯕ, ꯁꯤꯒꯨꯝꯕ ꯌꯥꯝꯅ ꯃꯥꯏꯜ ꯑꯣꯏꯕ ꯋꯦꯗꯔ ꯑꯃꯗ ꯂꯤꯇꯔꯦꯔꯤ ꯁꯣꯁꯥꯏꯇꯤ ꯃꯅꯤꯄꯨꯔꯒꯤ ꯁꯤꯒꯨꯝꯕ ꯅꯨꯡꯁꯤ ꯁꯩꯔꯣꯜ ꯁꯩꯊꯥ, ꯅꯨꯡꯁꯤꯕꯗ ꯕꯦꯁ ꯇꯧꯕ ꯁꯩꯔꯦꯡ ꯁꯩꯊꯦꯡꯅꯕ, ꯑꯗꯨꯒ ꯏꯔꯣꯏꯅꯅ ꯍꯧꯖꯤꯛꯇ ꯃꯌꯥꯝꯅ ꯎꯕꯤꯈꯤꯕ ꯏꯆꯥ ꯍꯥꯏꯕ ꯇꯥꯏ, ꯏꯅꯥꯎ ꯍꯥꯏꯕ ꯇꯥꯏ, ꯑꯦꯀꯦꯟꯗ꯭ꯔ ꯇꯦꯟꯁꯨꯕꯒꯤ ꯑꯍꯨꯝꯁꯨꯕ ꯂꯥꯏꯔꯤꯛ, ꯃꯥꯒꯤ ꯏꯁꯩ ꯃꯌꯦꯛ, ꯅꯨꯡꯁꯤꯠ ꯁꯤꯠꯇꯅ ꯎꯅꯥꯁꯤ ꯂꯦꯡꯂꯦ ꯍꯥꯏꯕ ꯐꯣꯡꯕꯒꯤ ꯁꯤꯒꯨꯝꯕ ꯊꯧꯔꯝ ꯑꯁꯤꯗ ꯑꯊꯣꯏꯕ ꯃꯤꯊꯨꯡ ꯑꯣꯏꯅ ꯂꯦꯡꯁꯤꯟꯕꯤꯔꯤꯕ, ꯑꯩꯈꯣꯏꯅ ꯑꯗꯣꯝꯅ ꯕꯦꯕꯥꯔ ꯇꯧꯖꯔꯤꯕ ꯑꯩꯈꯣꯏꯒꯤ ꯀꯕꯤ ꯃꯔꯛꯇꯒꯤ ꯑꯩꯈꯣꯏꯅ ꯌꯥꯝꯅ ꯌꯥꯖꯔꯤꯕ ꯑꯗꯨꯒꯨꯝꯕ ꯌꯨꯔꯦꯝꯕ ꯑꯣꯖꯥ ꯄꯟꯖꯔꯒꯦ, ꯑꯣꯖꯥ ꯏꯕꯣꯝꯆꯥ꯫ ꯑꯗꯨꯒ ꯂꯣꯏꯅꯅ ꯄ꯭ꯔꯤꯁꯥꯏꯗ ꯑꯣꯚꯔ ꯇꯧꯕꯤꯔꯤꯕ ꯀꯟꯚꯦꯅꯔ ꯑꯣꯏꯕꯤꯔꯝꯕ, ꯑꯗꯨꯒ ꯂꯤꯇꯔꯦꯔꯤ ꯁꯣꯁꯥꯏꯇꯤꯒꯤꯁꯨ ꯄ꯭ꯔꯁꯤꯗꯦꯟ ꯑꯣꯏꯔꯤꯕ, ꯑꯩꯅ ꯍꯦꯛ ꯄꯣꯛꯃꯤꯟꯅꯕ ꯏꯅꯥꯎꯒꯨꯝ ꯇꯤꯟꯅꯖꯕ ꯏꯅꯥꯎ ꯀꯤꯔꯟ ꯀꯨꯃꯥꯔ, ꯃꯥꯡꯗ ꯂꯦꯡꯁꯤꯟꯕꯤꯔꯤꯕ ꯂꯤꯇꯔꯦꯔꯤ ꯁꯣꯁꯥꯏꯇꯤꯒꯤ ꯃꯦꯝꯕꯔꯁꯤꯡ, ꯏꯆꯥ ꯇꯦꯟꯁꯨꯕꯒꯤ ꯏꯃꯨꯡ ꯃꯅꯨꯡꯒꯤ ꯃꯤꯑꯣꯏꯁꯤꯡ, ꯑꯗꯨꯒ ꯕꯥꯇꯣꯟ ꯐꯝꯕꯤꯗꯨꯅ ꯂꯦꯡꯕꯤꯔꯛꯏꯕ ꯏꯕꯨꯡꯉꯣ ꯏꯕꯦꯝꯃꯁꯤꯡ ꯄꯨꯝꯅꯃꯛ ꯈꯨꯔꯨꯝꯖꯔꯤ꯫ ꯉꯁꯤꯒꯤ ꯒꯦꯗꯔꯤꯡ ꯑꯁꯤꯒꯤ ꯃꯃꯥꯡꯗ ꯀꯩꯁꯨ ꯈꯪꯗꯕ ꯑꯩꯅ, ꯕꯥꯊꯔꯨꯝꯗ ꯐꯥꯎ ꯏꯁꯩ ꯁꯛꯆꯗ꯭ꯔꯤꯕ ꯑꯩꯅ ꯁꯤꯒꯨꯝꯕ ꯏꯁꯩꯒꯤ ꯃꯔꯝꯗ ꯉꯥꯡꯕꯁꯤ ꯃꯌꯥꯝꯁꯨ ꯉꯛꯄꯤꯔꯝꯒꯅꯤ꯫ ꯑꯩ ꯏꯁꯥꯃꯛꯁꯨ ꯉꯛꯏ꯫ ꯑꯗꯨꯒ ꯑꯩꯁꯤ ꯆꯣꯞꯄꯨ ꯍꯥꯏꯕ ꯅꯨꯃꯤꯠꯇꯨ ꯁꯨꯔ ꯃꯥꯜꯂꯦ ꯉꯁꯥꯏꯗꯩ ꯈꯟꯖꯔꯤ꯫ ꯃꯔꯝꯗꯤ ꯑꯦꯀꯦꯟꯗ꯭ꯔ ꯇꯦꯁꯨꯕꯅ ꯀꯨꯏꯔꯦ ꯑꯩꯕꯨ ꯑꯩꯒꯤ ꯂꯥꯏꯔꯤꯛ ꯁꯩꯅꯤꯕ ꯐꯣꯡꯒꯅꯤ, ꯑꯣꯖꯥꯅ ꯉꯥꯡꯕꯤꯗꯕ ꯌꯥꯗꯦ ꯍꯥꯏ꯫ ꯑꯩꯅ ꯈꯜꯂꯤ, ꯑꯩꯅ ꯀꯔꯤꯕꯨ ꯍꯥꯏꯒꯗꯧꯔꯤ ꯏꯁꯩꯒꯤ ꯂꯝꯗꯕꯨ ꯑꯣꯏꯅ ꯈꯟꯖꯩ꯫ ꯑꯗꯨꯒꯤ ꯃꯊꯛꯇ ꯉꯁꯤꯒꯤ ꯗꯥꯏꯁꯇ ꯂꯦꯡꯁꯤꯜꯂꯤꯕ ꯑꯣꯄꯣꯔꯆꯨꯅꯤꯇꯤ ꯑꯅꯤꯁꯤꯗꯤ ꯑꯣꯟꯊꯣꯛꯅ ꯑꯩꯅ ꯕꯦꯕꯥꯔ ꯇꯧꯖꯔꯤꯕ ꯏꯁꯩ ꯃꯌꯦꯛꯇ, ꯃꯥꯒꯤ ꯃꯌꯦꯛꯇ ꯉꯥꯎꯔꯤꯕ ꯏꯅꯥꯎ ꯀꯤꯔꯟ ꯀꯨꯃꯥꯔ, ꯁꯩꯔꯦꯡꯒꯤ ꯂꯝꯗ ꯑꯣꯖꯥ ꯏꯕꯣꯝꯆꯥꯒꯤ ꯁꯩꯔꯦꯡꯗ ꯇꯥꯖꯅꯤꯡꯕ ꯑꯗꯨꯒꯨꯝꯕ ꯃꯤ ꯑꯃ ꯑꯣꯏꯕ, ꯁꯤꯒꯨꯝꯕ ꯑꯣꯄꯣꯔꯆꯨꯅꯤꯇꯤ ꯑꯅꯤꯒꯤ ꯃꯃꯥꯡꯗ ꯑꯩꯅ ꯑꯈꯪꯕ ꯈꯔ ꯂꯤꯖꯒꯗꯧꯔꯤꯕꯁꯤ, ꯇꯝꯖꯒꯗꯧꯔꯤꯕꯁꯤ, ꯄꯥꯎꯗꯝꯖꯒꯗꯧꯔꯤꯕꯁꯤ ꯃꯌꯥꯝꯅ ꯉꯥꯛꯄꯤꯌꯨ꯫ ꯑꯁꯣꯏꯕ ꯀꯌꯥ ꯌꯥꯎꯔꯕꯁꯨ ꯉꯥꯛꯄꯤꯒꯅꯤ ꯅꯤꯡꯖꯩ꯫ ꯍꯧꯖꯤꯛ ꯑꯩ ꯀꯣꯏꯊꯣꯛꯆꯔꯣꯏ꯫ ꯅꯨꯡꯁꯤ ꯁꯩꯔꯣꯜꯗ ꯏꯁꯩ ꯁꯩꯗꯤꯟꯅꯕ ꯂꯩꯔꯤꯕꯅꯤꯅ ꯑꯩ ꯁꯝꯖꯤꯟꯖꯒꯦ꯫ ꯑꯗꯨꯒ ꯑꯩ ꯌꯥꯔꯤꯈꯩ ꯑꯩꯅ ꯉꯥꯡꯖꯒꯗꯧꯔꯤꯕ ꯈꯔꯁꯤꯗꯤ ꯑꯩꯅ ꯈꯟꯗꯨꯅ ꯂꯥꯛꯆꯕꯗꯤ ꯈꯔ ꯍꯦꯟꯅ ꯇꯦꯟꯁꯨꯕꯒꯤꯁꯤ ꯅꯩꯅꯅꯤꯡꯕꯅꯤ꯫ ꯑꯗꯨꯕꯨ ꯃꯥꯒꯤ ꯁꯩꯔꯦꯡ ꯏꯁꯩ ꯃꯌꯦꯛ 145ꯃꯨꯛ ꯂꯣꯏꯅꯃꯛ ꯃꯁꯤꯗ ꯅꯩꯅꯔꯨꯕꯒꯤ ꯈꯨꯗꯣꯡꯆꯥꯕ ꯐꯪꯉꯣꯏ ꯑꯩ ꯈꯪꯉꯤ꯫ ꯑꯩꯅ ꯃꯗꯨꯗꯒꯤ ꯈꯖꯤꯛꯇꯪ ꯁꯦꯂꯦꯛ ꯑꯥꯎꯠ ꯇꯧꯔꯒ 20-30ꯗꯪ ꯄꯨꯔꯛꯏꯕꯁꯤ ꯐꯥꯎꯕ ꯄꯥꯎꯗꯝꯕ ꯂꯣꯏꯔꯣꯏꯅ ꯈꯟꯖꯩ꯫ ꯑꯗꯨꯒꯤ ꯃꯊꯛꯇ ꯑꯇꯣꯞꯄ ꯄ꯭ꯔꯣꯒ꯭ꯔꯥꯝ ꯑꯃ ꯂꯩꯕꯅꯤꯅ ꯂꯦꯡꯕꯤꯔꯛꯏꯕ ꯃꯌꯥꯝꯁꯤ ꯁꯩꯔꯦꯡ ꯇꯥꯅꯤꯡꯕ, ꯁꯩꯔꯦꯡ ꯄꯥꯅꯤꯡꯕꯅ ꯑꯌꯥꯝꯕꯅꯤꯅ ꯑꯩꯒꯨꯝꯕ ꯑꯃꯅ ꯉꯥꯡꯕꯒꯤ ꯃꯇꯝꯁꯤ ꯁꯥꯡꯖꯔꯔꯣꯏ꯫ ꯑꯩꯅ ꯇꯣꯄꯤꯛꯁꯤꯗ ꯍꯟꯖꯤꯟꯖꯔꯕꯗ, ꯑꯦꯀꯦꯟꯗ꯭ꯔ ꯇꯦꯟꯁꯨꯕꯒꯤꯁꯤ ꯏꯁꯩ ꯃꯌꯦꯛꯅꯤ ꯑꯩꯁꯦ ꯍꯥꯏꯔꯦ꯫ ꯃꯁꯤꯡꯗ 145ꯅꯤ, ꯑꯗꯨꯒ ꯂꯃꯥꯏꯅ 160ꯅꯤ꯫ ꯃꯍꯥꯛꯁꯤ ꯔꯦꯗꯤꯑꯣꯒꯤ, ꯑꯣꯜ ꯏꯟꯗꯤꯌꯥ ꯔꯦꯗꯤꯑꯣꯒꯤ ꯑꯦꯄ꯭ꯔꯨꯞ ꯑꯥꯔꯇꯤꯁꯅꯤ꯫ 1997ꯇ ꯑꯦꯄ꯭ꯔꯨꯞ ꯇꯧꯔꯦ ꯍꯥꯏꯕꯁꯤꯅ ꯆꯨꯝꯃꯒꯗꯤ, ꯃꯥꯒꯤ ꯋꯥꯔꯣꯜꯗ ꯌꯥꯎꯔꯤꯁꯤꯅ ꯆꯨꯝꯃꯒꯗꯤ, ꯀꯨꯝꯁꯤꯁꯤ ꯁꯤꯜꯚꯔ ꯖꯨꯕꯤꯂꯤꯅꯤ꯫ ꯁꯤꯜꯚꯔ ꯖꯨꯕꯤꯂꯤ ꯇꯥꯔꯤꯕꯁꯤꯗ ꯏꯁꯥꯅ ꯃꯥꯒꯤ ꯁꯩꯔꯦꯡ ꯂꯥꯏꯔꯤꯛ ꯑꯃ ꯄꯨꯊꯣꯛꯄ ꯉꯝꯕꯁꯦ ꯃꯥꯏ ꯄꯥꯛꯑꯦ ꯈꯜꯂꯤ꯫ ꯑꯗꯨꯒ ꯁꯤꯜꯚꯔ ꯖꯨꯕꯤꯂꯤ ꯇꯥꯕ ꯀꯨꯝꯁꯤꯗ ꯃꯥ ꯃꯁꯥ ꯂꯨꯍꯣꯡꯉꯤꯕꯅꯤ, ꯃꯥ ꯃꯁꯥꯗꯤ ꯁꯦꯂꯦꯕ꯭ꯔꯦꯠ ꯇꯧꯖꯈ꯭ꯔꯕꯅꯤ, ꯑꯩꯈꯣꯏ ꯌꯥꯎꯍꯧꯗ꯭ꯔꯁꯨ꯫ ꯑꯗꯨꯅ ꯑꯩꯅ ꯍꯥꯏꯖꯅꯤꯡꯉꯤ, ꯑꯦꯀꯦꯟꯗ꯭ꯔ ꯇꯦꯁꯨꯕꯒꯨꯝꯕ ꯑꯦꯁꯇꯥꯕ꯭ꯂꯤꯁ ꯇꯧꯔꯕ ꯃꯥꯒꯤ ꯏꯁꯩ ꯃꯌꯦꯛꯇ ꯑꯣꯜ ꯏꯟꯗꯤꯌꯥ ꯔꯦꯗꯤꯑꯣꯗ ꯑꯩꯈꯣꯏ ꯄꯨꯝꯅꯃꯛ ꯁꯨꯝꯒꯠꯂꯕ ꯃꯥꯒꯨꯝꯕꯒꯤ ꯏꯁꯩ ꯃꯌꯦꯛ ꯑꯃꯗ ꯑꯣꯜ ꯏꯟꯗꯤꯌꯥ ꯔꯦꯗꯤꯑꯣꯒꯤ ꯑꯦꯄ꯭ꯔꯨꯞ ꯑꯩ ꯇꯧꯖꯔꯦ꯫ ꯑꯗꯨ ꯑꯩꯅ ꯊꯦꯡꯉꯤ꯫ ꯑꯗꯨꯒꯤ ꯃꯊꯛꯇ ꯑꯄꯨꯟꯕ ꯃꯅꯤꯄꯨꯔ ꯃꯇꯝ ꯏꯁꯩ ꯀꯥꯡꯂꯨꯞꯀꯤ ꯕꯤꯁꯦꯟꯄꯨꯔ ꯁꯦꯟꯇꯔꯒꯤ ꯑꯩꯅ ꯄ꯭ꯔꯁꯤꯗꯦꯟ ꯑꯣꯏꯅ, ꯑꯃꯦꯛꯀꯤ ꯄ꯭ꯔꯁꯤꯗꯦꯟ ꯑꯣꯏꯅ ꯆꯍꯤ ꯇꯥꯝ ꯑꯅꯤꯔꯛ ꯄꯨꯖꯕ, ꯑꯗꯒꯤ ꯔꯦꯗꯤꯑꯣꯗ ꯏꯁꯩ ꯊꯥꯖꯤꯟꯕꯗ ꯑꯩꯅ ꯉꯥꯎꯖꯕ, ꯔꯦꯗꯤꯑꯣ ꯄ꯭ꯂꯦꯗ, ꯔꯦꯗꯤꯑꯣꯒꯤ ꯂꯤꯔꯤꯛꯁꯇ ꯉꯥꯎꯖꯕ ꯑꯃ ꯑꯣꯏꯅ ꯑꯩꯅ ꯈꯪꯖꯔꯨꯕ, ꯄꯥꯖꯔꯨꯕ ꯈꯔꯗꯨꯅꯤ ꯑꯩꯅ ꯐꯣꯡꯗꯣꯛꯆꯒꯗꯧꯔꯤꯁꯤ꯫ ꯑꯗꯨꯕꯨ ꯑꯦꯀꯦꯟꯗ꯭ꯔ ꯇꯦꯁꯨꯕꯒꯤ ꯃꯅꯤꯡ ꯊꯨꯡꯉꯣꯏ ꯑꯩ ꯈꯪꯉꯤ꯫ ꯑꯗꯣ ꯄ꯭ꯔꯁꯤꯗꯦꯟꯅ ꯔꯨꯂꯤꯡ ꯇꯧꯈ꯭ꯔꯦ, ꯄꯨꯡꯈꯥꯏꯗꯤ ꯍꯦꯟꯕꯤꯒꯅꯨ ꯍꯥꯏꯅ꯫ ꯑꯗꯨꯅ ꯄꯨꯡꯈꯥꯏꯁꯤꯗ ꯑꯩꯅ ꯔꯟꯅꯤꯡ ꯀꯃꯦꯟꯇ꯭ꯔꯤ ꯄꯤꯕ ꯍꯥꯏꯕꯁꯤ ꯂꯨꯏ꯫ ꯑꯗꯨ ꯇꯁꯦꯡꯅ ꯑꯩꯅ ꯁꯝꯅ ꯁꯕꯁꯇꯦꯟꯁꯇ ꯍꯥꯏꯕ ꯇꯥꯔꯒꯗꯤ, ꯑꯦꯀꯦꯟꯗ꯭ꯔ ꯇꯦꯁꯨꯕꯒꯤ ꯂꯥꯏꯔꯤꯛꯁꯤ ꯃꯥꯏ ꯄꯥꯛꯏ꯫ ꯃꯥꯒꯤ ꯍꯧꯖꯤꯛ ꯅꯥꯎꯕꯣꯟꯅ ꯁꯛꯈꯤꯕ ꯏꯁꯩꯁꯤꯃꯈꯛꯇꯅ ꯃꯥꯕꯨ ꯃꯃꯤꯡ ꯊꯥꯡꯒꯠꯂꯒꯗꯕꯅꯤ, ꯄꯨꯆꯠꯂꯒꯗꯕꯅꯤ꯫ ꯑꯇꯩꯗꯨꯗꯤ ꯃꯥꯒꯤ ꯃꯁꯥꯗ ꯃꯣꯉꯛꯄ ꯃꯌꯥꯝꯗꯨ ꯏꯖꯕꯅꯤ, ꯏꯖꯁꯅꯨ꯫ 145 ꯏꯁꯅꯨ, 200ꯁꯨ ꯏꯁꯅꯨ, ꯂꯣꯏꯅꯃꯛ ꯍꯦꯛꯇ ꯂꯧꯒꯗꯕ ꯅꯠꯇꯦ꯫ ꯁꯩꯔꯦꯡ ꯑꯣꯏꯅ ꯂꯩꯕꯅ ꯐꯖꯒꯗꯕꯁꯨ ꯌꯥꯎꯔꯤ, ꯏꯁꯩ ꯑꯣꯏꯅ ꯄꯥꯟꯕ ꯉꯝꯃꯣꯏꯗꯕꯁꯨ ꯌꯥꯎꯔꯤ꯫ ꯃꯥꯏꯁꯦ ꯂꯃꯥꯏ ꯑꯅꯤꯕꯨ ꯀꯅꯥ ꯁꯛꯎꯗꯣꯏꯅꯣ? ꯑꯗꯨꯅ ꯑꯩꯅ ꯍꯥꯏꯖꯔꯤꯕꯅ, ꯅꯨꯡꯁꯤꯠ ꯁꯤꯠꯇꯅ ꯎꯅꯥꯁꯦ ꯂꯦꯡꯂꯦ ꯍꯥꯏꯕ ꯁꯤꯃꯗꯤ ꯏꯃꯦꯖꯔꯤ ꯑꯣꯟꯊꯣꯛꯅ ꯋꯥꯡꯉꯦ, ꯁꯤꯝꯕꯜ ꯁꯤꯖꯤꯟꯅꯔꯤ, ꯃꯦꯇꯥꯐꯔ ꯁꯤꯖꯤꯟꯅꯔꯤ꯫ ꯑꯗꯨꯒ ꯑꯩꯈꯣꯏꯅ ꯄꯥꯖꯕꯗ ꯊꯦꯡꯅꯔꯦ, ꯏꯁꯩ ꯃꯌꯦꯛ ꯍꯥꯏꯕ, ꯏꯁꯩ ꯍꯥꯏꯕꯁꯦ ꯀꯝꯄꯣꯖꯤꯡ ꯑꯥꯔꯠ ꯑꯃꯅꯤ꯫ ꯃꯌꯦꯛ ꯆꯪꯉꯤ, ꯁꯩꯕꯥꯟꯕ ꯆꯪꯉꯤ, ꯁꯩꯁꯛꯄ ꯆꯪꯉꯤ꯫ ꯑꯗ ꯃꯌꯦꯛꯁꯤꯅ ꯈ꯭ꯋꯥꯏꯗꯒꯤ ꯑꯍꯥꯟꯕ ꯑꯣꯏꯕ꯫ ꯃꯌꯦꯛꯀ ꯁꯨꯔꯒꯁꯤ ꯑꯈꯪ ꯑꯍꯩꯁꯤꯡꯅ ꯑꯃꯅ ꯊꯋꯥꯏꯅꯤ, ꯑꯃꯅ ꯍꯛꯆꯥꯡꯅꯤ ꯍꯥꯏ꯫ ꯑꯗꯨꯒ ꯍꯤꯟꯗꯤ ꯐꯤꯂꯝꯒꯤ ꯌꯥꯝꯅ ꯃꯃꯤꯡ ꯂꯩꯕ ꯏꯁꯩ ꯁꯦꯝꯕ ꯀꯝꯄꯣꯖꯔ ꯑꯥꯅꯟꯗꯖꯤꯅ ꯍꯥꯏꯕꯗꯤ, ꯃꯌꯦꯛꯅ ꯅꯨꯄꯥꯅꯤ, ꯑꯗꯨꯒ ꯀꯩꯅꯣꯅ, ꯁꯨꯔꯅ ꯅꯨꯄꯤꯅꯤ ꯍꯥꯏꯔꯤ꯫ ꯑꯁꯤꯁꯨ ꯂꯣꯏꯅ ꯂꯧꯕ ꯌꯥꯔꯤ꯫ ꯑꯗꯨꯒ ꯑꯃꯨꯛ ꯒꯨꯜꯖꯔꯒꯤ ꯏꯁꯩ 100ꯁꯦ ꯄꯥꯔꯨꯕꯗ, ꯒꯨꯜꯖꯔꯅ ꯐꯖꯕ ꯑꯃ ꯏꯔꯛꯏ꯫ ꯃꯗꯨꯗ ꯃꯥꯅꯗꯤ ꯀꯔꯤ ꯍꯥꯏ? ꯏꯁꯩ ꯃꯌꯦꯛꯅ ꯃꯨꯔꯇꯤꯅꯤ, ꯑꯩꯈꯣꯏꯒꯤ ꯗꯨꯀꯥꯟ ꯃꯃꯥꯡꯗꯒ ꯀꯣꯠꯀ ꯂꯤꯠꯁꯤꯟꯕꯤꯔꯒ ꯊꯝꯃꯤꯕ ꯗꯝꯃꯤ ꯅꯠꯇ꯭ꯔꯒ ꯑꯗꯨꯒꯨꯝꯕꯗꯨ ꯃꯨꯔꯇꯤꯅꯤ, ꯑꯗꯨꯒ ꯁꯨꯔꯅ ꯐꯤꯖꯦꯠꯅꯤ꯫ ꯑꯅꯤꯁꯦ ꯈꯥꯏꯗꯣꯛꯅꯧ, ꯀꯔꯤꯝꯇ ꯑꯣꯏꯔꯣꯏ꯫ ꯃꯨꯔꯇꯤꯗꯣ ꯅꯦꯀꯦꯠ ꯑꯣꯏꯒꯅꯤ, ꯐꯤꯁꯤꯡꯗꯨꯁꯨ ꯐꯗꯤ ꯑꯣꯏꯒꯅꯤ, ꯇꯥ ꯂꯩꯒꯅꯤ꯫ ꯑꯅꯤꯁꯦ ꯄꯨꯟꯁꯤꯜꯂꯒ ꯏꯁꯩ ꯊꯣꯛꯀꯗꯕꯅꯦꯅ ꯒꯨꯜꯖꯔꯅ ꯍꯥꯏꯕꯁꯤ ꯑꯣꯟꯊꯣꯛꯅ ꯑꯩ ꯌꯥꯅꯤꯡꯉꯦꯅ ꯈꯜꯂꯤ꯫ ꯑꯗꯨꯅ ꯑꯩꯈꯣꯏꯅ ꯉꯁꯤ ꯌꯦꯡꯒꯗꯧꯔꯤꯕꯁꯤ ꯏꯁꯩ ꯃꯌꯦꯛꯅꯤꯅ ꯁꯨꯔ ꯄꯥꯟꯒꯗꯧꯔꯦ꯫ ꯏꯪꯂꯤꯁꯇ ꯃꯁꯤ ꯂꯤꯔꯤꯛ ꯀꯧꯏ꯫ ꯂꯤꯔꯤꯛꯁꯤ ꯂꯥꯌꯔ ꯍꯥꯏꯕꯗꯨꯗꯒꯤ ꯂꯥꯛꯄꯅꯤ꯫ ꯂꯥꯌꯔ ꯍꯥꯏꯕꯗꯤ ꯖꯟꯇ꯭ꯔ ꯑꯃꯅꯤ꯫ ꯃꯃꯥꯡꯉꯩꯒꯤ ꯌꯥꯝꯅ ꯒ꯭ꯔꯤꯁꯀꯤ ꯆꯥꯎꯈꯠꯇ꯭ꯔꯤꯉꯩꯗ ꯄꯦꯅꯥꯒꯨꯝꯕ ꯑꯃ ꯗꯦꯡ ꯗꯦꯡ ꯇꯧꯔꯒ ꯁꯛꯄꯗꯨꯅꯤ꯫ ꯂꯥꯌꯔꯗꯨꯗ ꯁꯛꯀꯗꯕ ꯏꯁꯩꯗꯨꯕꯨ ꯂꯤꯔꯤꯛ ꯀꯧꯔꯦ꯫ ꯂꯤꯔꯤꯛꯁꯦ ꯒ꯭ꯔꯤꯛꯁꯇꯗꯤ ꯃꯦꯂꯤꯛꯁꯨ ꯀꯧꯏ꯫ ꯃꯤ ꯑꯃꯇꯅ ꯁꯛꯄꯁꯤꯕꯨ ꯂꯤꯔꯤꯛ ꯀꯧꯏ, ꯄꯨꯟꯅ ꯁꯛꯄꯅ ꯀꯣꯔꯁ ꯀꯧꯔꯦ, ꯀꯣꯔꯤꯛ ꯀꯧꯔꯦ꯫ ꯑꯗꯨꯅ ꯑꯄꯨꯟꯕꯒꯤ ꯏꯁꯩ ꯁꯛꯄ ꯌꯥꯎꯔꯤ, ꯃꯥꯏꯁꯤꯗ ꯗꯨꯌꯦꯠ ꯌꯥꯎꯔꯤ, ꯑꯗꯨꯒ ꯂꯤꯔꯤꯛ ꯑꯣꯏꯅ ꯂꯩꯒꯗꯕ, ꯃꯤ ꯑꯃꯅ ꯁꯛꯀꯗꯕ, ꯈꯣꯟꯖꯦꯜ ꯑꯃꯠꯇꯅ ꯁꯛꯀꯗꯕ, ꯃꯦꯂꯤꯛ ꯍꯥꯏꯒꯦꯔꯥ, ꯂꯤꯔꯤꯛ ꯍꯥꯏꯒꯦꯔꯥ, ꯑꯗꯨꯁꯨ ꯌꯥꯎꯔꯤ꯫ ꯑꯗꯨꯒꯤ ꯁꯟꯖꯥꯞꯇꯣ ꯂꯣꯏꯅ ꯁꯨꯕ꯫ ꯑꯦꯀꯦꯟꯗ꯭ꯔ ꯇꯦꯟꯁꯨꯕꯒꯤ ꯏꯁꯩ ꯑꯌꯥꯝꯕ ꯃꯥ ꯈꯪꯅ ꯏꯔꯤꯕꯅꯤ꯫ ꯉꯁꯥꯏ ꯃꯥꯅ ꯉꯥꯡꯕꯗ ꯈꯪꯗꯕꯅꯤ ꯍꯥꯏꯔꯤ, ꯍꯥꯏꯐꯝ ꯊꯣꯛꯄ ꯍꯥꯏꯕꯅꯤ꯫ ꯑꯩ ꯃꯥꯒꯤ ꯏꯁꯩꯒꯤ ꯑꯥꯏꯗꯤꯌꯥ ꯈꯔ ꯂꯩꯔꯦꯅ ꯈꯜꯂꯤ꯫ ꯑꯏꯕ ꯃꯤꯁꯨ, ꯁꯨꯔ ꯄꯥꯟꯕ ꯃꯤꯁꯨ, ꯁꯩꯁꯛꯄ ꯃꯤꯁꯨ, ꯅꯥꯎꯕꯣꯏꯁꯨ, ꯑꯗꯒꯤ ꯁꯨꯔ ꯄꯥꯟꯕꯤꯕ ꯃꯤꯗꯨꯁꯨ, ꯑꯦꯀꯦꯟꯗ꯭ꯔꯁꯨ, ꯑꯍꯨꯝꯃꯛꯁꯦ ꯏꯁꯩ ꯀꯔꯤꯅꯣ ꯈꯔꯗꯤ ꯀꯩꯅꯣ ꯈꯪꯗꯕ ꯁꯨꯡꯌꯥ ꯌꯥꯕ ꯍꯧꯅꯗꯦ꯫ ꯑꯗꯣ ꯃꯥ ꯈꯪꯉꯦꯅ ꯈꯜꯂꯤ꯫ ꯃꯔꯝꯗꯤ ꯏꯁꯩ ꯍꯥꯏꯕꯁꯤ ꯑꯩꯈꯣꯏꯅ ꯏꯃꯣꯁꯟ ꯑꯃꯈꯛ ꯐꯣꯡꯗꯣꯛꯄꯅꯦꯕ꯫ ꯑꯩ ꯊꯃꯣꯏꯗ ꯗꯪ ꯄꯥꯜꯂꯛꯄ ꯑꯃꯈꯛ ꯐꯣꯡꯗꯣꯛꯄꯅꯤ꯫ ꯐꯣꯡꯗꯣꯛꯄꯁꯦ ꯑꯦꯗꯒꯔ ꯑꯦꯂꯥꯟ ꯄꯣꯅ ꯍꯥꯏꯔꯤꯕꯅ, "ꯁꯥꯡꯒꯅꯨ, ꯁꯥꯎꯕꯕꯨ ꯅꯨꯃꯤꯠ ꯆꯨꯞꯄ ꯑꯃ ꯁꯥꯎ ꯌꯥꯕ꯭ꯔꯥ? ꯀꯞꯄꯕꯨ ꯅꯨꯃꯤꯠ ꯆꯨꯞꯄ ꯑꯃ ꯀꯞꯄ ꯌꯥꯕ꯭ꯔꯥ? ꯏꯃꯣꯁꯟꯗꯣ ꯐꯣꯔꯁ ꯂꯩꯉꯩꯗ ꯂꯣꯏꯁꯤꯜꯂꯨ"꯫ ꯑꯗꯨꯅꯅꯤ ꯑꯩꯈꯣꯏꯅ ꯑꯍꯥꯟꯕꯁꯦ ꯑꯁꯊꯥꯌꯤ ꯀꯧꯔꯦ꯫ ꯁꯪꯁꯀ꯭ꯔꯤꯠꯇ, ꯏꯟꯗꯤꯌꯟ ꯀ꯭ꯂꯥꯁꯤꯀꯦꯜ ꯃ꯭ꯌꯨꯖꯤꯛꯇ ꯑꯁꯊꯥꯌꯤ ꯀꯧꯔꯦ꯫ ꯃꯁꯤ ꯍꯤꯟꯗꯤꯗꯅ ꯃꯨꯈꯔꯥꯁꯨ ꯍꯥꯏ, ꯑꯗꯨꯒ ꯑꯩꯈꯣꯏꯒꯤꯗ ꯍꯥꯏꯔꯒ ꯑꯍꯥꯟꯕꯒꯤ ꯁꯩꯌꯧ꯫ ꯑꯗꯨꯒ ꯃꯈꯥꯗ ꯂꯥꯛꯏꯕꯁꯤꯅ ꯑꯟꯇꯔꯥ ꯀꯧꯏ꯫ ꯑꯟꯇꯔꯥꯒꯤ ꯃꯈꯥꯗ ꯁꯟꯆꯥꯔꯤ ꯀꯧꯏ ꯍꯥꯏꯔꯤ, ꯑꯗꯨꯒꯤ ꯃꯈꯥ ꯑꯚꯣꯛ ꯀꯧꯏ ꯍꯥꯏꯔꯤ꯫ ꯍꯥꯏꯕ ꯑꯔꯊꯗꯤ ꯃꯈꯥ, ꯃꯈꯥ, ꯃꯈꯥ ꯆꯠꯊꯕ ꯌꯥꯏ, ꯁꯩꯁꯛꯇꯨꯒꯤ ꯃꯈꯥ ꯃꯇꯨꯡ ꯏꯜꯂꯒ꯫ ꯑꯗꯨꯕꯨ ꯑꯩꯈꯣꯏꯅ ꯉꯁꯤ ꯑꯦꯀꯦꯟꯗ꯭ꯔ ꯇꯦꯟꯁꯨꯕꯅ ꯏꯔꯤꯕ ꯏꯁꯩꯒꯤ ꯁ꯭ꯇꯥꯏꯜꯁꯤꯗꯤ ꯃꯇꯝꯒꯤ ꯏꯁꯩ ꯍꯥꯏꯅꯕ, ꯔꯦꯗꯤꯑꯣꯗ ꯃꯌꯥꯝ ꯄꯨꯝꯅꯃꯛꯅ ꯇꯥꯕꯤꯔꯝꯕ ꯑꯥꯙꯨꯅꯤꯛ ꯍꯥꯏꯕꯗꯨꯒꯤ ꯁꯟꯗꯥꯗ ꯏꯕꯅꯤꯅ ꯑꯟꯇꯔꯥꯗ ꯂꯣꯏꯁꯤꯟꯕ ꯉꯥꯛꯇꯅꯤ꯫ ꯂꯣꯏꯕ ꯇꯥꯕꯅꯤ꯫ ꯑꯁꯊꯥꯌꯤꯗ ꯃꯥꯅ ꯅꯤꯡꯕ ꯏꯃꯣꯁꯟꯗꯨ ꯍꯥꯏꯈ꯭ꯔꯦ꯫ ꯃꯁꯤ ꯏꯪꯂꯤꯁꯀꯤ ꯃꯥꯏ ꯊꯤꯑꯣꯔꯤꯗꯁꯨ ꯂꯣꯏ ꯌꯥꯅꯔꯤ꯫ ꯑꯍꯥꯟꯕꯒꯤ ꯑꯁꯊꯥꯌꯤꯁꯦ ꯃꯣꯏ ꯏꯃꯣꯇꯤꯚ ꯐꯦꯖ ꯀꯧꯏ꯫ ꯏꯃꯣꯁꯟꯗꯨ ꯐꯣꯡꯗꯣꯛꯈ꯭ꯔꯣ꯫ ꯑꯗꯨꯒꯤ ꯃꯊꯪꯗꯅ ꯅꯪ ꯏꯃꯣꯁꯟꯗꯨꯕꯨ ꯕꯦꯛꯑꯞ ꯇꯧꯕ ꯌꯥꯕ ꯃꯔꯝ ꯆꯥꯕ ꯏꯟꯇꯦꯂꯦꯛꯅ, ꯅꯪꯒꯤ ꯅꯕꯨꯙꯤꯅ, ꯅꯔꯧꯁꯤꯡꯅ ꯃꯔꯝ ꯈꯔ ꯍꯥꯏꯔꯣ꯫ ꯑꯗꯨ ꯏꯟꯇꯦꯂꯦꯛ ꯐꯦꯖ ꯀꯧꯔꯦ꯫ ꯑꯗꯨꯒ ꯑꯔꯣꯏꯕꯒꯤ ꯁꯦꯀꯦꯟ ꯑꯟꯇꯔꯥ ꯍꯥꯏꯅꯔꯤꯕꯁꯤꯗꯗꯤ ꯅꯪꯒꯤ ꯔꯤꯖꯣꯂꯨꯁꯟ ꯑꯃꯗꯤ ꯄꯤꯗ ꯌꯥꯔꯣꯏ, ꯅꯪ ꯖꯖꯃꯦꯟ ꯑꯃꯗꯤ ꯄꯤꯗꯕ ꯌꯥꯔꯣꯏ꯫ ꯅꯣꯛꯅ ꯂꯣꯏꯁꯤꯟꯒꯦꯔꯥ, ꯀꯞꯅ ꯂꯣꯏꯁꯤꯟꯒꯦꯔꯥ, ꯁꯥꯎꯅ ꯂꯣꯏꯁꯤꯟꯒꯦꯔꯥ, ꯅꯪꯒꯤ ꯀꯟꯀ꯭ꯂꯨꯖꯟ ꯑꯃꯗꯤ ꯄꯤꯌꯨ ꯍꯥꯏꯔꯤ꯫ ꯑꯗꯨꯅꯤ ꯑꯩꯈꯣꯏꯅ ꯑꯁꯊꯥꯌꯤ, ꯑꯍꯥꯟꯕ ꯑꯟꯇꯔꯥ, ꯑꯅꯤꯁꯨꯕ ꯑꯟꯇꯔꯥ ꯇꯧꯔꯤꯁꯦ꯫ ꯑꯩꯁꯨ ꯏꯁꯩ ꯃꯌꯦꯛꯀꯤ ꯑꯦꯄ꯭ꯔꯨꯚ ꯂꯤꯔꯤꯁꯤꯁ ꯑꯃꯅꯤꯅ ꯃꯌꯥꯝ ꯊꯤꯖꯔꯨꯔꯦ, ꯑꯈꯪ ꯑꯍꯩ ꯍꯪꯖꯔꯨꯔꯦ꯫ ꯃꯁꯤꯗ ꯏꯪꯂꯤꯁꯇ ꯂꯩꯔꯝꯃꯤꯕ ꯑꯩꯅ ꯄꯥꯖꯕꯁꯤꯒ ꯂꯣꯏꯅ ꯆꯥꯟꯅꯩ꯫ ꯏꯃꯣꯁꯟꯗ ꯍꯥꯏꯔꯤꯕꯁꯤ ꯏꯟꯇꯦꯂꯦꯛꯅ ꯕꯦꯛꯑꯞ ꯇꯧꯗ꯭ꯔꯗꯤ ꯌꯥꯗꯦ꯫ ꯏꯃꯣꯁꯟ ꯉꯥꯛꯇ ꯑꯍꯨꯝꯃꯛ ꯏꯕ ꯌꯥꯗꯦ꯫ ꯃꯌꯥꯝꯅ ꯁ꯭ꯇꯦꯟꯖꯥ ꯑꯍꯨꯝ ꯊꯣꯛꯏꯕꯁꯤ ꯃꯔꯝ ꯂꯩꯇꯅ ꯂꯩꯕ ꯅꯠꯇꯦ꯫ ꯁ꯭ꯇꯦꯟꯖꯥ ꯊꯣꯛꯇ꯭ꯔꯁꯨ ꯌꯥꯏ꯫ ꯑꯗꯨ ꯃꯇꯥꯡꯁꯤꯗ ꯑꯩꯈꯣꯏꯅ ꯑꯃꯈꯛꯇꯪꯗꯤ ꯄꯜꯍꯧꯗꯕ ꯌꯥꯗꯦ꯫ ꯑꯣꯖꯥ ꯏꯕꯣꯝꯆꯥ ꯂꯦꯡꯁꯤꯟꯕꯤꯔꯤ, ꯏꯅꯥꯎ ꯀꯤꯔꯟ ꯀꯨꯃꯥꯔ ꯂꯦꯡꯁꯤꯟꯕꯤꯔꯤ꯫ ꯃꯁꯥꯁꯤꯗ ꯏꯁꯩ ꯃꯌꯦꯛꯄꯨ ꯁꯩꯔꯦꯡ ꯑꯣꯏꯒꯗ꯭ꯔꯥ ꯑꯣꯏꯔꯣꯏꯗ꯭ꯔꯥ, ꯁꯩꯔꯦꯡꯗꯒ ꯏꯁꯩ ꯃꯌꯦꯛꯀ ꯀꯔꯤ ꯈꯦꯠꯅꯩ ꯍꯥꯏꯕꯁꯤ ꯌꯥꯝ ꯀꯟꯅ ꯌꯦꯠꯅꯩ꯫ ꯑꯩꯅ ꯑꯩꯒꯤ ꯑꯆꯝꯕ ꯃꯣꯠ, ꯑꯩꯅ ꯈꯔ ꯄꯥꯖꯔꯨꯕꯒꯤ ꯃꯣꯠ ꯐꯣꯡꯗꯣꯛꯆꯧ ꯍꯥꯏꯔꯕꯗꯤ, ꯏꯁꯩꯁꯨ ꯁꯩꯔꯦꯡꯁꯨ ꯊꯃꯣꯏꯒꯤ ꯃꯔꯜ ꯉꯥꯛꯇꯅꯤ꯫ ꯑꯩꯈꯣꯏꯅ ꯏꯁꯩ ꯃꯌꯦꯛ ꯏꯔꯤꯕ ꯑꯩꯒꯤ ꯊꯃꯣꯏ ꯄꯦꯟꯅꯕꯅꯤ, ꯇꯥꯔꯤꯕ ꯃꯤꯒꯤ ꯊꯃꯣꯏ ꯄꯦꯟꯅꯕꯅꯤ꯫ ꯑꯗꯨꯅ ꯊꯃꯣꯏꯗꯒꯤ ꯂꯣꯏꯅ ꯍꯧꯔꯛꯄꯅꯤ꯫ ꯑꯗꯒꯤ ꯁꯩꯔꯦꯡ ꯐꯪꯉꯁꯨ ꯁꯩꯔꯦꯡꯗꯣ ꯊꯃꯣꯏꯗ ꯐꯥꯎꯔꯛꯄ ꯀꯕꯤꯗꯨꯒꯤ ꯀꯜꯄꯅꯥꯗꯣ ꯁꯥꯒꯠꯆꯕꯅꯤ꯫ ꯑꯗꯨꯅ ꯃꯁꯤꯗꯩꯁꯤꯗ ꯏꯁꯩ ꯃꯌꯦꯛ ꯏꯕꯤꯔꯤꯕ ꯑꯩꯁꯨ ꯃꯤꯁꯨ ꯑꯩꯅ ꯍꯥꯏꯖꯅꯤꯡꯕꯗꯤ, ꯀꯔꯤꯒꯤ ꯑꯩꯈꯣꯏꯅ ꯀꯕꯤ ꯑꯣꯏꯅꯤꯡꯉꯤꯅꯣ? ꯂꯤꯔꯤꯁꯤꯁ ꯑꯣꯏꯅ ꯑꯗꯨꯝ ꯂꯩꯒꯗꯕꯅꯤ꯫ ꯂꯤꯔꯤꯁꯤꯁꯀꯤ ꯃꯐꯝ ꯁꯨꯛ ꯆꯥꯎꯅ ꯂꯩꯈ꯭ꯔꯕ, ꯀꯕꯤꯗꯒꯤ ꯍꯟꯊꯗ꯭ꯔꯕ ꯄꯥꯏꯔꯤꯉꯩꯗ ꯑꯩꯈꯣꯏꯅ ꯁꯩꯔꯦꯡ ꯑꯣꯏꯒꯗꯕꯅꯤ꯫ ꯏꯁꯩ ꯃꯌꯦꯛꯀꯤ ꯁꯩꯔꯦꯡ ꯅꯠꯇꯦ ꯀꯅꯥ ꯍꯥꯏꯔꯤꯅꯣ ꯍꯥꯏꯅ ꯌꯦꯠꯅꯒꯨꯝꯁꯤ꯫ ꯑꯩꯗꯤ ꯃꯌꯥꯝ ꯒꯨꯜꯖꯔ ꯍꯥꯏꯔꯤꯕ ꯃꯁꯥꯅ ꯍꯥꯏꯔꯝꯃꯦ, ꯒꯨꯜꯖꯔ ꯍꯥꯏꯁꯤꯅ ꯏꯕ ꯏꯁꯩꯗ ꯐꯥꯎꯔꯤꯕꯅꯤ꯫ ꯃꯥꯒꯤ ꯏꯁꯩ 100ꯁꯤꯒꯤ ꯋꯥꯍꯧꯗꯣꯛꯇ ꯃꯥ ꯍꯥꯏꯔꯦ, "A song is not a poem." ꯏꯁꯩ ꯃꯌꯦꯛꯇꯤ ꯁꯩꯔꯦꯡ ꯅꯠꯇꯦ꯫ ꯃꯁꯤꯗꯗꯤ ꯌꯦꯠꯅꯔꯤꯁꯦ ꯑꯗꯨꯗꯤ ꯀꯔꯤꯅꯣ ꯍꯥꯏꯅ, ꯁꯩꯔꯦꯡ ꯑꯁꯦꯡꯕ ꯅꯠꯇꯦ ꯍꯥꯏ꯫ ꯃꯁꯤꯗꯤ T.S. ꯏꯂꯤꯌꯠꯅ ꯍꯥꯏꯔꯤꯕꯅ ꯁꯩꯔꯦꯡꯒꯤ ꯁꯟꯖꯥꯞꯇ ꯏꯔꯒ ꯁꯩꯔꯦꯡ ꯍꯦꯛꯇ ꯑꯣꯏꯗꯧ ꯅꯠꯇꯦ꯫ ꯃꯗꯨ ꯄꯣꯏꯇꯤꯛ ꯕ꯭ꯌꯨꯇꯤ ꯌꯥꯎꯔꯕ꯭ꯔꯥ, ꯁꯩꯔꯦꯡ ꯑꯣꯏꯕꯒꯤ ꯐꯖꯕꯗꯨ ꯌꯥꯎꯔꯕ꯭ꯔꯥ ꯌꯦꯡꯕ ꯇꯥꯕꯅꯤ꯫ ꯄꯣꯏꯇꯤꯛ ꯕ꯭ꯌꯨꯇꯤ ꯌꯥꯎꯗꯕ ꯁꯩꯔꯦꯡ ꯈꯨꯏꯗ ꯏꯕꯗꯨꯕꯨꯗꯤ ꯄꯣꯏꯇꯤꯛ ꯕ꯭ꯌꯨꯇꯤꯗ ꯌꯥꯎꯕ ꯋꯥꯔꯦꯡꯅ ꯐꯩ ꯍꯥꯏꯔꯛꯏꯕ ꯃꯥꯗꯤ꯫ ꯑꯗꯨꯅ ꯁꯩꯔꯦꯡ, ꯑꯦ ꯇ꯭ꯔꯨ ꯄꯣꯏꯇ꯭ꯔꯤꯗꯨꯗꯤ ꯑꯩꯈꯣꯏ ꯏꯁꯩ ꯃꯌꯦꯛꯅ ꯑꯣꯏꯕ ꯉꯝꯃꯣꯏ ꯍꯥꯏꯔꯤꯕ ꯒꯨꯜꯖꯔꯅ꯫ ꯃꯔꯝꯗꯤ ꯁꯩꯔꯦꯡꯗꯤ ꯀꯕꯤꯒꯤ ꯀꯜꯄꯅꯥꯅ ꯁꯥꯒꯠꯆꯕ ꯁꯪꯁꯥꯔ ꯑꯃꯗ ꯂꯩꯕꯅꯤ꯫ ꯑꯗꯨꯅꯕꯨ ꯃꯥꯁꯦ ꯒ꯭ꯔꯤꯛꯀꯤ ꯂꯣꯟ ꯄꯣꯏꯇꯤꯁ ꯄꯣꯏꯟ ꯍꯥꯏꯕ ꯋꯥꯍꯩꯗꯨꯗꯒꯤ ꯂꯥꯛꯄꯅꯤ꯫ ꯄꯣꯏꯇꯤꯁ ꯄꯣꯏꯟ ꯍꯥꯏꯕꯗꯤ ꯇꯨ ꯃꯦꯛ ꯍꯥꯏꯕ, ꯁꯦꯝꯕ꯫ ꯀꯕꯤꯒꯤ ꯃꯁꯥꯒꯤ ꯀꯜꯄꯅꯥꯒꯤ ꯁꯪꯁꯥꯔ ꯑꯃꯗ ꯂꯩꯖꯕꯅꯤ, ꯃꯗꯨꯗꯩꯗꯨꯗ ꯀꯔꯤꯝꯇ ꯂꯩꯔꯣꯏ꯫ ꯏꯁꯩꯒꯤꯗꯤ ꯏꯃꯣꯁꯟ ꯑꯃ ꯐꯣꯡꯗꯣꯛꯄꯅꯤ, ꯀꯜꯄꯅꯥ ꯅꯠꯇꯦ꯫ ꯀꯜꯄꯅꯥ ꯉꯥꯛꯇꯅ ꯏꯁꯩ ꯏꯕ ꯁꯨꯡꯌꯥ ꯌꯥꯔꯣꯏ ꯍꯥꯏꯔꯤꯑꯕ꯫ ꯏꯁꯩꯗꯗꯤ ꯑꯣꯕꯖꯦꯛ ꯑꯃ ꯆꯪꯉꯦꯕ꯫ ꯅꯨꯡꯁꯤꯕꯤ ꯑꯣꯏꯒꯦꯔꯥ, ꯅꯨꯡꯁꯤꯗꯕ ꯑꯣꯏꯒꯦꯔꯥ, ꯐꯠꯇꯕ ꯑꯣꯏꯒꯦꯔꯥ, ꯐꯖꯕ ꯑꯣꯏꯒꯦꯔꯥ, ꯑꯣꯕꯖꯦꯛ ꯑꯃꯒ ꯂꯣꯏꯅꯅ ꯆꯠꯇꯕ ꯌꯥꯗꯦ꯫ ꯑꯗꯨ ꯁꯩꯔꯦꯡꯗꯗꯤ ꯑꯣꯕꯖꯦꯛ ꯌꯥꯎꯗꯕ ꯌꯥꯏꯑꯕ꯫ ꯌꯥꯝ ꯐꯖꯅ ꯍꯥꯏꯈ꯭ꯔꯦ ꯒꯨꯜꯖꯔꯅꯁꯨ꯫ ꯁꯩꯔꯦꯡꯗꯤ ꯁꯕꯖꯦꯛꯇꯤꯚ ꯑꯣꯏꯒꯗꯕꯅꯤ, ꯏꯁꯩꯗꯤ ꯑꯣꯕꯖꯦꯛꯇꯤꯚ ꯑꯣꯏꯒꯗꯕꯅꯤ꯫ ꯑꯗꯨꯒ ꯆꯨꯝꯅꯒꯤ ꯉꯁꯤ ꯁꯛꯅꯔꯤꯕ ꯑꯥꯙꯨꯅꯤꯛ ꯃꯇꯝꯒꯤ ꯏꯁꯩ ꯍꯥꯏꯕꯁꯤꯒ ꯐꯤꯂꯝ ꯏꯁꯩꯒꯁꯨ ꯃꯥꯟꯅꯔꯣꯏ ꯍꯥꯏ ꯃꯥꯅꯗꯤ꯫ ꯀꯔꯤꯗꯒꯤ? ꯐꯤꯂꯝ ꯏꯁꯩꯗꯤ ꯁꯤꯟ ꯁꯤꯟꯗꯨꯒꯤ ꯆꯥꯟꯅꯅꯕ ꯏꯕꯤꯕꯅꯤ꯫ ꯃꯗꯨ ꯃꯇꯝꯒꯤ ꯏꯁꯩ ꯍꯥꯏꯗꯅ ꯉꯁꯤ ꯁꯛꯅꯔꯤꯕ ꯑꯁꯤꯗꯗꯤ ꯑꯩꯈꯣꯏ ꯈꯦꯠꯅꯒꯅꯤ ꯍꯥꯏ꯫ ꯑꯗꯨꯅ ꯑꯩ ꯄꯣꯏꯟꯗ ꯂꯥꯛꯆꯒꯦ꯫ ꯑꯦꯀꯦꯟꯗ꯭ꯔ ꯇꯦꯁꯨꯕꯒꯤ ꯅꯨꯡꯁꯤꯠ ꯁꯤꯠꯇꯅ ꯎꯅꯥꯁꯦ ꯂꯦꯡꯉꯦ ꯍꯥꯏꯕꯁꯤꯗꯤ ꯑꯗꯨꯒꯤ ꯄꯣꯠꯇꯨ ꯇꯁꯦꯡꯅ ꯆꯨꯝꯅ ꯃꯥꯒꯤ ꯏꯁꯩꯒꯤ ꯁꯟꯖꯥꯞꯇꯨꯅ ꯇꯥꯏ꯫ ꯏꯁꯩ ꯃꯌꯦꯛ ꯏꯕ ꯑꯃꯅ ꯍꯦꯛ ꯇꯧꯒꯗꯧꯕꯁꯦ ꯒꯨꯜꯖꯔꯒꯤ ꯃꯣꯠ ꯃꯇꯨꯡ ꯏꯟꯅ ꯑꯗꯨ ꯁꯦꯟꯁ ꯄꯣꯏꯠ ꯍꯥꯏꯅ ꯈꯪꯅꯔꯤꯕ ꯑꯣꯔꯣꯕꯤꯟꯗꯣꯒꯤ ꯃꯇꯨꯡ ꯏꯟꯅꯗꯤ ꯀꯔꯤ ꯍꯥꯏ? ꯏꯁꯩ ꯃꯌꯦꯛ ꯏꯒꯦ ꯍꯥꯏꯔꯕꯗꯤ ꯄꯣꯏꯇꯤꯛ ꯕ꯭ꯌꯨꯇꯤ ꯍꯥꯞꯅꯕ ꯍꯣꯠꯅꯧ꯫ ꯀꯕꯤꯇꯥ ꯐꯖꯕ ꯏꯒꯦ ꯍꯥꯏꯔꯗꯤ ꯃ꯭ꯌꯨꯖꯤꯀꯦꯜ ꯕ꯭ꯌꯨꯇꯤ ꯍꯥꯞꯅꯕ ꯍꯣꯠꯅꯧ꯫ ꯑꯅꯤꯁꯦ ꯄꯨꯟꯅꯗꯕ ꯌꯥꯗꯦ꯫ ꯄꯣꯏꯇꯤꯛ ꯕ꯭ꯌꯨꯇꯤ ꯌꯥꯎꯗ꯭ꯔꯕ ꯏꯁꯩ ꯃꯌꯦꯛ ꯀꯩꯁꯨ ꯆꯠꯂꯣꯏ ꯍꯥꯏꯔꯤ꯫ ꯑꯗꯒꯤ ꯁꯩꯔꯦꯡ ꯏꯕꯗꯁꯨ ꯃ꯭ꯌꯨꯖꯤꯀꯦꯜ ꯕ꯭ꯌꯨꯇꯤ ꯍꯥꯞꯇ꯭ꯔꯕ, ꯂꯣꯏ ꯌꯥꯎꯗ꯭ꯔꯕ, ꯇꯥꯟ ꯌꯥꯎꯗ꯭ꯔꯕ, ꯔꯤꯗꯝ ꯌꯥꯎꯗ꯭ꯔꯕ ꯁꯩꯔꯦꯡ ꯑꯣꯏꯔꯣꯏ ꯍꯥꯏꯔꯤ꯫ ꯑꯗꯨꯅꯗꯤ ꯑꯅꯤꯃꯛꯁꯦ ꯆꯣꯡꯁꯤꯟꯅꯕ ꯌꯥꯏ, ꯄꯨꯟꯅꯕ ꯌꯥꯏ, ꯑꯗꯨꯒ ꯃꯥꯒꯤ ꯃꯥꯒꯤ ꯇ꯭ꯔꯦꯜ ꯑꯃꯃꯝꯗ ꯆꯦꯟꯃꯤꯟꯅꯕꯅꯦ꯫ ꯑꯗꯨꯒ ꯁꯩꯔꯦꯡ ꯑꯣꯏꯒꯗꯕꯅꯤ, ꯀꯕꯤ ꯑꯣꯏꯒꯗꯕꯅꯤ ꯍꯥꯏꯁꯦ ꯅꯣꯕꯦꯜ ꯄ꯭ꯔꯥꯏꯖ ꯐꯪꯈ꯭ꯔꯕ ꯑꯃꯦꯔꯤꯀꯥꯒꯤ ꯕꯣꯕ ꯗꯥꯏꯂꯥꯟꯅ "ꯑꯩ ꯀꯕꯤꯅꯤ" ꯍꯥꯏꯗꯦ, "ꯑꯩ ꯁꯩꯔꯦꯡꯕ ꯑꯃꯅꯤ" ꯍꯥꯏ, ꯏꯁꯩ ꯃꯌꯦꯛ ꯏꯕ ꯑꯃꯅꯤ ꯍꯥꯏꯌꯦꯕ꯫ ꯑꯗꯨꯅ ꯏꯁꯩ ꯃꯌꯦꯛ ꯏꯕ ꯑꯃꯠꯇ ꯐꯅ ꯐꯖꯅ ꯏꯔꯁꯨ, ꯑꯐꯥꯎꯕ ꯑꯣꯏꯔꯁꯨ, ꯀꯕꯤꯒꯤ ꯊꯥꯛꯇꯗꯤ ꯅꯦꯚꯔ ꯀꯥꯔꯔꯣꯏ꯫ ꯑꯗꯨꯅ ꯃꯁꯤꯗ ꯌꯦꯠꯅꯐꯝ ꯊꯣꯛꯇ꯭ꯔꯦ ꯁꯤꯅꯤ꯫ ꯑꯩꯅ ꯍꯥꯏꯖꯔꯤꯁꯦ ꯑꯩꯒꯤ ꯃꯣꯠ ꯅꯠꯇꯦ, ꯑꯐꯥꯎꯕꯈꯩꯅ ꯍꯥꯏꯕꯅꯤ꯫ ꯃꯔꯝꯗꯤ ꯏꯁꯩ ꯃꯌꯦꯛ ꯏꯕ ꯃꯤꯒꯤ ꯐꯝꯐꯝ ꯆꯥꯎꯅ ꯂꯩꯌꯦꯕ, ꯀꯕꯤꯗꯒꯤꯕꯨ ꯃꯇꯥꯡ ꯑꯃꯗꯗꯤ ꯍꯦꯜꯂꯦꯕ꯫ ꯀꯔꯤꯒꯤ? ꯀꯕꯤꯗꯤ ꯁꯩꯔꯦꯡꯗꯣ ꯂꯃꯥꯏꯅ ꯏꯗꯕ ꯌꯥꯗꯦꯕ꯫ ꯁꯤꯗꯤ ꯁ꯭ꯇꯦꯟꯖꯥ ꯑꯍꯨꯝꯗ ꯃꯤꯒꯤ ꯊꯃꯣꯏ ꯍꯨꯗꯣꯔꯤꯅꯦꯕ꯫ ꯑꯌꯥ ꯑꯆꯧ ꯂꯦꯡꯁꯤꯟꯕꯤꯔꯤ꯫ ꯃꯥꯒꯤ "ꯍꯥꯏꯅꯩ ꯅꯪꯕꯨ ꯂꯝꯖꯥꯅꯤ" ꯍꯥꯏꯕꯁꯦ ꯍꯦꯛ ꯇꯥꯕꯗ ꯌꯦꯡꯕꯤꯌꯣꯕ꯫ ꯃꯁꯤꯗ ꯐꯥꯎꯔꯤꯕꯁꯦ, "ꯅꯤꯂꯕꯇꯤꯒꯤ ꯂꯥꯛꯂꯕ꯭ꯔꯥ ꯄꯣꯏꯅꯨ ꯊꯥ" ꯍꯥꯏꯕꯁꯤꯗ ꯐꯥꯎꯔꯤꯕ ꯃꯁꯤ ꯈ꯭ꯋꯥꯏꯗꯒꯤ ꯊꯨꯅ ꯃꯤꯒꯤ ꯊꯃꯣꯏ ꯌꯧꯕ ꯉꯝꯕ, ꯊꯃꯣꯏ ꯍꯟꯗꯨꯅ ꯆꯪꯕ ꯉꯝꯕ, ꯀꯥꯎꯗꯕ ꯍꯥꯏꯕꯁꯦ ꯃꯁꯤ ꯏꯁꯩꯗ ꯂꯩꯔꯤꯕꯅꯦꯕ꯫ ꯑꯩꯅ ꯍꯥꯏꯖꯔꯤꯕꯅ, ꯏꯁꯩ ꯏꯕꯅ ꯏꯁꯩ ꯏꯁꯤ, ꯑꯗꯨꯒ ꯁꯩꯔꯦꯡꯂꯣꯝꯗ ꯈꯨꯠ ꯊꯤꯟꯖꯤꯟꯒꯨꯝꯁꯤ꯫ ꯏꯁꯩ ꯃꯌꯦꯛꯁꯦ ꯄꯣꯏꯇꯤꯛ ꯕ꯭ꯌꯨꯇꯤ ꯌꯥꯎꯔꯒ ꯐꯖꯕ ꯍꯦꯜꯂꯤ꯫ ꯑꯗꯨꯅ ꯍꯧꯖꯤꯛꯀꯤ ꯑꯦꯀꯦꯟꯗ꯭ꯔ ꯇꯦꯟꯁꯨꯕꯒꯤ ꯃꯥꯒꯤ "ꯅꯨꯡꯁꯤꯠ ꯁꯤꯠꯇꯅ ꯎꯅꯥꯁꯤ ꯂꯦꯡꯉꯦ"ꯁꯦ ꯑꯝꯇ ꯌꯦꯡꯕꯤꯌꯣ꯫ ꯃꯁꯤꯗ ꯌꯥꯎꯔꯤꯕ ꯁꯤꯃꯤꯂꯤ, ꯃꯦꯇꯥꯐꯔ, ꯑꯗꯒꯤ ꯃꯥꯒꯤ ꯏꯃꯦꯖꯔꯤꯁꯦ ꯑꯝꯇ ꯌꯦꯡꯕꯤꯌꯨ꯫ ꯅꯨꯡꯁꯤꯠ ꯁꯤꯠꯇꯅ ꯎꯅꯥꯁꯤ ꯂꯦꯡꯂꯦ꯫ ꯎꯅꯥ, ꯑꯦꯅꯤ ꯎꯅꯥ ꯌꯥꯔꯣꯏꯕ꯫ ꯎꯅꯥꯁꯦ ꯍꯥꯏꯔꯤ꯫ ꯗꯦꯠ ꯃꯤꯟꯁ ꯃꯥꯒꯤ ꯄꯥꯔꯇꯤꯀꯨꯂꯔ ꯑꯃ, ꯃꯥꯗꯤ ꯈꯪꯅꯕ, ꯃꯤꯅꯗꯤ ꯈꯪꯉꯣꯏꯗꯧꯕ ꯃꯥ ꯑꯃ ꯂꯩꯌꯦꯕ, ꯑꯦꯀꯦꯟꯗ꯭ꯔ ꯇꯦꯟꯁꯨꯕꯒꯤ꯫ ꯑꯗꯣ ꯅꯨꯡꯁꯤꯠ ꯁꯤꯠꯇꯅ ꯎꯅꯥꯁꯦ ꯂꯦꯡꯉꯕꯗꯤ ꯑꯩꯈꯣꯏ ꯄꯥꯎꯔꯧꯅꯤ, ꯄꯥꯎꯔꯧꯗ ꯂꯩꯔꯤꯕꯁꯤꯒꯤ ꯍꯥꯏꯕꯗꯤ ꯆꯪꯁꯤꯜꯂꯒ ꯅꯣꯝꯕ ꯑꯃ ꯌꯥꯎꯔꯦꯕ꯫ ꯗꯦꯠ ꯃꯤꯟꯁ ꯍ꯭ꯌꯨꯃꯔ ꯑꯃ ꯁꯟꯗꯣꯛꯄꯤꯔꯦ꯫ ꯌꯥꯝ ꯐꯖꯈ꯭ꯔꯕ꯫ ꯅꯨꯡꯁꯤꯠ ꯁꯤꯠꯇꯅ ꯎꯅꯥ ꯂꯦꯡꯂꯦ ꯍꯥꯏꯁꯦ, ꯅꯨꯡꯁꯤꯠ ꯁꯤꯠꯇꯅ ꯎꯅꯥ ꯂꯦꯡꯕ ꯌꯥꯕ ꯅꯠꯇꯦ꯫ ꯑꯗꯨ ꯂꯦꯡꯗꯤ ꯂꯦꯡꯉꯦ ꯍꯥꯏꯔꯤ꯫ ꯗꯦꯠ ꯃꯤꯟꯁ ꯍ꯭ꯌꯨꯃꯔ ꯑꯃ, ꯄꯥꯎꯊꯣꯛꯄꯤꯕ ꯑꯃ ꯂꯩꯔꯦ ꯑꯩꯒꯤ ꯃꯔꯝꯗ ꯍꯥꯏꯕ꯫ ꯅꯣꯡꯁꯨ ꯆꯨꯗꯅ ꯁꯥꯖꯤꯟꯁꯤ ꯆꯣꯠꯂꯦ꯫ ꯅꯣꯡ ꯆꯨꯗꯅ ꯁꯥꯖꯤꯟ ꯆꯣꯠꯄ ꯌꯥꯕ ꯈꯪꯗꯦ꯫ ꯗꯦꯠ ꯃꯤꯟꯁ ꯃꯤꯠꯁꯦ ꯁꯥꯖꯤꯟꯅꯤ, ꯃꯤꯠꯇꯒꯤ ꯄꯤ ꯇꯥꯔꯦ ꯍꯥꯏꯕꯅꯤ꯫ ꯗꯦꯠ ꯃꯤꯟꯁ ꯍ꯭ꯌꯨꯃꯔꯗ ꯈꯥꯡꯕ ꯉꯝꯗꯦ ꯍꯥꯏꯕꯅꯤ꯫ ꯃꯩꯈꯨ ꯈꯨꯗꯕ ꯄꯥꯝꯕꯤꯅ ꯆꯥꯛꯑꯦ꯫ ꯑꯣꯖꯥ ꯃꯤꯅꯀꯦꯇꯟꯅ ꯍꯥꯏꯔꯝꯃꯕꯅꯤ꯫ ꯃꯥꯒꯤ ꯔꯦꯞ ꯑꯣꯐ the ꯂꯨꯀ꯭ꯔꯦꯁꯤ ꯁꯦꯛꯁꯄꯤꯌꯥꯔꯒꯤꯗꯣ ꯍꯟꯗꯣꯛꯄꯗ, ꯂꯞꯁꯦ ꯃꯥꯅ ꯃꯩꯈꯨ ꯊꯣꯛꯇꯕ ꯃꯩ ꯍꯥꯏ꯫ ꯑꯗꯨꯅ ꯃꯗꯨ ꯂꯧꯔꯒ ꯑꯦꯀꯦꯟꯗ꯭ꯔ ꯇꯦꯟꯁꯨꯕꯅ ꯃꯩꯈꯨ ꯈꯨꯗꯕ ꯀꯩꯅꯣꯅ, ꯋꯥꯃꯩꯅ ꯆꯥꯛꯂꯦ ꯍꯥꯏꯔꯤꯁꯦ ꯊꯃꯣꯏ ꯆꯥꯛꯑꯦ ꯍꯥꯏꯕꯅꯤ꯫ ꯃꯈꯣꯟ ꯊꯣꯛꯇꯅ ꯊꯃꯣꯏꯁꯦ ꯀꯥꯏꯔꯦ, ꯊꯃꯣꯏ ꯀꯥꯏꯔꯦ ꯀꯥꯏꯔꯦ ꯍꯥꯏꯁꯦ ꯃꯈꯣꯟ ꯑꯃ ꯊꯣꯛꯄꯗꯤ ꯌꯥꯝ ꯐꯖꯅ ꯍꯥꯏꯔꯦ꯫ ꯆꯠꯂꯒꯦꯔꯥ ꯑꯩꯕꯨ ꯊꯥꯗꯣꯛꯇꯨꯅ꯫ ꯗꯦꯠ ꯃꯤꯟꯁ ꯉꯁꯥꯏ ꯃꯥꯅ ꯅꯨꯡꯁꯤꯠ ꯁꯤꯠꯇꯅ ꯎꯅꯥ ꯂꯦꯡꯈꯤꯕꯗꯣ, ꯃꯥꯒꯤ ꯕꯤꯂꯞꯁꯦ ꯆꯠꯈꯤꯗꯣꯔꯦ, ꯂꯨꯍꯣꯡꯈꯤꯗꯣꯔꯦ꯫ ꯑꯗꯨ ꯌꯥꯝ ꯐꯖꯅ ꯊꯥꯔꯦ꯫ ꯁꯤ ꯑꯁꯊꯥꯌꯤ ꯀꯧꯏ꯫ ꯁꯤ ꯏꯃꯣꯁꯟꯅꯤ꯫ ꯏꯃꯣꯁꯟꯁꯤꯕꯨ ꯕꯦꯛꯑꯞ ꯇꯧꯕ꯫ ꯃꯥꯅ ꯑꯃꯨꯛ ꯏꯟꯇꯦꯂꯦꯛꯅ ꯀꯔꯤ ꯍꯥꯏꯔꯤ? ꯅꯨꯡꯒꯥꯏꯔꯛꯇ ꯍꯧꯔꯤ꯫ ꯗꯦꯠ ꯃꯤꯟꯁ ꯑꯁꯣꯝꯗ ꯂꯨꯍꯣꯡꯈꯤꯗꯣꯔꯤꯕ, ꯆꯠꯈꯤꯗꯣꯔꯤꯕꯁꯤꯃꯁꯨ ꯅꯨꯡꯉꯥꯏꯅ ꯆꯠꯈꯤꯕ ꯁ꯭ꯃꯨꯠ ꯒꯣꯌꯤꯡ ꯅꯠꯇꯦ꯫ ꯅꯨꯡꯒꯥꯏꯔꯛꯇ ꯁꯥꯠꯄꯤ ꯆꯟꯗ꯭ꯔꯃꯨꯈꯤꯗꯧꯅ ꯂꯩꯔꯤ꯫ ꯅꯨꯡ ꯑꯣꯜꯂꯦ ꯂꯩꯁꯦ, ꯃꯥ ꯊꯃꯣꯏ ꯀꯟꯁꯤꯜꯂꯦ꯫ ꯀꯣ, ꯂꯩꯀꯪꯂꯥꯒꯤ ꯑꯇꯤꯌꯥ ꯃꯌꯥꯡ ꯀꯪꯂꯦ ꯂꯩꯆꯤꯜ꯫ ꯂꯩꯀꯪꯂꯥꯒꯤ ꯑꯇꯤꯌꯥꯕꯨ ꯂꯩꯆꯤꯟ ꯄꯥꯏꯕ ꯍꯧꯅꯗꯦ꯫ ꯌꯥꯝ ꯐꯖꯅ ꯃꯁꯤꯗ ꯊꯥꯔꯤ꯫ ꯅꯪꯅ ꯅꯣꯛꯄꯗ ꯗꯥꯛꯐꯝ ꯂꯩꯔꯦ꯫ ꯅꯪꯅꯗꯤ ꯅꯃꯥꯟꯅꯕ ꯃꯃꯥꯡꯗ, ꯅꯪꯒꯤ ꯑꯍꯜ ꯂꯃꯟꯒꯤ ꯃꯃꯥꯡꯗ ꯅꯣꯛꯁꯤꯟꯅꯔꯤ꯫ ꯅꯪꯅ ꯅꯣꯛꯏꯗꯣ ꯑꯩꯉꯣꯟꯗꯗꯤ ꯆꯩꯅꯥ ꯐꯥꯎꯔꯦ, ꯗꯥꯛ ꯂꯩꯔꯦ ꯍꯥꯏꯕꯅꯤ꯫ ꯑꯅꯤꯁꯤꯒꯤ ꯔꯦꯁꯄꯣꯟꯁꯤꯞꯁꯦ ꯌꯥꯝ ꯐꯖꯈ꯭ꯔꯦ꯫ ꯅꯪꯅ ꯁꯥꯎꯕꯒꯤ ꯃꯔꯝ ꯈꯪꯉꯦ꯫ ꯅꯪꯅ ꯆꯝꯂꯕ ꯊꯥꯖꯕ ꯃꯥꯡꯂꯦ꯫ ꯑꯩ ꯅꯪꯕꯨ ꯌꯥꯝꯅ ꯆꯝꯅ ꯊꯥꯖꯔꯨꯏ, ꯊꯥꯖꯕ ꯍꯜꯂꯝꯃꯦ꯫ ꯂꯣꯠꯂꯒꯦꯔꯥ ꯑꯩꯕꯨ ꯂꯛꯅꯗꯨꯅ꯫ ꯌꯥꯝ ꯐꯖꯈ꯭ꯔꯦ꯫ ꯑꯗꯣ ꯑꯅꯤꯁꯨꯕ ꯑꯟꯇꯔꯥꯗ ꯍꯥꯏꯔꯤꯕ ꯔꯤꯖꯣꯂꯨꯁꯟ ꯑꯃ ꯄꯤꯌꯨ, ꯅꯪꯒꯤ ꯃꯣꯠ ꯑꯃ ꯃꯄꯥꯟ ꯈꯣꯞꯆꯤꯜꯂꯝꯃꯨ ꯍꯥꯏꯕꯁꯦ ꯑꯦꯀꯦꯟꯗ꯭ꯔ ꯇꯦꯟꯁꯨꯕ ꯈꯪꯉꯤ, ꯃꯥꯅ ꯈꯣꯞꯆꯤꯜꯂꯤ꯫ ꯀꯩꯗꯧꯔꯦ? ꯑꯩꯗꯤ ꯅꯨꯄꯥ ꯊꯣꯛꯄ ꯉꯝꯗꯦ, ꯑꯗꯨꯕꯨ ꯏꯐꯨꯠ ꯇꯧꯔꯦ ꯃꯤꯠꯂꯨꯗ꯫ ꯃꯁꯤ ꯃꯥꯏ ꯑꯅꯧꯕ ꯋꯥꯍꯩ꯫ ꯏꯐꯨꯠ ꯊꯣꯛꯇꯧꯔꯦ꯫ ꯃꯤꯠꯂꯨꯗ ꯍꯥꯏꯕꯗꯤ ꯅꯪꯒꯤ ꯈꯟꯕꯗ ꯅꯨꯄꯥ ꯊꯣꯛꯄꯗꯤ ꯑꯩ ꯉꯝꯗ꯭ꯔꯦ, ꯂꯨꯍꯣꯡꯕ ꯊꯨꯒꯥꯏꯕ ꯉꯝꯗ꯭ꯔꯦ ꯍꯥꯏꯕꯁꯤ ꯄ꯭ꯔꯃꯥꯟꯅꯤ꯫ ꯅꯪꯒꯤ ꯅꯃꯥꯡꯗ ꯑꯩ ꯊꯠꯂꯕ ꯉꯝꯗ꯭ꯔꯦ ꯍꯥꯏꯕꯅꯤ꯫ ꯑꯗꯨꯕꯨ ꯑꯩꯒꯤ ꯃꯤꯠꯇꯤ ꯏꯐꯨꯠ ꯇꯧꯔꯦ ꯍꯥꯏ꯫ ꯏꯐꯨꯠ ꯇꯧꯕ ꯍꯥꯏꯕ ꯋꯥꯍꯩꯁꯦ ꯀꯅꯥꯝ ꯍꯥꯏꯅꯗꯦ꯫ ꯑꯦꯀꯦꯟꯗ꯭ꯔ ꯇꯦꯟꯁꯨꯕꯒꯤ ꯋꯥꯍꯩ ꯁꯤ ꯃꯥꯒꯤ ꯑꯣꯏꯅ ꯂꯩꯒꯗꯕꯅꯤ꯫ ꯑꯗꯨꯝ ꯐꯖꯩ꯫ ꯏꯐꯨꯠ ꯊꯣꯛꯑꯦꯗꯤ ꯍꯥꯏꯅꯩ, ꯇꯧꯔꯦꯗꯤ ꯍꯥꯏꯅꯗꯦ꯫ ꯗꯦꯠ ꯃꯤꯟꯁ ꯅꯪꯅ ꯑꯩꯒꯤ ꯃꯤꯠꯁꯦ ꯏꯐꯨꯠ ꯊꯣꯛꯍꯜꯂꯝꯃꯦ ꯍꯥꯏꯕꯅꯤ꯫ ꯌꯥꯝ ꯐꯖꯅ ꯍꯥꯏꯈ꯭ꯔꯦ꯫ ꯃꯁꯤꯒꯤꯗꯃꯛꯅꯤ ꯄꯤꯔꯥꯡ ꯁꯤꯟꯊꯅꯕ, ꯃꯁꯤꯒꯤꯗꯃꯛꯅꯤ ꯅꯨꯡꯁꯤꯖꯔꯨꯕ, ꯃꯤꯅ ꯉꯥꯎꯔꯦ ꯁꯣꯟꯅꯅꯕ, ꯃꯩꯆꯥꯛ ꯎꯗꯕ ꯃꯩꯔꯤꯅ ꯆꯥꯛꯂꯦ꯫ ꯊꯋꯥꯏ ꯄꯥꯟꯗꯕ ꯄꯨꯟꯁꯤꯅ ꯍꯤꯡꯂꯦ꯫ ꯅꯪ ꯆꯠꯈ꯭ꯔꯕꯅꯤꯅ ꯑꯩꯁꯦ ꯊꯋꯥꯏ ꯌꯥꯎꯗꯕ ꯄꯨꯟꯁꯤꯁꯤꯕꯨ ꯍꯤꯡꯕ ꯌꯥꯔꯕ꯭ꯔꯥ? ꯑꯩꯗꯤ ꯊꯋꯥꯏ ꯌꯥꯎꯗꯅ ꯍꯤꯡꯕꯒ ꯃꯥꯟꯅꯔꯦ꯫ ꯃꯥꯏꯀꯩ ꯈꯪꯗꯕ ꯂꯝꯕꯤꯗ ꯆꯠꯂꯦ꯫ ꯑꯩ ꯆꯠꯂꯤꯁꯦ ꯀꯔꯣꯝꯅꯣ ꯈꯪꯗ꯭ꯔꯦ꯫ ꯃꯤꯀꯞ ꯊꯣꯛꯇꯕ ꯃꯪꯂꯥꯟꯗ ꯇꯨꯝꯂꯦ꯫ ꯗꯦꯠ ꯃꯤꯟꯁ ꯇꯨꯝꯗꯅ ꯃꯪꯂꯥꯟ ꯑꯃꯗ ꯂꯩꯔꯦ꯫ ꯄꯦꯜꯂꯒꯦꯔꯥ ꯑꯩꯕꯨ ꯅꯤꯡꯁꯤꯡꯗꯨꯅ꯫ ꯗꯦꯠ ꯃꯤꯟꯁ ꯑꯩꯅ ꯁꯣꯝꯗ ꯋꯥꯕ ꯎꯔꯒ ꯅꯪ ꯄꯦꯜꯂꯒꯦꯔꯥ ꯍꯥꯏ꯫ ꯃꯁꯤꯒꯤ ꯏꯁꯩ ꯃꯌꯦꯛꯁꯤꯗ ꯗꯣꯁ ꯑꯝꯇ ꯂꯩꯇꯦ꯫ ꯃꯥꯒꯤ ꯐꯦꯖ ꯑꯍꯨꯝ ꯆꯞ ꯆꯥꯅ ꯆꯠꯂꯤ꯫ ꯏꯃꯣꯇꯤꯚ ꯐꯦꯖ ꯌꯥꯎꯔꯤ, ꯏꯟꯇꯦꯂꯦꯛ ꯍꯥꯞꯆꯤꯜꯂꯤ, ꯑꯗꯨꯒ ꯔꯤꯖꯣꯂꯨꯁꯟ ꯄꯤ, ꯔꯤꯖꯅꯤꯡ ꯄꯤꯔꯤ꯫ ꯏꯟꯇꯦꯂꯦꯛ ꯌꯥꯎꯗꯕ, ꯑꯗꯩ ꯁꯩꯔꯦꯡꯗꯁꯨ ꯑꯗꯨꯝ ꯍꯥꯏ, ꯑꯣꯖꯥ ꯂꯦꯡꯖꯤꯟꯕꯤꯔꯤ꯫ ꯏꯟꯇꯦꯂꯦꯛꯅ ꯏꯕ ꯁꯩꯔꯦꯡ ꯄꯥꯕ ꯌꯥꯕ ꯍꯧꯅꯗꯦ꯫ ꯑꯩꯅ MA ꯐꯥꯎ ꯇꯝꯃꯨꯔꯒ ꯃꯗꯨꯗ ꯈꯪꯉꯛꯄ ꯋꯥꯍꯩ ꯋꯥꯇꯥ ꯃꯌꯥꯝꯗꯨ ꯃꯤꯅ ꯄꯥꯕ, ꯃꯤꯒꯤ ꯁꯩꯔꯦꯡ ꯈꯔ ꯃꯇꯧ ꯇꯝꯁꯤꯜꯂꯒ ꯏꯔꯒ ꯏꯟꯇꯦꯂꯦꯛꯅ ꯏꯕ ꯌꯥꯕ ꯍꯧꯅꯗꯦ꯫ ꯑꯩꯒꯤ ꯀꯜꯄꯅꯥ, ꯑꯩꯒꯤ ꯐꯤꯂꯤꯡ ꯑꯃ, ꯑꯥꯎꯠꯐ꯭ꯂꯣ ꯑꯃ, ꯗꯨꯝ ꯂꯥꯎꯅ ꯄꯥꯜꯂꯛꯄ ꯑꯃ ꯌꯥꯎꯗꯅ ꯌꯥꯔꯣꯏ꯫ ꯑꯗꯨꯅ ꯏꯃꯣꯁꯟꯁꯤ ꯔꯤꯖꯅꯤꯡꯅ ꯐꯥꯖꯤꯟꯒꯗꯧꯕ꯫ ꯑꯗꯨꯅ ꯑꯦꯀꯦꯟꯗ꯭ꯔ ꯇꯦꯟꯁꯨꯕꯒꯤ ꯌꯥꯝꯅ ꯐꯖꯅ ꯑꯩ ꯏꯁꯩ ꯃꯌꯦꯛꯁꯦ ꯂꯩꯌꯦꯅ ꯈꯜꯂꯤ, ꯑꯩ ꯇꯦꯟꯁꯤꯟꯖꯒꯦ꯫ ꯑꯗꯒꯤ ꯑꯃꯒ ꯂꯩꯔꯤ, ꯇꯞꯅ ꯇꯞꯅ ꯁꯟꯗꯣꯔꯛꯏ ꯍꯥꯏꯕꯁꯤꯃ ꯑꯩ ꯂꯧꯈꯠꯂꯤ꯫ ꯃꯁꯤ ꯀꯥꯡꯂꯣꯟ ꯌꯥꯝꯅ ꯆꯨꯝꯃꯤ, ꯅꯨꯄꯥꯅ ꯁꯛꯀꯗꯧꯕꯅꯦ ꯍꯥꯏꯔꯤ꯫ ꯇꯞꯅ ꯇꯞꯅ ꯁꯟꯗꯣꯔꯛꯏ ꯑꯁꯨꯝ, ꯅꯁꯣꯟ ꯄꯤꯛꯅ ꯉꯥꯡꯅꯔꯛꯏ ꯇꯣꯏꯅ, ꯅꯪꯒꯤ ꯐꯖꯕꯁꯦ ꯍꯦꯟꯃꯜꯂꯦ, ꯑꯩꯒꯤ ꯊꯃꯣꯏ ꯃꯤꯄꯥꯏ꯫ ꯃꯤꯅ ꯉꯥꯡꯅꯕꯅꯦ, ꯅꯨꯄꯥꯁꯤꯅꯗꯤ ꯂꯣꯠꯇꯅ ꯊꯝꯖꯕ, ꯀꯅꯥꯝꯇ ꯈꯪꯍꯟꯅꯤꯡꯗꯕ, ꯑꯗꯨ ꯃꯤꯅꯗꯤ ꯁꯨꯝ ꯉꯥꯡꯅꯕ꯫ ꯑꯗꯣ ꯀꯔꯤ ꯍꯥꯏ ꯉꯥꯡꯅꯩ? ꯅꯪꯕꯨ ꯊꯤꯅ ꯉꯥꯡꯅꯕꯗꯤ ꯅꯠꯇꯦ꯫ ꯅꯪ ꯐꯖꯕ ꯍꯦꯜꯂꯦ, ꯑꯣꯟꯊꯣꯛꯅ ꯐꯖꯩ, ꯑꯣꯟꯊꯣꯛꯅ ꯐꯖꯩ ꯁꯨꯝ ꯉꯥꯡꯅꯩ꯫ ꯑꯗꯨꯒ ꯃꯤꯍꯨꯠꯅ ꯑꯩꯅ ꯆꯣꯡꯉꯤ꯫ ꯑꯦꯀꯦꯟꯗ꯭ꯔ ꯇꯦꯟꯁꯨꯡꯕꯅ ꯍꯧꯖꯤꯛ ꯆꯣꯡꯕꯅꯤ꯫ 19th ꯁꯦꯟꯆꯨꯔꯤꯗ ꯕꯥꯏꯔꯣꯟ ꯆꯣꯡꯈ꯭ꯔꯦ꯫ ꯕꯥꯏꯔꯣꯟꯒꯤ ꯋꯥꯍꯩꯁꯤꯒ ꯑꯝꯇ ꯌꯦꯡꯕꯤꯌꯨ꯫ ꯕꯥꯏꯔꯣꯟꯅ ꯍꯥꯏꯔꯤꯑꯕ, "They name thee before me." ꯃꯣꯏꯅ ꯑꯩꯒꯤ ꯃꯥꯡꯗ ꯅꯃꯤꯡ ꯍꯦꯛ ꯄꯜꯂꯛꯄ, "A name to my ear", ꯑꯩꯉꯣꯟꯗꯗꯤ ꯁꯤꯡꯖꯥꯅ ꯌꯩꯌꯦꯕ꯫ ꯑꯩꯗꯅ ꯄꯟꯒꯗꯧꯕ ꯅꯃꯤꯡꯗꯣ ꯃꯤꯅ ꯅꯪꯒꯤ ꯃꯔꯝꯗ ꯍꯣꯇꯦꯜꯗ ꯆꯥ ꯊꯛꯄꯗ ꯄꯜꯂꯦ, ꯑꯩ ꯅꯥꯀꯣꯡ ꯌꯩꯔꯦ꯫ "A shudder comes over me. Why wert thou so near?" ꯑꯩꯉꯣꯟꯗ ꯇꯅꯤꯛ ꯇꯪꯂꯛꯑꯦꯕ꯫ ꯅꯪ ꯅꯃꯤꯡꯗꯗꯤ ꯄꯟꯕ, ꯅꯪ ꯐꯩ ꯐꯠꯇꯦ ꯍꯥꯏꯗꯦ꯫ ꯅꯪꯒꯤ ꯅꯃꯤꯡꯁꯦ ꯃꯤꯅ ꯍꯦꯛ ꯑꯩ ꯃꯥꯡꯗ ꯄꯜꯂꯛꯑꯕ, ꯑꯩ ꯇꯅꯤꯛ ꯇꯪꯂꯛꯑꯦꯕ꯫ ꯑꯩ ꯀꯌꯥꯗ ꯅꯨꯡꯁꯤꯈ꯭ꯔꯕꯅꯣꯕ ꯅꯪꯁꯦ꯫ ꯑꯁꯤ ꯌꯥꯝ ꯐꯖꯩꯌꯦꯕ꯫ ꯑꯗꯨꯅ ꯑꯦꯀꯦꯟꯗ꯭ꯔ ꯇꯦꯟꯁꯨꯡꯕꯅ ꯉꯁꯤ ꯅꯤꯛꯏ, ꯕꯥꯏꯔꯣꯟꯅ 19th ꯁꯦꯟꯆꯨꯔꯤꯗ ꯅꯤꯛꯈ꯭ꯔꯦ꯫ ꯑꯗꯨꯅ ꯃꯁꯤꯗꯩꯁꯤꯗ ꯏꯟꯇꯦꯂꯦꯛꯅ ꯀꯔꯤ ꯍꯥꯏ? ꯃꯥ ꯃꯤꯄꯥꯏꯔꯦ, ꯃꯤꯅ ꯃꯥꯅ ꯃꯤꯂꯞꯇꯨꯒꯤ ꯃꯔꯝꯗ ꯉꯥꯡꯅꯕ ꯇꯥꯕꯗ ꯑꯍꯣꯡꯕ ꯅꯥꯏꯔꯤ ꯆꯤꯡꯅꯕ ꯄꯣꯛꯂꯦ, ꯄꯨꯟꯁꯤ ꯂꯤꯄꯨꯟꯂꯤ ꯈꯟꯕꯗ ꯋꯥꯔꯦ, ꯋꯥꯈꯜ ꯏꯆꯤꯛ ꯍꯨꯟꯕ ꯇꯣꯛꯂꯦ, ꯈꯝꯕꯜ ꯃꯩꯁꯥ ꯂꯥꯡꯕ ꯍꯧꯔꯦ꯫ ꯁꯤ ꯏꯟꯇꯦꯂꯦꯛꯅꯤ, ꯔꯤꯌꯦꯂꯤꯇꯤ ꯂꯥꯛꯏꯕ꯫ ꯏꯟꯇꯦꯂꯦꯛ ꯑꯁꯤ ꯔꯤꯌꯦꯂꯤꯇꯤꯅꯤ꯫ ꯃꯤꯅ ꯉꯥꯡꯅꯕꯗꯗꯤ ꯍꯣꯔꯦꯟ ꯑꯁ꯭ꯋꯥꯏ ꯌꯧꯔꯒꯗꯤ ꯀꯥꯎꯈꯤꯕ ꯌꯥꯏ꯫ ꯑꯗꯨꯒ ꯑꯩꯉꯣꯟꯗꯗꯤ ꯈꯟꯕ ꯍꯧꯔꯦ, ꯈꯝꯕꯟꯕꯁꯦ ꯄꯣꯛꯂꯦ꯫ ꯑꯗꯨ ꯀꯟꯀ꯭ꯂꯨꯖꯟꯗ, ꯔꯤꯖꯣꯂꯨꯁꯟꯗ ꯀꯔꯤ ꯍꯥꯏ? ꯁꯨꯝꯃꯠꯄꯤ ꯃꯤꯅꯣꯛ ꯈꯥꯝꯂꯨꯕ ꯉꯝꯂꯣꯏ, ꯏꯗꯣꯝ ꯊꯃꯣꯏꯗ ꯂꯃꯩꯅ ꯆꯥꯛꯄ ꯅꯠꯇꯅ꯫ That means, ꯅꯪ ꯅꯣꯛꯀꯅꯨꯁꯨ ꯍꯥꯏ ꯌꯥꯄꯣꯠꯇꯦ, ꯄꯥꯈꯪ ꯃꯃꯥꯡꯗ ꯅꯣꯛꯀꯅꯨ ꯍꯥꯏ ꯌꯥꯄꯣꯠꯇꯦ, ꯃꯤ ꯂꯥꯛꯑꯒ ꯐꯤꯗꯥ ꯊꯥꯔꯨꯅꯨ ꯍꯥꯏ ꯌꯥꯄꯣꯠꯇꯦ꯫ ꯑꯁꯤ ꯃꯥꯒꯤ ꯊꯃꯣꯏꯗ ꯐꯥꯖꯤꯜꯂꯛꯏꯅꯦꯕ꯫ ꯑꯩꯅ ꯃꯤꯄꯥꯏꯗꯨ ꯀꯥꯟꯅꯗꯦ, ꯃꯥꯅ ꯑꯩꯒꯤ ꯑꯣꯏꯈ꯭ꯔꯤꯕꯅꯤ, ꯃꯄꯥꯝꯗ ꯂꯩꯔꯤꯕꯅꯤ꯫ ꯑꯗꯨ ꯑꯣꯏꯔꯕꯣꯏꯗꯤ ꯃꯍꯥꯛꯀꯤ ꯃꯤꯅꯣꯛ ꯑꯩꯅ ꯈꯥꯝꯃꯨꯕ ꯉꯝꯃꯣꯏ꯫ ꯑꯩꯅ ꯆꯥꯛꯆꯕꯗꯅꯤ꯫ ꯆꯥꯛꯂꯤꯕ ꯃꯩ ꯀꯨꯞꯄ ꯌꯥꯔꯣꯏ, ꯆꯔꯩ ꯐꯤꯅꯤ ꯇꯥꯡꯒꯣꯏ ꯑꯣꯟꯅꯤ꯫ That means, ꯅꯍꯥꯛꯄꯨ ꯑꯩꯅ ꯅꯨꯡꯁꯤ ꯍꯥꯏꯕꯁꯦ ꯂꯣꯠꯇꯅ ꯀꯨꯞꯇꯅ ꯊꯝꯕ ꯌꯥꯔꯣꯏ, ꯐꯤꯅ ꯃꯩ ꯀꯨꯞꯄ ꯌꯥꯕ ꯍꯧꯅꯗꯦ, ꯁꯣꯏꯗꯅ ꯆꯥꯛꯀꯅꯤ ꯍꯥꯏꯕ꯫ ꯁꯤ ꯌꯥꯝ ꯐꯖꯕ, ꯌꯥꯝ ꯐꯖꯕ꯫ ꯑꯁꯨꯝꯅ ꯑꯩ ꯂꯣꯏꯁꯤꯟꯖꯒꯦ꯫ ꯍꯥꯏꯒꯗꯕꯗꯤ ꯌꯥꯝꯈ꯭ꯔꯦ, ꯀꯔꯝꯕ ꯍꯥꯟꯅ ꯍꯥꯏꯗꯧꯅꯣ ꯈꯪꯗ꯭ꯔꯦ꯫ ꯑꯗꯨꯅ ꯃꯁꯤꯗꯩꯁꯤꯗ ꯗꯨꯋꯦꯠ ꯑꯃꯈꯛ ꯌꯥꯎꯔꯤ꯫ ꯗꯨꯋꯦꯠꯁꯤꯗ ꯌꯥꯝꯅ ꯐꯖꯈ꯭ꯔꯕ, ꯁꯪꯕꯥꯅꯕ ꯑꯇꯤꯌꯥꯒꯨꯝ ꯍꯣꯡꯗꯦ ꯍꯥꯏꯕ ꯂꯃꯥꯏ 20ꯗ ꯌꯥꯎꯔꯤꯁꯤ ꯑꯣꯟꯊꯣꯛꯅ ꯐꯖꯩ꯫ ꯑꯩ ꯃꯁꯤ ꯌꯥꯅꯤꯡꯉꯤ꯫ ꯁꯪꯕꯥꯅꯕ ꯑꯇꯤꯌꯥꯒꯨꯝ ꯍꯣꯡꯗꯦ, ꯅꯨꯡꯁꯤꯕ ꯅꯪꯒꯤ ꯄꯨꯛꯆꯦꯜꯅꯤ ꯈꯪꯉꯦ꯫ ꯅꯨꯄꯤꯅ ꯍꯥꯏꯔꯤꯅꯤ, ꯅꯨꯄꯥꯅ ꯆꯤꯡꯖꯨꯝ ꯂꯥꯏꯖꯒꯨꯝ ꯇꯔꯨ ꯇꯁꯦꯡꯕ, ꯅꯨꯡꯁꯤꯕꯤ ꯅꯪꯒꯤ ꯊꯃꯣꯏꯅꯤ ꯈꯪꯉꯤ ꯍꯥꯏꯔꯤ꯫ ꯅꯪꯒꯤ ꯊꯃꯣꯏꯗ ꯑꯩꯒꯤ ꯋꯥꯈꯜꯅ ꯋꯥꯠꯂꯤꯕ ꯑꯃ ꯂꯣꯠꯇꯨꯅ ꯊꯝꯂꯤ꯫ ꯑꯩꯒꯤ ꯈꯣꯡꯆꯠꯇ ꯑꯩꯒꯤ ꯄꯨꯟꯁꯤꯅ ꯑꯍꯥꯡꯕ ꯑꯃ ꯃꯦꯟꯁꯤꯟꯕ ꯉꯝꯗꯦ꯫ ꯁꯤ ꯌꯥꯝ ꯐꯖꯅ ꯆꯠꯂꯤ ꯗꯨꯋꯦꯠꯁꯦ꯫ ꯑꯗꯨꯅ ꯑꯦꯀꯦꯟꯗ꯭ꯔ ꯇꯦꯟꯁꯨꯕꯅ ꯗꯨꯋꯦꯠ ꯈꯩ ꯑꯃ ꯊꯝꯕ, ꯂꯥꯏꯁꯣꯟ ꯏꯁꯩꯒꯤ ꯑꯃ ꯊꯝꯕ, ꯂꯩꯕꯥꯛ ꯅꯤꯡꯕꯈꯩ ꯑꯃ ꯊꯝꯕ, ꯔꯣꯃꯥꯟꯇꯤꯛ ꯁꯣꯡ ꯑꯥꯙꯨꯅꯤꯛ ꯃꯇꯝꯒꯤ ꯏꯁꯩꯁꯤꯅ ꯑꯃ ꯊꯝꯕꯗꯤ ꯇꯧꯔꯝꯗꯦ꯫ ꯑꯗꯨꯕꯨ ꯌꯥꯅ ꯌꯥꯅ ꯁꯤꯁꯨ ꯐꯖꯕ ꯂꯩ꯫ ꯇꯣꯈꯥꯏ ꯇꯣꯈꯥꯏ ꯇꯥꯍꯟꯕꯩ ꯃꯍꯨꯠꯇ ꯌꯦꯞ ꯌꯦꯞꯇꯨꯅ ꯄꯨꯕꯁꯤꯒꯤꯁꯨ ꯐꯖꯕ ꯂꯩ꯫ ꯑꯗꯨꯅ ꯑꯦꯀꯦꯟꯗ꯭ꯔ ꯇꯦꯟꯁꯨꯕꯒꯤ ꯗꯨꯋꯦꯠꯁꯤꯁꯨ ꯑꯗꯨꯝ ꯃꯇꯦꯡ ꯄꯥꯡꯂꯤ, ꯌꯥꯝꯅ ꯐꯖꯕ ꯂꯩ꯫ ꯑꯗꯨꯅ ꯃꯁꯤꯗ ꯑꯩꯅ ꯑꯅꯧꯕ ꯄ꯭ꯔꯃꯥꯟ ꯌꯥꯎꯕ ꯗꯨꯋꯦꯠ ꯑꯃꯈꯛ ꯌꯥꯎꯔꯤ꯫ ꯃꯁꯤꯗ ꯏꯁꯩ 26ꯁꯤꯗ ꯑꯃꯨꯛꯇ ꯌꯦꯡꯕꯤꯌꯨ꯫ ꯑꯩꯒꯤ ꯊꯃꯣꯏꯗ ꯉꯥꯜꯂꯤꯕꯤ ꯅꯪꯅꯦ, ꯏꯈꯨꯠꯅ ꯁꯣꯛꯇ꯭ꯔꯤꯕꯤ ꯊꯥꯖ ꯊꯋꯥꯟꯕꯨ꯫ ꯅꯨꯄꯤꯅ ꯍꯥꯏꯔꯤ, ꯑꯩꯒꯤ ꯃꯤꯠꯃꯥꯡꯗ ꯂꯦꯞꯂꯤꯕ ꯅꯪꯅꯤ, ꯏꯈꯨꯠꯅ ꯈꯨꯟꯗ꯭ꯔꯤꯕ ꯃꯅꯤ ꯃꯨꯛꯇꯥꯕꯨ꯫ ꯅꯨꯄꯥꯅ ꯁꯛꯄꯗꯅ ꯅꯍꯥꯛꯁꯦ ꯑꯩꯒꯤ ꯊꯃꯣꯏꯗ ꯉꯥꯜꯂꯤ꯫ ꯀꯔꯝꯍꯥꯏꯅ ꯉꯥꯜꯂꯤ? ꯀꯣꯔꯧ ꯊꯛꯇ ꯉꯥꯜꯂꯤꯕ ꯊꯥ ꯊꯋꯥꯟꯒꯨꯝ ꯉꯥꯜꯂꯤ꯫ ꯑꯗꯣ ꯑꯩꯅ ꯁꯣꯛꯄꯗꯤ ꯉꯝꯗꯦ꯫ ꯑꯗꯨꯃꯥꯏꯅ ꯉꯥꯜꯂꯤ꯫ ꯑꯗꯒꯤ ꯅꯨꯄꯤꯅꯁꯨ ꯈꯨꯝꯃꯤ, ꯅꯍꯥꯛꯁꯨ ꯑꯩꯒꯤ ꯃꯤꯠꯃꯥꯡꯗ ꯂꯦꯞꯂꯤꯕ ꯅꯪꯅꯤ, ꯏꯈꯨꯠꯅ ꯈꯨꯟꯗ꯭ꯔꯤꯕ ꯃꯅꯤ ꯃꯨꯛꯇꯥꯒꯨꯝꯕꯅꯤ, ꯈꯨꯟꯕꯗꯤ ꯉꯝꯃꯣꯏꯗꯧꯕ꯫ ꯁꯤ ꯌꯥꯝꯅ ꯐꯖꯈ꯭ꯔꯕ꯫ ꯑꯗꯒꯤ ꯀꯅꯥꯒꯨꯝꯕꯅ ꯑꯁꯤꯕꯅ ꯃꯥꯡꯗ ꯊꯠꯂꯝꯕꯁꯨ, ꯌꯣꯡꯅ ꯃꯥꯡꯗ ꯊꯠꯂꯝꯕ ꯑꯣꯏꯁꯨ ꯑꯁꯇꯣꯛ ꯄ꯭ꯔꯃꯥꯟꯅꯤ꯫ ꯕꯣꯏꯗ ꯂꯩꯕ, ꯑꯗꯨꯗ ꯍꯥꯏ ꯂꯩꯕ, ꯑꯗꯨꯗ ꯍꯥꯏ ꯂꯩꯕ, ꯅꯨꯄꯤꯒꯤ ꯊꯃꯣꯏ ꯂꯩꯒꯨꯝꯕꯅꯤ ꯁꯤꯗ ꯍꯥꯏ ꯂꯩꯕ, ꯑꯗꯒꯤ ꯊꯃꯣꯏ ꯅꯨꯡ ꯑꯣꯜꯂꯦ ꯁꯤꯗ ꯍꯥꯏ ꯂꯩꯕ꯫ ꯑꯗꯣ ꯑꯦꯀꯦꯟꯗ꯭ꯔ ꯇꯦꯟꯁꯨꯕꯅ ꯈꯪꯉꯦ ꯍꯥꯏ꯫ ꯑꯅꯧꯕ ꯑꯃ ꯍꯥꯏꯅꯤꯡꯉꯦꯕ꯫ ꯌꯦꯡꯕꯤꯌꯨ, ꯃꯥꯅ ꯆꯤꯡꯁꯥꯡ ꯃꯔꯣꯝꯅ ꯊꯠꯂꯕꯁꯨ ꯆꯤꯡ ꯁꯤꯖꯤꯟꯅꯔꯕꯅꯤ, ꯌꯣꯝ ꯁꯤꯖꯤꯟꯅꯗ꯭ꯔꯦ꯫ ꯏꯈꯣꯡꯁꯦ ꯂꯥꯡꯗ ꯊꯨꯔꯕꯁꯨ ꯑꯅꯧꯕ ꯄ꯭ꯔꯃꯥꯟꯅꯤ, ꯂꯥꯛꯀꯅꯤ ꯑꯩ ꯅꯅꯥꯛꯇ ꯅꯣꯡꯃ꯫ ꯅꯨꯄꯤꯅ ꯍꯥꯏꯔꯤꯅꯤ, ꯅꯨꯄꯥꯅꯁꯨ ꯍꯥꯏ, ꯃꯩꯅ ꯅꯣꯡꯂꯩꯒꯨꯝ ꯍꯨꯝꯂꯕꯁꯨ, ꯌꯣꯠꯅ ꯄꯜꯂꯣꯟ ꯈꯥꯔꯕꯁꯨ, ꯄꯟꯊꯨꯡꯒꯤ ꯋꯥꯁꯛ ꯉꯥꯛꯀꯅꯤ꯫ ꯁꯤ ꯑꯅꯧꯕ ꯄ꯭ꯔꯃꯥꯟ ꯊꯦꯡꯅꯕꯁꯦ ꯑꯩ ꯌꯥꯝ ꯅꯨꯡꯉꯥꯏꯖꯕ꯫ ꯑꯗꯒꯤ ꯑꯔꯣꯏꯕꯗ ꯅꯨꯄꯥꯅ ꯂꯣꯏꯁꯤꯜꯂꯤ, ꯎꯐꯨꯟꯗ ꯀꯦꯝꯍꯜꯂꯣꯏ ꯑꯅꯤꯡꯕ, ꯈꯣꯡꯒꯨꯟꯗ ꯇꯥꯍꯜꯂꯣꯏ ꯑꯄꯥꯝꯕ, ꯄꯨꯟꯁꯤꯒꯤ ꯑꯁꯦꯡꯕ ꯅꯨꯡꯁꯤꯕ ꯃꯥꯡꯈꯤꯕ ꯉꯝꯂꯣꯏ ꯊꯃꯣꯏꯗꯒꯤ꯫ That means, ꯑꯩ ꯅꯪꯕꯨ ꯇꯁꯦꯡꯅ ꯅꯨꯡꯁꯤꯕꯅꯤ, ꯊꯃꯣꯏ ꯁꯦꯡꯅ ꯅꯨꯡꯁꯤꯖꯕꯅꯤ, ꯑꯗꯨꯒ ꯅꯪꯒꯤ ꯑꯩꯒꯤ ꯑꯅꯤꯡꯕꯗꯣ ꯎꯐꯨꯟꯗ ꯀꯦꯝꯍꯜꯂꯣꯏ, ꯂꯩꯅꯥ ꯆꯣꯏꯕꯒꯨꯝ, ꯑꯗꯩ ꯈꯣꯡꯒꯨꯟꯗ ꯇꯥꯍꯜꯂꯣꯏ ꯍꯥꯏꯗꯅ ꯌꯥꯝꯅ ꯐꯖꯅ ꯂꯣꯏꯁꯤꯜꯂꯤ꯫ ꯃꯁꯤꯅ ꯂꯣꯏꯔꯕ꯭ꯔꯥ? ꯑꯦꯀꯦꯟꯗ꯭ꯔ ꯇꯦꯟꯁꯨꯕ ꯔꯣꯃꯥꯟꯇꯤꯛ ꯁꯣꯡ ꯏꯕꯗ ꯃꯥꯏ ꯄꯥꯛꯑꯦ, ꯌꯥꯅꯔꯦ꯫ ꯅꯨꯡꯁꯤꯠ ꯁꯤꯠꯇꯅ ꯎꯅꯥ ꯂꯦꯡꯂꯦꯗꯒꯤꯅ ꯗꯨꯌꯦꯠ ꯐꯥꯎꯁꯦ ꯔꯣꯃꯥꯟꯇꯤꯛꯇ ꯇꯣꯟꯗ ꯆꯠꯂꯦ꯫ ꯑꯗꯣ ꯃꯍꯥꯛꯀꯤ ꯂꯥꯏꯐꯇ ꯀꯔꯝꯍꯥꯏꯅ ꯌꯦꯡꯉꯤ? ꯃꯦꯇꯥꯐꯤꯖꯤꯀꯦꯜ ꯑꯣꯏꯕ ꯇꯆ ꯑꯃ ꯂꯦꯞꯄꯤꯕ ꯉꯝꯕ꯭ꯔꯥ? ꯑꯩꯈꯣꯏꯗ ꯍꯥꯏꯕ, "ꯍꯦ ꯑꯩꯒꯤ ꯊꯋꯥꯏ ꯃꯉꯥ ꯀꯩꯗꯧꯉꯩ ꯀꯥꯏꯅꯅꯤ" ꯀꯥꯏꯕ ꯑꯣꯖꯥ ꯅꯕꯅ ꯁꯛꯏꯕ ꯑꯗꯨꯒꯨꯝꯕ ꯊꯋꯥꯏꯒ ꯍꯛꯆꯥꯡꯒꯒꯤ ꯃꯔꯤ ꯂꯩꯅꯕꯁꯤ ꯏꯕ ꯉꯝꯕ꯭ꯔꯥ? ꯑꯩ ꯌꯦꯡꯉꯛꯄꯅꯦꯕ꯫ ꯌꯦꯡꯉꯛꯄꯁꯤ ꯃꯍꯥꯛꯀꯤ ꯑꯉꯟꯕ ꯑꯌꯨꯛꯀꯤ ꯑꯇꯤꯌꯥ ꯍꯥꯏꯕ ꯂꯃꯥꯏ 40ꯗ ꯌꯥꯎꯔꯤꯕꯁꯤ ꯇꯁꯦꯡꯅ ꯐꯖꯅ ꯃꯥ ꯃꯦꯇꯥꯐꯤꯖꯤꯀꯦꯜ ꯇꯆ ꯌꯥꯎꯔꯦ꯫ ꯁꯤꯗ ꯃꯥꯅ ꯍꯥꯏꯔꯤ, ꯑꯉꯟꯕ ꯑꯌꯨꯛꯀꯤ ꯑꯇꯤꯌꯥ, ꯋꯥꯈꯜꯒꯤ ꯃꯤꯆꯥꯟꯅꯩ ꯅꯣꯛꯃꯤꯟꯅꯩ, ꯇꯥꯔꯝꯗꯥꯏ ꯆꯤꯡꯌꯥꯒꯤ ꯅꯨꯃꯤꯠꯀ ꯄꯨꯟꯁꯤꯒ ꯅꯨꯡꯇꯤꯒꯤ ꯉꯛꯆꯥꯟꯅꯩ꯫ ꯑꯌꯨꯛꯀꯤ ꯃꯉꯥꯜꯒ ꯊꯦꯡꯅꯔꯒꯅ ꯑꯁꯥꯅ ꯊꯟꯕ, ꯅꯨꯃꯤꯗꯥꯡ ꯋꯥꯏꯔꯝꯒꯤ ꯆꯤꯡ ꯄꯛꯂꯛꯑꯕ ꯑꯉꯥꯡꯕ ꯅꯨꯃꯤꯠ ꯎꯔꯒꯅ ꯑꯩ ꯉꯛꯆꯥꯟꯅꯕ꯫ That means ꯑꯩꯁꯨ ꯇꯥꯗꯣꯔꯤꯅꯤꯀꯣ ꯈꯜꯂꯛꯄ꯫ ꯁꯤ ꯃꯥꯒꯤ ꯂꯥꯏꯐꯇ ꯍꯜꯂꯛꯄꯅꯤ꯫ ꯉꯁꯥꯏꯒꯤ ꯏꯔꯥꯡꯗ ꯍꯩꯔꯥꯡ ꯂꯩꯔꯥꯡꯒꯤ ꯏꯔꯝꯕꯗꯣ, ꯃꯁꯤꯗ ꯃꯍꯥꯛ ꯃꯦꯇꯥꯐꯤꯖꯤꯀꯦꯜ ꯇꯆ ꯑꯃ ꯂꯥꯛꯑꯦ꯫ ꯍꯤꯡꯕꯒꯤ ꯂꯝꯕꯤꯅꯤ ꯑꯅꯧꯕ, ꯅꯨꯡꯉꯥꯏꯕꯒꯤ ꯁꯔꯨꯛ ꯌꯥꯝꯂꯝꯗꯦ, ꯅꯨꯡꯁꯤꯕ ꯃꯥꯏꯈꯨꯝ ꯍꯥꯡꯗꯣꯛꯎꯕ ꯊꯋꯥꯏꯒ ꯌꯦꯡꯅꯕ ꯑꯣꯏꯔꯛꯏ꯫ ꯅꯨꯡꯉꯥꯏꯕ ꯁꯔꯨꯛ ꯌꯥꯝꯃꯝꯗ꯭ꯔꯦ, ꯌꯥꯏ꯫ ꯃꯤꯠꯌꯦꯡꯒꯤ ꯑꯅꯩꯕ ꯏꯆꯦꯜꯗ ꯑꯀꯥꯏꯕ ꯍꯤꯅꯥꯎꯒꯤ ꯃꯪꯂꯥꯟꯅꯤ, ꯊꯃꯣꯏꯅ ꯆꯝꯖꯕ ꯃꯍꯧꯁꯥ ꯄꯣꯊꯥꯐꯝ ꯄꯤꯕꯤꯗꯦ ꯃꯁꯥꯏꯀꯣꯜ꯫ ꯁꯤ ꯌꯥꯝꯅ ꯐꯖꯕ ꯏꯁꯣꯔꯅ ꯆꯝꯖꯔꯛꯄ, ꯑꯩ ꯑꯁꯤꯃ ꯃꯦꯇꯥꯐꯤꯖꯤꯀꯦꯜ ꯑꯣꯏꯅ ꯍꯥꯏꯅꯤꯡꯉꯤ꯫ ꯑꯗꯨꯒꯤ ꯑꯃꯨꯛ ꯂꯥꯏꯁꯣꯟ ꯏꯁꯩ ꯏꯌꯥꯎ ꯌꯥꯎꯗ꯭ꯔꯕ꯭ꯔꯥ? ꯗꯦꯠ ꯃꯤꯟꯁ ꯂꯥꯏꯔꯤꯛ ꯑꯃ ꯁꯥꯕ ꯇꯥꯔꯗꯤ ꯂꯥꯏꯁꯣꯟ ꯏꯁꯩꯅ ꯍꯧꯅꯔꯤꯕꯅꯤ ꯃꯤ꯫ ꯑꯗꯨ ꯃꯥꯒꯤ ꯍꯧꯗ꯭ꯔꯦ꯫ ꯑꯗꯨ ꯍꯧꯗ꯭ꯔꯁꯨ ꯌꯥꯎꯕ꯭ꯔꯥ ꯍꯥꯏꯕꯁꯤꯗ ꯂꯃꯥꯏ 42ꯗ ꯂꯩꯔꯝꯃꯦ꯫ ꯂꯃꯥꯏ 42ꯗ ꯃꯥꯅ ꯑꯁꯨꯝꯅ ꯂꯥꯏꯁꯣꯟ ꯏꯁꯩꯗ ꯊꯥꯔꯤ꯫ ꯍꯧꯈ꯭ꯔꯕ ꯉꯔꯥꯡꯒꯤ ꯃꯇꯝꯅꯤ, ꯎꯅꯔꯤ ꯉꯁꯤꯒꯤ ꯅꯨꯃꯤꯠꯀ꯫ ꯍꯌꯦꯡꯅ ꯀꯔꯤ ꯊꯣꯛꯂꯒꯕ ꯁꯛꯎꯗꯕ ꯅꯪꯒꯤ ꯊꯧꯖꯥꯜꯅꯤ꯫ ꯇꯣ, ꯑꯣꯜꯃꯥꯏꯇꯤꯗ, ꯇꯥꯏꯕꯪ ꯃꯄꯨꯗ ꯆꯪꯖꯕ꯫ ꯌꯥꯝ ꯐꯖꯩ꯫ ꯀꯅꯥꯅ ꯅꯣꯛꯏ ꯍꯔꯥꯎꯅ? ꯇꯥꯏꯕꯪ ꯐꯥꯎꯔꯛꯄ ꯑꯉꯥꯡꯒꯤ, ꯗꯦꯠ ꯃꯤꯟꯁ ꯃꯆꯥꯅꯨꯄꯥ ꯐꯪꯉꯒꯅ ꯅꯣꯛꯏ꯫ ꯌꯥꯇꯥꯔꯤ ꯀꯅꯥ ꯈꯥꯡꯉꯦꯟꯐꯝꯗ? ꯃꯁꯤ ꯃꯥꯅꯗꯤ ꯈꯥꯡꯂꯦꯟꯐꯝ ꯍꯥꯏ, ꯑꯗꯨꯕꯨ ꯂꯝ ꯂꯝꯒꯤ ꯈꯔ ꯈꯦꯠꯅꯕꯗꯨꯔ ꯑꯩꯈꯣꯏꯔꯣꯝꯗꯅ ꯈꯥꯡꯉꯦꯟꯐꯝ ꯍꯥꯏ꯫ ꯏꯃꯨꯡ ꯃꯅꯨꯡꯅ ꯇꯦꯡꯊꯥꯅꯔꯤ, ꯁꯛꯎꯗꯕ ꯅꯪꯒꯤ ꯀꯨꯝꯍꯩꯅꯤ꯫ ꯗꯦꯠ ꯃꯤꯟꯁ ꯀꯅꯥꯒꯨꯝꯕꯅ ꯃꯆꯥ ꯑꯅꯧꯕ ꯐꯪꯕꯒꯤ, ꯃꯆꯥꯅꯨꯄꯥ ꯐꯪꯕꯒꯤ ꯅꯣꯛꯄꯗꯣ, ꯑꯗꯨꯁꯨ ꯅꯪꯒꯤ ꯂꯤꯂꯥꯅꯤ꯫ ꯑꯗꯒꯤ ꯃꯆꯥ ꯀꯥꯏꯅꯕꯒꯤ, ꯃꯄꯨꯔꯣꯏꯕ ꯀꯥꯏꯅꯕꯒꯤ ꯀꯞꯄꯤꯗꯨꯁꯨ ꯁꯛꯎꯗꯕ ꯅꯪꯒꯤ ꯂꯤꯂꯥꯅꯤ꯫ ꯁꯤ ꯏꯁꯣꯔꯒꯤ ꯌꯥꯝ ꯐꯖꯕ ꯄ꯭ꯔꯥꯔꯊꯅꯥ ꯂꯥꯏꯁꯣꯟ ꯏꯁꯩ ꯑꯣꯏꯌꯦꯅ ꯈꯜꯂꯤ꯫ ꯄꯨꯟꯁꯤ ꯏꯆꯦꯜꯅ ꯈꯪꯂꯒ ꯅꯪꯒꯤ ꯏꯄꯥꯛꯇ ꯇꯤꯜꯂꯅꯤ, ꯊꯋꯥꯏ ꯆꯦꯛꯂꯥꯅ ꯁꯥꯏꯗꯥꯡꯂꯒ ꯃꯍꯥꯛꯀꯤ ꯌꯥꯊꯪ ꯉꯥꯏꯔꯅꯤ, ꯁꯛꯎꯗꯕ ꯅꯪꯒꯤ ꯈꯨꯠꯁꯦꯝꯅꯤ꯫ ꯁꯤ ꯌꯥꯝ ꯐꯖꯅ ꯂꯣꯏꯁꯤꯜꯂꯤ꯫ ꯑꯩ ꯁꯝꯄꯠ ꯁꯝꯄꯠꯅꯤ ꯆꯠꯆꯔꯤꯁꯦ꯫ 52ꯁꯦ ꯌꯥꯝ ꯐꯖꯕ꯫ ꯂꯩꯆꯤꯟ ꯅꯪꯅ ꯇꯥꯛꯄꯤꯔꯝꯃꯣꯏꯁꯦ ꯑꯣꯟꯊꯣꯛꯅ ꯐꯖꯈ꯭ꯔꯦ꯫ ꯑꯁꯤꯃ ꯑꯩ ꯍꯥꯏꯐꯦꯠꯇ ꯄꯟꯖꯔꯝꯒꯦ꯫ ꯃꯁꯤꯗ ꯑꯩꯅ ꯃꯁꯤꯒꯤ ꯋꯥꯍꯩ ꯈꯔꯁꯤ ꯌꯥꯝꯃꯜꯂꯦ, ꯁꯤꯗꯪ ꯂꯧꯊꯣꯛꯑꯝꯃꯗꯤꯀꯣ ꯐꯖꯅ ꯑꯦꯛꯁꯦꯁ ꯍꯥꯏꯗꯅ ꯊꯥ ꯊꯝꯃꯤ꯫ ꯑꯁꯤ ꯑꯦꯀꯦꯟꯗ꯭ꯔꯁꯤ ꯈꯟꯅꯔ ꯌꯦꯡꯕꯤꯌꯨ꯫ ꯑꯁꯊꯥꯌꯤꯁꯦ ꯑꯈꯪ ꯑꯍꯩꯅ ꯍꯥꯏꯕꯗ, ꯑꯁꯊꯥꯌꯤꯁꯤꯗꯤ ꯑꯩꯒꯤ ꯏꯃꯣꯁꯟꯗꯨ ꯗꯪ ꯂꯥꯎꯅ ꯄꯥꯟꯗꯧꯅꯤ, ꯃꯗꯨꯗ ꯂꯃꯥꯏ, ꯋꯥꯍꯩ ꯄꯔꯦꯡ ꯃꯔꯤ ꯃꯉꯥ ꯁꯛ ꯂꯩꯕ ꯌꯥꯔꯣꯏ꯫ ꯑꯁꯤ ꯑꯁꯊꯥꯌꯤꯁꯤ ꯈꯔ ꯇꯦꯜꯍꯟꯅꯤꯡꯕ, ꯇꯥꯃꯣ ꯖꯣꯗꯁꯦ ꯃꯃꯤꯡ ꯂꯩꯔꯕꯅꯤ꯫ ꯃꯥꯁꯨ ꯍꯥꯏ, "ꯑꯣꯖꯥ ꯇꯣꯝꯕ, ꯑꯁꯥꯏꯒꯤ ꯄꯔꯦꯡ ꯑꯅꯤꯅ ꯂꯣꯏꯌꯨ, ꯑꯍꯨꯝꯅ ꯂꯣꯏꯌꯨ꯫" ꯑꯗꯨ ꯑꯦꯀꯦꯟꯗ꯭ꯔꯒꯤꯁꯦ ꯄꯔꯦꯡ ꯃꯥꯟꯅꯍꯟꯅꯤꯡꯗꯅ ꯃꯉꯥ ꯃꯉꯥ, ꯇꯔꯨꯛ ꯇꯔꯨꯛ ꯆꯠꯄ꯫ ꯑꯗꯨ ꯐꯖ ꯐꯖꯔꯕ꯫ ꯂꯩꯆꯤꯟ ꯅꯪꯅ ꯇꯥꯛꯄꯤꯔꯝꯃꯣ ꯍꯥꯏꯁꯦ ꯑꯣꯟꯊꯣꯛꯅ ꯐꯖꯈ꯭ꯔꯕ꯫ ꯁꯤꯅ ꯀꯌꯥꯗꯅꯣ, ꯑꯣꯖꯥ? ꯂꯃꯥꯏ 53ꯗ꯫ ꯂꯩꯆꯤꯟ ꯅꯪꯅ ꯇꯥꯛꯄꯤꯔꯝꯃꯣ, ꯄꯥꯝꯃꯨꯕꯅ ꯑꯃꯨꯛ ꯆꯠꯈꯤꯕ ꯃꯥꯏꯀꯩ꯫ ꯁꯤ ꯐꯖꯔꯤꯑꯕ, ꯏꯃꯣꯁꯟꯅꯦꯕ꯫ ꯆꯦꯛꯂꯥ ꯅꯪꯅ ꯍꯥꯏꯕꯤꯔꯝꯃꯨ, ꯅꯨꯡꯁꯤꯕꯅ ꯂꯣꯠꯄ ꯂꯝꯗꯝ꯫ ꯍꯥꯏꯗꯤ ꯑꯄꯥꯏꯕ ꯃꯤ, ꯑꯦꯔꯤꯌꯦꯜ ꯚ꯭ꯌꯨ, ꯅꯣꯡꯊꯛꯇꯒꯤ ꯌꯦꯡꯉꯛꯄ ꯅꯠꯇ꯭ꯔꯗꯤ ꯂꯧꯐꯝ ꯈꯪꯉꯣꯏ, ꯆꯠꯐꯝ ꯈꯪꯉꯣꯏ꯫ ꯃꯗꯨ ꯃꯍꯥꯛꯅ ꯂꯩꯆꯤꯟꯒꯤ ꯃꯇꯦꯡ ꯂꯧꯏ, ꯆꯦꯛꯂꯥꯒꯤ ꯃꯇꯦꯡ ꯂꯧꯏ꯫ ꯀꯔꯤ ꯍꯥꯏꯅ? ꯂꯩꯆꯤꯟ ꯅꯪꯅ ꯇꯥꯛꯄꯤꯔꯝꯃꯨ, ꯄꯥꯝꯃꯨꯕꯅ ꯆꯠꯈꯤꯕ ꯃꯥꯏꯀꯩ꯫ ꯆꯦꯛꯂꯥ ꯅꯪꯅ ꯍꯥꯏꯕꯤꯔꯝꯃꯨ, ꯅꯨꯡꯁꯤꯕ ꯃꯥꯅ ꯂꯣꯠꯄ ꯃꯐꯝ꯫ ꯁꯤꯗ ꯑꯁꯥꯏꯁꯦ ꯂꯦꯞꯅꯤꯡꯕ꯫ ꯑꯗꯨꯅ ꯃꯥꯅ ꯆꯣꯟꯊꯔꯛꯇꯅ ꯊꯃꯣꯏꯅꯨꯡꯗ ꯂꯥꯠꯄ ꯃꯤꯇꯝ ꯄꯨꯟꯁꯤ ꯃꯤꯅꯣꯛ ꯑꯃꯒꯤꯅꯤ꯫ ꯁꯤ ꯑꯍꯦꯟꯕ ꯋꯥꯍꯩꯅꯤ꯫ ꯁꯤꯅꯤ ꯑꯩꯅ ꯑꯁꯥꯏꯁꯤꯗ ꯗꯥꯡ ꯂꯥꯎꯅ ꯍꯧꯖꯤꯛꯀꯤ ꯍꯥꯏꯔꯤꯕꯗꯨ, ꯁꯤ ꯅꯪꯅ ꯇꯥꯛꯄꯤꯔꯝꯃꯨ, ꯅꯨꯡꯁꯤꯕ ꯃꯥꯅ ꯆꯠꯈꯤꯕ ꯃꯥꯏꯀꯩ, ꯆꯦꯛꯂꯥ ꯅꯪꯅ ꯍꯥꯏꯕꯤꯔꯝꯃꯨ, ꯅꯨꯡꯁꯤꯕ ꯃꯥꯅ ꯂꯣꯠꯂꯤꯕ ꯃꯐꯝ ꯍꯥꯏꯕꯁꯤꯗ ꯊꯝꯅꯤꯡꯕ꯫ ꯑꯗꯒꯤ ꯑꯃꯨꯛꯁꯨ ꯀꯥꯏꯅꯒꯅꯤ ꯆꯤꯡꯅꯔꯛꯂꯦ, ꯁꯤ ꯏꯟꯇꯦꯂꯦꯛꯅꯤ, ꯆꯩꯅꯥ ꯈꯥꯡꯕ ꯀꯤꯖꯕꯤꯅꯤ, ꯇꯥꯝꯅꯔꯅꯤ ꯃꯤꯄꯥꯏꯍꯜꯂꯦ, ꯃꯩꯁꯥ ꯂꯥꯡꯅꯤ ꯋꯥꯖꯕꯤꯅꯤ꯫ ꯁꯤꯗ ꯂꯣꯏꯁꯤꯟꯕ ꯌꯥꯔꯕꯗ ꯋꯥꯈꯜꯁꯤꯅ ꯂꯩꯇꯥꯅꯤꯡꯉꯤ ꯂꯥꯏꯅꯤꯡ ꯑꯣꯏꯖꯕ ꯄꯟꯊꯨꯡ, ꯑꯦꯛꯁꯦꯁ ꯋꯥꯍꯩ ꯈꯔꯒ ꯆꯣꯟꯗꯕ꯫ ꯑꯗꯨꯕꯨ ꯐꯖꯕꯗꯤ ꯌꯥꯝ ꯐꯖꯔꯦ ꯃꯁꯤ ꯏꯁꯩꯁꯦ꯫ ꯅꯥꯏꯁ, ꯀꯔꯤ ꯍꯥꯏꯅ? ꯉꯥꯏꯕꯒꯤ ꯊꯧꯅꯥ ꯂꯦꯡꯗꯔꯤ, ꯃꯪꯂꯥꯟꯒꯤ ꯏꯆꯦꯜ ꯂꯦꯞꯇꯔꯤ, ꯃꯄꯣꯛ ꯑꯁꯦ ꯍꯤꯡꯈꯤꯒꯅꯤ, ꯅꯨꯡꯁꯤꯕ ꯂꯩꯅ ꯃꯥꯡꯗꯔꯤ, ꯋꯥꯁꯛꯀꯤ ꯌꯦꯅꯤꯡ ꯀꯪꯗꯔꯤ꯫ ꯁꯤ ꯔꯤꯖꯣꯂꯨꯁꯟꯅꯤ, ꯔꯤꯖꯣꯂꯨꯁꯟꯅꯤ꯫ ꯑꯗꯨꯕꯨ ꯑꯩꯅ ꯄꯥꯖꯕ ꯂꯥꯏꯔꯤꯛ ꯑꯃꯗꯁꯨ ꯍꯥꯏ, ꯀꯔꯤ ꯍꯥꯏ? ꯀꯕꯤꯒꯤ ꯈꯣꯡꯆꯠ, ꯃꯥꯒꯤ ꯏꯃꯣꯁꯟ, ꯑꯩꯅ ꯂꯝꯕꯤ ꯇꯥꯛꯎꯕ ꯌꯥꯔꯣꯏ, ꯑꯗ ꯔꯤꯖꯣꯂꯨꯁꯟ ꯄꯤꯔꯝꯗꯕ ꯏꯁꯩ ꯂꯩꯕ ꯌꯥꯏꯗꯤ ꯍꯥꯏ꯫ ꯑꯗꯨꯁꯨ ꯑꯩꯗꯤ ꯂꯧꯅꯤꯡꯉꯤ꯫ ꯃꯔꯝꯗꯤ ꯑꯩꯒꯥ ꯖꯌꯟꯇꯒꯤ ꯅꯤꯡꯁꯤꯡꯂꯤ ꯃꯦꯔꯥꯒꯤ ꯊꯥꯕꯜꯗꯣ ꯍꯥꯏꯕꯁꯦ ꯔꯤꯖꯣꯂꯨꯁꯟ ꯁꯨꯡꯌꯥꯎ ꯌꯥꯎꯗꯕꯅꯤ꯫ ꯅꯤꯡꯁꯤꯡꯕ ꯉꯥꯛꯇꯅꯤ꯫ ꯂꯣꯏ ꯐꯥꯎꯕ꯫ ꯈꯣꯡꯕꯤ ꯂꯩꯃꯥꯏ ꯇꯛꯄ ꯈꯣꯠꯄ꯫ ꯑꯗꯨ ꯑꯩꯒꯥꯗꯨ ꯌꯥꯝ ꯈꯪꯉꯝꯃꯦꯕ꯫ ꯑꯩꯅ ꯔꯤꯖꯣꯂꯨꯁꯟꯁꯤꯕꯨ ꯀꯔꯥꯏꯋꯥꯏꯗꯅꯣ? ꯍꯥꯏꯗꯅ ꯊꯤꯕꯗ ꯌꯥꯏ ꯍꯥꯏꯔꯤꯑꯕ꯫ ꯔꯤꯖꯣꯂꯨꯁꯟ ꯌꯥꯎꯗꯕ ꯌꯥꯗꯦꯗꯤ ꯂꯩꯇꯦ, ꯌꯥꯎꯐꯝꯗꯤ ꯊꯣꯛꯏ꯫ ꯑꯗꯨꯕꯨ ꯀꯕꯤꯒꯤ ꯂꯝꯕꯤ, ꯀꯕꯤꯒꯤ ꯈꯣꯡꯆꯠ ꯑꯩꯅ ꯊꯦꯡꯅꯕ ꯉꯝ, ꯃꯥꯒꯤ ꯏꯃꯣꯁꯟ ꯃꯄꯥꯟ ꯅꯥꯏꯗꯦ ꯍꯥꯏꯕ ꯑꯗꯨ ꯑꯩ ꯂꯧꯏ꯫ ꯑꯗꯨ ꯃꯁꯤ ꯑꯦꯀꯦꯟꯗ꯭ꯔꯒꯤ ꯌꯥꯝ ꯐꯖꯈ꯭ꯔꯦ ꯃꯁꯥꯒꯤ꯫ ꯑꯗꯒꯤ ꯃꯍꯥꯛꯀꯤ ꯁꯩꯔꯦꯡ ꯃꯈꯜ ꯑꯃ ꯌꯥꯎꯔꯤ, ꯊꯃꯣꯏꯗ ꯇꯆ ꯇꯧꯕ, ꯃꯥꯒꯤ ꯏꯃꯥ ꯂꯩꯈꯤꯗꯕꯒꯨꯝ ꯇꯧꯏ꯫ ꯃꯁꯤ ꯇꯁꯦꯡꯅ ꯑꯩꯈꯣꯏ ꯄꯥꯕ ꯉꯝꯗꯦ, ꯏꯃꯥ ꯂꯩꯇꯕ ꯑꯩꯈꯣꯏꯗꯤ꯫ ꯑꯗꯨꯅ ꯑꯦꯀꯦꯟꯗ꯭ꯔ ꯇꯦꯟꯁꯨꯕꯅ ꯐꯖꯅ ꯏ, ꯐꯖꯅ ꯏ, ꯍꯦꯛ ꯃꯄꯤ ꯇꯥꯅ ꯏꯕ ꯃꯥꯜꯂꯤ꯫ ꯑꯩ ꯄꯥꯖꯔꯔꯣꯏ, ꯑꯩ ꯀꯞꯄꯛꯀꯗꯧ ꯃꯥꯜꯂꯤ꯫ ꯑꯗꯨꯒ ꯁꯤꯗꯩꯁꯤꯗ ꯌꯥꯝꯅ ꯔꯁꯇꯤꯛ ꯑꯣꯏꯕ ꯑꯦꯀꯦꯟꯗ꯭ꯔ ꯇꯦꯟꯁꯨꯕꯁꯦ ꯂꯝꯂꯥꯏꯔꯣꯝꯅꯤ, ꯃꯥꯁꯨ ꯈꯨꯡꯒꯪꯒꯤ ꯄꯨꯟꯁꯤ ꯃꯍꯥꯎ ꯈꯪꯕ ꯃꯤꯅꯤ꯫ ꯑꯗꯨꯅ ꯌꯥꯝꯅ ꯔꯁꯇꯤꯛ ꯑꯣꯏꯕ ꯁꯩꯔꯦꯡ ꯏꯁꯩ ꯃꯌꯦꯛ ꯌꯥꯎꯗ꯭ꯔꯗꯤ ꯀꯣ, ꯂꯧꯕꯨꯛꯀꯤ, ꯆꯤꯡꯌꯥꯒꯤ, ꯄꯥꯠꯌꯥꯒꯤ ꯈꯔ ꯌꯥꯎꯗ꯭ꯔꯕꯗꯤ, ꯍꯥꯏ ꯐꯥꯏꯗ ꯂꯣꯏꯁꯤꯜꯂꯗꯤ ꯂꯥꯏꯔꯤꯛꯁꯤ ꯃꯄꯨꯡ ꯐꯥꯔꯣꯏ ꯈꯜꯂꯝꯕ꯫ ꯑꯗꯣ ꯑꯦꯀꯦꯟꯗ꯭ꯔ ꯇꯦꯟꯁꯨꯕꯅ ꯌꯥꯝꯅ ꯔꯁꯇꯤꯛ ꯑꯣꯏꯕ ꯏꯁꯩ ꯃꯌꯦꯛ ꯑꯃ ꯏꯔꯤ, 64ꯗ꯫ ꯁꯤꯗꯩꯁꯤꯗ ꯆꯤꯡꯂꯣꯟ ꯂꯥꯟꯅ ꯂꯩꯍꯧꯔꯕ ꯍꯥꯏꯗꯅ꯫ ꯑꯁ, ꯌꯥꯝ ꯐꯖꯈ꯭ꯔꯦ꯫ ꯃꯁꯤꯗꯤ ꯑꯩꯈꯣꯏꯒꯤ ꯀꯅꯥꯅꯣ ꯑꯃꯅ ꯁꯛꯄꯗ ꯌꯥꯝꯅ ꯅꯨꯡꯁꯤꯕ ꯑꯗꯨꯃꯥꯏꯅ ꯂꯩ꯫ ꯑꯩ ꯃꯁꯤ ꯄꯥꯖꯔꯔꯣꯏ꯫ ꯑꯗꯒꯤ ꯑꯃꯅ ꯆꯤꯡꯒꯤ ꯂꯩꯁꯥꯗ, ꯆꯤꯡꯒꯤ ꯂꯥꯁ, ꯆꯤꯡꯒꯤ ꯆꯅꯨꯔꯥꯗ ꯁꯩꯊꯥꯕ ꯌꯥꯎꯗ꯭ꯔꯕ꯭ꯔꯥ? ꯆꯤꯡ ꯇꯝꯁꯤꯃꯗꯤ ꯁꯣꯛꯍꯟꯅꯤꯡꯉꯤꯗ ꯍꯥꯏꯅ ꯈꯜꯂꯨꯕꯗꯨ ꯁꯣꯛꯑꯝꯃꯤ꯫ ꯑꯦꯀꯦꯟꯗ꯭ꯔ ꯌꯥꯝꯅ ꯐꯖꯅ ꯈꯪꯅ ꯏꯕ ꯃꯤꯅꯤ꯫ ꯃꯍꯥꯛꯀꯤ ꯅꯨꯡꯁꯤ ꯃꯤꯔꯦꯟ ꯆꯪꯈꯣꯟꯕꯤ ꯑꯁꯦ ꯆꯤꯡꯒꯤ ꯂꯩꯁꯥ ꯑꯃꯗ ꯊꯥꯔ ꯏꯕꯅꯤ꯫ ꯗꯦꯠ ꯃꯤꯟꯁ, ꯏꯁꯩ ꯏꯔꯤꯕ, ꯏꯁꯩ ꯃꯌꯦꯛ ꯏꯔꯤꯕ ꯃꯤꯗꯤ ꯂꯣꯏꯅꯃꯛ ꯎꯕꯅꯤꯅ, ꯃꯗꯨ ꯏꯔꯦ꯫ ꯑꯗꯒꯤ ꯀꯨꯝꯁꯥꯅꯕꯤ ꯂꯩꯒꯨꯝꯅ, ꯃꯁꯤ ꯌꯥꯝ ꯐꯖꯈ꯭ꯔꯦ꯫ ꯑꯁꯤꯃꯗꯤ ꯄꯥꯗꯕ ꯉꯝꯗꯦ꯫ 74꯫ ꯑꯩ ꯂꯣꯏꯁꯤꯟꯖꯔꯒꯦ꯫ ꯀꯨꯝꯁꯥꯅꯕꯤ ꯂꯩꯒꯨꯝꯅ ꯍꯥꯏꯕꯁꯤ ꯀꯜꯄꯅꯥꯅ ꯉꯁꯥꯏꯒꯤ ꯄ꯭ꯔꯃꯥꯟꯅ ꯄꯟꯊꯩꯅ ꯆꯠꯂꯝꯕꯗꯣ ꯑꯦꯀꯦꯟꯗ꯭ꯔ ꯇꯦꯟꯁꯨꯕꯅ ꯔꯤꯌꯦꯂꯤꯇꯤꯗ ꯍꯜꯂꯛꯄ, ꯃꯥꯒꯤ ꯄꯨꯟꯁꯤꯗ ꯍꯜꯂꯛꯄ, ꯃꯥꯒꯤ ꯇꯥꯏꯕꯪꯗ ꯍꯜꯂꯛꯄ ꯑꯁꯤ ꯌꯥꯝꯅ ꯃꯔꯨ ꯑꯣꯏ꯫ ꯑꯩꯈꯣꯏ ꯀꯜꯄꯅꯥꯗ ꯆꯠꯈꯤꯗꯅ, ꯄ꯭ꯔꯃꯥꯟꯗ ꯆꯠꯈꯤꯗꯅ ꯁꯨꯝ ꯊꯥꯗꯣꯛꯈꯤꯕ ꯅꯠꯇꯕ ꯄꯣꯝꯁꯥꯟꯅꯕꯤ ꯂꯩꯒꯨꯝꯅ ꯑꯩꯁꯦ ꯌꯥꯝ ꯐꯖꯩ꯫ ꯄꯣꯝꯁꯥꯟꯅꯕꯤ ꯂꯩꯒꯨꯝꯅ ꯂꯣꯟꯊꯣꯛꯇꯕꯤ ꯅꯠꯇꯦ ꯅꯪ꯫ ꯅꯣꯡꯗꯣꯟ ꯊꯛꯀꯤ ꯊꯥꯒꯨꯝꯅ ꯆꯤꯅꯥꯏꯗꯕꯤ ꯅꯠꯇꯦ ꯅꯪ꯫ ꯅꯪꯗ ꯍꯜꯂꯛꯏꯁꯦ ꯌꯥꯝ ꯐꯖꯈ꯭ꯔꯕ꯫ ꯄꯣꯝꯁꯥꯟꯅꯕꯤ ꯂꯩꯒꯨꯝꯅ ꯂꯣꯟꯊꯣꯛꯇꯕꯤ ꯅꯠꯇꯦ ꯅꯪ꯫ ꯅꯪ ꯂꯩꯒ ꯄ꯭ꯔꯃꯥꯟ ꯇꯧꯔꯝꯕ ꯌꯥꯏ, ꯑꯗꯨꯕꯨ ꯅꯪ ꯄꯣꯝꯁꯥꯟꯅꯕꯤ ꯂꯩꯒꯨꯝꯅ ꯆꯤꯅꯥꯏꯗꯕꯤ ꯅꯠꯇꯦ, ꯅꯣꯡꯗꯣꯟ ꯊꯥꯒꯨꯝꯅ ꯂꯣꯟꯊꯣꯛꯇꯕꯤ ꯅꯠꯇꯦ ꯍꯥꯏ꯫ ꯀꯜꯍꯧꯗꯤ ꯐꯖꯕꯤ ꯑꯩ ꯑꯣꯏꯕ ꯌꯥꯔꯝꯗꯦ꯫ ꯑꯩ ꯊꯥ ꯀꯜꯂꯛꯇꯦ, ꯑꯩꯒꯤ ꯑꯣꯏꯕ ꯌꯥꯔꯝꯗ꯭ꯔꯦ꯫ ꯑꯩ ꯁꯖꯤꯛ ꯊꯥꯕ ꯀꯜꯂꯛꯇꯦ, ꯑꯩꯒꯤ ꯑꯣꯏꯕ ꯌꯥꯔꯝꯗ꯭ꯔꯦ꯫ ꯑꯩꯒꯤ ꯑꯣꯏꯕ ꯌꯥꯕꯗꯤ ꯀꯅꯥꯅꯣ? ꯊꯃꯣꯏ ꯃꯩꯁꯥ ꯂꯥꯡꯅꯕ ꯈꯣꯏꯗꯥꯔꯨꯗꯦ ꯁꯨꯝꯍꯠꯄꯤ꯫ ꯌꯥꯝ ꯐꯖꯩ꯫ ꯆꯤꯡꯗꯣꯟ ꯃꯌꯥꯗ ꯊꯥꯅ ꯉꯥꯟꯕꯗꯣ, ꯑꯗꯣ ꯑꯩꯒꯤ ꯑꯣꯏꯕ ꯌꯥꯗꯦ꯫ ꯔꯤꯌꯦꯂꯤꯇꯤꯗ ꯂꯥꯛꯑꯦꯕ꯫ ꯑꯩꯒꯤ ꯈꯥꯡꯄꯣꯛ ꯅꯤꯡꯁꯤꯡꯉꯛꯏ, ꯑꯩꯒꯤꯗꯤ ꯅꯪꯉꯣꯟꯗ ꯍꯦꯛꯇ ꯇꯥꯏꯌꯦꯕ꯫ ꯀꯔꯤ ꯍꯥꯏꯔꯤ ꯑꯗꯨꯅ? ꯍꯧꯅꯁꯥ ꯉꯥꯏꯍꯥꯛ ꯁꯥꯎꯅꯕ, ꯃꯍꯥꯎ ꯇꯪꯗꯕ ꯉꯝꯕ꯭ꯔꯥ? ꯁꯥꯎꯅꯗꯕ ꯉꯝꯕ꯭ꯔꯥ? ꯏꯈꯨꯠꯅ ꯂꯥꯝꯕ ꯐꯪꯂꯤꯕ ꯅꯨꯡꯁꯤꯕ ꯅꯪꯅꯤ ꯆꯥꯎꯊꯣꯛꯆꯩ꯫ ꯇꯣ ꯁꯤ ꯔꯤꯌꯦꯂꯤꯇꯤꯗ ꯍꯜꯂꯛꯄꯁꯦ ꯌꯥꯒꯗꯕ꯫ ꯑꯩꯈꯣꯏ ꯉꯁꯥꯏꯒꯤ ꯐꯖꯕ ꯄ꯭ꯔꯃꯥꯟꯗꯨꯗꯤ ꯆꯤꯟꯒꯤ ꯋꯥꯅꯤ꯫ ꯑꯗꯨꯒ ꯍꯟꯖꯤꯜꯂꯒꯗꯤ ꯑꯩ ꯇꯨꯃꯥꯏ ꯆꯖꯤꯛ ꯆꯥꯕ ꯇꯥꯕ, ꯁꯧꯒ꯭ꯔꯤ ꯊꯣꯡꯕ ꯆꯥ ꯇꯥꯕ, ꯑꯗꯨꯒ ꯑꯩꯒꯤ ꯊꯃꯣꯏꯒ ꯌꯥꯝ ꯅꯛꯅꯕ, ꯑꯩꯒꯤ ꯕꯤꯂꯞꯇꯨꯅ ꯂꯨꯕ, ꯑꯁꯤ ꯌꯥꯝ ꯐꯖꯩ ꯈꯜꯂꯦ, ꯔꯤꯌꯦꯂꯤꯇꯤꯗ ꯍꯜꯂꯛꯄꯁꯤ꯫ ꯑꯗꯨꯒ ꯑꯦꯀꯦꯟꯗ꯭ꯔ ꯇꯦꯟꯁꯨꯕꯅ ꯇꯦꯁ ꯑꯃ ꯇꯧꯏ꯫ ꯊꯋꯥꯏꯒꯤ ꯂꯝꯕꯤ ꯃꯥ ꯈꯪꯗꯦ, ꯁꯤꯈ꯭ꯔꯒ ꯊꯋꯥꯏꯁꯤ ꯀꯗꯥꯏꯗ ꯄꯥꯏꯒꯦ ꯃꯥ ꯈꯪꯗꯦ꯫ ꯑꯗꯨꯕꯨ ꯊꯥꯖꯅꯕꯤ ꯑꯩꯈꯣꯏꯒꯤ ꯀꯟꯁꯦꯞ ꯑꯃ ꯂꯩꯕꯅꯤꯅ ꯊꯋꯥꯏꯒ ꯊꯋꯥꯏ ꯑꯥꯗ ꯊꯨꯡꯅꯔꯨꯕ ꯌꯥꯕ꯭ꯔꯥ? ꯃꯁꯤ ꯃꯥꯅ ꯇꯦꯁ ꯇꯧꯏ꯫ ꯑꯗꯨꯅ ꯊꯋꯥꯏꯅꯁꯨ ꯂꯥꯏꯔꯝꯂꯦꯟꯗ, ꯂꯥꯏꯔꯝꯂꯦꯟꯗ ꯊꯋꯥꯏꯒ ꯊꯋꯥꯏꯒ ꯎꯅꯔꯨꯕ ꯌꯥꯅꯤꯅ ꯌꯥꯔꯝꯃꯕꯗꯤ ꯑꯗꯨꯗꯁꯨ ꯅꯪꯕꯨ ꯎꯅꯅꯤꯡꯉꯤ ꯍꯥꯏꯕ ꯌꯥꯝꯅ ꯋꯥꯡꯉꯕ ꯑꯃꯈꯛ ꯂꯩꯔꯤ꯫ ꯊꯋꯥꯏꯅꯁꯨ ꯂꯥꯏꯔꯝꯂꯦꯟꯗ ꯃꯤꯔꯝꯂꯦꯟꯒꯨꯝ ꯅꯨꯡꯁꯤꯅꯁꯤ꯫ That means, ꯇꯥꯏꯕꯪꯗ ꯄꯣꯛꯃꯤꯟꯅꯔꯦ, ꯅꯪ ꯑꯩ ꯈꯣꯏꯗꯥꯅꯔꯦ, ꯅꯨꯡꯁꯤꯅꯔꯦ, ꯃꯁꯦ ꯂꯥꯏꯔꯝꯂꯦꯟꯗ ꯑꯣꯏꯔꯁꯨ ꯀꯥꯎꯅꯒꯨꯝꯁꯤ꯫ ꯅꯨꯡꯁꯤꯕ ꯃꯆꯨ ꯁꯤꯗꯕ, ꯃꯁꯤꯅ ꯄꯨꯟꯕ ꯂꯪꯂꯥꯅꯤ꯫ ꯅꯨꯡꯁꯤꯕꯒꯤ ꯃꯆꯨꯁꯦ ꯅꯦꯚꯔ ꯋꯦꯟ, ꯅꯦꯚꯔ ꯋꯤꯗꯔ, ꯀꯩꯗꯧꯉꯩꯗꯁꯨ ꯈꯨꯏꯊꯔꯣꯏ, ꯀꯩꯗꯧꯉꯩꯗꯁꯨ ꯃꯆꯨ ꯃꯛꯁꯤꯜꯂꯣꯏ꯫ ꯑꯗꯨꯅ ꯂꯪꯂꯥꯗꯨꯅ ꯄꯨꯟꯁꯤ ꯈꯧꯔꯥꯡꯕꯁꯤꯗ ꯄꯣꯛꯂꯤꯕ ꯃꯁꯤꯅ ꯊꯃꯣꯏ ꯏꯐꯨꯠꯅꯤ꯫ ꯅꯣꯛꯄꯒꯤ ꯄꯥꯡꯒꯜ ꯂꯩꯔꯤꯕ ꯆꯝꯂꯕ ꯄꯨꯛꯅꯤꯡ ꯂꯩꯇꯦꯡꯅꯤ꯫ ꯄꯨꯟꯁꯤꯒꯤ ꯋꯥꯁꯛ ꯂꯥꯟꯗꯕ ꯑꯔꯣꯏꯕ ꯂꯥꯟꯐꯝ ꯉꯝꯂꯅꯤ꯫ ꯃꯁꯤꯗ ꯃꯍꯥꯛꯅ ꯌꯥꯝꯅ ꯊꯥꯖꯖꯔꯤ ꯍꯥꯏꯕ, ꯆꯝꯂꯕ ꯄꯨꯛꯅꯤꯡ ꯂꯩꯇꯦꯡꯅꯤ, ꯄꯨꯟꯁꯤꯒꯤ ꯋꯥꯁꯛ ꯂꯥꯟꯗꯕ꯫ ꯗꯦꯠ ꯃꯤꯟꯁ ꯅꯪ ꯑꯩ ꯉꯥꯡꯅꯈꯤꯕ ꯋꯥꯁꯤ ꯂꯥꯟꯗꯕ, ꯋꯥꯁꯛ ꯀꯥꯏꯅꯗ꯭ꯔꯕꯗꯤ ꯁꯣꯏꯗꯅ ꯑꯩꯈꯣꯏ ꯂꯥꯟ ꯉꯝꯅꯤ ꯍꯥꯏꯕ꯫ ꯑꯗꯒꯤ ꯌꯥꯝ ꯐꯖꯕ ꯏꯁꯩ ꯃꯌꯦꯛ ꯑꯃꯒ ꯂꯩꯔꯤ, ꯁꯅꯥꯒꯤ ꯀꯩꯔꯥꯛꯇ ꯀꯥꯔꯒ꯫ ꯃꯁꯤꯗꯤ ꯑꯣꯖꯥ ꯙꯤꯔꯦꯟꯗ꯭ꯔꯖꯤꯠꯀꯤ ꯃꯤꯡꯆꯠ ꯅꯤꯡꯁꯤꯡꯉꯛꯏ꯫ ꯃꯁꯤꯗ ꯑꯦꯀꯦꯟꯗ꯭ꯔꯅ ꯑꯩꯈꯣꯏꯁꯦ ꯁꯤꯔꯒꯗꯧꯕ ꯃꯄꯣꯛꯅꯤ, ꯑꯩꯈꯣꯏ ꯁꯤꯔꯒ ꯂꯣꯏꯔꯦ, ꯑꯗꯨꯕꯨ ꯃꯤꯡꯆꯠꯇꯤ ꯂꯩꯍꯧꯒꯅꯤ ꯍꯥꯏꯕ ꯌꯥꯝ ꯐꯖꯕ ꯊꯥꯗ ꯏ, ꯌꯥꯝ ꯅꯨꯡꯁꯤ ꯑꯁꯤ꯫ ꯑꯗꯒꯤ ꯑꯃꯨꯛ ꯃꯥꯅ ꯃꯅꯤꯄꯨꯔꯗ ꯊꯥꯕ ꯃꯆꯥ ꯆꯥꯟꯕꯤ ꯊꯋꯥꯏꯅꯤ ꯏꯔꯦ꯫ ꯑꯗꯒꯤ ꯅꯍꯥꯔꯣꯟꯗ ꯊꯧꯅꯥ ꯄꯤꯕ ꯈꯣꯡꯐꯝ ꯆꯦꯠꯅ ꯂꯦꯞꯂꯤꯕꯁꯤꯡ ꯍꯥꯏꯕ ꯂꯩꯔꯦ꯫ ꯑꯁꯤꯗ ꯑꯗꯨꯅ ꯑꯦꯀꯦꯟꯗ꯭ꯔ ꯇꯦꯟꯁꯨꯒꯤ ꯏꯁꯩ ꯑꯌꯥꯝꯕ ꯂꯩ꯫ ꯑꯗꯨꯒ ꯃꯍꯥꯛꯀꯤ ꯁꯩꯔꯦꯡꯁꯤꯗ ꯌꯥꯝꯅ ꯃꯈꯜ ꯑꯃ ꯑꯣꯏꯅ ꯎꯗꯣꯔꯤꯕꯁꯤꯅ ꯁꯖꯤꯕꯨꯗꯒꯤꯅ ꯂꯝꯗꯥ ꯐꯥꯎꯒꯤ ꯊꯥ ꯈꯨꯗꯤꯡꯒꯤ ꯊꯥꯕ ꯁꯩꯔꯦꯡ ꯑꯃ ꯂꯩ꯫ ꯑꯩꯁꯨ ꯊꯥ 12ꯒꯤ ꯁꯣꯅꯦꯠ ꯂꯥꯏꯔꯤꯛ ꯑꯃ ꯄꯨꯊꯣꯛꯆꯈ꯭ꯔꯦ꯫ ꯑꯗꯨ ꯃꯥꯒꯤꯁꯤꯁꯨ ꯌꯥꯝ ꯐꯖꯩ꯫ ꯁꯖꯤꯕꯨꯒꯤ ꯑꯃ, ꯀꯥꯂꯦꯟꯒꯤ ꯑꯃ ꯁꯨꯝ ꯏꯔ ꯊꯥ 12ꯒꯤ ꯏ꯫ ꯑꯩ ꯃꯗꯨ ꯄꯥꯖꯔꯔꯣꯏ꯫ ꯊꯥ ꯊꯥꯗꯨꯒꯤ ꯊꯥꯖꯠꯀ ꯆꯥꯟꯅꯕ ꯏꯕꯅꯤ꯫ ꯌꯥꯝ ꯐꯖꯅ ꯏꯔꯤ ꯏꯁꯩ꯫ ꯑꯗꯒꯤ ꯌꯥꯝꯅ ꯐꯖꯕ ꯑꯅꯧꯕ ꯄ꯭ꯔꯃꯥꯟ ꯑꯃ ꯂꯩꯔꯦ ꯁꯤꯗ꯫ ꯑꯅꯧꯕ ꯑꯦꯀꯦꯟꯗ꯭ꯔꯒꯤ ꯑꯣꯏꯍꯧꯔꯗꯧꯕ꯫ ꯀꯔꯤ ꯍꯥꯏꯅ? ꯆꯨꯝꯊꯥꯡꯒꯤ ꯃꯆꯨ ꯇꯔꯦꯠꯇ ꯌꯥꯎꯗꯕ꯫ ꯁꯥꯏꯟꯁꯅꯗꯤ ꯌꯥꯗꯧ ꯃꯥꯟꯗꯦ꯫ ꯆꯨꯝꯊꯥꯡꯒꯤ ꯃꯆꯨ ꯇꯔꯦꯠꯇ ꯌꯥꯎꯗ꯭ꯔꯒꯗꯤ ꯕ꯭ꯂꯦꯛꯅꯦꯁꯅꯤ ꯍꯥꯏꯔꯤ꯫ ꯃꯆꯨ ꯇꯔꯦꯠꯁꯦ ꯄꯨꯟꯁꯤꯜꯂꯒꯅ ꯑꯉꯧꯕꯅꯤ ꯍꯥꯏꯔꯤ꯫ ꯆꯨꯝꯊꯥꯡꯒꯤ ꯃꯆꯨ ꯇꯔꯦꯠꯇ ꯌꯥꯎꯗꯕ ꯍꯥꯏꯁꯦ ꯃꯥꯅ ꯑꯅꯗꯔ ꯅꯤꯄꯥꯟ ꯁꯨꯕ ꯃꯆꯨ ꯑꯃ ꯁꯦꯝꯃꯤꯕ꯫ ꯑꯁꯤ ꯌꯥꯝ ꯐꯖꯕ ꯀꯜꯄꯅꯥꯅꯦ꯫ ꯆꯨꯝꯊꯥꯡꯒꯤ ꯃꯆꯨ ꯇꯔꯦꯠꯇ ꯌꯥꯎꯗꯕ, ꯑꯗꯩꯗꯤ ꯑꯃꯨꯕ ꯇꯥꯔꯕ꯭ꯔꯥ ꯈꯪꯗ꯭ꯔꯦ꯫ ꯑꯗꯩꯗꯤ ꯃꯥꯁꯨ ꯈꯔ ꯃꯨꯔꯛꯅꯕꯅꯤꯅ ꯑꯃꯨꯕꯔꯣꯝꯗ ꯑꯣꯟꯁꯤꯟꯈ꯭ꯔꯕ ꯈꯪꯗꯦ꯫ ꯑꯗꯨꯅ ꯌꯥꯝ ꯐꯖꯕ, ꯑꯥꯔꯊꯗꯤ ꯌꯥꯝ ꯐꯖꯕ, ꯆꯨꯝꯊꯥꯡꯒꯤ ꯃꯆꯨ ꯇꯔꯦꯠꯇ ꯌꯥꯎꯗꯕ ꯑꯩ ꯄꯥꯖꯔꯔꯣꯏ, ꯑꯣꯖꯥ ꯏꯕꯣꯝꯆꯥ ꯂꯦꯡꯉꯛꯑꯦ꯫ ꯑꯗꯨꯗꯒꯤ ꯃꯈꯥꯁꯤꯗ ꯑꯦꯀꯦꯟꯗ꯭ꯔ ꯇꯦꯟꯁꯨꯕꯒꯤ ꯁꯩꯔꯦꯡꯁꯤ ꯀꯝꯄ꯭ꯂꯤꯠ ꯑꯣꯏꯅꯕꯒꯤꯗꯃꯛ ꯃꯥꯒꯤ ꯋꯤꯁ, ꯃꯥꯒꯤ will, ꯃꯥꯒꯤ ꯑꯁꯥ ꯑꯃꯗꯤ ꯃꯥꯒꯤ ꯑꯔꯣꯏꯕ ꯄꯥꯝꯖꯕ ꯄꯥꯟꯗꯝ ꯌꯥꯎꯕ ꯑꯃꯁꯨ ꯌꯥꯎꯔꯤ꯫ ꯀꯔꯤꯅꯣꯗꯤ ꯂꯩꯕꯥꯛꯅ ꯁꯥꯕ ꯍꯛꯆꯥꯡꯅꯤ꯫ ꯃꯁꯤꯃꯇꯗꯤ ꯄꯥꯖꯔꯝꯒꯦ꯫ 139ꯗ, 139ꯁꯤꯗ ꯃꯍꯥꯛꯀꯤ ꯂꯣꯏꯅ ꯂꯩꯔꯦ꯫ ꯂꯩꯕꯥꯛꯅ ꯁꯥꯕ ꯍꯛꯆꯥꯡꯅꯤ, ꯂꯩ ꯑꯃꯇꯪ ꯊꯥꯗꯕꯤꯔꯛꯎ꯫ ꯅꯨꯡꯒꯤ ꯃꯤꯇꯝꯅꯤ ꯈꯪꯕꯤꯌꯨ, ꯏꯁꯤꯡ ꯆꯥꯏꯕꯤꯅꯨ ꯈꯧꯔꯥꯡꯗꯦ꯫ ꯗꯦꯠ ꯃꯤꯟꯁ ꯑꯩꯒꯤꯗꯃꯛ ꯏꯁꯤꯡ ꯆꯥꯏꯔꯛꯀꯅꯨ, ꯂꯩ ꯑꯃꯇꯪꯗꯤ ꯊꯥꯕꯤꯔꯛꯎ꯫ ꯃꯩꯅ ꯋꯥꯏꯗ꯭ꯔꯤꯕ ꯑꯀꯦꯟꯕ ꯎꯅꯥꯒꯤ ꯐꯩꯖꯨꯞ ꯁꯨꯞꯆꯒꯦ, ꯃꯣꯡꯐꯝ ꯂꯩꯁꯥꯗ ꯍꯤꯞꯂꯒ ꯋꯥꯍꯩ ꯑꯃ ꯐꯥꯎ ꯍꯥꯏꯖꯔꯣꯏ꯫ ꯗꯦꯠ ꯃꯤꯟꯁ ꯋꯥꯍꯩ, ꯃꯩꯅ ꯋꯥꯏꯗ꯭ꯔꯤꯕ ꯑꯀꯦꯟꯕ ꯎꯅꯥꯅ ꯐꯩꯖꯨꯞꯁꯨ, ꯗꯦꯠ ꯃꯤꯟꯁ ꯂꯩꯒꯨꯝꯕ꯫ ꯑꯣꯃꯔ ꯈꯌꯥꯝꯁꯨ ꯍꯥꯏꯔꯝꯃꯦ ꯍꯥꯏ, ꯑꯩꯅ ꯁꯤꯕ ꯊꯣꯛꯑꯗꯤ ꯑꯥꯗꯒꯤ, ꯀꯔꯤ, ꯆꯍꯨꯏ ꯄꯥꯝꯕꯤꯁꯤꯒꯤ ꯃꯈꯣꯡꯗ ꯐꯨꯝꯕꯤꯌꯨ, ꯅꯣꯏꯅ ꯀꯠꯇ꯭ꯔꯁꯨ ꯃꯥ ꯈꯤꯛꯊꯔꯛꯄꯗꯨꯒꯤ ꯃꯈꯥ ꯂꯩꯖꯒꯦ ꯍꯥꯏ꯫ ꯑꯗꯨꯅ ꯃꯥꯁꯨ ꯑꯏꯕ ꯂꯤꯔꯤꯁꯤꯁ ꯑꯃꯅꯤꯅ ꯃꯥꯅ ꯍꯥꯏꯔꯤ, ꯎꯅꯥ ꯀꯦꯜꯂꯛꯄꯗꯨꯗꯅ ꯑꯩꯒꯤ ꯃꯪ ꯀꯨꯞꯍꯟꯕꯤꯌꯨ꯫ ꯌꯥꯝ ꯐꯖꯈ꯭ꯔꯦ, ꯅꯦꯆꯔꯗ ꯍꯜꯂꯤꯅꯤ꯫ ꯏꯇꯤꯟꯐꯝ ꯃꯌꯦꯛ ꯁꯦꯡꯂꯝꯗꯦ, ꯄꯨꯛꯅꯤꯡꯅ ꯏꯆꯦꯜ ꯂꯥꯟꯉꯝꯗꯦ, ꯃꯤꯠꯌꯦꯡ ꯈꯨꯗꯤꯡ ꯌꯦꯛꯅꯕ, ꯃꯇꯝ ꯂꯣꯏꯔꯦ ꯅꯨꯡꯁꯤꯖꯕ꯫ ꯑꯁꯨꯝꯅ ꯑꯦꯀꯦꯟꯗ꯭ꯔ ꯇꯦꯟꯁꯨꯕꯒꯤꯁꯦ ꯃꯥꯒꯤ will, ꯋꯤꯁ ꯌꯥꯎꯅ ꯏꯔꯕ ꯂꯥꯏꯔꯤꯛ, ꯏꯁꯩ ꯃꯌꯦꯛ 145ꯗ ꯂꯩꯔꯦ꯫ ꯑꯗꯨꯒ ꯑꯔꯣꯏꯕ ꯆꯥꯝꯃꯒ ꯏꯔꯣꯏ ꯂꯣꯏꯕ ꯂꯃꯥꯏ 300ꯗ ꯌꯥꯎꯔꯤꯕꯁꯤꯅ ꯁꯛꯎꯗꯕ ꯃꯄꯨꯅꯤ ꯅꯤꯡꯖꯔꯒ, ꯏꯁꯣꯔꯕꯨ ꯅꯤꯡꯉꯒ ꯂꯣꯏꯁꯤꯜꯂꯤ, ꯑꯣꯔꯤꯖꯟ ꯑꯃ ꯄꯤꯔꯒ ꯂꯣꯏꯁꯤꯜꯂꯤ꯫ ꯑꯩ ꯂꯣꯏꯁꯤꯟꯖꯔꯦ꯫ ꯑꯗꯨꯅ ꯑꯩꯅ ꯁꯖꯦꯁꯟ ꯈꯔ ꯄꯤꯖꯅꯤꯡꯕ, ꯑꯩꯅ ꯑꯐꯕꯗ ꯍꯥꯏꯔꯒ ꯐꯠꯇꯕ ꯐꯠꯇꯕ ꯍꯥꯏꯔꯝꯗꯕꯗꯤ ꯌꯥꯗꯕꯅꯤꯅ, ꯑꯦꯀꯦꯟꯗ꯭ꯔ ꯇꯦꯟꯁꯨꯕꯗ ꯍꯥꯏꯅꯤꯡꯕ ꯈꯔꯗꯤ, ꯑꯦꯁꯇꯥꯕ꯭ꯂꯤꯁ ꯇꯧꯔꯕ ꯅꯍꯥ ꯑꯣꯏꯔꯤꯕ ꯑꯗꯨꯒꯨꯝꯕ ꯑꯣꯜ ꯏꯟꯗꯤꯌꯥ ꯔꯦꯗꯤꯑꯣꯒꯤ ꯑꯦꯄ꯭ꯔꯨꯞꯅꯤꯅ, ꯃꯥꯒꯤ ꯏꯁꯩ ꯃꯌꯦꯛ ꯌꯥꯝ ꯉꯥꯏꯅꯔꯤꯕꯅꯤꯅ, ꯏꯁꯩ ꯃꯌꯦꯛꯁꯤꯗ ꯑꯩꯈꯣꯏꯒꯤ ꯃꯅꯤꯄꯨꯔꯗ ꯆꯠꯅꯔꯤꯕꯁꯤꯗ ꯑꯋꯥꯠꯄ ꯈꯔ ꯂꯩꯔꯦ꯫ ꯑꯩꯈꯣꯏ ꯋꯥꯍꯩꯒꯤ ꯋꯥꯔꯗ ꯃꯦꯂꯣꯗꯤ ꯌꯥꯎꯕ, ꯃꯁꯥꯅ ꯋꯥꯍꯩꯗꯨ ꯒꯨꯜꯖꯔꯅ ꯍꯥꯏꯔꯝꯃꯤ, ꯋꯥꯍꯩꯗꯨꯅꯕꯨ ꯃꯁꯥꯒꯤ ꯋꯥꯔꯗ ꯃꯦꯂꯣꯗꯤ ꯌꯥꯎꯔꯕ, ꯑꯣꯔꯣꯕꯤꯟꯗꯣꯁꯨ ꯍꯥꯏ, ꯚꯔꯕꯦꯜ ꯃꯦꯂꯣꯗꯤꯕꯨ ꯌꯥꯎꯔꯕ, ꯑꯗꯨꯗꯤ ꯅꯥꯎꯕꯣꯏꯅ ꯁꯛꯇ꯭ꯔꯁꯨ ꯌꯥꯔꯦ, ꯑꯃꯅ ꯁꯛꯇ꯭ꯔꯁꯨ ꯌꯥꯔꯦ꯫ ꯏꯁꯩ ꯃꯌꯦꯛꯁꯦ ꯀꯅꯥꯒꯨꯝꯕ ꯑꯃꯅ ꯁꯛꯄꯤꯔꯒ ꯐꯥꯎꯕ ꯁꯛꯇ꯭ꯔꯒꯗ ꯇꯥ ꯂꯩꯕ ꯌꯥꯎꯏ꯫ ꯑꯗꯣ ꯏꯁꯩ ꯃꯌꯦꯛ ꯃꯇꯣꯝꯗ ꯂꯦꯞꯄ ꯉꯝꯕ꯭ꯔꯥ ꯍꯥꯏꯕꯁꯦ ꯉꯝꯃꯤ ꯍꯥꯏ꯫ ꯀꯔꯝꯕ ꯀꯥꯟꯗ? ꯋꯥꯔꯗ ꯃꯦꯂꯣꯗꯤ ꯌꯥꯎꯕ ꯏꯕꯤꯌꯣ꯫ ꯑꯩꯒ ꯆꯧꯗ꯭ꯔꯤꯗ ꯄ꯭ꯔꯃꯥꯟ ꯇꯧꯖꯒꯦ꯫ ꯃꯥꯒꯤ ꯍꯩꯅꯩ ꯅꯪꯕꯨ ꯂꯝꯖꯥꯅꯤꯁꯦ ꯂꯥꯏꯁ꯭ꯔꯝ ꯏꯃꯅ ꯁꯛꯑꯝꯗ꯭ꯔꯁꯨ ꯌꯥꯔꯦ꯫ ꯑꯁꯤꯗ ꯌꯥꯎꯔꯤꯕ ꯃꯦꯂꯣꯗꯤ ꯑꯃ, ꯑꯏꯪꯕ ꯍꯥꯏꯒꯠꯄ꯫ ꯑꯗꯨꯅ ꯃꯁꯤꯗ ꯋꯥꯔꯗ ꯃꯦꯂꯣꯗꯤ ꯌꯥꯎꯕ ꯊꯤꯔꯛꯄꯁꯤꯗ ꯀꯔꯝꯍꯥꯏꯅ ꯊꯥꯏ? ꯑꯍꯥꯟꯕ ꯋꯥꯍꯩ ꯍꯧꯕꯁꯦ ꯔꯥꯏꯝ ꯄꯨꯕ ꯌꯥꯏ, ꯑꯔꯣꯏꯕ ꯋꯥꯍꯩ ꯄꯨꯕꯁꯦ ꯔꯥꯏꯝ ꯄꯨꯕ ꯌꯥꯏ꯫ ꯔꯥꯏꯝ ꯄꯨꯕ ꯏꯌꯥꯎ ꯌꯥꯎꯗꯦꯕ ꯏꯆꯥ ꯑꯦꯀꯦꯟꯗ꯭ꯔꯒꯤꯁꯦ꯫ ꯔꯥꯏꯝ ꯄꯨꯕꯩꯗꯤ ꯀꯩꯅꯣ? ꯈꯣꯟꯊꯣꯛ ꯃꯥꯟꯅꯕ ꯌꯥꯝꯅ ꯍꯥꯏꯕ꯫ ꯑꯗꯨꯅ ꯑꯍꯧꯕ ꯋꯥꯍꯩꯗ ꯈꯣꯟꯊꯣꯛ ꯃꯥꯟꯅꯍꯜꯂꯒ ꯑꯦꯅꯥꯐꯣꯔꯥ ꯀꯧꯔꯦ꯫ ꯑꯗꯒꯤ ꯑꯔꯣꯏꯕꯗ ꯋꯥꯍꯩ ꯃꯥꯟꯅꯍꯜꯂꯒ ꯑꯦꯄꯤꯁꯇ꯭ꯔꯣꯐꯤ ꯀꯧꯔꯦ꯫ ꯑꯗꯒꯤ ꯑꯣꯅꯣꯃꯣꯇꯣꯄꯤꯌꯥ ꯍꯥꯏꯁꯤꯅ ꯎꯆꯦꯛ ꯃꯈꯣꯜ ꯂꯧꯕ, ꯀꯨꯀ꯭ꯔꯨꯀꯨ, ꯀꯨꯀ꯭ꯔꯨꯀꯨ ꯈꯣꯡꯉꯤ ꯅꯪꯅ ꯍꯥꯏꯕ ꯑꯣꯖꯥ ꯄꯍꯥꯔꯤꯒꯤ ꯁꯛꯂꯤꯕꯁꯦ, ꯇꯁꯦꯡꯅ ꯃꯁꯤ ꯎꯆꯦꯛ ꯃꯔꯣꯟꯗꯒꯤ ꯂꯧꯔꯤꯅꯦꯕ꯫ ꯁꯤꯒꯨꯝꯕ ꯌꯥꯝ ꯌꯥꯎꯍꯟꯅꯤꯡꯕ꯫ ꯑꯗꯩ ꯁꯤꯅꯦꯛꯗꯣꯛ ꯍꯥꯏꯁꯤꯅ ꯀꯩꯅꯣ? ꯒꯨꯟꯕꯨ ꯃꯤ ꯑꯣꯏꯅ ꯂꯦꯞꯍꯟꯕ꯫ ꯐꯖꯕ, ꯅꯨꯡꯁꯤꯕ ꯅꯪꯒꯤ ꯅꯐꯝꯗ ꯍꯥꯏꯗꯅ ꯅꯨꯡꯁꯤꯕꯁꯦ ꯍꯦꯛꯇ ꯃꯤ ꯑꯣꯏꯅ ꯂꯦꯞꯍꯟꯕ꯫ ꯑꯗꯩ ꯑꯣꯛꯁꯤꯃꯣꯔꯣꯟ ꯂꯩꯕꯁꯤꯅ ꯀ꯭ꯋꯥꯏꯠ ꯀꯟꯇ꯭ꯔꯥꯗꯤꯛꯇꯔꯤ ꯋꯥꯍꯩ ꯑꯅꯤꯁꯦ ꯄꯨꯟꯅ ꯊꯝꯕꯤꯕ, ꯁꯥꯊꯤꯅ ꯐꯖꯩꯌꯦꯁꯦ ꯄꯨꯟꯁꯤꯟꯕ꯫ ꯑꯗꯒꯤ ꯇꯝꯊꯤꯕ ꯅꯨꯡꯗꯥꯡ, ꯇꯝꯊꯤꯕ ꯑꯃꯝꯕ ꯍꯥꯏꯕꯒꯨꯝꯕ꯫ ꯑꯗꯨꯒ ꯁꯤꯒꯨꯝꯕ ꯑꯁꯤ ꯑꯣꯛꯁꯤꯃꯣꯔꯣꯟ ꯁꯤꯖꯤꯟꯅꯧ ꯍꯥꯏꯔꯤ꯫ ꯑꯗꯨꯒ ꯃꯁꯤꯒꯨꯝꯕ ꯑꯦꯂꯤꯇꯔꯦꯁꯟꯗꯤ ꯌꯥꯝ ꯌꯥꯎꯔꯦ꯫ ꯏꯂꯤꯇꯔꯦꯁꯟꯗꯤ ꯏꯅꯥꯎ ꯗꯣꯅꯦꯁꯣꯔ ꯂꯥꯛꯈꯤꯒꯨꯝ ꯇꯧꯏ꯫ ꯃꯍꯥꯛꯀꯤ ꯄꯥꯒꯤ ꯄꯜꯂꯣꯟꯗ ꯄꯜꯂꯤ ꯄꯤꯔꯥꯡ ꯍꯥꯏꯁꯦ ꯄꯒꯤ ꯏꯂꯤꯇꯔꯦꯁꯟꯁꯤ ꯌꯦꯡꯕꯤꯌꯨ, ꯍꯟꯅ ꯍꯟꯅ ꯍꯥꯏꯕꯒꯤ ꯐꯖꯕ꯫ ꯁꯤ ꯑꯦꯀꯦꯟꯗ꯭ꯔ ꯇꯦꯟꯁꯨꯕꯩꯗ ꯌꯥꯎꯗꯦ ꯍꯥꯏꯕ ꯅꯠꯇꯦ, ꯌꯥꯝ ꯁꯤꯖꯤꯟꯅꯕ꯫ ꯍꯤꯟꯗꯤꯒꯤꯗ ꯔꯥꯏꯝ ꯃꯥꯟꯅꯕꯗ ꯐꯖꯕꯁꯦ ꯑꯩꯅ ꯑꯃꯈꯛ ꯁꯤꯜꯂ ꯄꯨꯖꯔꯦ꯫ हम तो मिले हैं आज ये घड़ी हम नसीब से, जी भर के देख लो जिए हमको करीब से। नसीब सेꯒ ꯀꯔꯤꯕ ꯁꯦꯒ ꯃꯥꯟꯅꯍꯟꯕ, ꯁꯤꯒꯨꯝꯕ ꯔꯥꯏꯝ ꯇꯥꯕ ꯃꯥꯟꯅꯍꯟꯕ, ꯑꯗꯒꯤ ꯋꯥꯍꯩ ꯄꯨꯟꯁꯤꯟꯕ ꯐꯖꯍꯟꯕ, ꯁꯤꯒꯨꯝꯕ ꯀꯌꯥ ꯇꯧꯔꯒꯗꯤ ꯑꯦꯀꯦꯟꯗ꯭ꯔ ꯇꯦꯟꯁꯨꯕ ꯐꯖꯕꯒꯤ ꯃꯊꯛꯇ ꯍꯦꯟꯅ ꯐꯖꯔꯛꯀꯅꯤ꯫ ꯑꯗꯨꯒ ꯑꯩꯈꯣꯏꯒꯨꯝꯕ ꯇꯥ ꯂꯩꯕ ꯅꯠꯇꯕ, ꯍꯧꯖꯤꯛꯁꯨ ꯃꯥꯒꯤ ꯏꯁꯩ ꯃꯌꯦꯛ ꯉꯥꯏꯅꯔꯤꯕꯅꯤ ꯔꯦꯗꯤꯑꯣꯗ꯫ ꯑꯗꯨ ꯑꯣꯏꯔꯕꯗꯤ ꯌꯥꯝꯅ ꯐꯖꯕ, ꯌꯥꯝꯅ ꯄꯣꯏꯇꯤꯛ ꯕ꯭ꯌꯨꯇꯤ ꯌꯥꯎꯕ, ꯏꯁꯩꯗꯕꯨ ꯄꯣꯏꯇꯤꯛ ꯕ꯭ꯌꯨꯇꯤ ꯍꯥꯞꯄ ꯉꯝꯗ꯭ꯔꯕꯗꯤ ꯏꯁꯩ ꯃꯌꯦꯛꯇꯨ ꯁꯨꯡꯌꯥ ꯌꯥꯔꯔꯣꯏ꯫ ꯑꯗꯣ ꯄꯣꯏꯇꯤꯛ ꯕ꯭ꯌꯨꯇꯤ ꯍꯥꯏꯕꯁꯤꯅ ꯀꯔꯤꯅꯣ? ꯃꯤꯠꯇ ꯈꯣꯡꯅ ꯎꯗꯕ, ꯀꯣꯛꯇꯗꯤ ꯐꯥꯎꯒꯗꯧꯕ, ꯑꯩꯒꯤ ꯐꯤꯂꯤꯡꯗ ꯐꯥꯎꯒꯗꯧꯕ, ꯁꯣꯛꯄꯗꯤ ꯌꯥꯗꯕ, ꯊꯃꯣꯏꯗꯗꯤ ꯌꯧꯒꯗꯧꯕ, ꯃꯁꯤ ꯍꯥꯞꯄꯨ ꯍꯥꯏꯔꯤ꯫ ꯑꯗꯨꯒꯨꯝꯕ ꯍꯥꯞꯄꯒ ꯃꯊꯪꯒꯤ ꯂꯥꯏꯔꯤꯛ ꯊꯨꯅ ꯄꯨꯊꯣꯛꯄꯤꯔꯛꯀꯅꯤ ꯈꯜꯂꯤ꯫ ꯑꯗꯨꯒ ꯑꯩꯅ ꯄꯥꯎꯗꯝꯖꯔꯤꯕ ꯈꯔꯁꯤꯅ ꯑꯔꯣꯏꯕ ꯅꯠꯇꯦ, ꯑꯦꯀꯦꯟꯗ꯭ꯔ ꯇꯦꯟꯁꯨꯕ ꯃꯥꯏ ꯄꯥꯛꯂꯕ ꯂꯤꯔꯤꯁꯤꯁ ꯑꯃꯅꯤ ꯍꯥꯏꯕꯁꯤ ꯍꯥꯏꯖꯔꯒ ꯑꯩ ꯃꯌꯥꯝꯗ ꯕꯤꯗꯥꯏ꯫ ꯊꯥꯒꯠꯆꯔꯤ, ꯑꯣꯖꯥ ꯁꯂꯥꯝꯇꯣꯝꯕ꯫ ꯂꯥꯏꯔꯤꯛꯁꯤꯒꯤ ꯃꯔꯝꯗ ꯑꯃꯃꯝꯇ ꯄꯨꯊꯣꯛꯄꯤꯗꯨꯅ ꯏꯁꯩ ꯁꯩꯔꯦꯡ ꯑꯁꯤꯕꯨ ꯌꯥꯝꯅ ꯃꯆꯥ ꯈꯥꯏꯅ ꯇꯥꯛꯄꯤꯔꯝꯕ꯫ ꯀꯔꯤꯒꯨꯝꯕ ꯑꯃꯇꯒ ꯂꯥꯎꯊꯣꯛꯆꯒꯦ, ꯉꯁꯤ ꯑꯦꯀꯦꯟꯗ꯭ꯔ ꯇꯦꯟꯁꯨꯕꯒꯤ ꯐꯣꯡꯂꯤꯕ ꯂꯥꯏꯔꯤꯛ ꯅꯨꯡꯁꯤꯠ ꯁꯤꯠꯇꯅ ꯎꯅꯥ ꯂꯦꯡꯂꯦ ꯍꯥꯏꯕꯁꯤ ꯃꯃꯜꯁꯤ 400 400 ꯊꯥꯕꯅꯤ꯫ ꯑꯗꯣ ꯂꯩꯕꯤꯔꯤꯕ ꯃꯌꯥꯝꯅ 200 200ꯗ ꯂꯩꯕꯤꯗꯨꯅ ꯑꯩꯕꯨ ꯄꯨꯛꯅꯤꯡ ꯊꯧꯒꯠꯄꯤꯅꯕ ꯅꯣꯂꯨꯛꯆꯔꯤ꯫ ꯃꯊꯪꯒꯤ ꯄ꯭ꯔꯣꯒ꯭ꯔꯥꯝ ꯑꯁꯤꯗꯤ ꯑꯩꯈꯣꯏ ꯃꯊꯪ ꯅꯨꯡꯁꯤ ꯆꯩꯔꯣꯜ ꯁꯩꯊꯥ ꯂꯩꯕꯅꯤꯅ ꯑꯩꯈꯣꯏ ꯄ꯭ꯔꯣꯒ꯭ꯔꯥꯝꯒꯤ ꯀꯩꯅꯣꯁꯤ ꯈꯤꯇꯪ ꯍꯣꯡꯗꯣꯛꯆꯔꯦ, ꯍꯥꯟꯅꯒ ꯃꯥꯟꯅꯗꯕ ꯃꯑꯣꯡꯗ꯫ ꯑꯗꯨꯅ ꯉꯁꯤꯒꯤ ꯑꯊꯣꯏꯕ ꯃꯤꯊꯨꯡꯂꯦꯟ ꯏꯀꯥꯏ ꯈꯨꯝꯅꯖꯔꯕ ꯃꯤꯡ ꯑꯣꯏꯅ ꯄꯟꯖꯔꯕꯗ, ꯌꯨꯝꯂꯩꯕꯝ ꯏꯕꯣꯝꯆꯥꯅ ꯉꯁꯤꯒꯤ ꯑꯅꯤꯁꯨꯕ ꯅꯨꯡꯁꯤ ꯁꯩꯔꯣꯜ ꯁꯩꯊꯥꯒꯤ ꯁꯩꯗꯤꯜ ꯃꯄꯨ ꯑꯣꯏꯅ ꯑꯗꯨꯝ ꯂꯦꯡꯁꯤꯟꯕꯤꯔꯒꯅꯤ꯫ ꯑꯗꯨꯒ ꯑꯩꯈꯣꯏꯒꯤ ꯄ꯭ꯔꯁꯤꯗꯦꯟ ꯃꯥꯏꯀꯦꯜ ꯀ꯭ꯔꯦꯝꯀꯨꯃꯥꯔꯁꯨ ꯑꯗꯨꯝ ꯗꯥꯏꯁꯇ ꯄꯨꯟꯅ ꯐꯝꯕꯤꯅꯕ ꯅꯣꯜꯂꯨꯛꯆꯔꯤ꯫ ꯑꯗꯨꯒ ꯉꯁꯤꯒꯤ ꯂꯥꯏꯔꯤꯛ ꯁꯛ ꯇꯥꯛꯄꯤꯈꯤꯕ ꯑꯣꯖꯥ ꯇꯣꯝꯕꯕꯨꯁꯨ ꯍꯥꯟꯅꯒꯤ ꯐꯝꯐꯝꯗ ꯑꯗꯨꯝ ꯂꯦꯡꯁꯤꯟꯕꯤꯅꯕ ꯅꯤꯡꯁꯤꯡꯖꯔꯤ꯫ ꯑꯗꯨꯒ ꯍꯣꯔꯦꯟ ꯑꯣꯖꯥꯁꯤꯡ ꯑꯁꯤꯅ ꯑꯔꯣꯏꯕꯒꯤ ꯋꯥꯔꯣꯜ ꯄꯤꯕ ꯃꯇꯝꯗ ꯂꯥꯏꯔꯤꯛꯀꯤ ꯃꯔꯝꯗ ꯇꯦꯟꯇꯛ ꯇꯦꯟꯇꯛꯅ ꯋꯥꯐꯝ ꯈꯔ ꯊꯝꯕꯤꯔꯛꯀꯅꯤ ꯍꯥꯏꯅ ꯑꯥꯁꯥ ꯇꯧꯖꯩ꯫ ꯑꯗꯨꯒ ꯃꯊꯪꯒꯤ ꯅꯨꯡꯁꯤ ꯁꯩꯔꯣꯜ ꯁꯩꯊꯥꯒꯤ ꯊꯧꯔꯝ ꯑꯁꯤꯒꯤ ꯄ꯭ꯔꯣꯒ꯭ꯔꯥꯝ ꯀꯟꯗꯛ ꯇꯧꯅꯕꯗꯤ ꯑꯩꯁꯦ ꯑꯣꯖꯥ ꯌꯥꯝꯕꯦꯝ ꯇꯣꯝꯕꯤꯗ ꯁꯤꯟꯅꯖꯔꯤ꯫ ꯅꯨꯡꯁꯤ ꯁꯤꯠꯇꯅ ꯎꯅꯥ ꯂꯦꯡꯂꯤ ꯍꯥꯏꯔꯤꯕ ꯏꯁꯩ ꯁꯩꯔꯦꯡꯒꯤ ꯂꯥꯏꯔꯤꯛ ꯑꯁꯤ ꯃꯌꯥꯝꯗ ꯑꯩꯈꯣꯏ ꯐꯣꯡꯗꯣꯛꯈ꯭ꯔꯕ ꯃꯇꯨꯡ, ꯑꯁꯤꯗꯤ ꯃꯅꯤꯄꯨꯔ ꯂꯤꯇꯔꯦꯔꯤ ꯁꯣꯁꯥꯏꯇꯤ ꯏꯝꯐꯥꯜꯅ ꯁꯤꯟꯗꯨꯅ ꯐꯥꯏꯅꯦꯜꯒꯤ ꯂꯣꯏꯁꯤꯜꯂꯛꯄ ꯃꯇꯝ ꯑꯁꯤꯗ ꯑꯩꯈꯣꯏꯒꯤ ꯑꯏꯕꯒꯤ ꯂꯣꯟꯗꯥꯗ ꯍꯥꯏꯔꯒꯗꯤ ꯃꯁꯦ ꯃꯥꯂꯦꯝ ꯄꯨꯝꯕ ꯃꯥꯡꯍꯧꯅꯔꯦ ꯀꯥꯏꯅ ꯍꯥꯏꯒꯗꯣꯔꯤꯅꯤ꯫ ꯑꯁꯤꯒꯨꯝꯕ ꯅꯨꯃꯤꯠ ꯑꯁꯤꯗ ꯂꯥꯏꯔꯤꯛ ꯐꯣꯡꯕꯁꯤꯒꯤ ꯊꯧꯔꯝꯁꯤꯒꯤ ꯃꯅꯨꯡ ꯆꯟꯅ ꯅꯨꯡꯁꯤ ꯁꯩꯔꯣꯜ ꯁꯩꯊꯥꯒꯤ ꯊꯧꯔꯝ ꯑꯃ ꯄꯥꯡꯊꯣꯛꯆꯒꯗꯧꯔꯤꯕ ꯑꯁꯤꯗ ꯉꯁꯤ ꯁꯔꯨꯛ ꯌꯥꯕ ꯂꯥꯛꯄꯤꯔꯤꯕꯁꯤꯡꯗ ꯈꯪꯍꯟꯖꯅꯤꯡꯕ ꯑꯃꯅ, ꯅꯤꯡꯕꯤꯔꯛꯂꯤꯕꯁꯤꯡꯅ ꯁꯩꯔꯦꯡ ꯑꯁꯤ ꯈꯨꯗꯣꯜ ꯇꯝꯕꯤꯕ ꯃꯇꯝꯗ ꯈꯔ ꯇꯦꯟꯕ, ꯃꯤ ꯃꯁꯤꯡꯁꯦ ꯌꯥꯝꯕꯅꯤꯅ, ꯌꯥꯔꯒꯗꯤ ꯃꯤꯅꯤꯠ 2, ꯁꯥꯡꯉꯕꯗ 3ꯗꯒꯤꯗꯤ ꯍꯦꯟꯕꯤꯗꯅꯕ ꯅꯤꯡꯁꯤꯡꯖꯔꯤ꯫ ꯂꯣꯏꯅꯅ ꯁꯩꯔꯦꯡꯁꯤ ꯑꯅꯤ ꯄꯨꯕꯤꯔꯛꯑꯒꯁꯨ ꯃꯌꯥꯝꯅ ꯌꯦꯡꯕꯤꯔꯒ ꯁꯩꯔꯦꯡꯁꯤ ꯑꯃꯃꯝꯇꯪ ꯈꯨꯗꯣꯜ ꯇꯝꯕꯤꯅꯕ ꯍꯥꯟꯅ ꯃꯥꯡꯖꯧꯅꯅ ꯑꯩꯈꯣꯏꯒꯤ ꯁꯣꯁꯥꯏꯇꯤꯒꯤ ꯃꯥꯏꯀꯩꯗꯒꯤ ꯍꯟꯒꯠꯆꯔꯤ꯫ ꯉꯁꯤꯒꯤ ꯁꯩꯔꯦꯡ ꯁꯩꯗꯤꯟꯅꯕꯒꯤ ꯍꯧꯗꯣꯛꯄꯁꯤꯗꯤ ꯑꯩꯈꯣꯏ ꯗꯥꯏꯔ ꯂꯦꯡꯁꯤꯟꯕꯤꯔꯤꯕ ꯁꯥꯍꯤꯇ꯭ꯌ ꯑꯦꯀꯥꯗꯃꯤ ꯑꯦꯋꯥꯔꯗꯤ ꯌꯨꯝꯕꯦꯝꯕꯝ ꯏꯕꯣꯝꯆꯥꯅ ꯁꯩꯔꯦꯡ ꯑꯃ ꯊꯤꯔꯒ ꯍꯧꯗꯣꯛꯄꯤꯒꯅꯤ꯫ ꯅꯤꯡꯁꯤꯡꯕꯤꯔꯛꯈꯤ ꯏꯀꯥꯏ ꯈꯨꯝꯅꯖꯔꯤꯕ ꯌꯨꯝꯕꯦꯝꯕꯝ ꯏꯕꯣꯝꯆꯥ꯫ ꯂꯦꯡꯁꯤꯟꯕꯤꯔꯤꯕ ꯄꯨꯝꯅꯃꯛ, ꯑꯣꯖꯥ ꯇꯣꯝꯕꯒꯤ ꯅꯨꯡꯉꯥꯏꯔꯕ, ꯐꯖꯔꯕ, ꯌꯥꯝꯅ ꯁ꯭ꯀꯣꯂꯥꯔꯂꯤ ꯑꯣꯏꯕ ꯇꯣꯛꯇꯨ ꯇꯥꯔꯕ ꯃꯇꯨꯡꯗ ꯁꯩꯔꯦꯡ ꯄꯥꯕꯁꯤ ꯀꯃꯥꯏꯅ ꯇꯧꯔꯗꯣꯏꯅꯣ ꯈꯪꯗꯦ꯫ ꯑꯗꯨꯒꯤ ꯃꯊꯛꯇ ꯑꯃꯨꯛ ꯑꯩꯅ ꯈꯤꯇꯪ ꯆꯃꯝꯅꯖꯕ ꯑꯃꯁꯨ ꯂꯩ꯫ ꯅꯨꯡꯁꯤ ꯁꯩꯔꯣꯜ ꯁꯩꯊꯥ ꯍꯥꯏꯗꯤ ꯀꯃꯥꯏꯅ ꯇꯧꯔꯤꯖꯥꯠꯅꯣ? ꯔꯣꯃꯥꯟꯇꯤꯛ ꯄꯣꯏꯝ ꯑꯣꯏꯗꯣꯏꯔꯥ? ꯅꯨꯡꯁꯤꯕꯒꯤ ꯃꯔꯝꯗ ꯁꯩꯊꯥꯕ, ꯑꯣꯏꯗꯣꯏꯔꯥ? ꯑꯩꯉꯣꯟꯗ ꯈꯤꯇꯪ ꯀꯟꯐ꯭ꯌꯨꯁ ꯑꯣꯏ꯫ ꯑꯗꯨ ꯃꯁꯤ ꯑꯩꯅ ꯃꯁꯤꯒ ꯆꯥꯟꯅꯕꯅꯦꯅ ꯈꯟꯖꯕ, ꯊꯥꯏꯅ ꯊꯥꯏꯅ ꯃꯃꯥꯡꯉꯩꯗ ꯏꯕ, ꯍꯥꯏꯕꯗꯤ ꯑꯩꯅ ꯀ꯭ꯂꯥꯁ 10ꯒ ꯂꯣꯏꯔꯛꯄ ꯑꯗꯨꯋꯥꯏꯗ ꯏꯕ ꯂꯥꯏꯔꯤꯛꯇꯁꯨ ꯌꯥꯎꯔꯕꯅꯤ꯫ ꯃꯌꯥꯝ ꯁꯤꯗ ꯐꯝꯕꯤꯔꯤꯕꯁꯤꯡꯁꯤ ꯑꯩꯒꯤ ꯏꯁꯨꯡ ꯏꯃꯥꯟꯅꯕ ꯑꯣꯏꯕꯁꯤ ꯑꯃ ꯑꯅꯤꯗꯤ ꯍꯦꯟꯅ ꯌꯥꯎꯔꯝꯃꯣꯏꯅ ꯈꯜꯂꯤ꯫ ꯑꯣꯖꯥ ꯇꯣꯝꯕ ꯍꯣꯏ, ꯀꯩ ꯍꯣꯏ, ꯑꯩ ꯏꯅꯥꯎꯒꯨꯝꯕ, ꯏꯆꯥꯒꯨꯝꯕ, ꯏꯆꯟꯒꯨꯝꯕ ꯃꯉꯥ ꯂꯩꯖꯔꯤꯁꯤꯡꯁꯦ꯫ ꯑꯗꯨꯅ ꯑꯩꯒꯤ ꯊꯥꯏꯅꯒꯤ ꯁꯩꯔꯦꯡꯁꯤ ꯊꯦꯡꯅꯕꯤꯕꯁꯤ ꯑꯃ ꯑꯅꯤꯒꯨꯝꯕꯅ ꯊꯦꯡꯅꯕꯤꯔꯝꯕꯁꯨ ꯌꯥꯏ, ꯀꯌꯥ ꯊꯥꯖꯗꯦ꯫ ꯑꯩ ꯊꯥꯏꯅꯒꯤ ꯁꯩꯔꯦꯡ ꯑꯩ ꯏꯈꯤꯕꯁꯤꯡꯒꯤ ꯃꯅꯨꯡꯗ ꯂꯥꯏꯔꯤꯛꯇ, ꯑꯍꯥꯟꯕ ꯑꯩꯒꯤ ꯂꯥꯏꯔꯤꯛꯇ ꯍꯥꯞꯈꯤꯕ, ꯌꯥꯎꯈ꯭ꯔꯕ ꯁꯩꯔꯦꯡ ꯑꯃꯇꯪ ꯍꯥꯟꯅ ꯇꯝꯖꯒꯦ, ꯄꯥꯖꯒꯦ꯫ ꯑꯩꯈꯣꯏꯒꯤ ꯇꯣꯝꯕꯤꯅꯕꯨꯗꯤ ꯁꯩꯔꯦꯡ ꯑꯃꯃꯝ ꯈꯛꯇꯪ ꯄꯥꯎ ꯍꯥꯏ꯫ ꯑꯗꯣ ꯑꯩꯗꯤ ꯌꯨꯝꯗꯒꯤ ꯑꯅꯤ ꯄꯥꯒꯦꯅ ꯈꯜꯂ ꯂꯥꯛꯈ꯭ꯔꯦ꯫ ꯃꯁꯤ ꯃꯌꯥꯝꯅꯁꯨ ꯌꯥꯕꯤꯔꯣ꯫ ꯑꯩꯁꯦ ꯀꯌꯥꯝ ꯁꯥꯡꯉꯝꯗꯣꯏꯅꯣ ꯈꯪꯗꯦ, ꯑꯗꯣ ꯄꯥꯖꯔꯛꯀꯦ꯫ ꯑꯍꯥꯟꯕꯒꯤ ꯁꯩꯔꯦꯡꯁꯤꯒꯤ ꯃꯃꯤꯡꯁꯤ ꯃꯤꯠꯆꯤ ꯀꯧꯏ꯫ ꯃꯤꯠꯆꯤ꯫ ꯃꯁꯤ 1966, 67 ꯑꯗꯨꯋꯥꯏꯗ ꯏꯈꯤ꯫ ꯃꯌꯥꯝ ꯄꯣꯛꯇ꯭ꯔꯤꯉꯩꯗ ꯑꯣꯏꯔꯝꯒꯅꯤ꯫ ꯃꯇꯝꯗꯨꯗ ꯍꯧꯖꯤꯛ ꯐꯝꯕꯤꯕꯁꯤꯡꯁꯤꯗ ꯎꯍꯧꯔꯝꯃꯣꯏꯗꯧꯕ ꯁꯤꯇꯤ ꯕꯁ ꯍꯥꯏꯕ ꯑꯃ ꯆꯦꯜꯂꯝꯃꯤ, MST ꯍꯥꯏꯕ ꯑꯃ ꯂꯩꯔꯝꯃꯤ꯫ ꯁꯤꯇꯤ ꯕꯁꯁꯤ ꯃꯤ ꯐꯖꯅ ꯇꯣꯡꯉꯝꯃꯤ꯫ ꯍꯧꯖꯤꯛꯀꯤ ꯑꯣꯇꯣ ꯔꯤꯛꯁꯣ ꯀꯔꯤ ꯀꯔꯥꯁꯦ ꯑꯃꯐꯥꯎ ꯂꯩꯕ ꯃꯇꯝ ꯅꯠꯇꯦ꯫ ꯁꯤꯇꯤ ꯕꯁ ꯉꯥꯛꯇꯅꯤ ꯇꯣꯡꯅꯔꯤꯁꯦ꯫ ꯀ꯭ꯔꯤꯛ ꯀ꯭ꯔꯤꯛ ꯏꯟꯅꯔ ꯇꯣꯡꯕꯅꯦ ꯁꯤꯇꯤ ꯕꯁꯁꯦ꯫ ꯑꯗꯣ ꯑꯩꯒꯤꯁꯤꯗ ꯁꯤꯇꯤ ꯕꯁ ꯍꯥꯏꯕ ꯑꯃ ꯌꯥꯎꯔꯛꯀꯅꯤ꯫ ꯑꯗꯨꯅ ꯍꯥꯏꯖꯍꯧꯔꯤꯅꯤ, ꯃꯇꯝꯗ ꯁꯤꯇꯤ ꯕꯁ ꯌꯥꯝ ꯆꯠꯂꯤꯉꯩꯒꯤꯅꯤ꯫ ꯅꯣꯡꯃ ꯃꯤꯠꯆꯤꯗꯨꯅ ꯌꯦꯡꯂꯛꯈꯤ꯫ ꯑꯁꯨꯝꯅ ꯅꯣꯡꯃ ꯑꯃꯁꯨ, ꯅꯣꯡꯃ ꯀꯌꯥ ꯑꯃꯁꯨ ꯃꯥꯡꯗ ꯆꯠꯈꯤ꯫ ꯃꯤꯅ ꯀ꯭ꯔꯤꯛ ꯀ꯭ꯔꯤꯛ ꯏꯟꯅꯔꯕ ꯁꯤꯇꯤ ꯕꯁ꯫ ꯕꯔꯃꯥ ꯔꯣꯗꯇ, ꯇꯤꯗꯤꯝ ꯔꯣꯗꯇ ꯃꯤꯠꯆꯤꯗꯨꯅ ꯑꯩꯕꯨ ꯀꯧꯈꯤ꯫ ꯀꯩꯊꯦꯜ ꯄꯣꯂꯛꯇ, ꯉꯥꯌꯣꯟꯐꯝꯗ, ꯍꯩꯌꯣꯟꯐꯝꯗ, ꯑꯗꯨꯒ ꯆꯦꯡꯗꯥꯏꯐꯝꯗ ꯋꯥꯍꯪ ꯀꯌꯥ꯫ ꯇꯣꯀꯤꯁ ꯃꯌꯥꯗ ꯂꯩꯔꯝꯃꯤ ꯅꯣꯡꯃ, ꯏꯁꯦꯡ ꯁꯦꯡꯕ ꯃꯍꯥꯛ꯫ ꯑꯁꯦꯡꯕꯕꯨ ꯀꯤꯔꯕ ꯑꯩꯒꯤ ꯃꯤꯠ ꯆꯦꯠ ꯆꯦꯠ ꯎꯏꯁꯤꯟꯈꯤ꯫ ꯎꯏꯁꯤꯜꯂꯤꯕ ꯃꯤꯠ ꯃꯅꯨꯡꯗ ꯃꯣꯃꯣꯟ ꯅꯣꯛꯂꯛꯈꯤ ꯃꯤꯠꯆꯤꯗꯨꯅ꯫ ꯍꯣꯇꯦꯜ, ꯃꯇꯝꯗꯨꯗ ꯑꯦꯝꯕꯦꯁꯦꯗꯔ ꯍꯥꯏꯕ ꯍꯣꯇꯦꯜ ꯑꯃ ꯂꯩꯔꯝꯃꯤ, ꯈꯔ ꯁ꯭ꯇꯦꯟꯗꯔ ꯂꯩꯕ ꯍꯣꯇꯦꯜꯅꯦꯅ ꯈꯟꯕ, ꯄꯥꯎꯅꯥ ꯕꯖꯥꯔ꯫ ꯍꯣꯇꯦꯜ ꯑꯦꯝꯕꯦꯁꯦꯗꯔꯒꯤ ꯐꯣꯡ ꯐꯣꯡ ꯁꯥꯕ ꯀꯣꯐꯤ ꯃꯅꯤꯜꯗꯒꯤ ꯃꯥꯅ ꯍꯥꯏꯔꯛꯈꯤ, "ꯄꯥꯡꯗꯕ ꯅꯨꯄꯥ, ꯆꯦꯡ ꯇꯥꯡꯕꯒꯤ ꯑꯟꯗꯣꯂꯟꯗ ꯑꯩꯅ ꯃꯥꯕꯨ ꯂꯥꯞꯅ ꯏꯟꯊꯣꯛꯈꯤ꯫ ꯑꯔꯥꯞꯄꯗ ꯂꯦꯞꯂꯗꯨꯅ ꯌꯦꯡꯂꯛꯈꯤ ꯃꯤꯠꯆꯤꯗꯨꯅ꯫ ꯏꯟꯇꯔꯚ꯭ꯌꯨ, ꯊꯕꯛꯀꯤ ꯏꯟꯇꯔꯚ꯭ꯌꯨꯗ ꯑꯩꯅ ꯎꯈꯤ ꯃꯤꯠꯆꯤ ꯑꯗꯨ꯫ ꯇꯨꯝꯂꯒꯦ ꯈꯟꯗꯨꯅ ꯃꯤꯠ ꯎꯏꯁꯤꯟꯕꯗ ꯍꯥꯏꯔꯛꯏ, ꯑꯩꯕꯨ ꯀꯥꯎꯕ ꯉꯝꯂꯒꯗ꯭ꯔꯥ? ꯂꯥꯛꯇꯨꯅ ꯂꯦꯞꯂꯩ ꯃꯥꯡꯗ ꯃꯤꯠꯆꯤ, ꯊꯕꯛ, ꯏꯟꯇꯔꯚ꯭ꯌꯨ, ꯃꯩꯈꯨ, ꯑꯃꯝꯕ, ꯃꯤꯠꯆꯤ, ꯃꯩꯈꯨ, ꯑꯃꯝꯕ, ꯅꯝꯊꯤꯕ ꯃꯅꯝ, ꯃꯤꯠꯆꯤ, ꯊꯕꯛ꯫ ꯑꯃꯨꯛꯁꯨ ꯑꯉꯥꯡꯕ, ꯑꯁꯪꯕ ꯅꯥꯄꯨ, ꯑꯃꯨꯕ, ꯄꯨꯝꯃꯨ ꯃꯨꯕ, ꯑꯁꯪꯕ, ꯑꯉꯥꯡꯕ, ꯃꯪꯒ꯭ꯔꯥ ꯃꯆꯨ, ꯑꯃꯨꯕ, ꯃꯨꯁꯤꯟ ꯃꯨꯕ꯫" ꯂꯣꯏꯖꯔꯦ ꯑꯍꯥꯟꯕꯁꯦ꯫ ꯈꯨꯕꯥꯛꯇꯤ ꯈꯨꯕꯤꯔꯦ, ꯑꯩꯒꯤ ꯁꯩꯔꯦꯡꯁꯤ ꯌꯥꯝꯅ ꯅꯨꯡꯉꯥꯏ ꯃꯥꯜꯂꯦ, ꯃꯌꯥꯝꯁꯨ ꯎꯔꯨꯝ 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 ꯐꯝꯃꯤ ꯂꯩ꯫ ꯑꯩꯒꯤ ꯁꯩꯔꯦꯡꯁꯤ ꯇꯥꯕꯤꯕ꯭ꯔꯥ ꯇꯥꯕꯤꯗꯕ꯭ꯔꯥ ꯑꯩ ꯚꯥꯞ ꯇꯥꯗꯦ꯫ ꯃꯌꯥꯝꯅ ꯎꯔꯨꯝ ꯎꯔꯨꯝ ꯉꯥꯡꯕꯗꯨ ꯑꯩ ꯌꯥꯝ ꯁꯦꯡꯅ ꯇꯥꯖꯩ꯫ ꯑꯇꯣꯞꯄ ꯁꯩꯔꯦꯡ ꯑꯝꯇꯒ ꯄꯥꯖꯒꯦ꯫ ꯃꯁꯤꯅ ꯏꯁꯥꯒꯤ ꯆꯍꯤ 50ꯒ ꯈꯔ ꯍꯦꯜꯂꯛꯄ, 51 ꯑꯗꯥꯏꯗ ꯏꯕ ꯑꯣꯏꯔꯝꯒꯅꯤ꯫ ꯆꯞ ꯆꯥꯕ ꯆꯍꯤ ꯗꯦꯠꯇꯨ ꯅꯤꯡꯁꯤꯡꯗ꯭ꯔꯦ, ꯑꯗꯥꯏꯗꯅꯤ, 1980s ꯑꯗꯥꯏꯗ ꯑꯣꯏꯔꯝꯗꯧ ꯃꯥꯜꯂꯤ꯫ ꯁꯤꯒꯤ ꯁꯩꯔꯦꯡꯁꯤꯒꯤ ꯃꯃꯤꯡꯅ ꯏꯔꯥꯛꯅꯗꯨꯅ ꯁꯤꯒꯅꯤ꯫ ꯃꯁꯤꯒꯤ ꯁꯩꯔꯦꯡꯁꯤ ꯄꯤꯁꯛ ꯄꯤꯛꯑꯒ ꯑꯩꯉꯣꯟꯗ ꯌꯥꯝ ꯀꯥꯟꯅꯍꯟꯕ ꯁꯩꯔꯦꯡꯅꯤ꯫ 15,000ꯒꯨꯝꯕ ꯐꯪꯈ꯭ꯔꯦ ꯃꯁꯤꯒꯤ ꯁꯩꯔꯦꯡꯁꯤꯗ꯫ ꯃꯣꯏ ꯏꯪꯂꯤꯁꯇ ꯍꯤꯟꯗꯤꯗ ꯍꯟꯗꯣꯛꯄꯁꯤꯡꯁꯦ ꯃꯣꯏꯗꯤ ꯄꯩꯁꯥ, ꯃꯣꯏ ꯃꯦꯒꯥꯖꯤꯟꯗ ꯄꯩꯁꯥ ꯌꯥꯝ ꯄꯤꯅꯩ꯫ 5,000 ꯄꯤꯕ, 2 ꯄꯤꯕ, 2 ꯄꯤꯕꯅ ꯈ꯭ꯋꯥꯏ ꯇꯣꯜꯂꯦ꯫ ꯑꯗꯨ ꯃꯁꯤ ꯑꯍꯨꯝ ꯃꯔꯤ ꯊꯣꯛꯅ ꯐꯣꯡꯅꯔꯦ, ꯑꯇꯩꯗꯤ ꯑꯗꯨ 15,000ꯒꯨꯝꯕ ꯐꯪꯅ ꯑꯩꯉꯣꯟꯗ ꯄꯤꯈ꯭ꯔꯕ ꯁꯩꯔꯦꯡꯅꯤ꯫ Earning point. Earning point. ꯏꯔꯥꯛꯅꯗꯨꯅ ꯁꯤꯒꯅꯤ ꯀꯧꯏ꯫ ꯃꯇꯝ ꯀꯨꯏꯔꯕꯒꯤ ꯇꯨꯡꯗ ꯑꯩ ꯁꯤꯈꯤ꯫ ꯏꯔꯥꯛꯅꯗꯨꯅ ꯁꯤꯕꯅꯤ ꯅꯨꯡꯁꯤꯒꯤ ꯏꯔꯩꯗ꯫ ꯀꯔꯝꯅ ꯁꯤꯔꯣꯏꯗꯒꯦ ꯏꯔꯥꯛꯅꯔꯕꯗ? ꯏꯔꯥꯟ ꯀꯔꯤꯝꯇ ꯂꯩꯇꯦ ꯑꯩꯒꯤ, ꯃꯤꯒꯤ ꯅꯨꯄꯤꯕꯨ ꯅꯨꯡꯁꯤꯔꯨꯕ ꯑꯣꯏꯔꯕꯁꯨ꯫ ꯏꯔꯥꯟ ꯀꯔꯤꯃꯠꯇ ꯂꯩꯇꯦ ꯑꯩ꯫ ꯀꯥꯏꯔꯦ? ꯏꯔꯥꯟ ꯀꯔꯤꯃꯠꯇ ꯂꯩꯇꯦ ꯑꯩꯒꯤ, ꯃꯤꯒꯤ ꯅꯨꯄꯤꯕꯨ ꯅꯨꯡꯁꯤꯔꯨꯕ ꯑꯣꯏꯔꯕꯁꯨ ꯏꯔꯥꯟ ꯀꯔꯤꯃꯠꯇ ꯂꯩꯇꯦ ꯑꯩ꯫ ꯐꯥꯏꯔꯦꯜ ꯂꯝꯗꯥꯒꯤ ꯃꯉꯥꯎ ꯊꯤꯕ ꯃꯤꯠꯌꯦꯡꯗ ꯇꯞꯊꯕ ꯉꯝꯈꯤꯗꯦ꯫ ꯃꯆꯨ ꯁꯪꯂꯕ ꯁꯖꯤꯕꯨꯒꯤ ꯆꯤꯟꯕꯥꯅ ꯊꯦꯡꯂꯛꯄꯗ ꯉꯥꯎꯗꯨꯅ ꯆꯦꯟꯈꯤ ꯍꯩꯅꯧꯕꯣꯛꯀꯤ ꯄꯨꯈ꯭ꯔꯤ ꯌꯧꯅꯕ꯫ ꯖꯣꯌꯥ, ꯖꯣꯌꯥ ꯃꯤꯇ꯭ꯔꯥ, ꯕꯪꯒꯥꯂꯤ ꯅꯨꯄꯤꯅꯤ꯫ ꯑꯩ ꯈꯪꯉꯤ꯫ ꯖꯣꯌꯥ, ꯖꯣꯌꯥ ꯃꯤꯇ꯭ꯔꯥ, ꯅꯛꯁꯂꯥꯏꯠ ꯅꯤꯉꯣꯜ, ꯅꯛꯁꯂꯥꯏꯠ ꯌꯥꯎꯕꯗꯤ ꯃꯥ ꯖꯦꯜꯗ ꯀꯨꯏ ꯂꯩꯔꯨꯕ ꯅꯨꯄꯤꯅꯤ꯫ ꯖꯣꯌꯥ, ꯖꯣꯌꯥ ꯃꯤꯇ꯭ꯔꯥ, ꯅꯛꯁꯂꯥꯏꯠ ꯅꯤꯉꯣꯜ, ꯅꯪꯒ ꯎꯅꯈꯤꯕꯗꯨ ꯀꯗꯥꯏꯗꯅꯣ? ꯍꯩꯅꯧꯕꯣꯛꯀꯤ ꯄꯨꯈ꯭ꯔꯤ ꯃꯄꯥꯟꯗꯔꯥ? ꯍꯨꯒ꯭ꯂꯤ ꯇꯨꯔꯦꯟꯒꯤ ꯇꯣꯔꯕꯥꯟꯗꯔꯥ? ꯑꯦꯛꯁꯤꯗꯦꯟꯕꯨ ꯇꯝꯕ ꯉꯝꯕ꯭ꯔꯥ? ꯀꯔꯝꯅ ꯂꯩꯔꯝꯂꯤꯕꯅꯣ ꯅꯪꯅ ꯑꯩꯒꯤ ꯏꯊꯥꯅꯨꯡꯗ? ꯅꯪꯕꯨ ꯀꯅꯥꯅꯣ ꯈꯪꯗ꯭ꯔꯤꯉꯩꯗ? ꯑꯆꯦꯟꯕ ꯒꯥꯔꯤꯅ ꯊꯣꯝꯖꯤꯜꯂꯕ ꯂꯧꯕꯨꯛꯇ ꯎꯞꯁꯤꯟꯅ ꯇꯥꯕꯒꯨꯝ꯫ ꯅꯣꯡꯖꯨ ꯊꯥꯗ ꯅꯪꯅ ꯀꯧꯔꯛꯈꯤ꯫ ꯏꯉꯥꯎ ꯉꯥꯎꯈꯤ ꯅꯪꯁꯨ ꯑꯩꯁꯨ꯫ ꯏꯅꯧ ꯅꯧꯅ ꯄꯨꯝꯅꯧ ꯅꯧꯈꯤ ꯄꯨꯟꯁꯤ꯫ ꯈꯣꯡꯅꯥꯡ ꯄꯥꯝꯕꯤꯒꯤ ꯅꯧꯅ ꯊꯤꯡꯒꯠꯂꯛꯄ ꯃꯌꯣꯟꯅ ꯏꯉꯥꯒꯤ ꯅꯣꯡꯖꯨꯗ ꯉꯥꯎꯖꯔꯗꯨꯅ ꯑꯩꯈꯣꯏꯗ ꯌꯦꯡꯂ ꯌꯦꯡꯂꯒ ꯅꯣꯛꯂꯛꯈꯤꯕꯗꯣ꯫ ꯑꯍꯤꯡ ꯊꯦꯡꯖꯤꯜꯂꯛꯂꯕꯁꯨ, ꯑꯍꯤꯡ ꯊꯦꯡꯖꯤꯜꯂꯛꯂꯕꯁꯨ ꯅꯣꯡꯅ ꯍꯥꯡꯕ ꯂꯩꯇ꯭ꯔꯕꯗ ꯑꯗꯨꯝ ꯍꯩꯊꯗꯨꯅ ꯂꯩꯔꯕꯗ ꯀꯔꯝꯅ ꯇꯨꯝꯕ ꯉꯝꯒꯗꯒꯦ? ꯁꯤꯒꯅꯤ ꯑꯩ ꯁꯣꯏꯗꯅ ꯅꯨꯡꯁꯤꯒꯤ ꯏꯄꯥꯛ ꯏꯔꯥꯛꯅꯗꯨꯅ꯫ ꯅꯣꯡꯅ ꯑꯁꯨꯝ ꯂꯦꯞꯇ꯭ꯔꯕꯗꯤ, ꯁꯖꯤꯕꯨꯅ ꯉꯥꯎꯕ ꯍꯟꯗ꯭ꯔꯕꯗꯤ꯫ ꯑꯩ ꯁ꯭ꯋꯥꯏꯗ ꯂꯣꯏꯁꯤꯟꯖꯔꯒꯦ꯫ ꯅꯍꯥꯟꯈꯩ ꯃꯌꯥꯝꯅ ꯈꯪꯗꯕ ꯑꯏꯕ ꯑꯃꯅꯤꯀꯣ, ꯃꯃꯥꯡꯗ ꯃꯌꯥꯝꯅ ꯈꯪꯅꯕꯗ ꯁꯥꯍꯤꯇ꯭ꯌ ꯑꯦꯀꯥꯗꯃꯤ ꯌꯨꯝꯂꯦꯝꯕꯝ ꯏꯕꯣꯝꯆꯥ ꯀꯥꯏꯅ ꯍꯥꯏꯔꯒ, ꯑꯩꯈꯣꯏꯒꯤ ꯅꯍꯥꯟꯈꯩ ꯎꯔꯝꯕꯗꯨ ꯅꯠꯇꯕ ꯁꯛꯇꯝ ꯑꯃꯈꯛꯅꯤ ꯁꯩꯔꯦꯡ ꯑꯅꯤꯁꯤꯗ ꯑꯩꯈꯣꯏꯅ ꯎꯖꯔꯤꯁꯤ꯫ ꯃꯊꯪꯗ ꯀꯧꯊꯣꯛꯆꯔꯤ ꯍꯧꯖꯤꯛꯇ ꯂꯥꯏꯔꯤꯛꯀꯤ ꯋꯥ ꯉꯥꯡꯕꯤꯈꯤꯕ, ꯌꯥꯝꯅ ꯃꯔꯤꯛ ꯆꯨꯝꯕ ꯋꯥꯐꯝ ꯊꯝꯕꯤꯈꯤꯕ, ꯍꯟꯗꯛꯇꯁꯨ ꯇ꯭ꯔꯥꯟꯁꯂꯦꯁꯟ ꯄ꯭ꯔꯥꯏꯖ ꯁꯥꯍꯤꯇ꯭ꯌ ꯑꯦꯀꯥꯗꯃꯤꯅ ꯄꯤꯔꯒꯅꯦꯅ ꯂꯥꯎꯊꯣꯛꯈ꯭ꯔꯕ ꯑꯣꯖꯥ ꯁꯅꯥꯝ ꯇꯣꯝꯕ ꯂꯦꯡꯁꯤꯟꯕꯤꯔꯛꯁꯤ꯫ ꯊꯦꯡꯂꯕꯁꯨ ꯊꯦꯡꯅ ꯑꯣꯖꯥꯗ ꯀꯪꯒ꯭ꯔꯦꯆꯨꯂꯦꯁꯟ ꯄꯤꯖꯔꯤ꯫ ꯄꯥꯗꯕ ꯌꯥꯗ꯭ꯔꯕꯅꯤꯅ ꯑꯩꯁꯨ ꯁꯩꯔꯦꯡ ꯃꯆꯥ ꯑꯃꯇ ꯂꯥꯟꯊꯣꯛꯆꯒꯦ꯫ ꯑꯩꯒꯤ ꯁꯩꯔꯦꯡꯒꯤ ꯃꯃꯤꯡ, ꯑꯩ ꯂꯩꯔꯝꯃꯤ ꯈꯪꯅꯕ꯫ ꯑꯩꯁꯦ ꯊꯥꯗ ꯍꯥꯏꯔꯒ ꯀꯥꯂꯦꯟ ꯊꯥ ꯍꯥꯏꯕꯗꯨꯅꯤ꯫ ꯏꯁꯥꯗꯒꯤ ꯁꯤꯡꯊꯔꯛꯄ ꯍꯨꯃꯥꯡꯇꯅ ꯏꯔꯨꯖꯔꯕ꯫ ꯊꯟꯅꯨꯡꯗꯅ ꯄ꯭ꯔꯂꯣꯏꯒꯤ ꯅꯨꯡꯁꯤꯠ ꯁꯤꯠꯂꯤꯕ ꯂꯦꯞꯄ ꯂꯩꯇꯅ꯫ ꯑꯩꯁꯦ ꯇꯥꯖꯔꯛꯇꯦꯀꯣ ꯁꯖꯤꯕꯨꯒꯤ ꯅꯣꯡꯈꯣꯡ ꯍꯥꯏꯕꯗꯨ꯫ ꯎꯖꯔꯛꯇꯦ ꯐꯥꯏꯔꯦꯟ ꯂꯝꯗꯥꯒꯤ ꯊꯝꯕꯥꯜ ꯃꯄꯥꯟꯁꯨ꯫ ꯑꯩꯒꯤꯗꯤ ꯃꯩꯁꯛ ꯉꯥꯛꯇꯅꯤ, ꯅꯨꯡꯁꯨ ꯄꯥꯟꯁꯨ ꯑꯁꯦꯡꯕ꯫ ꯑꯩꯕꯨ ꯉꯥꯏꯔꯤ ꯏꯉꯥꯅ ꯏꯉꯦꯟꯅ ꯑꯩ ꯁꯤꯕ꯫ ꯑꯩꯅ ꯈꯥꯡꯂꯤ ꯁꯤꯅꯤꯡꯗꯕ ꯀꯧꯕꯅꯤꯅ꯫ ꯀꯜꯂꯛꯂꯨꯔꯤ ꯑꯃꯨꯛꯁꯨ ꯏꯉꯦꯟꯒꯤ ꯅꯣꯡꯂꯤꯛꯇꯨ꯫ ꯁꯤꯗꯕꯗꯤ ꯌꯥꯔꯣꯏꯗꯧꯔꯤ, ꯇꯥꯏꯕꯪ ꯃꯤꯐꯥꯎ ꯁꯤꯅꯔꯤ꯫ ꯀꯩꯅꯣꯝꯃꯇꯪꯗꯤ ꯇꯧꯔꯝꯅꯤꯡꯉꯤ, ꯑꯩ ꯂꯩꯔꯝꯃꯤ ꯈꯪꯅꯕ꯫ ꯀꯔꯤꯗꯤ ꯇꯧꯔꯝꯅꯤ, ꯂꯩꯆꯤꯟ ꯄꯛꯇ꯭ꯔꯕ ꯑꯩꯒꯤ ꯑꯇꯤꯌꯥꯗ꯫ ꯑꯗꯨꯅ ꯑꯩꯅ ꯏꯔꯤ ꯁꯩꯔꯦꯡ ꯑꯁꯤꯃꯇꯪ ꯑꯔꯣꯏꯕ ꯑꯣꯏꯅ ꯑꯩ ꯂꯩꯔꯝꯃꯤ ꯈꯪꯅꯕ ꯇꯥꯏꯕꯪꯁꯤꯗ ꯃꯇꯝ ꯑꯃꯗ ꯑꯩꯒꯤ ꯂꯩꯖꯕ ꯄꯨꯝꯕꯗꯤ ꯁꯤꯟꯅꯔꯝꯂꯒꯦꯀꯣ ꯏꯉꯦꯟ ꯃꯉꯣꯟꯗ꯫ ꯑꯩꯒꯤ ꯃꯩꯆꯥꯛꯅ ꯅꯣꯡꯗꯝꯋꯥꯡ ꯆꯨꯍꯧꯔꯁꯅꯨ꯫ ꯑꯩꯗꯤ ꯆꯠꯂꯨꯈꯤꯒꯦ ꯁꯃꯨꯗ꯭ꯔ ꯇꯔꯦꯠ ꯂꯥꯟ꯫ ꯌꯥꯔꯒ ꯍꯜꯂꯛꯀꯦ ꯀꯥꯡ ꯅꯨꯃꯤꯠꯇ ꯏꯉꯦꯟꯒꯤ ꯅꯣꯡꯂꯤꯛ ꯑꯣꯟ꯫ ꯐꯤꯉꯧ ꯁꯦꯠꯇꯨꯅ ꯍꯩꯔꯨꯛ ꯄꯨꯈꯝ ꯄꯥꯏꯔꯤꯕ ꯆꯅꯨꯔꯥꯁꯤꯡꯒꯤ ꯍꯩꯔꯞ ꯆꯥꯏꯔꯒꯦ ꯑꯩꯒꯤ ꯅꯣꯡꯂꯤꯛꯅ ꯃꯥꯏꯊꯣꯡꯗꯨꯗ꯫ ꯇꯉꯥꯡꯒꯤ ꯃꯥꯏꯊꯣꯡꯗ ꯏꯔꯤꯛꯇꯩ ꯐꯖꯍꯜꯂꯒꯦ꯫ ꯅꯨꯡꯁꯤꯕꯩ ꯃꯥꯏꯊꯣꯡꯗ ꯇꯥꯕ ꯄꯤꯗꯤ ꯅꯣꯡꯂꯛ ꯑꯣꯏꯔꯕꯁꯨ ꯃꯁꯛ ꯈꯪꯉꯤ ꯍꯥꯏꯅꯩ ꯇꯥꯏꯕꯪꯅ ꯂꯥꯏꯔꯤꯛꯅ꯫ ꯌꯦꯡꯂꯒꯦ ꯑꯩꯁꯨ ꯀꯥꯂꯦꯟ ꯑꯩꯒꯤ ꯅꯨꯡꯁꯤꯕꯤꯕ ꯀꯅꯥꯗꯤ ꯂꯩ꯫ ꯈꯨꯔꯨꯝꯖꯔꯤ꯫ ꯑꯣꯖꯥ ꯇꯣꯝꯕꯁꯨ ꯌꯥꯝꯅ ꯐꯖꯕ ꯁꯩꯔꯦꯡ ꯈꯨꯗꯣꯜ ꯇꯝꯕꯤꯔꯝꯃꯤ꯫ ꯃꯊꯪꯁꯤꯗꯤ ꯑꯩꯈꯣꯏꯒꯤ ꯉꯁꯤꯒꯤ ꯂꯤꯇꯔꯦꯔꯤ ꯁꯣꯁꯥꯏꯇꯤ ꯏꯝꯐꯥꯜꯒꯤꯁꯨ ꯄ꯭ꯔꯁꯤꯗꯦꯟ ꯑꯣꯏꯕꯤꯔꯤꯕ, ꯑꯩꯈꯣꯏ ꯐꯪꯁꯟ ꯑꯁꯤꯒꯤꯁꯨ ꯄ꯭ꯔꯁꯤꯗꯦꯟ ꯑꯣꯏꯅ ꯂꯦꯡꯁꯤꯟꯕꯤꯔꯤꯕ ꯅꯣꯡꯃꯥꯏꯊꯦꯝ ꯀꯤꯔꯟ ꯀꯨꯃꯥꯔ ꯏꯀꯥꯏ ꯈꯨꯝꯅꯖꯔꯤꯕꯅ ꯁꯩꯔꯦꯡ ꯑꯃ ꯈꯨꯗꯣꯜ ꯇꯝꯕꯤꯒꯅꯤ꯫ ꯃꯌꯥꯝ ꯄꯨꯝꯅꯃꯛꯄꯨ ꯏꯀꯥꯏ ꯈꯨꯝꯅꯕ ꯎꯠꯆꯔꯤ꯫ ꯑꯩꯒꯤ ꯏꯌꯥꯝꯕ ꯏꯕꯣꯝꯆꯥ ꯉꯁꯤꯒꯤ ꯆꯤꯐ ꯒꯦꯁ ꯑꯣꯏꯅ ꯂꯦꯡꯁꯤꯟꯕꯤꯔꯤꯕ, ꯑꯗꯨꯒ ꯑꯣꯖꯥ ꯁꯂꯥꯝ ꯇꯣꯝꯕ ꯂꯥꯏꯔꯤꯛꯀꯤ ꯃꯔꯝꯗ ꯋꯥ ꯊꯝꯕꯤꯈꯤꯕ ꯏꯀꯥꯏ ꯈꯨꯝꯅꯕ ꯎꯠꯆꯔꯤ꯫ ꯑꯩꯒꯤ ꯏꯌꯥꯝꯕ ꯌꯨꯝꯂꯦꯝꯕꯝ ꯏꯕꯣꯝꯆꯥ, ꯑꯩꯅ ꯀ꯭ꯂꯥꯁ 6, 7 ꯇꯝꯃꯤꯉꯩꯗꯒꯤ ꯍꯧꯅ ꯃꯥꯒꯤ ꯁꯩꯔꯦꯡꯁꯦ ꯊꯦꯡꯅꯔꯒ ꯂꯥꯛꯑꯕꯅꯦ꯫ ꯑꯩ ꯌꯥꯝꯅ ꯑꯦꯗꯃꯥꯌꯔ ꯇꯧꯖꯕ ꯑꯗꯨꯒꯨꯝꯕ ꯃꯤꯅꯤ꯫ ꯃꯥꯒꯤ ꯁꯩꯔꯦꯡꯒꯤ ꯃꯇꯨꯡꯗ ꯑꯩꯅ ꯍꯧꯖꯤꯛ ꯄꯥꯗꯧꯔꯤꯁꯤ ꯀꯔꯤ ꯊꯣꯛꯑꯒꯗꯔ ꯒ꯭ꯌꯥꯟ ꯇꯥꯗꯦ꯫ ꯇꯁꯦꯡꯅ ꯉꯔꯥꯡ ꯚꯦꯂꯦꯟꯇꯥꯏꯟꯁ ꯗꯦ ꯑꯣꯏꯈ꯭ꯔꯦ, ꯉꯁꯤ ꯅꯨꯡꯁꯤ ꯆꯩꯔꯣꯜ ꯁꯩꯊꯥꯅꯤ, ꯑꯣꯟꯊꯣꯛꯅ ꯆꯥꯟꯅꯈ꯭ꯔꯦ꯫ ꯑꯗꯨꯒꯤꯁꯨ ꯃꯊꯛꯇ ꯏꯁꯩ ꯍꯥꯏꯔꯗꯤ ꯅꯨꯡꯁꯤꯕꯒꯤ ꯃꯔꯝꯗ ꯁꯩꯔꯦꯡ ꯍꯥꯏꯔꯛ ꯇꯥꯔꯗꯤ ꯂꯤꯔꯤꯁꯤꯁꯁꯤꯡꯁꯤ ꯌꯥꯝ ꯏꯝꯄꯣꯔꯇꯦꯟ ꯑꯣꯏ ꯍꯥꯏꯅ ꯈꯜꯂꯦ꯫ ꯁꯩꯔꯦꯡꯕ, ꯁꯩꯔꯥꯡꯕ, ꯁꯩꯔꯦꯡꯕ ꯄꯨꯝꯅꯃꯛꯁꯦ ꯂꯚꯀꯤ ꯄꯣꯏꯝ ꯁꯤꯗꯩꯁꯤꯗ ꯑꯣꯏꯅ ꯑꯌꯥꯝꯕ ꯑꯣꯏꯅ ꯃꯥꯏꯀꯩ ꯈꯨꯠ ꯊꯥꯏ꯫ ꯑꯗꯨꯅ ꯉꯁꯤ ꯑꯩꯈꯣꯏꯒꯤ ꯑꯦꯀꯦꯟꯗ꯭ꯔꯣꯒꯤ ꯅꯨꯡꯁꯤꯠ ꯁꯤꯠꯇꯅ ꯎꯅꯥ ꯂꯦꯡꯂꯦ ꯐꯣꯡꯕꯁꯨ ꯌꯥꯝ ꯆꯞ, ꯃꯇꯝ ꯌꯥꯝ ꯆꯥꯕꯅꯦꯅ ꯈꯜꯂꯦ꯫ ꯇꯁꯦꯡꯅ ꯅꯨꯡꯁꯤꯕꯕꯨ ꯐꯤꯖꯤꯀꯦꯜꯒꯤ ꯂꯦꯚꯦꯜꯗ ꯌꯦꯡꯅꯔꯛꯄ ꯃꯇꯝꯗꯗꯤ ꯅꯨꯡꯁꯤꯕꯒꯤ ꯐꯖꯕ ꯂꯩ, ꯃꯥꯒꯤ ꯃꯔꯦꯞ ꯑꯃꯁꯨ ꯂꯩ꯫ ꯑꯗꯨꯕꯨ ꯅꯨꯡꯁꯤꯕꯁꯤꯕꯨ ꯁ꯭ꯄꯤꯔꯤꯆꯨꯋꯦꯜꯒꯤ ꯊꯥꯛꯇ ꯊꯥꯡꯒꯠꯂꯒ ꯌꯦꯡꯕ ꯃꯤꯠꯌꯦꯡꯗꯗꯤ ꯎꯠꯇꯝ ꯁꯥꯍꯤꯇ꯭ꯌ ꯑꯃꯗ ꯑꯣꯏꯌꯦ, ꯈ꯭ꯋꯥꯏꯗꯒꯤ ꯋꯥꯡꯕ ꯁꯥꯍꯤꯇ꯭ꯌ ꯍꯥꯏꯕꯗꯨ ꯑꯣꯏꯌꯦꯅ ꯁꯤ ꯋꯥꯐꯝ꯫ ꯑꯗꯨꯅ ꯑꯩ ꯅꯨꯡꯁꯤꯕꯒ ꯃꯤꯠꯆꯥꯟꯅꯕ ꯍꯥꯏꯕ ꯁꯩꯔꯦꯡ ꯃꯇꯦꯛ ꯑꯃꯈꯛ ꯄꯥꯖꯒꯦ꯫ ꯅꯨꯡꯁꯤꯕꯒ ꯃꯤꯠꯆꯥꯟꯅꯕ ꯁꯤ ꯐꯤꯖꯤꯀꯦꯜꯂꯤ ꯕꯣꯗꯤ ꯑꯃ ꯀꯔꯤꯒꯨꯝꯕ ꯑꯃ ꯂꯩꯔꯀꯥꯟꯗꯨꯗ ꯌꯦꯡꯕ ꯅꯠꯇꯦ꯫ ꯑꯩꯅ ꯅꯨꯡꯁꯤꯕꯗꯣ ꯑꯩꯒꯤ ꯏꯃꯥꯡꯗ ꯑꯩꯅ ꯗꯤꯁꯀ꯭ꯔꯥꯏꯕ ꯇꯧꯕ ꯉꯝꯗꯕ, ꯇꯥꯛꯄ ꯉꯝꯗꯕ ꯑꯗꯨꯒꯨꯝꯕ ꯃꯁꯛ ꯑꯃꯗ ꯊꯝꯃꯒ ꯑꯩꯅ ꯏꯖꯈꯤꯕ ꯁꯩꯔꯦꯡ ꯇꯥꯕꯤꯌꯨ꯫ ꯅꯨꯡꯁꯤꯕꯒ ꯃꯤꯠꯆꯥꯟꯅꯕ, ꯑꯣꯔ ꯅꯠꯇ꯭ꯔꯒ ꯅꯨꯡꯁꯤꯕꯒꯤ ꯃꯤꯠ꯫ ꯅꯨꯡꯁꯤꯕꯒ ꯃꯤꯆꯥꯟꯅꯔꯕꯗ ꯍꯤꯡꯅꯤꯡꯉꯣꯏꯗꯕ ꯀꯅꯥ ꯂꯩꯒꯦ? ꯄꯨꯟꯁꯤꯗ ꯅꯨꯡꯁꯤꯕ ꯍꯥꯏꯁꯦ ꯂꯩꯔꯛꯇ꯭ꯔꯀꯥꯟꯗꯅꯦ ꯃꯤꯅ ꯁꯤꯅꯤꯡꯉꯛꯏꯁꯦ꯫ ꯑꯗꯨꯅꯅꯦ ꯑꯩꯅ ꯁꯤꯒꯤ ꯁꯩꯔꯦꯡꯁꯤꯗ ꯑꯩꯅ ꯊꯝꯖꯔꯤꯁꯦ꯫ ꯍꯧꯖꯔꯒꯦ꯫ ꯅꯨꯡꯁꯤꯕꯒꯤ ꯃꯤꯠ ꯅꯠꯇ꯭ꯔꯒ ꯅꯨꯡꯁꯤꯕꯒ ꯃꯤꯠꯆꯥꯟꯅꯕ꯫ ꯄꯨꯟꯁꯤꯅ ꯏꯍꯧꯔꯤ ꯅꯪꯒꯤ ꯃꯤꯠꯁꯅꯥꯗ, ꯄꯨꯟꯁꯤꯅ ꯅꯤꯛ ꯅꯤꯛ ꯏꯍꯧꯔꯤ ꯅꯪꯒꯤ ꯃꯤꯠꯁꯅꯥꯗ, ꯍꯤꯡꯅꯤꯡꯍꯜꯂꯤ ꯑꯩꯕꯨ ꯍꯟꯖꯤꯟ ꯍꯟꯖꯤꯟ꯫ ꯄꯨꯟꯁꯤꯅ ꯏꯍꯧꯔꯤ ꯅꯪꯒꯤ ꯃꯤꯠꯁꯅꯥꯗ, ꯍꯤꯡꯅꯤꯡꯍꯜꯂꯤ ꯑꯩꯕꯨ ꯍꯟꯖꯤꯟ ꯍꯟꯖꯤꯟ꯫ ꯃꯄꯥꯜ ꯅꯥꯏꯗ꯭ꯔꯕ ꯏꯄꯥꯛꯅꯁꯨ ꯏꯈꯧ ꯂꯥꯡꯖꯔꯤ, ꯃꯄꯥꯜ ꯅꯥꯏꯗ꯭ꯔꯕ ꯏꯄꯥꯛꯅꯁꯨ ꯏꯈꯧ ꯂꯥꯡꯖꯔꯤ, ꯅꯪꯒꯤ ꯃꯤꯔꯦꯜꯂꯨ ꯏꯔꯣꯟꯕꯝꯗ꯫ ꯄꯨꯟꯁꯤꯅ ꯏꯍꯧꯔꯤ ꯅꯪꯒꯤ ꯃꯤꯠꯁꯅꯥꯗ, ꯍꯤꯡꯅꯤꯡꯍꯜꯂꯤ ꯑꯩꯕꯨ ꯍꯟꯖꯤꯟ ꯍꯟꯖꯤꯟ꯫ ꯀꯔꯝꯅ ꯀꯅꯥꯅꯕꯨ ꯌꯦꯛ ꯉꯝꯒꯅꯤ? ꯀꯔꯤ ꯋꯥꯍꯩꯅ ꯁꯩꯊꯥꯒꯅꯤ? ꯀꯔꯝꯅ ꯀꯅꯥꯅꯕꯨ ꯌꯦꯛ ꯉꯝꯒꯅꯤ? ꯀꯔꯤ ꯋꯥꯍꯩꯅ ꯁꯩꯊꯥꯒꯅꯤ ꯅꯪꯒꯤ ꯁꯨꯝꯍꯠꯄ ꯆꯦꯡꯂꯧꯕꯨ? ꯃꯆꯨꯁꯤꯡꯅ, ꯁꯨꯔꯁꯤꯡꯅ ꯇꯤꯟꯅꯗꯨꯅꯁꯨ ꯀꯔꯝꯅ ꯌꯦꯛꯀꯅꯤ ꯅꯪꯒꯤ ꯐꯖꯕ? ꯊꯃꯣꯏꯁꯤꯗ ꯍꯨꯜꯂꯤꯕ ꯃꯤꯍꯨꯜꯗꯣ ꯅꯍꯥꯛꯅꯤ꯫ ꯊꯃꯣꯏꯁꯤꯗ ꯍꯨꯜꯂꯤꯕ ꯃꯤꯍꯨꯜꯗꯣ ꯅꯍꯥꯛꯅꯤ꯫ ꯍꯤꯡꯂꯕ ꯄꯨꯟꯁꯤꯁꯤꯒꯤ ꯊꯋꯥꯏꯁꯨ ꯅꯪꯅꯤ꯫ ꯄꯨꯟꯁꯤꯅ ꯏꯍꯧꯔꯤ ꯅꯪꯒꯤ ꯃꯤꯠꯁꯅꯥꯗ, ꯍꯤꯡꯅꯤꯡꯍꯜꯂꯤ ꯑꯩꯕꯨ ꯍꯟꯖꯤꯟ ꯍꯟꯖꯤꯟ꯫ ꯃꯌꯥꯏ ꯀꯥꯔꯤꯕ ꯂꯩꯅꯝꯅꯤ ꯅꯤꯡꯁꯥ ꯁꯣꯔ꯫ ꯃꯌꯥꯏ ꯀꯥꯔꯤꯕ ꯂꯩꯅꯝꯅꯤ ꯅꯤꯡꯁꯥ ꯁꯣꯔ, ꯊꯥꯕꯜꯒꯨꯝ ꯃꯦꯡꯂꯤ ꯅꯪꯒꯤ ꯅꯊꯥꯅꯨ꯫ ꯃꯌꯥꯏ ꯀꯥꯔꯤꯕ ꯂꯩꯅꯝꯅꯤ ꯅꯤꯡꯁꯥ ꯁꯣꯔ, ꯊꯥꯕꯜꯒꯨꯝ ꯃꯦꯡꯂꯤ ꯅꯪꯒꯤ ꯅꯊꯥꯅꯨ꯫ ꯃꯥꯏꯊꯣꯡꯅ ꯉꯥꯜꯂꯤ ꯀꯣꯔꯧ ꯃꯆꯦꯠꯀꯨꯝ, ꯃꯤꯠꯌꯦꯡꯅ ꯇꯠꯊꯠꯂꯤ ꯁꯖꯤ ꯑꯃꯨꯡꯒꯨꯝ꯫ ꯑꯔꯣꯏꯕ ꯂꯥꯏꯟꯁꯦ ꯑꯃꯨꯛꯀ ꯍꯟꯖꯒꯦ꯫ ꯃꯌꯥꯏ ꯀꯥꯔꯤꯕ ꯂꯩꯅꯝꯅꯤ ꯅꯤꯡꯁꯥ ꯁꯣꯔ, ꯊꯥꯕꯜꯒꯨꯝ ꯃꯦꯡꯂꯤ ꯅꯪꯒꯤ ꯅꯊꯥꯅꯨ, ꯃꯥꯏꯊꯣꯡꯅ ꯉꯥꯜꯂꯤ ꯀꯣꯔꯧ ꯃꯆꯦꯠꯀꯨꯝ, ꯃꯤꯠꯌꯦꯡꯅ ꯇꯠꯊꯠꯂꯤ ꯁꯖꯤ ꯑꯃꯨꯡꯒꯨꯝ꯫ ꯅꯪꯒꯤ ꯏꯅꯐꯤꯗ ꯊꯣꯛꯂꯤ, ꯅꯪꯒꯤ ꯏꯅꯐꯤ ꯐꯤꯖꯤꯗ ꯊꯣꯛꯂꯤ ꯊꯋꯥꯟꯁꯤꯡ, ꯀꯥꯏꯔꯕ ꯊꯃꯣꯏꯕꯨ ꯇꯥꯏꯁꯤꯟꯕ ꯂꯪꯂꯥꯁꯤꯡ꯫ ꯄꯨꯟꯁꯤꯅ ꯏꯍꯧꯔꯤ ꯅꯪꯒꯤ ꯃꯤꯠꯁꯅꯥꯗ, ꯍꯤꯡꯅꯤꯡꯍꯜꯂꯤ ꯑꯩꯕꯨ ꯍꯟꯖꯤꯟ ꯍꯟꯖꯤꯟ꯫ ꯃꯌꯥꯝ ꯕꯤꯗꯥꯏ ꯂꯧꯖꯒꯦ꯫ ꯍꯣꯔꯦꯟ ꯅꯨꯡꯗꯥꯡ ꯇꯥꯕꯗ꯫ ꯕꯁꯟꯇ ꯂꯩꯅꯝꯗ ꯆꯦꯟꯈꯤꯕ ꯃꯄꯥꯎ, ꯀꯥꯂꯦꯟ ꯊꯥ ꯌꯧꯔꯛꯂꯦ ꯍꯜꯂꯛꯇ꯭ꯔꯦ ꯃꯄꯥꯎ꯫ ꯏꯁꯩ ꯑꯁꯤꯒꯤ ꯁꯩꯔꯦꯡꯕ ꯃꯌꯥꯝ ꯁꯛꯈꯪꯅꯔꯕ ꯇꯥꯃꯣ ꯅꯣꯡꯃꯥꯏꯊꯦꯝ ꯀꯤꯔꯟ ꯀꯨꯃꯥꯔꯅ ꯌꯥꯝ ꯐꯖꯕ ꯁꯩꯔꯦꯡ ꯑꯃ ꯈꯨꯗꯣꯜ ꯇꯝꯕꯤꯔꯝꯃꯤ꯫ ꯊꯥꯒꯠꯆꯔꯤ ꯑꯃꯨꯛ ꯍꯟꯅ꯫ ꯃꯊꯪꯗ ꯀꯧꯊꯣꯛꯆꯔꯤ ꯀꯂꯝꯅꯤꯁ ꯑꯃ ꯑꯣꯏꯅ ꯃꯌꯥꯝꯅꯁꯨ ꯁꯛꯈꯪꯅꯕ, ꯀ꯭ꯔꯤꯇꯤꯛ ꯑꯃ ꯑꯣꯏꯅꯁꯨ ꯃꯌꯥꯝꯅ ꯑꯁꯨꯃꯛ ꯁꯛꯈꯪꯅꯕ ꯂꯥꯏꯁ꯭ꯔꯝ ꯃꯦꯃꯣ ꯂꯦꯡꯁꯤꯟꯕꯤꯔꯛꯁꯤ, ꯁꯩꯔꯦꯡ ꯑꯃ ꯈꯨꯗꯣꯜ ꯇꯝꯕꯤꯅꯕ꯫ ꯏꯀꯥꯏ ꯈꯨꯝꯅꯕ ꯎꯠꯆꯔꯤ꯫ ꯗꯥꯏꯔꯥ ꯂꯦꯡꯁꯤꯟꯕꯤꯔꯤꯕ ꯂꯩꯕꯥꯛꯀꯤ ꯌꯥꯝꯅ ꯂꯨꯅ ꯅꯤꯡꯖꯕ ꯗꯥꯏꯔꯥ ꯂꯦꯡꯁꯤꯟꯕꯤꯔꯤꯕ ꯑꯏꯕ ꯑꯍꯨꯝ ꯌꯥꯝꯅ ꯂꯦꯡꯁꯤꯟꯕꯤꯔꯤꯕ ꯃꯅꯤꯄꯨꯔꯤ ꯂꯤꯇꯔꯦꯔꯤ ꯁꯣꯁꯥꯏꯇꯤꯒꯤ ꯃꯦꯝꯕꯔ ꯑꯣꯏꯕꯅꯤꯅ ꯑꯁꯤꯒꯨꯝꯕ ꯊꯧꯔꯝꯁꯤ ꯄꯨꯛꯅꯤꯡ ꯊꯧꯒꯠꯅꯕ ꯑꯗꯨꯅ ꯁꯩꯔꯦꯡ ꯁꯤ ꯄꯥꯖꯔꯤꯕꯅꯤ꯫ ꯑꯗꯨꯅ ꯃꯌꯥꯝ ꯈꯤꯇꯪ ꯊꯧꯒꯜ ꯇꯧꯖꯒꯦ꯫ ꯁꯩꯔꯦꯡꯁꯤ 1970ꯒꯤ ꯑꯗꯨꯋꯥꯏꯗ ꯏꯈꯤꯕ, 1970 ꯑꯗꯨꯒꯤ ꯃꯇꯝ ꯑꯃꯁꯨꯡ ꯃꯗꯨꯒꯤ ꯃꯃꯥꯡꯗ ꯂꯩꯈꯤꯕ ꯃꯅꯤꯄꯨꯔꯤ ꯁꯃꯥꯖꯒꯤ ꯌꯥꯝꯅ ꯔꯣꯃꯥꯟꯇꯤꯛ ꯑꯣꯏꯕ ꯑꯗꯨꯒꯨꯝꯕ ꯄꯨꯟꯁꯤ ꯃꯔꯦꯜ ꯑꯗꯨꯕꯨ ꯁꯩꯊꯥꯅꯕ ꯍꯣꯠꯅꯕꯗ ꯃꯇꯝꯗ ꯏꯖꯈꯤꯕ ꯁꯩꯔꯦꯡꯅꯤ꯫ ꯁꯩꯔꯦꯡꯒꯤ ꯃꯃꯤꯡ ꯁꯤꯟꯊꯔꯛꯄ ꯄꯤ ꯅꯪꯕꯨ ꯌꯦꯡꯂ꯫ ꯃꯣꯃꯣꯟ ꯃꯤꯅꯣꯛ ꯑꯃꯇꯪ ꯄꯨꯟꯁꯤꯅ ꯈꯪꯂꯛꯏ ꯅꯪꯕꯨ꯫ ꯃꯣꯃꯣꯟ ꯃꯤꯅꯣꯛ ꯑꯃꯇꯪ ꯄꯨꯟꯁꯤꯅ ꯈꯪꯂꯛꯂꯩ ꯅꯪꯕꯨ꯫ ꯈꯨꯗꯣꯜ ꯇꯝꯒꯦ ꯅꯤꯡꯂꯛꯄ ꯀꯨꯏꯔꯦꯗ꯫ ꯉꯔꯥꯡ ꯅꯨꯡꯊꯤꯜ ꯆꯨꯞꯄ ꯑꯃ ꯅꯪꯒꯤ ꯁꯛꯇꯝ ꯂꯥꯛ ꯆꯤꯝꯕꯥꯟꯁꯤꯅ ꯑꯃꯨꯛꯇꯪꯗꯤ ꯈꯣꯏꯔꯨꯝꯅꯒꯦ ꯊꯧꯔꯥꯡꯂꯨꯕ꯫ ꯁꯥꯟꯅꯧ꯫ ꯑꯃꯝꯕꯅ ꯖꯒꯣꯏ ꯁꯥꯔꯝꯃꯤ ꯏꯃꯥꯡꯗ ꯂꯩ ꯂꯩꯅ꯫ ꯊꯋꯥꯟꯃꯤꯆꯥꯛꯁꯤꯡꯒꯤ ꯀꯔꯦꯝꯅ ꯃꯤꯅꯣꯛ ꯑꯩꯕꯨ ꯎꯔꯒ ꯈꯪꯍꯧꯗꯅ ꯐꯥꯎꯔꯛꯈꯤ ꯍꯛꯆꯥꯡꯁꯤꯗ ꯁꯍꯨꯝꯗꯣꯜ ꯅꯪꯒꯤ ꯊꯧꯁꯥꯗꯅ ꯆꯠꯈꯤꯕ ꯂꯦꯝꯄꯥꯛ ꯇꯥꯕ ꯁꯝꯂꯥꯡꯅ ꯖ꯭ꯋꯥꯏ ꯖ꯭ꯋꯥꯏ꯫ ꯑꯣ, ꯄꯨꯟꯁꯤ ꯑꯁꯦ ꯏꯆꯤꯛ ꯆꯤꯛꯏ, ꯅꯥꯏꯇꯣꯝ ꯇꯥꯔꯕꯒꯨꯝ꯫ ꯅꯪꯅ ꯑꯩꯕꯨ ꯍꯩꯅꯍꯜꯂꯤ ꯑꯆꯤꯛꯄꯁꯤꯗ꯫ ꯏꯊꯥ ꯊꯥꯖꯗꯅ ꯑꯣꯜꯍꯟꯈꯤ ꯑꯩꯒꯤ ꯈꯣꯟꯖꯦꯜꯕꯨ꯫ ꯀꯅꯥꯅꯁꯨ ꯇꯥꯗꯕ ꯑꯍꯤꯡꯗ ꯁꯛꯂꯨꯕ ꯍꯩꯒꯤ ꯏꯁꯩ꯫ ꯅꯤꯉꯣꯜꯗꯤ ꯇꯨꯝꯃꯤꯀꯣ, ꯇꯨꯝꯃꯤꯗꯀꯣ, ꯇꯕꯣꯞ ꯇꯕꯣꯞꯄ ꯍꯛꯆꯥꯡꯗꯣ ꯆꯥꯛꯂꯧ ꯐꯕꯤ ꯄꯂꯦꯝꯒꯤ ꯄꯥꯝꯕꯣꯝ ꯈꯥꯗ ꯊꯝ꯫ ꯈꯟꯈꯤꯗ꯭ꯔꯦ ꯊꯥꯕꯜ ꯂꯩꯕꯨ, ꯊꯥꯕꯜꯗ ꯉꯥꯎꯖꯕ ꯃꯥꯕꯨꯗꯤ ꯗꯟꯗꯤꯅꯤ ꯁꯥꯅꯧ ꯃꯁꯦ ꯏꯁꯥꯅ ꯌꯥꯖꯩ꯫ ꯗꯟꯗꯤꯗꯤ ꯗꯟꯗꯤ ꯐꯪꯕ ꯇꯥꯏ꯫ ꯑꯗꯨꯕꯨ ꯁꯤꯕꯨ ꯑꯩꯒꯤ ꯀꯔꯤ ꯏꯔꯥꯜꯅꯣ? ꯃꯄꯣꯛꯁꯤꯗ ꯑꯩꯒꯤ ꯑꯣꯏꯌꯨ ꯇꯝꯗ꯭ꯔꯕꯤ ꯃꯤꯅꯣꯛꯇꯣ ꯑꯃꯨꯛꯇꯪꯗꯤ ꯉꯁꯤꯁꯨ ꯇꯛꯁꯤ ꯁꯣꯟ ꯏꯁꯔꯨꯛ ꯊꯝꯗ꯭ꯔꯕꯅꯤ ꯁꯥꯅꯨ꯫ ꯀꯌꯥꯗꯅꯣꯁꯦ ꯎꯕꯤꯗ꯭ꯔꯕꯅꯤꯅꯦ ꯅꯪꯅꯗꯤ ꯑꯁꯤꯗꯁꯨ꯫ ꯆꯔꯥꯔꯕ ꯁꯝꯂꯥꯡꯁꯤ ꯄꯨꯡꯉꯧ ꯉꯧꯔꯕꯗꯨꯁꯨ ꯃꯁꯤꯗꯁꯨ ꯍꯣꯡꯖꯗꯕꯅꯤ ꯑꯩꯒꯤ ꯊꯃꯣꯏꯗꯤ ꯅꯪꯉꯣꯟꯗꯒꯤ꯫ ꯅꯨꯃꯤꯗꯥꯡ ꯋꯥꯏ ꯑꯣꯏꯔꯛꯄꯒꯤ ꯃꯑꯣꯡ ꯍꯥꯗ꯭ꯔꯕ ꯃꯥꯂꯪꯂꯛꯇ ꯅꯪꯅ ꯆꯠꯂꯤ ꯉꯁꯤꯗꯤ ꯅꯃꯧꯅ ꯃꯥꯡꯗ ꯊꯥꯔꯒ ꯆꯥꯎꯗ꯭ꯔꯤꯕ ꯅꯁꯨ ꯄꯣꯗꯨꯅ ꯃꯍꯧꯁꯥꯒꯤ ꯂꯝꯕꯤꯁꯤꯗ꯫ ꯂꯤꯁꯥꯡ ꯊꯥꯔ ꯄꯨꯟꯁꯤꯁꯦ ꯆꯤꯟꯊꯕ ꯉꯝꯗ ꯂꯩꯔꯥꯏꯗ ꯆꯥꯡꯖꯧ ꯄꯥꯔꯩ ꯄꯥꯛꯀꯤ ꯄꯣꯝꯅ ꯇꯠꯇꯅ ꯌꯩꯔꯔꯤ꯫ ꯈꯥꯝꯕ ꯉꯝꯗꯦ ꯁꯥꯅꯨ꯫ ꯂꯩꯁꯤꯜꯂꯛꯂꯤꯕ ꯄꯤꯒꯤ ꯏꯔꯩꯁꯤꯗ ꯅꯍꯥꯛ ꯄꯨꯉꯝꯗ꯭ꯔꯕ ꯀꯣꯛ ꯑꯁꯦ ꯂꯩꯅ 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 ꯂꯨꯞꯁꯤꯟꯈꯤ꯫ ꯑꯗꯨꯕꯨ ꯁꯥꯅꯨ, ꯍꯣꯡꯖꯗꯕꯅꯤ ꯑꯩꯒꯤ ꯊꯃꯣꯏꯗꯤ ꯅꯉꯣꯟꯗꯒꯤ꯫ Thank you. ꯕꯤꯖꯦꯟꯗ꯭ꯔꯖꯤꯠ ꯇꯦꯂꯦꯝ ꯂꯦꯡꯁꯤꯟꯕꯤꯔꯛꯁꯤ꯫ ꯑꯩꯒꯤ ꯁꯩꯔꯦꯡꯒꯤ ꯃꯃꯤꯡ ꯄꯥꯂꯣꯟ ꯅꯨꯡꯗ꯫ ꯅꯪꯒꯤ ꯇꯨꯖꯨꯡ ꯃꯖꯨꯡꯅꯕ ꯅꯇꯧꯅ ꯁꯣꯛꯍꯜꯂꯦ ꯑꯩꯒꯤ ꯊꯃꯣꯏ꯫ ꯀꯔꯤꯒꯤ ꯇꯥꯡꯖꯔꯨꯔꯤ ꯅꯨꯡꯒꯤ ꯆꯦꯛꯂꯤꯗ ꯏꯁꯪ ꯄꯥꯝꯕꯤ ꯃꯆꯥ ꯅꯪꯅ? ꯀꯔꯤꯒꯤ ꯍꯤꯡꯅꯤꯡꯂꯨꯔꯤ ꯇꯥꯏꯕꯪꯒꯤꯗꯃꯛ ꯇꯨꯁꯣꯜꯂꯕꯤ ꯅꯪꯅ? ꯊꯃꯣꯏ ꯄꯥꯟꯕꯅꯤ ꯈꯟꯗꯨꯅ ꯁꯤꯟꯅꯔꯨꯈꯤꯕꯅꯤ ꯅꯨꯡꯁꯤ ꯋꯥꯍꯩꯒꯤ ꯂꯩ ꯄꯔꯦꯡ꯫ ꯑꯣꯏꯔꯝꯈꯤ ꯑꯗꯨꯒ ꯅꯍꯥꯛꯇꯤ ꯅꯨꯡꯒꯤ ꯄꯜ꯫ ꯉꯝꯈꯤꯗ꯭ꯔꯕꯅꯤ ꯑꯗꯨꯃꯛ ꯄꯂꯥꯜꯂꯛꯄ ꯃꯥꯒꯤ ꯋꯥꯈꯜꯗꯣ꯫ ꯇꯦꯡꯊꯥꯔꯒꯅꯨ ꯏꯁꯪ ꯄꯥꯝꯕꯤ, ꯀꯔꯤꯗꯤ ꯇꯧꯅꯤ ꯃꯤꯠꯀꯤ ꯄꯤꯅ? ꯉꯥꯏꯔꯨꯔꯅꯨ ꯅꯨꯡꯁꯤꯕꯒꯤ ꯄꯤ, ꯁꯪꯕꯥꯟꯅꯔꯕ ꯅꯪꯒꯤ ꯍꯛꯆꯥꯡꯒꯤ ꯀꯨꯆꯨꯒꯤꯗꯃꯛ꯫ ꯀꯥꯏꯔꯤꯕꯅꯤ ꯑꯩꯁꯨ ꯊꯃꯣꯏ ꯃꯍꯧꯁꯥꯒꯤ ꯃꯤꯅꯣꯛꯇ꯫ ꯅꯨꯡꯒꯤ ꯄꯥꯂꯣꯟꯅꯤ ꯀꯣꯏꯁꯤꯟꯈꯤꯕꯗꯣ, ꯃꯁꯥꯒꯤ ꯏꯕꯨ ꯃꯆꯤꯟꯅ ꯆꯨꯞꯆꯕ꯫ ꯂꯣꯜꯂꯝꯒꯅꯤ ꯄꯥꯂꯣꯟ ꯅꯨꯡꯗ ꯄꯦꯅꯥꯏꯗꯅ ꯏꯈꯧ ꯂꯥꯡꯖꯕ ꯊꯃꯣꯏ꯫ ꯇꯦꯡꯊꯥꯔꯅꯤ ꯅꯍꯥꯛꯇꯤ ꯑꯍꯤꯡꯗ ꯁꯤꯡꯒꯥꯔꯩꯒꯨꯝ ꯑꯍꯤꯡꯒꯤ ꯎꯇꯥꯡꯕꯤ ꯑꯣꯏꯅ꯫ ꯀꯔꯤꯕꯨ ꯉꯝꯒꯅꯤ ꯃꯤꯠꯀꯤ ꯄꯤꯅ ꯅꯨꯡꯒꯤ ꯅꯇꯝꯄꯥꯛꯇ ꯂꯩꯒꯤꯗꯃꯛ? ꯈꯥꯡꯒꯅꯤ ꯅꯨꯡꯒꯤ ꯄꯥꯂꯣꯟ ꯃꯊꯛꯇ ꯅꯣꯡꯉꯥꯜꯂꯝꯗꯥꯏ ꯀꯦꯜꯂꯛꯄ ꯁꯤꯡꯒꯥꯔꯩꯁꯨ ꯅꯟꯁꯤꯟꯅꯔꯗꯨꯅ ꯊꯋꯥꯏ ꯌꯥꯎꯗ꯭ꯔꯕ ꯍꯛꯆꯥꯡꯅ ꯄꯔꯦꯡ ꯆꯞ ꯃꯥꯟꯅꯅ ꯄꯔꯦꯡ ꯁꯤꯠꯅ꯫ ꯃꯗꯨꯅꯤ ꯂꯥꯏꯕꯛ ꯊꯃꯣꯏ ꯊꯃꯣꯏꯒꯤ꯫ ꯀꯦꯜꯂꯛꯈꯤꯕꯗꯣ ꯑꯃꯃꯝꯇ ꯃꯈꯣꯏꯒꯤ ꯃꯊꯛꯇ ꯁꯦꯝꯃꯨ ꯃꯗꯨꯅ ꯅꯧꯍꯧꯅꯅ ꯂꯩ ꯄꯔꯦꯡ꯫ ꯂꯨꯔꯕ ꯃꯤꯠꯀꯤ ꯄꯤꯅ ꯑꯉꯧꯕ ꯂꯪꯂꯥ ꯑꯣꯏꯗꯨꯅ ꯇꯥꯔꯝꯗꯥꯏ ꯀꯣꯔꯧꯒꯤ ꯃꯉꯥꯜꯗ ꯅꯨꯡ ꯑꯃꯁꯨꯡ ꯂꯩ ꯊꯃꯣꯏ ꯑꯅꯤꯒꯤ꯫ ꯎꯔꯛꯂꯦ ꯆꯤꯡꯂꯣꯟ ꯅꯝꯈꯥꯏꯔꯛꯂꯕ ꯂꯩꯀꯣꯜ ꯀꯌꯥ, ꯂꯣꯌꯥ ꯇꯥꯟꯌꯥ ꯁꯤꯜꯂꯛꯂꯦ꯫ ꯐꯤꯖꯤ ꯌꯥꯟꯕꯤ ꯒꯨꯂꯥꯞꯀꯤ ꯂꯩꯅꯝ ꯂꯛꯅꯝꯗ꯭ꯔꯕꯤ ꯊꯥꯕꯂꯩꯗꯤ꯫ ꯇꯦꯟꯊꯥꯍꯧꯔꯤ ꯀꯨꯟꯗꯣ ꯂꯩꯔꯥꯡꯒꯤ ꯂꯩꯀꯣꯜꯅ ꯋꯥꯀꯟꯍꯧꯔꯤ ꯄꯂꯦꯝꯒꯤ ꯁꯨꯃꯥꯡ ꯌꯧꯅꯕ꯫ ꯄꯨꯝꯅꯃꯛꯄꯨ ꯀꯣꯛꯅꯖꯩ꯫ ꯊꯥꯒꯠꯆꯔꯤ, ꯕꯤꯖꯦꯟꯗ꯭ꯔꯖꯤꯠ ꯇꯦꯂꯦꯝ꯫ ꯃꯊꯪꯗ ꯀꯧꯊꯣꯛꯆꯔꯤ, ꯃꯁꯤ ꯃꯌꯥꯝꯒꯤ ꯉꯁꯤꯒꯤ ꯁꯤꯒꯤ ꯒꯦꯁ ꯑꯃ ꯑꯣꯏꯅꯦꯅ ꯈꯜꯂꯤ꯫ ꯃꯌꯥꯝꯅ ꯁꯛꯈꯪꯅꯕꯤ ꯁꯥꯐꯕꯤꯒꯤ ꯑꯦꯛꯇ꯭ꯔꯦꯁ ꯍꯥꯏꯔꯒ ꯈꯪꯅꯕꯤꯗꯨꯅꯤ, ꯏꯆꯦꯃ ꯂꯥꯏꯁ꯭ꯔꯝ ꯅꯤꯉꯣꯜ ꯉꯥꯉꯣꯝ ꯑꯣꯡꯕꯤ ꯁꯨꯕꯗꯅꯤꯅ ꯉꯁꯤꯒꯤ ꯑꯩꯈꯣꯏꯒꯤ ꯁꯩꯔꯦꯡ ꯑꯃ ꯄꯥꯊꯣꯛꯄꯤꯅꯕ ꯍꯪꯖꯔꯤ꯫ ꯑꯩꯈꯣꯏ ꯁꯩꯔꯦꯡ ꯃꯃꯤꯡ ꯂꯩꯔꯕ ꯃꯌꯥꯝꯁꯤꯒꯤ ꯃꯔꯛꯇ ꯏꯆꯦꯃꯁꯨ ꯑꯏꯕꯤ ꯑꯃꯅꯤ꯫ ꯑꯗꯨ ꯑꯣꯏꯔꯒꯁꯨ ꯃꯁꯤ ꯌꯥꯝꯅ ꯇꯥꯡꯅ ꯐꯪꯕ ꯇꯥꯟꯖꯥ ꯑꯃꯅꯦꯅ ꯂꯧꯖꯒꯦ꯫ ꯑꯗꯨꯅ ꯏꯆꯦꯃ ꯂꯦꯡꯁꯤꯟꯕꯤꯔꯛꯁꯤ꯫ ꯃꯌꯥꯝꯗ ꯑꯩ ꯀꯩꯅꯣꯝꯇ ꯍꯥꯏꯖꯒꯦ꯫ ꯉꯁꯤꯒꯤ ꯐꯪꯁꯟ ꯑꯁꯦ ꯌꯥꯎꯕ ꯐꯪꯖꯕꯁꯦ ꯑꯩ ꯑꯁꯨꯛꯀꯤ ꯃꯇꯤꯛ ꯅꯨꯡꯉꯥꯏꯖꯩ꯫ ꯑꯩ ꯑꯃꯨꯛ ꯐꯥꯎꯕ ꯑꯁꯤ ꯌꯥꯎꯕ ꯐꯪꯖꯈꯤꯗ꯭ꯔꯤ꯫ ꯑꯗꯨꯒ ꯑꯃꯨꯛꯁꯨ ꯑꯩꯗꯤ ꯁꯩꯔꯦꯡ ꯏꯕꯁꯨ ꯍꯩꯖꯗꯦ꯫ ꯁꯩꯔꯦꯡ ꯑꯃꯠꯇ ꯄꯥꯊꯣꯛꯈꯤꯕꯁꯨ ꯂꯩꯈꯤꯗ꯭ꯔꯤ ꯑꯩꯒꯤ ꯄꯨꯟꯁꯤꯗ꯫ ꯑꯗꯨꯕꯨ ꯑꯩꯈꯣꯏꯒꯤ ꯏꯕꯨꯡꯉꯣ ꯍꯥꯏꯇꯥꯔꯦ, ꯀꯦ.ꯁꯤ. ꯃꯉꯥꯡꯅ ꯑꯩꯈꯣꯏꯒꯤ ꯌꯨꯝꯗ ꯅꯣꯡꯃ ꯂꯥꯛꯄꯤꯈꯤ꯫ ꯗꯦ ꯕꯤꯐꯣꯔ ꯌꯦꯁꯇꯔꯗꯦꯗ ꯀꯩꯅꯣ ꯑꯗꯨꯗ ꯃꯥꯅ ꯏꯖꯕ ꯂꯥꯏꯔꯤꯛ ꯑꯍꯨꯝꯃꯨꯛꯁꯨ ꯑꯩꯉꯣꯟꯗ ꯄ꯭ꯔꯖꯦꯟ ꯇꯧꯕꯤꯔꯝꯃꯤ꯫ ꯃꯗꯨꯒꯤꯗꯃꯛꯇ ꯏꯕꯨꯡꯉꯣ ꯀꯦ.ꯁꯤ. ꯃꯉꯥꯡꯕꯨ ꯍꯟꯅ ꯍꯟꯅ ꯊꯥꯒꯠꯆꯔꯤ꯫ ꯑꯗꯨꯒ ꯉꯁꯤ ꯑꯩꯅ ꯄꯥꯊꯣꯛꯆꯒꯗꯧꯔꯤꯕ ꯁꯩꯔꯦꯡ ꯑꯁꯤꯁꯨ ꯏꯕꯨꯡ ꯃꯥꯅ ꯏꯕꯅꯤ꯫ ꯑꯩꯗꯤ ꯀꯔꯤꯝ ꯐꯥꯎꯕ ꯈꯪꯖꯗꯦ꯫ ꯃꯥꯅ ꯁꯤꯗ ꯂꯥꯛꯄ ꯃꯇꯝꯗ ꯑꯍꯨꯝꯒ ꯄꯤꯔꯛꯑꯦ꯫ ꯑꯗꯒꯤ ꯑꯩꯅ ꯇꯦꯟꯇꯛ ꯇꯧꯕ ꯑꯃ ꯈꯟꯖꯔꯒ ꯄꯥꯊꯣꯛꯆꯔꯛꯀꯦ꯫ ꯃꯌꯥꯝ ꯑꯗꯨꯝ ꯇꯥꯕꯤꯌꯨ꯫ ꯁꯩꯔꯦꯡꯁꯤꯒꯤ ꯃꯃꯤꯡꯗꯤ ꯑꯩꯒꯤꯅꯤ ꯈꯟꯗꯨꯅ ꯑꯍꯤꯡ ꯅꯨꯡꯊꯤꯜ ꯁꯦꯟꯅꯖꯕ꯫ ꯑꯩꯒꯤꯅꯤ ꯈꯟꯗꯨꯅ ꯑꯍꯤꯡ ꯅꯨꯡꯊꯤꯜ ꯁꯦꯟꯅꯖꯕ, ꯈꯪꯍꯧꯗꯕ ꯃꯇꯝꯅ ꯊꯥꯃꯝꯕ ꯑꯍꯤꯡ ꯑꯣꯟꯈꯔꯦ꯫ ꯊꯥꯖꯒꯤ ꯃꯔꯨꯞꯂꯣꯏ ꯊꯥꯕꯜꯇꯕꯨ ꯉꯥꯎꯖꯕ, ꯇꯥꯡꯈ꯭ꯔꯕꯗ ꯂꯩꯅꯝ ꯈꯟꯖꯕꯇ ꯉꯥꯏꯍꯧꯗꯦ꯫ ꯑꯍꯥꯟꯕ ꯎꯅꯕ ꯂꯩꯔꯥꯡꯅ ꯂꯩꯀꯥ ꯐꯜꯂꯤꯉꯩ, ꯀꯥꯎꯕꯁꯨ ꯉꯝꯗꯔꯤ ꯅꯤꯡꯁꯤꯡꯕ ꯑꯃꯒꯤ ꯋꯥꯔꯤꯅ꯫ ꯃꯥꯂꯪꯒꯤ ꯁꯒꯨꯝꯗ ꯊꯦꯛꯅ ꯈꯣꯏꯅ ꯁꯥꯖꯕ ꯖꯒꯣꯏ, ꯍꯪꯈꯤꯕꯅꯤ ꯃꯥꯅ ꯀꯅꯥ ꯃꯁꯨꯝ ꯂꯥꯡꯈꯤꯅꯣ? ꯂꯩꯅꯝꯗ ꯇꯥꯡꯖꯕꯤ ꯍꯩꯔꯥꯡ ꯂꯩꯔꯥꯡ ꯀꯩꯗꯅꯣ? ꯆꯥꯛꯊꯦꯛꯂꯦ ꯀꯥꯊꯦꯛꯂꯦ ꯎꯕꯤꯕ ꯂꯩꯇ꯭ꯔꯕ ꯊꯃꯣꯏ꯫ ꯅꯣꯡꯖꯨꯊꯥ ꯅꯤꯡꯊꯝꯊꯥ ꯁꯨꯞꯅ ꯃꯝꯂꯕ ꯑꯍꯤꯡꯗ ꯀꯔꯤꯕꯨ ꯈꯦꯠꯅꯔꯤ ꯅꯤꯡꯕ ꯀꯥꯏꯔꯕ ꯊꯥꯕꯜ꯫ Thank you. ꯊꯥꯒꯠꯆꯔꯤ ꯏꯆꯦꯃ꯫ ꯉꯁꯤ ꯀꯔꯤꯒꯨꯝꯕ ꯃꯤꯁꯤꯡꯅ ꯌꯥꯝꯃꯝꯗ꯭ꯔꯒꯗꯤ ꯏꯁꯩ ꯃꯇꯦꯛ ꯑꯃꯇꯪ ꯈꯨꯗꯣꯜ ꯇꯝꯕꯤꯌꯨ ꯍꯥꯏꯔꯒꯗꯤ ꯇꯝꯕꯤꯔꯝꯒꯗꯕ ꯏꯆꯦꯃꯅꯤ꯫ ꯑꯗꯨ ꯃꯈꯥ ꯇꯥꯔꯛꯄꯁꯤꯗꯤ ꯑꯩꯈꯣꯏꯒꯤ ꯁꯩꯔꯦꯡ ꯊꯤꯒꯗꯧꯕ ꯃꯤꯁꯤ ꯌꯥꯝꯃꯤ ꯍꯥꯏꯔꯒꯁꯨ ꯑꯅꯥ ꯑꯌꯦꯛ ꯂꯩꯕ ꯏꯃꯨꯡꯒꯤ ꯃꯤꯁꯦ ꯌꯥꯎꯋꯦꯅ ꯅꯤꯡꯁꯤꯡꯕꯤꯔꯛꯄꯁꯤꯗ ꯂꯤꯁꯇꯒꯤ ꯈꯤꯇꯪ ꯍꯥꯏꯗꯣꯛꯆꯔꯒ ꯀꯧꯊꯣꯛꯆꯔꯤ ꯇꯤ.ꯑꯩꯆ. ꯔꯦꯅꯨ ꯗꯦꯕꯤ ꯂꯦꯡꯁꯤꯟꯕꯤꯔꯛꯁꯤ꯫ ꯑꯍꯥꯟꯕꯃꯛꯇꯗ ꯗꯥꯏꯁꯇ ꯂꯦꯡꯁꯤꯟꯕꯤꯔꯤꯕ ꯑꯃꯗꯤ ꯑꯣꯖꯥꯁꯤꯡ ꯄꯨꯝꯅꯃꯛꯄꯨ ꯏꯀꯣꯛꯅꯅ ꯈꯨꯔꯨꯝꯖꯔꯤ꯫ ꯑꯩꯒꯤ ꯉꯁꯤꯒꯤ ꯁꯩꯔꯦꯡ ꯑꯁꯤꯒꯤ ꯃꯃꯤꯡꯗꯤ ꯑꯩꯒꯤ ꯅꯨꯡꯁꯤꯕ꯫ ꯂꯩꯇꯦꯡ ꯌꯥꯎꯗꯅ ꯆꯪꯈꯣꯟꯕꯤ ꯊꯥꯖꯒꯤ ꯃꯣꯡ ꯍꯥꯗꯅ ꯊꯥꯡꯂꯤꯕ ꯈꯣꯡꯊꯥꯡ ꯅꯣꯡꯆꯨꯞ ꯆꯤꯡꯌꯥ ꯌꯧꯔꯛꯂꯦ꯫ ꯄꯕꯥꯅ ꯁꯟꯗꯣꯔꯛꯄ ꯂꯛꯁꯤꯜ ꯅꯣꯡꯐꯥꯏꯅ ꯋꯥꯡꯊꯥꯡꯅꯕ ꯆꯔꯦꯡ ꯏꯟꯕꯤꯔꯛꯂꯦ ꯑꯇꯤꯌꯥꯕꯨ꯫ ꯅꯨꯡꯁꯤꯕ ꯀꯅꯥꯕꯨ ꯀꯥꯏꯅꯕꯒꯤ ꯄꯤꯔꯥꯡꯅꯣ? ꯇꯞ ꯇꯞ ꯇꯥꯔꯛꯂꯦ ꯎꯅꯥ ꯋꯥꯅꯥꯁꯤꯡꯗ ꯑꯍꯤꯡ ꯃꯥꯒꯤ ꯃꯤꯠꯂꯨꯗꯒꯤ꯫ ꯑꯣ, ꯏꯍꯧꯔꯛꯂꯦ ꯄꯤꯔꯥꯡ ꯑꯩꯒꯤ ꯃꯤꯠꯂꯨꯗꯁꯨ, ꯃꯗꯣꯝ ꯂꯪꯖꯤꯟ ꯀꯥꯡꯂꯛꯄ ꯅꯤꯡꯁꯤꯡꯕꯅ ꯄꯥꯎꯃꯦꯜꯂꯛꯂꯦ ꯊꯃꯣꯏꯕꯨ ꯇꯅꯤꯛ ꯍꯟꯅ꯫ ꯆꯤꯡꯊꯣꯛꯂꯣ, ꯉꯝꯅ ꯆꯤꯡꯊꯣꯛꯂꯣ ꯂꯪꯖꯤꯟ ꯈꯨꯗꯤꯡ꯫ ꯅꯨꯃꯤꯠ ꯑꯗꯣ ꯀꯌꯥꯗ ꯇꯝꯊꯤꯈ꯭ꯔꯕ, ꯈꯪꯍꯧꯗꯅ ꯍꯨꯝꯂꯛꯄ ꯀꯜꯂꯕ ꯅꯣꯡꯂꯩꯅ ꯄꯨꯝꯆꯥꯏ ꯆꯥꯏꯕꯤꯈꯤ ꯊꯥꯕꯜꯒꯤ ꯐꯖꯕ꯫ ꯅꯨꯡꯉꯣꯜꯂꯝꯕ ꯂꯩꯆꯤꯜ, ꯅꯤꯡꯊꯤꯔꯕ ꯂꯩꯀꯣꯜ, ꯊꯃꯣꯏꯕꯨ ꯇꯅꯤꯛ ꯍꯟꯅ ꯌꯩꯔꯛꯄ ꯁꯥꯐꯨꯅ ꯃꯨꯟꯕꯤꯈꯤ ꯑꯩꯒꯤ ꯅꯨꯡꯁꯤꯕꯕꯨꯁꯨ꯫ ꯀꯜꯂꯕ ꯏꯔꯩꯅ ꯈꯪꯍꯧꯗꯅ ꯆꯦꯟꯊꯈꯤꯕꯒꯨꯝ ꯀꯗꯥꯏ ꯇꯥꯅ ꯄꯨꯕꯤꯈ꯭ꯔꯕ, ꯀꯔꯝꯕ ꯂꯝꯈꯩꯗ ꯂꯣꯠꯁꯤꯟꯕꯤꯈ꯭ꯔꯕ ꯑꯩ ꯈꯪꯗꯦ꯫ ꯑꯗꯨꯕꯨ ꯉꯥꯏꯔꯤ ꯑꯩꯒꯤ ꯅꯨꯡꯁꯤꯕꯕꯨꯗꯤ꯫ ꯉꯁꯤꯒꯨꯝ ꯅꯨꯡꯉꯣꯟꯕ ꯑꯍꯤꯡ ꯈꯨꯗꯤꯡ ꯄꯨꯟꯁꯤ ꯅꯨꯃꯤꯠꯅ ꯃꯃꯤ ꯁꯥꯝꯂꯛꯂꯕꯁꯨ, ꯅꯨꯡꯁꯤꯕ ꯃꯥꯕꯨ ꯉꯥꯏꯖꯕꯒꯤ ꯈꯧꯔꯥꯡꯕꯗꯤ ꯂꯩꯍꯧꯔꯁꯅꯨ ꯊꯥꯕꯜꯒꯤ ꯄꯥꯛꯇ ꯑꯍꯤꯡ ꯃꯤꯠꯂꯨ ꯂꯥꯏꯖꯒ ꯇꯤꯟꯅꯗꯨꯅ꯫ ꯂꯣꯏꯖꯔꯦ꯫ ꯂꯦꯡꯁꯤꯟꯕꯤꯔꯛꯁꯤ ꯀꯦ.ꯁꯤ. ꯃꯉꯥꯡ꯫ ꯑꯩꯈꯣꯏ ꯁꯩꯔꯦꯡꯗꯤ ꯁꯩꯔꯦꯡ ꯑꯣꯏꯅ ꯑꯩꯗꯤ ꯄꯥꯖꯔꯒꯦ꯫ ꯑꯩꯅꯗꯤ ꯋꯥꯈꯜ ꯑꯃ ꯇꯧꯔꯝꯕꯅꯤ꯫ ꯑꯗꯨꯕꯨ, ꯌꯦꯟꯗꯨ ꯑꯗꯨꯝ ꯄꯥꯏꯕꯤꯌꯨ꯫ ꯑꯩ ꯀꯩꯅꯣ ꯇꯧꯕ ꯇꯥꯍꯧꯗ꯭ꯔꯁꯨ ꯍꯥꯏꯅ꯫ ꯑꯩꯗꯤ आगे वाले माधुरी चुपके चुपके, ꯁꯥꯔꯣ꯫ ꯑꯩ ꯈꯔ ꯂꯩ꯫ ꯈꯔ ꯑꯩ ꯋꯥꯈꯜ ꯑꯃ ꯇꯧꯔ ꯂꯥꯛꯄ ꯏꯁꯩ ꯁꯛꯀꯦꯅ꯫ ꯑꯣꯖꯥꯁꯨ ꯏꯀꯥꯏ ꯈꯨꯝꯅꯖꯔꯤ꯫ ꯂꯤꯊꯣꯛꯂꯝꯂꯁꯤꯔꯥ? ꯂꯤꯊꯣꯛꯂꯝꯂꯁꯤꯔꯥ ꯋꯥꯔꯤꯁꯤꯕꯣ? ꯏꯁ, ꯂꯩꯅꯝꯁꯤꯗꯤ꯫ ꯀꯟꯗꯤ ꯀꯟꯈ꯭ꯔꯦꯗ ꯀꯜꯄꯅꯥ꯫ ꯑꯆꯝꯕꯒꯗꯤ ꯅꯠꯇꯦꯀꯣ ꯀꯦꯇꯨꯀꯤ꯫ ꯃꯕꯨꯡ ꯇꯤꯟꯅꯩ ꯃꯆꯟ ꯌꯥꯎꯏ ꯆꯍꯤ ꯐꯥꯗꯦ ꯅꯨꯡꯁꯤꯕꯅ ꯆꯥꯏ ꯑꯩꯕꯨ ꯈꯣꯒꯣꯞꯄ ꯍꯦꯛ ꯂꯤꯊꯣꯛꯂꯝꯂꯁꯤꯔ ꯋꯥꯔꯤꯁꯤꯕꯣ꯫ ꯉꯥꯎꯅ ꯇꯤꯟꯅꯔꯕꯁꯨ ꯑꯔꯥꯡꯕ ꯃꯔꯛꯇ ꯑꯆꯤꯛꯄꯗ ꯏꯪꯅ ꯁꯥꯟꯅꯈꯤꯕ ꯋꯥꯔꯤꯅꯤ꯫ ꯅꯥꯞꯄ ꯆꯤꯛꯅ ꯇꯥꯟꯅꯈꯤꯕ ꯑꯔꯨꯕ ꯃꯥꯕꯨ ꯉꯁꯤꯁꯨ ꯅꯤꯡꯁꯤꯡꯂꯝꯈꯤꯒꯗ꯭ꯔꯥ? ꯑꯔꯥꯡꯕ ꯋꯥꯔꯤ ꯀꯛꯁꯨꯗꯤ ꯏꯊꯛ ꯏꯄꯣꯝꯗ ꯂꯨꯞꯈꯔꯦ, ꯑꯗꯨꯕꯨ ꯑꯆꯤꯛꯄ ꯁꯔꯤ ꯄꯟꯗꯣꯜꯗꯤ ꯀꯨꯏꯔ ꯀꯨꯏꯔꯒ ꯃꯁꯥ ꯄꯥꯟꯕ ꯍꯦꯜꯂꯛꯂꯤ꯫ ꯁꯅꯖꯤꯡ ꯅꯥꯄꯣꯝ ꯏꯍꯧ ꯀꯧꯔꯨꯗ꯭ꯔꯕꯗꯤ ꯑꯆꯤꯛꯄ ꯇꯉꯥꯡꯂꯕꯤ ꯆꯤꯝꯕꯥꯜꯗꯒꯤ ꯄꯥꯊꯔꯛꯄ ꯏꯔꯥꯛ ꯏꯔꯨ ꯏꯁꯦꯡ ꯈꯣꯏꯊꯨꯝꯅꯔꯕ ꯃꯤꯔꯕ ꯇꯥꯟꯊꯥꯗ ꯀꯥꯎꯅꯒꯨꯝꯁꯤꯀꯣ ꯑꯩꯈꯣꯏ ꯑꯅꯤ꯫ ꯀꯥꯏꯅꯔꯕꯁꯨ ꯂꯥꯏꯕꯛꯅ ꯇꯝꯈꯤꯕ ꯑꯩꯗꯤ ꯅꯪꯕꯨ ꯅꯤꯡꯁꯤꯡꯗꯨꯅꯇ ꯂꯩꯒꯅꯤ꯫ ꯇꯨꯐꯥꯡ ꯌꯥꯎꯗ꯭ꯔꯕ ꯆꯦꯛꯂꯥ ꯑꯃꯗꯤ ꯈꯣꯡꯂꯤ ꯉꯁꯤꯁꯨ ꯃꯇꯣꯝꯇ ꯊꯥꯗꯣꯏ, ꯊꯥꯗꯣꯏ, ꯄꯤ ꯊꯥꯗꯣꯏ꯫ ꯑꯩꯅꯁꯨ ꯍꯥꯏꯈꯤ, ꯅꯪꯒꯨꯝꯂꯗꯤ ꯃꯥꯅꯁꯨ ꯃꯥꯒꯨꯝ ꯊꯥꯗꯣꯛꯂꯣꯏ꯫ ꯅꯤꯡꯖꯕꯅ ꯅꯤꯡꯁꯤꯡꯕ ꯉꯝꯂꯝꯈꯤꯒꯗ꯭ꯔꯅꯦ, ꯉꯝꯂꯝꯈꯤꯒꯗ꯭ꯔꯅꯦ ꯅꯨꯃꯤꯠꯇꯣ? ꯑꯩꯅ ꯊꯛꯅꯤꯡꯕꯗꯣ ꯃꯥꯕꯨꯁꯨ ꯍꯦꯛ ꯄꯤꯊꯛꯏ꯫ ꯃꯥꯒꯤ ꯂꯝꯊꯥꯡꯅ ꯑꯩꯕꯨ ꯍꯦꯛ ꯀꯣꯟꯁꯤꯜꯂꯤ꯫ ꯑꯉꯥꯟꯕ ꯇꯥꯏꯕꯪꯁꯦ ꯏꯃꯝ ꯍꯦꯛ ꯃꯝꯃꯤ꯫ ꯅꯨꯡꯁꯥ ꯁꯣꯔ ꯁꯥꯡꯅ ꯍꯣꯜꯂꯤ꯫ ꯍꯨꯃꯥꯡ ꯄꯨꯡꯉꯥꯟ ꯍꯦꯛ ꯉꯥꯜꯂꯤ꯫ ꯀꯔꯤꯕꯨ ꯈꯦꯠꯅꯔꯤꯕꯒꯦ ꯅꯪ ꯑꯩ? ꯉꯥꯡꯉꯣꯏ ꯄꯔꯦꯡꯅ ꯌꯥꯀꯥ ꯄꯨꯡ ꯂꯝꯊꯥꯡ ꯈꯨꯂꯛ ꯁꯥꯏꯖꯣꯟꯕꯤ ꯃꯔꯨꯝ ꯀꯦꯛꯄꯨ ꯂꯣꯠꯄꯤ ꯁꯥꯟꯅꯕ ꯂꯥꯂꯣꯏ꯫ ꯀꯨꯝꯁꯤꯡ ꯀꯌꯥꯅ ꯀꯂꯣꯟꯈ꯭ꯔꯕꯁꯨ ꯂꯥꯏꯅ ꯂꯧꯈꯤꯗꯦ ꯑꯗꯨꯝ ꯍꯦꯟꯗꯨꯅ, ꯂꯥꯏꯅ ꯂꯧꯈꯤꯗꯦ ꯑꯗꯨꯝ ꯍꯦꯟꯗꯨꯅ꯫ ꯀꯩꯅꯣ꯫ ꯅꯤꯡꯁꯤꯡꯕꯤꯔꯛꯁꯤ, ꯑꯩ ꯁꯃꯟ ꯁꯤꯡ꯫ ꯉꯁꯤ ꯄꯥꯊꯣꯛꯆꯒꯗꯕ ꯁꯩꯔꯦꯡ ꯑꯁꯤꯒꯤ ꯃꯃꯤꯡ ꯏꯈꯧ ꯂꯥꯡꯅ ꯉꯥꯏꯖꯩ꯫ ꯍꯦ ꯄꯤꯔꯥꯡ, ꯁꯤꯟꯊꯧ ꯂꯦꯞꯄ ꯂꯩꯇ, ꯅꯣꯡꯖꯨꯒꯤ ꯏꯔꯤꯠꯀꯨꯝ꯫ ꯃꯄꯥꯟ ꯅꯥꯏꯗ꯭ꯔꯕ ꯄꯥꯛ ꯂꯩꯄꯥꯛ ꯇꯝꯅ ꯆꯦꯟꯊꯈ꯭ꯔꯁꯅꯨ ꯃꯤꯂꯨꯒꯤ ꯄꯤꯔꯥꯡ꯫ ꯈꯥꯡꯖꯍꯧꯔꯒꯦ ꯅꯤꯡꯉꯥꯏꯗꯅ, ꯀꯞꯄꯗꯅ ꯏꯊꯧꯗꯥꯡ ꯑꯣꯏꯅ, ꯂꯩꯅꯥꯂꯛꯇ ꯂꯣꯠꯂꯤꯕꯤ ꯂꯩꯔꯥꯡ ꯀꯌꯥ ꯀꯌꯥꯅ ꯃꯥꯂꯪꯒꯤ ꯀꯜꯂꯕ ꯁꯥꯎꯕꯨꯝꯇꯕꯨ ꯀꯤꯗꯨꯅ ꯂꯣꯠꯄꯒꯨꯝ, ꯊꯃꯣꯏꯅꯨꯡꯗ ꯂꯣꯠꯇꯨꯅ ꯊꯝꯂꯒꯦ ꯀꯅꯥꯁꯨ ꯈꯪꯍꯟꯗ ꯄꯨꯛꯅꯤꯡꯒꯤ ꯑꯋꯥꯕꯁꯤ꯫ ꯍꯦ ꯃꯤꯄꯥꯏ ꯆꯥꯎꯕꯤ ꯂꯩꯀꯣꯜꯒꯤ ꯂꯩꯔꯥꯡꯁꯤꯡ, ꯂꯩꯇꯥꯄꯟꯅ ꯁꯥꯠꯂꯔꯣ, ꯂꯩꯔꯥꯡ ꯂꯩꯁꯥꯠ ꯇꯝꯂꯔꯣ ꯑꯩꯒꯤ ꯄꯨꯛꯅꯤꯡ ꯂꯩꯀꯣꯜꯗ꯫ ꯂꯩꯔꯥꯡ ꯂꯩꯁꯥꯠ ꯎꯖꯔꯒ ꯆꯥꯛꯂꯤꯕ ꯊꯃꯣꯏꯁꯦ ꯏꯪꯖꯔꯒꯦ꯫ ꯄꯥꯃꯦꯜ ꯊꯛꯇ ꯂꯩꯁꯥꯠꯂꯤꯕꯤ ꯏꯇꯥꯔꯣꯏ ꯈꯣꯡꯒꯨꯟ ꯃꯦꯂꯩ ꯂꯩꯔꯥꯡꯑꯣ, ꯅꯈꯣꯏꯁꯨ ꯀꯞꯂꯕ꯭ꯔꯥ ꯑꯩꯒꯤ ꯏꯇꯧ ꯎꯔꯒ? ꯎꯔꯤꯔꯩ ꯀꯧꯕꯤ ꯏꯇꯥꯔꯣꯏ, ꯀꯔꯤꯒꯤ ꯅꯤꯡꯉꯥꯏꯗꯅ ꯂꯩꯔꯤꯕ? ꯀꯔꯤꯒꯤ ꯅꯤꯡꯉꯥꯏꯗꯅ ꯂꯩꯔꯤꯕ ꯎꯔꯤꯔꯩ ꯀꯧꯕꯤ ꯏꯇꯥꯔꯣꯏ? ꯀꯔꯤꯒꯤ ꯄꯨꯜꯍꯧꯗ꯭ꯔꯤꯕ ꯆꯠꯈ꯭ꯔꯕ ꯃꯍꯥꯛꯄꯨ ꯇꯥꯛꯂꯝꯗꯅ ꯅꯇꯥ ꯑꯩꯕꯨ? ꯏꯇꯥꯔꯣꯏ ꯂꯛꯇ ꯅꯨꯡꯉꯥꯏ ꯃꯄꯥꯟ ꯇꯥꯡꯂꯝꯕ ꯂꯩꯔꯥꯡ ꯈꯨꯖꯣꯛ ꯀꯌꯥꯅ ꯃꯥꯒꯤ ꯀꯣꯛꯊꯛꯇ ꯆꯥꯏꯗꯨꯅ ꯄꯨꯟꯁꯤ ꯂꯩꯄꯨꯟ ꯁꯦꯝꯈꯤꯕ ꯏꯇꯥꯔꯣꯏ ꯂꯩꯔꯥꯡꯁꯤꯡꯒꯤ ꯅꯔꯛꯇ ꯅꯈꯣꯏꯕꯨ ꯎꯍꯧꯗ꯭ꯔꯕ ꯅꯠꯇ꯭ꯔꯕ꯭ꯔꯥ? ꯄꯨꯝꯅꯃꯛ ꯀꯥꯎꯊꯣꯛꯇꯨꯅ ꯆꯠꯈ꯭ꯔꯕ ꯉꯁꯤꯗꯤ ꯃꯇꯥ ꯑꯩꯁꯨ ꯃꯤꯅꯨ ꯏꯔꯥ ꯏꯍꯧꯅ ꯄꯨꯛꯅꯤꯡ ꯋꯥꯅ ꯂꯦꯜꯍꯧꯔꯤ꯫ ꯅꯈꯣꯏꯅ ꯄꯥꯝꯃꯨꯕꯕꯨ ꯀꯔꯤꯒꯤ ꯄꯨꯜꯍꯧꯗ꯭ꯔꯤꯕ? ꯍꯦ ꯃꯥꯂꯪꯕ, ꯀꯔꯤꯒꯤ ꯅꯥꯁꯣꯜ ꯄꯤꯛꯅ ꯍꯨꯝꯂꯔꯤꯕ ꯅꯨꯖꯥꯏ ꯅꯥꯞꯄꯗ ꯇꯣꯏꯅ ꯇꯣꯏꯅ? ꯇꯝꯕꯤꯔꯨ ꯄꯥꯝꯃꯨꯕ ꯃꯍꯥꯛꯀꯤ ꯅꯥꯞꯄꯗ ꯅꯤꯡꯉꯣꯜ ꯑꯣꯏꯕꯤ ꯃꯄꯣꯛꯅ ꯊꯃꯣꯏ ꯋꯥꯅ ꯉꯥꯏꯍꯧꯔꯤ ꯍꯥꯏꯅ꯫ ꯌꯦꯡꯖꯅꯤꯡꯕ ꯆꯤꯡꯂꯧ ꯌꯦꯡꯖꯍꯧꯒꯦ, ꯏꯈꯧ ꯂꯥꯡꯅ ꯉꯥꯏꯖꯍꯧꯔꯤꯕ ꯇꯝꯕꯤꯔꯨ ꯃꯥꯅ ꯂꯥꯛꯀꯗꯕ ꯃꯥꯏꯀꯩ ꯇꯝꯅ꯫ ꯏꯅꯥꯛꯇ ꯂꯥꯛꯀꯅꯤ ꯈꯟꯅ ꯅꯨꯡꯖꯥꯅ ꯉꯥꯏꯖꯔꯤꯕ ꯉꯁꯤꯁꯨ ꯅꯤꯡꯉꯣꯜ ꯑꯣꯏꯕꯤ ꯑꯩꯍꯥꯛꯅ ꯃꯍꯥꯛꯅ ꯂꯥꯛꯇ꯭ꯔꯤ ꯐꯥꯎꯕ ꯄꯨꯟꯁꯤꯁꯤꯅ ꯂꯩꯔꯤ ꯃꯈꯩ ꯏꯈꯧ ꯂꯥꯡꯅ ꯉꯥꯏꯖꯔꯤ꯫ ꯄꯨꯝꯅꯃꯛꯄꯨ ꯈꯨꯔꯨꯝꯖꯔꯤ꯫ ꯐꯖꯕ ꯁꯩꯔꯦꯡ ꯈꯨꯗꯣꯜ ꯇꯝꯕꯤꯔꯝꯕ ꯑꯦꯁ ꯍꯦꯃꯟꯇꯕꯨ ꯊꯥꯒꯠꯆꯔꯤ꯫ ꯃꯊꯪꯗ ꯀꯧꯊꯣꯛꯆꯔꯤ ꯕꯁꯟꯇ ꯆꯣꯡꯊꯥꯝ꯫ ꯑꯩꯒꯤ ꯁꯩꯔꯦꯡꯒꯤ ꯃꯃꯤꯡ ꯅꯨꯡꯁꯤꯕꯁꯤꯕꯨ ꯄꯨꯟꯁꯤꯔꯥ? ꯉꯔꯥꯡ ꯑꯍꯤꯡ ꯅꯪꯒꯤ ꯃꯪ ꯈꯛꯇꯪ ꯃꯪꯕꯗ, ꯅꯪꯕꯨ ꯑꯍꯤꯡ ꯆꯨꯞꯄ ꯎꯕꯗ ꯑꯩꯍꯥꯛ ꯌꯥꯝꯅ ꯆꯣꯛꯊꯈꯤ꯫ ꯅꯣꯡꯉꯥꯜꯂꯛꯄꯗ ꯄꯦꯟꯅ ꯀꯞꯆꯈꯤ ꯏꯅꯤꯡ ꯇꯝꯅ꯫ ꯄꯨꯟꯁꯤꯁꯦ ꯀꯌꯥꯗ ꯅꯨꯡꯁꯤꯔꯤꯕ, ꯄꯨꯟꯁꯤꯁꯦ ꯀꯌꯥꯗ ꯅꯨꯡꯁꯤꯔꯤꯕ꯫ ꯅꯨꯡꯁꯤꯔꯕ, ꯀꯥꯎꯉꯝꯗ꯭ꯔꯕ, ꯍꯧꯈ꯭ꯔꯕ ꯅꯪꯒꯤ ꯋꯥꯔꯤ, ꯊꯧꯗꯣꯛ ꯀꯌꯥ ꯀꯌꯥꯅ ꯊꯋꯥꯏ ꯍꯛꯆꯥꯡ ꯑꯁꯦ ꯄꯨꯟꯁꯤꯟꯗꯨꯅ ꯊꯝꯕꯤꯔꯤ ꯉꯁꯤ ꯐꯥꯎꯕ꯫ ꯏꯅꯤꯡ ꯇꯝꯕ ꯉꯝꯗꯅ ꯑꯃꯨꯛꯇ ꯐꯥꯎꯕ ꯅꯪꯕꯨ ꯅꯤꯡꯁꯤꯡꯕꯒꯤ ꯀꯤꯁꯤꯇꯅ ꯊꯟꯈ꯭ꯔꯕ ꯂꯪꯂꯥꯁꯤꯡꯁꯦ ꯑꯍꯤꯡ ꯈꯨꯗꯤꯡ ꯂꯣꯟꯊꯣꯛꯇꯅ ꯍꯣꯠꯅꯔꯤ ꯑꯩꯅ꯫ ꯄꯤꯒꯤ ꯄꯤꯔꯛꯇ ꯀꯥꯏꯔꯕ ꯊꯃꯣꯏ ꯂꯥꯏꯌꯨꯝꯗ ꯅꯪꯕꯨ ꯅꯤꯡꯁꯤꯡꯕꯒꯤ ꯃꯤꯍꯨꯠ ꯊꯣꯡꯁꯤꯗ ꯑꯌꯨꯛ, ꯅꯨꯡꯊꯤꯜ, ꯅꯨꯃꯤꯗꯥꯡ ꯌꯦꯡꯂꯤꯅꯦ ꯅꯪꯕꯨ ꯂꯥꯛꯄ꯭ꯔꯥ ꯍꯥꯏꯗꯨꯅ ꯊꯥꯕꯜ ꯑꯣꯏꯅ꯫ ꯑꯍꯤꯡ ꯑꯣꯏꯅ ꯅꯠꯇ꯭ꯔꯒ ꯇꯥꯝꯈ꯭ꯔꯕ ꯅꯥꯀꯦꯟꯊꯥꯒꯨꯝ, ꯐꯥꯏꯔꯦꯟꯒꯤ ꯑꯁꯤꯠ ꯑꯋꯥꯟꯊꯥꯒꯨꯝ, ꯅꯨꯃꯤꯗꯥꯡ ꯋꯥꯏꯒꯤ ꯂꯩꯆꯤꯜꯂꯛꯁꯤꯗ ꯄꯨꯟꯁꯤ ꯃꯥꯒ ꯑꯃꯨꯛꯇ ꯅꯛꯁꯤꯟꯅꯕ ꯉꯝꯗ꯭ꯔꯕ ꯑꯩꯁꯦ, ꯃꯥꯒꯤ ꯃꯊꯥꯅꯨꯡꯗ ꯑꯃꯨꯛꯇ ꯀꯦꯖꯕ ꯉꯝꯗ꯭ꯔꯕ ꯑꯩꯁꯦ, ꯀꯔꯤꯒꯤꯅꯣ, ꯀꯔꯤꯒꯤꯅꯣ ꯃꯥꯕꯨ ꯑꯁꯨꯛ ꯌꯥꯝꯅ ꯅꯨꯡꯁꯤꯔꯤꯕ, ꯃꯥꯕꯨ ꯑꯁꯨꯛ ꯌꯥꯝꯅ ꯀꯥꯎꯕ ꯉꯝꯗ꯭ꯔꯤꯕ ꯅꯨꯡꯁꯤꯕꯕꯨ ꯄꯨꯟꯁꯤꯔꯥ? ꯄꯨꯝꯅꯃꯛꯄꯨ ꯊꯥꯒꯠꯆꯔꯤ꯫ ꯇꯥꯕꯗ ꯍꯦꯛ ꯑꯩꯈꯣꯏ ꯅꯨꯡꯁꯤ ꯁꯩꯔꯣꯜ ꯁꯩꯊꯥꯁꯤꯒ ꯍꯦꯛ ꯆꯥꯟꯅꯕ ꯁꯩꯔꯦꯡ ꯑꯃ ꯍꯦꯛ ꯈꯨꯗꯣꯜ ꯇꯝꯕꯤꯔꯝꯃꯤ꯫ ꯊꯥꯒꯠꯆꯔꯤ꯫ ꯑꯩꯈꯣꯏꯒꯤ ꯀꯧꯁꯤꯟꯖꯔꯤ, ꯑꯩꯈꯣꯏ ꯃꯃꯥꯡꯗ ꯀꯥꯎꯊꯣꯛꯆꯈ꯭ꯔꯕ ꯊꯧꯗꯥꯝ ꯅꯦꯇ꯭ꯔꯖꯤꯠ ꯂꯦꯡꯁꯤꯟꯕꯤꯔꯛꯁꯤ꯫ ꯄꯨꯝꯅꯃꯛꯄꯨ ꯈꯨꯔꯨꯝꯖꯔꯤ꯫ ꯁꯩꯔꯦꯡꯒꯤ ꯃꯃꯤꯡ ꯌꯥꯎꯁꯪꯒꯤ ꯃꯆꯨ꯫ ꯌꯥꯎꯁꯪꯒꯤ ꯃꯆꯨꯁꯦ ꯑꯣꯟꯊꯣꯛꯅ ꯐꯖꯈ꯭ꯔꯦ꯫ ꯌꯥꯎꯁꯪꯒꯤ ꯃꯆꯨꯁꯦ ꯃꯥꯏꯗ ꯇꯩꯁꯤꯜꯂꯒ ꯄꯨꯟꯁꯤ ꯆꯨꯞꯄꯒꯤ ꯑꯁꯨꯝ ꯂꯩꯅꯤꯡꯉꯤ꯫ ꯃꯤꯠꯀꯤ ꯃꯤꯠꯂꯝꯗ, ꯊꯃꯣꯏꯒꯤ ꯂꯤꯛꯂꯝꯗ ꯆꯥꯟꯅꯔꯕꯤ, ꯅꯪꯒꯤ ꯍꯪꯒꯥꯝ ꯃꯄꯥꯟꯒꯤ ꯀꯣꯛꯈꯨꯝ ꯐꯤꯒꯤ ꯐꯤꯔꯛꯇꯒꯤ ꯃꯨꯔꯕ ꯁꯝꯂꯥꯡꯁꯤꯡꯅ ꯃꯅꯤꯡ ꯇꯝꯅ ꯇꯛꯊꯛꯄꯤ ꯃꯤꯠꯁꯅꯥꯒ ꯂꯣꯏꯅꯅ ꯀꯧꯈꯤꯕꯗꯣ ꯈꯨꯂꯥꯎ ꯇꯣꯏꯅ꯫ ꯌꯥꯝꯅ ꯂꯥꯡꯈꯤꯕꯗꯣ ꯊꯃꯣꯏꯕꯨ ꯐꯥꯖꯤꯟ ꯄꯨꯟꯁꯤꯟꯗꯕ ꯃꯈꯩ ꯅꯅꯤꯡ ꯇꯝꯅ, ꯑꯕꯦꯔ ꯈꯨꯕꯥꯝ ꯈꯨꯕꯥꯝꯅ ꯃꯥꯏꯗ ꯃꯤꯠꯇ꯫ ꯉꯁꯤꯁꯨ, ꯉꯁꯤꯁꯨ ꯂꯝꯕꯤ ꯑꯣꯏꯅ ꯁꯥꯡꯅ ꯂꯩꯔꯤꯅꯦ꯫ ꯂꯝꯕꯤꯗꯤ ꯌꯥꯝꯅ ꯇꯝꯍꯧꯔꯦ꯫ ꯅꯪꯒꯤ ꯍꯪꯒꯥꯝ ꯃꯄꯥꯟ ꯃꯆꯨꯒ ꯅꯪꯒꯤ ꯑꯃꯨꯕ ꯁꯝꯂꯥꯡꯒ ꯉꯁꯤꯗꯤ ꯌꯥꯎꯁꯪꯒꯤ ꯃꯆꯨꯁꯤꯗ ꯂꯨꯞꯁꯤꯜꯂꯗꯨꯅ ꯑꯩꯕꯨ ꯏꯔꯥꯡ ꯊꯥꯡꯍꯜꯂꯔꯤ꯫ ꯅꯤꯡꯁꯤꯡꯕꯒꯤ ꯍꯥꯡꯂꯕ ꯂꯝꯕꯤ ꯂꯝꯍꯥꯡ ꯑꯃꯗ ꯑꯃꯨꯛ ꯃꯝꯁꯤꯜꯂꯛꯂꯕꯁꯤꯗ, ꯊꯦꯡꯖꯤꯜꯂꯛꯂꯕꯁꯤꯗ, ꯃꯥꯏꯗ ꯇꯥꯔꯤꯕ ꯌꯥꯎꯁꯪꯒꯤ ꯃꯆꯨꯁꯦ, ꯍꯪꯒꯥꯝ ꯃꯄꯥꯟꯒꯤ ꯅꯤꯡꯁꯤꯡꯕꯁꯦ ꯀꯣꯛꯈ꯭ꯔꯕ꯭ꯔꯥ, ꯀꯥꯎꯔꯛꯂꯤꯕ꯭ꯔꯥ ꯈꯪꯗꯦ꯫ ꯑꯗꯨꯕꯨ ꯅꯪꯒꯤ ꯅꯨꯡꯁꯤꯕꯕꯨꯗꯤ ꯑꯣꯟꯊꯣꯛꯅ ꯀꯂꯛꯅ ꯅꯤꯡꯁꯤꯡꯂꯤ꯫ ꯄꯨꯝꯅꯃꯛꯄꯨ ꯈꯨꯔꯨꯝꯖꯔꯤ꯫ ꯃꯥꯔꯆꯀꯤ ꯇꯥꯡ 8ꯗ ꯂꯥꯛꯀꯗꯧꯔꯕ ꯌꯥꯎꯁꯪꯁꯤ ꯉꯥꯏꯕ ꯉꯝꯗꯗꯅ ꯌꯥꯎꯁꯪꯒꯤ ꯃꯆꯨ ꯀꯧꯕ ꯁꯩꯔꯦꯡ ꯑꯃ ꯈꯨꯗꯣꯜ ꯇꯝꯕꯤꯔꯝꯃꯤ꯫ ꯊꯥꯒꯠꯆꯔꯤ, ꯅꯦꯇ꯭ꯔꯖꯤꯠ꯫ ꯃꯊꯪꯗ ꯀꯧꯊꯣꯛꯆꯔꯤ ꯄ꯭ꯔꯣꯃꯤꯂꯥ ꯊꯣꯛꯆꯣꯝ, ꯈꯣꯡꯖꯣꯝꯗꯒꯤꯅꯤ꯫ ꯃꯌꯥꯝ ꯄꯨꯝꯅꯃꯛꯄꯨ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯑꯩ ꯂꯥꯟꯈ꯭ꯔꯦ ꯆꯥꯟꯅꯕꯤ꯫ ꯄꯨꯝꯅꯃꯛꯇꯒꯤ ꯑꯊꯣꯏꯕꯤꯅꯤ ꯊꯋꯥꯏ ꯄꯥꯟꯕ ꯄꯥꯟꯗꯕ ꯃꯥꯂꯦꯝꯁꯤꯗ ꯂꯩꯔꯤꯕ꯫ ꯆꯥꯟꯅꯕꯤꯅ ꯏꯅꯥꯛꯇ ꯂꯩꯔꯤꯉꯩ ꯊꯃꯣꯏꯅ ꯀꯌꯥꯗ ꯄꯦꯟꯖꯕ, ꯀꯠꯊꯣꯛꯈ꯭ꯔꯕꯅꯤ ꯊꯋꯥꯏ ꯍꯛꯆꯥꯡ, ꯉꯝꯂꯣꯏ ꯂꯩꯍꯧꯕ ꯃꯥꯂꯦꯝꯁꯤꯗ꯫ ꯆꯥꯟꯅꯕꯤ ꯌꯥꯎꯗꯅ ꯀꯩꯗꯧꯅꯨ, ꯂꯩꯀꯪꯂꯥ ꯑꯣꯏꯔꯒꯅꯤ ꯁꯣꯏꯗꯅ꯫ ꯀꯅꯥꯒꯤ ꯃꯄꯥꯎꯁꯨ ꯇꯥꯔꯔꯣꯏ, ꯀꯔꯤ ꯊꯣꯛꯂꯤꯁꯨ ꯈꯪꯂꯔꯣꯏ, ꯏꯗꯣꯝ ꯅꯥꯏꯇꯣꯝ ꯇꯥꯍꯧꯔꯅꯤ꯫ ꯃꯇꯝꯗꯨꯗ ꯄꯦꯜꯂꯒꯗ꯭ꯔꯥ ꯆꯥꯟꯅꯕꯤꯅ? ꯊꯥꯗꯣꯛꯄꯤꯔꯝꯂꯕꯗ ꯇꯨꯝꯕꯒꯤ ꯂꯥꯏꯔꯦꯝꯕꯤꯅ ꯅꯤꯖꯈꯤ ꯅꯇꯦꯡ ꯑꯍꯤꯡ ꯀꯌꯥꯗ, ꯂꯦꯝꯃꯤꯟꯅꯈꯤ ꯑꯍꯤꯡꯒꯤ ꯑꯆꯤꯛꯄꯗ, ꯀꯅꯥ ꯈꯪꯍꯟ ꯎꯍꯟꯗꯅ ꯁꯪꯕꯥꯟꯅꯔꯕ ꯑꯇꯤꯌꯥ ꯃꯀꯣꯏꯗ ꯊꯣꯛꯂꯤꯕ ꯊꯥꯖ ꯊꯋꯥꯟꯃꯤꯆꯥꯛꯅ ꯁꯥꯈꯤꯅꯤ ꯅꯪ ꯑꯩꯒꯤ ꯌꯦꯡꯅꯈꯤꯕꯗꯣ ꯊꯃꯣꯏ ꯄꯦꯟꯅ꯫ ꯅꯍꯥꯛꯀꯤ ꯂꯣꯏꯅꯥꯏꯗ꯭ꯔꯕ ꯅꯨꯡꯉꯥꯏꯕ ꯋꯥꯔꯤ ꯀꯌꯥꯅꯤ ꯂꯤꯕꯤꯈꯤꯕ ꯏꯐꯝꯗ꯫ ꯂꯧꯁꯤꯡ ꯒ꯭ꯌꯥꯟ ꯂꯩꯕꯤꯅꯤ, ꯄꯨꯝꯅꯃꯛ ꯈꯪꯕꯤꯅꯤ ꯅꯍꯥꯛꯇꯤ꯫ ꯎꯗꯤ ꯈꯪꯗ꯭ꯔꯤꯕ ꯀꯌꯥꯕꯨ ꯎꯍꯟ ꯈꯪꯍꯟꯕꯤꯕ ꯅꯍꯥꯛꯅ꯫ ꯇꯠꯇꯅ ꯀꯧꯔꯛꯄ ꯅꯍꯥꯛꯀꯤ ꯈꯣꯏꯊꯨꯝꯅꯔꯛꯄ ꯈꯣꯟꯖꯦꯜꯅꯤ ꯀꯥꯎꯉꯝꯗ꯭ꯔꯕ꯫ ꯇꯥꯅꯤꯡꯂꯤꯅꯦ ꯉꯁꯤꯁꯨ ꯍꯧꯖꯤꯛꯁꯨ, ꯈꯪꯅꯤꯡ ꯎꯅꯤꯡꯂꯤ ꯀꯌꯥ ꯑꯃꯁꯨ꯫ ꯑꯩꯒꯤ ꯄꯨꯟꯁꯤꯒꯤ ꯅꯤꯡꯁꯤꯡ ꯃꯃꯤ ꯌꯥꯎꯔꯤꯕꯅꯤ ꯀꯌꯥ ꯑꯃ ꯅꯉꯣꯟꯗ, ꯄꯤꯔꯝꯗꯅ ꯆꯠꯂꯒꯗ꯭ꯔꯥ ꯆꯥꯟꯅꯕꯤꯅ? ꯅꯐꯝꯗ ꯑꯩ ꯂꯥꯟꯈ꯭ꯔꯦ ꯆꯥꯟꯅꯕꯤ꯫ ꯃꯤꯀꯨꯞ ꯈꯔꯗꯪ ꯏꯇꯝꯕꯥꯛꯇ ꯅꯍꯥꯛꯅ ꯃꯣꯡꯈꯥꯡꯅꯅ ꯌꯦꯇꯥꯗꯨꯅ ꯂꯩꯖꯔꯤꯉꯩ, ꯈꯪꯍꯧꯗꯅ ꯍꯨꯝꯂꯛꯈꯤꯕ ꯑꯀꯟꯕ ꯁꯥꯒꯨꯝꯗ ꯅꯍꯥꯛꯄꯨ ꯍꯧꯗꯣꯛꯂꯝꯗꯅ ꯑꯩꯅ, ꯅꯍꯥꯛꯄꯨ ꯍꯧꯗꯣꯛꯂꯝꯗꯅ ꯑꯩꯅ ꯈꯪꯍꯧ ꯍꯧꯒꯠꯈꯤ ꯈꯪꯗꯨꯅ꯫ ꯑꯗꯨꯕꯨ ꯆꯥꯟꯅꯕꯤ, ꯊꯣꯛꯈ꯭ꯔꯦ ꯅꯐꯝꯗꯗꯤ ꯂꯥꯛꯇꯨꯅ ꯂꯪꯕꯒꯨꯝ꯫ ꯁꯥꯐꯨ ꯈꯟꯅ ꯎꯞꯁꯤꯟꯗꯨꯅ ꯅꯃꯥꯏꯅ ꯁꯟꯗꯨꯅ ꯇꯥꯈ꯭ꯔꯦ ꯂꯩꯃꯥꯏꯗ ꯆꯥꯟꯅꯕꯤꯗꯤ꯫ ꯇꯧꯐꯝ ꯈꯪꯗ ꯆꯦꯟꯁꯤꯟꯗꯨꯅ ꯄꯥꯡꯈꯠꯇꯨꯅ ꯅꯍꯥꯛꯄꯨ ꯌꯦꯡꯂꯨꯕꯗꯗꯤ ꯊꯋꯥꯏ ꯌꯥꯎꯗ꯭ꯔꯕ ꯍꯛꯆꯥꯡꯒꯨꯝꯂꯦ, ꯊꯋꯥꯏ ꯌꯥꯎꯗ꯭ꯔꯕ ꯍꯛꯆꯥꯡꯒꯨꯝꯂꯦ꯫ ꯁ꯭ꯀ꯭ꯔꯤꯟ ꯗꯤꯁꯄ꯭ꯂꯦ ꯆꯥꯛꯂꯝꯂꯦ ꯆꯥꯟꯅꯕꯤꯒꯤ꯫ ꯑꯩꯕꯨ ꯊꯥꯗꯣꯛꯇꯨꯅ ꯆꯠꯈꯤꯅꯨ, ꯅꯪ ꯑꯃꯨꯛ ꯍꯜꯂꯛꯈꯣ, ꯑꯩ ꯂꯥꯟꯈ꯭ꯔꯦ ꯆꯥꯟꯅꯕꯤ꯫ ꯀꯔꯝꯅ ꯂꯦꯟꯒꯅꯤ ꯅꯍꯥꯛ ꯌꯥꯎꯗꯅ? ꯑꯩꯒꯤ ꯆꯥꯟꯅꯕꯤ ꯃꯣꯕꯥꯏꯜ ꯐꯣꯟ, ꯑꯩꯒꯤ ꯅꯨꯡꯁꯤꯔꯕꯤ ꯃꯣꯕꯥꯏꯜ ꯐꯣꯟ, ꯑꯩ ꯂꯥꯟꯈ꯭ꯔꯦ, ꯑꯩ ꯂꯥꯟꯈ꯭ꯔꯦ ꯆꯥꯟꯅꯕꯤ꯫ ꯊꯥꯒꯠꯆꯔꯤ, ꯄ꯭ꯔꯣꯃꯤꯂꯥ꯫ ꯉꯁꯥꯏꯗꯒꯤ ꯁꯩꯔꯦꯡꯁꯦ ꯇꯥꯕ ꯃꯇꯝꯗ ꯆꯥꯟꯅꯕꯤ ꯍꯥꯏꯔꯤꯁꯤ, ꯆꯥꯟꯅꯕ ꯍꯥꯏꯔꯤꯁꯤ ꯀꯔꯤꯒꯤꯅꯣꯅ ꯈꯜꯂꯝꯕꯅꯤ, ꯑꯗꯨꯕꯨ ꯇ꯭ꯋꯤꯁ ꯇꯧꯈꯤ ꯂꯣꯏꯔꯛꯄꯗ꯫ ꯀꯧꯊꯣꯛꯆꯔꯤ ꯃꯊꯪꯗ ꯀꯩꯊꯦꯜꯂꯥꯛꯄꯝ ꯂꯟꯗꯟ꯫ ꯑꯍꯜ ꯂꯃꯟꯁꯤꯡꯗ ꯕꯦꯕꯥꯔ ꯈꯤꯇꯪ ꯀꯥꯏꯇꯛ ꯇꯧꯕ ꯁꯩꯔꯦꯡ ꯑꯃꯇꯪ ꯇꯝꯖꯒꯦ, ꯉꯥꯛꯄꯤꯒꯅꯤ꯫ ꯁꯩꯔꯦꯡꯒꯤ ꯃꯃꯤꯡ ꯑꯩꯈꯣꯏ ꯂꯩꯀꯥꯏꯗ ꯅꯪꯅ꯫ ꯏꯉꯥ ꯉꯧꯅ ꯐꯨꯗꯤꯠ ꯐꯨꯅ ꯆꯨꯈꯤꯕ ꯅꯨꯃꯤꯗꯥꯡꯗꯨꯒꯤ ꯑꯌꯨꯛ, ꯑꯩꯒꯤ ꯂꯧꯕꯨꯛꯀꯤ ꯂꯧꯔꯣꯟꯅꯕꯗ ꯃꯃꯥꯒꯤ ꯃꯇꯨꯡ ꯏꯜꯂꯛꯇꯨꯅ ꯏꯁꯤꯡꯅ ꯖ꯭ꯋꯥꯏ ꯖ꯭ꯋꯥꯏ ꯄꯥꯊꯣꯛꯂꯕ ꯂꯧꯔꯤ ꯊꯛꯇ ꯈꯨꯅꯤꯡ ꯀꯥꯡ ꯀꯥꯡꯗꯨꯅ ꯆꯔꯩ ꯐꯤꯗꯨꯞ ꯈꯨ ꯌꯧꯅ ꯆꯤꯡꯈꯠ ꯃꯍꯥꯛꯅ ꯆꯠꯈꯤꯕꯗꯣ ꯉꯁꯤꯁꯨ ꯅꯤꯡꯁꯤꯡꯂꯤ꯫ ꯃꯍꯥꯛꯀꯤ ꯉꯧꯔꯕ ꯈꯨꯕꯣꯝꯗ ꯂꯩꯈꯣꯝ ꯃꯔꯤꯛ ꯑꯃ ꯆꯣꯡꯈꯤꯒꯗ꯭ꯔꯥ? ꯃꯤꯄꯥꯏꯕꯁꯨ ꯄꯣꯛꯂꯤ꯫ ꯑꯩꯒꯤ ꯈꯨꯡꯒꯪꯒꯤ ꯅꯨꯄꯤꯁꯤꯡꯅ ꯂꯩꯈꯣꯝ ꯂꯩꯅꯥꯡ ꯃꯔꯛꯇ ꯂꯧ ꯂꯤꯡꯂꯤꯕꯗꯨꯗꯤ ꯀꯔꯤꯁꯨ ꯈꯜꯂꯨꯗꯦ, ꯃꯍꯧꯁꯥꯒꯤ ꯃꯍꯧꯁꯥꯒꯨꯝ꯫ ꯑꯩꯅ ꯉꯔꯥꯡ ꯂꯧꯔꯥꯡ ꯁꯨꯕ ꯀꯥꯔꯛꯄꯗ ꯃꯍꯥꯛꯅ ꯆꯠꯂꯝꯃꯤ ꯂꯩꯈꯣꯝ ꯊꯣꯛꯇꯕ ꯑꯀꯪꯕ ꯂꯝꯕꯤ ꯈꯜꯂ ꯈꯜꯂꯗꯨꯅ ꯈꯨꯟꯖꯤꯟ ꯇꯥꯈꯤꯕ ꯂꯧꯕꯨꯛꯀꯤ ꯂꯝꯕꯤꯁꯤꯗ꯫ ꯃꯍꯥꯛꯀꯤ ꯃꯅꯥꯛ ꯅꯛꯁꯤꯜꯂꯨꯕꯁꯨ ꯍꯪꯒꯠꯅ ꯌꯦꯡꯕ ꯉꯝꯂꯨꯗꯦ꯫ ꯁꯦꯠꯂꯤꯕ ꯅꯤꯡꯊꯤꯔꯕ ꯐꯤꯖꯣꯜꯗꯨꯅ ꯑꯩꯕꯨ ꯀꯤꯕ ꯐꯥꯎꯍꯜꯂꯦ꯫ ꯃꯍꯥꯛꯀꯨꯝꯅ ꯑꯩꯒꯤ ꯈꯨꯡꯒꯪꯒꯤ ꯂꯩꯁꯥꯕꯤꯁꯤꯡꯗꯣ ꯀꯨꯆꯨ ꯄꯥꯟꯗꯦ꯫ ꯃꯍꯥꯛ ꯀꯨꯆꯨ ꯄꯥꯟꯗꯦ꯫ ꯃꯍꯥꯛꯀꯤ ꯁꯝꯀꯛꯁꯨ ꯇꯣꯉꯥꯜꯂꯦ꯫ ꯌꯦꯡꯅꯤꯡꯕ ꯄꯣꯛꯏ꯫ ꯃꯍꯥꯛꯅ ꯁꯦꯠꯂꯛꯄ ꯐꯤꯖꯣꯜ ꯇꯣꯞ ꯇꯣꯞꯄꯤ꯫ ꯂꯧꯀꯥꯔꯛꯄꯗ ꯁꯦꯠꯂꯤꯕ ꯃꯜꯂꯕ ꯐꯤꯔꯣꯜꯁꯤꯅ ꯑꯩꯒꯤ ꯄꯨꯛꯅꯤꯡꯁꯦ ꯁꯣꯟꯊꯍꯟꯕꯒꯨꯝꯃꯤ꯫ ꯑꯩꯒꯤ ꯈꯨꯡꯒꯪꯒꯤ ꯂꯩꯈꯣꯝ ꯊꯣꯛꯂꯕ ꯂꯝꯕꯤꯁꯤꯅ ꯏꯇꯣꯝꯇ ꯏꯀꯥꯏꯕ ꯐꯥꯎꯍꯜꯂꯤ꯫ ꯈꯨꯜꯂꯛꯀꯤ ꯂꯝꯕꯤꯗ ꯄꯨꯟꯁꯤꯜꯂꯤꯕ ꯁꯟꯁꯤꯡ ꯑꯁꯤꯅ ꯍꯦꯟꯅ ꯑꯗꯨꯝ ꯃꯁꯛ ꯊꯤꯍꯜꯂꯤ ꯆꯤꯡꯖꯤꯟꯒꯤ ꯅꯨꯃꯤꯗꯥꯡ ꯋꯥꯏꯔꯝꯁꯦ꯫ ꯈꯣꯡꯕꯥꯟꯗ, ꯂꯩꯔꯛꯇ, ꯁꯨꯃꯥꯡꯗ ꯁꯣꯡꯖꯤꯜꯂꯤꯕ ꯅꯥꯄꯤꯁꯤꯡꯁꯨ, ꯍꯩꯇ꯭ꯔꯣꯏ ꯄꯥꯝꯕꯤꯗꯒꯤ ꯀꯦꯜꯂꯛꯄ ꯑꯃꯨꯟꯕ ꯎꯍꯩꯁꯤꯡꯁꯨ ꯁꯟ ꯈꯣꯡꯒꯨꯟ ꯃꯔꯛꯁꯤꯡ ꯑꯁꯤꯗ ꯐꯖꯕ ꯑꯃꯠꯇꯁꯨ ꯌꯥꯎꯗꯦ ꯌꯦꯡꯈꯤ ꯌꯦꯡꯈꯤꯕꯗ꯫ ꯑꯗꯨꯃꯛꯄꯨ ꯃꯍꯥꯛꯅ ꯊꯨꯡꯂꯤꯕ ꯌꯨꯝꯗꯨꯗꯤ ꯏꯐꯗ ꯐꯖꯕꯒꯨꯝꯃꯤ꯫ ꯃꯈꯣꯏꯒꯤ ꯊꯣꯡꯒꯥꯟꯗ ꯍꯧꯔꯤꯕ ꯍꯩꯅꯧ ꯄꯥꯝꯕꯤꯗꯣ ꯃꯈꯖꯥꯏ ꯇꯉꯥꯡ ꯇꯉꯥꯡ ꯂꯣꯏꯅ ꯃꯃꯨꯟ ꯐꯥꯔꯛꯄꯒꯨꯝꯃꯤ꯫ ꯊꯧꯅꯥꯏꯗꯕ ꯑꯃꯒꯨꯝ ꯑꯩꯅ ꯊꯣꯡꯒꯥꯟꯒꯤ ꯒꯨꯜꯃꯣꯍꯣꯔ ꯃꯈꯣꯡꯗ ꯐꯝꯗꯨꯅ ꯑꯃꯨꯟꯕ ꯍꯩꯅꯧꯅ ꯀꯦꯜꯂꯛꯄ ꯉꯥꯏꯈꯤ꯫ ꯊꯋꯥ ꯂꯥꯡꯃꯟꯗꯁꯨ ꯃꯍꯥꯛ ꯑꯃꯨꯛ ꯍꯜꯂꯛꯏ ꯑꯩꯈꯣꯏꯒꯤ ꯂꯩꯀꯥꯏꯗ꯫ ꯃꯦꯔꯥ ꯍꯤꯌꯥꯡꯒꯩꯗꯁꯨ ꯂꯥꯛꯂꯝꯃꯤ꯫ ꯄꯣꯏꯅꯨ ꯋꯥꯛꯆꯤꯡꯗꯁꯨ ꯃꯃꯥꯒꯤ ꯃꯇꯨꯡ ꯏꯜꯂꯗꯨꯅ ꯂꯧꯁꯥꯟ ꯂꯧꯕ ꯂꯥꯛꯈꯤ꯫ ꯐꯥꯏꯔꯦꯜ ꯂꯝꯇꯥꯗꯗꯤ ꯑꯩꯒꯤ ꯈꯨꯜꯂꯛꯀꯤ ꯂꯝꯕꯤꯁꯨ ꯂꯩꯈꯣꯝ ꯊꯣꯛꯇ꯭ꯔꯦ꯫ ꯂꯩꯔꯛ ꯀꯣꯟꯁꯥꯡ ꯄꯨꯝꯕ ꯁꯤꯠ ꯅꯥꯜꯂꯦ꯫ ꯑꯩꯒꯤ ꯈꯣꯡꯒꯤ ꯈꯨꯅꯤꯡ ꯐꯥꯎꯕ ꯀꯥꯏꯗ꯭ꯔꯦ꯫ ꯅꯣꯡꯃꯗꯣꯟ ꯊꯛꯀꯤ ꯀꯣꯔꯧꯁꯨ ꯅꯥꯄꯟ ꯀꯥꯗ꯭ꯔꯦ꯫ ꯊꯥꯕꯜꯒꯤ ꯏꯄꯣꯝꯂꯛꯇ ꯂꯩꯅꯥꯁꯤꯡꯅ ꯉꯥꯊꯨ ꯊꯦꯡꯊꯨꯅꯔꯗꯨꯅ ꯂꯩꯅꯝꯇꯕꯨ ꯌꯦꯜꯂꯤꯉꯩ, ꯂꯝꯇꯥꯒꯤ 14ꯅꯤ ꯄꯥꯟꯕ ꯅꯨꯃꯤꯗꯥꯡ ꯋꯥꯏꯔꯝ ꯑꯩꯅ ꯂꯦꯞꯂꯝꯃꯤ ꯃꯍꯥꯛꯅ ꯊꯨꯡꯂꯤꯕ ꯌꯨꯝꯗꯨꯒꯤ ꯊꯣꯡꯖꯤꯟꯗ꯫ ꯀꯔꯝꯅ ꯂꯦꯞꯈꯤꯕꯅꯣ ꯀꯔꯝꯕ ꯃꯇꯝꯗꯒꯤ ꯅꯍꯥꯛꯀꯤ ꯈꯣꯟꯖꯦꯜ ꯇꯥꯈꯤꯕꯅꯣ? ꯀꯔꯝꯅ ꯅꯍꯥꯛꯀ ꯁꯛꯈꯪꯅꯈꯤꯕꯅꯣ? ꯆꯍꯤ 25ꯒꯤ ꯃꯇꯨꯡꯁꯤꯗ ꯅꯪꯕꯨ ꯅꯤꯡꯁꯤꯡꯂꯤꯕ꯭ꯔꯅꯦ? ꯅꯪꯅ ꯀꯔꯝꯅ ꯑꯩꯒꯤ ꯂꯩꯀꯥꯏꯗ ꯈꯣꯡꯂꯣꯏꯔꯛꯈꯤꯕ? ꯅꯪꯅ ꯁꯦꯒꯥꯏꯔꯝꯕ ꯆꯤꯊꯤ ꯃꯆꯦꯠ ꯃꯆꯦꯠꯁꯤꯡ, ꯅꯪꯅ ꯆꯤꯛꯊꯠꯄꯤꯔꯝꯕ ꯁꯦꯒꯥꯏꯔꯕ ꯔꯨꯃꯥꯜ, ꯅꯪꯅ ꯈꯨꯗꯣꯜ ꯇꯝꯕꯤꯔꯝꯕ ꯖꯔꯁꯤ ꯉꯁꯤꯁꯨ ꯂꯦꯡꯗꯅ ꯊꯝꯂꯤ꯫ ꯊꯥꯁꯤꯒꯤ ꯑꯍꯤꯡ ꯑꯃꯗ ꯅꯪꯅ ꯑꯩꯕꯨ ꯍꯩꯅꯧꯖꯣꯝ ꯃꯈꯣꯡꯗ ꯉꯥꯏꯔꯝꯕꯗꯣ ꯉꯁꯤꯁꯨ ꯍꯧꯍꯧꯔꯤ ꯍꯩꯅꯧꯖꯣꯝ ꯄꯥꯝꯕꯤ ꯑꯗꯨꯗꯤ꯫ ꯅꯪꯅ ꯆꯨꯞꯄꯤꯔꯝꯕ ꯑꯩꯒꯤ ꯈꯨꯠꯁꯤꯗ ꯉꯁꯤꯁꯨ ꯇꯥꯍꯧꯔꯤ ꯅꯪꯒꯤ ꯆꯤꯝꯕꯥꯟꯒꯤ ꯃꯃꯤ꯫ ꯅꯪꯅ ꯄꯨꯁꯤꯟꯕꯤꯔꯝꯕ ꯀꯥꯡꯖꯩꯕꯨꯡ ꯃꯅꯤꯡꯒꯤ ꯔꯦꯁꯇꯨꯔꯦꯟ ꯉꯁꯤꯁꯨ ꯂꯦꯞꯍꯧꯔꯤ ꯅꯤꯡꯁꯤꯡ ꯈꯨꯗꯝ ꯑꯣꯏꯅ꯫ ꯏꯊꯥꯅꯨꯡꯗ ꯀꯦꯟꯈꯤꯕ ꯅꯪꯒꯤ ꯁꯝꯂꯥꯡ ꯃꯜꯂꯕ ꯗꯥꯏꯔꯤꯗ ꯂꯣꯠꯇꯨꯅ ꯊꯝꯂꯤ꯫ ꯉꯁꯤ ꯑꯁꯤꯠ ꯑꯋꯥꯟꯊꯥꯒꯤ ꯌꯥꯆꯪꯕꯁꯤꯗ ꯉꯥꯡꯂꯩꯅꯔꯕ ꯋꯥꯅꯥꯅ ꯀꯦꯜꯂꯛꯄꯗ ꯅꯪꯅ ꯏꯅꯥꯛꯇ ꯂꯦꯞꯄꯒꯨꯝꯃꯤ꯫ ꯃꯥꯡꯈꯤ ꯑꯃꯨꯛꯁꯨ ꯁꯥꯍꯨꯝ ꯑꯣꯏꯅ ꯏꯅꯥꯛꯇꯒꯤ꯫ ꯍꯧꯖꯤꯛꯁꯨ ꯀꯔꯤꯒꯨꯝꯕ ꯑꯩꯅ ꯀꯩꯁꯥꯝꯊꯣꯡ ꯐꯥꯎꯗꯨꯅ ꯆꯠꯂꯕꯗꯤ ꯌꯦꯂꯥꯡ ꯂꯩꯀꯥꯏ ꯂꯩꯔꯛ ꯃꯆꯥꯒꯤ ꯃꯆꯤꯟꯗ ꯑꯩꯅ ꯈꯣꯡꯊꯥꯡ ꯃꯤꯀꯨꯞ ꯑꯃꯠꯇꯁꯨ ꯂꯦꯞꯍꯟꯒꯅꯤ꯫ ꯏꯉꯥꯒꯤ ꯑꯌꯨꯛ ꯑꯃꯗ ꯅꯪꯅ ꯑꯩꯒꯤ ꯂꯧꯕꯨꯛꯀꯤ ꯂꯣꯟꯅꯕꯗ ꯂꯦꯞꯈꯤꯕꯒꯨꯝ꯫ ꯊꯥꯒꯠꯆꯔꯤ꯫ ꯑꯩꯈꯣꯏ ꯄꯨꯟꯅ ꯀꯩꯊꯦꯜꯂꯥꯛꯄꯝ ꯂꯟꯗꯟꯒꯤ ꯈꯣꯟꯖꯦꯜ ꯇꯥꯃꯤꯟꯅꯔꯦ꯫ ꯃꯈꯥ ꯇꯥꯔꯛꯄꯁꯤꯗꯤ ꯆꯣꯡꯊꯥꯝ ꯑꯣꯡꯕꯤ ꯁꯨꯕꯗꯅꯤ ꯗꯦꯕꯤ ꯀꯧꯁꯤꯟꯖꯔꯤ ꯁꯩꯔꯦꯡ ꯑꯃ ꯈꯨꯗꯣꯜ ꯇꯝꯕꯤꯅꯕ꯫ ꯄꯨꯝꯅꯃꯛꯄꯨ ꯈꯨꯔꯨꯝꯖꯔꯤ꯫ ꯂꯥꯟꯊꯣꯛꯆꯔꯤ ꯑꯩꯍꯥꯛꯀꯤ ꯀꯕꯤꯇꯥꯒꯤ ꯃꯃꯤꯡ ꯏꯟꯖꯅꯤꯡꯂꯨꯏ ꯅꯪꯒꯤ ꯏꯆꯦꯜꯂꯛꯇ꯫ ꯈꯪꯂꯨꯗꯦ ꯑꯩꯗꯤ, ꯈꯪꯂꯨꯗꯦ ꯑꯩꯗꯤ ꯑꯆꯦꯟꯕ ꯇꯨꯔꯦꯜꯅꯤ ꯍꯥꯏꯕ ꯅꯪꯗꯤ꯫ ꯈꯪꯂꯨꯗꯦ ꯑꯩꯗꯤ ꯑꯆꯦꯟꯕ ꯇꯨꯔꯦꯜꯅꯤ ꯍꯥꯏꯕ ꯅꯪꯗꯤ꯫ ꯊꯃꯣꯏ ꯇꯣꯔꯕꯥꯟꯗ ꯌꯩꯔꯝꯃꯤ ꯀꯩꯍꯧꯔꯗꯨꯅ ꯍꯟꯖꯤꯟ ꯍꯟꯖꯤꯟ ꯅꯪꯒꯤ ꯏꯄꯣꯝ ꯍꯧꯔꯕ ꯁꯥꯊꯦꯛꯇꯨꯅ꯫ ꯊꯃꯣꯏ ꯇꯣꯔꯕꯥꯟꯗ ꯌꯩꯔꯝꯃꯤ ꯀꯩꯍꯧꯔꯗꯨꯅ ꯍꯟꯖꯤꯟ ꯍꯟꯖꯤꯟ ꯅꯪꯒꯤ ꯏꯄꯣꯝ ꯍꯧꯔꯕ ꯁꯥꯊꯦꯛꯇꯨꯅ꯫ ꯂꯩꯍꯧꯔꯦ ꯑꯩꯅ ꯀꯤꯟꯊꯔꯕ ꯂꯩꯔꯥꯏ ꯑꯣꯏꯅ, ꯀꯤꯟꯊꯔꯕ ꯂꯩꯔꯥꯏ ꯑꯣꯏꯅ꯫ ꯃꯨꯅꯥꯏꯗꯅ ꯂꯩꯍꯧꯔꯦ ꯊꯃꯣꯏꯅꯨꯡꯗ, ꯊꯃꯣꯏꯅꯨꯡꯗ ꯁꯥꯖꯕ ꯑꯁꯥꯒꯤ ꯐꯨꯔꯥꯁꯨ ꯍꯨꯝꯗꯣꯛꯄꯤꯈ꯭ꯔꯦ ꯑꯀꯟꯕ ꯃꯥꯂꯪꯒꯤ ꯁꯣꯝꯅ꯫ ꯉꯥꯎꯖꯈꯤꯕꯅꯤ ꯅꯪꯒꯤ ꯑꯃꯛꯄ ꯌꯥꯎꯗ꯭ꯔꯕ ꯂꯥꯏꯖꯒꯤ ꯊꯃꯣꯏꯇꯕꯨ, ꯂꯥꯏꯖꯒꯤ ꯊꯃꯣꯏꯇꯕꯨ꯫ ꯇꯤꯟꯖꯟ ꯅꯨꯡꯂꯤ ꯅꯪꯒꯤ ꯏꯆꯦꯜꯂꯛꯇ ꯌꯧꯖꯅꯕ ꯂꯣꯏꯅꯥꯏꯗ꯭ꯔꯕ ꯏꯄꯥꯛꯇꯨꯗ ꯊꯃꯣꯏꯒꯤ ꯑꯇꯤꯌꯥꯗꯗꯤ ꯃꯪꯗꯨꯅꯇ ꯂꯩꯔꯤ ꯑꯃꯨꯕ ꯅꯣꯡ, ꯀꯨꯞꯂꯛꯀꯤ ꯅꯣꯡꯊꯥꯡꯁꯨ ꯃꯔꯛ ꯃꯔꯛꯇ ꯂꯣꯟꯁꯤꯟꯕꯤꯔꯝꯂꯕ ꯊꯃꯣꯏ ꯊꯣꯡꯖꯥꯎ ꯌꯩꯕꯤꯔꯔꯣ ꯅꯨꯡꯁꯤ ꯁꯃꯨꯗ꯭ꯔꯒꯤ ꯀꯜꯂꯕ ꯏꯔꯩꯅ ꯅꯝꯈꯥꯏꯕꯤꯔꯣ, ꯊꯨꯗꯦꯛꯄꯤꯔꯔꯣ꯫ ꯑꯣꯜꯂꯣ ꯑꯃꯨꯕ ꯅꯣꯡꯗꯨꯝ ꯅꯪꯁꯨ ꯅꯣꯡꯂꯤꯛ꯫ ꯇꯥꯖꯒꯦ ꯏꯔꯤꯛ ꯑꯃꯇꯪꯁꯨ ꯇꯤꯟꯖꯅꯕ ꯅꯨꯡꯁꯤ ꯏꯄꯥꯛꯇꯨꯗ꯫ ꯆꯣꯏꯖꯥꯏꯅꯔꯕ ꯑꯁꯥꯒꯤ ꯂꯩꯔꯥꯡꯁꯤꯡꯕꯨ, ꯆꯣꯏꯖꯥꯏꯅꯔꯕ ꯑꯁꯥꯒꯤ ꯂꯩꯔꯥꯡꯁꯤꯡꯁꯨ ꯁꯥꯟꯅꯖꯁꯅꯨ ꯃꯅꯤꯡ ꯇꯝꯅ ꯕꯁꯟꯇꯒꯤ ꯂꯩꯃꯥꯏꯁꯤꯗ꯫ ꯈꯣꯡꯒꯨꯜ ꯂꯤꯖꯒꯅꯤ ꯅꯪꯒꯤ ꯏꯆꯦꯜꯕꯨ ꯇꯨꯡꯏꯜꯂꯗꯨꯅ, ꯈꯥꯡꯖꯒꯅꯤ ꯑꯩꯅ ꯊꯛꯆꯗꯨꯅ ꯊꯨꯝꯍꯤ ꯆꯦꯜꯂꯕ ꯂꯥꯏꯖꯕꯨ ꯅꯪꯇꯒꯤ꯫ ꯊꯥꯡꯒꯅꯤ ꯈꯣꯡꯊꯥꯡꯁꯨ ꯅꯪꯒꯤ ꯃꯥꯏꯀꯩ ꯌꯦꯡ ꯌꯦꯡꯗꯨꯅ, ꯑꯣꯏꯖꯒꯅꯤ ꯃꯗꯨꯇꯅ ꯅꯨꯡꯁꯤ ꯄꯟꯊꯨꯡꯁꯨ ꯅꯪꯒꯤ ꯃꯔꯥꯡ ꯍꯧꯔꯕ ꯊꯃꯣꯏ ꯏꯄꯥꯛꯂꯛꯇ ꯇꯤꯟꯖꯅꯕ꯫ ꯈꯪꯗꯦ ꯑꯩꯗꯤ ꯑꯆꯦꯟꯕ ꯇꯨꯔꯦꯜꯅꯤ ꯍꯥꯏꯕ ꯅꯪꯗꯤ, ꯑꯆꯦꯟꯕ ꯇꯨꯔꯦꯜꯅꯤ ꯍꯥꯏꯕ ꯅꯪꯗꯤ꯫ ꯄꯨꯝꯅꯃꯛꯄꯨ ꯑꯃꯨꯛ ꯍꯟꯅ ꯊꯥꯒꯠꯆꯔꯤ, ꯏꯆꯦ ꯃꯥꯆꯧ ꯊꯥꯃꯣꯝꯕꯤ ꯁꯨꯕꯗꯅꯤ ꯗꯦꯕꯤ꯫ ꯅꯨꯡꯁꯤ ꯁꯔꯣꯜ ꯁꯩꯊꯥ ꯁꯩꯗꯤꯟꯅꯕ ꯑꯁꯤꯒꯤ ꯃꯊꯪꯗ ꯀꯧꯊꯣꯛꯆꯔꯤꯕ ꯑꯏꯕ ꯑꯁꯤ ꯋꯥꯡꯈꯩꯂꯥꯛꯄꯝ ꯖꯤꯇꯦꯟꯗ꯭ꯔꯖꯤꯠ ꯁꯤꯡꯍꯅꯤ꯫ ꯄꯨꯝꯅꯃꯛꯄꯨ ꯏꯕꯨꯡꯉꯣꯅ ꯈꯨꯔꯨꯝꯖꯔꯤ꯫ ꯁꯩꯔꯦꯡꯒꯤ ꯃꯃꯤꯡ ꯐꯥꯏꯔꯦꯟꯒꯤ ꯅꯨꯃꯤꯗꯥꯡ ꯋꯥꯏꯔꯝ ꯑꯃ꯫ ꯃꯤꯠꯀ ꯃꯤꯠꯀ ꯐꯥꯎꯅꯔꯤꯕ ꯂꯣꯟꯊꯣꯛꯇꯕ ꯋꯥꯍꯩꯒꯤ ꯅꯨꯡꯉꯥꯏꯗ, ꯃꯤꯠꯀ ꯃꯤꯠꯀ ꯐꯥꯎꯅꯔꯤꯕ ꯂꯣꯟꯊꯣꯛꯇꯕ ꯋꯥꯍꯩꯒꯤ ꯅꯨꯡꯉꯥꯏꯗ, ꯅꯪꯒꯤ ꯃꯤꯠꯆꯤꯒꯤ ꯃꯔꯨꯝꯗ ꯄꯪꯊꯔꯨꯕꯅ ꯀꯔꯝꯅ ꯇꯝꯂꯨꯅꯤ ꯐꯣꯡꯅꯤꯡꯗꯕꯒꯤ ꯑꯋꯥꯕꯁꯤ? ꯀꯔꯝꯅ ꯇꯝꯂꯨꯅꯤ ꯐꯣꯡꯅꯤꯡꯗꯕꯒꯤ ꯑꯋꯥꯕꯁꯤ? ꯅꯨꯡꯁꯤ ꯀꯔꯤ ꯑꯣꯏꯔꯁꯤꯒꯦ? ꯋꯥꯖꯕꯒꯤ ꯋꯥꯖꯃꯟ ꯇꯧꯃꯟꯗ꯫ ꯅꯨꯡꯁꯤ ꯀꯔꯤ ꯑꯣꯏꯔꯁꯤꯒꯦ? ꯋꯥꯖꯕꯒꯤ ꯋꯥꯖꯃꯟ ꯇꯧꯃꯟꯗ꯫ ꯄꯥꯝꯃꯨ ꯅꯨꯡꯁꯤ ꯃꯔꯤ ꯇꯠꯇꯅꯕ ꯇꯝꯂꯨꯅꯤ ꯀꯔꯤꯅ ꯃꯉꯥꯎ ꯉꯥꯎꯖꯔꯕ ꯊꯃꯣꯏꯒꯤ ꯃꯄꯥꯎ, ꯉꯥꯎꯔꯕ ꯊꯃꯣꯏꯒꯤ ꯃꯄꯥꯎ꯫ ꯄꯦꯟꯗ ꯊꯃꯣꯏꯅ ꯃꯆꯦꯠ ꯇꯥꯅ ꯈꯜꯂꯤ ꯏꯊꯟꯇ ꯑꯩꯇꯅ꯫ ꯄꯦꯟꯗ ꯊꯃꯣꯏꯅ ꯃꯆꯦꯠ ꯇꯥꯅ ꯈꯜꯂꯤ ꯏꯊꯟꯇ ꯑꯩꯇꯅ꯫ ꯅꯤꯡꯕ ꯀꯥꯏꯕꯅ ꯃꯌꯥꯏꯕ, ꯏꯀꯥꯏ ꯊꯤꯕꯅ ꯏꯔꯥꯜꯂꯥ? ꯅꯤꯡꯕ ꯀꯥꯏꯕꯅ ꯃꯌꯥꯏꯕ, ꯏꯀꯥꯏ ꯊꯤꯕꯅ ꯏꯔꯥꯜꯂꯥ? ꯋꯥꯈꯜꯅ ꯄꯨꯟꯗꯨꯅ ꯂꯩꯔꯦ, ꯋꯥꯈꯜꯅ ꯄꯨꯟꯗꯨꯅ ꯂꯩꯔꯦ, ꯆꯪ ꯊꯣꯡꯅ ꯁꯦꯝꯖꯅꯤꯡꯕ, ꯆꯪ ꯊꯣꯡꯅ ꯁꯦꯝꯖꯅꯤꯡꯕ꯫ ꯄꯨꯡꯌꯥꯡ ꯋꯥꯄꯟꯕꯨꯁꯨ ꯁꯦꯡꯕ ꯉꯝꯗꯅ, ꯇꯌꯥꯡꯒꯤ ꯃꯔꯤꯕꯨꯁꯨ ꯊꯠꯄ ꯉꯝꯗꯅ, ꯄꯨꯡꯌꯥꯡ ꯆꯩꯁꯨꯕꯨꯁꯨ, ꯄꯨꯡꯌꯥꯡ ꯋꯥꯄꯟꯕꯨꯁꯨ ꯁꯦꯡꯗꯣꯛ ꯉꯝꯖꯗ, ꯋꯥꯔꯛꯀꯤ ꯇꯌꯥꯡ ꯃꯔꯤꯕꯨꯁꯨ ꯊꯠꯄ ꯉꯝꯖꯗ, ꯀꯔꯤꯅ ꯃꯔꯦꯞ ꯇꯝꯂꯨꯅꯤ? ꯀꯔꯤꯅ ꯃꯔꯦꯞ ꯇꯝꯂꯨꯅꯤ? ꯇꯝꯂꯨꯅꯤ? ꯐꯥꯏꯔꯦꯟꯒꯤ ꯅꯨꯃꯤꯗꯥꯡ ꯋꯥꯏꯔꯝꯒꯤ ꯐꯖꯕ, ꯐꯥꯏꯔꯦꯟꯒꯤ ꯅꯨꯃꯤꯗꯥꯡ ꯋꯥꯏꯔꯝꯒꯤ ꯐꯖꯕ, ꯅꯨꯡꯁꯤ ꯅꯨꯡꯉꯣꯟꯕꯒꯤ ꯁꯩꯔꯣꯜꯁꯦ ꯀꯔꯝꯕ ꯄꯥꯝꯃꯨꯕꯒꯤ ꯃꯔꯦꯞ ꯇꯝꯂꯨꯅꯤ? ꯀꯔꯝꯕ ꯄꯥꯝꯃꯨꯕꯅ ꯃꯔꯦꯞ ꯇꯝꯂꯨꯅꯤ? ꯃꯤꯠꯀ ꯃꯤꯠꯀ ꯐꯥꯎꯅꯕ ꯂꯣꯟꯊꯣꯛꯇ꯭ꯔꯕ ꯋꯥꯍꯩꯒꯤ ꯅꯨꯡꯉꯥꯏꯕ, ꯅꯪꯒꯤ ꯃꯤꯠꯆꯤꯒꯤ ꯃꯔꯨꯝꯗ ꯄꯪꯊꯔꯨꯗꯨꯅ ꯀꯔꯝꯅ ꯇꯝꯂꯨꯅꯤ ꯈꯣꯏꯔꯥꯡꯒꯤ ꯄꯥꯎ? ꯂꯧꯔꯤꯌꯥꯝ ꯁꯥꯟꯇꯅꯤ ꯗꯦꯕꯤ꯫ ꯄꯨꯝꯅꯃꯛꯄꯨ ꯑꯍꯥꯟꯕꯃꯛꯇꯗ ꯈꯨꯔꯨꯝꯖꯔꯤ꯫ ꯑꯩꯍꯥꯛꯇꯤ ꯅꯨꯡꯁꯤꯒꯤ ꯆꯦꯟ ꯀꯪꯈ꯭ꯔ ꯃꯥꯜꯂꯦ, ꯋꯥꯈꯜꯗꯤ ꯊꯣꯔꯛꯇ꯭ꯔꯦ꯫ ꯑꯗꯨꯅ ꯀꯕꯤ ꯍꯥꯏꯕ ꯏꯆꯝ ꯆꯝꯕ ꯁꯩꯔꯦꯡ ꯑꯃ ꯄꯥꯊꯣꯛꯆꯒꯦ꯫ ꯃꯁꯤꯒꯤꯗꯃꯛ ꯄꯨꯝꯅꯃꯛꯅ ꯉꯥꯛꯄꯤꯒꯅꯤ꯫ ꯀꯕꯤ꯫ ꯑꯩꯗꯤ ꯑꯏꯕꯅꯤ, ꯃꯗꯨꯁꯨ ꯀꯕꯤꯅꯤ꯫ ꯑꯆꯤꯛꯄ ꯃꯐꯝ ꯊꯤ ꯊꯤꯗꯨꯅ ꯀꯂꯝ ꯃꯅꯤꯡ ꯆꯨꯞꯂ ꯆꯨꯞꯂꯒ ꯎꯪ ꯎꯪꯗꯨꯅ ꯏꯔꯤ ꯁꯩꯔꯦꯡ꯫ ꯃꯔꯨꯞ ꯃꯄꯥꯡꯁꯤꯡꯅ ꯍꯥꯏ, "ꯅꯪꯒꯤ ꯁꯩꯔꯦꯡ ꯂꯥꯏꯔꯤꯛꯀꯤ ꯆꯦꯈꯨꯝ ꯌꯥꯝꯅ ꯐꯖꯩ꯫" ꯈꯪꯅ ꯆꯥꯟꯅꯕꯁꯤꯡꯅꯁꯨ ꯍꯥꯏ, "ꯅꯪꯒꯤ ꯁꯩꯔꯦꯡ ꯌꯥꯝꯅ ꯀꯥꯟꯅꯩ, ꯃꯥꯏꯆꯝ ꯑꯣꯏꯕ ꯅꯨꯡꯉꯥꯏ꯫" ꯈꯪꯗꯦ, ꯄꯪꯍꯥꯏꯗ ꯍꯥꯏꯕꯤꯔꯛꯏ꯫ ꯅꯪꯒꯤ ꯁꯩꯔꯦꯡꯅ ꯌꯣꯝꯕ ꯀ꯭ꯋꯥ ꯑꯣꯏꯅꯝꯃꯤ꯫ ꯅꯪꯒꯤ ꯁꯩꯔꯦꯡꯗ ꯁꯤꯡꯖꯨ ꯍꯥꯞꯂꯒ ꯆꯥꯕ ꯍꯦꯟꯅ ꯃꯍꯥꯎ ꯂꯩ꯫ ꯄꯥꯟ ꯗꯨꯀꯥꯟ ꯐꯝꯕꯤ ꯏꯕꯦꯝꯃ ꯀꯦꯊꯕꯤ, ꯄꯣꯠꯐꯝ ꯐꯝꯕꯤ ꯏꯇꯩꯃ ꯃꯇꯧ ꯂꯩꯕꯤ, ꯃꯈꯣꯏ ꯑꯅꯤꯅ ꯅꯣꯛꯐꯦꯠ ꯅꯣꯛꯐꯦꯠ ꯇꯧꯅ ꯃꯤꯆꯤꯒ ꯈꯠꯅꯔꯗꯅ ꯍꯥꯏ, "ꯏꯌꯨ ꯅꯪꯒꯤ ꯁꯩꯔꯦꯡ, ꯐꯣꯡꯂꯛꯎ ꯂꯦꯞꯄ ꯂꯩꯇꯅ, ꯄꯤꯔꯛꯎ ꯑꯩꯈꯣꯏꯗꯁꯨ꯫" ꯃꯁꯤꯒꯤ ꯀꯕꯤꯁꯦ ꯑꯆꯝꯕ ꯀꯕꯤ ꯅꯠꯇꯦ, ꯃꯍꯥꯀꯕꯤꯒꯤ ꯃꯊꯛ ꯃꯍꯥꯀꯣꯄꯤꯅꯤ꯫ ꯑꯩꯅ ꯍꯣꯠꯅꯖꯕꯅ ꯈꯔꯈꯛ, ꯊꯥꯒꯠꯄꯤꯔꯛꯄꯅ ꯀꯣꯛꯊꯣꯡ ꯑꯃ꯫ ꯍꯥꯏꯅꯔꯤꯉꯩ ꯆꯩꯔꯛ ꯑꯁꯤꯗ ꯀꯩꯅꯥ ꯅꯤꯡꯁꯤꯡꯕꯅ ꯂꯥꯎꯊꯣꯔꯛꯄꯗ ꯈꯜꯂꯛꯂꯤ ꯑꯩꯒꯤ ꯁꯩꯔꯦꯡ꯫ ꯀꯕꯤ ꯑꯣꯏꯕꯗ ꯃꯥꯏ ꯄꯥꯛꯂꯦ, ꯏꯖꯈꯤꯒꯦ ꯁꯩꯔꯦꯡ ꯃꯊꯪ ꯃꯊꯪ꯫ ꯄꯨꯝꯅꯃꯛꯄꯨ ꯑꯃꯨꯛ ꯍꯟꯅ ꯈꯨꯔꯨꯝꯖꯔꯤ꯫ ꯊꯥꯒꯠꯆꯔꯤ ꯑꯣꯖꯥ ꯂꯧꯔꯤꯌꯥꯝ ꯁꯥꯟꯇꯅꯤ꯫ ꯌꯥꯝ ꯐꯖꯕ ꯁꯩꯔꯦꯡ ꯑꯃ ꯊꯤꯕꯤꯔꯝꯃꯤ꯫ ꯁꯩꯔꯦꯡꯒꯤ ꯆꯟꯅꯐꯝꯁꯦ ꯑꯣꯖꯥꯒꯤ ꯑꯣꯟꯊꯣꯛꯅꯕꯨ ꯌꯥꯝꯅ ꯂꯩꯕꯤꯔꯝꯈ꯭ꯔꯦ꯫ ꯃꯊꯪꯗ ꯀꯧꯊꯣꯛꯆꯔꯤ ꯂꯥꯏꯁ꯭ꯔꯝ ꯃꯣꯙꯨꯃꯪꯒꯣꯜ꯫ ꯐꯖꯕ ꯏꯁꯩ ꯑꯃꯒꯤ ꯑꯏꯕ ꯉꯁꯤ ꯈꯪꯖꯕꯗ ꯌꯥꯝ ꯅꯨꯡꯉꯥꯏꯖꯩ꯫ ꯄꯔꯦꯡ ꯑꯍꯨꯝ ꯈꯛꯇꯪ ꯑꯏꯕꯕꯨ ꯑꯃꯨꯛꯇꯪ ꯏꯀꯥꯏ ꯈꯨꯝꯅꯕ ꯎꯠꯆꯕꯗ ꯁꯛꯆꯔꯛꯀꯦ꯫ ꯕꯁꯟꯇ ꯂꯩꯅꯝꯗ ꯆꯦꯟꯈꯤꯕ ꯅꯨꯡꯁꯤꯒꯤ ꯄꯥꯎꯈꯣꯡ ꯏꯉꯥꯊꯥ ꯂꯥꯛꯂꯦ, ꯍꯜꯂꯛꯇ꯭ꯔꯦ ꯄꯥꯎꯈꯨꯝ, ꯀꯅꯥꯗ ꯇꯥꯏꯅꯅꯤ? ꯅ ꯅ ꯅ꯫ ꯃꯁꯤ ꯁꯣꯝ ꯅꯥꯀꯟꯒꯤꯗꯤ ꯇꯥꯕꯗ ꯀꯌꯥ ꯅꯨꯡꯉꯥꯏꯗꯧ ꯃꯥꯟꯗꯦ ꯑꯩꯒꯤ ꯁꯩꯔꯦꯡꯁꯦ꯫ ꯁꯣꯝ ꯅꯥꯀꯟꯒꯤꯗꯤ ꯌꯥꯝ ꯅꯨꯡꯉꯥꯏꯅꯦ꯫ ꯑꯗꯣ ꯀꯅꯥꯒꯨꯝꯕ ꯅꯥꯇꯣꯟ ꯇꯨꯝꯕꯤ, ꯀꯨꯆꯨ ꯉꯧꯕꯤ, ꯁꯝ ꯈꯣꯏꯕꯤ ꯑꯩꯕꯨ ꯂꯥꯟꯅ ꯂꯧꯕꯤꯒꯅꯨ꯫ ꯅꯪꯅꯤ ꯑꯩꯒꯤ ꯁꯩꯔꯦꯡ, ꯅꯨꯡꯁꯤ ꯁꯩꯔꯦꯡ꯫ ꯆꯥꯅꯊꯣꯏꯔꯕꯤ, ꯅꯍꯥꯛꯁꯤ ꯏꯐꯝꯗꯗꯤ ꯂꯣꯏꯅꯥꯏꯗ꯭ꯔꯕ ꯅꯨꯡꯁꯤ ꯁꯩꯔꯦꯡꯅꯤ꯫ ꯆꯥꯅꯊꯣꯏꯔꯕꯤ, ꯅꯍꯥꯛꯁꯤ ꯏꯐꯝꯗꯗꯤ ꯂꯣꯏꯅꯥꯏꯗ꯭ꯔꯕ ꯅꯨꯡꯁꯤ ꯁꯩꯔꯦꯡꯅꯤ꯫ ꯅꯨꯃꯤꯠ ꯈꯨꯗꯤꯡ ꯑꯩꯅ ꯆꯠꯂꯤꯕ ꯂꯝꯕꯤꯁꯤꯗ ꯊꯦꯡꯅꯁꯤ ꯇꯠꯇꯅ, ꯃꯤꯠꯆꯥꯟꯅꯅ ꯌꯦꯡꯅꯁꯤ ꯈꯣꯏꯔꯥꯡꯅ꯫ ꯑꯗꯨꯒ ꯀꯔꯤꯒꯨꯝꯕꯗꯁꯨ ꯂꯦꯝꯊꯦꯡꯅꯍꯟꯕꯤꯌꯨ, ꯅꯨꯡꯁꯤ ꯃꯊꯣꯏ ꯀꯥꯅꯕ꯫ ꯅꯣꯛꯄꯤꯔꯛꯎ ꯅꯪꯒꯤ ꯌꯥꯇꯣꯟ ꯎꯠꯄ ꯃꯤꯅꯣꯛ, ꯑꯩꯕꯨ ꯈꯣꯏꯔꯥꯡꯍꯟꯕ ꯅꯨꯡꯁꯤ ꯁꯩꯔꯦꯡꯅ ꯈꯪꯅꯅꯕ꯫ ꯈꯣꯏꯈꯣꯏꯕ ꯅꯪꯒꯤ ꯁꯝꯂꯥꯡ ꯑꯩꯒꯤꯗꯤ ꯏꯊꯛ ꯍꯧꯔꯕ ꯁꯩꯔꯦꯡꯅꯤ꯫ ꯁꯨꯝꯍꯠꯂꯕꯤ ꯅꯍꯥꯛꯀꯤ ꯃꯥꯏꯊꯣꯡ ꯑꯉꯧꯕ ꯆꯦꯕꯥꯡꯅꯤ ꯅꯨꯡꯁꯤꯕꯒꯤ꯫ ꯍꯨꯔꯥꯟꯅ ꯌꯦꯡꯂꯛꯄ ꯀꯣꯏꯔꯥꯎꯅꯕꯤ ꯃꯤꯠꯁꯅꯥ ꯑꯅꯤꯅ ꯏꯟꯁꯤꯜꯂꯛꯂꯤꯕꯅꯤ ꯁꯥꯐꯨ ꯀꯜꯂꯕ ꯋꯥꯍꯩꯁꯤꯡ ꯃꯀꯥ ꯂꯥꯝꯅ ꯁꯥꯠꯅꯕ꯫ ꯃꯨꯔꯕꯤ ꯂꯤꯔꯨꯡꯒꯨꯝꯂꯕꯤ ꯄꯤꯁꯨꯝ ꯑꯅꯤ ꯑꯃꯨꯕ ꯃꯕꯨꯛꯅꯤ ꯅꯨꯡꯁꯤꯕꯒꯤ ꯂꯣꯏꯅꯥꯏꯗ꯭ꯔꯕ ꯋꯥꯍꯩꯒꯤ ꯍꯧꯔꯛꯐꯝ꯫ ꯇꯨꯝꯇꯛꯄꯤ ꯅꯥꯇꯣꯟ ꯅꯨꯡꯁꯤꯕ ꯊꯤꯕ ꯋꯥꯍꯩꯒꯤ ꯃꯆꯤꯟ ꯊꯧꯔꯕ ꯃꯨꯛꯇꯥꯕꯤꯅꯤ꯫ ꯁꯩꯊꯥꯕꯇꯅ ꯋꯥꯠꯂꯒꯗꯕꯤ ꯅꯍꯥꯛꯀꯤ ꯃꯃꯣꯟ ꯃꯤꯅꯣꯛ, ꯇꯕꯥꯔꯕꯤ ꯆꯤꯟꯕꯥꯟ ꯊꯛ ꯈꯥꯗꯒꯤ ꯂꯤꯊꯣꯔꯛꯄ ꯂꯪꯂꯕ ꯌꯥꯇꯣꯟ, ꯃꯩꯔꯥꯅꯤ ꯂꯧꯕꯨꯛꯅꯔꯕꯗ ꯅꯨꯡꯁꯤꯕꯒꯤ ꯁꯩꯔꯦꯡ꯫ ꯆꯥꯟꯅꯊꯣꯏꯔꯕꯤ ꯅꯍꯥꯛꯁꯤ ꯏꯐꯝꯗꯗꯤ ꯂꯣꯏꯅꯥꯏꯗ꯭ꯔꯕ ꯅꯨꯡꯁꯤ ꯁꯩꯔꯦꯡꯅꯤ꯫ ꯇꯣꯡꯒꯥꯟꯅꯕꯤ ꯄꯥꯜꯂꯕ ꯀꯨꯆꯨꯅꯤ, ꯀꯦꯗꯅ ꯐꯖꯕꯤ ꯅꯍꯥꯛꯅꯤ꯫ ꯀꯣꯛꯇꯣꯟ ꯃꯥꯟꯅꯅ ꯆꯨꯡ ꯐꯤꯔꯥꯜ ꯆꯥꯔꯕꯤ, ꯃꯤꯠꯐꯝ ꯍꯣꯡꯅꯤꯡꯗ꯭ꯔꯕ ꯁꯕꯥꯟꯅꯤ, ꯋꯥꯍꯩꯒꯤ ꯇꯨꯡꯅꯐꯝꯅꯤ ꯑꯩꯒꯤ ꯅꯨꯡꯁꯤ ꯁꯩꯔꯦꯡꯒꯤ꯫ ꯀꯔꯤꯒꯨꯝꯕꯗꯁꯨ ꯃꯪꯂꯥꯟꯗ ꯎꯍꯟꯕꯤꯌꯨ ꯅꯍꯥꯛꯄꯨ, ꯃꯇꯝ ꯄꯨꯝꯅꯃꯛꯇ ꯏꯅꯥꯛꯇ ꯂꯦꯡꯗꯅ ꯂꯩꯅꯅꯕ꯫ ꯂꯣꯏꯅꯥꯏꯗ꯭ꯔꯕꯤ ꯃꯪꯂꯥꯟꯒꯤ ꯆꯥꯟꯅꯕꯤ, ꯅꯪꯅꯤ ꯑꯩꯒꯤ ꯁꯩꯔꯦꯡ, ꯅꯨꯡꯁꯤ ꯁꯩꯔꯦꯡ, ꯅꯪꯅꯤ ꯑꯩꯒꯤ ꯁꯩꯔꯦꯡ, ꯅꯨꯡꯁꯤ ꯁꯩꯔꯦꯡ꯫ Thank you. ꯑꯩꯈꯣꯏꯒꯤ ꯅꯨꯄꯥꯒꯤ ꯁꯥꯏꯠ, ꯅꯨꯄꯤꯒꯤ ꯁꯥꯏꯠꯁꯤꯗ ꯅꯨꯄꯤꯒꯤ ꯁꯥꯏꯠꯁꯤꯅ ꯍꯦꯟꯅ ꯅꯨꯡꯉꯥꯏꯕꯤꯔꯝꯒꯅꯤ ꯍꯥꯏꯕ ꯋꯥꯐꯝꯁꯦ ꯑꯩꯈꯣꯏ ꯊꯝꯕꯤꯔꯝꯃꯦ꯫ ꯑꯗꯨ ꯑꯅꯤꯃꯛꯀꯤ ꯄꯨꯟꯅ ꯅꯨꯡꯉꯥꯏꯃꯤꯟꯅꯕ ꯁꯩꯔꯦꯡ ꯑꯃꯗꯤ ꯑꯣꯏꯔꯦ ꯍꯥꯏꯕ ꯋꯥꯐꯝꯁꯦ ꯊꯝꯖꯔꯤ꯫ ꯂꯦꯡꯁꯤꯟꯕꯤꯔꯛꯁꯤ꯫ ꯃꯊꯪꯗ ꯀꯧꯊꯣꯛꯆꯔꯤ ꯅꯣꯡꯃꯥꯏꯊꯦꯝ ꯏꯟꯗꯤꯔꯥ ꯗꯦꯕꯤ꯫ ꯑꯩꯅ ꯄꯥꯊꯣꯛꯆꯒꯗꯧꯔꯤꯕ ꯁꯩꯔꯦꯡꯒꯤ ꯃꯃꯤꯡ ꯅꯨꯡꯁꯤ ꯆꯣꯏꯔꯣꯜ꯫ ꯁꯛꯂꯣꯟ ꯄꯨꯕꯤꯗꯤ ꯅꯠꯇꯦ ꯑꯩ, ꯊꯃꯣꯏ ꯁꯦꯡꯅ ꯅꯤꯡꯖꯕꯅꯤ ꯅꯪꯇꯕꯨ꯫ ꯅꯪꯕꯨ ꯅꯨꯡꯁꯤꯖꯕ ꯈꯛꯇꯅ ꯃꯤꯠꯂꯨ ꯄꯤꯔꯥꯡ ꯏꯍꯧꯖꯔꯤꯕꯅꯤ꯫ ꯅꯪꯒꯤ ꯊꯃꯣꯏ, ꯅꯪꯒꯤ ꯅꯨꯡꯁꯤꯕ ꯐꯥꯖꯤꯟꯗꯨꯅ ꯊꯝꯅꯤꯡꯏ ꯑꯩꯒꯤ ꯊꯃꯣꯏ ꯄꯔꯣꯟ ꯅꯨꯡꯗ ꯄꯨꯟꯁꯤ ꯆꯨꯞꯄꯒꯤ ꯑꯩꯇꯒꯤ ꯑꯣꯏꯅ꯫ ꯑꯩ ꯈꯥꯡꯕ ꯉꯝꯖꯗꯦ ꯈꯜꯂꯨꯔꯒ ꯏꯗꯣꯝ ꯃꯤꯄꯥꯏꯖꯩ, ꯍꯥꯏꯗꯣꯛꯄꯗꯤ ꯏꯀꯥꯏꯔꯤ꯫ ꯑꯩꯕꯨ ꯅꯨꯡꯁꯤ ꯍꯥꯏꯔꯁꯨ ꯆꯤꯡꯅꯕꯗꯤ ꯀꯣꯛꯎ ꯃꯌꯥꯗ꯭ꯔꯤ꯫ ꯏꯔꯥꯜ ꯑꯃ ꯂꯪꯖꯕꯒꯨꯝ ꯃꯔꯝ ꯂꯩꯇ ꯍꯨꯃꯥꯡ ꯀꯥꯡꯂꯤ, ꯄꯨꯛꯅꯤꯡ ꯂꯩꯇꯥꯕ ꯉꯝꯖꯗ꯭ꯔꯤ꯫ ꯈꯪꯗꯦ ꯀꯔꯝꯕ ꯏꯔꯥꯜꯅꯣ ꯅꯨꯡꯁꯤ ꯆꯣꯏꯔꯣꯜ ꯑꯁꯤꯗ꯫ ꯂꯣꯏꯖꯔꯦ꯫ ꯊꯥꯒꯠꯆꯔꯤ, ꯏꯕꯦꯝꯃ ꯏꯟꯗꯤꯔꯥ꯫ ꯃꯊꯪꯗ ꯀꯧꯊꯣꯛꯆꯔꯤ ꯁꯣꯔꯣꯛꯈꯥꯏꯕꯝ ꯗꯦꯕꯦꯟꯗ꯭ꯔ ꯃꯩꯇꯩ꯫ ꯁꯩꯔꯦꯡꯒꯤ ꯃꯃꯤꯡ ꯅꯪꯒꯤ ꯐꯤꯖꯤꯡ꯫ ꯀꯨꯏꯔꯕꯒꯤ ꯇꯨꯡꯁꯤꯗ ꯉꯁꯤꯁꯨ ꯅꯤꯡꯁꯤꯡꯂꯤ ꯅꯪꯒꯤ ꯐꯤꯖꯤꯡ꯫ ꯊꯃꯣꯏꯗ ꯀꯔꯤ ꯄꯦꯟꯗꯕ ꯂꯩꯗꯨꯅ ꯃꯇꯝ ꯀꯨꯏꯅ ꯂꯩꯃꯥꯏꯗ ꯇꯥꯔꯕ ꯅꯪꯒꯤ ꯐꯤꯖꯤꯕꯨ ꯀꯔꯤꯒꯤ ꯈꯣꯝꯒꯠꯄꯤꯗꯕ, ꯀꯔꯤꯒꯤ ꯂꯧꯈꯠꯄꯤꯗꯕ? ꯑꯩꯒꯤ ꯋꯥꯈꯜꯒꯤ ꯃꯆꯨ ꯂꯛꯇ ꯇꯠꯇꯅ ꯎꯍꯜꯂꯤ ꯅꯪꯒꯤ ꯏꯅꯐꯤ, ꯅꯪꯒꯤ ꯐꯤꯖꯤ, ꯀꯥꯎꯉꯝꯗ꯭ꯔꯕ ꯅꯪꯒꯤ ꯁꯛꯇꯝꯒ ꯂꯣꯏꯅꯅ꯫ ꯑꯗꯨꯉꯩ ꯑꯆꯤꯛꯄ ꯑꯍꯤꯡꯗ ꯊꯥꯕꯜ ꯏꯄꯣꯝꯂꯛꯇ ꯄꯨꯈ꯭ꯔꯤ ꯃꯄꯥꯟꯗ ꯐꯝꯗꯨꯅ ꯊꯃꯣꯏ ꯄꯦꯟꯅ ꯅꯨꯡꯁꯤ ꯋꯥꯔꯤ ꯁꯥꯟꯅꯈꯤꯕ ꯏꯀꯥꯏ ꯅꯨꯡꯁꯤ ꯃꯔꯛꯇ ꯅꯪꯅ ꯀꯌꯥꯔꯛ ꯍꯟꯅ ꯅꯪꯒꯤ ꯐꯤꯖꯤꯕꯨ ꯀꯤꯁꯤ ꯀꯤꯗꯨꯅ ꯁꯥꯟꯅꯈꯤꯕ꯫ ꯊꯥꯕꯜꯒꯤ ꯋꯥꯔꯤ ꯀꯌꯥ ꯅꯤꯡꯁꯤꯡꯂꯤ ꯉꯁꯤꯁꯨ ꯀꯨꯏꯔꯕꯒꯤ ꯇꯨꯡꯁꯤꯗ꯫ ꯅꯣꯡꯃꯁꯨ ꯅꯤꯡꯊꯤꯔꯕ ꯅꯪꯒꯤ ꯃꯥꯏꯊꯣꯡꯗ ꯄꯥꯈꯪ ꯀꯌꯥꯅ ꯃꯤꯇꯥꯔꯕꯗ ꯅꯨꯖꯥ ꯑꯣꯏꯕꯤ ꯅꯇꯧ ꯃꯤꯌꯥꯝꯂꯛꯇ ꯅꯪꯅ ꯐꯤꯖꯤꯅ ꯃꯥꯏꯊꯣꯡꯕꯨ ꯈꯨꯝꯖꯤꯟ ꯏꯀꯥꯏ ꯊꯤꯕꯤ ꯃꯇꯧ ꯎꯠꯈꯤꯕ꯫ ꯄꯨꯟꯁꯤꯒꯤ ꯇꯥꯡꯀꯛ ꯀꯌꯥꯗ ꯊꯃꯣꯏꯗ ꯆꯩꯅꯥ ꯐꯪꯗꯨꯅ ꯃꯤꯠꯂꯨꯗ ꯄꯤꯔꯥꯡ ꯁꯤꯟꯊꯔꯕꯗ ꯀꯅꯥ ꯈꯪꯍꯟꯗ ꯐꯤꯖꯤꯅ ꯂꯣꯟꯅ ꯄꯤꯔꯥꯡ ꯇꯩꯊꯣꯛꯈꯤꯕ꯫ ꯀꯥꯎꯕ ꯉꯝꯗꯦ ꯑꯩꯒꯤ ꯊꯃꯣꯏꯅ ꯅꯪꯒꯤ ꯋꯥꯔꯤ, ꯅꯪꯒꯤ ꯐꯤꯖꯤ꯫ ꯇꯠꯇꯅ ꯅꯤꯡꯁꯤꯡꯍꯜꯂꯤ ꯅꯣꯡꯊꯥꯡ ꯀꯨꯝꯂꯛꯄꯒꯨꯝ ꯍꯦꯛ ꯍꯦꯛ ꯑꯃꯝꯕ ꯑꯇꯤꯌꯥꯗꯨ꯫ Thank you. ꯊꯥꯒꯠꯆꯔꯤ, ꯗꯦꯕꯦꯟꯗ꯭ꯔꯣ꯫ ꯃꯊꯪꯗ ꯀꯧꯊꯣꯛꯆꯔꯤ ꯂꯧꯀ꯭ꯔꯥꯛꯄꯝ ꯏꯕꯦꯇꯣꯝꯕꯤ ꯎꯁꯣꯜꯗꯒꯤꯅꯤ, ꯂꯦꯡꯁꯤꯟꯕꯤꯔꯛꯁꯤ꯫ ꯑꯩꯒꯤ ꯁꯩꯔꯦꯡ ꯂꯥꯏꯕꯛꯀꯤ ꯆꯟꯗꯟ꯫ ꯏꯉꯥꯒꯤ ꯅꯣꯡꯖꯨꯂꯛꯇ ꯅꯝꯕꯤꯈꯤ ꯂꯥꯏꯕꯛꯀꯤ ꯆꯟꯗꯟ꯫ ꯅꯪ ꯑꯩꯒꯤ ꯃꯔꯛꯇ ꯈꯥꯔꯤꯕ ꯁꯝꯕꯟꯕꯨ ꯂꯥꯟꯊꯣꯛꯇꯨꯅ, ꯅꯪ ꯑꯩꯒꯤ ꯃꯔꯛꯇ ꯈꯥꯔꯤꯕ ꯁꯝꯕꯟꯕꯨ ꯂꯥꯟꯊꯣꯛꯇꯨꯅ, ꯆꯤꯡꯌꯥꯒꯤ ꯂꯩꯀꯣꯜꯗꯨꯗ ꯈꯨꯡꯒꯪꯒꯤ ꯁꯥꯖꯈꯤ ꯈꯥꯡꯄꯣꯛꯁꯪ, ꯄꯨꯛꯅꯤꯡꯒꯤ ꯂꯥꯏꯁꯪꯅꯤ ꯈꯟꯗꯨꯅ, ꯁꯥꯖꯈꯤ ꯈꯥꯡꯄꯣꯛꯁꯪ, ꯄꯨꯛꯅꯤꯡꯒꯤ ꯂꯥꯏꯁꯪꯅꯤ ꯈꯟꯗꯨꯅ, ꯂꯩꯀꯣꯜꯒꯤ ꯂꯩꯔꯥꯡ ꯀꯣꯝꯁꯥꯟꯅꯕꯤꯁꯤꯡꯒ ꯁꯥꯟꯅꯖꯈꯤ ꯏꯅꯤꯡ ꯇꯝꯅ, ꯁꯥꯟꯅꯖꯈꯤ ꯏꯅꯤꯡ ꯇꯝꯅ꯫ ꯍꯥꯏꯈꯤ ꯆꯤꯝꯕꯥꯜꯗ ꯈꯪꯍꯧꯗ, ꯅꯈꯣꯏꯁꯨ ꯂꯩꯃꯟ ꯆꯟꯈꯤꯅꯤꯀꯣ ꯅꯣꯡꯃꯗꯤ ꯈꯪꯍꯧꯗ ꯃꯤꯀꯨꯞꯇ꯫ ꯅꯈꯣꯏꯁꯨ ꯂꯩꯃꯟ ꯆꯟꯈꯤꯅꯤꯀꯣ ꯅꯣꯡꯃꯗꯤ ꯈꯪꯍꯧꯗ ꯃꯤꯀꯨꯞꯇ꯫ ꯑꯩꯒꯤ ꯋꯥꯈꯜꯒꯤ ꯂꯩꯔꯥꯡꯁꯨ ꯆꯟꯈꯤꯒꯗ꯭ꯔꯥ ꯂꯩꯃꯟ ꯅꯈꯣꯏꯒꯨꯝ? ꯑꯩꯒꯤ ꯋꯥꯈꯜꯒꯤ ꯂꯩꯔꯥꯡꯁꯨ ꯆꯟꯈꯤꯒꯗ꯭ꯔꯥ ꯂꯩꯃꯟ ꯅꯈꯣꯏꯒꯨꯝ? ꯄꯂꯦꯝ ꯄꯟꯊꯧ ꯅꯤꯡꯁꯤꯡ ꯁꯤꯟꯊꯈꯤ ꯏꯔꯥꯡ ꯃꯤꯂꯨꯗ ꯁꯣꯟꯊꯥꯡꯅ ꯀꯅꯤꯛ ꯋꯥꯍꯩꯅ꯫ ꯄꯨꯝꯅꯃꯛꯁꯦ ꯅꯪꯒꯤꯅꯤꯅꯦ ꯅꯨꯡꯁꯤꯕꯤ, ꯄꯨꯝꯅꯃꯛꯁꯦ ꯅꯪꯒꯤꯅꯤꯅꯦ ꯅꯨꯡꯁꯤꯕꯤ꯫ ꯀꯔꯤꯕꯨ ꯋꯥꯠꯂꯤꯕꯒꯦ ꯏꯐꯝꯗꯒꯤ? ꯀꯔꯤꯕꯨ ꯋꯥꯠꯂꯤꯕꯒꯦꯅꯦ ꯏꯐꯝꯗꯒꯤ? ꯈꯨꯝꯈꯤꯗꯦ ꯑꯩ, ꯂꯥꯡꯇꯛꯅꯈꯤ꯫ ꯃꯩꯉꯥꯟ ꯌꯥꯎꯗ꯭ꯔ ꯈꯥꯡꯄꯣꯛꯅꯨꯡ, ꯅꯪꯒꯤ ꯀꯨꯠꯂꯤꯕ ꯈꯖꯥꯏꯗꯨꯒꯤ ꯀꯥꯈꯠꯅ ꯊꯨꯡꯂꯤꯕ ꯁꯝꯕ꯭ꯔꯨ, ꯅꯪꯒꯤ ꯀꯨꯠꯂꯤꯕ ꯈꯖꯥꯏꯗꯨꯒꯤ ꯀꯥꯈꯠꯅ ꯊꯨꯡꯂꯤꯕ ꯁꯝꯕ꯭ꯔꯨ, ꯊꯃꯣꯏꯒꯤ ꯃꯐꯝ ꯈꯨꯗꯤꯡ, ꯊꯃꯣꯏꯒꯤ ꯀꯌꯥꯠ ꯈꯨꯗꯤꯡꯗ ꯅꯨꯡꯁꯤꯕꯅ ꯌꯣꯝꯈ꯭ꯔꯦꯅꯦ ꯆꯥꯟꯅꯕꯤ꯫ ꯈꯣꯏꯊꯨꯝꯅꯔꯕ ꯃꯋꯥꯍꯩ ꯄꯨꯝꯅꯃꯛ ꯅꯤꯡꯁꯤꯡꯂꯕ ꯃꯤꯀꯨꯞ ꯈꯨꯗꯤꯡꯗ ꯊꯥꯔꯛꯈꯤ ꯕ꯭ꯔꯖ ꯂꯤꯁꯤꯡ ꯂꯤꯁꯤꯡ, ꯊꯥꯔꯛꯈꯤ ꯕ꯭ꯔꯖ ꯂꯤꯁꯤꯡ ꯂꯤꯁꯤꯡ ꯑꯩꯒꯤ ꯊꯃꯣꯏ ꯂꯩꯀꯥꯅꯨꯡꯗ꯫ ꯆꯥꯝꯊꯣꯛꯈ꯭ꯔꯁꯤꯔꯅꯦ ꯑꯩꯕꯨ ꯂꯥꯏꯕꯛꯀꯤ ꯆꯟꯗꯜꯁꯦ, ꯆꯥꯝꯊꯣꯛꯈ꯭ꯔꯁꯤꯔꯅꯦ ꯑꯩꯕꯨ ꯂꯥꯏꯕꯛꯀꯤ ꯆꯟꯗꯜꯁꯦ꯫ ꯂꯣꯏꯖꯔꯦ ꯇꯥꯡꯁꯦ꯫ ꯊꯥꯒꯠꯆꯔꯤ ꯂꯧꯀ꯭ꯔꯥꯛꯄꯝ ꯏꯕꯦꯇꯣꯝꯕꯤ ꯗꯦꯕꯤ꯫ ꯃꯊꯪꯗ ꯀꯧꯊꯣꯛꯆꯔꯤ ꯅꯌꯥꯕꯇꯤ ꯂꯣꯡꯖꯥꯝꯕꯤ꯫ ꯄꯨꯝꯅꯃꯛꯄꯨ ꯅꯌꯥꯕꯇꯤ ꯂꯣꯡꯖꯥꯝꯕꯤꯅ ꯏꯀꯥꯏ ꯈꯨꯝꯅꯖꯕ ꯃꯔꯝꯗꯨꯅ ꯈꯨꯔꯨꯝꯖꯔꯤ꯫ ꯑꯩꯒꯤ ꯁꯩꯔꯦꯡ ꯑꯁꯤꯒꯤ ꯃꯃꯤꯡ ꯂꯥꯛꯂꯣ ꯀꯕꯥ ꯆꯥꯟꯅꯕꯤꯕ꯫ ꯁꯣꯏꯗꯅ ꯂꯥꯛꯀꯗꯣꯏꯅꯤ꯫ ꯂꯥꯛꯂꯣ ꯀꯕꯥ ꯆꯥꯟꯅꯊꯣꯏꯕ, ꯊꯋꯥꯏꯒꯤ ꯊꯋꯥꯏ ꯑꯣꯏꯖꯕ꯫ ꯑꯩꯒꯤ ꯄꯨꯟꯁꯤ ꯎꯄꯥꯜꯁꯦ ꯏꯅꯤꯡ ꯍꯨꯜꯍꯟꯕꯤꯔꯣꯅꯦ ꯅꯍꯥꯛꯅ꯫ ꯇꯥꯏꯕꯪꯒꯤ ꯐꯖꯕ ꯄꯨꯝꯕꯅ ꯃꯥꯡꯈ꯭ꯔꯕꯁꯨ, ꯁꯛꯄꯤꯔꯛꯎ ꯅꯍꯥꯛꯅ ꯏꯁꯩ ꯑꯃꯇꯪꯗꯤ ꯑꯩꯒꯤꯗꯃꯛ ꯄꯨꯟꯁꯤꯕꯨ ꯃꯌꯥꯏ ꯇꯥꯍꯟꯕ ꯉꯝꯕ ꯈꯣꯟꯊꯥꯡꯗ ꯅꯍꯥꯛꯀꯤ ꯃꯥꯏꯀꯩ ꯃꯔꯤ ꯈꯥꯈꯤꯕ ꯊꯃꯣꯏ ꯄꯣꯔꯣꯟ ꯍꯥꯡꯗꯣꯛꯆ ꯁꯤꯟꯊꯥ ꯑꯃꯇꯪꯗꯤ ꯇꯥꯛꯄꯤꯔꯝꯃꯨ ꯅꯍꯥꯛꯅ ꯑꯩꯉꯣꯟꯗ ꯅꯨꯡꯁꯤꯔꯕ ꯅꯍꯥꯛꯀꯤ ꯈꯣꯟꯖꯦꯜ꯫ ꯏꯁꯥꯅ ꯏꯁꯥꯕꯨ ꯄꯥꯝꯃꯨꯖꯕꯤ ꯇꯥꯍꯟꯕꯤꯒꯅꯨ ꯅꯍꯥꯛꯅ ꯑꯩꯕꯨ꯫ ꯑꯩꯒꯤ ꯐꯤꯗꯥ ꯌꯥꯎꯗ ꯀꯥꯆꯤꯟꯗ ꯐꯝꯂꯤꯕ ꯃꯩꯆꯥꯛꯁꯤꯡꯗꯨꯅ ꯐꯨꯜ ꯃꯄꯩ ꯃꯄꯩꯅ ꯀꯨꯞꯂꯕ, ꯏꯁꯥꯅ ꯏꯁꯥꯕꯨ ꯃꯤꯠ ꯇꯥꯡꯍꯟꯖꯔꯕ, ꯆꯟꯅꯐꯝ ꯈꯪꯗ꯭ꯔꯕ ꯀꯥꯡꯊ ꯊꯥꯡꯅꯤꯡꯉꯥꯏꯒꯤ ꯃꯊꯧ ꯄꯨꯝꯕ ꯍꯜꯂꯕ ꯄꯣꯠꯂꯤꯡꯅ ꯆꯥꯟꯅ ꯊꯣꯏꯔꯕ ꯊꯋꯥꯏꯒꯤ ꯃꯕꯨꯡꯉꯣ, ꯅꯍꯥꯛꯀꯤ ꯏꯪꯒꯤꯠ ꯑꯃꯈꯛꯇꯪꯅ ꯈꯜꯍꯟꯕꯤꯌꯨꯅꯦ ꯑꯩꯕꯨ ꯅꯍꯥꯛꯅ꯫ ꯑꯩ ꯂꯩꯔꯝꯗ꯭ꯔꯕꯗꯤ ꯂꯩꯔꯝꯂꯣꯏ ꯇꯥꯏꯕꯪꯄꯥꯟ ꯃꯔꯣꯟ ꯑꯍꯨꯝ꯫ ꯍꯦ ꯊꯋꯥꯏꯒꯤ ꯃꯕꯨꯡꯉꯣ ꯅꯨꯡꯁꯤꯖꯕ, ꯆꯠꯂꯒꯦ ꯍꯥꯏꯅ ꯈꯜꯂꯕꯁꯨ ꯅꯪꯅ ꯏꯐꯝꯗꯒꯤ ꯂꯥꯞꯅ ꯁꯨꯛ ꯁꯨꯅ ꯃꯝꯂꯕ ꯊꯥꯁꯤꯒꯤ ꯑꯍꯤꯡ ꯑꯁꯤꯗ ꯑꯃꯨꯕ ꯁꯒꯣꯜꯒꯤ ꯁꯌꯥꯡꯊꯛꯇ ꯁꯥꯊꯧꯅ ꯃꯥꯏꯀꯩꯅ ꯊꯤꯖꯤꯟꯅꯗꯨꯅ ꯂꯝꯊꯨꯡ ꯂꯩꯇ꯭ꯔꯕ ꯈꯣꯡꯆꯠ ꯑꯃꯗ꯫ ꯑꯗꯨꯕꯨꯅꯦ ꯊꯋꯥꯏꯒꯤ ꯃꯕꯨꯡꯉꯣ, ꯑꯩꯒꯤ ꯄꯨꯛꯅꯤꯡ ꯑꯁꯤꯗꯗꯤ ꯌꯦꯡꯅꯤꯡ ꯈꯨꯜꯍꯟꯕꯤꯔꯝꯃꯨ ꯅꯍꯥꯛꯅ ꯑꯃꯨꯛ ꯂꯧꯍꯧꯗꯅ꯫ ꯀꯔꯤꯒꯨꯝꯕ ꯃꯁꯤꯒꯤ ꯁꯩꯔꯦꯡ ꯁꯩꯊꯅꯕ ꯑꯁꯤ ꯄꯥꯡꯊꯣꯛꯑꯝꯗ꯭ꯔꯕꯗꯤ ꯉꯁꯤꯒꯤ ꯁꯩꯔꯦꯡ ꯑꯁꯦ ꯑꯩꯈꯣꯏ ꯇꯥꯕ ꯐꯪꯉꯝꯃꯣꯏ ꯍꯥꯏꯕꯁꯤ ꯑꯩꯈꯣꯏ ꯈꯟꯖꯩ꯫ ꯑꯗꯨꯅ ꯉꯁꯤ ꯑꯩꯈꯣꯏꯒꯤ ꯌꯥꯝꯅ ꯅꯨꯡꯁꯤꯕ ꯁꯩꯔꯦꯡ ꯑꯃ, ꯚꯛꯇꯤꯗ ꯌꯨꯝꯐꯝ ꯑꯣꯏꯕ ꯁꯩꯔꯦꯡ ꯑꯃ ꯊꯤꯕꯤꯔꯝꯕ ꯊꯥꯒꯠꯆꯔꯤ꯫ ꯃꯊꯪꯗ ꯀꯧꯊꯣꯛꯆꯔꯤ ꯃꯨꯇꯨꯝ ꯔꯃꯅꯤ꯫ ꯄꯨꯝꯅꯃꯛꯄꯨ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯊꯃꯣꯏꯒꯤ ꯅꯤꯡꯉꯥꯏ꯫ ꯃꯇꯝ ꯑꯃꯒꯤ ꯅꯍꯥꯛꯀꯤ ꯈꯨꯗꯣꯜꯄꯣꯠ, ꯊꯃꯣꯏꯒꯤ ꯂꯨꯕꯥꯛꯇ ꯃꯜꯂꯕ ꯅꯥꯆꯣꯝ꯫ ꯀꯪꯗꯨꯅ ꯂꯩꯍꯧꯔꯦ ꯋꯥꯈꯜꯒꯤ ꯃꯣꯂꯥꯡꯈꯥꯗ, ꯂꯩꯄꯣꯛ ꯀꯥꯏꯔꯛꯂꯕ ꯂꯩꯔꯥꯡꯒꯤ ꯂꯩꯅꯥꯁꯤꯡ ꯎꯐꯨꯜ ꯑꯣꯏꯗꯨꯅ ꯄꯥꯏꯊꯣꯛꯄ ꯍꯧꯔꯛꯈ꯭ꯔꯦ꯫ ꯅꯪꯒꯤ ꯑꯩꯒꯤ ꯍꯧꯈ꯭ꯔꯕ ꯋꯥꯔꯤꯁꯤꯡ ꯅꯤꯡꯁꯤꯡꯕꯒꯤ ꯆꯩꯅꯥꯅ ꯀꯟꯊꯠꯂꯕ, ꯀꯥꯎꯉꯝꯗꯕꯅ ꯑꯩꯉꯣꯟꯗ ꯂꯩꯍꯧꯔꯕꯁꯨ, ꯅꯤꯡꯁꯤꯡꯈꯤꯗ꯭ꯔ ꯃꯥꯜꯂꯦ ꯍꯟꯅ ꯅꯍꯥꯛꯇꯤ, ꯀꯥꯎꯊꯣꯛꯄ ꯇꯝꯈ꯭ꯔ ꯃꯥꯜꯂꯦ ꯀꯥꯎꯉꯝꯗ꯭ꯔꯕꯁꯨ꯫ ꯌꯦꯡꯈꯤ ꯅꯪꯒ ꯑꯩꯒ ꯇꯔꯨꯔꯕꯤ ꯊꯥꯖ, ꯋꯥꯎꯊꯥꯡꯅꯔꯕ ꯐꯤꯖꯪꯅ ꯈꯨꯝꯈ꯭ꯔꯕ ꯊꯥꯕꯜꯗ꯫ ꯍꯜꯂꯛꯈꯤꯕ, ꯍꯨꯝꯂꯛꯈꯤꯕ ꯃꯥꯂꯇꯤꯒꯤ ꯅꯨꯡꯁꯤꯕ ꯂꯩꯅꯝꯗꯨ ꯍꯧꯖꯤꯛꯁꯨ ꯍꯨꯝꯂꯛꯂꯤꯕꯣꯏ ꯃꯥꯂꯪꯕꯅ ꯊꯃꯣꯏꯁꯦ ꯃꯆꯦꯠ ꯃꯆꯦꯠ ꯇꯥꯅꯅ꯫ ꯅꯤꯡꯁꯤꯡꯂꯛꯄ ꯃꯤꯀꯨꯞꯁꯤꯡꯗ ꯀꯥꯎꯔꯒꯦ ꯇꯦꯝꯁꯤꯟꯈ꯭ꯔꯕꯅꯤ ꯀꯌꯥꯔꯛ ꯍꯟꯅ꯫ ꯍꯜꯂꯛꯂꯔꯣꯏ ꯈꯟꯕꯇꯗ ꯋꯥꯖꯔꯕ ꯊꯧꯗꯣꯛꯁꯤꯡꯗꯣ ꯄꯨꯟꯁꯤꯒꯤ ꯈꯣꯡꯆꯠꯇ ꯌꯥꯎꯁꯤꯟꯗꯨꯅ ꯍꯧꯈ꯭ꯔꯕꯁꯤꯡꯗꯣ ꯂꯦꯝꯍꯧꯔꯤ ꯊꯃꯣꯏꯁꯤꯗꯗꯤ ꯆꯩꯅꯥꯒꯤ ꯆꯩꯊꯦꯡ ꯑꯣꯏꯅ꯫ ꯅꯍꯥꯛꯇꯤ ꯑꯃꯨꯛꯐꯥꯎ ꯅꯤꯡꯁꯤꯡꯂꯝꯗꯕ ꯑꯣꯏꯁꯅꯨ꯫ ꯄꯨꯝꯅꯃꯛꯁꯦ ꯀꯥꯎꯕ ꯇꯝꯂꯝꯁꯅꯨ꯫ ꯅꯥꯊꯩꯔꯝꯁꯅꯨ ꯃꯦꯔꯥꯒꯤ ꯊꯥꯕꯜꯗꯨꯁꯨ꯫ ꯐꯥꯏꯔꯦꯜ ꯂꯝꯇꯥꯒꯤ ꯌꯦꯅꯤꯡꯊꯥꯒꯤ ꯀꯨꯝꯍꯩ ꯂꯩꯆꯤꯜꯇꯅ ꯀꯨꯞꯇꯨꯅ ꯃꯝꯁꯤꯟꯈ꯭ꯔꯁꯅꯨ꯫ ꯌꯧꯔꯛꯂꯕꯁꯨ ꯄꯨꯟꯁꯤꯒꯤ ꯌꯥꯆꯪꯕꯅ ꯅꯤꯡꯁꯤꯡꯕꯁꯤꯅꯗꯤ ꯄꯨꯟꯁꯤꯒꯤ ꯏꯔꯦꯜꯁꯤꯗ ꯇꯥꯎꯗꯨꯅ ꯆꯦꯟꯊꯔꯤ ꯂꯦꯞꯄ ꯂꯩꯇꯅ꯫ ꯍꯟꯗꯨꯅ ꯍꯣꯟꯒꯠꯅꯤꯡꯂꯤ ꯄꯨꯟꯁꯤ ꯍꯤꯊꯥꯡꯐꯝꯗꯨꯗ ꯍꯧꯈ꯭ꯔꯕ ꯎꯔꯔꯣꯏꯗ꯭ꯔꯕ ꯍꯤꯔꯣꯏꯁꯤꯡꯗꯨꯒꯤ ꯅꯥꯛꯇ꯫ ꯆꯤꯛꯂꯕ ꯄꯨꯟꯁꯤꯒꯤ ꯅꯨꯃꯤꯗꯥꯡ ꯋꯥꯏꯔꯝ, ꯂꯪꯂꯥ ꯄꯥꯊꯔꯕ ꯊꯃꯣꯏ ꯏꯅꯐꯤꯒꯤ ꯂꯪꯗꯥꯏꯐꯝ, ꯃꯥꯂꯪꯕꯅ ꯂꯤꯔꯤ ꯇꯝꯂꯛꯂꯕꯁꯨ ꯁꯦꯒꯥꯏꯗꯨꯅ ꯃꯆꯦꯠ ꯃꯆꯦꯠ ꯄꯥꯏꯊꯣꯛꯈ꯭ꯔꯦ꯫ ꯀꯌꯥꯝ ꯀꯨꯏꯈꯤꯅꯤ ꯊꯃꯣꯏꯒꯤ ꯅꯤꯡꯉꯥꯏ ꯄꯨꯝꯅꯃꯛ? ꯄꯨꯛꯅꯤꯡꯒꯤ ꯁꯨꯔꯒ ꯏꯔꯣꯏꯅꯅ ꯌꯥꯝꯅ ꯅꯨꯡꯁꯤꯕ ꯁꯩꯔꯦꯡ ꯑꯃ ꯑꯩꯈꯣꯏ ꯊꯤꯕꯤꯔꯝꯃꯤ꯫ ꯃꯊꯪꯗ ꯀꯧꯊꯣꯛꯆꯔꯤ ꯈꯨꯝꯕꯣꯡꯃꯌꯨꯝ ꯗꯦꯕꯂꯥ ꯗꯦꯕꯤ꯫ ꯂꯦꯡꯕꯤꯔꯛꯂꯤꯕ ꯈ꯭ꯋꯥꯏ ꯄꯨꯝꯅꯃꯛꯄꯨ ꯗꯦꯕꯂꯥꯅ ꯏꯀꯣꯛ ꯅꯣꯟꯅ ꯈꯨꯔꯨꯝꯖꯔꯤ꯫ ꯑꯩꯒꯤ ꯁꯩꯔꯦꯡꯁꯤꯒꯤ ꯃꯃꯤꯡ ꯍꯅꯨꯔꯩꯒꯤ ꯃꯅꯝ꯫ ꯉꯥꯏꯔꯤꯌꯦ ꯍꯅꯨꯔꯩ ꯅꯪꯕꯨ, ꯉꯥꯏꯔꯤꯌꯦ ꯍꯅꯨꯔꯩ ꯅꯪꯕꯨ, ꯁꯪꯕ꯭ꯔꯩ ꯑꯩꯅ ꯋꯥꯅ, ꯁꯪꯕ꯭ꯔꯩ ꯑꯩꯅ ꯋꯥꯅ꯫ ꯄꯂꯦꯝ ꯄꯟꯊꯧ ꯌꯨꯝꯖꯥꯎ, ꯄꯂꯦꯝ ꯄꯟꯊꯧꯒꯤ ꯌꯨꯝꯖꯥꯎ ꯅꯤꯉꯣꯜ ꯀꯥꯡ, ꯆꯤꯡꯍꯤ ꯆꯐꯨ ꯅꯨꯡꯗꯨꯗ ꯄꯨꯟꯅ ꯁꯤꯃꯤꯟꯅꯁꯤ꯫ ꯅꯨꯡꯁꯤ ꯋꯥꯁꯛꯈꯤꯕ ꯑꯩ ꯈꯛ ꯀꯥꯎꯈꯤꯗꯦ, ꯑꯩ ꯈꯛ ꯀꯥꯎꯗꯦꯀꯣ꯫ ꯑꯩꯈꯣꯏꯅꯤꯒꯤ ꯅꯨꯡꯁꯤꯕ ꯃꯅꯝꯅ, ꯑꯩꯈꯣꯏꯅꯤꯒꯤ ꯅꯨꯡꯁꯤꯕ ꯃꯅꯝꯅ ꯆꯠꯈꯤꯁꯅꯨ ꯂꯩꯀꯥꯏ ꯂꯥꯟ, ꯄꯨꯈꯤꯁꯅꯨ ꯃꯥꯂꯪꯅ ꯀꯣꯔꯧ ꯅꯣꯡꯃꯗꯣꯟ ꯂꯥꯟꯅ ꯁꯟꯗꯣꯛꯈꯤꯁꯅꯨ ꯁꯪꯕ꯭ꯔꯩ ꯍꯅꯨꯔꯩ ꯑꯅꯤꯒꯤ ꯅꯨꯡꯁꯤ ꯋꯥꯔꯤꯕꯨ, ꯁꯪꯕ꯭ꯔꯩ ꯍꯅꯨꯔꯩ ꯑꯅꯤꯒꯤ ꯅꯨꯡꯁꯤ ꯋꯥꯔꯤꯕꯨ꯫ ꯀꯩꯗꯧꯕꯒꯦ ꯆꯤꯡꯍꯤ ꯆꯐꯨ ꯅꯨꯡꯗꯨꯗ, ꯀꯩꯗꯧꯕꯒꯦ ꯆꯤꯡꯍꯤ ꯆꯐꯨ ꯅꯨꯡꯗꯨꯗ ꯍꯅꯨꯔꯩꯅ ꯄꯠꯇ꯭ꯔꯤ ꯐꯥꯎ ꯀꯦꯅ ꯃꯧꯅꯖꯒꯦ, ꯍꯅꯨꯔꯩꯅ ꯄꯠꯊꯗ꯭ꯔꯤ ꯐꯥꯎꯕ ꯀꯦꯅ ꯃꯧꯅꯖꯒꯦ, ꯅꯨꯡꯁꯤꯅꯖꯒꯦ꯫ ꯃꯄꯣꯛ ꯂꯣꯏꯗ꯭ꯔꯕ ꯅꯨꯡꯁꯤ ꯋꯥꯔꯤ, ꯃꯄꯣꯛ ꯂꯣꯏꯍꯧꯗ꯭ꯔꯕ ꯅꯨꯡꯁꯤ ꯋꯥꯔꯤ ꯂꯤꯖꯒꯦ ꯊꯃꯣꯏ ꯄꯦꯟꯅ, ꯂꯤꯖꯒꯦ ꯊꯃꯣꯏ ꯄꯦꯟꯅ, ꯆꯤꯡꯊꯣꯛ ꯆꯤꯡꯊꯣꯛ, ꯌꯦꯡꯊꯣꯛ ꯆꯤꯡꯊꯣꯛ꯫ ꯊꯝꯕꯤꯌꯨ ꯌꯨꯝꯊꯣꯡ ꯈꯨꯗꯤꯡ, ꯊꯝꯕꯤꯌꯨ ꯌꯨꯝꯊꯣꯡ ꯈꯨꯗꯤꯡ, ꯆꯤꯡꯍꯤ ꯆꯐꯨ ꯑꯃꯃꯝ, ꯆꯤꯡꯍꯤ ꯆꯐꯨ ꯑꯃꯃꯝ꯫ ꯌꯦꯜꯂꯝꯒꯦ ꯅꯨꯡꯁꯤꯕ ꯃꯅꯝ ꯑꯩꯈꯣꯏꯅꯤꯒꯤ, ꯌꯦꯜꯂꯝꯒꯦ ꯅꯨꯡꯁꯤꯕ ꯃꯅꯝ ꯑꯩꯈꯣꯏꯅꯤꯒꯤ꯫ ꯅꯨꯖꯥ ꯁꯝꯂꯥꯡꯂꯛꯇ ꯃꯄꯣꯛ ꯑꯃ ꯄꯣꯛꯂꯨꯒꯦ, ꯂꯥꯡꯑꯣꯟ ꯀꯌꯥ ꯄꯣꯛꯃꯤꯟꯅ ꯋꯥꯏꯊꯨꯡꯅꯖꯒꯦ꯫ ꯃꯍꯥꯛ ꯌꯥꯎꯗ꯭ꯔ ꯄꯨꯟꯁꯤꯗꯤ ꯑꯔꯦꯝꯕꯅꯤ ꯑꯩꯍꯥꯛꯀꯤ, ꯃꯍꯥꯛ ꯌꯥꯎꯗ꯭ꯔ ꯄꯨꯟꯁꯤꯗꯤ ꯑꯔꯦꯝꯕꯅꯤ ꯑꯩꯍꯥꯛꯀꯤ꯫ ꯄꯨꯈ꯭ꯔꯤ ꯃꯄꯥꯟ ꯇꯥꯕ ꯃꯉꯣꯟꯗ ꯀꯠꯈ꯭ꯔꯕ ꯁꯪꯕ꯭ꯔꯩꯒꯤ, ꯄꯨꯈ꯭ꯔꯤ ꯃꯄꯥꯟ ꯇꯥꯕ ꯃꯉꯣꯟꯗ ꯀꯠꯈ꯭ꯔꯕ ꯁꯪꯕ꯭ꯔꯩꯒꯤ ꯊꯋꯥꯏꯕꯨ ꯁꯦꯠꯅꯍꯟꯕꯤꯒꯅꯨ ꯈꯛ, ꯁꯦꯠꯅꯍꯟꯕꯤꯒꯅꯨ ꯈꯛ꯫ ꯄꯨꯝꯅꯃꯛꯄꯨ ꯈꯨꯔꯨꯝꯖꯔꯤ꯫ ꯊꯥꯒꯠꯆꯔꯤ꯫ ꯃꯊꯪꯗ ꯀꯧꯊꯣꯛꯆꯔꯤ ꯇꯈꯦꯜꯂꯝꯕꯝ ꯄ꯭ꯔꯤꯌꯣꯀꯨꯃꯥꯔ꯫ ꯃꯌꯥꯝ ꯄꯨꯝꯅꯃꯛꯄꯨ ꯈꯨꯔꯨꯝꯖꯔꯤ꯫ ꯑꯩꯒꯤ ꯁꯩꯔꯦꯡ ꯄꯥꯊꯣꯛꯄꯁꯤꯗ ꯏꯔꯛꯄꯗ, ꯄꯥꯊꯣꯛꯄꯗ ꯑꯁꯣꯏ ꯑꯉꯥꯝ ꯌꯥꯎꯕꯤꯔꯕꯁꯨ ꯃꯌꯥꯝꯒꯤ ꯏꯀꯦꯅꯤ꯫ ꯑꯩꯒꯤ ꯁꯩꯔꯦꯡ꯫ ꯑꯍꯤꯡꯒꯤ ꯊꯥꯖꯕ꯫ ꯊꯥꯒꯠꯆꯔꯤ, ꯄꯨꯝꯅꯃꯛꯄꯨ ꯊꯥꯒꯠꯆꯔꯤ꯫ ꯅꯤꯡꯊꯤꯖꯩꯅꯦ ꯑꯣ ꯊꯥꯖ ꯅꯍꯥꯛꯁꯦ, ꯉꯁꯤꯒꯤ ꯑꯍꯤꯡꯒꯤ ꯇꯥꯏꯕꯪꯗ ꯅꯣꯡꯃꯗꯣꯟ ꯊꯛꯇ ꯅꯄꯥꯡ ꯂꯪꯅ ꯊꯋꯥꯟꯃꯤꯆꯥꯛ ꯁꯖꯤꯠꯁꯨ ꯆꯌꯣꯜ ꯀꯌꯥ, ꯆꯌꯣꯜ ꯀꯌꯥ, ꯊꯥꯕꯨꯡ ꯀꯌꯥ ꯁꯤꯔꯨꯔꯕꯅꯤ ꯑꯇꯤꯌꯥ ꯊꯋꯥꯟꯃꯤꯆꯥꯛꯁꯤꯡ ꯑꯩꯒꯤ ꯋꯥꯈꯜꯒꯤ ꯇꯥꯏꯕꯪ ꯃꯤꯠꯌꯦꯡꯗ꯫ ꯊꯤꯔꯨꯏ ꯑꯩꯅ ꯑꯇꯤꯌꯥ ꯅꯣꯡꯊꯛ ꯌꯦꯡꯗꯨꯅ, ꯊꯤꯔꯨꯏ ꯑꯩꯅ ꯀꯗꯥꯏꯗꯅꯣ ꯙ꯭ꯔꯨꯕ ꯇꯔꯥ ꯅꯍꯥꯛꯄꯨ꯫ ꯍꯪꯂꯤ ꯑꯩꯅ, ꯑꯣ ꯊꯋꯥꯟꯃꯤꯆꯥꯛ ꯇꯔꯦꯠꯀꯤ ꯈꯣꯡꯕꯨꯗ, ꯀꯗꯥꯏꯗ ꯆꯠꯈ꯭ꯔꯕꯒꯦ, ꯀꯗꯥꯏꯗ ꯃꯥꯡꯈ꯭ꯔꯕꯒꯦ ꯅꯈꯣꯏꯕꯨ? ꯆꯩꯆꯠ ꯊꯥꯕꯨꯡ ꯑꯣꯟꯅꯕꯔꯥ, ꯆꯩꯆꯠ ꯊꯥꯕꯨꯡ ꯑꯣꯟꯅꯔꯕꯔꯥ ꯍꯪꯂꯤ ꯈꯜꯂꯤ ꯋꯥꯈꯜꯗ꯫ ꯍꯧꯈꯤꯕ ꯃꯇꯝ ꯈꯔꯗ ꯑꯍꯤꯡꯒꯤ ꯑꯇꯤꯌꯥ ꯊꯛꯇ ꯉꯥꯜꯂꯤꯕ ꯊꯋꯥꯟꯃꯤꯆꯥꯛꯁꯤꯡꯁꯦ ꯊꯋꯥꯏ ꯌꯥꯎꯗ꯭ꯔꯕ, ꯃꯔꯣꯜ ꯊꯣꯛꯇ꯭ꯔꯕ ꯑꯁꯤꯕꯒꯨꯝꯂꯨꯔꯦ꯫ ꯑꯗꯨꯕꯨ ꯅꯧꯍꯧꯅꯅ ꯊꯋꯥꯏ ꯍꯥꯞꯄꯤꯔ ꯃꯥꯜꯂꯦ ꯊꯥ ꯊꯋꯥꯟꯃꯤꯆꯥꯛꯁꯤꯡꯁꯦ ꯑꯩꯍꯥꯛꯄꯨꯁꯨ ꯉꯁꯤꯒꯤ ꯑꯍꯤꯡꯗ ꯇꯥꯏꯕꯪ ꯁꯦꯝꯕꯤꯕ ꯏꯕꯨꯡꯉꯣ ꯃꯍꯥꯛꯅ꯫ ꯑꯣ ꯊꯥꯖꯑꯣ, ꯅꯇꯣꯝꯃꯇ ꯑꯣꯏꯔꯕꯁꯨ ꯊꯤꯉꯝꯗ꯭ꯔꯕ ꯃꯁꯤꯡ ꯊꯋꯥꯟꯃꯤꯆꯥꯛꯁꯤꯡꯒꯤ ꯁꯛꯂꯣꯟ ꯌꯥꯝꯕꯤ ꯅꯍꯥꯛꯅꯗꯤ ꯃꯍꯦꯜꯂꯤ꯫ ꯉꯁꯤꯒꯤ ꯈ꯭ꯔꯤꯁꯇ ꯀꯨꯝꯖꯥ 2022, ꯄꯣꯏꯅꯨ ꯊꯥꯒꯤ ꯑꯅꯤꯁꯨꯕ ꯏꯔꯥꯏ, ꯅꯤꯡꯊꯤꯖꯔꯦ ꯄꯨꯛꯅꯤꯡ ꯍꯨꯅ ꯅꯣꯡꯃꯗꯣꯟ ꯑꯇꯤꯌꯥꯁꯦ ꯑꯍꯤꯡꯒꯤ꯫ ꯊꯥꯖꯁꯨ, ꯊꯋꯥꯟꯃꯤꯆꯥꯛꯁꯤꯡꯁꯨ ꯂꯨꯄꯥ ꯈꯨꯗꯣꯡ ꯏꯔꯪ ꯂꯪ ꯄꯥꯇꯛ ꯄꯤꯇꯛꯅꯕ ꯂꯁꯤꯡ ꯃꯄꯣꯠꯀꯨꯝ ꯂꯩꯆꯤꯜꯁꯨ꯫ ꯊꯥꯒꯠꯆꯔꯤ ꯇꯥꯏꯕꯪ ꯁꯦꯝꯕꯤꯕ ꯃꯄꯨ, ꯊꯥꯒꯠꯆꯔꯤ ꯑꯩꯈꯣꯏꯕꯨ ꯄꯥꯞꯇꯒꯤ ꯍꯦꯟꯗꯣꯛꯄꯤꯕ ꯅꯨꯡꯁꯤꯔꯕ ꯏꯕꯨꯡꯉꯣ, ꯊꯥꯒꯠꯆꯔꯤ ꯄꯤꯅꯕꯤꯌꯨ ꯑꯩꯈꯣꯏꯗ ꯑꯍꯤꯡꯕ ꯊꯋꯥꯏ, ꯊꯥꯒꯠꯆꯔꯤ ꯏꯅꯥꯎꯄꯨ, ꯊꯥꯒꯠꯆꯔꯤ꯫ ꯀꯩꯊꯦꯜꯂꯝꯕꯝ ꯄ꯭ꯔꯤꯌꯣꯀꯨꯃꯥꯔ ꯊꯥꯒꯠꯆꯔꯤ꯫ ꯃꯈꯥ ꯇꯥꯔꯛꯄꯁꯤꯗ ꯑꯩꯈꯣꯏ ꯃꯊꯪꯗ ꯀꯧꯊꯣꯛꯆꯔꯤ ꯕꯤꯅꯥ ꯂꯛꯁꯃꯤ, ꯂꯦꯡꯁꯤꯟꯕꯤꯔꯛꯁꯤ꯫ ꯑꯩꯒꯤ ꯁꯩꯔꯦꯡꯒꯤ ꯃꯃꯤꯡ ꯅꯨꯡꯁꯤꯕ꯫ ꯅꯪꯒꯤ ꯑꯁꯥꯗ ꯍꯤꯡꯈꯤꯕꯅꯤ ꯑꯩꯍꯥꯛꯅꯤ, ꯅꯪꯒꯤ ꯃꯤꯅꯣꯛꯇ ꯉꯥꯎꯖꯕ ꯑꯩꯍꯥꯛꯅꯤ, ꯈꯜꯂꯕꯗ ꯊꯃꯣꯏꯒꯤ ꯋꯥꯔꯣꯜ ꯇꯥꯔꯕꯗꯤ ꯅꯨꯡꯁꯤ, ꯅꯨꯡꯁꯤ ꯃꯥꯒꯤ ꯃꯄꯥꯎ꯫ ꯇꯥꯔꯕꯗꯤ ꯅꯨꯡꯁꯤ ꯃꯥꯒꯤ ꯃꯄꯥꯎ, ꯀꯞꯆꯈꯤ ꯏꯇꯣꯝꯇ ꯀꯅꯥ ꯈꯪꯗꯅ, ꯊꯦꯡꯂꯕ ꯑꯍꯤꯡꯒꯤ ꯃꯇꯝꯗ ꯑꯣꯏꯈꯤꯕꯅꯤ ꯊꯥꯖ ꯃꯥꯅ ꯁꯥꯈꯤ꯫ ꯑꯩꯒꯤ ꯂꯦꯞꯅꯥꯏꯗ꯭ꯔꯕ ꯐꯤꯔꯥꯟꯁꯤꯡ ꯑꯗꯨꯒꯤ ꯑꯗꯨꯝꯅ ꯍꯣꯡꯂꯛꯀꯅꯤ ꯈꯜꯂꯨꯗꯕꯅ ꯍꯣꯡꯗꯣꯛꯈꯤ ꯑꯈꯥꯛꯄ ꯂꯩꯇꯅ, ꯅꯤꯡꯁꯤꯡꯂꯤ ꯋꯥꯍꯩꯁꯤꯡꯗꯣ ꯅꯐꯝꯗ ꯂꯦꯞꯄꯤꯔꯝꯗꯕ ꯂꯪꯂꯥꯅ ꯂꯦꯞꯈ꯭ꯔꯕꯗ ꯀꯅꯥꯗ ꯑꯃꯨꯛ ꯋꯥꯀꯠꯂꯨꯅꯤ? ꯈꯟꯖꯕ ꯅꯠꯇꯅ ꯃꯩꯆꯥꯛ ꯈꯨꯝꯗꯦ꯫ ꯆꯨꯔꯛꯈꯤꯗ꯭ꯔꯕ ꯅꯣꯡꯕꯨ ꯉꯥꯏꯖꯕꯗ ꯑꯋꯥꯕ ꯃꯩꯆꯥꯛ ꯈꯥꯡꯖꯈꯤꯕ ꯅꯣꯡꯒꯤ ꯆꯦꯂꯥꯕꯨ ꯂꯦꯜꯂꯒꯗ꯭ꯔꯥ ꯑꯩꯒꯤ ꯄꯨꯟꯁꯤꯁꯦ? ꯅꯪꯒꯤ ꯅꯨꯡꯁꯤ ꯃꯩꯆꯥꯛꯇ ꯅꯥꯀꯦꯟ ꯊꯥ ꯂꯥꯛꯂꯕꯁꯨ ꯌꯦꯅꯤꯡ ꯊꯥ ꯂꯥꯛꯄ ꯐꯥꯎꯕ ꯉꯥꯏꯈꯤꯒꯅꯤ꯫ ꯊꯥꯖꯗ ꯉꯥꯎꯖꯕ ꯅꯣꯡ ꯆꯦꯂꯥꯁꯨꯅꯤ, ꯂꯦꯜꯂꯒꯗ꯭ꯔꯥ ꯑꯩꯒꯤ ꯄꯨꯟꯁꯤꯁꯨ? ꯅꯪꯒꯤ ꯃꯩꯆꯥꯛꯇ ꯅꯥꯀꯦꯟ ꯊꯥ ꯂꯥꯛꯂꯕꯁꯨ ꯌꯦꯅꯤꯡ ꯊꯥ ꯂꯥꯛꯈꯤꯅꯤ꯫ ꯉꯥꯏꯈꯤꯅꯤ ꯑꯩꯒꯤ ꯄꯨꯟꯁꯤ, ꯉꯥꯏꯈꯤꯅꯤ ꯑꯩꯒꯤ ꯄꯨꯟꯁꯤ꯫ ꯑꯗꯨꯕꯨ ꯑꯁꯤꯃꯇꯪꯗꯤ ꯈꯟꯕꯤꯌꯨ, ꯅꯍꯥꯛꯅ ꯅꯨꯡꯁꯤ ꯈꯣꯡꯒꯨꯜ ꯊꯥꯕꯤꯔꯝꯕ ꯂꯩꯔꯥꯡꯁꯤꯡꯗꯣ ꯄꯥꯝꯃꯨꯅ ꯊꯝꯖ, ꯆꯩꯅꯥ ꯈꯥꯖꯤꯟꯖꯔꯦ, ꯍꯩꯅꯥ ꯍꯩꯈꯣꯝ ꯁꯣꯝ, ꯂꯩ ꯂꯩꯈꯣꯝ ꯁꯣꯝ, ꯅꯨꯡꯁꯤ ꯂꯥꯏꯗ ꯇꯠꯇꯅ ꯈꯤꯛꯆꯔꯤ ꯍꯩꯄꯥꯜ ꯂꯩꯄꯥꯜꯁꯤꯡꯁꯤ꯫ ꯃꯌꯥꯝ ꯄꯨꯝꯅꯃꯛ ꯊꯥꯒꯠꯆꯔꯤ ꯕꯤꯅꯥ ꯂꯛꯁꯃꯤ꯫ ꯃꯊꯪꯗ ꯀꯧꯊꯣꯛꯆꯔꯤ ꯗꯣꯛꯇꯔ ꯉꯥꯉꯣꯝ ꯑꯦꯀꯥꯁꯅꯤ ꯗꯦꯕꯤ, ꯁꯩꯔꯦꯡ ꯑꯃ ꯈꯨꯗꯣꯜ ꯇꯝꯕꯤꯅꯕ ꯀꯧꯈꯠꯆꯔꯤ, ꯂꯦꯡꯁꯤꯟꯕꯤꯔꯛꯁꯤ꯫ ꯂꯦꯡꯁꯤꯟꯕꯤꯔꯤꯕ ꯐꯥꯏꯜ ꯄꯨꯝꯅꯃꯛꯄꯨ ꯀꯣꯛ ꯅꯣꯟꯅ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯑꯁꯩꯕ꯫ ꯑꯁꯩꯕ, ꯁꯛꯎ ꯏꯁꯩ ꯑꯁꯩꯕ, ꯂꯝꯗꯝꯁꯤꯒꯤ ꯁꯩꯁꯛꯄꯅꯤ ꯅꯪ꯫ ꯁꯛꯎ ꯏꯁꯩ ꯑꯁꯩꯕ, ꯂꯝꯗꯝꯁꯤꯒꯤ ꯁꯩꯁꯛꯄꯅꯤ ꯅꯪꯗꯤ꯫ ꯃꯤꯆꯪ ꯂꯩꯖꯗ꯭ꯔꯕ ꯀꯅꯥꯒꯤ ꯑꯁꯦꯡꯕ ꯃꯔꯨꯞꯅꯤ ꯅꯪꯗꯤ꯫ ꯁꯩꯁꯛ ꯁꯩꯔꯣꯟ ꯌꯥꯝꯂꯕ ꯅꯨꯡꯁꯤ ꯅꯪꯒꯤ ꯁꯩꯗꯝꯄꯥꯜ꯫ ꯁꯩꯁꯛ ꯁꯩꯔꯣꯜ ꯌꯥꯝꯂꯕ ꯅꯨꯡꯁꯤ ꯅꯪꯒꯤ ꯁꯩꯗꯝꯄꯥꯜ, ꯃꯃꯥ ꯅꯨꯡꯁꯤ ꯈꯪꯗ꯭ꯔꯕ, ꯊꯃꯣꯏ ꯄꯥꯟꯗ꯭ꯔꯕ ꯃꯆꯥꯁꯤꯡꯅ ꯅꯨꯡꯁꯤ ꯁꯩꯔꯣꯜ ꯇꯝꯕꯤꯌꯨ꯫ ꯊꯃꯣꯏ ꯄꯥꯟꯗ꯭ꯔꯕ ꯃꯆꯥꯁꯤꯡꯗ ꯅꯨꯡꯁꯤ ꯁꯩꯔꯣꯜ ꯇꯝꯕꯤꯌꯨ꯫ ꯖꯨꯒꯀꯤ ꯑꯁꯩꯕ ꯁꯩꯁꯛꯄ, ꯃꯁꯤꯃꯇꯪ ꯈꯪꯕꯤꯌꯨ ꯅꯪꯅ, ꯂꯝꯗꯝꯁꯤꯒꯤ ꯋꯥꯔꯤ ꯁꯤꯡꯒꯨꯜ꯫ ꯃꯤꯒꯤ ꯃꯃꯜ, ꯊꯋꯥꯏꯒꯤ ꯃꯃꯜ, ꯁꯦꯟꯅ ꯂꯦꯞꯄ ꯁꯃꯥꯖꯅꯤ, ꯁꯦꯟꯅ ꯂꯦꯞꯄ ꯁꯃꯥꯖꯅꯤ꯫ ꯂꯥꯏꯔꯕ ꯏꯅꯥꯛ ꯈꯨꯟꯕ ꯁꯥꯙꯨ ꯗꯥꯀꯨ ꯑꯃꯠꯇꯅꯤ ꯅꯣꯡꯃꯩ ꯆꯤꯟꯗꯣꯟꯒꯤ ꯃꯃꯥꯡꯗꯗꯤ꯫ ꯃꯃꯜ ꯆꯞ ꯃꯥꯟꯅꯩ, ꯈꯦꯠꯅꯕ ꯂꯩꯇꯦ ꯃꯈꯣꯏꯒꯤ ꯁꯦꯜꯒꯤ ꯑꯀꯥꯝ ꯑꯀꯨꯝꯗꯅꯤ꯫ ꯅꯨꯄꯤ ꯑꯉꯥꯡꯒꯤ ꯋꯥ 21ꯁꯨꯕ ꯆꯍꯤꯆꯥꯁꯤꯗꯗꯤ ꯉꯝꯅꯃꯛ ꯃꯌꯥꯏ ꯆꯝꯅꯈ꯭ꯔꯦ, ꯉꯝꯅꯃꯛ ꯃꯌꯥꯏ ꯆꯝꯅꯈ꯭ꯔꯦ꯫ ꯃꯃꯥ ꯃꯄꯥ ꯃꯆꯤꯟ ꯃꯅꯥꯎ ꯅꯨꯡꯁꯤ ꯃꯤꯠꯌꯦꯡ ꯇꯥꯝꯅꯈ꯭ꯔꯦ꯫ ꯑꯗꯨꯅ ꯀꯔꯤꯒꯨꯝꯕꯗ ꯅꯪꯅ ꯊꯦꯡꯅꯔꯕꯗꯤ ꯂꯝꯂꯛꯀꯤ ꯁꯥ ꯄꯨꯝꯅꯃꯛ ꯊꯋꯥꯏ ꯍꯤꯡꯅꯕ ꯁꯦꯟꯅꯖꯧ꯫ ꯂꯝꯂꯛꯀꯤ ꯁꯥ ꯃꯔꯛꯇꯒꯤ ꯊꯋꯥꯏ ꯍꯤꯡꯅꯕ ꯁꯦꯟꯅꯖꯧ꯫ ꯌꯥꯆꯪ ꯂꯥꯛꯂꯤꯕ ꯁꯒꯣꯜꯒꯨꯝꯕꯅꯤ꯫ ꯈꯣꯏꯊꯨꯝꯂꯕ ꯅꯪꯒꯤ ꯁꯨꯔꯅ ꯁꯨꯝꯍꯠꯂꯨ ꯊꯃꯣꯏ ꯃꯈꯣꯏꯒꯤ, ꯑꯗꯨꯕꯨ ꯁꯩꯁꯛꯄꯗꯤ ꯂꯦꯞꯈꯤꯅꯨ, ꯑꯗꯨꯕꯨ ꯁꯩꯁꯛꯄꯗꯤ ꯂꯦꯞꯈꯤꯅꯨ꯫ ꯑꯁꯩꯕ ꯁꯛꯎ ꯏꯁꯩ ꯅꯨꯡꯁꯤꯕ ꯄꯨꯝꯅꯃꯛꯄꯨ ꯈꯨꯔꯨꯝꯃꯤ꯫ ꯖꯔꯤ ꯏꯆꯦꯃ ꯗꯣꯛꯇꯔ ꯅꯥꯉꯣꯝ ꯏꯀꯥꯁꯤꯅꯤ ꯗꯦꯕꯤ꯫ ꯃꯊꯪꯗ ꯀꯧꯊꯣꯛꯆꯔꯤ ꯔꯤꯇꯥ ꯊꯣꯛꯆꯣꯝ꯫ ꯄꯨꯝꯅꯃꯛꯄꯨ ꯈꯨꯔꯨꯝꯖꯔꯤ꯫ ꯅꯥꯟꯊꯣꯛꯆꯒꯗꯧꯔꯤꯕ ꯑꯩꯒꯤ ꯁꯩꯔꯦꯡꯒꯤ ꯃꯃꯤꯡ ꯋꯥꯡꯃ ꯋꯥꯡꯃ꯫ ꯄꯨꯜꯂꯝꯃꯤ ꯇꯣꯔꯕꯥꯟ ꯃꯥ ꯑꯩꯒꯤ ꯑꯣꯏꯗ꯭ꯔꯤꯉꯩ ꯋꯥꯡꯃꯒꯤ ꯇꯣꯔꯕꯥꯟ ꯑꯃꯃꯝ꯫ ꯄꯨꯜꯂꯝꯃꯤ ꯇꯣꯔꯕꯥꯟ ꯃꯥ ꯑꯩꯒꯤ ꯑꯣꯏꯗ꯭ꯔꯤꯉꯩ ꯋꯥꯡꯃꯒꯤ ꯇꯣꯔꯕꯥꯟ ꯑꯃꯃꯝ꯫ ꯄꯪꯂꯥꯞ ꯂꯥꯞꯅꯕꯗꯤ ꯅꯠꯇꯦ, ꯁꯨꯞꯅꯇꯒꯤ ꯏꯆꯦꯜ ꯁꯤꯗꯅꯤ ꯊꯠꯂꯤꯕ꯫ ꯃꯥꯅ ꯑꯁꯣꯝ ꯋꯥꯡꯃ, ꯑꯩꯅ ꯁꯣꯝ ꯋꯥꯡꯃ꯫ ꯑꯩꯅ ꯃꯥꯕꯨ ꯎꯏ, ꯃꯥꯅꯁꯨ ꯑꯩꯕꯨ ꯎꯏ꯫ ꯏꯁꯤꯡ ꯄꯨꯟꯅ ꯁꯤꯖꯤꯟꯅꯩ ꯇꯨꯔꯦꯜꯁꯤꯗꯒꯤ꯫ ꯇꯥꯟꯖꯥ ꯅꯥꯏꯅ ꯊꯣꯔꯛꯃꯤꯟꯅꯩ꯫ ꯑꯩꯅ ꯃꯥꯕꯨ ꯎꯏ, ꯃꯥꯅꯁꯨ ꯑꯩꯕꯨ ꯎꯏ꯫ ꯏꯁꯤꯡ ꯄꯨꯟꯅ ꯁꯤꯖꯤꯟꯅꯩ ꯇꯨꯔꯦꯜꯁꯤꯗꯒꯤ꯫ ꯇꯥꯟꯖꯥ ꯅꯥꯏꯅ ꯊꯣꯔꯛꯃꯤꯟꯅꯩ꯫ ꯃꯥꯒꯤ ꯆꯨꯔꯨꯞꯀꯤ ꯃꯩꯈꯨꯅ, ꯃꯥꯒꯤ ꯆꯨꯔꯨꯞꯀꯤ ꯃꯩꯈꯨꯅ ꯃꯩꯋꯥꯏꯔꯔꯤ ꯑꯩꯒꯤ ꯊꯃꯣꯏꯗ, ꯄꯥꯝꯗ꯭ꯔꯕꯁꯨ ꯑꯩꯅ ꯁꯥꯊꯤꯅ꯫ ꯑꯩꯒꯤ ꯅꯥꯆꯣꯡꯒꯤ ꯂꯩꯅꯝꯅꯗꯤ ꯍꯨꯗ꯭ꯔꯕ꯭ꯔꯥ ꯃꯥꯒꯤ ꯊꯃꯣꯏ ꯑꯗꯨꯃꯛꯀꯤ ꯃꯇꯧ ꯒꯨꯝꯅ꯫ ꯄꯨꯝꯅꯃꯛꯄꯨ ꯑꯃꯨꯛꯀ ꯍꯟꯅ ꯃꯊꯪꯗ ꯀꯧꯊꯣꯛꯆꯔꯤ ꯗꯣꯛꯇꯔ ꯑꯦꯜ ꯂꯟꯗꯣꯅꯤ ꯗꯦꯕꯤ, ꯂꯦꯡꯁꯤꯟꯕꯤꯔꯛꯁꯤ꯫ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯅꯤꯡꯉꯝꯍꯧꯗ꯭ꯔꯕ ꯇꯦꯡꯊꯥ꯫ ꯃꯇꯝꯒꯤ ꯅꯣꯡꯂꯩ ꯊꯥꯔꯣꯅꯕꯤ ꯇꯥꯔꯣꯏ, ꯑꯣꯏꯖꯔꯛꯈꯤꯕ ꯄꯟꯊꯨꯡ ꯅꯪꯇꯕꯨ꯫ 15ꯅꯤ ꯄꯥꯟꯕ ꯃꯦꯔꯥꯒꯤ ꯊꯥꯕꯨꯡ ꯀꯨꯞꯁꯤꯟꯈ꯭ꯔꯦ ꯃꯝꯂꯕ ꯂꯩꯆꯤꯟ ꯃꯄꯩ ꯃꯄꯩꯅ꯫ ꯎꯖꯅꯤꯡꯕ ꯆꯦꯡꯂꯧ ꯁꯛꯇꯝꯗꯤ ꯎꯕ ꯐꯪꯗ꯭ꯔꯦ, ꯌꯧꯈ꯭ꯔꯕꯣꯏꯀꯣ ꯂꯝꯂꯥꯟꯕ ꯃꯥꯒꯤ ꯃꯐꯝꯗ꯫ ꯄꯂꯦꯝ ꯄꯟꯊꯧ ꯆꯦꯛꯁꯤꯟ ꯌꯥꯋꯥ ꯀꯟꯈꯤꯕꯅ, ꯄꯥꯡꯒꯜ ꯁꯣꯟꯕꯤ ꯅꯤꯉꯣꯜ ꯃꯀꯣꯛ ꯑꯣꯏꯔꯨꯕ, ꯀꯂꯛ ꯃꯤꯍꯧ ꯇꯥꯏꯕꯪꯒꯤ ꯌꯦꯛꯅ ꯇꯤꯡꯈꯪ ꯃꯔꯛꯇ, ꯄꯥꯝꯃꯨ ꯃꯥꯟꯖ ꯅꯨꯡꯁꯤꯕ ꯅꯅꯤꯡ ꯊꯨꯡꯕ ꯉꯝꯍꯟꯈꯤꯗ꯭ꯔꯦ꯫ ꯂꯧꯁꯤꯡ ꯊꯦꯟꯕꯤ ꯅꯨꯖꯥꯒꯤ ꯃꯄꯣꯛꯅꯤ ꯈꯟꯕꯤꯗꯨꯅ, ꯇꯔꯥꯒꯤ ꯃꯆꯥ ꯈꯔꯥꯏꯊꯛꯀꯤ ꯆꯤꯡꯉꯦ ꯂꯩꯔꯥꯡ, ꯆꯝꯂꯕꯤ ꯅꯤꯉꯣꯜꯕꯨ ꯂꯃꯈꯥꯡ ꯀꯥꯎꯕꯤꯌꯨ꯫ ꯇꯥꯏꯕꯪ ꯅꯨꯡꯉꯣꯜꯗꯒꯤ ꯅꯧꯅꯝ ꯆꯤꯔꯣꯜ ꯍꯩꯖꯒꯦ꯫ ꯏꯁꯨꯡ ꯏꯃꯥꯟꯅꯕꯤ ꯀꯅꯥꯗ ꯁꯥꯌꯣꯡ ꯄꯥꯝꯕꯣꯡ ꯉꯥꯏꯖꯗꯦ꯫ ꯆꯝꯂꯕꯤ ꯅꯤꯉꯣꯜꯂꯛꯇꯒꯤ ꯁꯥꯕꯤꯇ꯭ꯔꯤꯅꯤ ꯄꯥꯝꯃꯨꯕ꯫ ꯊꯦꯡꯅꯕ ꯇꯥꯔꯕꯗꯤ ꯊꯋꯥꯏ ꯌꯥꯎꯗ꯭ꯔꯕ ꯍꯛꯆꯥꯡꯁꯦ ꯑꯃꯨꯛꯇꯪꯗꯤ ꯌꯦꯡꯂꯝꯃꯨ, ꯌꯦꯡꯅꯤꯡꯗ꯭ꯔꯕꯁꯨ ꯌꯦꯡꯅꯤꯡꯅ꯫ ꯃꯄꯨꯒꯤ ꯂꯥꯡꯑꯣꯟ ꯃꯄꯣꯛ ꯂꯥꯛꯄꯗ ꯅꯨꯖꯥ 100 ꯁꯤꯔꯒ ꯄꯥꯈꯪ 100ꯅ ꯉꯥꯏꯅ ꯄꯨꯡ, ꯄꯥꯈꯪ 100ꯅ ꯁꯤꯔꯒ ꯅꯨꯖꯥ 100ꯅ ꯉꯥꯏꯅ ꯄꯨꯡꯗ ꯅꯨꯡꯁꯤ ꯆꯔꯣꯡ ꯄꯟꯗꯣꯜ ꯂꯣꯝꯅꯁꯤꯀꯣ ꯄꯥꯝꯃꯨꯕ꯫ ꯑꯃꯨꯛꯀ ꯍꯟꯅ ꯂꯥꯏꯁ꯭ꯔꯝ ꯔꯟꯖꯣꯅꯤ ꯁꯩꯔꯦꯡ ꯈꯨꯗꯣꯜ ꯇꯝꯕꯤꯔꯝꯕꯒꯤꯗꯃꯛ꯫ ꯃꯊꯪꯗ ꯀꯧꯊꯣꯛꯆꯔꯤ ꯂꯩꯁꯥꯡꯊꯦꯝ ꯏꯕꯦꯌꯥꯏꯃ ꯃꯣꯡꯖꯝꯗꯒꯤ꯫ ꯄꯨꯝꯅꯃꯛꯄꯨ ꯈꯨꯔꯨꯝꯖꯔꯤ꯫ ꯑꯩꯒꯤ ꯂꯩꯐꯝꯗꯨ ꯃꯥꯏꯕ ꯈꯨꯜ ꯍꯥꯏꯕꯤꯒꯗꯕꯅꯤ, ꯃꯣꯡꯖꯝ ꯍꯥꯏꯕꯤꯈ꯭ꯔꯦ꯫ ꯑꯩꯒꯤ ꯁꯩꯔꯦꯡꯒꯤ ꯃꯃꯤꯡ ꯀꯥꯎꯉꯝꯗꯔꯦ, ꯀꯥꯎꯉꯝꯂꯔꯣꯏ꯫ ꯄꯨꯟꯁꯤ ꯌꯥꯆꯪꯂꯛꯄ ꯃꯇꯝ ꯑꯣꯏꯔꯛꯂꯦ, ꯀꯔꯝꯅ ꯍꯧꯈꯤꯕꯅꯣ ꯈꯪꯍꯧꯗꯦ꯫ ꯉꯔꯥꯡꯇ ꯑꯣꯏꯔꯕꯣꯏ ꯈꯜꯂꯤ, ꯏꯟꯈꯠꯂꯛꯄ ꯅꯍꯥ ꯑꯣꯏꯕ ꯄꯨꯟꯁꯤ꯫ ꯃꯉꯥꯎ ꯊꯤꯅ ꯍꯧꯔꯛꯈꯤꯕ ꯅꯨꯡꯁꯤꯕ ꯃꯥꯒ ꯊꯦꯡꯅꯔꯨꯕ ꯈꯪꯍꯧꯗ ꯃꯤꯀꯨꯞꯇ ꯅꯨꯡꯁꯤ ꯏꯄꯥꯛ ꯏꯌꯥꯏꯗꯨꯗ ꯋꯥꯈꯜꯒꯤ ꯍꯤꯅꯥꯎ ꯇꯣꯡꯃꯤꯟꯅꯗꯨꯅ ꯁꯥꯒꯠꯈꯤꯕ ꯃꯥꯒ ꯑꯩꯒ ꯃꯪꯂꯥꯟꯒꯤ ꯇꯥꯏꯕꯪ ꯑꯃ꯫ ꯅꯤꯡꯁꯤꯡꯒꯅꯨ ꯌꯥꯗꯦ ꯍꯧꯈ꯭ꯔꯕ ꯋꯥꯔꯤꯁꯤꯡ꯫ ꯊꯃꯣꯏꯗ ꯇꯥꯈꯤꯕ ꯃꯥꯒꯤ ꯁꯛꯇꯝ, ꯅꯨꯡꯁꯤꯅ ꯂꯥꯠꯆꯈꯤꯕ ꯀꯅꯥ ꯈꯪꯍꯟꯗꯅ ꯀꯨꯏꯔ ꯀꯨꯏꯔꯒ ꯁꯛꯇꯝ ꯃꯌꯦꯛ ꯁꯦꯡꯕ ꯑꯁꯨꯝ ꯍꯦꯜꯂꯛꯂꯦ꯫ ꯅꯪꯕꯨ ꯀꯔꯝ ꯂꯦꯜꯂꯤꯕꯒꯦ ꯍꯪꯖꯅꯤꯡꯕꯅꯤ, ꯑꯗꯨꯕꯨ ꯆꯤꯟꯕꯥꯟ ꯀꯥꯡꯅ ꯍꯪꯕꯗꯤ ꯉꯝꯗꯔꯦ, ꯊꯃꯣꯏꯗ ꯂꯣꯟꯅ ꯍꯪꯖꯕ ꯅꯠꯇꯅ꯫ ꯀꯥꯏꯅꯔꯒ ꯍꯦꯟꯅ ꯅꯨꯡꯁꯤꯔꯛꯏ, ꯅꯨꯡꯁꯤꯕ ꯈꯪꯂꯨꯕ ꯃꯤꯇꯅ ꯈꯪꯒꯅꯤ ꯅꯨꯡꯁꯤꯕꯒꯤ ꯃꯒꯨꯟ ꯑꯀꯟꯕ꯫ ꯄꯨꯝꯅꯃꯛꯇꯒꯤ ꯅꯪꯇꯅ ꯍꯦꯟꯈꯤꯕ, ꯉꯁꯤꯁꯨꯅꯤ ꯑꯩꯒꯤ ꯋꯥꯈꯜꯗ, ꯑꯩꯒꯤ ꯊꯃꯣꯏꯗ꯫ ꯍꯨꯛꯆꯒꯦ ꯈꯟꯅ ꯂꯦꯡꯖꯈꯤꯕ ꯋꯥꯈꯜꯒꯤ ꯀꯨꯟꯗꯣ ꯄꯔꯦꯡ, ꯅꯨꯡꯁꯤ ꯉꯛꯁꯝꯗ ꯌꯧꯉꯝꯗ ꯊꯃꯣꯏꯅꯨꯡꯗ ꯀꯪꯗꯨꯅ ꯃꯥꯡꯂꯦꯗꯣ꯫ ꯀꯥꯏꯅꯔꯒ ꯍꯦꯜꯂꯤ ꯅꯨꯡꯁꯤꯕ, ꯊꯨꯡꯅꯕꯇꯅ ꯅꯨꯡꯁꯤꯕ ꯅꯠꯇꯦ꯫ ꯃꯥꯅꯗꯤ ꯑꯁꯨꯝꯅ ꯈꯜꯂꯝꯒꯗꯔꯥ, ꯅꯤꯡꯂꯝꯒꯗꯔꯥ? ꯑꯩꯒꯤ ꯊꯃꯣꯏ ꯃꯁꯛ ꯈꯪꯗꯅ ꯃꯤꯔꯥꯏꯕꯤꯔꯝꯂꯕꯁꯨ ꯅꯨꯡꯁꯤꯕꯗꯤ ꯅꯨꯡꯁꯤꯕꯅꯤ, ꯃꯥꯡꯕ ꯂꯩꯇꯦ, ꯃꯌꯦꯡ ꯇꯥꯗꯦ꯫ ꯃꯥꯅꯁꯨ ꯑꯩꯕꯨꯗꯤ ꯅꯨꯡꯁꯤꯈꯤꯕꯅꯤꯗ꯫ ꯂꯝꯇꯥꯒꯤ ꯌꯥꯎꯁꯪ ꯊꯥꯕꯜꯗ ꯂꯩꯁꯥ ꯑꯩꯒꯤ ꯈꯨꯖꯦꯡꯗ ꯂꯝꯂꯥꯟꯕ ꯄꯥꯈꯪꯅ ꯄꯥꯏꯗꯨꯅ ꯆꯣꯡꯈꯤꯕ ꯊꯥꯕꯜꯗꯨꯗ ꯅꯨꯡꯁꯤꯕ ꯃꯥꯅ ꯄꯥꯈꯠꯆꯈꯤꯕ, ꯑꯩꯕꯨ ꯊꯥꯕꯜ ꯆꯣꯡꯕ ꯇꯣꯛꯍꯟꯈꯤꯕ ꯀꯔꯝꯅꯕꯨ ꯀꯥꯎꯔꯁꯤꯒꯦ, ꯀꯥꯎꯉꯝꯂꯔꯣꯏ꯫ ꯉꯁꯤꯗꯤ ꯏꯕꯥꯅꯤ ꯄꯨꯟꯁꯤ ꯅꯨꯃꯤꯗꯥꯡꯋꯥꯏ ꯑꯣꯏꯔꯛꯂꯦ, ꯆꯠꯅꯕꯤꯒꯤ ꯄꯜꯅ ꯋꯥꯡꯅ ꯈꯥꯖꯤꯟꯕꯤꯈ꯭ꯔꯦ꯫ ꯀꯥꯏꯅꯕꯒꯤ ꯇꯣꯔꯕꯥꯟ ꯋꯥꯡꯃ ꯋꯥꯡꯃꯗ ꯂꯦꯞꯅꯔꯦ, ꯅꯛꯁꯤꯟꯅꯕ ꯌꯥꯗꯅ ꯂꯥꯞꯅꯔꯦ, ꯎꯅꯔꯕꯁꯨ ꯀꯧꯅꯕ ꯉꯝꯅꯗꯔꯦ꯫ ꯃꯄꯣꯛ ꯂꯥꯡꯑꯣꯟ ꯍꯥꯏꯗꯣ ꯂꯩꯔꯕꯗꯤ ꯃꯊꯪ ꯃꯄꯣꯛꯇ ꯉꯥꯏꯅꯁꯤꯔꯥ, ꯅꯪꯒꯤ ꯊꯃꯣꯏꯒꯤ ꯑꯄꯥꯝꯕ ꯂꯩꯔꯕꯗꯤ꯫ ꯃꯄꯣꯛ ꯂꯥꯡꯑꯣꯟ ꯍꯥꯏꯗꯣ ꯂꯩꯔꯕꯗꯤ ꯃꯊꯪ ꯃꯄꯣꯛꯇ ꯉꯥꯏꯅꯁꯤꯔꯥ, ꯅꯪꯒꯤ ꯊꯃꯣꯏꯒꯤ ꯑꯄꯥꯝꯕ ꯂꯩꯔꯕꯗꯤ꯫ ꯄꯨꯝꯅꯃꯛꯄꯨ ꯑꯃꯨꯛ ꯑꯃꯨꯛ ꯌꯥꯝ ꯐꯖꯕ ꯁꯩꯔꯦꯡ ꯑꯃ ꯈꯨꯗꯣꯜ ꯇꯝꯕꯤꯔꯝꯃꯤ ꯂꯩꯁꯥꯡꯊꯦꯝ ꯏꯕꯌꯥꯏꯃ꯫ ꯃꯊꯪꯗ ꯀꯧꯊꯣꯛꯆꯔꯤ ꯃꯨꯗꯤꯕꯇꯤ꯫ ꯌꯨꯝꯅꯥꯛꯁꯤ ꯑꯩꯁꯦ ꯈꯪꯗ꯭ꯔꯕ ꯑꯗꯨꯅꯅꯤ꯫ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯂꯥꯛꯂꯦ ꯂꯥꯛꯂꯦ ꯐꯥꯏꯔꯦꯟ ꯊꯥ꯫ ꯂꯥꯛꯂꯦ ꯂꯥꯛꯂꯦ ꯐꯥꯏꯔꯦꯟ ꯊꯥ, ꯑꯉꯥꯎꯕ ꯃꯥꯂꯪꯕꯒ ꯏꯔꯣꯏꯅꯔꯗꯨꯅ ꯌꯦꯜꯂꯔꯤ ꯅꯨꯡꯁꯤꯔꯕ ꯍꯩꯅꯝ ꯂꯩꯅꯝꯁꯨ꯫ ꯌꯧꯔꯛꯂꯦ ꯐꯥꯏꯔꯦꯟꯒꯤ ꯃꯉꯥꯅꯤ ꯄꯥꯟꯕꯁꯨ꯫ ꯃꯍꯩꯒꯤ ꯂꯥꯏꯔꯦꯝꯕꯤ ꯏꯃꯥꯕꯨ ꯈꯨꯔꯨꯝꯖꯕ ꯅꯨꯃꯤꯠꯅꯤ꯫ ꯃꯆꯥ ꯃꯅꯥꯏ ꯈꯤꯕꯤꯛꯄꯨ ꯊꯧꯖꯥꯜꯒꯤ ꯏꯔꯤꯠ ꯈꯤꯛꯄꯤꯔꯝꯂꯦ꯫ ꯑꯐꯕ ꯅꯨꯃꯤꯠ ꯊꯥꯅꯤ ꯈꯟꯗꯨꯅ ꯂꯨꯍꯣꯡꯕ, ꯅꯥꯍꯨꯠ ꯅꯔꯦꯡꯒꯤ ꯊꯧꯔꯝꯁꯨ ꯄꯥꯟꯖꯤꯅ ꯄꯤꯕ ꯑꯐꯕ ꯅꯨꯃꯤꯠ ꯉꯥꯛꯇꯅꯤ꯫ ꯍꯥꯡꯅꯔꯤ ꯀꯔꯝꯃ ꯀꯌꯥ ꯑꯃꯁꯨ꯫ ꯂꯝꯕꯤꯗꯗꯤ ꯇ꯭ꯔꯥꯐꯤꯛ ꯖꯥꯝ ꯊꯣꯛꯅꯔꯦ꯫ ꯂꯝꯕꯤ ꯂꯃꯥꯛꯅꯕꯅ ꯀꯌꯥ ꯑꯃꯅꯤ꯫ ꯃꯔꯨ ꯀꯣꯛꯂꯨꯔꯕ ꯄꯥꯃꯦꯜ ꯎꯄꯥꯜ ꯀꯌꯥ ꯑꯃꯁꯨ ꯐꯥꯏꯔꯦꯟ ꯊꯥꯅ ꯂꯥꯛꯂꯕꯗ ꯑꯅꯧꯕ ꯌꯦꯅꯤꯡ ꯍꯨꯜꯂꯛꯂꯦ꯫ ꯍꯩꯄꯥꯜ ꯂꯩꯄꯥꯜ ꯊꯤꯕꯤꯛꯁꯨ ꯃꯄꯥꯟꯅ ꯌꯣꯝꯅ ꯁꯥꯠꯂꯔꯦ꯫ ꯃꯈꯣꯏꯕꯨ ꯎꯔꯨꯕ ꯃꯤꯀꯨꯞꯇ ꯊꯃꯣꯏꯁꯦ ꯀꯌꯥꯗ ꯅꯨꯡꯉꯣꯜꯍꯜꯂꯤꯕ꯫ ꯂꯝꯇꯥ ꯊꯥꯅ ꯂꯥꯛꯂꯕꯗ ꯃꯤꯑꯣꯏꯕꯒꯤ ꯊꯣꯡꯖꯤꯟꯗ ꯂꯦꯞꯂꯔꯕꯗ ꯕꯁꯟꯇ ꯂꯥꯛꯈꯤꯗꯕ ꯀꯅꯥꯕꯨ ꯌꯥꯎꯈꯤꯕꯒꯦ? ꯁꯥꯕꯤ ꯁꯥꯅꯧ ꯀꯌꯥꯅ ꯈꯨꯠ ꯊꯦꯠꯇꯨꯅ ꯈꯧꯔꯥꯡꯅ ꯉꯥꯏꯖꯔꯤꯕ ꯊꯥꯅꯤ ꯂꯝꯇꯥ ꯊꯥ ꯍꯥꯏꯕꯁꯦ꯫ ꯕꯁꯟꯇ ꯔꯤꯇꯨꯅ ꯂꯥꯛꯂꯕꯗ ꯇꯥꯏꯕꯪ ꯃꯤ ꯑꯩꯈꯣꯏ ꯄꯨꯝꯅꯃꯛꯁꯨ ꯎꯄꯥꯜꯁꯤꯡꯅ ꯑꯅꯧꯕ ꯌꯦꯅꯤꯡ ꯆꯣꯡꯕꯒꯨꯝ ꯑꯅꯧꯕ ꯑꯐꯕ ꯊꯕꯛ ꯀꯌꯥ ꯄꯥꯡꯊꯣꯛꯄ ꯉꯝꯕ ꯑꯣꯏꯃꯤꯟꯅꯔꯁꯤ꯫ ꯄꯨꯝꯅꯃꯛꯄꯨ ꯏꯀꯣꯛ ꯅꯣꯟꯊꯣꯏꯕ꯫ ꯁꯩꯗꯤꯟꯅꯕ ꯑꯁꯤꯗ ꯁꯩꯔꯦꯡꯒꯤ ꯈꯨꯗꯣꯜ ꯇꯝꯕꯤꯔꯝꯕꯤ ꯗꯥꯝ ꯄꯨꯔꯅꯤꯃꯥꯕꯨ ꯊꯥꯒꯠꯆꯔꯤ꯫ ꯃꯊꯪꯗ ꯀꯧꯊꯣꯛꯆꯔꯤ ꯃꯣꯡꯖꯝ ꯄ꯭ꯔꯤꯌꯣꯀꯨꯃꯥꯔ꯫ ꯑꯩꯒꯤ ꯁꯩꯔꯦꯡꯁꯤꯒꯤ ꯃꯃꯤꯡꯁꯤ ꯅꯨꯡꯁꯤ ꯃꯩꯆꯥꯛ, ꯄꯦꯡꯁ ꯑꯣꯐ ꯂꯚ꯫ ꯏꯟꯈꯠꯂꯛꯄꯒꯤ ꯅꯨꯡꯁꯤ ꯏꯊꯤꯜ, ꯑꯄꯥꯝ ꯅꯨꯡꯁꯤ ꯏꯟꯈꯠꯂꯛꯄꯒꯤ ꯌꯧꯁꯤꯜꯂꯛꯂꯕꯗ ꯆꯍꯤ ꯃꯇꯥꯡꯅ, ꯆꯍꯤ ꯃꯇꯥꯡꯒꯤ ꯅꯨꯡꯁꯤ ꯏꯊꯤꯜ ꯊꯤꯡꯕ ꯉꯝꯗꯦ ꯀꯅꯥꯅꯁꯨ꯫ ꯍꯧꯔꯛꯏ ꯏꯍꯧ ꯑꯄꯥꯝ ꯅꯨꯡꯁꯤꯒꯤ, ꯐꯥꯎꯔꯛꯏ ꯃꯔꯅꯥꯏ ꯅꯨꯡꯁꯤꯕꯒꯤ ꯏꯊꯤꯜ, ꯁꯥꯕꯤ ꯁꯥꯅꯧꯁꯤꯡꯒꯤ ꯊꯃꯣꯏꯗ ꯃꯇꯝꯒꯤ ꯈꯣꯡꯂꯩ ꯇꯨꯡ ꯏꯟꯅ꯫ ꯃꯁꯤꯕꯨ ꯀꯔꯤꯅꯅꯣ? ꯀꯅꯥꯒꯤ ꯈꯨꯖꯤꯟ ꯊꯧꯔꯥꯡꯅꯣ? ꯍꯪꯖꯩ ꯊꯃꯣꯏꯗ ꯇꯨꯃꯤꯟ ꯇꯨꯃꯤꯟ꯫ ꯈꯪꯍꯟꯅꯤꯡꯗꯦ ꯀꯅꯥꯕꯨꯁꯨ, ꯎꯍꯟ ꯇꯥꯍꯟꯅꯤꯡꯗꯦ ꯀꯅꯥꯁꯨ꯫ ꯏꯗꯣꯝ ꯂꯣꯆꯩ ꯊꯃꯣꯏꯅꯨꯡꯗ ꯅꯨꯡꯁꯤꯖꯕ ꯅꯨꯡꯁꯤꯕꯤ ꯄꯥꯠꯇꯕꯨ ꯉꯁꯤ ꯐꯣꯡꯗꯣꯛꯀꯦ ꯐꯣꯡꯉꯝꯗ, ꯍꯌꯦꯡ ꯍꯥꯏꯒꯦ ꯍꯥꯏꯉꯝꯗ, ꯍꯌꯦꯡ ꯍꯌꯦꯡ ꯍꯥꯏꯗꯅ ꯅꯨꯡꯁꯤ ꯃꯩꯆꯥꯛ ꯈꯥꯡꯖꯩꯗꯣ꯫ ꯍꯪꯖꯩ ꯊꯃꯣꯏꯅꯨꯡꯗ ꯏꯗꯣꯝ, ꯍꯦ ꯏꯀꯥꯏꯕ, ꯅꯪꯕꯨ ꯀꯔꯤꯅꯣ? ꯐꯣꯡꯉꯝꯗꯕꯒꯤ ꯃꯩꯆꯥꯛ ꯎꯔꯤꯉꯩ ꯆꯩꯔꯛꯁꯤꯗ ꯐꯥꯎꯔꯛꯏ ꯑꯃꯨꯛꯁꯨ ꯏꯀꯥꯏꯕꯒꯤ ꯆꯩꯅꯥ꯫ ꯏꯀꯥꯏꯕ ꯅꯝꯊꯦꯛꯇꯨꯅ ꯏꯗꯣꯝ ꯐꯣꯡꯉꯝꯗ꯭ꯔꯦ ꯃꯍꯥꯛꯇꯨꯒꯤ ꯃꯀꯥꯗ ꯅꯨꯡꯁꯤ ꯍꯥꯏꯅ ꯏꯆꯤꯟꯁꯤꯗ ꯈꯥꯡꯕꯗ ꯋꯥꯏꯗ꯫ ꯐꯣꯡꯉꯝꯗꯕꯒꯤ ꯃꯩꯆꯥꯛꯁꯦ, ꯐꯣꯡꯉꯝꯗꯕ ꯅꯨꯡꯁꯤꯕ꯫ ꯐꯣꯡꯗꯣꯛꯎꯔꯦ ꯁꯥꯎꯔꯛꯂꯕꯗꯤ ꯏꯀꯥꯏꯒꯅꯤ ꯈꯟꯖꯕꯗ, ꯆꯣꯞꯄ ꯅꯪꯒꯅꯤ ꯋꯥꯖꯕꯗ, ꯇꯅꯤꯛ ꯇꯅꯤꯛꯏ ꯊꯃꯣꯏꯁꯦ꯫ ꯃꯥꯒꯤ ꯃꯤꯠꯁꯤꯅꯗꯤ ꯏꯪꯒꯤꯠ ꯄꯤꯔꯛꯄꯒꯨꯝꯃꯤ ꯑꯩꯕꯨ ꯅꯨꯡꯁꯤ ꯍꯥꯏꯅ꯫ ꯈꯟꯖꯩ ꯊꯃꯣꯏꯅꯨꯡꯗ ꯇꯨꯃꯤꯟꯅ, ꯃꯥꯒꯤ ꯃꯤꯠꯌꯦꯡꯒꯤ ꯄꯥꯎꯈꯣꯡꯗꯨꯗꯤ ꯑꯩꯕꯨ ꯅꯨꯡꯁꯤ ꯍꯥꯏꯕꯅꯤ꯫ ꯈꯪꯗꯦꯗ ꯍꯌꯦꯡ ꯆꯤꯡꯅꯕ, ꯅꯪꯅ ꯑꯩꯕꯨ ꯋꯥꯍꯜꯂꯤ꯫ ꯀꯔꯝꯅ ꯐꯣꯡꯗꯣꯛꯀꯅꯤ, ꯀꯝꯗꯧꯅ ꯍꯥꯏꯔꯨꯅꯤ? ꯅꯨꯡꯁꯤ ꯍꯥꯏꯅ ꯃꯉꯣꯟꯗ ꯏꯀꯥꯏ ꯈꯨꯅꯨꯛ ꯂꯥꯛꯀꯗ꯭ꯔꯥ? ꯍꯦ ꯅꯨꯡꯁꯤꯕ, ꯅꯪꯒꯤ ꯃꯩꯆꯥꯛ, ꯐꯣꯡꯉꯝꯗꯕꯒꯤ ꯃꯩꯆꯥꯛ, ꯅꯨꯡꯁꯤꯅꯔꯤꯉꯩ ꯃꯩꯆꯥꯛ, ꯁꯥꯎꯅ ꯁꯥꯎꯅꯔꯒ ꯊꯣꯏꯅ ꯍꯦꯜꯂꯤ ꯅꯨꯡꯁꯤꯅꯒꯤ ꯅꯒꯨꯟ꯫ ꯈꯥꯡꯕꯗ ꯋꯥꯏ ꯅꯨꯡꯁꯤꯕ, ꯅꯪꯒꯤ ꯃꯩꯆꯥꯛꯁꯦ ꯑꯍꯤꯡ ꯀꯌꯥ ꯇꯨꯝꯍꯟꯗꯦ, ꯑꯍꯤꯡ ꯀꯌꯥ ꯀꯞꯍꯜꯂꯤ꯫ ꯅꯠꯇꯦ, ꯀꯥꯏꯅꯒꯦ ꯈꯟꯅ ꯅꯨꯡꯁꯤꯅꯕ, ꯊꯨꯡꯅꯅꯕ ꯅꯨꯡꯁꯤꯅꯕꯅꯤ꯫ ꯅꯪꯒꯤ ꯐꯖꯕꯗ, ꯅꯪꯒꯤ ꯅꯨꯡꯁꯤꯕꯗ ꯉꯥꯎꯖꯔꯤꯕꯅꯤ ꯑꯩꯍꯥꯛꯇꯤ꯫ ꯅꯨꯡꯁꯤ ꯄꯥꯛꯇ ꯇꯥꯎꯃꯤꯟꯅꯔꯤꯉꯩ ꯃꯈꯩ ꯅꯪ ꯑꯩ ꯃꯝꯍꯟꯅꯤꯡꯉꯤ ꯑꯎꯕꯁꯤꯡꯒꯤ ꯃꯃꯤꯠ꯫ ꯅꯪꯒꯤ ꯐꯖꯕꯗ ꯃꯤꯁꯧ ꯆꯪꯂꯛꯇꯕ, ꯅꯪꯒꯤ ꯅꯤꯡꯊꯤꯕꯗ ꯃꯤꯔꯥꯏꯔꯛꯇꯅꯕ꯫ ꯃꯤꯄꯥꯏ ꯄꯣꯊꯥ ꯈꯪꯗꯦ ꯅꯨꯡꯅꯥꯡꯉꯤ, ꯅꯪꯕꯨ ꯃꯤ ꯑꯣꯏꯍꯟꯈꯤꯒꯗ꯭ꯔꯥ ꯈꯟꯕꯗ, ꯅꯁꯨꯡꯂꯥꯡꯒꯤ ꯈꯥꯝꯕꯟ ꯆꯥꯎꯏ ꯑꯩꯍꯥꯛꯁꯦ꯫ ꯑꯩꯇꯒꯤ ꯑꯣꯏꯖꯅꯤꯡꯉꯤ, ꯂꯦꯡꯗꯅ ꯊꯝꯖꯅꯤꯡꯉꯤ, ꯅꯨꯡꯁꯤ ꯅꯪꯒꯤ ꯐꯖꯕ ꯁꯛꯇꯝꯗꯣ, ꯀꯅꯥ ꯎꯍꯟꯗ, ꯀꯅꯥ ꯈꯪꯍꯟꯗ, ꯑꯩꯒꯤ ꯊꯃꯣꯏ ꯂꯀꯥꯅꯨꯡ ꯈꯛꯇꯗ꯫ ꯄꯟꯊꯨꯡ ꯌꯧꯗ꯭ꯔꯤꯐꯥꯎ ꯅꯪ ꯑꯩꯒꯤ ꯊꯨꯡꯅꯕꯒꯤ ꯑꯩꯒꯤꯅꯤ ꯈꯪꯂꯕ ꯃꯇꯝꯗ ꯐꯣꯡꯅ ꯂꯦꯟꯅꯖꯒꯦꯀꯣ ꯃꯤꯃꯥꯡꯗ ꯅꯪꯁꯤ ꯑꯩꯒꯤꯅꯤ ꯍꯥꯏꯅ꯫ ꯄꯨꯟꯁꯤꯒꯤ ꯑꯍꯥꯟꯕ ꯅꯨꯡꯁꯤꯅꯕꯗꯤ ꯀꯥꯏꯅꯕꯅ ꯑꯌꯥꯝꯕꯅꯤ꯫ ꯀꯥꯏꯅꯕꯁꯨ ꯄꯟꯊꯨꯡꯅꯤ, ꯀꯥꯏꯅ ꯃꯩꯆꯥꯛꯅꯤ ꯅꯪꯁꯨ ꯅꯨꯡꯁꯤꯕꯒꯤ꯫ ꯍꯦ ꯅꯨꯡꯁꯤꯕ, ꯅꯪꯒꯤ ꯃꯩꯆꯥꯛ, ꯐꯣꯡꯉꯝꯗꯕꯒꯤ ꯃꯩꯆꯥꯛ, ꯅꯨꯡꯁꯤꯅꯔꯤꯒꯤ ꯃꯩꯆꯥꯛ, ꯀꯥꯏꯅꯕꯒꯤ ꯃꯩꯆꯥꯛ, ꯍꯦ ꯅꯨꯡꯁꯤꯕ, ꯅꯪꯒꯤ ꯃꯩꯆꯥꯛ, ꯅꯨꯡꯁꯤ ꯃꯩꯆꯥꯛ꯫ Thank you. ꯁꯤꯟꯊꯥ ꯑꯁꯤꯒ ꯃꯔꯤ ꯂꯩꯅꯕ ꯁꯩꯔꯦꯡ, ꯆꯞ ꯆꯥꯕ ꯁꯩꯔꯦꯡ ꯑꯃ ꯈꯨꯗꯣꯜ ꯇꯝꯕꯤꯔꯝꯃꯤ꯫ ꯃꯊꯪꯗ ꯀꯧꯊꯣꯛꯆꯔꯤ ꯁꯕꯤꯇꯥ ꯃꯥꯏꯕꯝ꯫ ꯑꯣꯖꯥ ꯄꯨꯝꯅꯃꯛꯄꯨ ꯊꯥꯒꯠꯆꯔꯤ꯫ ꯑꯩꯒꯤ ꯁꯩꯔꯦꯡꯁꯤꯒꯤ ꯃꯃꯤꯡ ꯑꯩꯒꯤ ꯈꯣꯡꯂꯣꯟ꯫ ꯌꯦꯡꯂꯔꯣꯏ ꯍꯥꯏꯕꯁꯨ ꯃꯉꯝꯗ ꯌꯦꯡꯍꯧꯗ꯭ꯔꯦ ꯈꯣꯏꯔꯥꯡꯉꯤ꯫ ꯌꯦꯡꯂꯔꯣꯏ ꯍꯥꯏꯕꯁꯨ ꯃꯉꯝꯗ ꯌꯦꯡꯍꯧꯗ꯭ꯔꯦ ꯈꯣꯏꯔꯥꯡꯉꯤ꯫ ꯅꯪꯒꯤ ꯁꯛꯇꯝꯅ ꯂꯣꯠꯇꯨꯅ ꯂꯩꯈꯤꯕꯅ, ꯅꯪꯒꯤ ꯁꯛꯇꯝꯅ ꯂꯣꯠꯇꯨꯅ ꯂꯩꯈꯤꯕꯅ ꯄꯤꯛꯂꯕ ꯊꯃꯣꯏꯒꯤ ꯀꯥꯆꯤꯟꯅ ꯂꯣꯟꯅ ꯅꯥꯁꯣꯟ ꯄꯤꯛꯅ ꯂꯣꯠꯂꯕꯁꯨ ꯅꯣꯡꯃꯇꯪ ꯌꯦꯡꯍꯧꯗ꯭ꯔꯕꯗꯤ ꯑꯩꯒꯤ ꯊꯋꯥꯏ ꯍꯛꯆꯥꯡꯁꯦ ꯈꯣꯏꯔꯥꯡꯉꯤ꯫ ꯅꯪꯒꯤ ꯅꯨꯡꯁꯤ ꯁꯛꯇꯝꯒꯤ ꯃꯃꯤꯕꯨ ꯅꯪꯗꯤ ꯑꯩꯒꯤ ꯈꯣꯡꯂꯣꯏ ꯑꯣꯏꯔꯨꯕꯅ, ꯅꯪꯗꯤ ꯑꯩꯒꯤ ꯈꯣꯡꯂꯣꯏ ꯑꯣꯏꯔꯨꯕꯅ꯫ ꯇꯥꯔꯣꯏ ꯍꯥꯏꯕꯁꯨ ꯇꯥꯅꯤꯡꯉꯤ, ꯇꯥꯔꯣꯏ ꯍꯥꯏꯕꯁꯨ ꯇꯥꯅꯤꯡꯉꯤ, ꯇꯥꯍꯧꯗ꯭ꯔꯕꯁꯨ ꯅꯪꯒꯤ ꯈꯣꯟꯖꯦꯜ꯫ ꯊꯋꯥꯏ ꯍꯛꯆꯥꯡ ꯊꯨꯆꯠꯅꯩ, ꯊꯋꯥꯏ ꯍꯛꯆꯥꯡ ꯊꯨꯆꯠꯅꯩ꯫ ꯅꯪꯒꯤ ꯈꯣꯏꯗꯨꯝꯂꯕ ꯈꯣꯟꯖꯦꯜꯅ, ꯅꯪꯒꯤ ꯈꯣꯏꯗꯨꯝꯂꯕ ꯈꯣꯟꯖꯦꯜꯅ ꯑꯩꯒꯤ ꯅꯨꯡꯁꯤ ꯄꯔꯩ ꯆꯦꯠꯇꯨꯅ ꯁꯥꯡꯂꯕ ꯄꯨꯟꯁꯤ ꯂꯝꯕꯦꯟ ꯁꯦꯝꯃꯤꯗꯣ꯫ ꯅꯪꯒꯤ ꯈꯣꯏꯗꯨꯝꯂꯕ ꯈꯣꯟꯖꯦꯜꯇꯅ ꯑꯌꯨꯛꯀꯤ ꯌꯥꯀꯥꯏꯔꯣꯜꯁꯨ ꯅꯪꯇꯅꯤ, ꯑꯌꯨꯛꯀꯤ ꯌꯥꯀꯥꯏꯔꯣꯜꯁꯨ ꯅꯪꯇꯅꯤ, ꯑꯗꯨꯒ ꯇꯨꯝꯂꯝꯗꯥꯏꯒꯤ ꯅꯥꯎꯁꯨꯝ ꯏꯁꯩꯁꯨ ꯅꯍꯥꯛꯇꯒꯤꯅꯤ꯫ ꯅꯪꯅ ꯁꯣꯟꯊꯔꯕ ꯃꯇꯝꯗ, ꯅꯪꯅ ꯁꯣꯟꯊꯔꯕ ꯃꯇꯝꯗ ꯀꯅꯥ ꯂꯩꯔꯣꯏ ꯑꯩ ꯅꯠꯇꯅ ꯅꯪꯒꯤꯗꯃꯛ꯫ ꯅꯁꯥ ꯄꯨꯝꯕ ꯀꯟꯈꯠꯅꯕ ꯍꯣꯠꯅꯖꯩ, ꯅꯁꯥ ꯄꯨꯝꯕ ꯀꯟꯈꯠꯅꯕ ꯍꯣꯠꯅꯖꯩ꯫ ꯃꯩ ꯄꯤꯗꯨꯅ ꯄꯥꯡꯒꯜ ꯍꯟꯊꯕ ꯌꯥꯗꯕꯅ ꯄꯥꯡꯒꯜ ꯀꯟꯅꯕ ꯑꯃꯗꯤ ꯅꯕꯨꯛ ꯊꯟꯅꯕ ꯀꯌꯥꯁꯨ ꯆꯦꯟꯖꯩ꯫ ꯆꯔꯥ ꯍꯦꯟꯕ ꯌꯥꯗꯕꯅ ꯍꯣꯠꯅꯖꯩ, ꯍꯣꯠꯅꯖꯩ꯫ ꯃꯇꯝ ꯂꯩꯕ ꯈꯤꯕꯤꯛꯇ ꯑꯩꯅ ꯅꯪꯒꯤꯗꯃꯛ ꯄꯩꯁꯥ ꯀꯌꯥ ꯇꯤꯡꯗꯨꯅ, ꯃꯇꯝ ꯀꯌꯥ ꯀꯥꯏꯊꯣꯛꯇꯨꯅ, ꯅꯪꯗꯤ ꯑꯩꯒꯤ ꯈꯣꯡꯂꯣꯏ ꯑꯣꯏꯕꯅ꯫ ꯍꯧꯖꯤꯛꯇꯤ, ꯍꯧꯖꯤꯛꯇꯤ ꯑꯩꯕꯨ ꯃꯤꯔꯥꯏꯕ ꯌꯥꯔꯣꯏꯀꯣ, ꯍꯧꯖꯤꯛꯇꯤ ꯑꯩꯕꯨ ꯃꯤꯔꯥꯏꯕ ꯌꯥꯔꯣꯏꯀꯣ꯫ ꯅꯪꯅ ꯑꯩꯕꯨ ꯏꯟꯊꯣꯛꯄꯗꯤ ꯅꯗꯣꯝ ꯈꯛꯇꯪ, ꯅꯗꯣꯝ ꯈꯛꯇꯪ ꯇꯥꯗꯨꯅ ꯂꯩꯒꯅꯤ꯫ ꯌꯦꯡꯕꯤꯔꯣꯏ ꯀꯅꯥꯃꯠꯇꯅ, ꯌꯦꯡꯕꯤꯔꯣꯏ ꯀꯅꯥꯃꯠꯇꯅ, ꯃꯔꯝꯗꯤ ꯃꯁꯥ ꯃꯁꯥꯒꯤ ꯑꯃꯃꯝ ꯂꯩꯅꯈꯤꯕꯅ꯫ ꯑꯗꯨꯕꯨ ꯍꯧꯖꯤꯛꯇꯤ ꯑꯩꯅꯗꯤ ꯊꯥꯗꯣꯛꯂꯣꯏ ꯄꯨꯟꯁꯤꯁꯤꯃꯗꯤ ꯅꯪꯕꯨꯗꯤ, ꯄꯨꯟꯁꯤꯁꯤꯃꯗꯤ ꯅꯪꯕꯨꯗꯤ꯫ ꯊꯝꯒꯅꯤ ꯑꯗꯨꯃꯛ, ꯊꯝꯒꯅꯤ ꯑꯗꯨꯃꯛ ꯏꯅꯥꯛꯇ ꯂꯦꯡꯗꯅ꯫ ꯅꯪꯒꯤ ꯗꯤꯁꯄ꯭ꯂꯦꯅ ꯆꯥꯛꯇ꯭ꯔꯤꯐꯥꯎ, ꯅꯪꯒꯤ ꯗꯤꯁꯄ꯭ꯂꯦꯅ ꯆꯥꯛꯇ꯭ꯔꯤꯐꯥꯎ, ꯅꯪꯗꯤ ꯑꯩꯒꯤ ꯈꯣꯡꯂꯣꯏ ꯑꯣꯏꯕꯅꯤꯅ, ꯍꯦ ꯑꯩꯒꯤ ꯃꯣꯕꯥꯏꯜ ꯐꯣꯟ, ꯑꯩꯒꯤ ꯃꯣꯕꯥꯏꯜ ꯐꯣꯟ꯫ ꯃꯣꯕꯥꯏꯜꯕꯨ ꯁꯩꯊꯥꯕ ꯁꯩꯔꯦꯡꯁꯤ ꯊꯣꯛꯄ ꯑꯃ ꯑꯗꯨꯁꯨ ꯑꯃ ꯇꯥꯖꯔꯦ꯫ ꯃꯊꯪꯗ ꯀꯧꯊꯣꯛꯆꯔꯤ ꯁꯒꯣꯜꯁꯦꯝ ꯕꯤꯂꯥꯁꯤꯅꯤ, ꯂꯦꯡꯁꯤꯟꯕꯤꯔꯛꯁꯤ꯫ ꯄꯨꯝꯅꯃꯛꯄꯨ ꯏꯀꯥꯏ ꯈꯨꯝꯅꯕ ꯁꯩꯔꯦꯡ ꯐꯣꯡꯗꯣꯛꯆꯔꯤ꯫ ꯑꯩꯒꯤ ꯁꯩꯔꯦꯡꯒꯤ ꯃꯃꯤꯡ ꯑꯗꯨꯉꯩꯒꯤ ꯁꯛꯇꯝꯗꯣ꯫ ꯄꯨꯟꯁꯤꯒꯤ ꯑꯍꯥꯟꯕ ꯁꯩꯍꯧꯗ ꯊꯃꯣꯏ ꯑꯇꯤꯌꯥꯗ ꯉꯥꯟꯈꯤꯕ ꯄꯨꯔꯅꯤꯃꯥ ꯊꯥꯖꯗꯣ ꯅꯍꯥꯛꯅꯤ꯫ ꯉꯥꯟꯗꯨꯅ ꯂꯩꯔꯤ ꯉꯁꯤꯁꯨ ꯂꯩꯆꯤꯟꯅ ꯈꯜꯂꯤꯕ ꯊꯥꯕꯜ꯫ ꯆꯤꯛꯂꯕ ꯑꯍꯤꯡ ꯇꯥꯡꯂꯧꯗ ꯊꯥꯕꯜ ꯏꯀꯣꯝ ꯃꯔꯛꯇ ꯊꯃꯣꯏ ꯅꯥꯄꯣꯝ ꯊꯨꯡꯅꯕ ꯆꯥꯛꯂꯛꯄ ꯅꯨꯡꯁꯤ ꯂꯥꯃꯩꯗꯤ ꯂꯩꯇꯦ ꯀꯟꯕꯤꯅꯕ ꯀꯅꯥꯁꯨ ꯃꯤꯠꯀꯤ ꯄꯤꯔꯥꯡ ꯅꯠꯇꯅ꯫ ꯁꯤꯟꯊꯔꯤ ꯃꯈꯩ ꯂꯦꯞꯅꯥꯏꯗꯕ ꯃꯥꯒꯤ ꯅꯤꯡꯁꯤꯡ ꯄꯤꯔꯥꯡꯅꯤ꯫ ꯏꯔꯤ ꯃꯈꯩ ꯂꯣꯏꯅꯥꯏꯗꯕ ꯃꯥꯒꯤ ꯅꯤꯡꯁꯤꯡ ꯋꯥꯔꯤꯅꯤ꯫ ꯇꯝꯂꯤ ꯃꯈꯩ ꯈꯝꯅꯥꯏꯗꯕ ꯃꯍꯥꯛꯀꯤ ꯅꯨꯡꯁꯤ ꯃꯄꯥꯎꯅꯤ꯫ ꯃꯍꯥꯛꯀꯤ ꯍꯥꯏꯒꯗꯕꯅꯤ, ꯃꯍꯥꯛꯀꯤ꯫ ꯑꯗꯨꯉꯩ ꯂꯩꯁꯥꯠ ꯇꯝꯈꯤ ꯅꯪꯒꯤ ꯃꯣꯃꯣꯟ ꯃꯤꯅꯣꯛꯇ꯫ ꯊꯟꯈꯤ ꯅꯨꯡꯁꯤ ꯂꯩꯅꯝꯅ ꯃꯄꯣꯛ ꯂꯥꯡꯑꯣꯟ ꯁꯤꯃꯒꯤ꯫ ꯏꯔꯝꯃꯤ ꯃꯤꯡꯂꯦꯟ ꯁꯨꯡꯅꯥꯏꯗ ꯊꯃꯣꯏ ꯆꯦꯅꯥ ꯈꯨꯗꯤꯡꯗ꯫ ꯏꯄꯥꯟ ꯊꯥꯒꯤ ꯏꯆꯦꯜꯒꯨꯝ ꯆꯦꯟꯈꯤ ꯅꯨꯡꯁꯤ ꯏꯆꯦꯜ ꯍꯛꯆꯥꯡ ꯀꯌꯥꯠ ꯈꯨꯗꯤꯡꯗ꯫ ꯀꯥꯏꯅꯈ꯭ꯔꯕ ꯅꯨꯡꯁꯤꯕ ꯀꯔꯝꯅ ꯅꯨꯡꯁꯤꯒꯦ ꯍꯥꯏꯁꯤꯒꯦ ꯃꯤꯅꯝꯕ ꯉꯁꯤꯒꯤ ꯇꯥꯏꯕꯪꯗ꯫ ꯑꯗꯨꯉꯩ ꯊꯥꯕꯜꯅ ꯆꯥꯝꯊꯣꯛꯂꯕ ꯊꯥꯖꯒꯤ ꯃꯉꯥꯜꯗ ꯅꯨꯡꯁꯤ ꯃꯤꯅꯣꯛ ꯍꯔꯤ ꯎꯊꯥꯟ ꯀꯥꯡꯖꯤꯡꯕꯗ ꯄꯤꯔꯝꯕ ꯁꯅꯥꯔꯩ ꯄꯔꯦꯡ ꯀꯔꯝꯅꯕꯨ ꯀꯥꯎꯔꯁꯤꯒꯦ ꯃꯥꯡꯗꯔꯤ ꯂꯩꯅꯝ ꯊꯃꯣꯏꯗ꯫ ꯅꯨꯃꯤꯠ ꯆꯥꯏꯔ ꯄꯨꯟꯁꯤ ꯏꯄꯥꯛꯇ ꯅꯤꯡꯁꯤꯡ ꯍꯤꯅꯥꯎ ꯇꯣꯡꯗꯨꯅ ꯇꯥꯝꯈ꯭ꯔ ꯃꯤꯅꯣꯛ ꯀꯥꯎꯉꯝꯗ ꯂꯦꯜꯂꯤ ꯄꯨꯟꯁꯤ ꯄꯤꯔꯥꯡꯂꯛꯇ꯫ ꯃꯨꯠꯂꯤ ꯃꯨꯠꯂꯤꯕ ꯊꯋꯥꯟꯒꯨꯝ ꯎꯈꯤꯗꯔꯦ ꯅꯨꯡꯉꯣꯟꯕ ꯁꯛꯇꯝ꯫ ꯏꯆꯦꯜꯅ ꯏꯈꯥꯏ ꯄꯤꯕꯒꯨꯝ ꯀꯥꯏꯅ ꯃꯩꯆꯥꯛ ꯈꯥꯡꯍꯧꯔꯦ꯫ ꯄꯤꯔꯥꯡꯒꯤ ꯈꯨꯗꯣꯜ ꯅꯠꯇꯅ ꯇꯝꯈꯤꯗꯔꯦ ꯀꯔꯤꯁꯨ꯫ ꯅꯨꯡꯁꯤꯕ ꯅꯍꯥꯛꯀꯤ ꯅꯀꯥꯗ ꯎꯈꯤꯗꯔꯦ ꯅꯨꯡꯉꯣꯟꯕ ꯁꯛꯇꯝ, ꯎꯈꯤꯗꯔꯦ ꯅꯨꯡꯉꯣꯟꯕ ꯁꯛꯇꯝ꯫ ꯈꯨꯔꯨꯝꯖꯔꯤ꯫ ꯑꯩꯈꯣꯏꯒꯤ ꯕꯤꯂꯥꯁꯤꯅꯤꯒꯤ ꯁꯩꯔꯦꯡ ꯅꯨꯡꯉꯥꯏꯕ ꯑꯃ ꯇꯥꯈ꯭ꯔꯕ ꯃꯇꯨꯡꯗꯗꯤ ꯑꯩꯈꯣꯏ ꯍꯧꯖꯤꯛ ꯇꯧꯊꯣꯛꯆꯔꯤꯕꯁꯤ ꯄ꯭ꯔꯃꯣꯗꯤꯅꯤ ꯊꯧꯅꯥꯎꯖꯝꯅꯤ꯫ ꯑꯩꯒꯤ ꯁꯩꯔꯦꯡꯒꯤ ꯃꯃꯤꯡ ꯂꯥꯞꯊꯣꯛꯄꯤꯒꯅꯨ꯫ ꯉꯁꯤꯒꯤ ꯅꯨꯡꯁꯤ ꯁꯩꯔꯣꯜ ꯁꯩꯊꯥꯁꯦ ꯏꯔꯝꯂꯒꯦ ꯅꯪꯒꯤ ꯅꯨꯡꯁꯤ ꯁꯩꯔꯣꯜ ꯇꯃꯛ, ꯅꯪꯒꯤ ꯅꯨꯡꯁꯤ ꯁꯩꯔꯣꯜ ꯇꯃꯛ꯫ ꯄꯥꯊꯣꯛꯂꯕ, ꯄꯥꯊꯣꯛꯂꯕ ꯊꯃꯣꯏꯒꯤ ꯅꯨꯡꯁꯤ ꯏꯔꯣꯜꯅꯨꯡꯗꯒꯤ ꯆꯦꯟꯊꯈꯤꯕ ꯏꯔꯤꯛꯁꯤꯡ ꯌꯥꯕꯤꯌꯨꯀꯣ, ꯌꯥꯕꯤꯌꯨꯀꯣ ꯅꯪꯒꯤ ꯈꯨꯖꯣꯛꯅ꯫ ꯃꯥꯡꯍꯟꯕꯤꯒꯅꯨ ꯑꯔꯦꯝꯕꯗ, ꯆꯟꯅꯐꯝ ꯈꯪꯗ ꯂꯩꯃꯥꯏꯗꯨꯗ꯫ ꯇꯞꯅ ꯏꯔꯥꯎꯈꯣꯜ ꯄꯨꯗ ꯆꯦꯟꯖꯔꯝꯕꯤ ꯑꯩꯒꯤ ꯊꯃꯣꯏ ꯏꯆꯦꯜꯁꯦ꯫ ꯇꯞꯅ ꯏꯔꯥꯎꯈꯣꯜ ꯄꯨꯗ ꯆꯦꯟꯖꯔꯝꯕꯤ ꯑꯩꯒꯤ ꯊꯃꯣꯏ ꯏꯆꯦꯜꯁꯦ꯫ ꯀꯔꯤꯒꯤ ꯄꯨꯍꯜꯂꯤ ꯏꯔꯥꯎꯈꯣꯜ, ꯀꯔꯤꯒꯤ ꯄꯨꯍꯜꯂꯤ ꯏꯔꯥꯎꯈꯣꯜ ꯅꯪꯒꯤ ꯃꯤꯠꯌꯦꯡ ꯑꯃꯅ? ꯃꯤꯠꯆꯥꯟꯅꯅ ꯌꯦꯡꯕꯤꯗ꯭ꯔꯕꯁꯨ ꯑꯁꯣꯟꯕ ꯅꯪꯒꯤ ꯃꯤꯠꯌꯦꯡꯗꯨꯅ ꯈꯣꯏꯗꯥꯖꯕꯅꯤ ꯃꯇꯝ ꯄꯨꯝꯕꯗ ꯅꯪꯒꯤ ꯅꯨꯡꯁꯤ ꯃꯤꯠꯌꯦꯡꯗꯣ꯫ ꯅꯥꯁꯣꯜ ꯄꯤꯛꯂ ꯈꯣꯟꯖꯦꯜꯗꯨꯅ, ꯅꯥꯁꯣꯜ ꯄꯤꯛꯂ ꯈꯣꯟꯖꯦꯜꯗꯨꯅ ꯆꯤꯡꯁꯤꯟꯕꯤꯔ ꯅꯅꯥꯛ ꯇꯝꯅ ꯀꯔꯤꯒꯤ ꯊꯝꯕꯤꯔꯤ ꯑꯃꯨꯛ ꯅꯪꯒꯤ ꯃꯤꯠꯌꯦꯡꯗꯨꯒꯤ ꯋꯥꯡꯃꯗ, ꯅꯪꯒꯤ ꯃꯤꯠꯌꯦꯡꯗꯨꯒꯤ ꯋꯥꯡꯃꯗ? ꯌꯦꯡꯁꯤꯟꯅꯗ ꯁꯥ ꯃꯤꯠꯌꯦꯡꯗꯨꯅ ꯊꯣꯏꯅ ꯍꯦꯟꯅ ꯈꯣꯏꯔꯥꯡꯖꯩ꯫ ꯁꯦ, ꯍꯥꯏꯔꯣ ꯅꯨꯡꯁꯤ ꯋꯥꯍꯩ ꯑꯃꯇꯪꯗꯤ, ꯌꯦꯡꯂꯛꯎꯅꯦ ꯎꯕꯔꯥ? ꯌꯦꯡꯂꯛꯎꯅꯦ ꯎꯕꯔꯥ? ꯃꯝꯁꯤꯜꯂꯛꯂꯤꯕ ꯅꯨꯃꯤꯗꯥꯡ ꯋꯥꯏꯔꯝꯁꯦ ꯅꯣꯡꯉꯥꯟꯕꯅ ꯍꯥꯟꯈ꯭ꯔꯒꯅꯤ, ꯅꯣꯡꯉꯥꯟꯕꯅ ꯍꯥꯟꯈ꯭ꯔꯒꯅꯤ꯫ ꯑꯆꯤꯛꯄ ꯃꯐꯝꯗ ꯂꯩꯖꯅꯤꯡꯏ ꯏꯗꯣꯝ ꯈꯣꯏꯔꯥꯡꯖꯩ꯫ ꯅꯥꯆꯣꯜ ꯄꯤꯛꯂ ꯅꯪꯒꯤ ꯈꯣꯟꯊꯥꯡꯗꯨꯅ ꯀꯥꯏꯍꯧꯔꯩ ꯇꯠꯇꯅ, ꯀꯥꯏꯍꯧꯔꯩ ꯇꯠꯇꯅ꯫ ꯂꯨ ꯇꯣꯡꯅ ꯁꯥꯕ ꯍꯛꯆꯥꯡ ꯄꯣꯂꯥꯡꯁꯤꯗ ꯌꯩꯔꯔꯤ ꯀꯌꯥꯔꯛ ꯑꯌꯥꯛꯄ, ꯑꯌꯥꯛꯄ ꯀꯥꯂꯦꯟ ꯊꯥꯒꯤ ꯃꯩꯁꯥꯒꯨꯝ ꯆꯥꯛꯊꯦꯛꯍꯟꯗꯨꯅ, ꯑꯩꯗꯤ ꯅꯪꯕꯨ ꯀꯥꯎꯉꯝꯗꯦ, ꯑꯩꯗꯤ ꯅꯪꯕꯨ ꯀꯥꯎꯉꯝꯗꯦ, ꯅꯅꯥꯛꯇꯒꯤ ꯂꯥꯞꯅꯤꯡꯗꯦ ꯃꯇꯝ ꯄꯨꯝꯕꯗ꯫ ꯀꯌꯥꯔꯛꯁꯨ ꯍꯥꯏꯈꯤ ꯅꯪꯅ, ꯆꯤꯡꯗꯣꯜ ꯋꯥꯡꯃ ꯑꯃꯗꯩ ꯁꯛꯇꯝꯁꯨ ꯎꯗ꯭ꯔꯤꯕ, ꯀꯔꯤꯒꯤꯗꯃꯛ ꯉꯥꯎꯖꯔꯨꯏ ꯈꯣꯟꯊꯥꯡꯗꯨꯗ, ꯀꯔꯤꯒꯤꯗꯃꯛ ꯉꯥꯎꯖꯔꯨꯏ ꯈꯣꯟꯊꯥꯡꯗꯨꯗ? ꯑꯆꯤꯛꯄ ꯑꯍꯤꯡ ꯀꯌꯥ, ꯑꯆꯤꯛꯄ ꯑꯍꯤꯡ ꯀꯌꯥ ꯉꯥꯎꯈꯤ ꯑꯩꯗꯤ ꯅꯇꯧꯗꯨꯗ, ꯑꯣꯠꯄꯤꯈꯤ ꯄꯣꯊꯥꯕ ꯅꯥꯏꯗ ꯃꯤꯀꯨꯞ ꯈꯨꯗꯤꯡꯒꯤ, ꯑꯣꯠꯄꯤꯈꯤ ꯄꯣꯊꯥꯕ ꯅꯥꯏꯗ ꯃꯤꯀꯨꯞ ꯈꯨꯗꯤꯡꯒꯤ, ꯅꯥꯄꯁꯤꯗ ꯌꯩꯈꯤꯕꯅꯤ ꯅꯪꯒꯤ ꯅꯥꯁꯣꯟꯅꯕ ꯈꯣꯟꯖꯦꯜꯗꯨꯅ, ꯅꯪꯒꯤ ꯅꯥꯁꯣꯟꯅꯕ ꯈꯣꯟꯖꯦꯜꯗꯨꯅ꯫ ꯁꯥꯟꯅꯈꯤꯕꯅꯤ ꯑꯆꯤꯛꯄ ꯑꯍꯤꯡ ꯀꯌꯥ ꯃꯪꯂꯥꯜꯒꯤ ꯐꯝꯕꯥꯛꯊꯛꯇꯨꯗ, ꯁꯥꯟꯅꯈꯤꯕꯅꯤ ꯑꯆꯤꯛꯄ ꯑꯍꯤꯡ ꯀꯌꯥ ꯃꯪꯂꯥꯜꯒꯤ ꯐꯝꯕꯥꯛꯊꯛꯇꯨꯗ, ꯏꯊꯥꯅꯨꯡꯗ ꯆꯦꯠꯅ ꯀꯣꯜ ꯊꯥꯗꯣꯛꯇꯅ ꯅꯪꯇꯕꯨ, ꯏꯊꯥꯅꯨꯡꯗ ꯆꯦꯠꯅ ꯀꯣꯜ ꯊꯥꯗꯣꯛꯇꯅ ꯅꯪꯇꯕꯨ, ꯑꯣꯏꯍꯟꯅꯤꯡꯗꯦ ꯀꯅꯥꯒꯤ, ꯀꯂꯛꯆꯈꯤꯕꯅꯤ ꯅꯪꯇꯕꯨ꯫ ꯐꯥꯖꯤꯟꯗꯨꯅ ꯊꯝꯅꯤꯡꯈꯤ ꯑꯩꯒꯤ ꯊꯃꯣꯏ ꯑꯛꯂꯥꯗ, ꯐꯥꯖꯤꯟꯗꯨꯅ ꯊꯝꯅꯤꯡꯈꯤ ꯑꯩꯒꯤ ꯊꯃꯣꯏ ꯑꯛꯂꯥꯗ꯫ ꯉꯁꯤꯗꯤ, ꯉꯁꯤꯗꯤ ꯃꯤꯌꯥꯝ ꯇꯤꯟꯕ ꯃꯤꯔꯛꯁꯤꯗ ꯊꯥꯖꯗ ꯎꯔꯦ ꯅꯪꯒꯤ ꯃꯌꯦꯛ ꯁꯦꯡꯂꯕ ꯁꯛꯇꯝꯗꯣ꯫ ꯂꯦꯞꯂꯦ ꯑꯩꯗꯤ ꯅꯃꯥꯡꯗ, ꯂꯦꯞꯂꯦ ꯑꯩꯗꯤ ꯅꯃꯥꯡꯗ, ꯌꯦꯡꯕꯤꯌꯨꯅꯦ ꯃꯤꯠꯌꯦꯡꯗꯣ, ꯌꯦꯡꯕꯤꯌꯨꯅꯦ ꯃꯤꯠꯌꯦꯡꯗꯣ꯫ ꯑꯣꯏꯖꯍꯧꯒꯦ ꯃꯪꯂꯥꯜꯗ ꯍꯤꯡꯖꯔꯤꯕ ꯄꯨꯟꯁꯤꯒꯤ, ꯑꯣꯏꯖꯍꯧꯒꯦ ꯃꯃꯜꯗꯣ ꯍꯤꯡꯖꯔꯤꯕ ꯄꯨꯟꯁꯤꯒꯤ, ꯃꯔꯧ ꯂꯩꯅ ꯅꯣꯛꯄ ꯃꯤꯅꯣꯛꯇꯣ ꯅꯪꯒꯤ, ꯃꯔꯧ ꯂꯩꯅ ꯅꯣꯛꯄ ꯃꯤꯅꯣꯛꯇꯣ ꯅꯪꯒꯤ꯫ ꯈꯪꯗꯦ, ꯈꯪꯗꯦ ꯑꯩꯗꯤ ꯀꯔꯝꯕ ꯄꯥꯎꯈꯣꯡꯅꯣ ꯆꯜꯂꯤꯕ, ꯄꯥꯎꯈꯨꯝ ꯊꯤꯅꯕ ꯍꯣꯠꯅꯕꯗ ꯅꯥꯊꯩꯖꯔꯦ ꯃꯤꯌꯥꯝꯂꯛꯇꯒꯤ, ꯅꯥꯊꯩꯖꯔꯦ ꯃꯤꯌꯥꯝꯂꯛꯇꯒꯤ꯫ ꯍꯦ ꯁꯩꯔꯦꯡ, ꯍꯦ ꯁꯩꯔꯦꯡ, ꯅꯪꯇꯕꯨꯅꯤ ꯅꯨꯡꯁꯤꯖꯔꯤꯕ ꯑꯩꯅ ꯃꯇꯝ ꯄꯨꯝꯕꯗ, ꯊꯋꯥꯏ ꯇꯥꯅ ꯊꯥꯗꯣꯛꯂꯣꯏ ꯈꯟꯗꯨꯅ ꯄꯨꯟꯁꯤꯁꯤꯒꯤ, ꯊꯋꯥꯏ ꯇꯥꯅ ꯊꯥꯗꯣꯛꯂꯣꯏ ꯈꯟꯗꯨꯅ ꯄꯨꯟꯁꯤꯁꯤꯒꯤ꯫ ꯃꯌꯥꯝꯕꯨ ꯑꯃꯨꯛꯀ ꯍꯟꯅ ꯈꯨꯔꯨꯝꯖꯔꯤ꯫ ꯊꯥꯒꯠꯆꯔꯤ ꯄ꯭ꯔꯃꯣꯗꯤꯅꯤ, ꯁꯩꯔꯦꯡ ꯑꯃ ꯈꯨꯗꯣꯜ ꯇꯝꯕꯤꯔꯛꯄꯒꯤꯗꯃꯛ꯫ ꯃꯊꯪꯗ ꯀꯧꯊꯣꯛꯆꯔꯤ ꯏꯅꯥꯎꯕꯤ ꯍꯨꯏꯔꯦꯝ꯫ ꯑꯍꯥꯟꯕꯃꯛꯇꯗ ꯄꯨꯝꯅꯃꯛꯄꯨ ꯏꯀꯥꯏ ꯈꯨꯝꯅꯕ ꯎꯠꯆꯔꯤ꯫ ꯁꯩꯔꯦꯡꯒꯤ ꯃꯃꯤꯡ, ꯃꯥꯂꯤꯀꯥ, ꯍꯦ ꯊꯥꯖ, ꯅꯪꯅ ꯅꯨꯡꯗꯣꯜꯗꯒꯤ ꯀꯨꯝꯗꯨꯅ ꯏꯝꯐꯥꯜ ꯇꯨꯔꯦꯜꯗ ꯏꯔꯣꯏꯗꯨꯅ ꯂꯩꯔꯝꯃꯤ ꯌꯥꯆꯪꯕꯗ꯫ ꯑꯩꯈꯣꯏ ꯁ꯭ꯋꯥꯏꯒꯤ ꯊꯥꯖꯒ ꯆꯔꯥꯡꯅꯕꯗꯤ ꯌꯥꯎꯔꯦꯅꯦ ꯍꯥ꯫ ꯃꯣꯟꯗ ꯁꯦꯡꯒꯥꯎ ꯂꯥꯛꯄꯤꯁꯤꯗꯤ꯫ ꯅꯤꯡꯊꯧ ꯇꯨꯔꯦꯜꯗꯨꯕꯨ ꯏꯁꯤꯡ ꯀꯪꯍꯧꯔꯕ꯭ꯔꯥ? ꯀꯪꯗꯦꯗ, ꯀꯪꯗꯦꯗ, ꯁꯔꯒꯗ ꯄꯥꯈꯪ ꯂꯩꯍꯧꯗ꯭ꯔꯦ, ꯕꯤꯠ ꯇꯦꯛꯑꯦꯕ꯫ ꯃꯤꯔꯝꯂꯦꯟꯁꯤꯗꯗꯤ ꯅꯨꯡꯉꯥꯏꯈ꯭ꯔꯦꯗ, ꯃꯤꯠꯇ ꯏꯁꯤꯡ ꯆꯥꯏꯁꯤꯟꯅꯔꯤꯕꯅꯤ꯫ ꯏꯔꯥꯡ ꯇꯧꯕ꯭ꯔꯥ ꯍꯥꯏꯕꯕꯨ ꯄꯥꯈꯪꯅ ꯐꯨꯔꯤꯠꯈꯥꯎꯗ ꯍꯥꯞꯆꯤꯟꯖꯈꯤꯅꯤ꯫ ꯑꯩꯐꯥꯎ ꯊꯋꯥꯟꯃꯤꯆꯥꯛꯅ ꯀꯧꯔꯛꯏꯕꯅꯤ, ꯃꯈꯨꯠ ꯈꯠꯂꯒ ꯏꯔꯣꯏꯕ ꯌꯦꯡꯁꯤ ꯂꯥꯎ꯫ ꯀꯌꯥꯗꯤ ꯐꯖꯩ꯫ ꯂꯝ ꯀ꯭ꯔꯤꯁꯅ ꯂꯥꯛꯁꯅꯤ, ꯅꯥꯐꯤ ꯂꯣꯠꯁꯤꯟꯖꯈꯤꯅꯤ꯫ ꯀꯥꯀꯠꯆꯍꯧ, ꯑꯩꯅ ꯃꯤꯠ ꯎꯏꯁꯤꯜꯂꯤꯉꯩꯁꯤꯗ꯫ ꯃꯥꯂꯤꯀꯥ, ꯊꯃꯣꯏꯒꯤ ꯃꯥꯂꯤꯀꯥ, ꯏꯀꯥꯏ ꯈꯪꯗꯕꯤꯁꯤꯗꯤ꯫ ꯅꯪꯅ ꯐꯧꯍꯥꯝ ꯑꯣꯏꯖꯔꯕꯁꯨ ꯐꯖꯩꯅꯦ ꯅꯁꯛꯇꯤ꯫ ꯇ꯭ꯔꯣꯏꯒꯤ ꯍꯦꯂꯦꯟ ꯌꯥꯏ, ꯌꯥꯝ ꯌꯥꯏ꯫ ꯑꯗꯨꯅꯕꯨ ꯗꯤꯋꯥꯂꯤ ꯊꯥꯔꯤꯕꯅꯤ, ꯐꯥꯎꯕ꯭ꯔꯥ ꯌꯦꯡꯒꯦꯗꯅ꯫ ꯐꯧꯍꯥꯝꯁꯤꯡꯁꯦ ꯀꯠꯊꯣꯛꯂꯔꯣꯏꯗ꯭ꯔꯥ? ꯅꯪꯅꯗꯤ ꯐꯧꯖꯨꯝ ꯏꯜꯍꯟꯅꯤꯡꯉꯝꯒꯅꯤ꯫ ꯇꯤꯟ ꯆꯤꯛꯆꯅꯤꯍꯦ, ꯄꯦꯠꯅ ꯆꯦꯡꯖꯪꯕꯤ꯫ ꯃꯕꯤꯠꯇꯤ ꯌꯥꯝꯕꯅꯤꯍꯦ, ꯃꯣꯟꯗ꯭ꯔꯪ ꯁꯥꯟꯅꯔꯤꯗꯣ ꯆꯦꯛꯁꯤꯟꯖꯍꯧ꯫ ꯍꯥꯏꯐꯦꯠꯇꯪ ꯅꯣꯛꯎꯕꯗ ꯄꯥꯝꯃꯨꯕꯤꯗ ꯍꯔꯥꯎ ꯁꯥꯔꯤꯌꯦ꯫ ꯌꯥꯔꯦ, ꯌꯥꯔꯦ, ꯆꯣꯡꯉꯗꯅ ꯀꯗꯥꯏꯗ ꯌꯥꯔꯤꯅꯣ? ꯀꯣꯏꯕꯒ ꯆꯠꯃꯤꯟꯅꯔꯕꯗꯤ ꯋꯥꯟꯊ ꯇꯥꯔꯤꯅꯦ, ꯄꯥꯊꯧ꯫ ꯀꯨꯟꯖꯥ ꯀꯥꯎꯗꯨꯅ ꯇꯣꯛꯆꯅꯤ꯫ ꯀꯥꯡꯈꯜ ꯊꯥꯊꯔꯒ ꯐꯃꯨꯡꯗ ꯀꯥꯏꯅꯔꯦꯅ ꯁꯨꯠ ꯁꯨꯠꯀ ꯀꯞꯄꯗꯅ ꯐꯖꯕꯁꯨ ꯄꯥꯝꯃꯤꯅꯦ ꯁꯛꯇꯥꯁꯤꯒ꯫ ꯅꯨꯡꯁꯤꯕꯒꯤ ꯁꯝꯂꯥꯅ ꯎꯔꯨ ꯎꯔꯨ ꯂꯩꯁꯤꯜꯂꯤꯕꯁꯦ ꯁꯖꯤꯕꯨꯒꯤ ꯅꯣꯡꯂꯩꯅꯤ ꯑꯩꯉꯣꯟꯗꯗꯤ꯫ ꯋꯥꯍꯩꯒꯤ ꯅꯨꯡꯙꯨꯝ ꯂꯪꯁꯤꯜꯂꯛꯏꯕꯁꯦ ꯃꯗꯣ ꯅꯪꯒꯤ ꯁꯥꯎꯁꯤꯟꯅꯕ ꯋꯥꯍꯩꯅꯤ, ꯅꯨꯄꯥ ꯀꯣꯏꯅꯩ ꯍꯥꯏꯔꯛꯇꯅꯕ꯫ ꯅꯪꯒꯤ ꯃꯥꯏꯊꯣꯡꯅ ꯅꯣꯡꯂꯤꯛ, ꯅꯪꯒꯤ ꯃꯥꯏꯊꯣꯡꯅ ꯅꯣꯡꯂꯩꯗ ꯆꯤꯊꯍꯧꯕ ꯑꯉꯥꯡꯕ ꯀꯨꯔꯥꯎ ꯃꯄꯥꯜꯅꯤ, ꯀꯨꯔꯥꯎ ꯃꯄꯥꯜ꯫ ꯏꯐ ꯍꯦꯛ ꯐꯖꯔꯒ ꯆꯤꯟꯅꯗꯕꯤꯁꯤꯗꯤ꯫ ꯕꯥꯏꯑꯣꯂꯣꯖꯤꯒꯤ ꯐꯖꯈ꯭ꯔꯕ ꯍꯛꯆꯥꯡꯗꯣ ꯅꯪꯒꯤꯅꯤ, ꯄꯥꯝꯖꯈ꯭ꯔꯗ꯭ꯔꯕ ꯖꯨꯂꯣꯖꯤꯒꯤ ꯀ꯭ꯔꯣꯀꯣꯗꯥꯏꯜꯅ ꯁꯔꯥꯛ ꯇꯝꯅꯤꯡꯂꯤꯕ꯫ ꯑꯩꯒꯤ ꯀꯦꯃꯤꯁꯇ꯭ꯔꯤꯒꯤ ꯍꯤꯗꯥꯛꯅꯤ ꯆꯥꯡꯌꯦꯡ ꯇꯧꯔꯤꯕ ꯅꯪꯕꯨ꯫ ꯅꯪꯒꯤ ꯊꯃꯣꯏ ꯐꯤꯖꯤꯛꯁꯅꯤ ꯉꯥꯟꯕꯤꯔꯣ ꯕ꯭ꯂꯕ ꯑꯣꯏꯅ 1000 ꯚꯣꯜꯇꯦꯖꯗ ꯑꯩꯈꯣꯏꯗ꯫ ꯍꯪꯒꯥꯝ ꯃꯄꯥꯜ ꯁꯥꯠꯄ ꯀꯥꯡ ꯊꯨꯡꯂꯁꯤꯀꯣ ꯄꯥꯝꯃꯨꯕꯤ, ꯍꯪꯒꯥꯝ ꯊꯥꯈꯤꯗꯅ ꯏꯁꯤꯡꯒ ꯆꯥꯏꯔꯗꯅ ꯃꯈꯣꯡꯒ ꯌꯥꯜꯂꯗꯅ ꯀꯜꯂꯛꯅꯗꯨꯅ ꯄꯥꯈꯪ ꯂꯩꯁꯥꯕꯤ ꯄꯨꯝꯅꯃꯛ ꯍꯪꯒꯥꯝ ꯊꯥꯅꯈ꯭ꯔꯦꯗꯅ꯫ ꯑꯗꯨꯒꯗꯤ ꯁꯥꯎꯅꯕ ꯅꯨꯃꯤꯠꯇ ꯕ꯭ꯔꯣ ꯕ꯭ꯔꯣ ꯐꯣꯏꯗꯠꯂꯒ ꯅꯪꯅ ꯂꯋꯥꯏꯗ ꯈꯣꯡꯄꯥꯛꯅ ꯀꯥꯎꯒꯦ ꯆꯩꯔꯛꯏꯗꯅ ꯐꯣꯟꯗ ꯆꯥꯛꯈ꯭ꯔꯦꯗ꯫ ꯅꯪꯅꯗꯤ ꯀꯜꯂꯛꯅꯕꯅꯤ ꯀꯥꯏꯅ ꯄꯥꯔꯛꯇꯒ ꯆꯠꯃꯤꯟꯅꯔꯤꯌꯦ꯫ ꯅꯨꯄꯥꯅꯦꯅ ꯃꯨꯁꯨꯛ ꯍꯦꯛ ꯃꯨꯔꯗꯅ ꯃꯌꯥꯡ ꯉꯥꯛꯇ꯫ ꯃꯤꯠ ꯌꯥꯝ ꯅꯥꯏꯀꯣ꯫ ꯃꯗꯨꯗꯒ ꯂꯩꯔꯕ ꯅꯪꯅ ꯑꯩꯗꯤ ꯁꯤꯖꯈ꯭ꯔꯒꯦꯍꯦ꯫ ꯃꯤ ꯃꯌꯥꯝ ꯃꯆꯤꯟ ꯈꯨꯝꯃꯒ ꯅꯣꯛꯏꯁꯦ ꯌꯦꯡꯉꯨ ꯃꯩꯊꯥꯕꯤ꯫ ꯀꯥꯎꯕ ꯉꯝꯗ꯭ꯔꯕ ꯉꯝꯒꯗ꯭ꯔꯥ ꯅꯪꯕꯣ? ꯅꯨꯡꯁꯤ ꯂꯃꯟ ꯊꯧꯖꯔꯣꯏ ꯂꯝꯕꯤꯅꯗꯤ ꯑꯃꯈꯛ꯫ ꯃꯥꯂꯤꯀꯥ ꯏꯕꯥꯅꯤꯅ ꯆꯤꯊꯔꯤꯉꯩ ꯅꯣꯛꯑꯗꯅ ꯈꯦꯔꯗꯅ ꯅꯪꯒꯤ ꯁꯝꯂꯥꯡꯗ ꯂꯩꯍꯥꯎ ꯂꯩꯔꯦꯜꯗꯣ ꯂꯧꯊꯣꯛꯅꯤ ꯂꯧꯊꯣꯛꯑꯣꯏ ꯃꯨꯟꯅꯔꯤꯉꯩ ꯅꯕꯨꯡꯅꯗꯤ ꯂꯥꯛꯁꯤꯟꯗ ꯊꯩꯅꯕꯗꯤ ꯌꯥꯗꯕꯅꯤꯅ ꯄꯥꯈꯠꯈꯤꯗꯅ ꯅꯪꯅ ꯆꯦꯟꯐꯝꯗꯤ ꯂꯩꯇꯕꯅꯤꯅ ꯁꯝꯕꯜꯂꯩ ꯃꯊꯛꯇ ꯆꯣꯡꯈꯠꯂꯦꯗꯅ꯫ ꯅꯥꯄꯤ ꯄꯜꯍꯧꯕꯗꯣ ꯂꯧꯊꯔꯤꯉꯩ ꯑꯩꯅ ꯅꯕꯨꯡꯅ ꯁꯟ ꯆꯪꯉꯕ꯭ꯔꯅꯦꯍꯦ ꯂꯥꯎꯔꯝꯂꯒ ꯍꯨꯏ ꯈꯣꯡꯉꯒ ꯆꯠꯈ꯭ꯔꯦꯗꯅ꯫ ꯏꯍꯤꯡ ꯅꯥꯍꯤꯡ ꯁꯥꯈꯤꯕꯗꯣ ꯏꯃꯥꯡꯗꯅꯤꯅꯦ ꯀꯥꯎꯔꯕ꯭ꯔꯥ? ꯃꯥꯂꯤꯀꯥ, ꯃꯥꯂꯤꯀꯥ, ꯍꯤꯡꯆꯥꯕꯤ, ꯀꯣꯆꯥꯕꯤꯁꯤꯗꯤ꯫ ꯄꯨꯝꯅꯃꯛꯄꯨ ꯊꯥꯒꯠꯆꯔꯤ꯫ ꯁꯩꯔꯦꯡꯁꯤꯕꯨ ꯗꯤꯐꯦꯟ ꯇꯧꯅꯕ ꯅꯨꯄꯤꯔꯣꯝꯗꯁꯨ ꯁꯩꯔꯦꯡ ꯑꯃ ꯄꯥꯝꯃꯤ꯫ ꯃꯊꯪꯗ ꯀꯧꯊꯣꯛꯆꯔꯤ ꯅꯣꯡꯊꯣꯝꯕꯝ ꯆꯟꯗ꯭ꯔꯃꯂꯥ ꯂꯩꯃ꯫ ꯑꯩꯅ ꯑꯍꯥꯟꯕꯃꯛꯇꯗ ꯂꯝꯁꯤꯕꯨ ꯀꯣꯟꯕꯤꯔꯤꯕ ꯃꯄꯨꯕꯨ ꯏꯀꯣꯡ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯄꯨꯟꯁꯤ ꯂꯥꯟꯐꯝ ꯏꯌꯥꯡꯊꯛ꯫ ꯃꯥꯜꯍꯧꯅꯔꯦ ꯃꯥꯂꯦꯝ ꯌꯦꯅꯤꯡꯅ꯫ ꯅꯥꯄꯨ ꯃꯆꯨꯒꯤ ꯍꯪꯒꯥꯝ ꯃꯄꯥꯟꯅ ꯏꯪꯒ꯭ꯔꯤ ꯁꯤꯠꯂꯦ ꯂꯝꯍꯥꯡ ꯆꯤꯡꯌꯥ ꯇꯝꯌꯥ ꯁꯟꯗꯣꯛꯈꯤ꯫ ꯌꯦꯡꯕꯩ ꯄꯦꯟꯅꯥꯏꯗꯦ ꯇꯉꯥꯡꯂ ꯍꯪꯒꯥꯝ ꯃꯄꯥꯟꯂꯛꯇ ꯅꯨꯡꯁꯤ ꯅꯪꯕꯨ ꯂꯣꯠꯄꯔꯥ? ꯋꯥꯛꯆꯤꯡꯒꯤ ꯒꯨꯂꯥꯞ ꯂꯩꯅꯨꯡꯁꯤ ꯅꯪꯒꯤ ꯂꯩꯀꯥꯗ ꯂꯝꯗꯟꯗꯨꯅ ꯁꯥꯊꯨꯛꯂꯤꯕꯔꯥ? ꯀꯨꯝꯆꯠ ꯊꯥꯖꯠ ꯌꯥꯝꯂꯛꯂꯦ ꯆꯤꯡꯂꯧ ꯁꯛꯇꯝ ꯁꯛꯆꯥꯟꯅꯗꯕ꯫ ꯄꯨꯟꯁꯤ ꯂꯥꯟꯐꯝ ꯏꯌꯥꯏꯊꯛ ꯅꯨꯄꯤꯖꯥꯠ ꯊꯣꯛꯅ ꯈ꯭ꯋꯥꯡꯁꯦꯠ ꯃꯆꯤ ꯂꯥꯡ ꯈꯣꯡꯃꯤ ꯑꯣꯏꯈꯤꯕꯤ, ꯉꯁꯤꯗꯤ ꯑꯣꯏꯔꯦꯗꯣ ꯃꯪꯂꯥꯟꯒꯤ ꯋꯥꯔꯤ꯫ ꯁꯒꯟ ꯅꯥꯝꯃ ꯍꯤꯞꯊꯔꯕ ꯁꯤꯛꯂꯥꯆꯥ, ꯇꯥꯡꯂꯧ ꯂꯩꯅ ꯊꯦꯡꯂꯐꯥꯎ, ꯃꯤꯠꯁꯅꯥ ꯊꯝꯕꯥꯜ ꯈꯛ ꯆꯤꯡꯉꯤ ꯌꯥꯔꯛꯇ꯭ꯔꯕ ꯀꯥꯟ꯫ ꯃꯤꯠꯁꯅꯥ ꯊꯝꯕꯥꯜ ꯏꯅꯝꯈꯥꯏ ꯄꯤꯔꯥꯡꯇꯅ ꯆꯣꯠꯂꯦ ꯃꯣꯂꯥꯡꯁꯨ꯫ ꯅꯪꯕꯨ ꯀꯥꯎꯒꯦ ꯅꯤꯡꯕꯗꯤ ꯃꯩꯆꯥꯛ ꯍꯥꯠꯂꯔꯦ ꯃꯇꯣꯏꯅ꯫ ꯊꯣꯡꯅꯥꯎꯗ ꯂꯤꯁꯤꯜꯂꯛꯂꯤꯕ ꯊꯥꯕꯜꯒꯤ ꯃꯉꯥꯜꯅ, ꯊꯥꯕꯜꯒꯤ ꯃꯉꯥꯜ ꯅꯪꯅ ꯑꯩꯒꯤ ꯊꯃꯣꯏꯕꯨ ꯊꯤꯡꯒꯥꯏꯔꯤꯕ꯭ꯔꯥ? ꯍꯩꯅꯧ ꯃꯄꯥꯟꯅ ꯎꯄꯥꯜꯂꯛꯇꯦ, ꯐꯨꯒꯥꯏꯗꯨꯅ ꯂꯩꯁꯥ ꯇꯝꯂꯛꯂꯦ꯫ ꯃꯍꯧꯁꯥꯏ ꯊꯤꯡꯉꯝꯗ꯭ꯔ ꯁꯥꯄꯨꯅ ꯌꯩꯕꯗ ꯃꯗꯣꯝ ꯂꯩꯁꯥ ꯇꯝꯂꯛꯄꯅꯤ꯫ ꯍꯩꯈꯥ ꯃꯄꯥꯟꯅ ꯐꯤꯉꯧ ꯐꯧꯔꯦ, ꯊꯥꯕꯜꯁꯨ ꯏꯄꯣꯝ ꯂꯥꯡꯅ ꯆꯥꯏꯊꯔꯦ ꯃꯥꯂꯦꯝꯗ꯫ ꯃꯂꯩꯌꯥ ꯅꯨꯡꯁꯤꯠ ꯅꯥꯃꯤꯕ ꯂꯤꯔꯤ ꯈꯣꯡꯗꯣꯏ ꯍꯨꯝꯂꯛꯂꯦ꯫ ꯍꯨꯝꯂꯔꯣ ꯆꯥꯛꯂꯦ ꯊꯃꯣꯏ ꯂꯀꯥ ꯅꯨꯡꯁꯤꯗ꯫ ꯋꯥꯛꯆꯤꯡꯒꯤ ꯅꯣꯡꯂꯤꯛꯀꯨꯝ ꯇꯥꯏꯕꯪꯒꯤ ꯆꯩꯊꯦꯡꯅ ꯌꯩꯔꯕꯤ ꯅꯣꯡꯃ ꯁꯤꯔꯒ ꯂꯣꯏꯔꯒꯗꯕ ꯇꯥꯏꯕꯪꯒꯤ ꯃꯄꯣꯛ꯫ ꯃꯂꯌꯥꯒꯤ ꯑꯏꯪꯕ ꯐꯥꯎꯅ ꯐꯥꯎꯅ ꯀꯥꯂꯦꯟꯒꯤ ꯃꯩꯁꯥꯁꯨ ꯌꯩꯈꯤ꯫ ꯑꯣꯝꯂꯕ ꯋꯥꯃꯩꯒꯨꯝ ꯎꯟꯕꯤ ꯅꯨꯡꯗ ꯋꯥꯛꯆꯤꯡꯒꯤ ꯅꯣꯡꯂꯤꯛꯁꯨ ꯆꯥꯏꯊꯔꯛꯈꯤ꯫ ꯑꯆꯤꯛ ꯑꯁꯥꯒꯤ ꯆꯣꯏ ꯆꯥꯡ ꯈꯦꯟꯅꯗ꯭ꯔꯕ ꯊꯃꯣꯏ ꯂꯥꯏꯌꯨꯝꯗ꯫ ꯆꯣꯠꯈꯤ ꯀꯪꯂꯕ ꯃꯤꯠꯂꯨꯁꯨ ꯅꯝꯈꯥꯏꯗꯨꯅ ꯊꯤꯡꯉꯝꯗ꯭ꯔꯕ ꯄꯨꯛꯅꯤꯡꯒꯤ ꯄꯜꯕꯨ ꯁꯤꯟꯊꯔꯦ ꯄꯤꯔꯥꯡ ꯃꯄꯥꯟ, ꯁꯤꯟꯊꯗꯦ ꯄꯤꯔꯥꯡ ꯃꯄꯥꯟ ꯊꯣꯡꯗꯗꯤ ꯄꯥꯡꯗꯕꯤꯒꯨꯝ ꯀꯞꯆꯈꯤ ꯂꯀꯥꯅꯨꯡꯗ ꯀꯅꯥ ꯈꯪꯗ ꯑꯆꯤꯛꯄꯗ꯫ ꯃꯊꯪꯗ ꯀꯧꯊꯣꯛꯆꯔꯤ ꯂꯥꯏꯁ꯭ꯔꯝ ꯔꯣꯃꯣꯂꯥ꯫ ꯅꯪꯒꯤ ꯅꯐꯝꯗꯅꯤ꯫ ꯎꯖꯥꯎꯒꯨꯝꯅ ꯅꯍꯥꯛꯅ ꯑꯃꯨꯛꯇꯪ ꯂꯤꯕꯤꯔꯝꯃꯨ ꯑꯩꯒꯤꯗꯃꯛ꯫ ꯄꯤꯕꯤꯔꯝꯃꯨ ꯎꯔꯨꯝ ꯊꯃꯣꯏ ꯂꯥꯏꯌꯨꯝꯗ ꯀꯜꯂꯕ ꯃꯤꯋꯥꯒꯤ ꯃꯩꯁꯥꯡꯗ ꯊꯣꯛꯅꯕ꯫ ꯆꯤꯡꯖꯥꯎꯒꯨꯝꯅ ꯅꯍꯥꯛꯅ ꯂꯦꯞꯄꯤꯔꯝꯃꯨ ꯑꯩꯒꯤꯗꯃꯛ ꯆꯤꯡꯅꯗꯅ꯫ ꯆꯤꯡꯖꯥꯎꯒꯨꯝꯅ ꯅꯍꯥꯛꯅ ꯂꯦꯞꯄꯤꯔꯝꯃꯨ꯫ ꯆꯦꯟꯊꯕꯤꯔꯝꯃꯨ ꯑꯩꯒꯤꯗꯃꯛ ꯆꯤꯡꯅꯗꯅ꯫ ꯆꯦꯟꯊꯖꯒꯦ ꯏꯁꯤꯡ ꯆꯥꯏꯕꯤ, ꯆꯦꯟꯊꯖꯒꯦ ꯏꯁꯤꯡ ꯆꯥꯏꯕꯤꯒꯨꯝ ꯏꯅꯤꯡ ꯇꯝꯅ ꯃꯀꯥ ꯂꯥꯝꯅ꯫ ꯍꯧꯕꯤꯔꯝꯃꯨ ꯆꯤꯡꯁꯥꯡꯗꯨꯗ ꯁꯥꯔꯦꯞ ꯐꯥꯔ ꯑꯆꯧꯕ ꯎꯄꯥꯜꯒꯨꯝꯅ꯫ ꯇꯣꯡꯖꯗꯨꯅ, ꯇꯣꯡꯖꯗꯨꯅ ꯌꯥꯔꯦꯛꯆꯒꯦ ꯅꯁꯥꯏꯉꯣꯟꯗ ꯄꯣꯝꯕꯤꯒꯨꯝꯅ ꯁꯥꯈꯞ ꯇꯣꯏꯅ ꯄꯥꯏꯔꯛꯇꯨꯅ, ꯁꯥꯈꯞ ꯇꯣꯏꯅ ꯄꯥꯏꯔꯛꯇꯨꯅ꯫ ꯑꯣꯏꯕꯤꯌꯨ ꯀꯣꯔꯧ ꯑꯉꯥꯟꯕ, ꯑꯣꯏꯕꯤꯌꯨ ꯀꯣꯔꯧ ꯑꯉꯥꯟꯕ, ꯑꯩꯒꯤ ꯄꯥꯛꯂ ꯊꯃꯣꯏ ꯑꯇꯤꯌꯥꯗ ꯅꯉꯥꯟꯕ ꯂꯩꯁꯥ ꯇꯝꯖꯒꯦ, ꯃꯉꯥꯅꯤꯒꯤ ꯄꯨꯟꯁꯤ ꯂꯩꯀꯣꯜꯗ, ꯃꯉꯥꯅꯤꯒꯤ ꯄꯨꯟꯁꯤ ꯂꯩꯀꯣꯜꯗ꯫ ꯌꯦꯡꯖꯒꯦ ꯂꯩꯅꯝꯁꯨ ꯊꯃꯣꯏ ꯁꯦꯡꯅ, ꯆꯪ ꯆꯪꯗꯨꯅ ꯄꯨꯟꯁꯤ ꯂꯩꯀꯣꯜꯗ, ꯇꯤꯡꯈꯪ ꯄꯥꯟꯕꯤ ꯒꯨꯂꯥꯞ ꯂꯩꯔꯥꯡꯒꯨꯝ, ꯂꯩꯅꯥꯅ ꯆꯣꯏꯖꯥꯏꯅꯅ ꯀꯦꯟꯗ꯭ꯔꯤꯉꯩ, ꯂꯩꯅꯥꯅ ꯆꯣꯏꯖꯥꯏꯅꯅ ꯀꯦꯟꯗ꯭ꯔꯤꯉꯩ꯫ ꯄꯤꯕꯤꯌꯨ ꯊꯧꯅꯥ, ꯄꯤꯕꯤꯌꯨ ꯊꯧꯅꯥ ꯑꯈꯥꯡ ꯀꯟꯕꯒꯤ, ꯌꯦꯡꯕꯤꯔꯝꯃꯨ ꯑꯃꯨꯛꯇꯪ ꯅꯨꯡꯁꯤꯕ ꯃꯤꯠꯌꯦꯡ꯫ ꯌꯦꯡꯕꯤꯌꯨ ꯑꯃꯨꯛꯇꯪ ꯅꯨꯡꯁꯤ ꯃꯤꯠꯌꯦꯡ, ꯃꯤꯅꯤꯒꯤ ꯑꯥꯁꯥ ꯈꯣꯝꯖꯤꯟꯒꯤ ꯄꯤꯔꯥꯡ ꯑꯣꯏꯍꯟꯕꯤꯒꯅꯨ꯫ ꯃꯁꯤꯃꯇꯪꯗꯤ ꯅꯐꯝꯗꯒꯤ ꯅꯤꯖꯔꯤ, ꯍꯦ ꯏꯆꯥꯅ ꯊꯣꯏꯔꯕ꯫ ꯃꯇꯥꯡꯁꯤꯗ ꯏꯆꯟ ꯊꯥꯒꯠꯆꯔꯤ ꯔꯣꯃꯂꯥ꯫ ꯃꯊꯪꯗ ꯀꯧꯊꯣꯛꯆꯔꯤ ꯅꯕꯀꯨꯃꯥꯔ ꯑꯣꯏꯅꯥꯝ꯫ ꯀꯨꯝꯍꯩ ꯌꯦꯡꯕ꯫ ꯂꯥꯟꯒꯤ ꯂꯥꯏ ꯂꯥꯛꯅꯔꯤ, ꯂꯥꯟꯒꯤ ꯂꯥꯏꯔꯦꯝꯕꯤ ꯅꯤꯡꯅꯔꯤ꯫ ꯃꯥꯡꯒꯣꯜꯁꯤꯗ ꯃꯩꯔꯤ ꯖꯤꯔꯤ ꯖꯤꯔꯤ, ꯃꯩꯔꯛꯇ ꯄꯨꯝꯆꯥꯏ ꯆꯥꯏ ꯑꯁꯤꯕ ꯉꯥꯛꯇ꯫ ꯍꯦ, ꯅꯨꯡꯁꯤꯈ꯭ꯔꯦꯗꯀꯣ꯫ ꯁꯛꯍꯦꯟꯂꯕꯤ ꯌꯨꯀ꯭ꯔꯦꯟ꯫ ꯃꯥꯂꯦꯝꯁꯤ ꯏꯆꯦꯜꯁꯤꯗ ꯇꯥꯎꯊꯔꯛꯂꯤ, ꯀꯧꯁꯤꯟ ꯀꯧꯔꯥ ꯃꯔꯛꯁꯤꯗ ꯀꯛꯆꯦꯡꯒꯨꯝꯅ ꯂꯥꯛ ꯂꯥꯛ ꯍꯥꯠꯅꯔꯤ, ꯁꯤꯈ꯭ꯔꯕ ꯃꯤꯇꯝꯁꯤꯡꯗꯨꯅ ꯃꯈꯥ ꯆꯤꯛꯂꯤ, ꯀꯧꯁꯤꯟꯗꯨꯗ ꯇꯣꯡꯂꯤꯕ ꯀꯛꯆꯦꯡꯗꯨꯅ ꯇꯣꯔꯕꯥꯟꯗ ꯌꯦꯡꯂꯤꯕꯗꯨꯅ ꯅꯣꯛꯂꯤ꯫ ꯑꯩꯈꯣꯏꯗꯤ ꯀꯞꯄ ꯑꯣꯏꯅ ꯇꯥꯔꯤ꯫ ꯀꯞꯀꯗꯧꯕ ꯅꯠꯇꯦ, ꯅꯣꯛꯀꯗꯧꯕꯅꯤ꯫ ꯂꯥꯏꯗ ꯕꯥꯂꯤ ꯀꯠꯂꯤꯕꯅꯤ꯫ ꯂꯥꯏ ꯂꯥꯠꯄ ꯍꯩꯇ꯭ꯔꯕ, ꯂꯥꯟ ꯌꯥꯎꯕ ꯍꯩꯇ꯭ꯔꯕ, ꯂꯥꯟ ꯇꯧꯕ ꯍꯩꯇ꯭ꯔꯕ ꯃꯔꯩꯕꯥꯛ ꯂꯩꯕ ꯍꯧꯅꯗꯦ꯫ ꯀꯞꯄꯁꯨ ꯍꯩꯕ ꯍꯧꯅꯗꯦ, ꯅꯣꯛꯄꯁꯨ ꯍꯩꯕ ꯍꯧꯅꯗꯦ꯫ ꯂꯥꯏ ꯂꯥꯠꯄ ꯍꯩꯇ꯭ꯔꯕ ꯂꯥꯟ ꯌꯥꯎꯕ ꯍꯩꯕ ꯍꯧꯅꯗꯦ, ꯂꯥꯟ ꯌꯥꯎꯕ ꯍꯩꯇ꯭ꯔꯕ ꯀꯞꯄ ꯍꯩꯕ ꯍꯧꯅꯗꯦ, ꯀꯞꯄ ꯍꯩꯇ꯭ꯔꯕ ꯅꯣꯛꯄꯁꯨ ꯍꯩꯕ ꯍꯧꯅꯗꯦ꯫ ꯌꯨꯀ꯭ꯔꯦꯟꯗ ꯂꯥꯟꯒꯤ ꯂꯥꯏ ꯂꯥꯠꯂꯤꯕꯁꯤꯅꯤ꯫ ꯌꯦꯡꯂꯒ ꯅꯣꯛꯄ ꯇꯝꯃꯨ꯫ ꯍꯧꯖꯤꯛꯇꯤ ꯂꯥꯟꯁꯤ ꯂꯤꯂꯥꯅꯤ, ꯈ꯭ꯋꯥꯏꯗꯒꯤ ꯇꯨꯀꯠꯆꯕ ꯂꯤꯂꯥꯅꯤ꯫ ꯃꯤꯅ ꯃꯤꯒꯤꯗꯃꯛ ꯃꯉꯛ ꯀꯛꯄ, ꯃꯤꯅ ꯃꯤꯒꯤꯗꯃꯛ ꯃꯤ ꯍꯥꯠꯄ, ꯑꯩꯈꯣꯏꯒꯤ ꯁ꯭ꯋꯥꯏꯗꯗꯤ ꯗꯨꯔꯒꯥ ꯄꯨꯖꯥ ꯑꯁꯤ ꯀꯨꯝꯍꯩꯅꯤ꯫ ꯊꯥꯒꯠꯆꯔꯤ꯫ ꯅꯕꯀꯨꯃꯥꯔ ꯏꯅꯥꯁꯨ ꯁꯩꯔꯦꯡ ꯐꯖꯕ ꯑꯃ ꯈꯨꯗꯣꯜ ꯇꯝꯕꯤꯔꯝꯃꯤ꯫ ꯅꯤꯡꯁꯤꯡꯕꯤꯔꯛꯁꯤ, ꯂꯤꯟꯊꯣꯏ ꯋꯥ꯫ ꯄꯨꯝꯅꯃꯛꯄꯨ ꯇꯔꯥꯝꯅ ꯑꯣꯛꯆꯔꯤ꯫ ꯑꯩꯒꯤ ꯁꯩꯔꯦꯡꯒꯤ ꯃꯃꯤꯡ ꯍꯜꯂꯕꯅꯤ ꯑꯩ ꯅꯍꯥꯛꯄꯨ ꯊꯥꯗꯣꯛꯇꯨꯅ꯫ ꯅꯨꯡꯁꯤꯕ ꯄꯨꯝꯅꯃꯛ ꯄꯨꯗꯨꯅ ꯂꯥꯛꯈꯤ ꯅꯍꯥꯛꯀꯤ ꯆꯤꯡꯁꯥꯡꯅ ꯀꯣꯏꯁꯤꯜꯂꯕ ꯏꯪꯈꯣꯜꯁꯤꯗ꯫ ꯌꯦꯅꯤꯡꯒꯤ ꯈꯣꯡꯊꯥꯡꯁꯦ ꯊꯥꯡꯂꯗꯨꯅ ꯑꯩꯅ ꯏꯅꯧꯇ ꯅꯧꯖꯔꯤꯕꯁꯤ ꯄꯨꯛꯅꯤꯡꯅ, ꯀꯣꯟꯊꯣꯡꯗ ꯂꯦꯞꯂꯤꯕ ꯃꯅꯥ ꯄꯨꯡꯂꯕ ꯎꯄꯥꯜꯅ ꯅꯨꯡꯁꯤꯅ ꯎꯔꯩꯁꯤꯡꯒꯤ ꯈꯨꯖꯦꯡꯗ ꯄꯥꯏꯕꯤꯔꯝꯕꯗꯨꯅꯤ꯫ ꯁꯝꯕꯜ ꯃꯌꯥꯒꯤ ꯃꯨꯁꯨꯝ ꯂꯩꯅ ꯀꯨꯔꯥꯛꯀ ꯍꯔꯥꯎꯅ ꯁꯥꯟꯅꯔꯝꯕꯗꯨꯅꯤ꯫ ꯊꯥꯞꯅ ꯇꯥꯝꯅ ꯄꯥꯠꯀꯤ ꯇꯧ ꯃꯅꯥꯛꯇ ꯂꯥꯏꯕꯛ ꯐꯕꯤ ꯀꯣꯝꯕꯤꯔꯩꯅ ꯁꯖꯤꯕꯨꯒꯤ ꯊꯣꯡꯖꯤꯟꯗ ꯀꯦꯖꯦꯅ ꯊꯨꯡꯂꯕꯗꯨꯅꯤ꯫ ꯑꯃꯨꯛꯁꯨ ꯃꯇꯝꯒꯤ ꯃꯩꯅꯝ ꯄꯥꯏꯔꯗꯨꯅ ꯑꯩꯒꯤ ꯂꯩꯇꯥꯗꯕ ꯋꯥꯈꯜꯒ ꯂꯣꯏꯅꯅ ꯄꯥꯛ ꯆꯥꯎꯔꯕ ꯂꯧꯄꯥꯛꯀꯤ ꯂꯧꯔꯤꯁꯤꯡꯗꯨꯗ ꯈꯣꯡꯊꯥꯡ ꯂꯨꯝꯅ ꯆꯠꯆꯔꯨꯏ꯫ ꯀꯥꯂꯦꯟꯒꯤ ꯃꯌꯥꯏ ꯀꯟꯅ ꯁꯥꯔꯕ ꯃꯩꯁꯥꯗꯨꯕꯨ ꯏꯊꯛꯁꯤꯗ ꯀꯣꯜꯂꯗꯨꯅ ꯂꯩꯀ꯭ꯔꯛ ꯆꯠꯂꯕ ꯂꯧꯌꯥꯏꯗ ꯃꯤꯠꯁꯅꯥꯁꯤꯅ ꯎꯔꯛꯏ ꯃꯌꯦꯛ ꯁꯦꯡꯅ ꯑꯄꯤꯛꯄ ꯅꯥꯄꯤ ꯃꯆꯥꯁꯤꯡꯗꯨꯅ ꯏꯉꯥꯒꯤ ꯅꯣꯡꯂꯤꯛꯇꯕꯨ ꯉꯥꯏꯖꯕꯅꯤ ꯍꯥꯏꯕꯁꯦ꯫ ꯏꯆꯦꯜ ꯇꯠꯂꯕ ꯇꯣꯔꯕꯥꯟꯗ ꯊꯋꯥꯏ ꯃꯤꯔꯦꯜ ꯀꯌꯥꯅ ꯇꯔꯄꯟꯒꯤ ꯍꯩꯁꯣꯏꯒꯤ ꯍꯩꯅꯝ ꯂꯩꯅꯝꯗ ꯄꯣꯊꯥꯔꯝꯕ ꯂꯥꯏꯑꯣꯏꯈ꯭ꯔꯕ ꯊꯋꯥꯏꯁꯤꯡꯒꯤ ꯁꯥꯌꯣꯟꯗ ꯂꯝ ꯈꯨꯅꯨꯅ ꯇꯅꯤꯛꯅꯅ ꯀꯞꯍꯟꯈꯤ ꯂꯥꯡꯕꯟꯒꯤ ꯍꯤꯗꯦꯟꯗ ꯑꯩꯍꯥꯛꯄꯨ꯫ ꯄꯤꯔꯥꯡ ꯏꯍꯧꯅꯤꯡꯂꯕ ꯑꯣꯝꯆꯥꯛꯅꯔꯕ ꯊꯃꯣꯏꯕꯨꯁꯨ ꯅꯨꯡꯁꯤꯅ ꯊꯦꯝꯖꯤꯟꯕꯤꯔꯝꯃꯤ ꯃꯦꯔꯥꯒꯤ ꯏꯪꯅ ꯊꯥꯅꯤꯜꯅ꯫ ꯂꯝꯍꯥꯡꯅꯍꯟꯅꯤꯡꯗꯦ, ꯁꯦꯠꯅꯅꯤꯡꯗꯦ ꯀꯜꯂꯛꯆꯕ ꯊꯥꯕꯜꯒꯤ ꯅꯤꯡꯊꯧꯔꯦꯜ ꯃꯦꯔꯥ ꯃꯍꯥꯛꯄꯨ꯫ ꯈꯥꯝꯖꯤꯟꯖꯅꯕ ꯑꯩꯒꯤ ꯋꯥꯍꯩ ꯂꯩꯖꯈꯤꯗꯦꯗꯣ꯫ ꯅꯤꯡꯊꯤꯕꯅ ꯏꯊꯛ ꯍꯧꯔꯕ ꯍꯤꯌꯥꯡꯒꯩꯒꯤ ꯅꯤꯉꯣꯜꯁꯤꯡꯅ ꯄꯟꯊꯧ ꯁꯪꯒꯥꯏꯒꯤ ꯃꯥꯡꯒꯣꯜꯗ ꯊꯨꯡꯂꯔꯕꯗ, ꯅꯤꯡꯁꯤꯡꯕ ꯈꯨꯖꯣꯛ ꯈꯨꯖꯣꯛ ꯅꯥꯆꯣꯝꯒꯤ ꯅꯨꯡꯁꯤꯕ ꯅꯩꯅꯝꯂꯛꯇ ꯊꯃꯣꯏꯒꯤ ꯂꯤꯄꯨꯟꯅ ꯄꯨꯟꯈ꯭ꯔꯕ ꯅꯨꯡꯁꯤꯕꯁꯤꯡ ꯌꯦꯟꯊꯣꯛꯆꯈꯤꯕꯅꯤ꯫ ꯃꯥꯡꯒꯣꯜ ꯑꯁꯤꯕꯥꯅ ꯐꯤꯒꯥꯎ ꯁꯥꯅ ꯂꯧꯁꯤꯟꯖꯈꯤꯕꯅꯤ꯫ ꯈꯣꯏꯗꯥꯅ ꯅꯥꯀꯣꯟꯖꯈꯤꯕꯁꯦ ꯑꯩꯅ ꯅꯤꯡꯊꯝꯊꯥ ꯃꯍꯥꯒꯤ ꯄꯣꯏꯔꯨ ꯊꯥꯕꯨꯡꯕꯨꯅꯤ꯫ ꯁꯦꯡꯐꯥꯠꯇꯕ ꯂꯩꯆꯤꯜꯒꯤ ꯃꯔꯛꯇ ꯇꯤꯜꯂꯛꯈꯤꯕ ꯀꯦꯜꯂꯕ ꯎꯅꯥꯁꯤꯡꯗꯨꯅꯤ꯫ ꯑꯗꯨꯕꯨ ꯅꯨꯡꯉꯥꯏꯕꯒꯤ, ꯍꯔꯥꯎꯕꯒꯤ, ꯅꯨꯡꯁꯤꯕꯒꯤ ꯃꯣꯃꯣꯟꯗꯨꯗꯤ ꯅꯣꯛꯈꯤꯗꯅ ꯑꯩꯅ ꯏꯪꯈꯣꯜꯁꯤꯗ ꯊꯨꯡꯂꯕ ꯃꯤꯀꯨꯞꯇꯨꯗ, "ꯋꯥꯔꯧꯔꯒꯅꯨꯀꯣ ꯑꯩꯒꯤꯗꯃꯛ, ꯀꯥꯏꯅ ꯇꯥꯝꯅꯔꯝꯗꯥꯏꯒꯤ ꯄꯨꯡꯖꯥꯁꯤꯗ" ꯁꯦ ꯅꯤꯡꯁꯤꯡꯕꯁꯤꯡꯁꯦ ꯄꯔꯦꯡ ꯌꯦꯡꯂꯗꯨꯅ ꯀꯥꯎꯉꯝꯗ꯭ꯔꯕ ꯋꯥꯈꯜꯒꯤ ꯐꯤꯖꯤꯗ ꯌꯣꯝꯁꯤꯟꯗꯨꯅ ꯄꯨꯖꯈꯤꯒꯦ ꯑꯃꯠꯇ ꯆꯤꯠꯊꯔꯝꯗꯅ꯫ ꯅꯍꯥꯛꯅ ꯊꯥꯗꯣꯛꯅꯤꯡꯗ ꯊꯥꯗꯣꯛꯅꯤꯡꯗ ꯊꯥꯗꯣꯛꯄꯤꯔꯝꯂꯕ ꯑꯩꯒꯤ ꯈꯨꯠꯁꯥꯁꯤꯡꯁꯦ ꯊꯃꯣꯏꯁꯤꯅ ꯀꯔꯝꯅꯗꯤ ꯋꯥꯔꯧꯔꯨꯈꯤꯅꯤ? ꯆꯍꯤ ꯑꯣꯏꯕꯤ ꯑꯩꯅ ꯀꯔꯝꯅꯗꯤ ꯅꯍꯥꯛꯀꯤ ꯅꯁꯥꯏꯀꯣꯟꯗ ꯌꯨꯝ ꯂꯤꯡꯕ ꯉꯝꯂꯨꯒꯅꯤ? ꯍꯜꯂꯕꯅꯤ ꯑꯩ ꯅꯍꯥꯛꯄꯨ ꯊꯥꯗꯣꯛꯇꯨꯅ, ꯍꯜꯂꯕꯅꯤ ꯑꯩ ꯅꯍꯥꯛꯄꯨ ꯊꯥꯗꯣꯛꯇꯨꯅ꯫ ꯄꯨꯝꯅꯃꯛꯄꯨ ꯊꯥꯒꯠꯆꯔꯤ꯫ ꯁꯈꯤ ꯅꯤꯡꯊꯧꯖꯥ ꯀꯧꯁꯤꯟꯖꯔꯤ, ꯈꯥꯡꯉꯕꯣꯛꯇꯒꯤ꯫ ꯑꯍꯥꯟꯕꯗ ꯇꯤꯟꯕꯤꯔꯤꯕ ꯑꯣꯖꯥꯁꯤꯡꯕꯨ ꯏꯀꯣꯛ ꯅꯣꯟꯅ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯇꯥꯡꯒꯣꯜ ꯇꯥꯗꯅ꯫ ꯑꯁꯨꯝ ꯑꯁꯨꯝ ꯉꯥꯏꯔꯤ ꯉꯁꯤꯁꯨ, ꯑꯁꯨꯝ ꯑꯁꯨꯝ ꯉꯥꯏꯔꯤ ꯉꯁꯤꯁꯨ, ꯉꯥꯏꯈꯤꯅꯤ ꯏꯅꯥꯛꯇ ꯂꯥꯛꯇ꯭ꯔꯤ ꯐꯥꯎꯕ꯫ ꯇꯥꯈ꯭ꯔꯕ ꯃꯃꯤꯅꯤ ꯅꯨꯡꯁꯤꯕꯒꯤ ꯁꯛꯇꯝ, ꯍꯣꯡꯕꯁꯨ ꯌꯥꯗꯕ, ꯀꯥꯎꯕꯁꯨ ꯉꯝꯗꯕ꯫ ꯅꯤꯡꯉꯥꯏꯁꯨ ꯇꯧꯔꯛꯂꯤ ꯊꯦꯝꯕ ꯌꯥꯗꯅ, ꯅꯤꯡꯉꯥꯏꯁꯨ ꯇꯧꯔꯛꯂꯤ ꯊꯦꯝꯕ ꯌꯥꯗꯅ꯫ ꯍꯦ ꯊꯃꯣꯏ, ꯂꯝꯍꯦꯟꯕꯤ, ꯑꯄꯪꯕꯤ, ꯀꯔꯤꯒꯤ ꯀꯥꯎꯔꯤ ꯊꯥꯛꯂꯤꯕ ꯂꯥꯡ, ꯀꯔꯤꯒꯤ ꯀꯥꯎꯔꯤ ꯊꯥꯛꯂꯤꯕ ꯂꯥꯡ? ꯃꯤꯀꯨꯞ ꯈꯔꯒꯤ ꯄꯨꯟꯁꯤ ꯈꯣꯡꯆꯠꯅꯤ, ꯂꯝꯕꯤꯅꯤ ꯊꯠꯂꯤꯕ ꯇꯤꯡꯈꯪ ꯇꯨꯝꯕꯧꯅ꯫ ꯆꯠꯇꯕꯁꯨ ꯌꯥꯗ꯭ꯔꯕ, ꯅꯥꯊꯩꯕꯁꯨ ꯉꯝꯗꯕ, ꯀꯔꯝꯅ ꯊꯥꯡꯒꯅꯤ ꯄꯨꯟꯁꯤꯒꯤ ꯈꯣꯡꯊꯥꯡꯁꯦ? ꯀꯔꯝꯅ ꯊꯥꯡꯒꯅꯤ ꯄꯨꯟꯁꯤꯒꯤ ꯈꯣꯡꯊꯥꯡꯁꯦ? ꯈꯜꯂꯨ ꯋꯥꯈꯜ ꯇꯞꯊꯕ ꯇꯝꯃꯨ, ꯄꯨꯟꯁꯤꯒꯤ ꯂꯝꯕꯤꯅꯤ ꯑꯔꯣꯏꯕ ꯄꯟꯊꯨꯡꯒꯤ꯫ ꯃꯩꯁꯥꯁꯨ ꯂꯥꯡꯍꯜꯂꯤ ꯄꯣꯊꯥꯐꯝ ꯈꯪꯍꯟꯗꯅ, ꯂꯥꯃꯩꯒꯨꯝꯅ ꯑꯣꯝꯆꯥꯛꯅꯅ ꯆꯥꯛꯂꯤ ꯊꯃꯣꯏꯗ, ꯋꯥꯃꯩꯒꯨꯝꯅ ꯑꯣꯝꯆꯥꯛꯅꯅ ꯆꯥꯛꯂꯤ ꯊꯃꯣꯏꯗ꯫ ꯅꯤꯡꯉꯝꯗ꯭ꯔꯕ ꯇꯝꯊꯤꯕ ꯑꯀꯤꯕ ꯇꯨꯖꯨꯡꯕ, ꯀꯥꯎꯉꯝꯗ꯭ꯔꯤꯕ ꯀꯔꯤꯒꯤ ꯑꯁꯨꯛ ꯂꯥꯏꯅ? ꯀꯥꯎꯉꯝꯗ꯭ꯔꯤꯕ ꯀꯔꯤꯒꯤ ꯑꯁꯨꯛ ꯂꯥꯏꯅ? ꯂꯣꯟꯊꯣꯛꯇꯕꯤ ꯁꯥꯔꯕꯁꯨ ꯀꯌꯥꯔꯛ ꯍꯟꯅ ꯆꯤꯝꯕꯥꯟꯅꯗꯤ ꯀꯥꯔꯛꯀꯅꯤ ꯄꯦꯟꯗꯕ ꯇꯥꯂꯛꯇ, ꯆꯤꯝꯕꯥꯟꯅꯗꯤ ꯀꯥꯔꯛꯀꯅꯤ ꯄꯦꯟꯗꯕ ꯇꯥꯂꯛꯇ꯫ ꯃꯥꯏꯊꯣꯡꯗ ꯇꯝꯂꯤ ꯅꯨꯡꯉꯥꯏꯕꯒꯤ ꯃꯃꯤ, ꯊꯃꯣꯏꯗ ꯀꯥꯍꯜꯂꯤ ꯑꯣꯝꯁꯤꯜꯂꯕ ꯃꯩꯇꯥꯜꯅ, ꯊꯃꯣꯏꯗ ꯀꯥꯍꯜꯂꯤ ꯑꯣꯝꯁꯤꯜꯂꯕ ꯃꯩꯇꯥꯜꯅ꯫ ꯅꯤꯡꯉꯝꯈꯤꯗ꯭ꯔꯦꯗ ꯉꯁꯤꯗꯤ ꯁꯦꯟꯅꯍꯧꯗ꯭ꯔꯦ ꯆꯦꯛꯁꯤꯟꯅ, ꯍꯥꯏꯈꯤꯗ꯭ꯔꯦ ꯅꯨꯡꯁꯤꯔꯤ ꯉꯥꯏꯈꯤꯅꯤ ꯍꯥꯏꯅ, ꯍꯥꯏꯈꯤꯗ꯭ꯔꯦ ꯅꯨꯡꯁꯤꯔꯤ ꯉꯥꯏꯈꯤꯅꯤ ꯍꯥꯏꯅ꯫ ꯀꯥꯎꯒꯅꯤ ꯀꯔꯝꯅ ꯇꯥꯡꯒꯣꯏ ꯇꯥꯗꯅ, ꯀꯥꯎꯒꯅꯤ ꯀꯔꯝ ꯇꯥꯡꯒꯣꯏ ꯇꯥꯗꯅ꯫ ꯄꯨꯝꯅꯃꯛꯄꯨ ꯑꯃꯨꯛꯀ ꯍꯟꯅ ꯏꯀꯣꯛ ꯅꯣꯝꯅ ꯈꯨꯔꯨꯝꯖꯔꯤ꯫ ꯊꯥꯒꯠꯆꯔꯤ ꯁꯈꯤ ꯅꯤꯡꯊꯧꯖꯥ꯫ ꯅꯤꯡꯁꯤꯡꯕꯤꯔꯛꯁꯤ ꯆꯣꯡꯊꯥꯝ ꯅꯣꯔꯤꯅꯤ꯫ ꯄꯨꯝꯅꯃꯛꯄꯨ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯑꯣꯏꯅꯖꯕ꯫ ꯑꯁꯨꯛ ꯅꯨꯡꯁꯤꯕ ꯅꯪꯕꯨ ꯀꯥꯏꯅꯅꯤ ꯅꯣꯡꯃꯗꯤ ꯅꯣꯡꯃꯇꯁꯨ ꯈꯜꯂꯨꯗꯦ꯫ ꯋꯥꯍꯩ ꯑꯃ ꯁꯣꯏꯈꯤꯕꯅ ꯋꯥꯔꯧꯈꯤꯕꯅꯤ ꯄꯨꯟꯁꯤ ꯆꯨꯞꯄ ꯅꯪꯅ꯫ ꯀꯥꯏꯅꯕꯅ ꯉꯁꯤꯗꯤ ꯑꯩꯈꯣꯏ ꯑꯅꯤ ꯉꯥꯏꯅꯔꯤ ꯑꯃꯅ ꯑꯃꯕꯨ ꯊꯦꯝꯅꯕ꯫ ꯃꯇꯝꯅ ꯍꯧꯈ꯭ꯔꯕꯗ ꯑꯁꯨꯝ ꯑꯁꯨꯝ ꯍꯜꯂꯛꯂꯣꯏꯗꯔꯕ ꯄꯨꯟꯁꯤꯗꯨꯕꯨ ꯅꯣꯡꯃꯇ ꯈꯟꯊꯔꯨꯗꯦ ꯍꯧꯈꯤꯕ ꯃꯇꯝ꯫ ꯉꯥꯏꯕꯗ ꯉꯥꯏꯕꯗ ꯉꯁꯤꯗꯤ ꯅꯪꯅ ꯀꯞꯂꯤ ꯊꯃꯣꯏ ꯁꯣꯛꯅ, ꯀꯥꯏꯅꯕꯅ ꯃꯥꯡꯗ ꯂꯦꯞꯇꯔꯕꯗ꯫ ꯑꯩꯗꯤ ꯉꯥꯏꯈꯤꯅꯤ ꯏꯇꯥ, ꯑꯩꯒꯤ ꯊꯃꯣꯏꯅ ꯍꯥꯏꯔꯤ, ꯃꯥ ꯁꯣꯏꯗꯅ ꯂꯥꯛꯀꯅꯤ, ꯑꯩ ꯊꯥꯖꯩ꯫ ꯏꯇꯧ ꯎꯕꯗ ꯊꯥꯖꯗꯤ ꯅꯣꯛꯂꯤꯕꯅꯤ꯫ ꯇꯥꯔꯒ ꯆꯠꯈ꯭ꯔꯣ ꯑꯩꯒꯤ ꯄꯨꯟꯁꯤ ꯋꯥꯔꯤꯁꯤ꯫ ꯃꯤꯠꯌꯦꯡ ꯑꯃꯠꯇꯅꯤ ꯌꯦꯡꯂꯝꯂꯒ ꯆꯠꯈꯤꯕꯅꯤ꯫ ꯃꯈꯣꯜ ꯊꯣꯛꯅ ꯍꯥꯏꯔꯝꯗ꯭ꯔꯕꯁꯨ, ꯍꯟꯅ ꯌꯦꯡꯂꯝꯕ ꯃꯥꯒꯤ ꯃꯤꯠꯌꯦꯡ, ꯏꯇꯥ, ꯃꯥꯅ ꯍꯨꯕꯤꯈ꯭ꯔꯦ ꯑꯩꯒꯤ ꯊꯃꯣꯏꯁꯦ꯫ ꯇꯥꯔꯒ ꯆꯠꯈꯣ ꯑꯩꯒꯤ ꯋꯥꯔꯤ꯫ ꯏꯇꯥ, ꯑꯩ ꯉꯥꯏꯍꯧꯈꯤꯒꯦ ꯃꯥꯕꯨ꯫ Thank you. ꯊꯥꯒꯠꯆꯔꯤ, ꯏꯆꯦꯃ ꯆꯣꯡꯊꯥꯡꯕꯅꯤ꯫ ꯃꯊꯪꯗ ꯀꯧꯊꯣꯛꯆꯔꯤ ꯂꯥꯏꯁ꯭ꯔꯝ ꯁ꯭ꯌꯥꯃ, ꯂꯦꯡꯁꯤꯟꯕꯤꯔꯛꯁꯤ꯫ ꯃꯌꯥꯝ ꯄꯨꯝꯅꯃꯛꯅ ꯅꯨꯡꯁꯤ ꯅꯨꯡꯉꯣꯟꯒꯤ ꯁꯩꯔꯦꯡ ꯉꯥꯛꯇ ꯊꯤꯕ꯫ ꯅꯨꯡꯁꯤꯅꯕ ꯍꯥꯏꯕꯁꯤ ꯃꯤ ꯈꯛꯇ ꯅꯠꯇꯦ, ꯖꯤꯕ ꯈꯨꯗꯤꯡꯃꯛ ꯂꯣꯏꯅ ꯅꯨꯡꯁꯤꯅꯩ꯫ ꯉꯥꯅꯨ ꯊꯥꯡꯕꯣꯡ ꯑꯅꯤꯒꯤ ꯅꯨꯡꯁꯤꯅꯕ ꯋꯥꯔꯤ ꯇꯥꯕꯤꯁꯤ ꯃꯌꯥꯝ꯫ ꯑꯩꯒꯤ ꯁꯩꯔꯦꯡꯒꯤ ꯃꯃꯤꯡ ꯉꯥꯅꯨ ꯊꯥꯡꯕꯣꯡ ꯑꯅꯤ꯫ ꯌꯦꯅꯤꯡꯊꯥꯒꯤ ꯃꯇꯝꯗ ꯑꯔꯥꯞꯄ ꯂꯝꯗꯒꯤ ꯄꯥꯏꯔꯛꯄ ꯉꯥꯅꯨ ꯊꯥꯡꯕꯣꯡ ꯑꯅꯤꯗꯣ ꯅꯨꯡꯁꯤ ꯆꯥꯛꯇꯥꯃꯤꯟꯅꯈꯤ꯫ ꯄꯦꯟꯖꯈꯤ ꯊꯃꯣꯏꯗꯣ ꯏꯄꯥꯛꯇꯨ ꯎꯕꯗ꯫ ꯄꯦꯟꯅ ꯊꯛꯅꯈꯤ ꯏꯈꯧ ꯂꯥꯡꯕꯗꯣ ꯀꯣꯛꯅꯕ꯫ ꯃꯇꯣ ꯂꯨꯝꯅꯈꯤ ꯅꯨꯡꯁꯤꯕꯒꯤ, ꯃꯇꯨ ꯃꯃꯥꯟ ꯈꯤꯡꯅꯈꯤ ꯅꯨꯡꯉꯥꯏꯕꯒꯤ꯫ ꯃꯈꯣꯏꯒꯤ ꯃꯇꯧꯗꯨ ꯌꯦꯡꯕꯗ ꯏꯀꯥꯏꯅ ꯃꯃꯥꯏ ꯈꯨꯝꯖꯈꯤ ꯊꯔꯣ ꯊꯝꯕꯥꯜ ꯊꯔꯤꯛꯇ꯫ ꯂꯩꯅꯥꯅ ꯃꯃꯥꯏ ꯂꯣꯠꯆꯈꯤ꯫ ꯍꯨꯔꯥꯟ ꯍꯨꯔꯥꯟ ꯌꯦꯡꯅꯈꯤ, ꯃꯣꯃꯣꯟ ꯃꯣꯃꯣꯟ ꯅꯣꯛꯅꯈꯤ꯫ ꯌꯦꯡꯂꯨꯗꯦ ꯎꯔꯨꯗꯦ ꯀꯅꯥꯅꯁꯨ ꯅꯨꯡꯁꯤꯕꯗ ꯇꯥꯡꯂꯕ ꯄꯤꯇꯨꯅꯗꯤ꯫ ꯏꯃꯥꯏꯗꯨꯗ ꯆꯥꯛꯇꯥꯕꯗ ꯆꯣꯛꯊꯔꯕ ꯅꯤꯡꯉꯥꯏꯕ ꯂꯩꯇꯅ ꯄꯣꯊꯥꯔꯨꯏ, ꯃꯍꯨꯝ ꯄꯣꯟꯖꯦꯡꯒꯨꯝ ꯈꯟꯗꯨꯔꯨꯏ, ꯐꯨꯝꯒꯤ ꯇꯤꯡꯈꯧ ꯇꯤꯡꯂꯧꯗꯣ꯫ ꯄꯥꯛꯂ ꯆꯤꯛꯂꯞ ꯏꯄꯥꯛꯅꯤ, ꯋꯥꯈꯜ ꯀꯌꯥꯁꯨ, ꯋꯥꯁꯛ ꯀꯌꯥꯁꯨ ꯁꯛꯅꯈꯤ, ꯂꯨꯔꯕ ꯂꯥꯏꯖꯗꯨ ꯌꯦꯡꯗꯨꯅ ꯊꯔꯣ ꯊꯝꯕꯥꯜ ꯁꯥꯈꯤ ꯊꯝ꯫ ꯉꯥꯡꯔꯥꯟꯅꯕ ꯀꯣꯔꯧꯒꯤ ꯃꯉꯥꯜꯅ ꯆꯤꯡꯖꯥ ꯄꯛꯅ ꯉꯥꯜꯂꯛꯄ ꯃꯤꯄꯥꯏ ꯆꯥꯎꯕꯤ ꯃꯁꯥꯅꯧꯗꯨ ꯄꯥꯏꯊꯣꯔꯛꯈꯤ ꯇꯅꯤꯡ ꯇꯅꯤꯡꯅ, ꯁꯛꯈꯞ ꯇꯣꯏꯗꯔꯦ ꯃꯥꯡ ꯊꯥꯅ꯫ ꯃꯇꯨꯡꯗ ꯏꯜꯂꯛꯏ ꯃꯁꯥꯕꯤꯅ, ꯀꯅꯥꯅ ꯁꯔꯥ ꯇꯝꯒꯅꯤ ꯈꯟꯗꯨꯅ ꯃꯍꯨꯝ ꯃꯥꯏꯀꯩ ꯄꯥꯡꯅ ꯀꯗꯣꯝꯗꯒꯤ ꯄꯥꯏꯔꯛꯄ ꯍꯨ ꯀꯜꯂꯕ ꯃꯔꯨꯅꯣ ꯄꯥꯟꯈꯤ ꯃꯁꯥꯒꯤ ꯃꯊꯥꯗ, ꯂꯥꯎꯔꯛꯈꯤ ꯑꯔꯣꯏꯕ ꯈꯣꯡꯊꯥꯡꯗ꯫ ꯂꯩꯗꯨꯅ ꯌꯦꯡꯂꯛꯄꯗ ꯇꯥꯔꯛꯈꯤ ꯑꯁꯤꯕ ꯍꯛꯆꯥꯡꯗꯨ ꯐꯨꯝꯂꯛꯇ꯫ ꯂꯩꯅ ꯂꯩꯅ ꯄꯥꯏꯗꯨꯅ ꯃꯁꯥꯕꯤꯕꯨ ꯀꯧꯗꯨꯅ ꯀꯞꯂꯝꯃꯤ꯫ ꯀꯣꯔꯧꯅ ꯆꯤꯟꯖꯥ ꯄꯠꯂꯕꯗ ꯑꯃꯝꯕ ꯅꯣꯡꯂꯛꯇꯨꯗ ꯄꯥꯏꯁꯤꯟꯈꯤ ꯃꯄꯥꯡ ꯀꯥꯏꯅꯔꯕꯤ ꯊꯥꯡꯒꯣꯡꯗꯣ꯫ ꯃꯄꯥꯡ ꯀꯥꯏꯅꯔꯕꯤ ꯊꯥꯡꯒꯣꯡꯗꯣ ꯑꯁꯨꯝ ꯑꯁꯨꯝ ꯄꯥꯏꯁꯤꯟꯈꯤ, ꯑꯁꯨꯝ ꯑꯁꯨꯝ ꯄꯥꯏꯈꯤ꯫ ꯑꯃꯝꯕ ꯅꯣꯡꯒꯤ ꯃꯄꯩ ꯃꯔꯛꯇꯨꯗ ꯀꯞꯅ ꯀꯞꯅ ꯃꯌꯨꯝ ꯃꯀꯩ ꯄꯥꯡꯅ꯫ ꯂꯣꯏꯖꯔꯦ ꯑꯩꯒꯤ ꯁꯩꯔꯦꯡ꯫ ꯂꯥꯏꯁ꯭ꯔꯝ ꯁ꯭ꯌꯥꯃꯨ꯫ ꯃꯊꯪꯗ ꯀꯧꯊꯣꯛꯆꯔꯤ ꯁꯦꯔꯥꯝ ꯊꯣꯏꯕ ꯁꯤꯡꯍ꯫ ꯄꯨꯝꯅꯃꯛꯄꯨ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯑꯀꯥꯎ ꯄꯔꯩ ꯆꯟꯈ꯭ꯔꯕ꯫ ꯂꯩꯈꯤꯗ꯭ꯔꯕ ꯑꯣꯖꯥ ꯎꯂꯦꯟꯒꯤ ꯃꯐꯝꯗ ꯀꯠꯆꯕ꯫ ꯅꯣꯡꯃꯗꯤ ꯑꯩꯈꯣꯏ ꯈꯨꯗꯤꯡꯃꯛ ꯉꯥꯏꯉꯝꯗꯅ ꯆꯠꯈ꯭ꯔꯕ ꯑꯣꯖꯥ ꯎꯂꯦꯟ ꯎꯅꯕ ꯆꯠꯀꯅꯤ꯫ ꯃꯇꯝꯗꯨꯗ ꯑꯣꯖꯥ ꯎꯂꯦꯟꯅ ꯍꯥꯏꯔꯛꯀꯅꯤ, "ꯑꯇꯩ ꯂꯝꯕꯤ ꯂꯩꯇꯕꯅꯤ, ꯂꯝꯕꯤ ꯁꯣꯝꯗ ꯂꯥꯛꯎ꯫" ꯑꯩꯅ ꯈꯨꯝꯃꯤ, "ꯂꯝꯕꯤꯗꯨ ꯅꯠꯇꯦ ꯃꯔꯨ ꯑꯣꯏꯔꯤꯕꯗꯤ, ꯅꯪꯒ ꯎꯅꯕꯗꯨꯅꯤ꯫" ꯊꯋꯥꯏ ꯃꯌꯥꯝꯒꯤ ꯏꯇꯤꯟꯐꯝ ꯃꯄꯨꯡ ꯑꯣꯏꯕ ꯌꯥꯏꯕꯤꯔꯦꯟꯗ ꯄꯨꯟꯅ ꯎꯅꯕ ꯐꯪꯕꯗꯨꯅꯤ ꯑꯩꯈꯣꯏ ꯃꯁꯦꯟ ꯑꯃꯠꯇ ꯑꯣꯏꯅ꯫ ꯍꯦ ꯆꯥꯟꯅꯔꯕ ꯃꯔꯨꯞ, ꯍꯥꯏꯗꯕ ꯃꯥꯅ ꯐꯣꯡꯗꯣꯛꯄ ꯉꯝꯕꯁꯤꯃꯛ ꯁꯩꯔꯦꯡꯒꯤ ꯐꯖꯕꯅꯤ꯫ ꯐꯖꯕ ꯁꯩꯔꯣꯜꯗ ꯉꯥꯎꯗꯕ ꯀꯅꯥꯕꯨ ꯂꯩꯕꯒꯦ? ꯅꯪꯁꯨ ꯁꯩꯔꯦꯡꯗ ꯉꯥꯎꯕꯅꯤ, ꯑꯩꯁꯨ ꯁꯩꯔꯦꯡꯗ ꯉꯥꯎꯕꯅꯤ꯫ ꯑꯉꯥꯎꯕ ꯃꯁꯦꯟꯒꯤ ꯋꯥꯔꯤ ꯁꯦꯡꯒꯣꯜ ꯂꯩꯆꯜ ꯑꯣꯏꯅ ꯃꯄꯣꯞ ꯀꯥꯏꯗ ꯂꯩꯈꯟ ꯁꯨꯅ ꯂꯩꯔꯥꯡ ꯅꯥꯆꯣꯝ ꯇꯥꯕꯨ ꯊꯟꯅ ꯂꯩꯍꯧꯏ ꯃꯅꯤꯄꯨꯔꯤ ꯂꯤꯇꯔꯦꯔꯤ ꯁꯣꯁꯥꯏꯇꯤꯗ꯫ ꯅꯨꯡꯁꯤꯔꯕ ꯃꯔꯨꯞ, ꯆꯦꯅꯥ ꯈꯨꯗꯤꯡ ꯊꯧꯗꯣꯛ ꯋꯥꯔꯤ, ꯀꯥꯆꯤꯟ ꯀꯣꯌꯥ ꯌꯧꯕ ꯅꯪꯒꯤ ꯁꯩꯔꯦꯡ, ꯑꯀꯦ ꯁꯦꯝꯗꯅ ꯐꯖꯕꯤ, ꯀꯅꯥꯒꯨꯝꯕꯤ ꯃꯖꯥꯒꯤ ꯌꯧꯔꯛꯄ ꯁꯕꯥꯅꯤ, ꯅꯣꯡ ꯐꯥꯗꯣꯛ ꯎꯕꯗ ꯔꯥꯁꯤ ꯂꯩꯅ ꯆꯪꯈꯣꯟꯕ꯫ ꯀꯔꯤꯒꯨꯝꯕꯗꯁꯨ ꯀꯣꯟꯗꯦ, ꯎꯅꯧ ꯎꯔꯥꯡ ꯑꯣꯏ, ꯃꯇꯥꯡ ꯈꯨꯗꯤꯡꯒꯤ ꯑꯅꯤꯡ ꯍꯨꯟ, ꯁꯩꯔꯦꯡꯒꯤ ꯅꯣꯡꯂꯩ ꯅꯨꯡꯁꯤꯠꯇ ꯃꯅꯥ ꯃꯄꯥꯟ ꯀꯦꯜꯂꯐꯥꯎ ꯍꯥꯏꯒꯨꯝꯅ ꯈꯥꯡꯍꯧꯏ, ꯈꯥꯛꯄ ꯉꯝꯕ ꯀꯤꯗꯅ꯫ ꯆꯦꯛꯁꯤꯟꯖꯕꯅ ꯅꯊꯧꯗꯥꯡ, ꯂꯥꯊꯣꯛ ꯀꯥꯏꯗ ꯀꯤꯁꯤ, ꯁꯤꯡꯈꯜ ꯅꯥꯏꯅ ꯊꯅꯝꯕ ꯑꯩꯒꯤ ꯍꯥꯏꯅ ꯃꯤꯡꯍꯧꯕ ꯁꯩꯔꯦꯡ ꯂꯥꯏꯔꯤꯛꯃꯛꯇꯅ ꯃꯉꯥ, ꯇꯔꯨꯛ, ꯇꯔꯦꯠ꯫ ꯑꯩꯒꯤꯅ ꯁꯨꯞꯅꯇꯒꯤ ꯑꯍꯨꯝ꯫ ꯅꯪꯅ ꯍꯥꯏꯈꯤ, ꯑꯣꯖꯥ ꯊꯣꯏꯕ, ꯅꯪ ꯉꯥꯎꯕ ꯌꯧꯗ꯭ꯔꯤ꯫ ꯃꯔꯨꯞ, ꯃꯇꯤꯛ ꯃꯉꯜ ꯆꯥꯎꯕ, ꯃꯁꯣꯡ ꯐꯅ ꯊꯧꯒꯥꯔꯛꯄ ꯃꯇꯝꯒꯤ ꯁꯩꯔꯦꯡ ꯌꯥꯎꯕꯅꯤ꯫ ꯅꯪ ꯑꯩꯒꯤ ꯁꯩꯔꯦꯡꯗꯤ ꯅꯤꯡꯊꯧꯔꯦꯜꯒꯤ ꯁꯒꯣꯜꯅ ꯃꯃꯩ ꯒꯦꯒꯦ ꯂꯥꯎꯕꯅꯤ꯫ ꯄꯦꯅꯥꯒꯤ ꯁꯌꯦꯛ ꯁꯨꯔꯗ ꯑꯁꯨꯝ ꯇꯥꯎꯊꯈꯤ ꯏꯊꯛ ꯃꯆꯥ ꯑꯣꯟ ꯑꯣꯟꯗꯨꯅ꯫ ꯏꯊꯛ ꯁꯦꯡꯗꯨꯅ ꯂꯩꯔꯥꯏꯗ ꯍꯟꯖꯤꯟ ꯍꯟꯖꯤꯟ ꯂꯩꯔꯣꯟꯗꯨꯅ ꯁꯥꯟꯅꯩ ꯉꯥ ꯃꯌꯥꯝ, ꯉꯥꯒꯤ ꯉꯥ ꯑꯃꯠꯇ꯫ ꯁꯩꯔꯦꯡ ꯑꯣꯟꯕ ꯉꯥ, ꯉꯥꯅ ꯑꯣꯟꯕ ꯁꯩꯔꯦꯡ꯫ ꯉꯥ ꯑꯗꯨ ꯆꯥꯔꯒ ꯆꯥꯎꯔꯛꯄ ꯍꯛꯆꯥꯡ, ꯄꯥꯝꯕꯣꯝ ꯄꯥꯡꯒꯜꯅ ꯊꯥꯡꯒꯠꯂꯦ ꯅꯨꯡ꯫ ꯃꯦꯗꯜ ꯐꯪꯈꯤ ꯑꯣꯂꯦꯝꯄꯤꯛꯇ, ꯃꯁꯛ ꯇꯥꯛꯈꯤ ꯃꯥꯂꯦꯝꯗ꯫ ꯍꯦ ꯆꯥꯟꯅꯔꯕ ꯃꯔꯨꯞ, ꯂꯩꯅ ꯒꯣꯕꯤꯟꯗ ꯈꯣꯏꯌꯥ ꯌꯧꯔꯒ, ꯍꯨꯒꯥꯏꯅ ꯂꯩꯁꯥꯠ ꯇꯝꯕꯒ, ꯂꯩꯅ ꯒꯣꯕꯤꯟꯗ ꯈꯣꯏꯌꯥ ꯌꯧꯕꯒ, ꯍꯨꯒꯥꯏꯅ ꯂꯩꯁꯥꯠ ꯇꯝꯕꯒ, ꯀꯔꯤꯕꯨ ꯊꯣꯏꯅ ꯈꯦꯠꯅꯗꯦ꯫ ꯑꯍꯥꯟ ꯑꯀꯣꯟ ꯇꯥꯏꯕꯪꯗ, ꯃꯥꯂꯦꯝ ꯇꯝꯄꯥꯛ ꯊꯛꯁꯤꯗ꯫ ꯅꯣꯡꯃ ꯅꯪꯅ ꯏꯔꯝꯃꯤ, ꯑꯉꯥꯎꯕ ꯃꯁꯦꯟ ꯎꯅꯐꯝ, ꯃꯅꯤꯄꯨꯔꯤ ꯂꯤꯇꯔꯦꯔꯤ ꯁꯣꯁꯥꯏꯇꯤ, ꯈꯨꯂꯦꯟ ꯃꯤꯇꯩ꯫ ꯑꯈꯟꯅꯅ ꯌꯥꯜꯂꯤꯕ ꯐꯛꯂꯥꯡ ꯁꯩꯔꯦꯡ ꯏꯐꯝꯗ ꯄꯥꯔꯨꯔꯒ ꯑꯩ ꯀꯌꯥꯗ ꯅꯣꯛꯈꯤ, ꯅꯣꯛꯏ, ꯉꯁꯤꯁꯨ ꯍꯔꯥꯎꯅ ꯅꯣꯛꯏ꯫ ꯄꯂꯦꯝ ꯄꯟꯊꯧꯒꯤ ꯈꯣꯌꯥꯈꯥꯗ ꯃꯔꯨꯞ ꯅꯪꯅ ꯀꯠꯄꯤꯔꯝꯕ ꯃꯅꯥ ꯑꯃꯈꯛ ꯐꯪꯖꯕꯗ ꯂꯣꯏꯖꯔꯦ꯫ ꯑꯣꯖꯥ ꯁꯦꯔꯥꯝ ꯊꯣꯏꯕ, ꯂꯩꯈꯤꯗ꯭ꯔꯕ ꯑꯏꯕ ꯎꯂꯦꯟ ꯃꯩꯇꯩꯒꯤ ꯃꯐꯝꯗ ꯁꯩꯊꯥꯗꯨꯅ ꯁꯩꯔꯦꯡ ꯑꯃ ꯈꯨꯗꯣꯜ ꯇꯝꯕꯤꯔꯝꯃꯤ꯫ ꯃꯊꯪꯗ ꯑꯩꯈꯣꯏ ꯁꯩꯔꯦꯡ ꯈꯨꯗꯣꯜ ꯇꯝꯕꯤꯒꯗꯧꯔꯤꯕ ꯑꯁꯤ ꯀꯨꯟꯖꯔꯥꯅꯤ ꯂꯣꯡꯖꯝ ꯆꯅꯨꯅꯤ꯫ ꯅꯤꯡꯁꯤꯡꯕꯤꯕ ꯑꯣꯖꯥ ꯑꯅꯤꯕꯨ ꯑꯩꯅ ꯈꯨꯔꯨꯝꯖꯔꯤ꯫ ꯅꯨꯡꯁꯤ ꯁꯩꯊꯥꯕꯁꯤ ꯁꯣꯁꯥꯏꯇꯤꯅ ꯄꯥꯡꯊꯣꯛꯄꯁꯦ ꯑꯩ ꯃꯃꯥꯡꯗꯁꯨ ꯑꯃꯨꯛꯇ ꯌꯥꯎꯖꯒꯦ ꯇꯧꯕꯗ ꯃꯥꯏꯊꯤꯈ꯭ꯔꯕ, ꯉꯁꯤꯁꯨ ꯌꯥꯝꯅ ꯋꯥꯅ ꯂꯥꯛꯆꯈ꯭ꯔꯕꯖꯥꯠꯅꯤ꯫ ꯐꯖꯔꯕ ꯁꯩꯔꯦꯡ ꯃꯌꯥꯝꯁꯤ ꯎꯖꯕꯗ, ꯑꯗꯒꯤ ꯇꯤꯟꯕꯤꯔꯤꯕꯁꯤꯁꯨ ꯑꯃꯃꯝꯅ ꯃꯇꯤꯛ ꯆꯥꯔꯕ ꯉꯥꯛꯇꯅꯤ꯫ ꯏꯁꯩ, ꯅꯨꯡꯁꯤ ꯏꯁꯩ ꯏꯕꯗ ꯃꯄꯥ ꯂꯩꯇ꯭ꯔꯕ꯫ ꯑꯗꯨꯕꯨ ꯑꯩꯅ ꯉꯁꯤ ꯊꯝꯖꯒꯗꯧꯔꯤꯕ ꯁꯩꯔꯦꯡ ꯑꯁꯤꯗꯤ ꯀꯔꯤ ꯍꯥꯏꯅꯤ, ꯁꯔꯣꯏ ꯈꯥꯡꯒꯤ ꯁꯤꯡꯖꯨꯒ ꯆꯞ ꯃꯥꯟꯅꯕꯖꯥꯠꯅꯤ꯫ ꯃꯁꯤꯗꯤ ꯑꯩꯁꯤ ꯊꯣꯏꯗꯣꯛꯅ ꯀꯩꯅꯣ ꯇꯧꯕ ꯅꯠꯇꯦ꯫ ꯑꯩ ꯅꯤꯉꯣꯜ ꯑꯃꯒꯤ ꯃꯤꯆꯥ꯫ ꯀꯨꯝꯒꯤ ꯀꯨꯝꯑꯣꯟ, ꯑꯅꯧꯕ ꯏꯅꯤꯡꯊꯥꯒꯤ ꯃꯄꯥꯎꯒ ꯂꯣꯏꯅꯅ ꯊꯨꯡꯂꯔꯤꯅꯤ ꯂꯣꯏꯗꯥꯝ ꯁꯖꯤꯕꯨ ꯊꯥ꯫ ꯅꯋꯥ ꯄꯨꯟꯁꯤ ꯈꯣꯡꯍꯧꯐꯝ, ꯐꯤꯕꯨꯜ ꯍꯥꯕꯤ ꯁꯥꯟꯅꯀꯣꯜ, ꯂꯣꯏꯅꯥꯏ ꯈꯝꯅꯥꯏꯔꯕ ꯄꯟꯊꯧꯒꯤ ꯂꯣꯏꯕꯤ ꯆꯤꯡꯁꯥꯡ ꯅꯥꯄꯣꯝꯁꯤ ꯎꯅ ꯎꯅ ꯌꯦꯡꯅ ꯌꯦꯡꯅ ꯅꯨꯔꯥꯅ ꯃꯊꯣꯟ ꯀꯥꯔꯛꯉꯩ ꯅꯣꯡꯃꯇꯕꯨ ꯈꯜꯂꯨꯗꯦ꯫ ꯑꯁꯨꯛ ꯅꯤꯡꯊꯤꯖꯕꯣꯏ, ꯑꯁꯨꯛ ꯅꯨꯡꯉꯣꯟꯕꯣꯏ꯫ ꯑꯣ, ꯉꯁꯤ ꯀꯣꯔꯧ ꯅꯨꯃꯤꯠꯇꯤ ꯀꯔꯤ ꯃꯇꯧꯅꯣ? ꯉꯁꯤ ꯀꯣꯔꯧ ꯅꯧꯖꯥꯁꯤ ꯄꯥꯏꯃ ꯑꯩꯒꯤ ꯅꯣꯡꯍꯧꯅꯅ ꯏꯊꯤꯟ ꯏꯋꯥꯏꯔꯛꯂꯤꯕ ꯑꯁꯤꯕꯨ ꯀꯔꯤ ꯅꯨꯡꯉꯣꯟ ꯃꯇꯧꯅꯣ? ꯍꯦ ꯄꯟꯊꯧ ꯁꯨꯃꯥꯡ ꯃꯊꯧꯕꯨꯡꯗ ꯄꯥꯃꯦꯔꯤ ꯄꯍꯦꯛ ꯐꯩꯔꯥ ꯊꯛꯇ ꯁꯥꯠꯂꯤꯕꯤ ꯁꯤꯡꯉꯦꯟ ꯏꯇꯥꯔꯣꯏ ꯁꯥ, ꯅꯈꯣꯏꯕꯨ ꯀꯣꯔꯧ ꯑꯁꯨꯛ ꯌꯥꯝꯂꯕ ꯀꯣꯔꯧ ꯑꯁꯨꯛ ꯅꯛꯅ ꯇꯥꯟꯅꯔꯤ ꯄꯥꯏꯃ ꯑꯩꯅ ꯅꯣꯡꯃꯇꯕꯨ ꯈꯣꯏꯖꯤꯡꯂꯨꯗꯦ꯫ ꯄꯥꯏꯃ ꯄꯨꯛꯅꯤꯡ ꯋꯥꯔꯧꯕꯔꯅꯤ ꯏꯇꯥꯔꯣꯏ ꯁꯥ꯫ ꯉꯁꯤ ꯀꯣꯔꯧ ꯅꯧꯖꯥꯗꯤ ꯁꯤꯡꯂꯦꯟ ꯆꯔꯣꯡ ꯑꯃꯇꯪꯕꯨ ꯅꯨꯔꯥ ꯅꯥꯞꯄ ꯉꯥꯟꯅꯒꯦ, ꯂꯩꯔꯥꯡ ꯄꯨꯈꯥ ꯂꯤꯡꯈꯥ ꯊꯥꯕꯤꯒꯅꯨꯀꯣ ꯏꯇꯥꯔꯣꯏ꯫ ꯉꯁꯤꯗꯤ ꯅꯇꯥ ꯑꯣꯏꯕꯤ ꯑꯩꯍꯥꯛꯀ ꯄꯥꯏꯃ ꯄꯨꯛꯅꯤꯡ ꯋꯥꯆꯥꯟꯅꯁꯤ, ꯄꯨꯛꯅꯤꯡꯒꯤ ꯋꯥꯕꯨ ꯐꯣꯡꯗꯣꯛꯅꯁꯤ꯫ ꯅꯈꯣꯏꯁꯨ ꯎꯔꯦꯗꯅ ꯑꯩꯒꯤ ꯑꯋꯥꯕꯁꯤ, ꯈꯪꯉꯤꯗꯅ, ꯎꯔꯦꯗꯅ ꯇꯝꯕꯗꯣ꯫ ꯉꯔꯥꯡ ꯀꯣꯔꯧ ꯅꯧꯖꯥꯗ ꯀꯣꯔꯧꯅ ꯃꯔꯥꯟꯌꯥꯏ ꯇꯝꯐꯨꯡꯕ ꯃꯇꯝ ꯅꯣꯡꯈꯣꯡ ꯉꯥꯏꯔꯛꯈꯤꯕ ꯇꯝꯒꯤ ꯄꯥꯈꯪ ꯁꯛꯍꯦꯟꯕꯗꯣ꯫ ꯑꯣ, ꯀꯔꯤ ꯃꯇꯧꯅꯣ ꯅꯨꯔꯥ ꯈꯨꯠꯅ ꯁꯥꯖꯕ ꯆꯤꯡꯒꯤ ꯐꯤꯗꯤ ꯂꯁꯤꯡ ꯐꯤ, ꯉꯝꯕꯣꯡ ꯃꯔꯥꯛ ꯑꯄꯥꯛꯄ ꯆꯔꯩ ꯐꯤ, ꯄꯥꯈꯪ ꯂꯝꯗ ꯊꯣꯡꯕꯗ ꯈꯖꯤꯛ ꯍꯩꯒꯧꯅꯔꯦꯗꯣ꯫ ꯆꯤꯡꯒꯣꯏ ꯌꯥꯋꯥꯒꯤ ꯃꯀꯥ ꯐꯣꯡꯗ ꯃꯤꯠꯌꯦꯡ ꯀꯥꯔꯟꯒꯤ ꯂꯝꯌꯧꯕ, ꯃꯔꯧ ꯆꯥꯎꯕ ꯇꯝꯒꯤ ꯄꯥꯈꯪ ꯅꯨꯡꯉꯣꯟꯕ, ꯍꯨꯈꯔꯦ ꯍꯨꯔꯛꯈꯔꯦ ꯅꯨꯔꯥ ꯄꯨꯛꯅꯤꯡ꯫ ꯀꯔꯝꯅꯣ ꯀꯔꯝꯅꯣ ꯀꯗꯥꯏꯗꯅꯣ ꯃꯥꯡꯂꯛꯂꯦ, ꯃꯥꯡꯂꯛꯂꯦꯅꯦ ꯌꯥꯡꯗꯧ ꯂꯝꯕꯤ꯫ ꯂꯣꯏꯈ꯭ꯔꯦ ꯃꯇꯝ, ꯆꯠꯈ꯭ꯔꯦ ꯅꯨꯃꯤꯠꯁꯤꯡ꯫ ꯄꯟꯊꯧ ꯃꯥꯒꯤ ꯃꯔꯥꯟ ꯌꯥꯏ ꯅꯨꯔꯥ ꯄꯨꯛꯅꯤꯡ ꯃꯀꯥ ꯂꯥꯝꯖꯔꯝꯕ꯫ ꯄꯨꯟꯈꯔꯦ ꯉꯁꯤꯗꯤ ꯆꯦꯠꯅ ꯁꯛꯎꯔꯕ ꯂꯤꯄꯨꯜ ꯑꯃꯅ꯫ ꯁꯤꯠꯂꯔꯦ ꯉꯁꯤꯗꯤ ꯈꯪꯒꯣꯜ ꯃꯅꯨꯡ ꯑꯀꯟꯕ ꯅꯨꯔꯥ ꯊꯃꯣꯏ ꯂꯀꯥꯗ ꯂꯩꯊꯛ ꯂꯩꯈꯥ ꯈꯣꯟꯅꯕꯨ꯫ ꯃꯪꯂꯝꯆꯠꯀꯤ ꯂꯝꯕꯤ ꯇꯝꯍꯧꯔꯦ, ꯇꯨꯡꯂꯝꯆꯠꯀꯤ ꯂꯝꯕꯤꯁꯨ꯫ ꯄꯟꯊꯧ ꯂꯣꯏꯕꯤ ꯆꯤꯡꯗꯣꯟꯗꯒꯤ ꯈꯨꯕꯥꯛ ꯂꯥꯏꯈꯟ ꯁꯥꯅ ꯌꯦꯡꯊꯔꯨꯕꯗꯤ ꯌꯥꯡꯗꯧ ꯂꯝꯕꯤ ꯑꯃꯠꯇꯁꯨ ꯎꯗꯔꯦꯅꯦ꯫ ꯀꯔꯝꯅꯣꯅꯦ, ꯀꯔꯝꯅꯣꯅꯦ, ꯏꯉꯥ ꯂꯩꯀꯧꯕꯤ ꯑꯩꯍꯥꯛꯄꯨ ꯀꯔꯝꯅꯣꯅꯦ? ꯈꯨꯔꯨꯝꯖꯔꯤ꯫ ꯃꯊꯪꯗ ꯀꯧꯊꯣꯛꯆꯔꯤ ꯖꯦꯕꯤꯁꯇꯥ ꯁꯦꯟꯖꯝ꯫ ꯅꯤꯡꯁꯤꯡꯕꯤꯔꯁꯤ꯫ Good afternoon. ꯑꯩꯈꯣꯏ ꯂꯩꯕꯤꯔꯤꯕ ꯈ꯭ꯋꯥꯏ ꯃꯌꯥꯝꯕꯨ ꯑꯩ ꯏꯀꯥꯏ ꯈꯨꯝꯅꯕ ꯂꯣꯏꯅꯅ ꯄꯪꯄꯤ ꯆꯠꯆꯔꯤ꯫ ꯑꯩ ꯇꯁꯦꯡꯅ ꯑꯩ ꯏꯕꯁꯨ ꯅꯠꯇꯦ, ꯑꯩ ꯏꯕꯁꯨ ꯅꯠꯇꯦ꯫ ꯑꯩ ꯆꯨꯝꯅ ꯁꯨꯝ ꯑꯩ ꯄꯥꯝꯖꯕꯗꯒꯤ ꯁꯨꯝ ꯈꯔ ꯁꯨꯝ ꯏꯖꯕꯅꯤ꯫ ꯁꯩꯔꯦꯡ ꯃꯆꯥ ꯑꯃꯅꯤ ꯈꯛꯇꯅꯤ꯫ ꯑꯩ ꯁꯩꯔꯦꯡ ꯃꯆꯥ ꯑꯃꯈꯛ ꯊꯤꯖꯒꯦ ꯃꯌꯥꯝ ꯃꯐꯝꯗ꯫ ꯑꯩꯒꯤ ꯁꯩꯔꯦꯡꯒꯤ ꯃꯃꯤꯡ ꯀꯥꯎꯖ ꯃꯃꯜ꯫ ꯄꯨꯟꯁꯤꯅ ꯄꯨꯟꯁꯤꯕꯨ ꯋꯥꯔꯧꯔꯤ, ꯅꯪꯗꯤ ꯌꯦꯡꯂꯝꯗꯅ ꯆꯠꯈ꯭ꯔꯦ, ꯅꯨꯡꯁꯤ ꯊꯧꯔꯤ ꯊꯣꯛꯂꯝꯂꯒ꯫ ꯄꯨꯟꯁꯤꯅ ꯄꯨꯟꯁꯤꯕꯨ ꯋꯥꯔꯧꯔꯤ, ꯅꯪꯗꯤ ꯌꯦꯡꯂꯝꯗꯅ ꯆꯠꯈ꯭ꯔꯦ, ꯅꯨꯡꯁꯤ ꯊꯧꯔꯤ ꯊꯣꯛꯂꯝꯂꯒ꯫ ꯃꯄꯨ ꯄꯥꯟꯗ꯭ꯔꯕ ꯁꯟꯕꯣꯏꯕꯤ, ꯀꯪꯂꯥꯎꯅ ꯍꯧꯔꯦꯗꯣ ꯅꯨꯡꯁꯤꯔꯥꯎ꯫ ꯆꯩꯅꯕꯤꯅꯕ ꯂꯩꯇ꯭ꯔꯕ ꯇꯥꯂꯛꯁꯤꯗ, ꯍꯅꯧ ꯁꯖꯤꯛꯄꯨ ꯀꯂꯛꯆꯥ, ꯃꯤꯒꯤ ꯍꯤꯡꯒꯣꯜꯁꯨ ꯆꯪꯂꯨꯔꯦ, ꯃꯅꯥ ꯃꯁꯤꯡꯕꯨ ꯁꯣꯛꯂꯨꯕꯩ, ꯀꯥꯎꯖ ꯆꯩꯐꯝ ꯅꯥꯏꯔꯦꯗꯣ꯫ ꯄꯥꯝꯖꯕ ꯀꯅꯥꯒꯤ ꯊꯧꯔꯤꯅ ꯉꯛꯁꯝꯗ ꯆꯦꯠꯅ ꯄꯨꯟꯕꯤꯔꯦ꯫ ꯅꯥꯟꯊꯣꯛꯄꯁꯨ ꯉꯝꯖꯗ ꯅꯨꯡꯁꯤ ꯅꯪꯕꯨ ꯅꯤꯡꯁꯤꯡꯂꯤ꯫ ꯀꯥꯎꯖ ꯃꯃꯜꯁꯦ ꯍꯜꯂꯨ ꯂꯥꯎ꯫ ꯂꯧꯕꯨꯛ ꯂꯃꯥꯡꯒꯤ ꯐꯖꯕ, ꯆꯤꯡꯌꯥ ꯇꯝꯌꯥꯒꯤ ꯅꯤꯡꯊꯤꯕ, ꯆꯦꯟꯅ ꯆꯣꯡꯅ ꯁꯥꯟꯅꯒꯦ, ꯄꯨꯟꯁꯤ ꯃꯔꯥꯡ ꯍꯧꯗꯨꯅ ꯅꯨꯡꯁꯤ ꯈꯣꯡꯒꯨꯜ ꯂꯤꯖꯒꯦ꯫ ꯑꯩ ꯁꯩꯔꯦꯡ ꯖꯦꯕꯤꯁꯇꯥ꯫ ꯃꯊꯪꯗ ꯀꯧꯊꯣꯛꯆꯔꯤ ꯂꯥꯏꯁ꯭ꯔꯝ ꯂꯩꯕꯥꯛꯂꯩꯃ, ꯅꯤꯡꯁꯤꯡꯕꯤꯔꯛꯁꯤ꯫ ꯑꯩꯒꯤ ꯁꯩꯔꯦꯡ ꯑꯉꯥꯡꯕ ꯃꯆꯨ꯫ ꯌꯦꯅꯤꯡꯊꯥꯅ ꯂꯥꯛꯄꯗ ꯍꯔꯥꯎ ꯃꯃꯣꯟ ꯃꯤꯅꯣꯛꯇꯪ ꯑꯅꯧꯕ ꯐꯤꯖꯣꯜ ꯂꯣꯏꯅꯅ ꯃꯍꯧꯁꯥ ꯂꯥꯏꯔꯦꯝꯕꯤ ꯏꯃꯥꯁꯨ ꯊꯃꯣꯏ ꯏꯔꯥꯡ ꯊꯣꯛꯂꯛꯂꯤ꯫ ꯅꯨꯡꯉꯥꯏꯕ ꯑꯁꯥꯅ ꯍꯔꯥꯎ ꯃꯃꯣꯟꯅ ꯌꯦꯅꯤꯡ ꯆꯣꯡꯉꯦ ꯉꯁꯤꯗꯤ ꯀꯥꯏꯅꯈ꯭ꯔꯕ ꯀꯌꯥꯁꯨ ꯅꯤꯡꯁꯤꯡꯗꯕꯗꯤ ꯅꯠꯇꯦꯀꯣ꯫ ꯌꯦꯡꯉꯨ ꯎꯔꯨ ꯈꯨꯗꯤꯡꯃꯛ ꯐꯖꯕꯒꯤ ꯐꯖꯕ ꯉꯥꯛꯇꯅꯤ, ꯃꯤꯐꯝ ꯍꯣꯡꯕ ꯌꯥꯗꯕ ꯑꯁꯥꯒꯤ ꯇꯦꯂꯪꯀꯥ ꯄꯥꯏꯔꯤ ꯃꯐꯝ ꯈꯪꯗꯅ꯫ ꯅꯨꯡꯁꯤꯕꯅ ꯌꯣꯝꯂꯕ ꯊꯃꯣꯏꯁꯤ ꯅꯨꯄꯤ ꯑꯣꯏꯅ ꯄꯣꯛꯂꯨꯕꯅ ꯄꯥꯎꯈꯨꯝ ꯄꯤꯕ ꯉꯝꯍꯧꯗꯦ꯫ ꯌꯦꯟꯊꯧꯒꯤ ꯂꯩꯄꯜꯗꯨꯗꯅꯤ ꯃꯝꯍꯧꯔꯕꯤ ꯄꯨꯔꯅꯤꯃꯥ ꯂꯤꯛꯅꯥꯅ ꯆꯣꯠꯇꯨꯅ ꯂꯩꯔꯝꯕ ꯃꯇꯝꯗꯨꯒꯤ ꯅꯨꯡꯁꯤꯕ ꯆꯦꯟꯅ ꯄꯨꯛꯅꯤꯡ ꯅꯨꯡꯁꯤ ꯄꯥꯎꯖꯦꯟꯅꯕꯅꯤ꯫ ꯂꯩꯇ ꯂꯥꯏꯔ ꯊꯣꯏꯅ ꯍꯦꯟꯅ ꯅꯨꯡꯁꯤꯖꯩ ꯏꯅꯥꯛ ꯀꯣꯏꯔꯥꯛ ꯈꯨꯟꯕꯗꯤ ꯅꯥꯄꯜ ꯃꯥꯅ ꯃꯥꯡꯑꯣꯏꯅꯩ꯫ ꯊꯃꯣꯏ ꯃꯁꯛ ꯈꯪꯗꯅ ꯋꯥꯈꯜ ꯂꯤꯁꯥꯡ ꯁꯥꯔꯨꯕ ꯑꯩꯇꯒꯤ ꯏꯔꯥꯜ ꯑꯣꯏꯔꯝꯂꯦ꯫ ꯑꯉꯥꯡꯕ ꯃꯆꯨꯅ ꯃꯌꯥꯝ ꯃꯔꯛꯇ ꯇꯣꯉꯥꯜꯂꯤ, ꯑꯍꯥꯟꯕꯗ ꯎꯕꯗ ꯑꯉꯥꯡꯕꯇꯅꯤ꯫ ꯃꯤꯌꯥꯝ ꯃꯔꯛꯇ ꯍꯦꯟꯅ ꯎꯏ, ꯂꯥꯞꯂꯕꯁꯨ ꯂꯥꯞꯅ ꯍꯦꯛꯇ ꯎꯏ꯫ ꯍꯥꯏꯔꯝꯕꯗꯥꯏ ꯅꯍꯥꯛꯅ ꯁꯃꯨꯗ꯭ꯔꯒꯤ ꯏꯔꯝ ꯇꯔꯦꯠꯅ ꯀꯪꯈ꯭ꯔꯕꯁꯨ, ꯅꯨꯃꯤꯠ ꯊꯥꯒꯤ ꯈꯣꯡꯆꯠꯅ ꯀꯥꯏꯈ꯭ꯔꯕꯁꯨ ꯊꯥꯗꯣꯛꯂꯣꯏ ꯀꯩꯗꯧꯅꯨ꯫ ꯅꯨꯡꯁꯤꯕꯁꯤ ꯇꯣꯉꯥꯜꯂꯤ, ꯑꯉꯥꯡꯕ ꯃꯆꯨꯅ ꯃꯌꯦꯛ ꯁꯦꯡꯕꯒꯨꯝ ꯅꯨꯡꯁꯤꯕ ꯃꯆꯨꯗꯤ ꯑꯉꯥꯡꯕꯅꯤ, ꯅꯨꯡꯁꯤꯕ ꯃꯆꯨꯗꯤ ꯑꯉꯥꯡꯕꯅꯤ꯫ ꯈꯨꯔꯨꯝꯖꯔꯤ ꯄꯨꯝꯅꯃꯛ꯫ ꯃꯊꯪꯗ ꯀꯧꯊꯣꯛꯆꯔꯤ ꯕꯤꯅꯣꯗꯤꯅꯤ ꯁꯂꯨꯡꯕꯝ꯫ ꯄꯨꯝꯅꯃꯛꯄꯨ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯇꯤꯡ ꯂꯥꯎꯏ꯫ ꯁꯥꯠꯍꯧꯔꯦ ꯊꯝꯕꯥꯜ ꯂꯣꯛꯇꯥꯛ ꯏꯌꯥꯏꯗ, ꯈꯣꯏꯃꯨ ꯅꯪ ꯅꯣꯡꯅ ꯄꯥꯏꯍꯧꯔꯦ꯫ ꯁꯥꯠꯍꯧꯔꯦ ꯊꯝꯕꯥꯜ ꯂꯣꯛꯇꯥꯛ ꯏꯌꯥꯏꯗ, ꯈꯣꯏꯃꯨ ꯅꯪ ꯅꯪꯅ ꯄꯥꯏꯍꯧꯔꯦ꯫ ꯀꯞꯂꯤ ꯃꯥꯗꯤ ꯏꯁꯤꯡ ꯆꯥꯏꯕꯤ ꯂꯣꯛꯇꯥꯛ ꯏꯃꯥꯏ ꯆꯣꯟꯅꯅꯕ, ꯍꯅꯣꯅ ꯂꯦꯡ ꯂꯦꯡ ꯆꯠꯄ ꯀꯥꯟ ꯁꯉꯥꯏ ꯖꯒꯣꯏ ꯌꯦꯡꯖꯅꯤꯡ꯫ ꯄꯥꯟꯗꯤ ꯊꯃꯣꯏꯗ ꯊꯛ ꯊꯛ꯫ ꯍꯦꯟꯅ ꯆꯤꯛꯅ ꯑꯍꯤꯡꯗ ꯊꯥꯕꯜꯅ ꯃꯄꯥꯜ ꯐꯔꯛꯄ, ꯂꯥꯏꯔ ꯈꯥꯡꯄꯣꯛ ꯁꯦꯒꯥꯏꯕꯗ ꯇꯨꯃꯤꯟ ꯇꯨꯃꯤꯟ ꯆꯪꯂꯛꯄ꯫ ꯁꯣꯔꯁꯦ ꯐꯨꯟꯗꯦ, ꯀꯛ ꯀꯛ꯫ 14 ꯄꯥꯟꯕ ꯊꯥꯗꯅ ꯅꯣꯡꯃꯥꯏꯖꯤꯡ ꯆꯤꯡꯗꯣꯜꯗ ꯉꯥꯊꯈꯤꯕ ꯀꯔꯤꯕꯨ ꯆꯤꯔꯣꯜꯂꯝꯂꯤꯕ ꯃꯥꯅ? ꯅꯣꯡꯗꯣꯜ ꯑꯇꯤꯌꯥ ꯄꯛꯂꯕꯗ ꯅꯤꯡꯉꯥꯏꯗꯅ ꯉꯥꯏꯖꯔꯝꯕꯤ ꯅꯣꯡꯏꯟꯅ ꯃꯥꯂꯪꯗ ꯄꯦꯟꯗ ꯄꯥꯎꯖꯦꯟꯖꯕ꯫ ꯊꯋꯥꯏꯁꯦ ꯂꯥꯎꯗꯦ, ꯂꯛ ꯂꯛ꯫ ꯂꯃꯥꯏ ꯈꯨꯗꯤꯡ ꯏꯅꯦ ꯃꯆꯥ ꯑꯗꯨꯛ ꯇꯣꯏꯅ ꯀꯧꯖꯕ, ꯄꯤꯍꯟꯅꯤꯡꯈꯤ ꯄꯥꯎꯈꯨꯝ ꯑꯃꯇꯪ꯫ ꯀꯕꯤꯒꯤ ꯆꯣꯏꯔꯣꯟꯅꯤ ꯈꯟꯗꯨꯅ ꯃꯪꯐꯥꯎꯅꯈꯤꯗ꯭ꯔꯦ ꯇꯥꯏꯕꯪ ꯐꯥꯎꯅꯗꯤ꯫ ꯀꯥꯏꯔꯕ ꯊꯃꯣꯏ ꯄꯨꯗꯨꯅ ꯅꯤꯡꯁꯤꯡ ꯅꯤꯡꯁꯤꯡ ꯂꯦꯜꯂꯤꯕ ꯊꯃꯣꯏꯁꯤ ꯂꯥꯎ ꯄꯦꯠ ꯄꯦꯠ꯫ ꯑꯉꯥꯟꯕꯕꯨ ꯀꯤꯖꯕꯤ, ꯑꯃꯝꯕꯗ ꯌꯦꯀꯥꯏꯕꯤ, ꯎꯐꯦꯠ ꯀꯥꯐꯦꯠ ꯃꯉꯥꯜ ꯇꯅ ꯍꯤꯡꯕꯒꯤ ꯃꯉꯝ ꯇꯥꯔꯤꯕꯤ, ꯑꯃꯝꯕꯕꯨ ꯇꯦꯝꯁꯤꯡꯅꯅ ꯄꯨꯟꯁꯤ ꯁꯤꯟꯊꯥ ꯄꯥꯡꯂꯤꯕꯤ, ꯇꯟꯗꯟ ꯃꯇꯧ ꯎꯔꯨꯔꯒ ꯄꯨꯟꯁꯤꯁꯦ ꯂꯥꯎꯏ ꯐꯦꯠ ꯐꯦꯠ꯫ ꯁꯤꯅꯤꯡꯂꯤ ꯀꯅꯥꯅ ꯍꯤꯡꯅꯤꯡꯗ, ꯍꯤꯡꯗ ꯍꯤꯡꯅꯤꯡꯉꯤ ꯀꯅꯥ ꯑꯃꯁꯨ꯫ ꯁꯤꯅꯤꯡꯂꯤ ꯀꯅꯥꯅ ꯍꯤꯡꯅꯤꯡꯗꯅ, ꯍꯤꯡꯗ ꯍꯤꯡꯅꯤꯡꯂꯤ ꯀꯅꯥ ꯑꯃꯁꯨ꯫ ꯁꯤꯔꯒ ꯉꯥꯎꯕ ꯌꯥꯗꯕꯩ ꯀꯔꯝꯅ ꯂꯣꯏꯈꯤꯅꯤ ꯀꯔꯤꯁꯨ? ꯉꯥꯎꯗꯕꯗꯤ ꯑꯩꯈꯣꯏ ꯄꯨꯝꯕ ꯊꯃꯣꯏꯅ ꯅꯨꯡꯇꯤ ꯊꯤꯛ ꯊꯤꯛ꯫ ꯉꯥꯎꯗꯕ ꯂꯩꯇꯦ ꯀꯅꯥꯁꯨ ꯊꯃꯣꯏ ꯄꯥꯟꯕ ꯃꯤꯑꯣꯏꯕ꯫ ꯑꯍꯥꯟꯕ ꯊꯦꯡꯅꯕ ꯃꯤꯀꯨꯞꯇꯨꯗ ꯃꯥꯒ ꯃꯥꯒ, ꯃꯥꯒ ꯅꯪꯒ꯫ ꯉꯥꯎꯗꯕ ꯂꯩꯇꯦ ꯀꯅꯥꯁꯨ ꯊꯃꯣꯏ ꯄꯥꯟꯕ ꯃꯤꯑꯣꯏꯕ꯫ ꯑꯍꯥꯟꯕ ꯊꯦꯡꯅꯕ ꯃꯤꯀꯨꯞꯇꯨꯗ ꯃꯥꯒ ꯃꯥꯒ, ꯃꯥꯒ ꯅꯪꯒ ꯆꯣꯡꯂꯝꯒꯅꯤ ꯃꯤꯍꯨꯟ ꯐꯟ ꯐꯟ꯫ ꯂꯥꯏꯙꯤ ꯂꯨꯕꯥꯛꯅ ꯃꯪꯈ꯭ꯔꯒ ꯁꯝꯂꯥꯡꯅ ꯖꯨꯝ ꯖꯨꯝ ꯍꯥꯏꯔꯛꯄꯗ ꯄꯨꯟꯁꯤ ꯃꯍꯥꯎ ꯌꯥꯎꯗꯕꯁꯨ ꯊꯤꯉꯝꯈꯤꯗꯦ ꯋꯥꯈꯜ ꯏꯊꯛꯄꯨꯗꯤ꯫ ꯑꯃꯨꯛꯇꯅꯤ ꯁꯨꯈꯤꯗ꯭ꯔꯦ ꯑꯅꯤꯔꯛ꯫ ꯊꯦꯡꯅꯈꯤ ꯅꯣꯡꯃ ꯃꯥꯒ ꯑꯩꯒꯁꯨ ꯂꯥꯎꯈꯤ ꯊꯃꯣꯏꯗ ꯇꯤꯡ꯫ ꯄꯨꯝꯅꯃꯛ ꯅꯣꯚꯦꯂꯤꯁꯅꯤ, ꯃꯔꯨꯑꯣꯏꯅ ꯈꯨꯠ ꯊꯥꯕꯗꯤ, ꯑꯗꯨꯕꯨ ꯁꯩꯔꯦꯡꯁꯨ ꯊꯣꯛꯅ ꯐꯖꯅ ꯈꯨꯗꯣꯜ ꯇꯝꯕꯤꯔꯝꯈ꯭ꯔꯦ꯫ ꯃꯊꯪꯗ ꯀꯧꯊꯣꯛꯆꯔꯤ ꯑꯊꯣꯛꯄꯝ ꯀꯣꯜꯆꯟꯗ꯭ꯔ ꯁꯤꯡꯍ꯫ ꯊꯤꯕ ꯁꯩꯔꯦꯡ ꯑꯃꯈꯛ꯫ ꯋꯥꯖꯩ꯫ ꯐꯖꯕ ꯃꯌꯥꯝꯒꯤ ꯃꯔꯛꯁꯤꯗꯗꯤ ꯈ꯭ꯋꯥꯏꯗꯒꯤ ꯊꯤꯕ ꯁꯩꯔꯦꯡꯅꯤ꯫ ꯈ꯭ꯋꯥꯏꯗꯒꯤ ꯅꯨꯡꯉꯥꯏꯖꯕ ꯑꯃꯈꯛꯇꯪꯗꯤ ꯉꯁꯤꯒꯤ ꯅꯨꯃꯤꯠꯁꯤ ꯀꯣꯛꯁꯤꯗ ꯉꯧꯔꯤꯕ ꯁꯝꯁꯦ ꯃꯨꯔꯕ꯭ꯔꯥ ꯍꯥꯏꯅ ꯏꯇꯣꯝꯇ ꯈꯟꯖꯔꯛꯏ꯫ ꯂꯦꯡꯁꯤꯜꯂꯤꯕ ꯃꯌꯥꯝꯁꯨ ꯀꯣꯛ ꯇꯥꯡꯕꯒꯁꯦ ꯁꯝ ꯂꯣꯏ ꯍꯧꯔꯝꯃꯗ꯭ꯔꯥ ꯍꯥꯏꯅ ꯑꯩ ꯈꯟꯖꯩ꯫ ꯑꯩꯒꯤ ꯁꯩꯔꯦꯡ ꯇꯁꯦꯡꯅ ꯊꯧꯔꯥꯡ ꯇꯧꯖꯔꯛꯄꯗꯤ ꯉꯁꯤꯒꯤ ꯀꯩꯅꯣꯁꯤꯒꯗꯤ ꯆꯥꯟꯅꯔꯝꯗ꯭ꯔꯦ꯫ ꯑꯗꯨꯅ ꯑꯩꯅ ꯍꯩꯇ ꯍꯩꯇ ꯀꯕꯤ ꯆꯪꯖꯔꯨꯕꯅꯤ ꯉꯥꯏꯍꯥꯛꯇꯪꯗ꯫ ꯅꯨꯡꯁꯤꯕꯗꯤ ꯅꯨꯡꯁꯤꯕꯅꯤ ꯑꯩꯒꯤ ꯁꯩꯔꯦꯡ ꯃꯃꯤꯡ꯫ ꯅꯨꯡꯁꯤꯕꯒꯤ ꯁꯥꯖꯩꯅ ꯊꯃꯣꯏꯗ ꯌꯩꯈꯤꯕ ꯃꯇꯝ, ꯃꯇꯝ ꯑꯗꯣ ꯍꯧꯈ꯭ꯔꯦ, ꯀꯨꯏꯔꯦ꯫ ꯑꯗꯨꯕꯨ ꯍꯧꯖꯤꯛꯁꯨ ꯃꯇꯝꯗꯨꯅꯤ, ꯃꯇꯝꯗꯨꯃꯛ ꯍꯧꯖꯤꯛꯁꯤꯅꯤ꯫ ꯑꯗꯨꯃꯛ ꯅꯨꯡꯁꯤꯔꯤ, ꯅꯨꯡꯁꯤꯕꯗꯤ ꯅꯨꯡꯁꯤꯕꯅꯤ꯫ ꯊꯃꯣꯏꯗ ꯌꯦꯛꯈꯤꯕ ꯁꯛꯇꯝ, ꯀꯨꯏꯔꯦ ꯇꯨꯔꯤ ꯄꯥꯏꯈꯤꯗꯕ, ꯅꯪꯒꯤ ꯑꯅꯧꯕ ꯁꯛꯇꯝ ꯑꯩꯒꯤ ꯀꯦꯟꯚꯥꯁꯇ ꯈꯣꯠꯈꯤꯗꯕ꯫ ꯑꯗꯨꯕꯨ ꯍꯧꯖꯤꯛꯁꯨ ꯁꯛꯇꯝꯗꯣ ꯊꯣꯏꯅ ꯃꯌꯦꯛꯇꯨꯝ ꯁꯦꯡꯂꯛꯂꯤ, ꯉꯥꯜꯂꯤ ꯊꯃꯣꯏꯗ ꯂꯦꯡꯗꯅ, ꯅꯨꯡꯁꯤꯕꯗꯤ ꯅꯨꯡꯁꯤꯕꯅꯤ꯫ ꯇꯥꯈꯤꯕ ꯈꯣꯟꯖꯦꯜꯗꯣ ꯅꯪꯒꯤ ꯃꯤꯅꯣꯛ, ꯑꯗꯨꯉꯩ ꯃꯇꯝ ꯑꯃꯗ ꯐꯝꯃꯤꯟꯅꯗꯨꯅ ꯅꯣꯛꯈꯤꯕ ꯃꯤꯅꯣꯛꯅꯤ꯫ ꯃꯔꯛꯇ ꯈꯟꯈ꯭ꯔꯦ ꯈꯨꯠꯁꯦꯝꯒꯤ ꯇꯝꯊꯤꯔꯕ ꯈꯣꯟꯖꯦꯜ ꯀꯌꯥ, ꯑꯗꯨꯕꯨ ꯇꯥꯔꯤ ꯅꯪꯒꯤ ꯈꯣꯏꯊꯨꯝꯅꯔꯕ ꯈꯣꯟꯖꯦꯜ, ꯅꯪꯒꯤ ꯃꯤꯅꯣꯛ ꯑꯩꯒꯤ ꯊꯃꯣꯏꯒꯤ ꯅꯥꯀꯣꯡꯁꯤꯗ꯫ ꯅꯨꯡꯁꯤꯕꯗꯤ ꯅꯨꯡꯁꯤꯕꯅꯤ꯫ ꯃꯌꯥꯝ ꯄꯨꯝꯅꯃꯛꯄꯨ ꯈꯨꯔꯨꯝꯖꯔꯤ꯫ ꯃꯊꯪꯗ ꯀꯧꯊꯣꯛꯆꯔꯤ ꯂꯣꯏꯇꯥꯝ ꯏꯅꯥꯎꯕꯤ꯫ ꯑꯩꯒꯤ ꯉꯁꯤ ꯊꯤꯖꯒꯗꯧꯔꯤꯕ ꯁꯩꯔꯦꯡꯒꯤ ꯃꯃꯤꯡ ꯑꯃꯨꯛꯇꯗꯤ ꯍꯜꯂꯛꯈꯣ꯫ ꯅꯤꯡꯁꯤꯡꯂꯤ ꯅꯨꯃꯤꯠ ꯈꯨꯗꯤꯡ, ꯑꯌꯨꯛ, ꯅꯨꯡꯊꯤꯜ, ꯅꯨꯃꯤꯗꯥꯡ, ꯇꯨꯝꯕ, ꯆꯥꯕ, ꯆꯠꯄ, ꯏꯊꯧ ꯏꯁꯤꯟ ꯄꯥꯡꯂꯁꯨ ꯑꯗꯨꯝ ꯅꯤꯡꯁꯤꯡꯉꯤ ꯃꯥꯕꯨ꯫ ꯑꯃꯨꯛꯁꯨ ꯁꯥꯎꯅ ꯂꯪꯊꯣꯛꯈꯤ꯫ ꯍꯦ, ꯆꯅꯞꯄꯤꯒꯨꯝ ꯅꯞꯁꯟꯗꯨꯅ ꯂꯩꯔꯤꯕꯁꯤꯕꯨ ꯑꯩꯁꯨ ꯅꯨꯡꯉꯥꯏꯇꯦꯅꯦ꯫ ꯋꯥꯈꯜꯁꯦ ꯍꯨꯟꯗꯣꯛꯄꯁꯨ ꯌꯥꯗ, ꯂꯧꯁꯤꯟꯕꯁꯨ ꯉꯝꯗ꯫ ꯅꯨꯡꯗꯤ ꯅꯨꯡꯁꯤꯈ꯭ꯔꯦꯗꯀꯣ ꯃꯍꯥꯛꯇꯨ꯫ ꯀꯔꯤ ꯏꯔꯥꯜ ꯂꯩꯕꯅꯣ ꯑꯩꯒꯤ ꯃꯄꯣꯛ ꯑꯃꯗ ꯃꯍꯥꯛꯄꯨ ꯐꯪꯕ ꯉꯝꯗꯕꯁꯤ? ꯑꯩꯇꯒꯤ ꯑꯣꯏꯖꯅꯤꯡꯕ ꯃꯍꯥꯛꯇꯣ ꯂꯥꯠꯅꯕꯤꯈꯤ ꯏꯁꯣꯔ ꯃꯥꯅ꯫ ꯊꯥꯞꯇꯣꯛꯍꯟꯈꯤ ꯏꯅꯥꯛꯇꯒꯤ꯫ ꯑꯃꯨꯛꯇꯗꯤ ꯍꯜꯂꯛꯈꯣ, ꯎꯖꯔꯒ ꯅꯪꯒꯤ ꯃꯥꯏꯊꯣꯡ, ꯄꯦꯟꯖꯒꯦ ꯑꯩꯒꯤ ꯋꯥꯈꯜ, ꯇꯥꯖꯔꯒ ꯅꯈꯣꯟꯖꯦꯜ, ꯅꯨꯡꯉꯣꯟꯖꯒꯦ ꯏꯄꯨꯛꯅꯤꯡ꯫ ꯈꯨꯠꯁꯝꯅꯕ ꯐꯪꯗ꯭ꯔꯕꯁꯨ ꯅꯪꯅ ꯑꯩ ꯄꯨꯝꯅꯃꯛꯄꯨ ꯈꯨꯔꯨꯝꯖꯔꯤ꯫ ꯊꯥꯒꯠꯆꯔꯤ ꯂꯣꯏꯇꯥꯝ ꯏꯅꯥꯎꯕꯤ꯫ ꯃꯊꯪꯗ ꯀꯧꯊꯣꯛꯆꯔꯤ ꯌꯨꯝꯅꯥꯝ ꯃꯅꯤꯟꯗ꯭ꯔ꯫ ꯄꯨꯝꯅꯃꯛꯄꯨ ꯏꯀꯥꯏ ꯈꯨꯝꯅꯕ ꯐꯣꯡꯗꯣꯛꯆꯔꯤ꯫ ꯑꯩꯒꯤ ꯁꯩꯔꯦꯡꯒꯤ ꯃꯃꯤꯡ ꯏꯚꯔꯒ꯭ꯔꯤꯟ ꯑꯗꯨꯝ ꯑꯣꯏꯅꯤꯡꯏ꯫ ꯋꯥꯍꯩꯁꯤꯃꯛ ꯑꯣꯟꯊꯣꯛꯅ ꯄꯥꯝꯖꯈ꯭ꯔꯦ꯫ ꯑꯣꯏꯖꯅꯤꯡꯏ ꯏꯚꯔꯒ꯭ꯔꯤꯟ ꯄꯨꯟꯁꯤꯁꯦ, ꯏꯚꯔꯒ꯭ꯔꯤꯟ, ꯏꯚꯔꯒ꯭ꯔꯤꯟ, ꯏꯚꯔꯒ꯭ꯔꯤꯟ꯫ ꯏꯚꯔꯒ꯭ꯔꯤꯟ ꯑꯣꯏꯅꯤꯡꯕꯒꯤ ꯋꯥꯈꯜꯅ ꯃꯌꯥꯏ ꯈꯥꯏꯗꯣꯛꯇꯨꯅ ꯀꯦꯆꯔꯤꯕ ꯉꯧꯁꯣꯛ ꯉꯧꯔꯕ ꯁꯝ ꯉꯁꯤꯗꯤ ꯄꯨꯡꯃꯨ ꯃꯨꯖꯔꯦ꯫ ꯌꯦꯛꯂꯛꯑꯣ ꯀꯣꯏꯔꯥꯎꯅꯕꯤ ꯃꯤꯠꯁꯅꯥꯅ, ꯀꯥꯞꯂꯛꯑꯣ ꯊꯧꯔꯕꯤ ꯃꯤꯠꯆꯤꯒꯤ ꯇꯦꯟꯖꯩ, ꯊꯨꯝꯅ ꯂꯦꯡꯅꯕ ꯊꯃꯣꯏꯗ꯫ ꯅꯣꯛꯐꯦꯠꯇꯪ ꯇꯧꯔꯛꯑꯣ ꯂꯦꯛ ꯂꯦꯛ ꯂꯥꯎꯕꯤ, ꯊꯣꯠꯅ ꯅꯧꯔꯕꯤ ꯆꯤꯟꯕꯥꯟꯅ, ꯑꯣꯏꯔꯕꯅꯤ ꯑꯩꯍꯥꯛ ꯏꯚꯔꯒ꯭ꯔꯤꯟ ꯉꯁꯤꯗꯒꯤ꯫ ꯃꯥꯏꯗ ꯅꯥꯔꯨꯝꯗ ꯉꯛꯇ ꯁꯨꯞꯆꯜꯂꯛꯂꯤꯕ ꯎꯟꯁꯥ ꯇꯤꯡꯉꯝꯗ꯭ꯔꯁꯨ, ꯈ꯭ꯋꯥꯡꯅ, ꯈꯣꯡꯅ, ꯈꯨꯠꯅ ꯇꯤꯡ ꯇꯤꯡ ꯂꯥꯎꯅ ꯂꯦꯞꯂꯝꯗ꯭ꯔꯁꯨ, ꯈꯣꯟꯖꯦꯜꯗ, ꯋꯥꯉꯥꯡꯗ, ꯋꯥꯍꯩꯗ ꯅꯍꯥꯒꯨꯝ ꯅꯧꯅ ꯍꯥꯏꯉꯝꯗ꯭ꯔꯁꯨ, ꯏꯚꯔꯒ꯭ꯔꯤꯟ ꯑꯣꯏꯖꯕ ꯄꯥꯝꯖꯔꯤꯕ, ꯅꯧꯗꯨꯅꯇ ꯂꯩꯖꯔꯤꯕ ꯋꯥꯈꯜꯁꯤꯅ ꯉꯧꯔꯝꯕ ꯁꯝꯗꯤ ꯃꯨꯍꯟꯖꯔꯦ꯫ ꯁꯝꯅ ꯃꯨꯔꯤꯈꯩ ꯅꯧꯈꯠꯆꯩ ꯌꯦꯅꯤꯡ ꯑꯅꯧꯕ ꯍꯨꯟꯗꯨꯅ, ꯊꯨꯝꯂꯕ ꯂꯩꯍꯤ ꯆꯦꯟꯊꯖꯩ ꯅꯤꯛ ꯅꯤꯛ ꯂꯥꯎꯅ ꯊꯃꯣꯏꯗ꯫ ꯏꯚꯔꯒ꯭ꯔꯤꯟ ꯑꯣꯏꯅꯤꯡꯂꯤꯕ ꯊꯃꯣꯏꯅ ꯅꯣꯛꯐꯦꯠ ꯇꯧꯅ ꯌꯦꯡꯂꯛꯂꯒ, ꯅꯅꯥꯛꯇ ꯐꯝꯗꯨꯅ ꯂꯩꯅꯤꯡꯂꯤꯕ, ꯂꯥꯞꯊꯣꯛꯄ ꯑꯁꯨꯝ ꯉꯝꯗ꯭ꯔꯤꯕ ꯏꯚꯔꯒ꯭ꯔꯤꯟ ꯑꯣꯏꯖꯕꯒꯤ ꯅꯠꯇ꯭ꯔꯕ꯭ꯔꯥ? ꯏꯚꯔꯒ꯭ꯔꯤꯟ, ꯏꯚꯔꯒ꯭ꯔꯤꯟ, ꯏꯚꯔꯒ꯭ꯔꯤꯟ ꯑꯣꯏꯔꯕꯅꯤ ꯑꯩꯍꯥꯛ ꯏꯚꯔꯒ꯭ꯔꯤꯟ꯫ ꯌꯦꯡꯂꯛꯑꯣ ꯃꯤꯠꯁꯅꯥꯅ ꯃꯨꯟꯅ, ꯑꯣꯏꯗ꯭ꯔꯤꯕ꯭ꯔꯥ ꯑꯩꯍꯥꯛ ꯏꯚꯔꯒ꯭ꯔꯤꯟ? ꯂꯣꯏꯖꯔꯦ꯫ ꯂꯥꯟꯊꯣꯛꯆꯔꯤ ꯑꯩꯒꯤ ꯁꯩꯔꯦꯡ ꯕꯤꯗꯥꯏ꯫ ꯉꯝꯈꯤꯗꯦ, ꯉꯝꯈꯤꯗꯦ ꯅꯪꯒꯤꯗꯃꯛꯅꯤ ꯍꯥꯏꯅ ꯈꯨꯗꯣꯜ ꯑꯃ ꯇꯝꯖꯕ꯫ ꯂꯥꯏꯔ ꯂꯝꯖꯥ ꯑꯣꯏꯔꯨꯕꯅ꯫ ꯌꯦꯡꯖꯈꯤ, ꯌꯦꯡꯖꯈꯤ ꯂꯣꯟꯅ ꯉꯥꯏꯍꯥꯛꯄꯨ ꯅꯪꯅ ꯂꯥꯛꯀꯗꯕ ꯂꯝꯕꯤꯒꯤ ꯆꯤꯗꯥꯏꯗꯨꯗ ꯏꯇꯣꯝ ꯂꯦꯞꯇꯨꯅ꯫ ꯈꯨꯗꯛꯇꯨꯗ, ꯈꯨꯗꯛꯇꯨꯗ ꯑꯣꯏꯖꯅꯤꯡꯈꯤ ꯅꯪꯒꯤ ꯗꯣꯂꯥꯏꯗꯨꯒꯤ ꯗꯣꯂꯥꯏ ꯂꯦꯡ꯫ ꯀꯔꯤ ꯍꯥꯏꯅꯈꯤꯅꯤ ꯀꯤꯕꯅ? ꯀꯔꯤ ꯍꯥꯏꯅꯈꯤꯅꯤ ꯀꯤꯕꯅ? ꯑꯁꯨꯝꯅ ꯃꯤꯃꯥꯡꯗ ꯊꯣꯛꯄ ꯉꯝꯈꯤꯗꯕꯅ ꯏꯁꯥꯅ ꯏꯁꯥꯕꯨ ꯃꯤꯅꯝꯖꯈꯤ꯫ ꯅꯤꯡꯁꯤꯡꯂꯤ ꯅꯨꯃꯤꯠꯇꯣ ꯉꯁꯤꯁꯨ, ꯅꯤꯡꯁꯤꯡꯂꯤ ꯅꯨꯃꯤꯠꯇꯣ ꯉꯁꯤꯁꯨ, ꯂꯝꯇꯥ ꯊꯥꯒꯤ 28ꯅꯤ ꯄꯥꯟꯕ ꯆꯤꯡꯒꯣꯏ ꯏꯔꯨꯞꯅꯈꯤꯕ ꯅꯨꯃꯤꯠ꯫ ꯁꯨꯛꯂꯕ ꯆꯤꯡꯁꯥꯡ ꯅꯥꯄꯣꯝꯗꯨꯗ, ꯁꯨꯛꯂꯕ ꯆꯤꯡꯁꯥꯡ ꯅꯥꯄꯣꯝꯗꯨꯗ ꯂꯝꯁꯥꯡ ꯂꯥꯛꯄꯒꯤ ꯋꯥꯔꯕ ꯅꯪ ꯑꯩ ꯄꯣꯊꯥꯃꯤꯟꯅꯈꯤꯗꯅ ꯅꯨꯃꯤꯠꯇꯨꯃ ꯄꯤꯛꯂꯕ, ꯄꯤꯛꯂꯕ ꯂꯧꯇꯥꯡꯁꯪ ꯑꯗꯨꯗ ꯁꯥꯔꯤ ꯋꯥꯁꯛꯅꯈꯤ, ꯁꯥꯔꯤ ꯋꯥꯁꯛꯅꯈꯤ, ꯅꯨꯡꯁꯤ ꯄꯟꯗꯣꯜ ꯂꯥꯎꯅꯈꯤ꯫ ꯀꯥꯎꯉꯝꯗ꯭ꯔꯦ, ꯀꯥꯎꯉꯝꯗ꯭ꯔꯦ ꯅꯨꯃꯤꯠꯇꯣ ꯉꯁꯤꯁꯨ꯫ ꯅꯨꯃꯤꯠꯇꯨꯗ ꯅꯪꯅ, ꯅꯨꯃꯤꯠꯇꯨꯗ ꯅꯪꯅ ꯏꯐꯝꯗ ꯊꯝꯈꯤꯕ ꯑꯁꯦꯡꯕ ꯅꯨꯡꯁꯤꯒꯤ ꯈꯨꯗꯝꯗꯣ ꯏꯊꯥ ꯅꯨꯡꯁꯤꯗ ꯉꯥꯊꯔꯗꯨꯅ ꯁꯣꯟꯊꯥꯡꯅꯔꯕ ꯋꯥꯍꯩꯅ ꯑꯩꯕꯨ ꯊꯥꯗꯣꯛꯄꯤꯅꯨꯀꯣ꯫ ꯋꯥꯍꯩꯗꯨꯅ ꯀꯜꯂꯕ ꯂꯪꯂꯥ ꯑꯣꯏ, ꯋꯥꯍꯩꯗꯨꯅ ꯀꯜꯂꯕ ꯂꯪꯂꯥ ꯑꯣꯏ ꯄꯨꯟꯁꯤꯟꯈꯤ ꯑꯩꯒꯤ ꯊꯃꯣꯏꯕꯨ꯫ ꯑꯗꯨꯕꯨ, ꯑꯗꯨꯕꯨ ꯄꯨꯝꯅꯃꯛꯇ ꯇꯨꯡꯑꯣꯏꯅꯔꯝꯂꯒ ꯅꯪꯅ ꯉꯁꯤꯗꯤ ꯏꯐꯝꯗ ꯕꯤꯗꯥꯏ, ꯏꯐꯝꯗ ꯕꯤꯗꯥꯏ꯫ ꯄꯨꯝꯅꯃꯛꯄꯨ ꯈꯨꯔꯨꯝꯖꯔꯤ꯫ ꯏꯀꯥꯏ ꯈꯨꯝꯅꯖꯔꯤ ꯄꯨꯝꯅꯃꯛ꯫ ꯏꯍꯨꯜ, ꯑꯩꯒꯤ ꯁꯩꯔꯦꯡꯒꯤ ꯃꯃꯤꯡ꯫ ꯉꯁꯤꯗꯤ ꯈꯪꯍꯧꯗꯅ ꯄꯨꯛꯅꯤꯡꯗ ꯐꯥꯎꯔꯛꯂꯤ ꯃꯇꯝꯗꯨꯒꯤ ꯁꯦꯡꯂꯕ ꯅꯨꯡꯁꯤꯒꯤ ꯏꯍꯨꯜ꯫ ꯅꯪꯅ ꯃꯥꯡꯗ ꯅꯣꯛꯃꯤꯟꯅꯅ ꯂꯦꯞꯂꯔꯤ, ꯅꯪꯅ ꯃꯥꯡꯗ ꯅꯣꯛꯃꯤꯟꯅꯅ ꯂꯦꯞꯂꯔꯤ, ꯑꯩꯒꯤ ꯊꯃꯣꯏꯕꯨ ꯍꯨꯗꯨꯅ ꯄꯨꯈ꯭ꯔꯦ꯫ ꯍꯧꯈꯤꯕ ꯄꯨꯟꯁꯤꯗ, ꯍꯧꯈꯤꯕ ꯄꯨꯟꯁꯤꯗ ꯅꯪꯇꯕꯨ ꯊꯤꯖꯈꯤ, ꯅꯪꯇꯅ ꯊꯃꯣꯏꯕꯨ ꯊꯣꯠꯍꯟꯕ ꯃꯉꯝꯈꯤ꯫ ꯐꯖꯕ ꯁꯛꯇꯝ ꯀꯌꯥ ꯂꯥꯛꯇꯨꯅꯁꯨ ꯀꯜꯂꯕ ꯊꯃꯣꯏꯕꯨ ꯍꯨ ꯍꯣꯏꯕ ꯃꯉꯝꯈꯤꯗꯦ꯫ ꯐꯖꯕ ꯁꯛꯇꯝ ꯀꯌꯥ ꯂꯥꯛꯇꯨꯅꯁꯨ ꯀꯜꯂꯕ ꯊꯃꯣꯏꯕꯨ ꯍꯨꯈꯤꯕ ꯃꯉꯝꯈꯤꯗꯦ꯫ ꯅꯪꯒꯤ ꯅꯨꯡꯁꯤꯕꯅ ꯊꯃꯣꯏꯗ ꯐꯥꯎꯔꯕꯗꯇ, ꯅꯪꯒꯤ ꯅꯨꯡꯁꯤꯕꯅ ꯊꯃꯣꯏꯗ ꯐꯥꯎꯔꯕꯗꯇ ꯑꯩꯒꯤ ꯊꯃꯣꯏꯁꯨ ꯖꯒꯣꯏ ꯈꯨꯊꯦꯛꯄꯤꯔꯣꯏ꯫ ꯐꯖꯕꯗꯤ ꯀꯌꯥꯅꯤ, ꯅꯨꯡꯁꯤꯕꯗꯤ ꯑꯇꯥꯡꯕꯅꯤ꯫ ꯐꯖꯕꯗꯤ ꯀꯌꯥꯅꯤ, ꯅꯨꯡꯁꯤꯕꯗꯤ ꯑꯇꯥꯡꯕꯅꯤ꯫ ꯊꯃꯣꯏꯁꯤꯒꯤ ꯅꯨꯡꯁꯤꯕꯗ ꯃꯍꯧꯁꯥꯁꯨ ꯇꯤꯜꯂꯨꯔꯤ꯫ ꯂꯩꯀꯣꯜꯗ ꯁꯥꯠꯂꯤꯕ ꯇꯉꯥꯡꯂꯕꯤ ꯒꯨꯂꯥꯞꯅ ꯂꯤꯔꯤ ꯁꯤꯠꯄ ꯃꯥꯂꯪꯗ ꯈꯤꯠꯇ ꯈꯤꯠꯇ ꯌꯦꯡꯖꯔꯤ꯫ ꯂꯣꯟꯅ ꯌꯦꯡꯂꯤꯕ ꯁꯖꯤ ꯃꯤꯇꯥꯒꯤ ꯃꯤꯁꯅꯥꯁꯨ ꯀꯛꯉꯥꯎꯅꯔ ꯊꯃꯣꯏꯗ ꯅꯨꯡꯁꯤ ꯏꯍꯨꯜ ꯍꯥꯞꯂꯔꯤ꯫ ꯍꯧꯈꯤꯕ ꯃꯇꯝꯒꯤ ꯅꯨꯡꯁꯤ ꯃꯤꯅꯣꯛꯇꯣ ꯉꯁꯤꯁꯨ ꯑꯃꯨꯛ ꯅꯪꯅ ꯅꯧꯍꯧꯅꯍꯜꯂꯤ꯫ ꯇꯉꯥꯡꯂꯕꯤ ꯃꯥꯏꯊꯣꯡꯅ ꯄꯨꯛꯅꯤꯡ ꯏꯊꯤꯜ ꯍꯥꯞꯂꯔꯤ꯫ ꯅꯣꯛꯃꯤꯔꯕ ꯆꯤꯝꯕꯥꯜꯅ ꯊꯃꯣꯏ ꯃꯀꯥ ꯂꯥꯝꯍꯜꯂꯤ꯫ ꯃꯦꯡꯂꯕ ꯈꯣꯟꯖꯦꯜꯅ ꯊꯃꯣꯏꯗ ꯈꯣꯟꯊꯥꯡ ꯌꯩꯔꯔꯤ꯫ ꯀꯣꯏꯔꯥꯎꯅꯕ ꯃꯤꯁꯅꯥꯅ ꯄꯨꯟꯁꯤ ꯃꯉꯥꯜ ꯄꯤꯔꯔꯤ꯫ ꯑꯩꯗꯤ ꯈꯪꯗꯦ ꯄꯨꯟꯁꯤꯁꯤ ꯀꯔꯤꯅꯣ꯫ ꯑꯩꯗꯤ ꯈꯪꯗꯦ ꯄꯨꯟꯁꯤꯁꯤ ꯀꯔꯤꯅꯣ꯫ ꯏꯃꯥꯡꯗ ꯅꯪꯅ ꯂꯦꯞꯂꯕꯗꯇ ꯄꯨꯟꯁꯤ ꯃꯉꯥꯜ ꯐꯥꯎꯔꯔꯤ꯫ ꯍꯧꯈꯤꯕ ꯄꯨꯟꯁꯤꯅ ꯀꯗꯥꯏꯗ, ꯆꯠꯂꯤꯕ ꯂꯝꯕꯤꯅ ꯀꯗꯣꯝꯗ, ꯈꯟꯊꯕ ꯉꯝꯂꯨꯗꯦ ꯅꯣꯡꯃꯇ ꯅꯪꯅ ꯏꯃꯥꯡꯗ ꯂꯦꯞꯂꯗ꯭ꯔꯕꯗ꯫ ꯀꯗꯥꯏ ꯂꯥꯎ ꯅꯣꯡꯃꯇꯁꯨ ꯁꯤꯂꯣꯛꯅꯁꯤ, ꯅꯪ ꯑꯩꯒꯤ ꯅꯨꯡꯁꯤꯔꯕ ꯊꯃꯣꯏ ꯑꯅꯤꯁꯤ꯫ ꯐꯖꯕ ꯅꯨꯡꯁꯤꯕ ꯑꯅꯤꯅ ꯇꯤꯟꯅꯔꯕꯗ ꯊꯃꯣꯏ ꯍꯛꯆꯥꯡ ꯑꯅꯤꯁꯨ ꯁꯩꯁꯛꯂꯤ꯫ ꯐꯖꯕ ꯅꯨꯡꯁꯤꯕ ꯑꯅꯤꯅ ꯇꯤꯟꯅꯔꯕꯗ ꯊꯃꯣꯏ ꯍꯛꯆꯥꯡ ꯑꯅꯤꯁꯨ ꯁꯩꯁꯛꯂꯤ꯫ ꯑꯩꯒꯤ ꯅꯨꯡꯁꯤꯕꯅ ꯅꯪꯒꯤ ꯊꯃꯣꯏꯗ ꯇꯤꯜꯂꯨꯔꯤ, ꯅꯪꯒꯤ ꯐꯖꯕꯅ ꯑꯩꯒꯤ ꯊꯋꯥꯏꯗ ꯄꯨꯜꯂꯔꯤ꯫ ꯊꯃꯣꯏ ꯑꯅꯤꯒꯤ ꯂꯣꯟꯊꯣꯛꯇꯕ ꯂꯤꯂꯥꯗ ꯍꯛꯆꯥꯡꯒꯤ ꯏꯟꯗ꯭ꯔꯤꯁꯤꯡ ꯀꯦꯊ ꯀꯦꯊ ꯌꯦꯡꯂꯔꯤ꯫ ꯑꯇꯤꯌꯥꯗ ꯄꯥꯏꯔꯤꯕ ꯂꯩꯆꯤꯜꯁꯨ ꯅꯨꯡꯁꯤ ꯄꯥꯎꯖꯦꯜ ꯄꯨꯔꯛꯂꯤ꯫ ꯅꯨꯡꯁꯤ ꯏꯔꯤꯛ ꯈꯤꯛꯂꯔꯤ, ꯊꯃꯣꯏ ꯄꯥꯎꯗꯝ ꯄꯤꯔꯔꯤ꯫ ꯃꯄꯨ ꯃꯥꯒꯤ ꯁꯤꯟꯊꯥꯅ ꯄꯨꯟꯁꯤ ꯂꯝꯕꯤ ꯇꯥꯛꯂꯔꯤ꯫ ꯅꯨꯡꯁꯤ ꯏꯍꯨꯜ ꯍꯥꯞꯂꯔꯤ, ꯄꯨꯟꯁꯤ ꯃꯉꯥꯜ ꯄꯤꯔꯔꯤ꯫ ꯉꯔꯥꯡꯒꯤ ꯊꯧꯗꯣꯛꯁꯤꯡꯅ ꯉꯁꯤꯒꯤ ꯋꯥꯔꯤ ꯑꯣꯏꯔꯔꯤ꯫ ꯉꯁꯤꯒꯤ ꯃꯤꯀꯨꯞꯅ ꯄꯨꯟꯁꯤ ꯃꯀꯥ ꯂꯥꯝꯍꯜꯂꯤ꯫ ꯉꯔꯥꯡꯒꯤ ꯊꯧꯗꯣꯛꯁꯤꯡꯅ ꯉꯁꯤꯒꯤ ꯋꯥꯔꯤ ꯑꯣꯏꯔꯔꯤ, ꯉꯁꯤꯒꯤ ꯃꯤꯀꯨꯞꯅ ꯄꯨꯛꯅꯤꯡ ꯃꯀꯥ ꯂꯥꯝꯍꯜꯂꯤ꯫ ꯃꯤꯀꯨꯞꯃꯒꯤ ꯊꯦꯡꯅꯕ ꯅꯨꯡꯁꯤꯕ, ꯅꯪꯗꯤ ꯆꯠꯈ꯭ꯔꯦ ꯇꯥꯝꯅ ꯃꯣꯡ ꯍꯥꯗꯅ꯫ ꯃꯤꯀꯨꯞꯃꯒꯤ ꯊꯦꯡꯅꯕ ꯅꯨꯡꯁꯤꯕ, ꯅꯪꯗꯤ ꯆꯠꯈ꯭ꯔꯦ ꯇꯥꯝꯅ ꯃꯣꯡ ꯍꯥꯗꯅ꯫ ꯅꯨꯡꯁꯤꯕ ꯊꯃꯣꯏꯗꯤ ꯀꯞꯍꯧꯔꯤ, ꯇꯥꯝꯂꯕ ꯅꯨꯡꯁꯤ ꯁꯛꯇꯝꯕꯨ ꯌꯦꯡꯗꯨꯅ꯫ ꯑꯁꯤꯔ ꯄꯨꯟꯁꯤ, ꯑꯁꯤꯔ ꯅꯨꯡꯁꯤꯕ? ꯅꯪꯒ ꯊꯦꯡꯅꯔꯨꯕ ꯈꯨꯗꯤꯡꯅ ꯀꯥꯏꯅꯕ ꯑꯃꯨꯛ ꯄꯨꯔꯛꯂꯤ꯫ ꯅꯨꯡꯁꯤꯔꯨꯔꯕ ꯊꯃꯣꯏꯅ ꯅꯪꯇꯕꯨ ꯈꯧꯔꯥꯡꯍꯜꯂꯤ꯫ ꯑꯁꯤꯅꯤ ꯄꯨꯟꯁꯤ, ꯅꯨꯡꯁꯤꯕ ꯊꯃꯣꯏ ꯑꯃꯒꯤ꯫ ꯂꯦꯞꯇꯅ ꯆꯠꯈꯤꯅꯤ ꯑꯁꯨꯝ ꯅꯨꯡꯁꯤ ꯅꯪꯕꯨ ꯊꯤꯅ ꯊꯤꯅ꯫ ꯂꯦꯞꯇꯅ ꯆꯠꯈꯤꯅꯤ ꯑꯁꯨꯝ ꯑꯁꯨꯝ ꯅꯨꯡꯁꯤ ꯅꯪꯕꯨ ꯊꯤꯅ ꯊꯤꯅ꯫ ꯃꯗꯨꯅ ꯂꯦꯡꯗꯕ ꯂꯝꯕꯤꯅꯤ ꯅꯨꯡꯁꯤ ꯖꯥꯇ꯭ꯔꯤꯛ ꯊꯃꯣꯏꯒꯤ꯫ ꯃꯍꯧꯁꯥꯒꯤ ꯐꯖꯕ ꯄꯨꯟꯁꯤ ꯂꯝꯕꯤ ꯂꯝꯇꯥꯛꯂꯝꯂꯤ꯫ ꯃꯍꯧꯁꯥꯒꯤ ꯐꯖꯕ ꯄꯨꯟꯁꯤ ꯂꯝꯕꯤ ꯂꯝꯇꯥꯛꯂꯝꯂꯤ꯫ ꯅꯨꯡꯁꯤꯕ ꯊꯃꯣꯏ ꯄꯨꯜꯂꯨꯔꯤ, ꯅꯨꯡꯁꯤ ꯃꯇꯨꯡ ꯏꯜꯂꯨꯔꯤ꯫ ꯑꯩꯒꯤ ꯅꯨꯡꯁꯤꯕ ꯅꯪꯒꯤ ꯊꯧꯖꯥꯜꯅꯤ꯫ ꯑꯩꯒꯤ ꯅꯨꯡꯁꯤꯕ ꯅꯪꯒꯤ ꯊꯧꯖꯥꯜꯅꯤ, ꯅꯪꯒꯤ ꯊꯧꯖꯥꯜꯗꯨꯅ ꯄꯨꯟꯁꯤ ꯃꯌꯣꯜ ꯆꯣꯡꯍꯜꯂꯤ꯫ ꯅꯪ ꯑꯩꯒꯤ ꯅꯨꯡꯁꯤꯕ ꯇꯥꯏꯕꯪꯗ ꯃꯃꯤ ꯁꯦꯝꯒꯠꯂꯤ, ꯃꯗꯨꯅ ꯑꯃꯨꯛ ꯌꯦꯜꯂꯨꯔꯤ ꯅꯨꯡꯁꯤ ꯄꯥꯎꯖꯦꯜ ꯃꯥꯂꯦꯝꯗ꯫ ꯅꯨꯡꯁꯤꯕꯒꯤ ꯏꯍꯨꯜꯗ ꯇꯥꯏꯕꯪ ꯃꯥꯁꯨ ꯄꯨꯜꯂꯨꯔꯤ, ꯃꯄꯨ ꯃꯥꯒꯤ ꯁꯤꯟꯊꯥꯗ ꯊꯋꯥꯏ ꯈꯨꯗꯤꯡ ꯇꯤꯜꯂꯨꯔꯤ꯫ ꯄꯨꯝꯅꯃꯛꯄꯨ ꯏꯀꯥꯏ ꯈꯨꯝꯅꯖꯔꯤ꯫ ꯑꯩꯒꯤ ꯁꯩꯔꯦꯡꯒꯤ ꯃꯃꯤꯡ ꯂꯩꯈꯣꯡ ꯁꯪꯕ ꯇꯥꯍꯧꯔꯦ꯫ ꯂꯩꯈꯣꯡ ꯁꯪꯕ ꯇꯥꯍꯧꯔꯦ꯫ ꯂꯩꯈꯣꯡ ꯁꯪꯕ ꯇꯥꯍꯧꯔꯦ꯫ ꯂꯧꯅꯝ ꯆꯤꯔꯣꯟ ꯊꯥꯖꯔꯨꯕ ꯊꯃꯣꯏ ꯂꯥꯏꯃꯤꯡ ꯑꯣꯏꯍꯧꯔꯦ꯫ ꯂꯧꯅꯝ ꯆꯤꯔꯣꯟ ꯊꯥꯖꯔꯨꯕ ꯊꯃꯣꯏ ꯂꯥꯏꯃꯤꯡ ꯑꯣꯏꯍꯧꯔꯦ꯫ ꯂꯩꯁꯥꯠ ꯇꯝꯕ ꯉꯥꯏꯖꯔꯨꯕ ꯂꯩꯈꯣꯡ ꯁꯪꯕ ꯇꯥꯍꯧꯔꯦ꯫ ꯆꯝꯖꯔꯕ ꯊꯃꯣꯏꯅꯤ ꯑꯄꯪꯕ, ꯂꯧꯊꯣꯛ ꯂꯩꯀꯣꯏ ꯈꯪꯖꯗ꯫ ꯆꯝꯖꯔꯕ ꯊꯃꯣꯏꯅꯤ ꯑꯄꯪꯕ, ꯂꯧꯊꯣꯛ ꯂꯩꯀꯣꯏ ꯈꯪꯖꯗ꯫ ꯀꯠꯊꯣꯛꯂꯨꯕ ꯄꯨꯛꯆꯦꯜ ꯁꯦꯡꯅ ꯋꯥꯈꯜ ꯏꯄꯥꯛꯇ ꯏꯔꯥꯛꯅꯔꯦ꯫ ꯃꯣꯡ ꯍꯥꯗ꯭ꯔꯕ ꯅꯇꯧꯅꯤ ꯂꯤꯔꯤ ꯈꯣꯏꯔꯤ ꯁꯥꯖꯠꯅꯤ꯫ ꯃꯣꯡ ꯍꯥꯗ꯭ꯔꯕ ꯅꯇꯧꯅꯤ ꯂꯤꯔꯤ ꯈꯣꯏꯔꯤ ꯁꯥꯖꯠꯅꯤ꯫ ꯁꯛꯂꯣꯟ ꯄꯨꯔꯝꯂꯦ ꯃꯥꯏꯊꯣꯡ, ꯃꯔꯣꯜ ꯅꯥꯏꯔꯝꯂꯦ ꯊꯃꯣꯏꯁꯨ꯫ ꯂꯩꯁꯛ ꯍꯦꯜꯂꯤ ꯄꯣꯡꯖꯕꯤ, ꯇꯥꯡꯖꯕꯤ ꯃꯄꯣꯛꯅꯤ ꯃꯀꯥꯎꯖꯩ꯫ ꯂꯩꯁꯛ ꯍꯦꯜꯂꯤ ꯄꯣꯡꯖꯕꯤ, ꯇꯥꯡꯖꯕꯤ ꯃꯄꯣꯛꯅꯤ ꯃꯀꯥꯎꯖꯩ꯫ ꯂꯩꯃꯟ ꯆꯠꯂ ꯈꯣꯡꯅꯦꯟꯅ ꯀꯞꯆꯍꯧꯅꯤꯀꯣ ꯅꯤꯡꯁꯤꯡꯕꯤꯌꯨ꯫ Thank you. ꯃꯅꯤ ꯃꯩꯀꯥ ꯂꯦꯡꯁꯤꯟꯕꯤꯔꯛꯁꯤ꯫ ꯂꯤꯀꯨꯟ, ꯀꯜꯂꯕ ꯂꯪꯂꯥꯅꯤ ꯇꯥꯏꯕꯪ ꯃꯄꯨꯒꯤ ꯆꯦꯛꯁꯤꯟꯅ ꯊꯝꯖꯕ ꯊꯃꯣꯏꯗ ꯀꯥꯡ꯫ ꯀꯥꯏꯗꯣꯛꯍꯜꯂꯤꯕ ꯌꯥꯏꯕꯤ ꯊꯋꯥꯏꯅ ꯍꯛꯆꯥꯡꯗ ꯏꯆꯦꯜꯒꯤ ꯃꯔꯛꯇ ꯈꯦꯠꯅꯕ ꯀꯌꯥ ꯊꯝꯕꯤꯔꯤ꯫ ꯏꯄꯨꯠꯀꯨꯝ ꯂꯀꯥꯅꯨ ꯀꯪꯅꯥꯏꯗꯨꯅ ꯀꯥꯏꯗꯣꯛꯂꯤꯕ ꯃꯄꯨꯒꯤ ꯅꯨꯡꯁꯤ ꯅꯨꯃꯤꯠꯇ ꯅꯨꯃꯤꯠ ꯊꯥ ꯊꯋꯥ ꯃꯩꯆꯥꯛ ꯙꯨꯃꯀꯦꯇꯨ ꯃꯥꯂꯦꯝ ꯑꯉꯛꯄ ꯑꯀꯤꯕ ꯁꯛꯂꯣꯟ ꯁꯥꯏꯑꯣꯟ ꯁꯛꯎꯗꯕꯒꯤ ꯈꯤꯛꯂꯤ ꯂꯤꯛꯂꯥꯒꯨꯝ ꯅꯨꯡꯁꯤ ꯏꯔꯤꯛ ꯊꯃꯣꯏꯗ ꯁꯥꯠꯂꯤ ꯂꯩꯔꯥꯡ ꯂꯩꯀꯣꯟꯗ ꯃꯀꯥ ꯀꯟꯅ ꯁꯥꯟꯅꯔꯤ ꯄꯣꯝꯕꯤ ꯇꯤꯂꯥꯁꯤꯡ ꯑꯇꯤꯌꯥꯗ ꯂꯣꯟꯅ ꯆꯨꯞꯅ ꯃꯅꯤꯡ ꯇꯝꯅ ꯂꯥꯏꯗ ꯅꯨꯡ ꯂꯦꯡꯅꯩ ꯉꯥꯁꯤꯡ ꯊꯝꯗꯨꯅ ꯈꯦꯠꯅꯕ ꯀꯌꯥ ꯐꯖꯍꯜꯂꯤ ꯇꯥꯏꯕꯪ ꯃꯥꯂꯪ ꯄꯨꯗꯨꯅ ꯅꯪ ꯑꯩꯇꯒꯤ ꯂꯤꯀꯨꯟ ꯏꯆꯦꯜꯁꯤꯗ ꯆꯦꯟꯊꯔꯤꯕ ꯂꯨꯔꯕ ꯂꯥꯏꯖꯒꯨꯝ ꯄꯥꯛꯂꯕ ꯁꯥꯒꯔꯗ ꯆꯥꯎꯔꯕ ꯂꯧꯕꯤ ꯆꯤꯡꯁꯥꯡ ꯄꯥꯛꯂꯕ ꯃꯍꯥꯁꯥꯒꯔ ꯁꯨꯛꯂꯕ ꯎꯃꯪ ꯋꯥꯃꯪ ꯅꯤꯡꯊꯤꯔꯕ ꯄꯥꯠ ꯇꯨꯔꯦꯟ ꯉꯝꯅꯃꯛ ꯄꯨꯜꯂꯤ ꯅꯨꯡꯁꯤꯕꯒꯤ ꯂꯪꯂꯥꯅ ꯇꯥꯏꯕꯪꯁꯤꯗ ꯏꯀꯥꯏꯕꯒꯤ ꯎꯈꯟ ꯃꯔꯨꯝꯗ ꯂꯣꯟꯅ ꯆꯨꯞꯅ ꯆꯦꯛꯁꯤꯟꯅ ꯊꯝꯖꯕ ꯊꯃꯣꯏ ꯌꯥꯋꯥ ꯆꯔꯥꯏꯕ ꯅꯠꯇꯦ ꯈꯨꯗꯣꯜꯅꯤ ꯅꯪꯗꯝꯕꯒꯤ ꯈꯦꯠꯅꯕꯁꯤ ꯂꯩꯔꯝꯗ꯭ꯔꯕ ꯃꯥꯂꯦꯝꯗ ꯁꯛꯎꯗꯕꯅ ꯂꯩꯔꯝꯒꯗ꯭ꯔꯅꯦ ꯅꯪꯅ ꯑꯩꯒꯤ ꯏꯅꯥꯛꯇ ꯈꯦꯠꯅꯕ ꯊꯝꯂꯝꯕꯅ ꯎꯍꯦꯜꯂꯤ ꯐꯖꯕ ꯂꯩꯔꯝꯗ꯭ꯔꯕ ꯃꯥꯂꯦꯝꯁꯨ ꯂꯩꯔꯝꯃꯤ ꯁꯪꯁꯥꯔꯗ꯫ Thank you. ꯃꯊꯪꯗ ꯀꯧꯊꯣꯛꯆꯔꯤ ꯗꯤꯕꯥꯟ ꯑꯊꯣꯛꯄꯝ꯫ ꯑꯍꯥꯟꯕꯃꯛꯇꯗ ꯑꯣꯖꯥꯁꯤꯡ ꯈ꯭ꯋꯥꯏ ꯄꯨꯝꯅꯃꯛꯄꯨ ꯏꯀꯣꯡ ꯀꯣꯡꯅ ꯑꯩꯒꯤ ꯁꯩꯔꯦꯡꯒꯤ ꯃꯃꯤꯡ ꯐꯤꯉꯧ ꯐꯧꯔꯕ ꯊꯥꯕꯜ ꯑꯍꯤꯡꯁꯤꯗ꯫ ꯐꯤꯉꯧ ꯐꯧꯔꯕ ꯊꯥꯕꯜꯒꯤ ꯑꯍꯤꯡꯁꯤꯗ ꯎꯏꯁꯤꯜꯂꯨ ꯌꯥꯗ꯭ꯔꯤꯕ ꯂꯝꯍꯦꯜꯂꯕ ꯑꯩꯒꯤ ꯃꯤꯠ꯫ ꯐꯤꯉꯧ ꯐꯧꯔꯕ ꯊꯥꯕꯜꯒꯤ ꯑꯍꯤꯡꯁꯤꯗ ꯎꯏꯁꯤꯜꯂꯨ ꯌꯥꯗ꯭ꯔꯤꯕ ꯂꯝꯍꯦꯜꯂꯕ ꯑꯩꯒꯤ ꯃꯤꯠ꯫ ꯀꯅꯥꯕꯨꯅꯣ ꯅꯪꯅ ꯌꯦꯡꯅꯤꯡꯂꯤꯕ? ꯂꯝꯂꯥꯟꯕꯤ ꯑꯣꯏꯈ꯭ꯔꯕꯤ ꯃꯥꯒꯤ ꯈꯣꯡꯆꯠ꯫ ꯊꯣꯛꯂꯛꯂꯕꯁꯨ ꯊꯋꯥꯜ ꯂꯤꯁꯤꯡ ꯂꯤꯁꯤꯡꯅ ꯊꯃꯣꯏꯒꯤ ꯑꯇꯤꯌꯥ ꯃꯀꯣꯏꯁꯦ ꯊꯟꯅ꯫ ꯊꯣꯛꯂꯛꯂꯕꯁꯨ ꯊꯋꯥꯜ ꯂꯤꯁꯤꯡ ꯂꯤꯁꯤꯡꯅ ꯊꯃꯣꯏꯒꯤ ꯑꯇꯤꯌꯥ ꯃꯀꯣꯏꯁꯦ ꯊꯟꯅ꯫ ꯎꯔꯔꯣꯏ, ꯎꯔꯔꯣꯏ ꯑꯃꯨꯛ ꯊꯃꯣꯏꯒꯤ ꯙ꯭ꯔꯨꯕ ꯇꯔꯥꯗꯤ ꯃꯥꯏꯀꯩ ꯃꯥꯡꯈ꯭ꯔꯕ ꯉꯁꯤꯒꯤ ꯑꯍꯤꯡꯁꯤꯗ, ꯐꯤꯉꯧ ꯐꯧꯔꯕ ꯊꯥꯕꯜꯒꯤ ꯑꯍꯤꯡꯁꯤꯗ꯫ ꯎꯁꯤꯜꯂꯣꯒꯕ, ꯎꯁꯤꯜꯂꯣꯒꯕ ꯍꯦ ꯃꯤꯁꯅꯥ ꯅꯪꯁꯨ, ꯄꯣꯊꯥꯍꯜꯂꯣ, ꯄꯣꯊꯥꯍꯜꯂꯣ ꯑꯩꯕꯨ ꯃꯤꯀꯨꯞ ꯑꯃꯇꯪ꯫ ꯍꯣ ꯏꯃꯥ, ꯑꯍꯤꯡꯒꯤ ꯂꯥꯏꯔꯦꯝꯕꯤ, ꯅꯥꯎꯁꯨꯝꯕꯤꯔꯣ ꯑꯩꯕꯨ ꯅꯊꯥꯅꯨꯡꯗ ꯃꯤꯀꯨꯞ ꯑꯃꯇꯪ꯫ ꯎꯁꯤꯜꯂꯣꯒꯕ ꯍꯦ ꯃꯤꯁꯅꯥ ꯅꯪꯁꯨ, ꯄꯣꯊꯥꯍꯜꯂꯣ ꯑꯩꯕꯨ ꯃꯤꯀꯨꯞ ꯑꯃꯇꯪ꯫ ꯍꯣ ꯏꯃꯥ, ꯑꯍꯤꯡꯒꯤ ꯂꯥꯏꯔꯦꯝꯕꯤ, ꯅꯥꯎꯁꯨꯝꯕꯤꯔꯣ ꯑꯩꯕꯨ ꯅꯊꯥꯅꯨꯡꯗ ꯃꯤꯀꯨꯞ ꯑꯃꯇꯪ, ꯐꯤꯉꯧ ꯐꯧꯔꯕ ꯊꯥꯕꯜꯒꯤ ꯑꯍꯤꯡꯁꯤꯗ꯫ ꯃꯊꯪꯗ ꯀꯧꯊꯣꯛꯆꯔꯤ ꯎꯃꯥ ꯃꯌꯦꯡꯕ꯫ ꯇꯠꯇꯅ ꯋꯥꯍꯜꯂꯤ ꯑꯆꯤꯛꯄꯅ, ꯑꯩꯒꯤ ꯁꯩꯔꯦꯡꯒꯤ ꯃꯃꯤꯡ꯫ ꯇꯠꯇꯅ ꯋꯥꯍꯜꯂꯤ ꯑꯆꯤꯛꯄꯅ꯫ ꯄꯂꯦꯞꯐꯝ ꯈꯪꯗ꯭ꯔꯕ ꯈꯣꯡꯆꯠꯁꯤꯗ ꯑꯁꯥꯒꯤ ꯃꯩꯔꯥ ꯑꯣꯏꯔꯤꯕ ꯅꯪꯒꯤ ꯂꯝꯍꯦꯜꯂ ꯅꯇꯧꯗꯨ ꯄꯥꯝꯖꯗ ꯊꯃꯣꯏꯁꯤꯅ ꯈꯣꯏꯁꯥꯎꯅꯗꯨꯅꯇ ꯂꯩꯈꯤ ꯏꯅꯥꯛꯇ ꯂꯩꯔꯤꯉꯩ ꯅꯪꯅ꯫ ꯄꯂꯦꯞꯐꯝ ꯈꯪꯗ꯭ꯔꯕ ꯈꯣꯡꯆꯠꯁꯤꯗ ꯑꯁꯥꯒꯤ ꯃꯩꯔꯥ ꯑꯣꯏꯔꯤꯕ ꯅꯪꯒꯤ ꯂꯝꯍꯦꯜꯂ ꯅꯇꯧꯗꯨ ꯄꯥꯝꯖꯗ ꯊꯃꯣꯏꯁꯤꯅ ꯈꯣꯏꯁꯥꯎꯅꯗꯨꯅꯇ ꯂꯩꯈꯤ ꯏꯅꯥꯛꯇ ꯂꯩꯔꯤꯉꯩ ꯅꯪꯅ꯫ ꯂꯥꯞꯊꯣꯛꯈ꯭ꯔ ꯇꯨꯡꯁꯤꯗꯗꯤ ꯑꯣꯠꯅꯔꯦ, ꯂꯥꯞꯊꯣꯛꯈ꯭ꯔ ꯇꯨꯡꯁꯤꯗꯗꯤ ꯑꯣꯠꯅꯔꯦ ꯇꯠꯇꯅ ꯋꯥꯈꯜꯁꯨ ꯍꯛꯆꯥꯡꯁꯨ ꯊꯃꯣꯏꯁꯨ ꯄꯨꯝꯅꯃꯛ ꯃꯪꯂꯥꯛꯅꯔꯦ꯫ ꯃꯤꯠ ꯄꯥꯡꯅ ꯄꯥꯡꯅ ꯀꯉꯥꯎꯅꯔꯦ ꯇꯥꯏꯕꯪ꯫ ꯎꯅ ꯎꯅ ꯂꯩꯇ꯭ꯔꯦ ꯄꯣꯊꯥꯐꯝ ꯃꯤꯀꯨꯞ ꯑꯃꯠꯇꯁꯨ, ꯃꯤꯀꯨꯞ ꯑꯃꯠꯇꯁꯨ ꯅꯪ ꯌꯥꯎꯗ꯭ꯔꯕ ꯇꯥꯏꯕꯪꯁꯤꯗ꯫ ꯑꯍꯥꯡꯕ ꯃꯥꯂꯪꯗ ꯌꯩꯔꯤꯕ ꯈꯣꯟꯊꯥꯡꯅ ꯑꯊꯦꯡꯕ ꯑꯍꯤꯡꯒꯤ ꯑꯆꯤꯛꯄꯕꯨ ꯁꯤꯡꯀꯨꯞ ꯁꯥꯅ ꯁꯦꯒꯥꯏꯔꯒ ꯀꯔꯤ ꯂꯃꯟꯕꯨ ꯈꯨꯝꯂꯤꯕ, ꯀꯔꯤ ꯂꯃꯟꯕꯨ ꯈꯨꯝꯂꯤꯕ? ꯈꯣꯏꯁꯥꯎꯅꯗꯨꯅꯇ ꯂꯩꯔꯕ, ꯆꯣꯛꯊꯔꯕ, ꯃꯟꯊꯔꯕ, ꯀꯦꯝꯊꯔꯛꯂꯕ ꯍꯛꯆꯥꯡꯁꯤꯗ ꯏꯗꯣꯝ ꯆꯤꯛꯅ ꯂꯦꯟꯒꯦ ꯈꯜꯂꯤ꯫ ꯏꯗꯣꯝ ꯆꯤꯛꯅ ꯂꯦꯟꯒꯦ ꯈꯜꯂꯤ, ꯑꯗꯨꯕꯨ ꯉꯝꯗꯦ꯫ ꯀꯔꯤꯒꯤ ꯑꯁꯨꯛ ꯋꯥꯕꯅꯣ? ꯀꯔꯤꯒꯤ ꯑꯁꯨꯛ ꯁꯥꯕꯅꯣ? ꯑꯋꯥꯠꯄꯁꯤꯅ ꯇꯠꯇꯅ ꯏꯅꯥꯛꯇ꯫ ꯃꯥꯂꯪꯕꯅ ꯂꯤꯔꯤ ꯍꯨꯝꯂꯕꯁꯨ, ꯂꯩꯔꯥꯡꯅ ꯐꯨꯒꯥꯏꯅ ꯁꯥꯠꯂꯕꯁꯨ, ꯂꯩꯇꯦ, ꯂꯩꯇꯦꯅꯦ ꯑꯏꯪꯕꯗꯤ ꯊꯃꯣꯏꯗ꯫ ꯀꯔꯤ ꯄꯥꯎꯍꯧꯅꯣ? ꯀꯔꯤ ꯏꯊꯤꯜꯅꯣ ꯑꯩꯉꯣꯟꯗ ꯄꯤꯔꯤꯕ ꯂꯦꯞꯇꯅ ꯆꯤꯛꯅ? ꯅꯣꯡꯖꯨꯒꯤ ꯑꯍꯤꯡꯗꯁꯨ ꯍꯨꯃꯥꯡ ꯏꯔꯤꯛ, ꯅꯣꯡꯖꯨꯒꯤ ꯑꯍꯤꯡꯗꯁꯨ ꯍꯨꯃꯥꯡ ꯏꯔꯤꯛ, ꯊꯥꯕꯜꯒꯤ ꯏꯄꯣꯝꯗꯅ ꯑꯀꯟꯕ ꯃꯩꯁꯥ꯫ ꯅꯣꯡꯗꯝꯕꯅ ꯑꯩꯕꯨ ꯑꯁꯨꯛ ꯇꯥꯛꯊꯤꯔꯤꯕ ꯀꯔꯤ ꯏꯔꯥꯜꯒꯤꯅꯣ ꯐꯪꯂꯤꯕ ꯃꯩꯆꯥꯛꯁꯦ ꯑꯩꯅ? ꯀꯔꯝꯕ ꯊꯃꯣꯏꯒꯤ ꯃꯥꯡꯈ꯭ꯔꯕ ꯁꯛꯇꯝꯅꯣ ꯂꯦꯞꯇꯅ ꯀꯥꯏꯍꯧꯔꯤꯕ ꯑꯩꯕꯨ ꯇꯨꯃꯤꯟ ꯇꯨꯃꯤꯟ? ꯀꯔꯝꯕ ꯊꯃꯣꯏꯒꯤ ꯃꯥꯡꯈ꯭ꯔꯕ ꯁꯛꯇꯝꯅꯣ ꯂꯦꯞꯇꯅ ꯀꯥꯏꯍꯧꯔꯤꯕ ꯑꯩꯕꯨ ꯇꯨꯃꯤꯟ ꯇꯨꯃꯤꯟ? ꯅꯥꯁꯣꯟ ꯄꯤꯛꯅ, ꯅꯥꯁꯣꯟ ꯄꯤꯛꯅ ꯆꯦꯟꯊꯔꯤꯕ ꯏꯆꯦꯜꯒꯨꯝ ꯇꯔꯨ ꯇꯔꯨ, ꯀꯔꯤꯒꯤ ꯁꯍꯨꯝ ꯐꯪꯂꯤꯕ ꯃꯤꯀꯨꯞ ꯈꯨꯗꯤꯡ? ꯈꯪꯂꯕꯁꯨ ꯐꯪꯂꯔꯣꯏ ꯍꯟꯗꯝ ꯃꯄꯣꯛꯀꯤꯗꯤ, ꯊꯤꯔꯤ ꯄꯨꯉꯝꯗ꯭ꯔꯕ ꯋꯥꯈꯜꯁꯤꯅꯗꯤ ꯅꯪꯇꯕꯨ ꯍꯦ ꯂꯝꯂꯥꯟꯕ꯫ ꯃꯊꯪꯗ ꯀꯧꯊꯣꯛꯆꯔꯤ ꯁꯃꯨꯔꯥꯏ ꯂꯥꯠꯄꯝ ꯁꯥꯟꯇꯤꯕꯂꯥ ꯗꯦꯕꯤ꯫ ꯀꯣꯛꯅꯣꯟ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯅꯪ ꯑꯁꯦ꯫ ꯅꯪ ꯑꯁꯦ ꯁꯩꯔꯣꯜꯅꯤ ꯑꯩꯒꯤꯗꯤ, ꯏꯅꯨꯡꯁꯣꯏꯒꯤ ꯅꯥꯎꯁꯨꯝ ꯏꯁꯩꯒꯤ꯫ ꯑꯁꯨꯝ ꯁꯥꯟꯗꯣꯛꯈ꯭ꯔꯕꯗ ꯃꯤꯠꯁꯦꯜ ꯈꯥꯡꯈꯤꯕ ꯑꯍꯤꯡꯁꯤꯡ ꯑꯗꯨꯅ ꯑꯥꯂꯤꯞ ꯂꯩꯂꯥꯒꯤ ꯏꯅꯨꯡꯁꯤꯡ ꯑꯗꯨꯒꯨꯝ ꯉꯥꯏꯅ ꯉꯥꯏꯅ, ꯉꯥꯏꯅ ꯉꯥꯏꯅ ꯆꯦꯛꯂꯥ ꯍꯦꯟꯕꯒꯤ ꯅꯣꯡꯉꯥꯟ ꯃꯄꯥꯎ꯫ ꯀꯔꯤꯒꯨꯝꯕꯗꯁꯨ ꯂꯣꯟꯗꯤꯟꯅꯔꯨꯉꯩ ꯋꯥꯛꯆꯤꯡꯒꯤ ꯈꯥꯕ ꯎꯂꯦꯟ ꯊꯛ ꯊꯛ ꯅꯤꯛꯂꯤꯕ ꯅꯤꯡꯊꯝ ꯑꯍꯤꯡꯁꯤꯡꯗꯨꯗꯁꯨ ꯇꯨꯡꯐꯨꯟ ꯇꯥꯟꯈꯤ ꯑꯩꯗꯤ ꯅꯤꯡꯉꯥꯏꯗꯅ, ꯅꯤꯡꯁꯤꯡꯕꯒꯤ ꯐꯩꯖꯨꯞꯅ ꯀꯨꯞꯁꯤꯜꯂꯗꯨꯅ ꯏꯁꯥ ꯄꯨꯝꯕ꯫ ꯑꯃꯨꯛꯁꯨ, ꯑꯃꯨꯛꯁꯨ ꯅꯨꯡꯁꯤꯕꯒꯤ ꯅꯣꯡꯖꯨꯅ ꯍꯦꯛ ꯍꯦꯛ ꯏꯍꯧꯔꯛꯄ ꯈꯨꯗꯤꯡ ꯃꯌꯣꯜ ꯆꯣꯡꯂꯛꯏ, ꯃꯌꯣꯜ ꯆꯣꯡꯂꯛꯏ ꯅꯤꯡꯁꯤꯡꯕꯒꯤ ꯃꯔꯨꯁꯤꯡ꯫ ꯏꯄꯣꯝ ꯍꯧꯔꯤ ꯊꯃꯣꯏ ꯇꯝꯌꯥ ꯁꯤꯟ ꯊꯨꯡꯅ ꯂꯦꯡ ꯂꯦꯡ ꯆꯠꯂꯕ ꯑꯁꯥꯒꯤ ꯑꯅꯧꯕ ꯍꯥꯅꯧꯅ꯫ ꯃꯇꯝꯗꯨꯗ ꯀꯣꯔꯧ ꯅꯣꯡꯃꯗꯣꯟꯅ ꯂꯨꯞꯊꯔꯛꯏ ꯑꯁꯨꯝ, ꯈꯨꯅꯤꯡ ꯀꯥꯡꯒꯥꯡꯅꯔꯤꯕꯤ ꯃꯥꯂꯦꯝ ꯂꯩꯗ ꯇꯝ꯫ ꯑꯗꯨꯒ ꯆꯤꯂꯣꯛꯅꯔꯔꯤ ꯍꯦꯛ ꯍꯦꯛ ꯇꯥꯝꯅ ꯎꯔꯤꯕ ꯅꯣꯡꯈꯣꯡ ꯄꯔꯦꯡꯗ꯫ ꯀꯔꯤꯒꯨꯝꯕꯗꯁꯨ ꯁꯥꯡꯊ ꯂꯦꯡꯊ ꯇꯥꯔꯤꯕ ꯂꯣꯏꯕꯤ ꯅꯥꯈꯣꯡ, ꯎꯆꯥꯟ ꯄꯥꯝꯕꯤ ꯋꯥꯏꯅ ꯁꯤꯠꯂꯛꯄ ꯃꯂꯌꯥ ꯅꯨꯡꯁꯤꯠ ꯅꯥꯃꯤꯕ ꯑꯣꯏꯔꯗꯨꯅ ꯇꯦꯛꯈꯠꯍꯜꯂꯤ, ꯇꯦꯛꯈꯠꯍꯜꯂꯤ ꯈꯨꯏꯊꯔꯨꯔꯕ ꯄꯨꯟꯁꯤ ꯂꯥꯏꯑꯣꯟ꯫ ꯅꯥꯆꯣꯡ ꯊꯥꯒꯤ ꯍꯩꯈꯥ ꯃꯄꯥꯜ, ꯍꯩꯅꯧ ꯃꯄꯥꯜ, ꯆꯨꯝꯕ꯭ꯔꯩ ꯃꯄꯥꯜꯒꯨꯝꯕ ꯑꯣꯏꯔꯗꯨꯅ ꯂꯩꯁꯥꯠ ꯇꯝꯂꯩ ꯇꯗꯦꯛ ꯇꯅꯧ, ꯄꯨꯛꯅꯤꯡ ꯂꯩꯀꯣꯜꯒꯤ ꯀꯥꯆꯤꯟ ꯀꯣꯌꯥ ꯁꯤꯟ ꯊꯨꯡꯅ ꯃꯈꯦ ꯂꯥꯡꯂꯩ ꯍꯌꯤꯡ ꯈꯣꯏꯕꯨ ꯑꯣꯏ꯫ ꯊꯃꯣꯏ ꯂꯧꯕꯨꯛꯇ ꯃꯄꯥꯜ ꯐꯅ ꯂꯩꯁꯥꯠꯂꯤꯕ ꯌꯦꯅꯤꯡꯊꯥꯒꯤ ꯍꯪꯒꯥꯝ ꯃꯄꯥꯜꯂꯧ꯫ ꯑꯗꯨꯒ ꯆꯠꯈꯤ, ꯑꯗꯨꯒ ꯆꯠꯈꯤ ꯑꯩꯅ ꯏꯟꯅꯔꯗꯨꯅ ꯈꯨꯗꯨꯝ ꯑꯉꯥꯡ ꯒꯨꯂꯥꯞꯀꯤ ꯂꯩꯅꯥꯁꯤꯡꯒꯤ ꯇꯥꯔꯝꯂꯤꯕ ꯆꯥꯏꯅ ꯆꯥꯏꯅ ꯅꯪꯅ ꯆꯠꯈꯤꯕ ꯌꯥꯡꯗꯧ ꯂꯝꯕꯤ ꯊꯛ ꯃꯥꯂꯪꯕꯒ ꯂꯝꯖꯦꯟ ꯇꯥꯟꯅ ꯇꯥꯟꯅ ꯑꯃꯨꯛꯇꯪ ꯁꯣꯛꯄ ꯐꯪꯖꯕꯒꯤ ꯃꯪꯂꯥꯟꯗ ꯈꯨꯔꯨꯞ ꯊꯥꯈ꯭ꯔꯕ ꯅꯪꯕꯨ꯫ ꯑꯗꯨꯕꯨ ꯇꯥꯝꯈꯤ, ꯅꯪꯗꯤ ꯑꯁꯨꯝ ꯇꯥꯝꯈꯤ, ꯑꯗꯨꯒ ꯇꯤꯟꯅꯈꯤ ꯑꯃꯠꯇ ꯑꯣꯏꯅ ꯃꯆꯨ ꯇꯔꯦꯠꯀꯤ ꯆꯨꯡꯊꯥꯡꯒ꯫ ꯑꯗꯨꯕꯨ ꯆꯒꯠꯅꯕꯒꯤ ꯄꯟꯗꯣꯜ ꯂꯣꯝꯈꯤ ꯑꯩ, ꯈꯪꯍꯧꯗꯅ ꯇꯥꯔꯛꯄꯗ ꯆꯣꯛꯊꯕꯒꯤ ꯃꯈꯩ ꯐꯪꯂꯕ ꯃꯤꯀꯨꯞ, ꯅꯪꯒꯤ ꯁꯣꯟꯊꯥꯡꯅꯔꯕ ꯃꯤꯍꯨꯜꯒꯤ ꯈꯣꯟꯖꯦꯜ ꯂꯦꯞꯇꯅ ꯗꯪ ꯗꯪ ꯆꯣꯡꯂꯤꯕ ꯑꯩꯒꯤ ꯊꯃꯣꯏꯗ ꯍꯧꯔꯛꯄꯗ ꯅꯪꯒꯤ ꯅꯨꯡꯁꯤ ꯂꯩꯅꯝ ꯊꯕꯦꯠ ꯊꯕꯦꯠ ꯍꯣꯜꯂꯤꯕ ꯑꯩꯒꯤ ꯅꯤꯡꯁꯥ ꯁꯣꯔꯗ꯫ ꯑꯗꯨꯅ ꯍꯥꯏꯅꯤꯡꯏ, ꯑꯗꯨꯅ ꯍꯥꯏꯅꯤꯡꯏ ꯑꯩꯗꯤ ꯅꯪ ꯑꯁꯦ ꯋꯥꯈꯜ ꯏꯅꯧ ꯏꯅꯣꯠꯀ ꯊꯃꯣꯏ ꯏꯀꯣꯟꯒꯤ ꯂꯥꯏꯖꯅ ꯏꯊꯛ ꯏꯄꯣꯝ ꯅꯥꯏꯔꯛꯄꯗ ꯃꯌꯥꯏ ꯀꯥꯔꯛꯉꯩ ꯋꯥꯍꯩꯒꯤ ꯋꯥꯡꯂꯩꯅ ꯁꯩꯔꯦꯡꯅꯤ, ꯁꯩꯔꯦꯡꯅꯤ ꯑꯩꯒꯤꯗꯤ ꯁꯩꯔꯦꯡ꯫ ꯏꯗꯨꯅꯇ ꯑꯁꯨꯝ ꯂꯩꯔꯒꯗꯕ ꯂꯣꯏꯅꯥꯏ ꯈꯝꯅꯥꯏꯗ ꯅꯪ ꯑꯁꯦ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯃꯊꯪꯗ ꯀꯧꯊꯣꯛꯆꯔꯤ ꯁꯔꯠꯆꯟꯗ꯭ꯔ ꯅꯤꯡꯊꯧꯖꯥ꯫ ꯑꯩꯒꯤ ꯁꯩꯔꯦꯡꯒꯤ ꯃꯃꯤꯡ ꯂꯥꯞꯊꯣꯛꯈ꯭ꯔꯕꯁꯨ꯫ ꯅꯍꯥꯛ ꯌꯥꯎꯗ꯭ꯔꯕ ꯊꯥꯕꯜꯁꯦ ꯃꯩꯁꯥ ꯂꯥꯡꯂꯦ ꯆꯥꯟꯅꯕꯤ, ꯅꯪꯕꯨ ꯀꯩꯗ ꯂꯩꯕꯒꯦ? ꯉꯥꯏꯔꯝꯒꯗ꯭ꯔꯥ ꯈꯜꯂꯤ ꯉꯁꯤꯁꯨ ꯃꯩꯆꯥꯛ ꯈꯥꯡꯂꯤꯕ ꯊꯃꯣꯏꯁꯤꯅ ꯂꯩꯔꯥꯡ ꯊꯥꯕꯂꯩꯒꯤ ꯃꯈꯣꯡꯗ ꯅꯗꯣꯝ ꯇꯨꯃꯤꯟ ꯐꯝꯗꯨꯅ, ꯅꯗꯣꯝ ꯇꯨꯃꯤꯟ ꯐꯝꯗꯨꯅ꯫ ꯑꯔꯣꯏꯕ ꯎꯅꯈꯤꯕꯒꯤ ꯃꯤꯠꯌꯦꯡꯗꯣ, ꯏꯔꯥꯡ ꯄꯤꯔꯣꯏꯅ ꯍꯧꯕ ꯃꯤꯠꯁꯅꯥꯗꯣ, ꯃꯃꯤ ꯇꯥꯍꯧꯔꯦ ꯊꯃꯣꯏꯁꯤꯗ꯫ ꯀꯥꯎꯔꯒꯦ ꯀꯌꯥꯔꯛ ꯈꯜꯂꯁꯨ ꯅꯤꯡꯁꯤꯡꯕꯅ ꯂꯥꯛꯁꯜꯂ ꯊꯃꯣꯏꯁꯦ ꯍꯦꯟꯅ ꯑꯗꯨꯝ ꯃꯌꯦꯛ ꯂꯥꯔꯛꯂꯦ꯫ ꯑꯁꯤꯕꯨ ꯀꯔꯤ ꯃꯇꯧꯅꯣ? ꯑꯁꯤꯕꯨ ꯀꯔꯤ ꯃꯇꯧꯅꯣ? ꯅꯪꯅ ꯅꯣꯡꯃ ꯍꯥꯏꯈꯤꯕ ꯅꯥꯄ ꯆꯤꯛꯅ ꯅꯥꯁꯣꯟ ꯄꯤꯛꯅ, ꯊꯥꯗꯣꯛꯄꯤꯅꯨ ꯑꯩꯕꯨ ꯄꯨꯟꯁꯤꯒꯤ, ꯊꯥꯗꯣꯛꯄꯤꯅꯨ ꯑꯩꯕꯨ ꯄꯨꯟꯁꯤꯒꯤ꯫ ꯀꯔꯝ ꯀꯥꯎꯁꯤꯒꯦ ꯆꯥꯟꯅꯕꯤ? ꯈꯣꯟꯊꯥꯡ ꯌꯩꯔꯤ ꯉꯁꯤꯁꯨ, ꯈꯣꯟꯊꯥꯡ ꯌꯩꯔꯤ ꯉꯁꯤꯁꯨ, ꯃꯝꯍꯧꯔꯕ ꯊꯃꯣꯏ ꯀꯥꯆꯤꯟꯁꯤꯗ, ꯃꯝꯍꯧꯔꯕ ꯊꯃꯣꯏ ꯀꯥꯆꯤꯟꯁꯤꯗ, ꯅꯤꯡꯁꯤꯡꯕ ꯂꯤꯁꯤꯡ ꯃꯔꯛꯇ, ꯅꯤꯡꯁꯤꯡꯕ ꯂꯤꯁꯤꯡ ꯃꯔꯛꯇ꯫ ꯃꯊꯪꯗ ꯀꯧꯊꯣꯛꯆꯔꯤ ꯔꯥꯃꯦꯁ ꯏꯔꯨꯡꯕꯝ, ꯅꯤꯡꯁꯤꯡꯕꯤꯔꯛꯁꯤ꯫ ꯄꯥꯊꯣꯛꯆꯔꯤ ꯑꯩꯒꯤ ꯁꯩꯔꯦꯡ ꯊꯃꯣꯏꯒꯤ ꯃꯔꯤ꯫ ꯅꯨꯡꯁꯤꯕꯗꯒꯤ ꯉꯥꯎꯖꯈꯤꯕꯅꯤ ꯅꯉꯣꯟꯗ, ꯏꯄꯥꯎꯁꯤꯗꯪ ꯌꯧꯍꯟꯒꯦ ꯈꯟ ꯅꯐꯝꯗ ꯏꯖꯈꯤꯕꯅꯤ ꯏꯄꯥꯎꯗꯣ ꯅꯪꯒꯤꯗꯃꯛ꯫ ꯀꯂꯝꯅ ꯊꯃꯣꯏꯒꯤ ꯃꯍꯨꯠ ꯁꯤꯟ, ꯑꯉꯧꯕ ꯆꯦꯕꯥꯡꯗꯨꯅꯤ ꯏꯍꯨꯠ ꯁꯤꯟ ꯄꯤꯖꯈꯤꯕꯅꯤ ꯃꯔꯨꯞꯀꯤ ꯃꯇꯦꯡ ꯂꯧ꯫ ꯅꯍꯥꯛꯅ ꯍꯜꯂꯛꯈꯤꯕ ꯆꯤꯊꯤꯗꯣ ꯄꯥꯔꯨꯕꯗꯒꯤ ꯄꯨꯛꯅꯤꯡꯁꯦ ꯀꯌꯥꯒꯤ ꯃꯇꯤꯛ ꯄꯦꯟꯖꯔꯦ꯫ ꯈꯪꯖꯔꯦ ꯅꯍꯥꯛꯀꯤ ꯊꯃꯣꯏ ꯂꯦꯞꯂꯦ, ꯂꯦꯞꯂꯦ ꯅꯍꯥꯛꯅ ꯑꯩꯒꯤꯗꯃꯛ꯫ ꯃꯁꯤꯃꯛꯅ ꯃꯔꯝ ꯑꯣꯏ ꯊꯛꯈꯤꯕꯅꯤ ꯆꯥ ꯅꯪ ꯑꯩ ꯁꯛ ꯈꯪꯅꯕꯒꯤ꯫ ꯅꯍꯥꯛꯅ ꯍꯥꯏꯈꯤꯕꯗꯥꯏ ꯏꯐꯝꯗ ꯊꯥꯗꯣꯛꯄꯤꯒꯅꯨ ꯑꯩꯕꯨ ꯄꯨꯟꯁꯤꯁꯤꯃꯒꯤ꯫ ꯌꯦꯠꯆꯒꯦ ꯎꯔꯤꯒꯨꯝ ꯅꯐꯝꯗ, ꯂꯦꯞꯄꯤꯌꯨ ꯎꯄꯥꯜꯒꯨꯝ ꯂꯦꯡꯗꯅ꯫ ꯍꯥꯏꯈꯤꯕꯅꯤ ꯑꯩꯅꯁꯨ ꯅꯐꯝꯗ, ꯂꯦꯞꯂꯕꯅꯤ ꯅꯪꯒꯤꯗꯃꯛ ꯄꯨꯟꯁꯤ ꯑꯁꯤꯃꯒꯤ꯫ ꯍꯣꯡꯂꯔꯣꯏ ꯊꯃꯣꯏ ꯄꯨꯟꯁꯤ ꯑꯁꯤꯃꯒꯤ꯫ ꯑꯩꯅ ꯂꯦꯞꯂꯤꯉꯩ ꯎꯄꯥꯜꯒꯨꯝ ꯅꯪꯒꯤꯗꯃꯛ, ꯑꯩꯅ ꯍꯣꯡꯗ꯭ꯔꯤꯉꯩ ꯅꯪꯒꯤꯗꯃꯛ ꯌꯦꯠꯈꯤꯕ ꯑꯣꯏꯔꯝꯂꯦ ꯅꯍꯥꯛꯅ ꯎꯔꯤꯒꯤ ꯁꯛꯇꯝ ꯂꯧ ꯑꯅꯛꯄ ꯎꯄꯥꯜꯗ꯫ ꯑꯩꯒꯤꯅ ꯄꯥꯎꯃꯤ ꯑꯣꯏꯕ ꯃꯉꯣꯟꯗ ꯊꯥꯗꯣꯛꯂꯕꯁꯨ ꯅꯍꯥꯛꯅ ꯑꯩꯕꯨ, ꯑꯩꯗꯤ ꯂꯦꯞꯂꯒ ꯂꯩꯍꯧꯔꯦ ꯅꯪꯒꯤꯗꯃꯛ꯫ ꯄꯨꯝꯅꯃꯛ꯫ ꯑꯩ ꯑꯦꯝ ꯅꯥꯒꯦꯟꯗ꯭ꯔ, ꯅꯤꯡꯁꯤꯡꯕꯤꯔꯛꯁꯤ꯫ ꯑꯩꯒꯤ ꯁꯩꯔꯦꯡꯁꯦ ꯖꯤꯔꯤ ꯖꯤꯔꯤ ꯑꯗꯨꯝ ꯊꯤꯖꯔꯒꯦ꯫ ꯃꯌꯥꯝꯒꯤ ꯅꯥꯀꯣꯡꯗꯁꯨ ꯖꯤꯔꯤ ꯖꯤꯔꯤ ꯑꯗꯨꯝ ꯆꯪꯍꯟꯕꯤꯔꯣ꯫ ꯑꯩꯒꯤ ꯁꯩꯔꯦꯡꯒꯤ ꯃꯃꯤꯡ ꯃꯥꯌꯣꯛꯅꯔꯒꯦ꯫ ꯀꯩꯗꯧꯉꯩꯅꯣ ꯑꯩꯅ ꯌꯧꯒꯗꯕ ꯎꯖꯅꯤꯡꯕ ꯅꯪꯒꯤ ꯅꯅꯥꯛꯇ? ꯎꯅꯤꯡꯕ ꯅꯪꯒꯤ ꯅꯅꯥꯛꯇ ꯋꯥꯈꯜꯅꯗꯤ ꯀꯌꯥꯔꯛ ꯌꯧꯔꯨꯔꯦ, ꯃꯤꯠꯅ ꯀꯨꯞꯄꯗꯁꯨ ꯌꯧꯔꯨꯔꯦ꯫ ꯄꯪꯂꯥꯞ ꯂꯥꯞꯇꯦ, ꯋꯥꯈꯜꯗꯗꯤ ꯌꯧꯅꯤꯡꯕ ꯃꯇꯝꯗ ꯌꯧꯔꯨꯏ꯫ ꯋꯥꯔꯤ ꯀꯌꯥꯁꯨ ꯁꯥꯔꯛꯏ꯫ ꯍꯔꯥꯎ ꯅꯨꯡꯉꯥꯏ ꯄꯨꯟꯈꯤ꯫ ꯑꯩꯕꯨ ꯎꯔꯕꯗ ꯅꯍꯥꯛꯅ ꯃꯣꯃꯣꯟ ꯃꯤꯅꯣꯛ ꯇꯝꯖꯈꯤ, ꯎꯅꯤꯡꯕ ꯅꯪꯒꯤ ꯁꯛꯇꯝꯗꯨꯅ꯫ ꯇꯞꯅ ꯃꯃꯤ ꯁꯥꯡꯈꯤ, ꯋꯥꯈꯜ ꯂꯤꯁꯥꯡ ꯇꯠꯈꯤ, ꯏꯌꯥꯏꯒꯤ ꯀꯣꯡꯒꯣꯜꯒꯨꯝ ꯇꯥꯈꯤ꯫ ꯑꯩꯒꯤ ꯋꯥꯈꯜ ꯂꯝꯃꯨꯛꯅꯔꯨꯏ, ꯌꯧꯅꯤꯡꯕꯅ ꯅꯪꯒꯤ ꯅꯥꯛꯇ꯫ ꯇꯥꯎꯔꯨꯏ ꯋꯥꯈꯜꯒꯤ ꯃꯪꯂꯥꯟꯗ꯫ ꯑꯔꯣꯟꯕ ꯅꯄꯥꯎꯅ ꯁꯤꯔꯣꯜꯂꯔꯤ ꯑꯩꯒꯤ ꯋꯥꯆꯞꯀꯤ ꯅꯥꯞꯄꯗ꯫ ꯊꯥꯔꯛꯂꯗꯨꯅ ꯃꯥꯂꯪ ꯃꯄꯥꯎ ꯆꯤꯛꯂ ꯇꯥꯡꯂꯧ ꯑꯍꯤꯡꯁꯤꯗ꯫ ꯊꯥꯈꯤ ꯆꯤꯔꯣꯜ ꯑꯩꯒꯤꯁꯨ ꯋꯥꯆꯞꯀꯤ ꯅꯥꯞꯄꯗ ꯌꯧꯅꯅꯕ꯫ ꯄꯥꯏꯈꯤ ꯅꯣꯡꯗꯣꯜ ꯂꯥꯡꯅ ꯑꯩꯒꯤ ꯑꯔꯣꯟꯕ ꯄꯥꯎꯈꯨꯝ꯫ ꯂꯥꯛꯀꯅꯤ ꯅꯅꯥꯛꯇ ꯅꯣꯡꯃꯗꯤ, ꯉꯥꯏꯉꯝꯗꯅ ꯉꯥꯏꯔꯤ ꯉꯁꯤꯁꯨ ꯅꯪꯒꯤ ꯃꯤꯅꯣꯛ ꯌꯦꯡꯖꯅꯕ꯫ ꯅꯅꯥꯛꯇ ꯂꯦꯞꯂꯔꯕ ꯃꯤꯀꯨꯞꯇ ꯊꯃꯣꯏꯒꯤ ꯃꯤꯍꯨꯟ ꯃꯈꯣꯜ, ꯊꯃꯣꯏꯒꯤ ꯃꯤꯍꯨꯟ ꯃꯈꯣꯜ ꯇꯥꯍꯟꯒꯅꯤ ꯃꯈꯣꯜ ꯊꯣꯛꯅ꯫ ꯅꯤꯜ ꯈꯣꯡꯂꯕꯁꯨ ꯃꯥꯂꯦꯝꯁꯦ ꯅꯝꯊꯒꯅꯤ ꯑꯩꯒꯤ ꯅꯤꯡꯁꯥ ꯁꯣꯔꯅ꯫ ꯈꯧꯔꯥꯡꯕꯅ ꯏꯊꯛ ꯍꯧꯔꯕ ꯊꯃꯣꯏꯕꯨ ꯆꯤꯡꯁꯤꯜꯂꯤ ꯅꯅꯥꯛꯇ꯫ ꯂꯥꯛꯀꯅꯤ ꯅꯅꯥꯛꯇ ꯁꯣꯏꯗꯅ ꯅꯪꯅ ꯉꯥꯏꯖꯕ ꯅꯨꯃꯤꯠꯇꯨꯗ꯫ ꯑꯍꯤꯡꯁꯤꯅ ꯂꯣꯏꯗ꯭ꯔꯤꯉꯩ ꯌꯧꯅꯤꯡꯂꯦ ꯅꯅꯥꯛꯇ꯫ ꯑꯍꯤꯡꯒꯤ ꯑꯆꯤꯛꯄꯅ ꯋꯥꯍꯜꯂꯦ ꯄꯨꯛꯅꯤꯡ꯫ ꯄꯣꯊꯥꯍꯟꯗ꯭ꯔꯦ ꯀꯧꯖꯦꯡ ꯍꯔꯥꯎꯒꯤ ꯈꯣꯟꯖꯦꯜꯅ꯫ ꯁꯨꯝꯕꯤꯔꯗ꯭ꯔꯦ ꯑꯍꯤꯡꯒꯤ ꯂꯥꯏꯔꯦꯝꯕꯤ ꯅꯤꯗ꯭ꯔꯥꯅꯁꯨ꯫ ꯅꯤꯡꯊꯝ ꯎꯂꯦꯟꯒꯤ ꯑꯏꯪꯕ ꯐꯥꯎꯔꯛꯇ꯭ꯔꯦ꯫ ꯑꯌꯨꯛ ꯅꯨꯡꯊꯤꯜ ꯅꯨꯃꯤꯗꯥꯡ ꯈꯦꯠꯅꯔꯛꯇ꯭ꯔꯦ꯫ ꯇꯨꯝꯕ ꯆꯥꯕ ꯄꯨꯡꯐꯝ ꯅꯥꯏꯔꯛꯇ꯭ꯔꯦ꯫ ꯅꯪꯇꯒꯤ ꯋꯥꯈꯜꯅ ꯄꯣꯠꯂꯨꯝ ꯑꯣꯏꯔꯔꯦ꯫ ꯉꯥꯏꯔꯤ ꯉꯁꯤꯁꯨ ꯏꯅꯨꯡ ꯉꯥꯜꯂꯛꯄ꯫ ꯑꯍꯤꯡ ꯀꯌꯥ ꯍꯧꯈ꯭ꯔꯕꯁꯨ ꯏꯐꯝꯗ ꯍꯨꯝꯗꯨꯅ ꯄꯨꯈꯤꯗꯦ ꯑꯩꯒꯤ ꯋꯥꯈꯜ꯫ ꯍꯥꯞꯄꯤꯔꯝꯃꯤ ꯊꯣꯏꯅ ꯑꯗꯨꯝ ꯄꯣꯂꯥꯡ ꯃꯩꯁꯥ꯫ ꯃꯩꯁꯥꯁꯤꯅꯅꯤ ꯊꯧꯅꯥ ꯄꯤꯕꯤꯔꯤꯕ ꯉꯥꯏꯖꯅꯕꯒꯤ꯫ ꯇꯨꯝꯗꯅ ꯍꯧꯈꯤꯕ ꯑꯍꯤꯡ ꯃꯃꯩ ꯀꯣꯔꯧꯅ ꯆꯤꯡꯈꯩ ꯐꯤꯗꯨꯞ ꯍꯨꯜꯂꯛꯄ ꯉꯥꯏꯔꯒꯦ ꯉꯁꯤꯁꯨ ꯇꯨꯝꯗꯅ ꯑꯍꯤꯡꯁꯤꯗ꯫ ꯉꯥꯏꯉꯝꯗ꯭ꯔꯕ ꯃꯤꯀꯨꯞꯁꯤꯗ ꯌꯧꯅꯤꯡꯂꯤ ꯅꯅꯥꯛꯇ꯫ ꯅꯣꯡꯗꯣꯟꯗ ꯄꯥꯏꯔꯗꯨꯅ ꯂꯩꯆꯤꯟ ꯅꯣꯡꯐꯥꯏ ꯂꯛꯇ ꯅꯪꯒꯤ ꯃꯥꯏꯀꯩꯔꯣꯝꯗ꯫ ꯊꯥꯡꯊꯔꯝꯂꯒꯦ ꯈꯧꯔꯥꯡꯕꯁꯦ, ꯊꯝꯂꯝꯂꯒꯦ ꯂꯥꯡꯇꯛꯅꯕꯁꯨ, ꯄꯨꯗꯨꯅ ꯂꯥꯛꯂꯒꯦ ꯃꯣꯃꯣꯟ ꯃꯤꯅꯣꯛ ꯅꯐꯝꯗ ꯁꯤꯟꯅꯅꯕ꯫ ꯌꯧꯕ ꯉꯝꯒꯅꯤ ꯈꯟ ꯌꯦꯡꯂꯤ ꯅꯪꯒꯤ ꯃꯥꯏꯀꯩ, ꯂꯩꯆꯤꯜꯒꯤ ꯅꯐꯤꯅ ꯈꯟꯈ꯭ꯔꯕꯁꯨ, ꯎꯏ ꯃꯤꯠꯁꯤꯅꯗꯤ ꯁꯪ ꯁꯪ ꯅꯪꯒꯤ ꯆꯦꯡꯂꯧ ꯁꯛꯇꯝ꯫ ꯀꯣꯔꯧꯅ ꯂꯝꯕꯤ ꯇꯥꯛꯂꯝꯗ꯭ꯔꯕꯁꯨ, ꯈꯣꯡꯒꯨꯜ ꯂꯤꯔꯛꯀꯅꯤ ꯑꯃꯝꯕꯗ, ꯍꯪꯂꯨꯒꯅꯤ ꯅꯪꯒꯤ ꯃꯥꯏꯀꯩ, ꯅꯣꯡꯗꯣꯟꯗ ꯊꯣꯛꯂꯤꯕ ꯙ꯭ꯔꯨꯕ ꯇꯔꯥꯗ ꯅꯪꯒꯤ ꯃꯥꯏꯀꯩ ꯇꯥꯛꯄꯤꯅꯕ꯫ ꯑꯃꯝꯕ ꯑꯍꯤꯡꯅꯁꯨ ꯊꯠꯁꯅꯨ, ꯅꯣꯡꯊꯥꯡ ꯆꯥꯝꯃꯅꯁꯨ ꯊꯤꯡꯁꯅꯨ, ꯅꯤꯗ꯭ꯔꯥ ꯂꯥꯏꯔꯦꯝꯕꯤꯅꯁꯨ ꯐꯥꯁꯅꯨ, ꯊꯥꯁꯤꯒꯤ ꯑꯃꯝꯕꯅꯁꯨ ꯄꯨꯟꯁꯅꯨ, ꯃꯥꯌꯣꯛꯅꯔꯒꯦ ꯅꯅꯥꯛ ꯌꯧꯅꯕ꯫ ꯄꯨꯝꯅꯃꯛꯄꯨ ꯈꯨꯔꯨꯝꯖꯔꯤ꯫ ꯁꯣꯅꯤꯌꯥ ꯈꯨꯟꯗ꯭ꯔꯥꯛꯄꯝ꯫ ꯂꯥꯟꯊꯣꯛꯆꯗ꯭ꯔꯤꯕ ꯁꯩꯔꯦꯡꯒꯤ ꯃꯃꯤꯡ ꯅꯨꯡꯁꯤ ꯏꯆꯦꯜ꯫ ꯈꯣꯡꯒꯨꯜꯒꯤ ꯃꯃꯤ ꯌꯦꯡꯗꯨꯅ ꯅꯇꯨꯡ ꯏꯜꯂꯛꯄꯅꯤ ꯅꯨꯡꯁꯤꯕꯒꯤ ꯑꯔꯣꯏꯕ ꯂꯩꯏꯒꯤ ꯃꯪꯂꯥꯟꯗ ꯁꯥꯒꯠꯂꯤ ꯋꯥꯈꯜꯗꯤ ꯂꯣꯏꯅꯥꯏꯗꯅ꯫ ꯂꯥꯟꯉꯝ ꯐꯤꯔꯥꯟ ꯊꯦꯠꯀꯦ ꯅꯤꯡꯉꯤ ꯃꯇꯝꯒꯤ ꯅꯨꯡꯁꯤꯠꯅ ꯍꯨꯝꯂꯛꯄꯗ ꯎꯐꯨꯜꯅ ꯏꯃꯤꯠꯁꯦ ꯄꯥꯡꯉꯝꯗꯦ꯫ ꯅꯨꯡꯁꯤꯕ ꯅꯪꯇꯕꯨ ꯐꯪꯂꯗꯤ ꯅꯤꯡꯗꯨꯅ ꯕꯂꯤꯒꯤ ꯍꯥꯃꯦꯡꯒꯨꯝ ꯀꯠꯊꯣꯛꯈꯤ ꯊꯃꯣꯏ꯫ ꯂꯩꯀꯨꯠ ꯂꯩꯇꯣꯡ ꯂꯩꯔꯝꯕꯅ ꯏꯆꯦꯜꯁꯨ ꯃꯅꯤꯡ ꯇꯝꯅ ꯆꯦꯜꯂꯛꯇꯦ꯫ ꯍꯟꯖꯤꯟ ꯍꯟꯖꯤꯟꯅ ꯄꯥꯔꯕ ꯄꯔꯥꯅꯤ ꯁꯤꯟꯐꯥ ꯄꯨꯕ ꯉꯝꯗ꯭ꯔꯤ ꯉꯁꯤꯁꯨ꯫ ꯑꯍꯤꯡ ꯏꯆꯤꯛ ꯍꯨꯜꯂꯛꯄꯗ ꯅꯣꯡꯗꯣꯜ ꯊꯋꯥꯟ ꯂꯛꯇꯒꯤ ꯑꯊꯣꯏꯕꯅꯤ ꯈꯟꯖꯕ, ꯊꯃꯣꯏꯅ ꯈꯣꯏꯗꯥꯖꯕ ꯊꯥꯖꯕꯨ ꯆꯩꯁꯥꯡꯅ ꯍꯦꯛꯊꯒꯦ ꯊꯧꯔꯥꯡꯂꯨꯕ ꯊꯃꯣꯏ ꯂꯥꯏꯃꯟ ꯑꯣꯏꯍꯧꯔꯦ꯫ ꯇꯝꯊꯣꯛꯐꯝ ꯈꯪꯗ꯭ꯔꯕ ꯑꯋꯥꯕꯅ ꯂꯥꯟꯃꯩ ꯑꯣꯟꯗꯨꯅ ꯆꯪꯂꯛꯄꯁꯤꯗ ꯊꯤꯔꯕ ꯑꯩꯒꯤ ꯏꯔꯥꯏꯕꯛꯁꯤꯗ ꯅꯨꯡꯖꯥꯎꯁꯤꯗ ꯊꯣꯝꯖꯤꯟꯗꯨꯅ ꯊꯨꯒꯥꯏꯖꯕꯗ ꯑꯎꯕꯒꯤꯅ ꯀꯨꯝꯍꯩ, ꯀꯜꯂꯛꯄꯒꯤꯅ ꯑꯄꯦꯟꯕ꯫ ꯃꯁꯥꯒꯤ ꯂꯨꯈꯝ ꯎꯖꯗ꯭ꯔꯕ ꯃꯤꯑꯣꯏꯕꯅꯤ꯫ ꯏꯔꯥꯜꯁꯨ ꯈꯪꯖꯗꯦ, ꯃꯔꯥꯜꯁꯨ ꯈꯪꯂꯝꯂꯣꯏ, ꯏꯁꯣꯔꯗꯁꯨ ꯇꯥꯟꯅꯔꯣꯏ, ꯅꯣꯡꯗꯝꯕꯅ ꯀꯜꯂꯛꯄꯤꯔꯛꯈꯤꯅꯤ꯫ Thank you. R.K. ꯁꯅꯥꯖꯥꯎꯕ꯫ ꯅꯣꯡꯃ ꯈꯨꯔꯨꯝꯖꯔꯤ꯫ ꯑꯣꯟꯊꯣꯛꯆꯔꯤꯕ ꯁꯩꯔꯦꯡꯁꯤꯒꯤ ꯃꯃꯤꯡ ꯃꯇꯣꯜ ꯂꯩꯇꯕ ꯅꯨꯡꯁꯤꯕ꯫ ꯃꯁꯤꯡ ꯂꯥꯡꯉꯝꯗ꯭ꯔꯕ ꯏꯆꯦꯜ ꯀꯌꯥ ꯆꯨꯞꯆꯔꯕꯁꯨ, ꯄꯦꯟꯉꯝꯗ꯭ꯔꯕ ꯃꯄꯥꯜ ꯅꯥꯏꯗ꯭ꯔꯕ ꯄꯥꯛꯂꯕ ꯏꯄꯥꯛ ꯅꯨꯡꯁꯤꯕ꯫ ꯃꯁꯤꯡ ꯂꯥꯡꯉꯝꯗ꯭ꯔꯕ ꯏꯆꯦꯜ ꯀꯌꯥ ꯆꯨꯞꯆꯔꯕꯁꯨ ꯄꯦꯟꯉꯝꯗ꯭ꯔꯕ ꯃꯄꯥꯜ ꯅꯥꯏꯗ꯭ꯔꯕ ꯄꯥꯛꯂꯕ ꯏꯄꯥꯛꯅꯤ ꯅꯨꯡꯁꯤꯕ꯫ ꯅꯨꯡꯁꯤꯕꯒꯤ ꯍꯧꯔꯛꯐꯝ ꯈꯪꯗꯦ, ꯄꯟꯊꯨꯡꯁꯨ ꯈꯪꯗ꯭ꯔꯤ, ꯄꯟꯈꯩ ꯂꯩꯇꯦ꯫ ꯃꯇꯣꯟ ꯍꯥꯏꯕ ꯂꯩꯇꯦ, ꯑꯁꯨꯝ ꯑꯁꯨꯝ ꯋꯥꯡꯈꯠꯂꯛꯈꯤ ꯍꯤꯃꯥꯂꯣꯏ ꯆꯤꯡꯗꯣꯜꯒꯨꯝ꯫ ꯇꯥꯏꯕꯪꯒꯤ ꯅꯨꯡꯁꯤꯕꯗ ꯄꯦꯜꯂꯛꯇ꯭ꯔꯗꯨꯅ ꯑꯃꯨꯛꯁꯨ ꯁꯤꯟꯅꯔꯤꯕꯅꯤ ꯑꯃꯠꯇꯗ ꯊꯋꯥꯏ ꯑꯅꯤ꯫ ꯂꯥꯏꯔꯩꯕꯥꯛꯀꯤ ꯅꯨꯡꯁꯤꯕ ꯐꯪꯅꯤꯡꯗꯨꯅ ꯂꯥꯞꯈ꯭ꯔꯕ ꯁꯔꯒꯒꯤ ꯂꯩꯀꯣꯜ, ꯁꯅꯥꯒꯤ ꯊꯝꯕꯥꯜ ꯁꯥꯠꯄ ꯄꯥꯠꯌꯥꯗꯨꯗ ꯁꯤꯟꯅꯥꯏꯗ꯭ꯔꯕ ꯊꯋꯥꯏ ꯑꯅꯤ ꯆꯦꯟꯅ ꯆꯣꯡꯅ ꯈꯨꯠꯁꯝꯅꯅ ꯅꯨꯡꯁꯤ ꯏꯁꯩ ꯁꯛꯇꯨꯅ ꯃꯃꯤꯠ ꯇꯒꯨꯞ ꯇꯒꯨꯞ ꯁꯅꯥꯒꯤ ꯃꯁꯥ ꯄꯥꯟꯕꯤ ꯂꯥꯏꯒꯤ ꯃꯆꯥꯁꯤꯡꯗꯨꯒ꯫ ꯃꯐꯝꯗꯨꯗꯁꯨ ꯄꯦꯜꯂꯛꯇ꯭ꯔꯕꯗ ꯍꯜꯂꯛꯇꯨꯅ ꯑꯃꯨꯛꯁꯨ ꯄꯣꯛꯂꯔꯤꯕꯅꯤ ꯈꯣꯏꯃꯨ ꯂꯩꯔꯥꯡ ꯑꯣꯏꯅ꯫ ꯂꯝꯒꯤ ꯂꯩꯁꯤꯡꯅ ꯏꯊꯛ ꯍꯧꯕ ꯃꯥꯂꯦꯝꯒꯤ ꯆꯤꯡꯌꯥ ꯇꯝꯌꯥꯗ ꯅꯥꯀꯦꯟꯊꯥ ꯂꯩꯇ꯭ꯔꯕ ꯀꯕꯤꯁꯤꯡꯒꯤ ꯈꯝꯅꯥꯏꯗ꯭ꯔꯕ ꯂꯩꯀꯣꯜꯗ ꯃꯨꯠ ꯅꯥꯏꯗ꯭ꯔꯕ ꯊꯋꯥꯏ ꯑꯣꯏꯅ ꯂꯥꯏꯅꯤꯡ ꯄꯨꯝꯕꯗꯒꯤ ꯑꯊꯣꯏꯕꯅꯤ ꯍꯥꯏꯅꯔꯤꯕ, ꯃꯤꯠ ꯇꯥꯡꯕꯅꯤ, ꯍꯨꯅꯤꯁꯨ ꯍꯥꯏꯅꯔꯤꯕ ꯑꯉꯛꯄꯅꯤ ꯅꯪꯁꯦ, ꯍꯦ ꯅꯨꯡꯁꯤꯕ꯫ ꯈꯨꯔꯨꯝꯖꯔꯤ꯫ ꯑꯩ ꯀꯦ.ꯑꯦꯆ. ꯄ꯭ꯔꯦꯃꯂꯇꯥ꯫ ꯄꯨꯝꯅꯃꯛꯄꯨ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯅꯠꯇꯦ ꯀꯔꯝ ꯍꯥꯏꯒꯅꯤ꯫ ꯄꯣꯂꯥꯡ ꯊꯥꯒꯤ ꯃꯇꯝꯅꯤ꯫ ꯄꯣꯂꯥꯡ ꯑꯣꯟꯁꯥꯎꯅꯕꯅ ꯃꯩꯁꯥ ꯉꯥꯡꯅꯩ ꯉꯝꯅ꯫ ꯑꯩꯁꯨ ꯈꯥꯡꯂꯤ ꯃꯩꯁꯥ ꯑꯃ, ꯀꯅꯥ ꯈꯪ ꯊꯃꯣꯏꯅꯤ꯫ ꯑꯃꯝꯕ ꯑꯍꯤꯡꯗ ꯑꯆꯤꯛꯄꯅ ꯂꯥꯟꯗꯥꯔꯛꯄꯗ ꯃꯥꯏꯊꯤꯔꯕ ꯂꯥꯟꯃꯤꯅ ꯂꯥꯟꯐꯝꯗ ꯌꯥꯇꯥꯕꯒꯨꯝ ꯌꯥꯇꯥꯈ꯭ꯔꯦ ꯊꯋꯥꯏ ꯄꯥꯟ ꯄꯨꯝꯕ꯫ ꯑꯗꯨꯕꯨ ꯑꯩꯗꯤ ꯄꯨꯝꯅꯃꯛꯅ ꯅꯥꯊꯩꯔꯝꯂꯒ ꯑꯩꯒꯤ ꯊꯃꯣꯏꯒꯤ ꯂꯥꯟ ꯑꯃꯕꯨ ꯑꯩꯅ ꯊꯦꯡꯅꯔꯤ꯫ ꯍꯟꯅ ꯍꯟꯅ ꯂꯥꯟꯗꯥꯔꯛꯏ ꯑꯩꯒꯤ ꯊꯃꯣꯏꯗ꯫ ꯍꯦ ꯅꯨꯡꯁꯤꯕ, ꯅꯨꯡꯁꯤꯕ ꯅꯪꯒꯤ ꯂꯥꯟ꯫ ꯑꯍꯤꯡ ꯃꯃꯩ ꯑꯁꯤꯗ ꯂꯥꯟ ꯅꯪꯅ ꯑꯩꯕꯨ ꯂꯩꯇꯥꯍꯟꯗꯔꯦ ꯑꯍꯤꯡꯁꯦ꯫ ꯄꯟꯊꯧ ꯅꯤꯉꯣꯜ ꯀꯥꯗꯒꯤ ꯅꯥꯁꯣꯟ ꯇꯞꯅ ꯊꯣꯔꯛꯈꯤ꯫ ꯊꯣꯡꯖꯤꯟ ꯍꯦꯛ ꯀꯥꯟꯊꯣꯔꯛꯄꯒ ꯃꯄꯥꯟ ꯂꯥꯡꯗ ꯁꯥꯟꯅꯔꯝꯕ ꯃꯍꯧꯁꯥꯒꯤ ꯏꯪꯂꯕ ꯅꯨꯡꯁꯤꯠꯅ ꯑꯩꯒꯤ ꯍꯛꯆꯥꯡ ꯌꯩꯕꯗ ꯄꯨꯝꯅꯃꯛ ꯏꯪꯈꯤ꯫ ꯅꯣꯡꯄꯥꯟ ꯑꯅꯤꯃꯛ ꯂꯦꯞꯈꯤ ꯊꯃꯣꯏꯒꯤ ꯂꯥꯟ ꯄꯨꯝꯅꯃꯛ꯫ ꯄꯨꯟꯁꯤ ꯌꯦꯟꯕꯨ ꯍꯨꯜꯍꯟꯕ, ꯊꯃꯣꯏ ꯌꯦꯟꯕꯨ ꯆꯣꯡꯍꯟꯕ, ꯋꯥꯈꯜ ꯌꯦꯟꯕꯨ ꯍꯧꯍꯟꯕ, ꯅꯣꯡꯉꯥꯜꯂꯝꯗꯥꯏ ꯏꯆꯤꯛꯇ ꯂꯣꯟꯅ ꯍꯪꯆꯤꯠ ꯂꯥꯡꯖꯕ ꯅꯨꯡꯁꯤ ꯅꯆꯨꯡ ꯂꯥꯡꯅꯤ꯫ ꯃꯁꯤꯕꯨ ꯅꯠꯇ꯭ꯔ ꯅꯨꯡꯁꯤ ꯈꯨꯗꯣꯜ? ꯅꯠꯇꯦ, ꯀꯔꯝ ꯍꯥꯏꯒꯅꯤ? ꯃꯍꯧꯁꯥ ꯃꯥꯅ ꯄꯤꯔꯛꯄ ꯄꯥꯎꯅꯤꯡꯈꯣꯜ ꯌꯥꯎꯗ꯭ꯔꯕ ꯅꯨꯡꯁꯤ ꯃꯥꯒꯤ ꯃꯄꯥ꯫ ꯂꯣꯏꯖꯔꯦ꯫ ꯃꯈꯥ ꯇꯥꯔꯛꯄꯗ ꯄꯤ ꯅꯟꯗꯀꯨꯃꯥꯔ꯫ ꯑꯩꯒꯤ ꯁꯩꯔꯦꯡꯒꯤ ꯃꯃꯤꯡ ꯏꯊꯥꯅꯨꯡꯗ ꯆꯦꯠꯅ ꯀꯣꯟꯅꯤꯡꯂꯤꯕ꯫ ꯏꯊꯥꯅꯨꯡꯗ ꯆꯦꯠꯅ ꯀꯣꯟꯅꯤꯡꯂꯤꯕ ꯃꯁꯤꯕꯨ ꯅꯨꯡꯁꯤꯕꯒꯤ ꯃꯆꯠꯂꯥ? ꯎꯅꯤꯡꯗꯨꯅꯇ ꯂꯩꯔꯤꯕ, ꯅꯤꯡꯁꯤꯡꯗꯨꯅꯇ ꯂꯩꯔꯤꯕ, ꯀꯜꯂꯤꯗꯀꯣ ꯅꯨꯡꯁꯤꯕꯒꯤ ꯃꯌꯥꯏ꯫ ꯅꯉꯣꯟꯗ ꯆꯦꯜꯂꯤꯕ ꯅꯦꯁꯥ ꯀꯔꯝꯕ ꯃꯈꯜꯒꯤ ꯅꯦꯁꯥꯅꯣ? ꯊꯛꯂ ꯊꯛꯂꯒꯁꯨ ꯈꯧꯔꯥꯡꯕ ꯍꯦꯟꯕ, ꯂꯥꯞꯅ ꯇꯥꯝꯅꯔꯒ ꯍꯦꯟꯅ ꯅꯨꯡꯁꯤꯕ ꯀꯔꯝꯕ ꯅꯪꯒꯤ ꯃꯌꯥꯏꯅꯣ? ꯅꯦꯁꯥ ꯄꯨꯝꯕꯗꯒꯤꯁꯨ ꯍꯦꯟꯕ ꯅꯨꯡꯁꯤꯕ, ꯀꯣꯡꯒꯣꯝꯅ ꯄꯥꯏꯒꯦ ꯈꯟꯅ ꯄꯥꯏꯁꯤꯜꯂꯨꯏ ꯇꯨꯔꯦꯜꯒꯤ ꯂꯩꯉꯣꯏꯒꯨꯝ ꯑꯣꯏꯕꯤ꯫ ꯄꯤꯛꯂꯕ ꯆꯤꯟꯕꯥꯟ ꯃꯆꯥ, ꯀꯣꯏꯔꯥꯎꯅꯔꯕ ꯃꯤꯠꯁꯅꯥ ꯑꯅꯤ, ꯃꯔꯣꯟ ꯃꯔꯤ ꯏꯊꯣꯛ ꯊꯣꯛꯇ ꯃꯃꯥ ꯃꯃꯥ, ꯄꯄꯥ ꯄꯄꯥ ꯀꯧꯕꯗꯣ ꯏꯊꯥꯅꯨꯡꯗ ꯆꯦꯠꯅ ꯀꯣꯟꯅꯤꯡꯂꯤꯕ ꯃꯁꯤꯕꯨ ꯅꯨꯡꯁꯤꯕ ꯍꯥꯏꯗꯨꯔꯥ? ꯃꯐꯝ ꯑꯃꯗ ꯆꯠꯂꯦ ꯏꯆꯥꯒꯤ ꯋꯥꯈꯜ, ꯃꯐꯝ ꯑꯃꯗ ꯂꯩꯔꯦ ꯏꯆꯥꯒꯤ ꯋꯥꯈꯜ꯫ ꯏꯆꯥꯒꯤ ꯅꯨꯡꯁꯤꯕꯗ ꯌꯥꯎꯔꯤ ꯅꯨꯡꯁꯤꯕꯒꯤ ꯅꯤꯁꯥ꯫ ꯏꯆꯥꯒꯤ ꯀꯨꯝꯍꯩ ꯌꯦꯡꯕꯅ ꯀꯥꯎꯍꯜꯂꯤ ꯑꯩꯒꯤ ꯑꯋꯥ ꯃꯩꯆꯥꯛ꯫ ꯀꯌꯥꯗ ꯀꯟꯈ꯭ꯔꯕ ꯃꯌꯥꯏꯅꯣ ꯅꯨꯡꯁꯤꯕꯒꯤ ꯃꯌꯥꯏꯁꯦ꯫ ꯅꯤꯡꯁꯤꯡꯂꯤ ꯉꯁꯤꯁꯨ ꯃꯦꯔꯥꯒꯤ ꯊꯥꯅꯤꯜꯗ, ꯏꯉꯥꯒꯤ ꯅꯣꯡꯖꯨ ꯀꯌꯥꯗ, ꯐꯥꯏꯔꯦꯟꯒꯤ ꯑꯉꯥꯎꯕ ꯅꯨꯡꯁꯤꯠ ꯃꯔꯛꯇ, ꯋꯥꯛꯆꯤꯡꯒꯤ ꯎꯂꯦꯟ ꯀꯌꯥꯗ, ꯊꯥꯕꯜ ꯐꯔꯕ ꯑꯍꯤꯡ ꯀꯌꯥ, ꯏꯊꯥꯅꯨꯡꯗ ꯆꯦꯠꯅ ꯀꯣꯟꯖꯈꯤꯕ ꯅꯨꯡꯁꯤꯕ ꯅꯪꯁꯤꯕꯨ ꯊꯃꯣꯏ ꯃꯥꯒꯤ ꯁꯛꯂꯣꯟꯂꯥ? ꯑꯁꯥꯎꯕ, ꯅꯤꯡꯕ ꯀꯥꯏꯕ, ꯄꯦꯟꯗꯕ ꯊꯃꯣꯏ ꯅꯪꯒꯤ ꯁꯛꯂꯣꯟꯂꯥ? ꯊꯃꯣꯏ ꯅꯪꯁꯤꯒꯤ ꯃꯆꯨꯁꯤꯕꯨ ꯑꯉꯥꯡꯕꯅꯤꯁꯨ ꯍꯥꯏꯅꯩ, ꯑꯉꯧꯕꯅꯤꯁꯨ ꯍꯥꯏꯅꯩ꯫ ꯑꯁꯥꯎꯕ ꯃꯇꯝꯗ ꯑꯉꯥꯡꯕ ꯃꯆꯨ ꯑꯣꯏꯕ꯭ꯔꯥ, ꯅꯤꯡꯕ ꯀꯥꯏꯕ ꯃꯇꯝꯗ ꯄꯤꯔꯥꯡꯒꯤ ꯃꯆꯨ ꯑꯣꯏꯕ꯭ꯔꯥ, ꯄꯨꯝꯅꯃꯛ ꯊꯃꯣꯏ ꯅꯪꯒꯤ ꯁꯛꯂꯣꯟꯅꯤ꯫ ꯂꯥꯛꯂꯤꯕꯔꯥ ꯅꯪ ꯏꯐꯝꯗꯒꯤ ꯀꯥꯏꯅ ꯕꯤꯗꯥꯏ ꯂꯧꯕ? ꯅꯪꯅ ꯕꯤꯗꯥꯏ ꯄꯤꯗ꯭ꯔꯤꯉꯩ ꯊꯥꯗꯣꯛꯂꯕꯅꯤ ꯅꯪꯕꯨ ꯃꯇꯝ ꯆꯨꯞꯄꯒꯤ ꯅꯤꯡꯇꯝꯅ꯫ ꯑꯗꯨꯕꯨ ꯀꯥꯏꯅꯔꯝꯗꯥꯏꯒꯤ ꯃꯤꯀꯨꯞꯁꯤꯗ ꯆꯠꯂꯤꯕ ꯈꯣꯡꯆꯠ, ꯊꯥꯡꯂꯤꯕ ꯈꯣꯡꯊꯥꯡ, ꯂꯧꯔꯤꯕ ꯐꯤꯔꯦꯞ, ꯆꯠꯂꯕꯅꯤ ꯄꯨꯝꯅꯃꯛꯄꯨ ꯊꯥꯗꯣꯛꯇꯨꯅ ꯅꯪꯅ ꯆꯠꯇ꯭ꯔꯤꯉꯩ, ꯅꯪꯅ ꯆꯠꯇ꯭ꯔꯤꯉꯩ꯫ ꯁꯦ, ꯅꯨꯡꯁꯤ ꯑꯃꯨꯛꯇ ꯍꯥꯏꯔꯝꯃꯣ꯫ ꯁꯦ, ꯑꯩꯕꯨ ꯅꯨꯡꯁꯤ ꯑꯃꯨꯛꯇ ꯍꯥꯏꯔꯝꯃꯣ꯫ ꯑꯔꯣꯏꯕ ꯃꯤꯀꯨꯞꯁꯤꯗ ꯍꯔꯥꯎ ꯍꯔꯥꯎ ꯆꯠꯆꯈ꯭ꯔꯦ꯫ Thank you. ꯃꯤꯒꯤ ꯑꯁꯨꯛ ꯅꯨꯡꯉꯥꯏꯔꯕ ꯅꯨꯃꯤꯠ ꯑꯁꯤꯗ ꯅꯟꯗꯀꯨꯃꯥꯔꯅ ꯑꯃꯨꯛ ꯀꯞꯄꯝꯃꯤꯁꯤ ꯀꯔꯤꯒꯤꯅꯣ? ꯃꯈꯥ ꯇꯥꯔꯛꯄꯗ ꯀꯧꯁꯤꯟꯖꯔꯤ ꯑꯅꯦꯁꯣꯔꯤ ꯁꯣꯔꯥꯏꯁꯝ꯫ ꯑꯍꯥꯟꯕꯃꯛꯇꯗ ꯄꯨꯝꯅꯃꯛꯄꯨ ꯀꯣꯛ ꯅꯣꯟꯖꯔꯤ꯫ ꯄꯥꯊꯣꯛꯆꯔꯤ ꯑꯩꯒꯤ ꯁꯩꯔꯦꯡ ꯃꯤꯀꯨꯞ ꯈꯨꯗꯤꯡ ꯃꯪꯂꯥꯟꯗ ꯂꯥꯛꯇꯨꯅ꯫ ꯃꯤꯀꯨꯞ ꯈꯨꯗꯤꯡ ꯃꯪꯂꯥꯟꯗ ꯂꯥꯛꯇꯨꯅ ꯀꯔꯤꯒꯤ ꯍꯧꯗꯣꯛꯂꯤ ꯑꯄꯪꯕꯤ ꯃꯨꯖꯥ? ꯃꯤꯅꯝꯕ ꯅꯪꯒꯤ ꯂꯧꯅꯝ ꯋꯥꯍꯩꯗ ꯄꯪꯊꯔꯤ ꯊꯃꯣꯏꯁꯦ ꯅꯨꯡꯁꯤ ꯈꯟꯗꯨꯅ, ꯄꯪꯊꯔꯤ ꯊꯃꯣꯏꯁꯦ ꯅꯨꯡꯁꯤ ꯈꯟꯗꯨꯅ꯫ ꯅꯨꯡꯁꯤꯕ ꯊꯦꯝꯗꯨꯅ ꯊꯃꯣꯏꯒꯤ ꯂꯩꯀꯣꯜꯗ, ꯄꯨꯛꯅꯤꯡꯒꯤ ꯂꯩꯀꯥꯗ ꯅꯈꯨꯠꯅ ꯍꯥꯏꯗꯣꯛꯈꯤ꯫ ꯅꯨꯡꯁꯤꯕꯒꯤ ꯍꯤꯗꯦꯟꯗ ꯂꯥꯛꯈꯤꯅꯤ ꯉꯥꯏꯖꯔꯤ, ꯇꯣꯔꯕꯥꯟ ꯌꯧꯗꯅ ꯅꯥꯏꯇꯣꯝ ꯂꯦꯞꯍꯧꯔꯦ, ꯇꯣꯔꯕꯥꯟ ꯌꯧꯗꯅ ꯅꯥꯏꯇꯣꯝ ꯂꯦꯞꯍꯧꯔꯦ꯫ ꯃꯪꯂꯥꯟꯗ ꯍꯥꯏꯔꯝꯕ ꯅꯨꯡꯁꯤꯒꯤ ꯋꯥꯍꯩꯗꯣ ꯇꯥꯏꯕꯪꯗ ꯃꯩꯔꯤꯒꯤ ꯃꯌꯥꯏꯐꯝ ꯑꯣꯏꯍꯜꯂꯦ꯫ ꯆꯝꯅ ꯍꯤꯡꯖꯕꯤ ꯄꯨꯟꯁꯤ ꯈꯣꯡꯆꯠꯇ ꯃꯤꯠꯂꯨꯗ ꯄꯤꯔꯥꯡ ꯏꯍꯧꯔꯦ ꯉꯁꯤꯗꯤ, ꯃꯤꯠꯂꯨꯗ ꯄꯤꯔꯥꯡ ꯏꯍꯧꯔꯦ ꯉꯁꯤꯗꯤ꯫ ꯄꯨꯝꯅꯃꯛ ꯑꯃꯨꯛꯀ ꯍꯟꯅ ꯀꯧꯅꯤꯡꯖꯩ꯫ ꯕꯦꯕꯤ ꯁꯣꯔꯥꯏꯁꯝ꯫ ꯄꯨꯝꯅꯃꯛꯄꯨ ꯏꯀꯥꯏ ꯈꯨꯝꯅꯕ ꯎꯠꯆꯔꯤ꯫ ꯄꯥꯊꯣꯛꯆꯔꯤ ꯑꯩꯒꯤ ꯁꯩꯔꯦꯡ ꯑꯉꯥꯎꯕ ꯃꯥꯂꯪ꯫ ꯍꯔꯥꯎꯅ ꯑꯣꯛꯈꯤꯗꯦ, ꯆꯩꯕꯤꯈꯤ ꯃꯃꯜ ꯈꯪꯂꯨꯗꯕꯅ꯫ ꯋꯥꯔꯧꯈꯤ, ꯊꯑꯣꯏ ꯋꯥꯑꯣꯏꯗꯦ ꯍꯥꯏꯅꯔꯝꯃꯁꯨ, ꯅꯣꯡꯂꯤꯛꯀ ꯀꯨꯏꯅ ꯂꯥꯞꯅꯔꯛꯂꯕ ꯎꯐꯨꯜ ꯋꯥꯏꯐꯨꯜꯅ ꯀꯨꯞꯁꯤꯟꯈꯤꯗꯨꯅ ꯑꯁꯪꯕ ꯃꯆꯨ ꯎꯗꯅ ꯍꯅꯨ ꯃꯥꯂꯩ ꯀꯥꯔꯕꯤ, ꯀꯦꯟꯒꯗꯧꯕꯗ ꯉꯥꯏꯔꯕ ꯃꯆꯨ ꯀꯝꯂꯕ ꯎꯅꯥꯅꯗꯤ ꯉꯥꯏꯔꯝꯒꯅꯤ ꯅꯪꯕꯨ꯫ ꯈꯜꯂꯨꯗꯦ ꯊꯅꯝꯒꯅꯤ, ꯈꯜꯂꯨꯗꯦ ꯊꯅꯝꯒꯅꯤ ꯐꯥꯏꯔꯦꯜ ꯊꯥ, ꯅꯪꯒꯤ ꯑꯉꯥꯎꯕ ꯃꯥꯂꯪꯅ ꯍꯟꯈ꯭ꯔꯒ ꯅꯥꯀꯦꯟ ꯊꯥꯒꯤ ꯃꯔꯨ ꯀꯣꯛꯂꯕ ꯎꯄꯥꯜꯗ ꯑꯅꯧꯕ ꯌꯦꯅꯤꯡ꯫ ꯀꯌꯥꯗ ꯐꯖꯔꯝꯈ꯭ꯔꯕ ꯃꯔꯤꯅꯣ ꯂꯩꯅꯔꯝꯂꯤꯕ ꯅꯪꯅ꯫ ꯑꯀꯪꯕꯒꯨꯝ ꯎꯔꯕ ꯃꯁꯥꯗ ꯇꯥꯔꯤ ꯍꯥꯏꯕꯒꯨꯝ, ꯁꯦ, ꯁꯤ ꯂꯧꯊꯣꯛꯈ꯭ꯔꯒꯦꯁꯦ, ꯑꯅꯧꯕ ꯑꯃ ꯁꯤꯜꯂꯁꯤ, ꯑꯩ ꯂꯥꯛꯂꯕꯁꯤꯗꯤ꯫ ꯃꯜꯂꯕ ꯐꯤꯖꯣꯜꯒꯨꯝ ꯂꯧꯊꯣꯛꯄꯤꯈ꯭ꯔꯕꯗ ꯀꯦꯜꯂꯤ ꯀꯪꯂꯕ ꯎꯅꯥꯅ ꯃꯥꯏꯀꯩ ꯈꯪꯗꯅ ꯅꯤꯡꯊꯝ ꯐꯤꯗꯥ ꯍꯣꯡꯗꯣꯛꯈꯤꯕꯗ ꯃꯆꯤ ꯃꯆꯤ ꯆꯥꯏꯔꯝꯕ ꯃꯆꯨ ꯊꯣꯛꯇ꯭ꯔꯕ ꯃꯤꯡꯁꯦꯜꯒꯤ ꯑꯇꯤꯌꯥꯗ ꯂꯁꯤꯡ ꯃꯐꯣꯜ ꯂꯩꯆꯤꯟꯅ ꯇꯛꯊꯣꯛꯂꯤ ꯀꯟꯅ ꯇꯔꯨ ꯇꯔꯨ ꯊꯝꯅꯕ꯫ ꯃꯥꯂꯦꯝꯗ ꯁꯤꯗꯦ ꯌꯩꯈꯤꯛꯅꯕ ꯅꯣꯡ ꯄꯨꯕ ꯂꯩꯆꯤꯜꯕꯨ ꯇꯔꯥꯝꯅ ꯑꯣꯛꯆꯅꯕ꯫ ꯅꯨꯡꯁꯤꯗ꯭ꯔꯥ? ꯁꯥꯎꯔꯤꯕ꯭ꯔꯅꯦ ꯍꯧꯖꯤꯛꯁꯨ ꯅꯁꯥꯕꯨ ꯈꯪꯖꯗ? ꯅꯪꯒꯤ ꯁꯥꯎꯍꯨꯝ ꯐꯪꯕꯗ ꯎꯁꯥꯗꯒꯤ ꯀꯦꯟꯈ꯭ꯔꯕ ꯎꯅꯥꯁꯤꯡꯅ ꯀꯣꯏꯄꯥꯏ ꯄꯥꯏꯗꯨꯅ ꯆꯥꯏꯔꯕ ꯐꯥꯎ ꯏꯟꯅꯖꯔꯤ ꯍꯔꯥꯎꯅ ꯅꯇꯨꯡ꯫ ꯄꯨꯟꯁꯤꯟꯗꯨꯅ ꯀꯪꯂꯕ ꯎꯅꯥꯁꯤꯡꯅ ꯅꯁꯥꯗ ꯅꯪꯒꯤ ꯁꯛꯇꯝ ꯎꯍꯜꯂꯤ꯫ ꯍꯟꯈꯤꯕ ꯇꯥꯔꯕꯁꯨ, ꯍꯟꯈꯤꯕ ꯇꯥꯔꯕꯁꯨ ꯅꯥꯊꯩꯗꯨꯅ ꯃꯥꯜꯍꯧꯅꯕꯤ ꯌꯦꯅꯤꯡꯊꯥꯒꯤ ꯃꯇꯧꯕꯨ ꯄꯨꯕꯤꯈꯣꯀꯣ ꯅꯪꯒꯤ ꯅꯣꯡꯂꯩꯗꯨꯅ ꯆꯟꯅꯐꯝ ꯂꯩꯇ꯭ꯔꯕ ꯆꯣꯏꯖꯥꯏꯅꯔꯕ ꯎꯅꯥꯁꯤꯡ ꯑꯁꯤꯕꯨꯁꯨ ꯀꯥꯎꯅꯈ꯭ꯔꯕꯅꯤ ꯃꯈꯣꯏꯒꯤ ꯐꯖꯕ꯫ ꯊꯥꯒꯠꯆꯔꯤ꯫ ꯏꯕꯤꯔꯛꯁꯤ ꯔꯥꯃꯦꯁꯣꯔ ꯂꯥꯏꯁ꯭ꯔꯝ ꯃꯣꯏꯔꯥꯡꯗꯒꯤꯅꯤ꯫ ꯑꯩꯒꯤ ꯁꯩꯔꯦꯡꯒꯤ ꯃꯃꯤꯡ ꯃꯅꯝ꯫ ꯇꯈꯦꯜꯂꯩꯕꯨ ꯂꯩꯈꯣꯛꯇꯒꯤ ꯍꯦꯛꯇꯠꯇꯨꯅ ꯊꯝꯂꯦ ꯃꯅꯝꯈꯥꯗ꯫ ꯅꯨꯖꯥꯒꯤ ꯁꯝꯂꯥꯡ ꯇꯛꯄ ꯃꯈꯩ ꯂꯩꯍꯥꯎ ꯂꯩꯔꯦꯟ ꯂꯨꯆꯤꯡꯂꯦ ꯁꯝꯂꯥꯡꯗ꯫ ꯅꯨꯡꯁꯤꯕ ꯃꯅꯝꯒꯤꯕꯨ ꯅꯠꯇꯕ꯫ ꯃꯥꯅꯤ, ꯃꯥꯅꯤ꯫ ꯅꯨꯡꯁꯤꯕ ꯃꯅꯝꯒꯤꯗꯣ ꯅꯨꯡꯁꯤꯕ ꯃꯅꯝꯒꯤ ꯂꯩ꯫ ꯃꯣꯒꯣꯜ ꯅꯤꯡꯊꯧꯔꯦꯜ ꯁꯥꯍꯖꯍꯥꯟ, ꯃꯣꯒꯣꯜ ꯅꯤꯡꯊꯧꯔꯦꯜ ꯁꯥꯍꯖꯍꯥꯟꯅ ꯃꯁꯥꯅ ꯅꯨꯡꯁꯤꯕꯤ ꯃꯝꯇꯥꯖꯀꯤ ꯅꯨꯡꯁꯤꯕ ꯃꯅꯝꯕꯨ ꯃꯇꯝ ꯆꯨꯞꯄꯒꯤ ꯅꯝꯍꯧꯅꯕ ꯇꯝꯕꯤꯔꯝꯃꯤ ꯈꯨꯗꯣꯜ ꯊꯃꯣꯏ ꯂꯥꯏꯑꯣꯡ ꯈꯨꯗꯤꯡꯗ ꯅꯨꯡꯉꯧ ꯐꯨꯔꯥ ꯇꯥꯍꯟ꯫ ꯃꯤꯀꯨꯞ ꯑꯃ ꯂꯦꯞꯍꯟꯅꯤꯡꯗꯦ ꯃꯅꯝ ꯂꯩꯕ ꯃꯤꯒꯤ ꯃꯅꯥꯛꯇꯗꯤ ꯀꯤꯅꯩ, ꯆꯤꯡꯅꯅꯩ ꯃꯤꯒꯤ ꯃꯅꯝꯗꯤ꯫ ꯀꯌꯥꯗ ꯀꯟꯈ꯭ꯔꯕ ꯃꯤꯒꯤ ꯃꯅꯝ꯫ ꯈꯪꯖꯕ ꯉꯝꯗ꯭ꯔꯤ ꯑꯩꯗꯤ ꯍꯧꯖꯤꯛ ꯐꯥꯎꯕ ꯏꯁꯥꯅ ꯏꯁꯥꯒꯤ ꯃꯅꯝ꯫ ꯑꯩꯒꯤ ꯃꯅꯝꯁꯤꯕꯨ ꯀꯔꯤ ꯃꯅꯝ ꯅꯝꯅꯔꯤꯒꯕ? Thank you. ꯅꯤꯡꯁꯤꯡꯕꯤꯔꯁꯤ, ꯃꯥꯏꯕꯝ ꯕꯤꯔꯦꯟꯗ꯭ꯔ ꯀꯨꯃꯥꯔ꯫ ꯑꯩ ꯁꯩꯔꯦꯡꯒꯤ ꯃꯃꯤꯡ ꯗꯦꯕꯗꯥꯁ꯫ ꯉꯁꯤꯒꯤ ꯑꯍꯤꯡꯁꯦ ꯀꯌꯥꯗ ꯁꯥꯡꯈ꯭ꯔꯕꯅꯣ ꯈꯪꯗꯦ, ꯀꯔꯝꯕ ꯃꯇꯝꯗ ꯅꯣꯡꯉꯥꯟꯒꯗꯧꯔꯤꯕ? ꯗꯦꯕꯗꯥꯁ, ꯇꯨꯝꯊꯕ ꯌꯥꯕ꯭ꯔꯥ ꯌꯦꯡꯉꯨ꯫ ꯑꯩ ꯈꯪꯉꯤ, ꯌꯨꯒꯤ ꯅꯤꯁꯥ ꯂꯩꯔꯤ, ꯑꯗꯨꯕꯨ ꯀꯥꯎꯊꯣꯛꯄꯗꯤ ꯉꯝꯗ꯭ꯔꯦꯅꯦ ꯄꯥꯔꯨꯒꯤ ꯋꯥꯈꯜ, ꯀꯥꯎꯊꯣꯛꯄꯗꯤ ꯉꯝꯗ꯭ꯔꯦꯅꯦ ꯄꯥꯔꯨꯒꯤ ꯋꯥꯈꯜ꯫ ꯉꯁꯤꯗꯤ ꯏꯐꯝꯗ ꯅꯍꯥꯛꯅ ꯄꯤꯕꯤꯔꯝꯂꯦ ꯃꯨꯊꯠꯄ ꯉꯝꯗ꯭ꯔꯕ ꯃꯩꯆꯥꯛ ꯑꯃ ꯀꯥꯏꯅ ꯁꯦꯠꯅꯕꯒꯤ꯫ ꯑꯩꯒꯤ ꯊꯃꯣꯏ ꯂꯩꯀꯥꯅꯨꯡ ꯑꯁꯤꯗ ꯑꯩ ꯁꯤꯟꯊꯔꯦ ꯕꯤꯂꯨꯗꯒꯤ ꯄꯤꯔꯥꯡ ꯃꯔꯣꯜ ꯊꯣꯛꯄ꯫ ꯑꯗꯨꯕꯨ ꯅꯍꯥꯛꯀꯤ ꯃꯔꯥꯜꯗꯤ ꯑꯃꯠꯇꯁꯨ ꯍꯥꯏꯔꯝꯗꯦ꯫ ꯃꯗꯨꯅꯅꯤ ꯏꯈꯨꯠꯅ ꯄꯥꯏꯔꯤꯕ ꯌꯨꯒꯤ ꯄꯥꯇ꯭ꯔ ꯃꯅꯨꯡ ꯑꯁꯤꯗ ꯅꯍꯥꯛꯀꯤ ꯅꯃꯤꯅ ꯂꯨꯐꯦꯠ ꯂꯨꯐꯦꯠ ꯇꯥꯎꯔꯤꯕ꯫ ꯗꯦꯕꯗꯥꯁ, ꯇꯨꯝꯊꯕ ꯌꯥꯕ꯭ꯔꯥ ꯌꯦꯡꯉꯨ꯫ ꯑꯩ ꯈꯪꯉꯤ ꯌꯨꯒꯤ ꯅꯤꯁꯥ ꯂꯩꯔꯤ ꯍꯥꯏꯕ, ꯑꯗꯨꯕꯨ ꯀꯥꯎꯊꯣꯛꯄꯗꯤ ꯉꯝꯗ꯭ꯔꯦꯅꯦ ꯄꯥꯔꯨꯒꯤ ꯋꯥꯈꯜ, ꯄꯥꯔꯨꯒꯤ ꯋꯥꯈꯜ꯫ Still loving you, still loving you. ꯃꯌꯥꯝ ꯑꯃꯨꯛꯀ꯫ ꯃꯊꯪꯗ ꯀꯧꯁꯤꯟꯖꯔꯤ ꯗꯣꯛꯇꯔ ꯀꯣꯏꯖꯝ ꯁꯥꯟꯇꯤꯕꯂꯥ꯫ ꯑꯩꯒꯤ ꯁꯩꯔꯦꯡꯒꯤ ꯃꯃꯤꯡ ꯑꯩꯒꯤ ꯈꯨꯟꯖꯥ꯫ ꯌꯥꯊꯪꯒꯤ ꯆꯩꯕꯨꯜ ꯅꯝꯗ ꯊꯣꯡ, ꯌꯥꯊꯪꯒꯤ ꯆꯩꯕꯨꯜ ꯅꯝꯗ ꯊꯣꯡ, ꯆꯦꯜꯂꯤ ꯁꯒꯣꯜꯒꯨꯝ ꯑꯩꯒꯤ ꯈꯨꯟꯖꯥꯁꯤꯡ꯫ ꯉꯥꯛꯂꯤ ꯈꯨꯟꯒꯤ ꯈꯨꯟꯗꯣꯜꯁꯤꯡ, ꯉꯥꯛꯂꯤ ꯆꯤꯡꯁꯥꯡ ꯅꯥꯄꯣꯝꯁꯤꯡ꯫ ꯈꯨꯟꯗꯣꯟꯁꯤꯒꯤ ꯆꯤꯡꯁꯥꯡ ꯅꯥꯄꯣꯝ, ꯄꯜꯅꯤ ꯄꯜ ꯂꯩꯕꯥꯛꯁꯤꯒꯤ꯫ ꯂꯦꯡꯊꯔꯛꯀꯅꯤ ꯂꯩꯃꯥꯕ ꯈꯨꯟꯒꯤ ꯈꯨꯟꯌꯥꯏꯗ꯫ ꯇꯥꯝꯅ ꯇꯥꯝꯅ ꯃꯔꯛ ꯃꯔꯛ ꯄꯨꯡꯒꯤ ꯅꯣꯡꯅ ꯈꯣꯡꯂꯛꯄꯒꯨꯝ, ꯅꯣꯡꯈꯣꯡꯂꯛꯇ ꯅꯣꯡꯊꯥꯡ ꯀꯨꯞꯂꯛꯄꯒꯨꯝ, ꯈꯪꯄ꯭ꯔꯦꯛ ꯈꯪꯄ꯭ꯔꯦꯛ ꯈꯪꯍꯟ ꯈꯨꯟꯖꯥꯁꯤꯡ ꯊꯋꯥꯏ ꯃꯆꯥꯕꯨ ꯈꯪꯅꯤꯛ ꯈꯪꯅꯤꯛ ꯅꯤꯛꯍꯟ꯫ ꯌꯦꯡꯂꯒꯅꯤ ꯃꯈꯣꯏ ꯅꯨꯡꯁꯤꯠꯀꯨꯝ ꯅꯣꯡꯂꯩꯒꯨꯝ, ꯈꯪꯁꯤꯠ ꯁꯤꯠꯂꯒꯅꯤ ꯈꯨꯟꯒꯤ ꯈꯨꯟꯗꯣꯟꯗ, ꯆꯤꯡꯁꯥꯡ ꯅꯥꯄꯣꯝꯗ, ꯃꯔꯝꯗꯤ ꯌꯨꯡꯂꯤ ꯅꯨꯡꯕꯤ ꯀꯌꯥ ꯀꯌꯥ ꯃꯥꯡꯐꯗ꯭ꯔꯕ ꯄꯨꯋꯥꯔꯤꯒꯤ ꯂꯥꯇꯝ ꯌꯦꯛꯂꯗꯨꯅ ꯑꯩꯒꯤ ꯈꯨꯟꯖꯥꯁꯤꯡ ꯉꯥꯛ ꯁꯦꯟꯖꯩ ꯃꯥꯡꯗ꯭ꯔꯕ ꯂꯟꯅꯤ ꯈꯟ꯫ ꯁꯒꯣꯜꯒꯨꯝ ꯍꯨꯃꯥꯡ ꯂꯣꯛꯏ ꯆꯦꯟꯊꯔꯗꯨꯅ ꯑꯀꯟꯕ ꯅꯣꯡꯖꯨꯗ, ꯑꯌꯥꯛꯄ ꯅꯨꯡꯁꯥꯗ, ꯅꯤꯡꯊꯝꯒꯤ ꯎꯂꯦꯟꯗ, ꯑꯉꯝꯕꯁꯤꯡꯒꯤ ꯌꯥꯊꯪꯒꯤ ꯆꯩꯊꯥꯗ꯫ ꯈꯨꯟꯖꯥꯒꯤ ꯊꯋꯥꯏ ꯃꯃꯜꯒ ꯁꯤꯟꯅꯩ ꯀꯔꯤꯒꯨꯝꯕ ꯀꯥꯏꯊꯔꯛꯄꯗ ꯄꯨꯋꯥꯔꯤꯒꯤ ꯂꯥꯇꯝꯒꯤ ꯄꯤꯛꯂ ꯃꯆꯦꯠ ꯈꯔꯗ꯫ ꯌꯥꯊꯪꯅꯤ ꯌꯥꯊꯪ, ꯃꯁꯤꯁꯨ ꯂꯩꯃꯥꯕꯒꯤ ꯂꯦꯡꯗ꯭ꯔꯕ꯫ ꯄꯥꯏꯔꯛꯏ ꯂꯝꯒꯤ ꯆꯦꯛꯂꯥ ꯀꯌꯥꯁꯨ ꯌꯦꯡꯂꯝꯃꯤ ꯀꯣꯏꯅ ꯀꯣꯏꯅ ꯄꯥꯏꯔꯗꯨꯅ, ꯁꯨꯝꯍꯠꯈꯤ ꯃꯈꯣꯏ ꯊꯦꯟꯗꯨꯅ ꯊꯝꯂꯤꯕ ꯌꯦꯜꯍꯧꯉꯩꯒꯤ ꯁꯛꯇꯝꯁꯤꯗ ꯂꯝꯗꯝꯁꯤꯒꯤ꯫ ꯈꯨꯟꯖꯥꯒꯤ ꯑꯉꯥꯡꯁꯤꯡ ꯆꯤꯕꯣꯟ ꯆꯤꯕꯣꯟ, ꯇꯨꯝꯄꯛ ꯇꯨꯝꯄꯛ ꯌꯦꯡꯖꯩ ꯂꯝꯒꯤ ꯆꯦꯛꯂꯥꯁꯤꯡꯗ ꯋꯥꯡꯅ ꯉꯛ ꯊꯦꯛꯀꯠꯇꯨꯅ, ꯏꯋꯥꯎ ꯏꯋꯥꯎ ꯋꯥꯎꯔꯗꯨꯅ, ꯃꯀꯣꯛ ꯏꯐꯥ ꯐꯥꯔꯗꯨꯅ꯫ ꯂꯝꯒꯤ ꯆꯦꯛꯂꯥꯁꯤꯡ ꯂꯝꯗꯟꯈꯤꯗꯦ ꯎꯖꯥꯎ ꯄꯥꯝꯕꯤꯗ, ꯐꯖꯕ ꯃꯁꯥ ꯈꯞꯂꯗꯨꯅ ꯄꯥꯏꯈꯤ ꯈꯨꯟꯖꯥꯁꯤꯡꯕꯨ ꯊꯛꯀꯠꯍꯜꯂꯝꯂꯒ ꯉꯥꯏꯍꯥꯛ ꯈꯣꯡꯒꯣꯠ꯫ ꯈꯨꯟꯁꯤꯗꯤ, ꯑꯩꯒꯤ ꯈꯨꯟꯗꯤ ꯊꯋꯥꯏꯅꯤ ꯂꯝꯗꯝꯁꯤꯒꯤ꯫ ꯂꯩꯔꯤ ꯇꯥꯕꯨꯡꯅꯨꯡꯗ ꯄꯨꯋꯥꯔꯤꯒꯤ ꯈꯣꯏꯔꯤ ꯅꯤꯟꯁꯥꯡ ꯈꯣꯡꯒꯨꯜꯁꯤꯕꯨ ꯇꯠꯇꯅ ꯂꯥꯛꯏ ꯅꯍꯥ ꯂꯥꯡꯖꯦꯡ ꯃꯊꯣꯛꯂꯛꯄꯁꯤꯡ, ꯂꯥꯏꯒꯨꯝꯂꯕ ꯂꯧꯁꯤꯡꯕꯁꯤꯡ, ꯏꯔꯩꯕꯥꯛꯀꯤ, ꯏꯔꯝꯗꯝꯒꯤ ꯂꯥꯏꯕꯛ ꯈꯦꯂꯥꯏ ꯌꯦꯛꯂꯗꯨꯅ꯫ ꯈꯨꯟꯖꯥꯁꯤꯡ, ꯑꯩꯒꯤ ꯈꯨꯟꯖꯥꯁꯤꯡ, ꯂꯧꯁꯤꯡ ꯃꯤꯀꯞ ꯊꯣꯛꯂꯗꯨꯅ ꯃꯁꯥ ꯈꯤꯡ ꯈꯤꯡ ꯈꯤꯡꯗꯣꯛꯏ, ꯆꯦꯟꯊꯔꯛꯏ ꯂꯧꯁꯤꯡ ꯏꯆꯦꯜ, ꯅꯨꯃꯤꯠꯀꯤ ꯃꯩꯁꯥꯗ ꯎꯟꯅ ꯏꯆꯦꯜ ꯅꯥꯏꯔꯛꯄꯒꯨꯝ꯫ ꯀꯨꯏꯗꯦ, ꯀꯨꯏꯔꯝꯗꯦ ꯃꯤꯀꯨꯞ ꯑꯃ ꯈꯪꯉꯥꯟ ꯉꯥꯜꯍꯜꯂꯝꯂꯒ ꯅꯨꯡꯁꯤꯠꯀꯤ ꯁꯎꯟꯗ ꯄꯣꯗꯣꯟꯒꯤ ꯃꯩꯔꯥꯅ ꯃꯨꯠꯈꯤꯒꯨꯝ ꯄꯨꯝꯃꯝ ꯃꯝꯈꯤ ꯑꯩꯒꯤ ꯈꯨꯟ꯫ ꯑꯃꯝꯕ ꯂꯛꯇ ꯃꯁꯥꯕꯨ ꯊꯤꯔ ꯊꯤꯔꯗꯨꯅ ꯑꯩꯒꯤ ꯈꯨꯟꯖꯥ ꯉꯥꯛꯂꯤ ꯄꯨꯋꯥꯔꯤꯒꯤ ꯂꯥꯇꯝꯁꯤꯡ꯫ ꯍꯛꯇꯨꯅ ꯌꯨꯡꯂꯤꯕ ꯅꯨꯡꯕꯤ ꯊꯛꯇ ꯌꯥꯊꯪ ꯑꯃꯁꯨ ꯌꯨꯡꯂꯤ ꯅꯨꯡꯕꯤ ꯊꯛꯇ ꯈꯣꯠꯂꯗꯨꯅ ꯀꯥꯏꯍꯟꯕꯗ ꯁꯛꯇꯝꯁꯤꯡꯁꯦ ꯃꯃꯜꯅꯤ ꯈꯨꯟꯖꯥꯒꯤ ꯊꯋꯥꯏꯁꯤꯡꯅ꯫ ꯌꯥꯊꯪ ꯑꯁꯦ ꯄꯥꯔ ꯄꯥꯔꯗꯨꯅ ꯑꯩꯒꯤ ꯈꯨꯟꯖꯥꯁꯤꯡ ꯂꯨꯞꯊꯔꯛꯂꯤ ꯑꯁꯨꯝ ꯑꯁꯨꯝ ꯑꯃꯝꯕ ꯏꯄꯥꯛ ꯏꯔꯣꯜꯅꯨꯡꯗ꯫ ꯌꯥꯊꯪ ꯌꯨꯝꯕꯤꯅ ꯋꯥꯡꯈꯠꯂꯛꯏ ꯑꯁꯨꯝ ꯑꯁꯨꯝ ꯁꯤꯡꯅꯔꯗꯨꯅ ꯈꯨꯟꯖꯥꯒꯤ ꯄꯨꯟꯁꯤꯕꯨ꯫ ꯑꯅꯤꯁꯨꯕ ꯁꯩꯔꯦꯡꯁꯤ ꯑꯩ ꯁꯤꯗ ꯅꯨꯡꯁꯤ ꯁꯩꯔꯣꯜ ꯑꯣꯏꯕꯁꯤꯗ ꯌꯥꯝ ꯇꯦꯟꯅ ꯑꯃꯈꯛ ꯈꯣꯠꯆꯕꯅꯤ꯫ ꯁꯩꯔꯦꯡꯒꯤ ꯃꯃꯤꯡꯁꯤ ꯅꯨꯡꯁꯤꯕ ꯍꯥꯏꯅ ꯀꯧꯖꯔꯦ꯫ ꯄꯨꯡꯉꯧ ꯉꯧꯅ ꯁꯥꯠꯂꯕ ꯍꯩꯈꯥ ꯃꯄꯥꯟ, ꯒꯨꯂꯥꯞ ꯃꯆꯨꯒꯤ ꯆꯨꯝꯕ꯭ꯔꯩ ꯃꯄꯥꯟꯅ ꯔꯤꯡꯇꯣꯟ ꯑꯣꯜꯂꯗꯨꯅ ꯄꯨꯔꯛꯏ ꯅꯨꯡꯁꯤ ꯃꯄꯥꯎ꯫ ꯑꯊꯦꯡꯕ ꯑꯍꯤꯡꯗ ꯕꯁꯟꯇ ꯂꯩꯅꯝ ꯁꯛꯀꯥꯏꯍꯜꯂꯗꯨꯅ ꯐꯣꯡꯉꯝꯗ꯭ꯔꯕ ꯊꯃꯣꯏ ꯃꯄꯥꯎ ꯈꯣꯡꯕꯤꯗꯗ ꯐꯣꯡꯗꯣꯛ, ꯂꯩꯕꯥꯛ ꯂꯩꯔꯣꯜ ꯅꯝꯊ, ꯁꯨꯡꯍꯥꯏ ꯍꯥꯏꯗ ꯐꯣꯡꯗꯣꯛꯈꯤꯕ ꯋꯥꯍꯩꯁꯤꯡ ꯃꯦꯔꯥꯒꯤ ꯊꯥꯕꯜꯗ ꯈꯨꯕꯤꯇꯅ ꯆꯤꯡꯈꯠ, ꯑꯔꯣꯠ ꯑꯐꯣꯡ ꯊꯝꯗ, ꯊꯃꯣꯏ ꯄꯨꯡꯍꯥꯡ ꯍꯥꯡ, ꯍꯛꯆꯥꯡ ꯄꯨꯡꯍꯥꯡ ꯍꯥꯡ, ꯑꯊꯤꯡꯕ ꯂꯩꯇ꯭ꯔꯕ ꯋꯥꯍꯩꯒꯤ ꯏꯆꯦꯜ, ꯋꯥꯍꯩꯒꯤ ꯃꯨꯔꯇꯤ, ꯋꯥꯍꯩꯇꯒꯤ ꯃꯨꯔꯇꯤ꯫ ꯍꯥꯏꯌꯨꯅꯦ, ꯍꯥꯏꯌꯨꯅꯦ ꯍꯦ ꯅꯨꯡꯁꯤꯕ, ꯀꯗꯥꯏꯗꯕꯨ ꯂꯣꯠꯂꯤꯕ ꯅꯍꯥꯛꯅ? ꯀꯅꯥꯗꯕꯨ ꯍꯥꯞꯂꯤꯕ ꯁꯨꯝꯍꯠꯄ ꯅꯨꯡꯁꯤꯒꯤ ꯏꯈꯧ, ꯉꯥꯏꯕꯒꯤ ꯉꯝꯈꯩ? ꯍꯥꯏꯌꯨꯅꯦ ꯅꯨꯡꯁꯤꯕ, ꯍꯥꯏꯌꯨꯅꯦ ꯅꯨꯡꯁꯤꯕ ꯍꯥꯏꯕꯕꯨ ꯀꯔꯤꯅꯣ? ꯁꯤꯗ ꯁꯟꯗꯤꯕꯂꯥ ꯁꯩꯔꯦꯡ ꯑꯅꯤ ꯈꯨꯗꯣꯜ ꯇꯝꯕꯤꯔꯝꯃꯤ꯫ ꯑꯔꯣꯏꯕ ꯉꯁꯤꯒꯤ ꯀꯕꯤ ꯁꯝꯃꯦꯂꯟ ꯑꯁꯤꯒꯤꯗꯤ ꯑꯩꯈꯣꯏ ꯈꯣꯟꯗꯣꯜ ꯂꯪꯕ ꯍꯥꯏꯖꯕ ꯇꯥꯔꯦ꯫ ꯃꯁꯤ ꯉꯁꯥꯏꯗꯁꯨ ꯂꯥꯏꯔꯤꯛ ꯐꯣꯡꯈꯤꯕ, ꯍꯧꯖꯤꯛ ꯐꯥꯎꯕ ꯂꯩꯕꯤꯔꯒꯗꯤ ꯑꯦ.ꯀꯦ. ꯇꯦꯟꯁꯨꯕꯝ ꯂꯦꯡꯁꯤꯟꯕꯤꯔꯛꯀꯅꯤ, ꯂꯦꯡꯁꯤꯟꯕꯤꯔꯛꯁꯤ꯫ ꯍꯧꯖꯤꯛ ꯐꯥꯎꯕ ꯂꯩꯕꯤꯔꯤꯕ ꯑꯣꯖꯥꯁꯤꯡ ꯏꯀꯥꯏ ꯈꯨꯝꯅꯕ ꯎꯠꯆꯔꯤ꯫ ꯉꯁꯤ ꯑꯩꯒꯤ ꯂꯥꯏꯔꯤꯛ ꯐꯣꯡꯕꯁꯤꯗ ꯗꯥꯏꯁꯇ ꯂꯦꯡꯁꯤꯟꯕꯤꯔꯤꯕ ꯑꯣꯖꯥ ꯑꯍꯨꯝꯃꯛ ꯏꯁꯩ ꯏꯕ ꯉꯥꯛꯇꯅꯤ꯫ ꯑꯣꯖꯥ ꯁꯅꯥꯝ ꯇꯣꯝꯕ, ꯑꯗꯨꯒ ꯄ꯭ꯔꯁꯤꯗꯦꯟ ꯑꯣꯏꯕꯤꯔꯤꯕ ꯑꯣꯖꯥ ꯀꯤꯔꯟ ꯀꯨꯃꯥꯔ, ꯌꯥꯝ ꯃꯁꯛ ꯅꯥꯏꯕ ꯔꯦꯗꯤꯑꯣꯒꯤ, ꯑꯗꯨꯒ ꯑꯣꯖꯥ ꯌꯨꯝꯅꯥꯝ ꯏꯕꯣꯝꯆꯥꯗꯤ ꯀꯅꯥꯝꯇꯅ ꯈꯪꯉꯝꯗꯕ, ꯑꯩꯗꯤ ꯑꯣꯖꯥ ꯃꯁꯥꯃꯛꯅ ꯍꯥꯏꯕꯗꯤ ꯇꯥꯈ꯭ꯔꯦ꯫ 2014 ꯑꯣꯏꯒꯅꯤ, 12 ꯅꯠꯇ꯭ꯔꯒ 14꯫ ꯃꯁꯤ ꯀꯩꯅꯣꯅꯤ, ꯑꯩ ꯌꯥꯝ ꯄꯟꯖꯅꯤꯡꯕ꯫ ꯀꯩꯅꯣ, ꯑꯗ ꯑꯣꯖꯥꯅ ꯃꯥ ꯔꯦꯗꯤꯑꯣꯒꯤ ꯑꯦꯄ꯭ꯔꯨꯞ ꯑꯣꯏ꯫ ꯑꯩꯈꯣꯏ ꯑꯣꯖꯥ ꯈꯨꯃꯟꯊꯦꯝ ꯄ꯭ꯔꯀꯥꯁꯀꯤ ꯏꯆꯦꯒꯤ ꯁꯝꯁꯦ ꯂꯥꯏꯔꯤꯛ ꯃꯁꯛ ꯇꯥꯛꯄꯗ ꯑꯩ ꯔꯦꯗꯤꯑꯣꯒꯤ ꯑꯦꯄ꯭ꯔꯨꯞ ꯂꯤꯔꯤꯁꯤꯁꯅꯤ꯫ ꯑꯗ ꯃꯥꯒꯤ ꯑꯣꯖꯥꯒꯤ, ꯀꯟꯇꯦꯝꯄꯔꯔꯤ, ꯑꯩꯈꯣꯏꯒꯤ, ꯑꯩꯅ ꯈꯟꯕꯗ ꯑꯣꯖꯥ ꯊꯥꯡꯖꯝ ꯏꯕꯣꯕꯤ ꯁꯛꯂꯥ, ꯑꯣꯖꯥ ꯕꯨꯕꯣ ꯁꯅꯥꯅꯔꯥ, ꯀꯩꯁꯥꯝ ꯄ꯭ꯔꯤꯌꯣꯀꯨꯃꯥꯔꯅ ꯅꯣꯛꯅꯕꯗꯒꯤꯔꯥ ꯈꯪꯗꯦ, ꯃꯣꯏꯒꯤ ꯀꯣꯂꯤꯛ ꯈꯔꯅ ꯅꯣꯛꯅꯕꯗꯤ ꯇꯣꯛꯑꯦ ꯍꯥꯏ꯫ ꯏꯁꯩ ꯆꯤꯊꯤ ꯀꯥꯏ ꯑꯩ ꯇꯥꯖꯕ꯫ ꯑꯗꯨ ꯑꯦꯅꯤꯋꯦ, ꯑꯩꯒꯤ ꯑꯔꯣꯏꯕ, ꯃꯁꯤ ꯃꯔꯝꯗ ꯑꯣꯖꯥꯅ ꯇꯥꯛꯄꯤꯒꯅꯤ꯫ ꯑꯩꯒꯤ ꯇꯦꯜꯂꯕ ꯁꯩꯔꯦꯡꯒꯤ ꯃꯃꯤꯡ, ꯑꯩ ꯅꯣꯛꯀꯦ꯫ ꯁꯤꯠ ꯅꯥꯟꯅ ꯀꯣꯒꯣꯛꯅ ꯃꯇꯝꯒꯤ ꯅꯨꯡꯁꯤꯠꯅ ꯍꯦꯛ ꯍꯦꯛ ꯍꯨꯝꯂꯛꯄꯗ, ꯁꯤꯠ ꯅꯥꯟꯅ ꯀꯣꯒꯣꯛꯅ ꯃꯇꯝꯒꯤ ꯅꯨꯡꯁꯤꯠꯅ ꯍꯦꯛ ꯍꯦꯛ ꯍꯨꯝꯂꯛꯄꯗ, ꯃꯨꯁꯤꯟ ꯃꯨꯅ ꯍꯥꯃꯨꯛ ꯇꯩꯍꯧꯔꯕ ꯂꯝꯃꯩꯅ ꯆꯥꯛꯊꯦꯛꯈ꯭ꯔꯕ ꯊꯃꯣꯏꯅꯤ꯫ ꯃꯪꯗ ꯐꯥꯎꯕ ꯃꯪꯂꯨꯗ꯭ꯔꯕ ꯃꯣꯜꯂꯕ ꯈꯨꯠꯅ ꯁꯨꯛꯊꯥ ꯊꯥꯖꯗꯅ ꯇꯥꯏꯕꯪꯗ ꯁꯣꯛꯂꯛꯄꯗ ꯀꯪꯂꯨꯔꯕ ꯏꯆꯦꯜ ꯇꯞꯅ ꯇꯞꯅ ꯏꯃꯥꯏ ꯆꯣꯜꯂꯛꯂꯤ꯫ ꯃꯤꯔꯛꯇꯒꯤ ꯂꯥꯞꯅ, ꯌꯥꯝꯅ ꯂꯥꯞꯅ, ꯅꯥꯊꯩꯗꯨꯅꯇ, ꯃꯥꯏꯊꯤꯗꯨꯅꯇ ꯂꯥꯛꯂꯕ ꯍꯔꯥꯎꯕꯒꯤ ꯄꯤꯅ ꯆꯥꯝꯊꯣꯛꯂꯕ ꯄꯨꯟꯁꯤ ꯂꯩ ꯄꯣꯝꯂꯛꯂꯦ ꯂꯩꯀꯪꯂꯥ꯫ ꯃꯤꯅꯣꯛ ꯃꯩꯁꯥ ꯃꯤꯋꯥꯒꯤ ꯅꯣꯡ ꯆꯨꯔꯛꯄꯗ ꯏꯃꯨꯡ ꯅꯣꯡ ꯌꯥꯍꯤ ꯌꯨꯕ ꯏ ꯀꯨꯞꯄ ꯃꯜꯂꯕ ꯌꯨꯝꯊꯛꯇꯒꯤ ꯄꯨꯝꯇꯥꯎ ꯇꯥꯎꯕ ꯏꯁꯤꯡꯗ ꯏꯔꯥꯛꯅꯗꯨꯅ ꯁꯤꯒꯅꯤ ꯈꯟꯗꯨꯅ ꯀꯥꯏꯅꯕ ꯀꯤꯗꯅ ꯆꯠꯂꯒꯦ ꯈꯜꯂꯕꯗꯤ ꯆꯥꯟꯅꯕꯤ, ꯅꯪꯅ ꯃꯤꯅꯝꯂꯅꯤ ꯅꯨꯡꯁꯤꯕ ꯑꯃꯁꯨꯡ ꯄꯨꯟꯁꯤ꯫ ꯃꯤꯀꯨꯞꯇꯨꯗ ꯑꯩ ꯅꯣꯛꯂꯒꯦ, ꯃꯔꯝꯗꯤ ꯀꯞꯄꯁꯦ ꯑꯣꯛꯂꯦ, ꯀꯞꯄꯁꯦ ꯄꯦꯜꯂꯦ꯫ ꯅꯣꯛꯂꯒꯦ꯫ ꯑꯔꯣꯏꯕ ꯁꯩꯔꯦꯡ ꯇꯤꯀꯦꯟꯗ꯭ꯔꯖꯤꯠ ꯑꯁꯨꯕꯗꯒꯤ ꯇꯥꯃꯤꯟꯅꯔꯕ ꯃꯇꯨꯡ ꯑꯁꯤꯗꯤ ꯍꯧꯅꯕꯤ ꯃꯇꯨꯡ ꯏꯟꯅ ꯃꯈꯥ ꯇꯥꯔꯛꯄ ꯊꯧꯔꯝ ꯑꯁꯤ ꯑꯣꯖꯥ ꯔꯥꯖꯦꯟꯗ꯭ꯔꯗ ꯑꯃꯨꯛ ꯈꯨꯠꯁꯤꯟꯅꯖꯔꯤ꯫ ꯊꯥꯒꯠꯆꯔꯤ, ꯏꯆꯦ꯫ ꯌꯥꯝꯕꯦꯝ ꯇꯣꯝꯕꯤ, ꯁꯩꯔꯦꯡ ꯁꯩꯊꯕ ꯍꯧꯕꯗꯒꯤ ꯂꯣꯏꯕ ꯐꯥꯎ ꯄ꯭ꯔꯣꯒ꯭ꯔꯥꯝ ꯀꯟꯗꯛ ꯇꯧꯕꯤꯔꯝꯕ, ꯑꯗꯨꯒ ꯍꯧꯖꯤꯛ ꯂꯣꯏꯕ ꯐꯥꯎ ꯐꯝꯕꯤꯔꯤꯕꯁꯤ, ꯁꯩꯔꯦꯡ ꯄꯥꯊꯣꯛꯇꯅ ꯆꯠꯈꯤꯕꯁꯤꯡꯁꯨ ꯋꯥꯔꯧꯕꯤꯗꯅꯕ ꯃꯊꯪꯗꯒꯤꯗꯤ ꯑꯩꯈꯣꯏ ꯑꯌꯨꯛꯀꯨꯝꯕꯗꯒꯤ ꯍꯧꯔꯒ ꯃꯌꯥꯝꯒꯤ ꯄꯦꯟꯅꯕ ꯁꯤꯟꯖꯔꯒꯦ ꯃꯊꯪ ꯆꯍꯤꯗꯗꯤ꯫ ꯊꯧꯔꯝꯒꯤ ꯃꯈꯥ ꯆꯠꯊꯖꯔꯛꯄ ꯑꯣꯏꯅ ꯃꯊꯪ ꯑꯁꯤꯗꯤ ꯏꯀꯥꯏ ꯈꯨꯝꯅꯖꯔꯤꯕ ꯉꯁꯤꯒꯤ ꯂꯥꯏꯔꯤꯛ ꯐꯣꯡꯕꯗꯅ ꯑꯊꯣꯏꯕ ꯃꯤꯊꯨꯡꯂꯦꯟ ꯑꯣꯏꯕꯤꯈꯤꯕ, ꯑꯗꯨꯒ ꯁꯩꯔꯦꯡ ꯁꯩꯊꯅꯕꯗꯅ ꯁꯩꯔꯦꯡ ꯃꯄꯨ ꯑꯣꯏꯕꯤꯔꯤꯕ ꯏꯀꯥꯏ ꯈꯨꯝꯅꯖꯔꯤꯕ ꯃꯤꯡ ꯑꯣꯏꯅ ꯄꯟꯖꯔꯕꯗ ꯑꯣꯖꯥ ꯌꯨꯝꯂꯩꯕꯝ ꯏꯕꯣꯝꯆꯥ, ꯊꯧꯔꯝ ꯑꯃ ꯂꯤꯅ ꯋꯥꯐꯝ ꯈꯔ ꯊꯝꯕꯤꯅꯕ ꯅꯨꯡꯁꯤꯖꯔꯤ꯫ ꯍꯦꯛ ꯃꯔꯝꯗ ꯀꯨꯏꯅ ꯉꯥꯡꯒꯦ ꯈꯜꯂꯒ ꯑꯩꯒꯤ ꯃꯔꯝꯗ ꯀꯨꯏꯅ ꯉꯥꯡꯉꯦ, ꯁ꯭ꯋꯥꯏꯁꯤꯗ ꯂꯣꯏꯁꯤꯟꯖꯔꯒꯦ꯫ ꯊꯥꯒꯠꯆꯔꯤ ꯑꯣꯖꯥ ꯌꯨꯝꯂꯩꯕꯝ ꯏꯕꯣꯝꯆꯥ, ꯉꯁꯤꯒꯤꯅ ꯊꯧꯔꯝ ꯃꯄꯨ ꯑꯃꯗꯤ ꯁꯩꯔꯦꯡ ꯄꯨꯔꯦꯜ꯫ ꯌꯥꯝꯅ ꯇꯦꯟꯅ ꯊꯦꯡꯉꯕ ꯃꯇꯝꯁꯤꯗ ꯃꯔꯨꯑꯣꯏꯕ ꯋꯥꯐꯝ ꯈꯤꯇꯪ ꯊꯝꯕꯤꯔꯝꯕ꯫ ꯃꯊꯪꯗ ꯉꯁꯤꯒꯤ ꯁꯤꯒꯨꯝꯕ ꯊꯧꯔꯝ ꯑꯁꯤꯒꯤ ꯊꯧꯔꯝ ꯃꯄꯨ ꯑꯣꯏꯕꯤꯔꯤꯕ ꯏꯀꯥꯏ ꯈꯨꯝꯅꯖꯔꯤꯕ ꯁ꯭ꯔꯤ ꯅꯣꯡꯃꯥꯏꯊꯦꯝ ꯀꯤꯔꯟ ꯀꯨꯃꯥꯔ ꯁꯤꯡꯍꯕꯨ ꯊꯧꯔꯝ ꯃꯄꯨꯒꯤ ꯋꯥꯔꯣꯜ ꯊꯝꯕꯤꯅꯕ ꯅꯣꯂꯨꯛꯆꯔꯤ꯫ ꯑꯉꯟꯕ ꯃꯌꯥꯝ ꯑꯃ ꯉꯟꯅ ꯆꯠꯈ꯭ꯔꯦ꯫ ꯊꯦꯡꯅ ꯂꯥꯛꯄ ꯃꯌꯥꯝꯗꯨꯅ ꯍꯧꯖꯤꯛ ꯂꯩꯍꯧꯔꯤꯁꯦ, ꯑꯗꯨꯒ ꯊꯧꯔꯝꯕꯨ ꯃꯄꯨꯡ ꯐꯥꯍꯟꯕꯤꯔꯤꯁꯦ꯫ ꯑꯗꯨꯅ ꯊꯦꯡꯅ ꯂꯥꯛꯄ ꯃꯌꯥꯝꯕꯨ ꯑꯩ ꯊꯥꯒꯠꯆꯔꯤ꯫ ꯇꯁꯦꯡꯅ ꯑꯩ ꯄꯨꯡ 3 ꯐꯥꯎꯗꯪ ꯂꯥꯛꯄ ꯃꯤ ꯈꯛꯇꯃꯛ ꯔꯦꯖꯤꯁꯇ꯭ꯔꯦꯁꯟ ꯇꯧ, ꯁꯩꯔꯦꯡ ꯄꯥꯅꯕ ꯍꯥꯏꯅ ꯊꯝꯈꯤꯕꯅꯤ꯫ ꯃꯗꯨꯒꯤ ꯂꯛꯁꯃꯟ ꯔꯦꯈꯥꯗꯨꯁꯨ ꯀꯥꯏꯈ꯭ꯔꯦ꯫ ꯑꯗꯨꯕꯨ ꯄꯨꯡ 5 ꯑꯃꯨꯛ ꯍꯥꯏꯕꯅꯤ, 5ꯁꯨ ꯀꯥꯏꯈ꯭ꯔꯦ ꯍꯧꯖꯤꯛ꯫ ꯂꯛꯁꯃꯟ ꯔꯦꯈꯥ ꯄꯨꯔꯥ ꯚꯁꯃ ꯑꯣꯟꯈ꯭ꯔꯕꯅꯦ꯫ ꯑꯗꯨꯕꯨ ꯍꯧꯖꯤꯛ ꯐꯥꯎꯕꯗ ꯁꯨꯛꯂꯦꯡ ꯂꯦꯡꯗꯅ ꯂꯩꯕꯤꯔꯤꯕ ꯃꯌꯥꯝ ꯄꯨꯝꯅꯃꯛꯄꯨ ꯑꯩ ꯊꯥꯒꯠꯆꯔꯤ꯫ ꯃꯔꯨꯑꯣꯏꯅ ꯑꯩꯒꯤ ꯏꯌꯥꯝꯕ, ꯑꯩꯅ ꯑꯩꯒꯤ ꯁꯩꯔꯦꯡꯒꯤ ꯐꯤꯗꯝꯅꯦꯅ ꯍꯥꯏꯖꯕꯗꯣ, ꯑꯗꯨ ꯂꯦꯡꯗꯅ ꯂꯩꯕꯤꯔꯤ꯫ ꯇꯁꯦꯡꯅ ꯑꯩ ꯉꯁꯤꯁꯨ ꯑꯃꯨꯛ ꯍꯟꯅ ꯃꯌꯥꯝꯗ ꯁꯤ ꯍꯥꯏꯕꯗ ꯑꯩ ꯀꯔꯤꯝꯇ ꯆꯤꯡꯅꯗꯦ꯫ ꯃꯔꯝꯗꯤ ꯑꯩꯅ ꯀ꯭ꯂꯥꯁ 7, 8 ꯇꯝꯃꯛꯄ ꯃꯇꯝꯗꯒꯤ ꯀꯅꯥꯅꯣ ꯈꯪꯗꯦ, ꯌꯨꯝꯂꯩꯕꯝ ꯏꯕꯣꯝꯆꯥꯒꯤ ꯁꯩꯔꯦꯡ ꯇꯦꯟꯇꯛ ꯇꯦꯟꯇꯛ ꯇꯧꯕꯁꯦ ꯑꯁꯤꯗ ꯉꯥꯎꯔꯒ ꯂꯥꯛꯄꯅꯦ ꯑꯩꯁꯦ꯫ ꯑꯩ ꯉꯁꯤ ꯐꯝꯄꯥꯛꯁꯤꯗ ꯐꯝꯃꯤꯟꯅꯖꯕ ꯐꯪꯕꯁꯦ ꯏꯁꯣꯔꯅ ꯑꯩꯉꯣꯟꯗ ꯊꯧꯖꯥꯜ ꯑꯃ ꯄꯤꯕꯤꯕꯅꯤ꯫ I feel blessed. Blessed. ꯍꯥꯏꯃꯜꯂꯦꯍꯦ ꯅꯪꯁꯨ꯫ ꯑꯗꯨꯅ ꯉꯁꯤ ꯑꯦꯀꯦꯟꯗ꯭ꯔꯣꯒꯤ ꯂꯥꯏꯔꯤꯛ ꯐꯣꯡꯉꯦ, ꯉꯁꯥꯏ ꯀꯩꯒꯨꯝꯕ ꯋꯥꯍꯩ ꯑꯃ ꯑꯅꯤ ꯈꯔ ꯍꯥꯏꯌꯣꯅ ꯍꯥꯏꯔꯝꯕꯅꯤ꯫ ꯁꯩꯔꯦꯡ ꯏꯁꯩꯁꯤꯒꯤ ꯁꯛꯇꯤꯁꯦ ꯀꯌꯥꯃꯨꯛ ꯌꯥꯝ ꯂꯩꯕꯒꯦ ꯍꯥꯏꯕꯁꯦ ꯑꯩ ꯈꯨꯗꯝ ꯑꯃꯈꯛꯇꯪ ꯊꯝꯖꯔꯒ ꯂꯣꯏꯁꯤꯟꯖꯒꯦ꯫ ꯃꯌꯥꯝ ꯄꯨꯝꯅꯃꯛ ꯋꯥꯅꯔꯕꯅꯤ꯫ ꯇꯁꯦꯡꯅ ꯕꯟꯗꯦ ꯃꯥꯇꯔꯝ, ꯚꯥꯔꯠꯀꯤ ꯅꯤꯡꯇꯝꯕꯒꯤ ꯐ꯭ꯔꯤꯗꯝ ꯁ꯭ꯇ꯭ꯔꯒꯜꯒꯤ ꯂꯥꯟꯒꯤ ꯃꯟꯇ꯭ꯔ ꯑꯃ ꯑꯣꯏꯔꯤꯕꯁꯦ, ꯃꯁꯤ ꯁꯩꯔꯦꯡ ꯑꯃꯅꯤ꯫ ꯁꯩꯔꯦꯡꯁꯤ ꯕꯪꯀꯤꯝ ꯆꯟꯗ꯭ꯔꯅ ꯏꯕꯅꯤ꯫ ꯁꯩꯔꯦꯡꯁꯤ ꯑꯗꯨꯛ ꯌꯥꯝ ꯏꯝꯄꯣꯔꯇꯦꯟꯁ ꯂꯩꯔꯝꯗꯦ꯫ 1875ꯗ ꯃꯥꯅ ꯏꯕ ꯁꯩꯔꯦꯡꯁꯤ ꯀꯔꯝꯍꯥꯏꯅ, ꯃꯇꯝꯗꯨꯗ ꯃꯥꯅ ꯑꯦꯗꯤꯇꯔ ꯑꯣꯏꯔꯒ ꯕꯪꯒꯗꯦꯁ ꯍꯥꯏꯗꯅ ꯖꯔꯅꯦꯜ ꯑꯃ ꯐꯣꯡꯉꯦꯕ꯫ ꯖꯔꯅꯦꯜꯁꯤꯒꯤ ꯆꯦꯅꯥꯁꯤ ꯐꯔꯛ ꯇꯥꯅ ꯃꯦꯟꯁꯤꯟꯅꯕꯁꯤ ꯊꯤꯔꯛꯄ ꯃꯇꯝꯗ ꯃꯥꯅ ꯕꯟꯗꯦ ꯃꯥꯇꯔꯝꯁꯦ ꯏꯔꯒ ꯍꯥꯞꯆꯤꯟꯈꯤꯕꯅꯦ꯫ 1875ꯀꯤ ꯋꯥꯔꯤꯅꯤꯁꯦ꯫ ꯁꯤ is very important historical, history ꯑꯣꯏꯅ ꯂꯩꯒꯗꯧꯕꯁꯤ ꯃꯌꯥꯝ ꯅꯤꯡꯁꯤꯡꯕꯤꯌꯨ꯫ ꯑꯗꯨꯗꯒꯤ 1882ꯗ ꯃꯥꯅ ꯑꯅꯟꯗꯃꯊꯁꯤ ꯏꯕꯅꯦꯕ꯫ 1882ꯒꯤ ꯑꯅꯟꯗꯃꯊꯁꯤ ꯊꯣꯛꯂꯛꯄ ꯃꯇꯝꯁꯤꯗ ꯃꯥꯅ ꯉꯁꯥꯏ ꯏꯈꯤꯕ ꯕꯟꯗꯦ ꯃꯥꯇꯔꯝꯒꯤ ꯏꯁꯩꯁꯦ ꯑꯅꯟꯗꯃꯊꯀꯤ ꯄꯥꯔꯠ ꯑꯃ ꯑꯣꯏꯅ ꯃꯌꯥꯝ ꯂꯥꯜꯍꯧꯕ ꯏꯁꯩ ꯁꯛꯄꯒꯤ ꯃꯇꯝꯗ ꯁꯛꯄ ꯑꯣꯏꯅ ꯃꯥꯅ ꯕꯟꯗꯦ ꯃꯥꯇꯔꯝꯁꯦ ꯍꯥꯞꯆꯜꯂꯦꯕ꯫ ꯃꯇꯝꯗꯨꯗꯁꯨ ꯐꯥꯎꯗ꯭ꯔꯤꯕ꯫ ꯐꯥꯎꯔꯛꯀꯗꯣꯏꯁꯦ ꯀꯔꯝꯕ ꯃꯇꯝꯗꯅꯣ ꯍꯥꯏꯗ, 1896ꯇ ꯔꯕꯤꯟꯗ꯭ꯔꯅꯥꯊ ꯇꯦꯒꯣꯔꯅ ꯕꯟꯗꯦ ꯃꯥꯇꯔꯝꯁꯤꯒꯤ ꯏꯁꯩꯁꯦ ꯁꯨꯔ ꯀꯝꯄꯣꯖ ꯇꯧꯔꯦ꯫ ꯁꯨꯔꯁꯦ ꯀꯝꯄꯣꯖ ꯇꯧꯔꯦ꯫ ꯑꯗꯨꯒ ꯏꯟꯗꯤꯌꯥꯟ ꯅꯦꯁꯅꯦꯜ ꯀꯣꯡꯒ꯭ꯔꯦꯁꯀꯤ ꯊꯤꯝ ꯁꯣꯡ ꯑꯣꯏꯅ ꯀꯣꯜꯀꯇꯥꯗ ꯄꯥꯡꯊꯣꯛꯄ ꯏꯟꯗꯤꯌꯥꯟ ꯅꯦꯁꯅꯦꯜ ꯀꯣꯡꯒ꯭ꯔꯦꯁ ꯀꯟꯐꯔꯦꯟꯁꯇ ꯁꯛꯈꯤꯕꯅꯦꯕ꯫ ꯑꯗꯨꯗꯒꯤꯗꯤ ꯑꯅꯟꯗꯃꯊꯁꯤꯗꯤ ꯚꯥꯔꯠꯀꯤ ꯅꯤꯡꯇꯝꯕꯒꯤ ꯌꯥꯍꯧꯁꯤꯒꯤ ꯃꯟꯇ꯭ꯔ ꯍꯥꯏꯕꯗꯨ ꯑꯣꯏꯈ꯭ꯔꯦ꯫ ꯁꯤ ꯅꯤꯡꯁꯤꯡꯕꯤꯌꯨ꯫ ꯑꯗꯨꯅ ꯏꯁꯩ ꯁꯩꯔꯦꯡ ꯍꯥꯏꯕꯁꯤ ꯑꯁꯨꯛꯀꯤ ꯃꯇꯤꯛ ꯏꯝꯄꯣꯔꯇꯦꯟ ꯑꯣꯏ꯫ ꯑꯦꯀꯦꯟꯗ꯭ꯔꯒꯤ ꯏꯁꯩ ꯂꯦꯝꯅ ꯃꯥꯡꯗ꯭ꯔꯤꯁꯤꯅꯤ꯫ ꯍꯥꯟꯅ ꯑꯦꯀꯦꯟꯗ꯭ꯔꯒꯤ ꯏꯁꯩ ꯑꯩ ꯍꯥꯟꯅ ꯂꯣꯏ ꯇꯥꯈ꯭ꯔꯦ꯫ ꯀꯔꯝ ꯀꯥꯟꯗ ꯃꯥ ꯐꯥꯎꯔꯛꯂꯤꯅꯣ? ꯃꯥꯒꯤ ꯉꯁꯤ ꯐꯣꯡꯉꯤꯕꯁꯦ ꯅꯨꯡꯁꯤꯠ ꯁꯤꯠꯇꯅ ꯎꯅꯥꯁꯦ ꯂꯦꯡꯂꯦ ꯍꯥꯏꯕꯁꯦ, ꯁꯤꯗꯒꯤꯅꯦ ꯑꯦꯀꯦꯟꯗ꯭ꯔꯒꯤ ꯃꯃꯤꯡ ꯆꯥꯎ ꯐꯣꯡ ꯂꯥꯎꯅ ꯄꯣꯛꯈꯥꯏꯔꯒ ꯐꯥꯎꯔꯛꯄ ꯇꯧꯔꯤꯁꯤ꯫ ꯑꯗꯨꯅ ꯏꯁꯩ ꯁꯩꯔꯦꯡꯁꯦ ꯑꯁꯨꯛꯀꯤ ꯃꯇꯤꯛ ꯏꯝꯄꯣꯔꯇꯦꯟ ꯑꯣꯏ꯫ ꯃꯁꯤꯗ ꯍꯥꯏꯔꯤꯕꯁꯤ ꯑꯩꯈꯣꯏꯅ ꯎꯔꯤꯕ ꯑꯆꯨꯝꯕ ꯈꯔꯗꯣ, ꯑꯗꯨꯒꯤ ꯕꯤꯌꯣꯟ, ꯑꯩ ꯉꯁꯥꯏ ꯑꯩꯒꯤ ꯏꯌꯥꯝꯕꯒ ꯋꯥꯔꯤ ꯁꯥꯟꯅꯖꯕꯅꯦ, ꯁꯩꯔꯦꯡ ꯑꯃ ꯉꯁꯥꯏ ꯑꯀꯣꯟꯕꯒꯤ ꯄꯥꯈꯤꯕꯗꯨꯗ꯫ He said something, ꯋꯥꯍꯩ ꯈꯔ ꯍꯥꯏꯔꯦꯕ, ꯑꯗꯨꯕꯨ ꯋꯥꯍꯩꯗꯨꯒꯤ ꯉꯝꯈꯩꯒꯤ ꯋꯥꯡꯃꯗ ꯚꯤꯖꯟ ꯑꯃꯈꯛ ꯀ꯭ꯔꯤꯌꯦꯠ ꯇꯧꯋꯦꯕ꯫ ꯑꯗꯨꯅ ꯁꯩꯔꯦꯡꯁꯦ, it has the power to create something beyond the truth. ꯁꯤꯃꯥꯏꯅ ꯍꯥꯏꯖꯔꯒꯦ꯫ ꯑꯗꯨꯅ ꯉꯁꯤ ꯄꯥꯡꯊꯣꯛꯏꯕ ꯅꯨꯡꯁꯤ ꯁꯩꯔꯣꯜ ꯁꯩꯊꯥ ꯍꯥꯏꯕꯁꯦ, ꯁꯤꯒꯤ ꯑꯦꯗꯤꯁꯟꯁꯦ ꯑꯍꯨꯝꯂꯛ ꯅꯠꯇ꯭ꯔꯒ ꯃꯔꯤꯔꯛ ꯁꯨꯕ ꯑꯣꯏꯔꯝꯒꯅꯤ ꯈꯜꯂꯦ꯫ ꯑꯩꯅ ꯈꯟꯕꯗ ꯃꯔꯤꯔꯛ ꯁꯨꯕ ꯑꯣꯏꯔꯝꯗꯧ ꯃꯥꯜꯂꯦ ꯑꯦꯗꯤꯁꯟꯁꯦ꯫ ꯃꯁꯤ ꯍꯧꯖꯤꯛ ꯉꯁꯤ ꯑꯩꯈꯣꯏꯒꯤꯗ ꯌꯥꯎꯗ꯭ꯔꯦ, ꯄ꯭ꯔꯍ꯭ꯂꯥꯗ, ꯍꯥꯟꯅꯒꯤ ꯐꯣꯔꯃꯔ ꯄ꯭ꯔꯦꯁꯤꯗꯦꯟꯠ, ꯃꯥꯁꯤ BJPꯒꯤ ꯚꯣꯠ ꯈꯣꯝꯕꯅꯦ ꯍꯥꯏꯗꯅ ꯇ꯭ꯔꯤꯄꯨꯔꯥꯗ ꯆꯠꯈ꯭ꯔꯦ꯫ ꯑꯗꯨꯅ ꯃꯥꯅ ꯌꯥꯝ ꯀꯟꯅ ꯁꯤ ꯈꯔ ꯄꯟꯕꯤꯌꯣꯅ ꯍꯥꯏꯔꯝꯕꯅꯤ꯫ ꯑꯣꯖꯥ, ꯁꯨꯃꯥꯏꯅ ꯇꯧꯕ ꯁꯥꯔ, ꯁꯤ ꯄꯟꯕꯤꯌꯣ꯫ ꯑꯩꯅ ꯇꯁꯦꯡꯕꯗꯤ ꯅꯨꯡꯁꯤ ꯁꯩꯔꯣꯜ ꯁꯩꯊꯥꯒꯤ ꯀꯩꯅꯣꯁꯤ ꯑꯣꯖꯥ ꯄ꯭ꯔꯍ꯭ꯂꯥꯗꯒ ꯏꯕꯥꯅꯤꯅ ꯍꯥꯟꯅꯒꯤ ꯑꯩꯈꯣꯏꯒꯤ ꯃꯅꯤꯄꯨꯔ ꯂꯤꯇꯔꯦꯔꯤ ꯁꯣꯁꯥꯏꯇꯤꯒꯤ ꯅꯤꯡꯊꯝ ꯁꯩꯗꯤꯟꯁꯤ ꯂꯩꯖꯈ꯭ꯔꯦ꯫ ꯁꯤꯒꯤ ꯃꯊꯪꯗ ꯍꯥꯞꯆꯤꯜꯂꯛꯄ ꯑꯗꯨꯒꯨꯝꯕ ꯅꯨꯡꯁꯤ ꯁꯩꯔꯣꯜ ꯁꯩꯊꯥꯒꯤ ꯄ꯭ꯔꯣꯒ꯭ꯔꯥꯝꯁꯤꯅꯤ꯫ ꯃꯁꯤ ꯃꯍꯥꯛꯀ ꯑꯩꯒꯒꯤ ꯑꯄꯨꯟꯕ ꯕ꯭ꯔꯦꯟ ꯆꯥꯏꯜ ꯑꯃꯅꯤꯅ ꯍꯥꯏꯇꯥꯔꯦ꯫ ꯌꯥꯝ ꯃꯄꯨꯡ ꯐꯥꯔꯦ ꯉꯁꯤ, ꯑꯁꯨꯛꯀꯤ ꯃꯇꯤꯛ ꯅꯨꯡꯉꯥꯏꯖꯩ꯫ ꯑꯗꯨꯅ ꯍꯦꯛ ꯁꯤ ꯂꯣꯏꯁꯤꯟꯕꯁꯦ, ꯑꯩꯅ ꯁꯩꯔꯦꯡ ꯑꯃ ꯊꯤꯔꯒ ꯂꯣꯏꯁꯤꯟꯕꯁꯦ ꯇ꯭ꯔꯦꯗꯤꯁꯟꯗꯨꯅ ꯑꯗꯨꯝ ꯆꯠꯂꯒ ꯂꯥꯛꯑꯦꯕ꯫ ꯑꯩ ꯂꯣꯏꯁꯤꯜꯂꯒꯦ ꯍꯧꯖꯤꯛ ꯑꯗꯨꯝ꯫ ꯅꯨꯡꯁꯤꯕꯩꯅꯤꯅꯀꯣ꯫ ꯑꯗꯨꯅ ꯅꯨꯡꯁꯤꯕ ꯍꯥꯏꯕꯗꯤ ꯕꯨꯙꯨꯅꯤ꯫ ꯅꯨꯡꯁꯤꯕ ꯍꯥꯏꯕꯗꯤ ꯑꯄꯪꯕꯅꯤ꯫ ꯅꯨꯡꯁꯤꯕ ꯍꯥꯏꯕꯁꯤ ꯕꯣꯀꯥꯖꯥꯎꯅꯤ꯫ ꯅꯨꯡꯁꯤꯕ ꯍꯥꯏꯕꯗꯤ ꯄꯨꯖꯕꯅꯤ, ꯄꯣꯠꯂꯨꯝ꯫ ꯅꯨꯡꯁꯤꯕ ꯍꯥꯏꯕꯁꯤ ꯕꯨꯙꯨꯅꯤ꯫ ꯊꯃꯣꯏ ꯍꯥꯏꯕꯁꯤꯁꯨ ꯇꯣꯡꯁꯥꯅꯤ, ꯃꯁꯜꯅꯦꯕ꯫ ꯊꯃꯣꯏꯁꯨ ꯇꯣꯡꯁꯥꯅꯦꯕ꯫ ꯅꯨꯡꯁꯤꯕ ꯍꯥꯏꯕꯁꯤ ꯋꯥꯍꯩꯅꯦꯕ, ꯋꯥꯔꯤ ꯄꯔꯦꯡ, ꯋꯥꯈꯜꯒꯤ ꯄꯔꯦꯡꯅꯦ꯫ ꯊꯥꯖꯗꯦ, ꯅꯨꯡꯁꯤꯕꯕꯨ ꯁꯨꯛꯊꯥ ꯊꯥꯖꯗꯦ꯫ ꯅꯨꯃꯤꯠꯁꯨ ꯃꯩꯕꯨꯜꯅꯤ, ꯊꯥꯗꯨꯁꯨ ꯎꯐꯨꯜꯅꯤ꯫ ꯅꯨꯡꯒꯤ ꯁꯛꯇꯝꯕꯨ ꯊꯋꯥꯏ ꯄꯥꯟꯕ꯭ꯔꯣ? ꯅꯨꯡꯁꯤꯕ ꯁꯨꯞꯅꯒꯤ ꯃꯪꯂꯥꯟꯅꯤ, ꯃꯪꯂꯥꯟꯅꯤ ꯅꯪ꯫ ꯑꯗꯨꯕꯨ ꯅꯪꯒ ꯃꯤꯆꯥꯟꯅꯔꯕ ꯃꯤꯀꯨꯞꯇ ꯊꯥꯖꯕꯒꯤ ꯄꯜ ꯑꯗꯨ ꯅꯤꯡꯈꯥꯏꯈ꯭ꯔꯦ꯫ ꯅꯪꯒ ꯃꯤꯆꯥꯟꯅꯔꯕ ꯃꯤꯀꯨꯞꯇ ꯊꯥꯖꯕꯒꯤ ꯄꯜ ꯑꯗꯨ ꯅꯤꯡꯈꯥꯏꯈ꯭ꯔꯦ꯫ ꯊꯃꯣꯏ ꯊꯋꯥꯏ ꯄꯥꯜꯂꯛꯂꯦ, ꯋꯥꯍꯩꯁꯨ ꯈꯣꯟꯖꯦꯜ ꯊꯣꯛꯂꯛꯂꯦ꯫ ꯊꯥꯖꯩ, ꯑꯩ ꯅꯨꯡꯁꯤꯕꯕꯨ ꯊꯥꯖꯩ, ꯑꯩ ꯅꯪꯕꯨ ꯅꯨꯡꯁꯤ꯫ ꯁꯤꯅꯤ꯫ ꯑꯗꯨꯅ ꯇ꯭ꯔꯦꯗꯤꯁꯟ ꯃꯇꯨꯡ ꯏꯟꯅ ꯁꯤꯒꯤ ꯋꯥꯍꯩ ꯈꯔ ꯁꯩꯔꯦꯡ ꯃꯇꯦꯛꯁꯤꯃ ꯄꯥꯖꯔꯒ ꯑꯩ ꯂꯣꯏꯁꯤꯟꯖꯔꯒꯦ꯫ ꯃꯌꯥꯝ ꯄꯨꯝꯅꯃꯛ ꯂꯣꯏꯕ ꯐꯥꯎ ꯐꯝꯕꯤꯔꯤꯕ, ꯑꯗꯨꯒ ꯑꯩꯒꯤ ꯏꯌꯥꯝꯕ ꯉꯁꯥꯏꯗꯒꯤ ꯁꯨꯛꯂꯦꯞ ꯐꯝꯃꯤꯁꯦ ꯍꯟꯅ ꯍꯟꯅ ꯊꯥꯒꯠꯆꯔꯤ꯫ Thank you so much. ꯊꯥꯒꯠꯆꯔꯤ꯫ ꯏꯀꯥꯏ ꯈꯨꯝꯅꯖꯔꯤꯕ ꯉꯁꯤꯒꯤ ꯇꯧꯔꯛꯄ ꯄꯨꯝꯅꯃꯛ ꯅꯣꯡꯃꯥꯏꯊꯦꯝ ꯀꯤꯔꯟ ꯀꯨꯃꯥꯔ, ꯊꯧꯔꯝ ꯄꯨꯝꯕꯒꯤ ꯋꯥꯔꯣꯜ ꯊꯝꯕꯤꯔꯝꯕ ꯑꯃꯗꯤ ꯑꯔꯣꯏꯕ ꯐꯖꯔꯕ ꯁꯩꯔꯦꯡ ꯑꯃ ꯊꯝꯕꯤꯔꯝꯕ꯫ ꯉꯁꯤ ꯑꯔꯣꯏꯕꯗ ꯃꯌꯥꯝꯗ ꯌꯥꯝꯅ ꯁꯝꯕ ꯊꯥꯒꯠ ꯋꯥꯍꯩ ꯃꯇꯦꯛ ꯑꯃ ꯄꯤꯖꯒꯦ꯫ ꯉꯁꯤꯒꯤ ꯑꯁꯤꯒꯨꯝꯕ ꯅꯨꯡꯁꯤ ꯆꯦꯔꯣꯜ ꯁꯩꯊꯥ ꯑꯃꯁꯨꯡ ꯃꯥꯏꯀꯩ ꯃꯊꯦꯜ ꯁꯨꯕꯒꯤ ꯅꯨꯡꯁꯤ ꯁꯤꯠꯅ ꯎꯅꯥ ꯂꯦꯡꯂꯦ ꯍꯥꯏꯕ ꯂꯥꯏꯔꯤꯛ ꯑꯁꯤ ꯐꯣꯡꯕꯗ ꯃꯌꯥꯏ ꯇꯥꯡꯕꯜꯗ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯖꯥ ꯌꯨꯝꯂꯦꯝꯕꯝ ꯏꯕꯣꯝꯆꯥ, ꯑꯩꯈꯣꯏꯅ ꯍꯥꯏꯖꯔꯨꯕꯗ ꯍꯔꯥꯎ ꯍꯔꯥꯎ ꯌꯥꯕꯤꯔꯛꯇꯨꯅ ꯊꯦꯡꯕ ꯃꯇꯝꯁꯨ ꯐꯝꯕꯤꯕꯒꯤꯗꯃꯛꯇ ꯂꯤꯇꯔꯦꯔꯤ ꯁꯣꯁꯥꯏꯇꯤ ꯃꯥꯏꯀꯩꯗꯒꯤ ꯁꯤꯡꯉꯝꯗ꯭ꯔꯕ ꯂꯃꯟ ꯇꯣꯜꯂꯦꯅ ꯈꯟꯖꯕꯒ ꯂꯣꯏꯅꯅ ꯍꯟꯅ ꯍꯟꯅ ꯊꯥꯒꯠꯄ ꯐꯣꯡꯗꯣꯛꯆꯔꯤ꯫ ꯑꯗꯨꯒ ꯉꯁꯤꯒꯤ ꯃꯌꯥꯏ ꯇꯥꯡꯕ ꯊꯧꯔꯝ ꯃꯄꯨ ꯑꯣꯏꯕꯤꯔꯤꯕ ꯏꯀꯥꯏ ꯈꯨꯝꯅꯖꯔꯤꯕ ꯅꯣꯡꯃꯥꯏꯊꯦꯝ ꯀꯤꯔꯟ ꯀꯨꯃꯥꯔ ꯁꯤꯡ, ꯃꯅꯤꯄꯨꯔ ꯂꯤꯇꯔꯦꯔꯤ ꯁꯣꯁꯥꯏꯇꯤꯒꯤꯁꯨ ꯄ꯭ꯔꯁꯤꯗꯦꯟꯠꯒꯤ ꯄꯣꯛꯐꯝꯗ ꯂꯣꯏꯐꯥꯎ ꯐꯝꯕꯤꯕ ꯊꯧꯔꯝ ꯑꯁꯤ ꯃꯥꯏ ꯄꯥꯛꯅ ꯁꯤꯟꯕꯤꯕꯒꯤꯗꯃꯛ ꯂꯤꯇꯔꯦꯔꯤ ꯁꯣꯁꯥꯏꯇꯤ ꯃꯥꯏꯀꯩꯗꯒꯤ ꯊꯥꯒꯠꯄ ꯐꯣꯡꯗꯣꯛꯆꯔꯤ꯫ ꯑꯗꯨꯒ ꯉꯁꯤ ꯀꯦꯟꯗ꯭ꯔꯅ ꯐꯣꯡꯂꯤꯕ ꯅꯨꯡꯁꯤꯠ ꯁꯤꯠꯇꯅ ꯎꯅꯥ ꯂꯦꯡꯂꯦ ꯍꯥꯏꯕ ꯂꯥꯏꯔꯤꯛ ꯑꯁꯤ ꯃꯁꯛ ꯇꯥꯛꯄꯤꯔꯝꯕ ꯍꯧꯖꯤꯛꯇꯤ ꯍꯟꯕꯤꯈ꯭ꯔꯕ ꯑꯣꯖꯥ ꯁꯅꯥꯇꯣꯝꯕꯕꯨꯁꯨ ꯁꯣꯁꯥꯏꯇꯤ ꯑꯁꯤ ꯃꯥꯏꯀꯩꯗꯒꯤ ꯊꯥꯒꯠꯄ ꯐꯣꯡꯗꯣꯛꯆꯔꯤ꯫ ꯂꯣꯏꯅꯅ ꯉꯁꯤꯒꯤ ꯂꯥꯏꯔꯤꯛ ꯑꯁꯤꯒꯤ ꯑꯏꯕ ꯀꯦꯟꯗ꯭ꯔ ꯊꯤꯟꯁꯨꯕꯕꯨ ꯃꯅꯤꯄꯨꯔ ꯂꯤꯇꯔꯦꯔꯤ ꯁꯣꯁꯥꯏꯇꯤꯒꯤ ꯂꯥꯏꯔꯤꯛꯀꯤ ꯄꯨꯀꯩꯗ ꯑꯁꯤꯒꯨꯝꯕ ꯅꯨꯡꯁꯤꯠ ꯁꯤꯠꯇꯅ ꯎꯅꯥ ꯂꯦꯡꯂꯦ ꯍꯥꯏꯕ ꯕꯪꯂꯥ ꯃꯌꯦꯛꯀꯤ ꯂꯥꯏꯔꯤꯛ ꯑꯃꯒ ꯃꯩꯇꯩ ꯃꯌꯦꯛꯀꯤ ꯂꯥꯏꯔꯤꯛ ꯑꯃꯒ ꯂꯥꯏꯔꯤꯛ ꯑꯅꯤ ꯍꯥꯞꯆꯤꯟꯕꯤꯗꯨꯅ ꯑꯁꯤꯒꯨꯝꯕ ꯑꯩꯈꯣꯏꯒꯤ ꯂꯥꯏꯔꯤꯛꯀꯤ ꯄꯨꯀꯩ ꯑꯁꯤ ꯆꯥꯎꯊꯣꯛꯍꯟꯕꯤꯕꯒꯤꯗꯃꯛꯇꯁꯨ ꯑꯩ ꯃꯁꯤꯕꯨꯁꯨ ꯁꯣꯁꯥꯏꯇꯤ ꯃꯥꯏꯀꯩ ꯊꯥꯒꯠꯄ ꯐꯣꯡꯗꯣꯛꯆꯔꯤ꯫ ꯂꯣꯏꯅꯅ ꯁꯤꯒꯤ ꯑꯁꯤꯒꯨꯝꯕ ꯊꯧꯔꯝ ꯑꯁꯤꯕꯨ ꯌꯥꯎꯕꯤꯗꯨꯅ, ꯁꯩꯔꯦꯡ ꯁꯩꯖꯦꯟꯗ ꯌꯥꯎꯕꯤꯗꯨꯅ ꯊꯧꯔꯝ ꯃꯄꯨꯡ ꯐꯥꯍꯜꯂꯝꯕ ꯑꯔꯥꯞꯄꯗꯒꯤ ꯂꯥꯛꯄꯤꯕ, ꯌꯥꯝ ꯂꯥꯞꯄꯗ ꯂꯥꯛꯏ, ꯃꯣꯏꯔꯥꯡꯗꯩꯒ ꯑꯊꯦꯡꯕꯗ ꯊꯤꯈꯤꯕ, ꯑꯗꯨꯒ ꯁꯩꯔꯦꯡꯕꯨ ꯄꯥꯝꯕꯤꯕꯁꯤꯡ, ꯑꯗꯨꯒ ꯂꯤꯇꯔꯦꯔꯤ ꯑꯣꯔꯒꯅꯥꯏꯖꯦꯁꯟꯒꯤ ꯁꯦꯀ꯭ꯔꯦꯇꯔꯤꯁꯤꯡ, ꯊꯧ ꯄꯨꯕꯁꯤꯡ ꯃꯌꯥꯝ ꯂꯥꯛꯄꯤꯔꯝꯕ ꯈꯨꯗꯤꯡꯃꯛꯄꯨꯁꯨ ꯁꯨꯞꯆꯤꯜꯂꯒ ꯃꯅꯤꯄꯨꯔ ꯂꯤꯇꯔꯦꯔꯤ ꯁꯣꯁꯥꯏꯇꯤꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯑꯗꯨꯒ ꯉꯁꯥꯏ ꯍꯧꯕꯗꯒꯤ ꯍꯧꯖꯤꯛ ꯐꯥꯎꯕ ꯑꯩꯈꯣꯏꯒꯤ ꯄ꯭ꯔꯣꯒ꯭ꯔꯥꯝꯁꯤꯕꯨ ꯀꯣꯚꯔꯦꯖ ꯇꯧꯕꯤꯔꯤꯕ ꯎꯠꯇꯝ ꯀꯨꯃꯥꯔ, ꯑꯩ ꯏꯅꯥꯎ ꯎꯠꯇꯝ ꯀꯨꯃꯥꯔꯕꯨꯁꯨ ꯍꯟꯅ ꯍꯟꯅ ꯊꯥꯒꯠꯄ ꯐꯣꯡꯗꯣꯛꯆꯔꯤ꯫ ꯑꯗꯨꯅ ꯑꯃꯨꯛ ꯍꯟꯅ ꯄꯨꯝꯅꯃꯛꯄꯨ ꯈꯨꯔꯨꯝꯖꯔꯒ, ꯉꯁꯤꯒꯤ ꯑꯁꯤꯒꯨꯝꯕ ꯊꯧꯔꯝ ꯑꯁꯤ ꯄꯥꯡꯊꯣꯛꯄꯗ ꯑꯌꯥꯕ ꯄꯤꯕꯤꯔꯤꯕ ꯃꯅꯤꯄꯨꯔ ꯍꯤꯟꯗꯤ ꯄꯔꯤꯁꯠꯀꯤ ꯑꯣꯊꯣꯔꯤꯇꯤꯕꯨꯁꯨ ꯃꯅꯤꯄꯨꯔ ꯂꯤꯇꯔꯦꯔꯤ ꯁꯣꯁꯥꯏꯇꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫ ꯄꯨꯝꯅꯃꯛꯄꯨ ꯑꯃꯨꯛ ꯍꯟꯅ ꯈꯨꯔꯨꯝꯖꯔꯤ꯫ ꯑꯗꯨꯒ ꯉꯁꯤꯒꯤ ꯊꯧꯔꯝ ꯃꯄꯨꯒꯤ ꯑꯌꯥꯕ ꯂꯧꯖꯔꯒ ꯉꯁꯤꯒꯤꯗꯤ ꯊꯧꯔꯝ ꯑꯁꯤ ꯃꯇꯥꯡ ꯑꯁꯤꯗ ꯂꯣꯏꯁꯤꯟꯖꯔꯦ ꯍꯥꯏꯅ ꯂꯥꯎꯊꯣꯛꯆꯔꯤ꯫